ꯀꯅꯥꯒꯨꯝꯕ ꯑꯃꯅ ꯀꯧꯔꯛꯈꯤ꯫ ꯆꯅꯨꯁꯨ ꯊꯥꯡꯂꯝꯕ ꯈꯣꯡꯊꯥꯡꯗꯣ ꯆꯞ ꯂꯦꯞꯇꯨꯅ ꯇꯨꯡ ꯍꯟꯅ ꯌꯦꯡꯂꯛꯏ꯫ ꯄꯥꯔꯤ ꯍꯥꯊꯨ ꯍꯥꯊꯨ ꯆꯅꯨ ꯇꯝꯅ ꯆꯪꯂꯛꯏ꯫ "ꯄꯥꯔꯤ!" ꯄꯥꯔꯤ ꯆꯪꯁꯤꯜꯂꯛꯇꯨꯅ ꯕꯦꯒꯇꯒꯤ ꯍꯩꯅꯧ ꯃꯌꯣꯝꯗꯣ ꯂꯧꯊꯣꯔꯒ ꯄꯤꯔꯛꯏ꯫ "ꯁꯦ, ꯍꯩꯅꯧ ꯍꯥꯏꯕꯗꯣ꯫" ꯄꯤꯔꯝꯗꯨꯅ ꯆꯠꯈꯤꯒꯦ ꯇꯧꯏ꯫ "ꯄꯥꯔꯤ, ꯏꯕꯥꯅꯤ ꯐ꯭ꯔꯦꯟ ꯑꯣꯏꯁꯤ꯫" ꯆꯅꯨꯒꯤ ꯋꯥꯍꯩꯗꯨꯗ ꯉꯛꯅ ꯌꯦꯡꯂꯛꯏ꯫ "ꯀꯩꯕꯣ?" "ꯑꯩꯁꯨ ꯃꯔꯨꯞ ꯑꯃ ꯊꯝꯃꯨ ꯍꯥꯏꯌꯦ꯫ ꯉꯁꯤꯕꯣ ꯃꯔꯨꯞ ꯑꯃꯒꯤ ꯃꯒꯨꯟ ꯈꯪꯂꯛꯇ꯭ꯔꯤ꯫ ꯑꯗꯨꯕꯨ ꯕꯕꯥꯅ ꯇꯥꯛꯄꯤꯔꯤ꯫ ꯑꯩꯁꯨ ꯃꯔꯨꯞ ꯑꯁꯦꯡꯕ ꯊꯝꯕꯗꯣ ꯄꯥꯝꯃꯤ꯫ ꯅꯪ ꯑꯣꯏꯔꯁꯤ꯫" ꯄꯥꯔꯤꯗꯤ ꯀꯔꯤꯁꯨ ꯈꯨꯝꯗ ꯃꯨꯟꯅ ꯌꯦꯡꯂꯛꯏ꯫ "ꯇꯤꯅꯥꯒ ꯅꯕꯥꯅꯤꯒ ꯑꯃ ꯈꯟꯕꯅꯦ, ꯅꯪ ꯇꯥꯔꯦ꯫" "ꯑꯩ ꯀꯃꯥꯏꯅ?" "ꯈꯣꯡꯌꯦꯠꯅ ꯅꯪꯒꯤ, ꯑꯣꯏꯅ ꯇꯤꯅꯥ꯫ ꯈꯣꯡꯊꯥꯡ ꯂꯦꯞꯄꯗ ꯁꯣꯟꯕ ꯃꯤꯡꯗꯣ ꯑꯣꯏꯅꯤꯅ ꯂꯥꯛꯄꯅꯤ꯫ ꯄꯥꯔꯤ ꯍꯦꯛ ꯍꯥꯏꯕꯒ ꯂꯦꯞꯄꯤ꯫ ꯀꯧꯕꯁꯨ ꯅꯪꯅ ꯀꯧꯔꯤ꯫ ꯑꯗꯨꯅ ꯅꯪ ꯇꯥꯔꯦ꯫" ꯆꯅꯨꯒꯤ ꯏꯄꯪ ꯄꯪꯅ ꯉꯥꯡꯂꯛꯏꯕ ꯃꯇꯧꯗꯨꯗ ꯅꯣꯛꯐꯦꯠ ꯇꯧꯔꯛꯏ꯫ "ꯑꯁꯦꯡꯕꯅꯤ, ꯌꯥꯗ꯭ꯔꯗꯤ ꯆꯠꯂꯒꯦ꯫" "ꯉꯥꯏꯈꯨ, ꯇꯤꯟꯅꯕ ꯂꯣꯏꯅꯕꯕꯨ ꯀꯔꯤꯒꯤ ꯌꯥꯔꯣꯏꯗꯣꯏꯅꯣ? ꯑꯩꯗ ꯅꯠꯇꯦ, ꯇꯤꯅꯥꯁꯨ ꯂꯣꯏꯅꯧ꯫ ꯑꯩꯗꯤ ꯅꯪꯒ ꯀ꯭ꯂꯥꯁ ꯄꯨꯟꯕꯁꯨ ꯅꯠꯇꯦ꯫ ꯇꯤꯅꯥꯗꯤ ꯄꯨꯟꯕ꯭ꯔꯣ?" "ꯉꯔꯥꯡ ꯂꯣꯏꯅꯁꯦ ꯍꯥꯏꯔꯛꯏ꯫" "ꯑꯗꯨꯅꯤ, ꯃꯗꯨꯗ ꯅꯪꯁꯨ ꯅꯨꯡꯉꯥꯏꯔꯛꯀꯅꯤ, ꯅꯠꯇ꯭ꯔꯗꯤ ꯅꯊꯟꯇ ꯕꯣꯔꯤꯡ ꯆꯨꯔꯛꯀꯅꯤ꯫" "Thank you." Chanu ꯊꯋꯥ ꯁꯥꯗ ꯆꯠꯈꯤ꯫ ꯄꯥꯔꯤ ꯅꯣꯛꯐꯦꯠ ꯇꯧꯖ, "ꯃꯁꯤꯕꯨ ꯑꯣꯟꯊꯣꯛꯅꯁꯨ ꯆꯪꯈ꯭ꯔꯦꯗ, ꯄꯪꯖꯕꯤꯁꯨ ꯃꯥꯜꯂꯤ꯫" ꯈꯥꯕ ꯅꯤꯡꯁꯤꯡꯂꯛꯇꯨꯅ ꯅꯨꯡꯉꯥꯏꯇꯅ ꯑꯃꯨꯛ ꯁꯣꯜꯂꯤ꯫ "ꯁꯤꯕꯨ ꯀꯔꯤꯒꯨꯝꯕ ꯈꯥꯕꯒ ꯈꯪꯅꯈ꯭ꯔꯕ ꯀꯔꯤ ꯑꯣꯏꯕ? ꯈꯥꯕꯒꯤ ꯃꯑꯣꯡ ꯃꯇꯧꯗꯨꯒ ꯆꯅꯨꯒꯤ ꯃꯑꯣꯡꯁꯤꯒ꯫" ꯃꯊꯟꯇ ꯑꯉꯛꯄ ꯄꯣꯛꯆꯩ꯫ "ꯀꯔꯤꯒꯤꯅꯣ ꯑꯩꯅ ꯆꯅꯨꯒꯤꯗꯃꯛꯇ ꯋꯥꯔꯛꯂꯤꯕꯁꯤꯅ?" ꯅꯨꯃꯤꯠ ꯈꯔꯅꯤꯗꯤ ꯍꯧꯖꯤꯟꯈꯤ꯫ ꯈꯥꯕꯗꯤ ꯅꯣꯡꯃ ꯅꯣꯡꯃꯒꯤ ꯆꯅꯨꯕꯨ ꯅꯨꯡꯁꯤꯕ ꯁꯨꯝ ꯍꯦꯜꯂꯛꯏ꯫ ꯅꯥꯀꯜ ꯑꯃꯗꯅ ꯄꯥꯔꯤ ꯑꯃꯗꯤ ꯆꯅꯨ ꯃꯔꯨꯞ ꯑꯃꯒꯨꯝ ꯂꯣꯏꯅꯖꯔꯤ꯫ ꯇꯤꯅꯥꯁꯨ ꯆꯅꯨꯒꯤ ꯃꯒꯨꯟ ꯈꯪꯕꯗꯒꯤ ꯅꯨꯡꯁꯤꯅ ꯂꯣꯏꯅꯕꯤ꯫ ꯆꯅꯨꯗꯨ ꯃꯄꯥꯒꯤ ꯃꯅꯥꯛꯇ ꯆꯪꯂꯛꯑꯒ, "ꯄꯄꯥ!" "ꯏꯆꯥ ꯊꯣꯏꯕꯤ, ꯀꯩꯗꯧꯔꯦ?" ꯅꯥꯒꯦꯠꯇ ꯌꯦꯡꯗꯨꯅ, "ꯃꯃꯥꯗꯤ?" "ꯂꯩꯇꯦ, ꯊꯕꯛ ꯂꯣꯏꯁꯤꯜꯂꯝꯅꯤ꯫ ꯂꯥꯛꯑꯣ, ꯂꯥꯛꯑꯣ, ꯆꯪꯉꯛꯑꯣ꯫" ꯃꯄꯥꯒꯤ ꯃꯅꯥꯛꯇ ꯆꯪꯗꯨꯅ ꯐꯝꯊꯩ꯫ "ꯀꯩ ꯍꯥꯏꯅꯤꯡꯒꯦ ꯏꯆꯥꯕꯣ?" "ꯄꯄꯥ, ꯑꯩꯅꯦꯀꯣ, ꯑꯩ ꯃꯔꯨꯞ ꯑꯅꯤ ꯂꯩꯔꯤ꯫" "ꯀꯅꯥ ꯀꯅꯥꯅꯣꯅꯦ?" ꯆꯅꯨ ꯇꯞꯂꯞꯅ, "ꯃꯃꯥꯗꯗꯤ ꯍꯥꯏꯒꯅꯨꯀꯣ, ꯃꯃꯥꯅ ꯑꯃꯨꯛ ꯁꯥꯎꯅꯤꯕ꯫" "ꯍꯥꯏꯔꯣꯏꯅꯦ, ꯍꯥꯏꯔꯣꯏꯅꯦ꯫" "ꯑꯗꯨꯔꯣ, ꯇꯤꯅꯥ ꯑꯃꯗꯤ ꯄꯥꯔꯤ꯫" ꯄꯥꯔꯤ, ꯑꯗꯨꯗꯤ ꯅꯨꯄꯥ꯫ ꯑꯦ, ꯄꯄꯥꯅ ꯅꯨꯄꯥꯁꯨ ꯇꯤꯟꯅꯕ ꯌꯥꯏ ꯍꯥꯏꯗꯨꯗꯤ꯫ ꯍꯣꯏꯅꯦ, ꯍꯣꯏꯅꯦ, ꯍꯥꯏꯈꯤꯅꯦ꯫ ꯄꯄꯥ, ꯇꯤꯅꯥꯗꯣ ꯌꯥꯝ ꯐꯩꯌꯦ, ꯑꯩꯒꯤ ꯅꯥꯛꯇ ꯑꯗꯨꯝ ꯂꯩꯕꯤ꯫ ꯑꯗꯨꯒ ꯄꯥꯔꯤꯁꯨꯀꯣ, ꯑꯩꯒꯤ ꯈꯪꯗꯕ ꯑꯗꯨꯝ ꯇꯥꯛꯄꯤ꯫ ꯃꯥꯗꯤ ꯁꯦꯅꯤꯌꯔꯅꯦ, ꯍꯟꯗꯛ ꯂꯣꯏꯗꯣꯔꯦ꯫ ꯑꯗꯣ ꯄꯄꯥ, ꯃꯣꯏꯒ ꯅꯣꯡꯃ ꯈꯪꯅꯧꯋꯣ꯫ ꯈꯪꯅꯒꯦ, ꯈꯪꯅꯒꯦ꯫ ꯃꯥꯡꯂꯩ ꯁꯥꯟꯅꯔꯤꯕ ꯋꯥꯔꯤꯁꯤꯡꯗꯣ ꯇꯥꯔꯗꯨꯅ, "ꯆꯅꯨ!" ꯁꯥꯎꯅ ꯂꯥꯎꯔꯗꯨꯅ ꯆꯪꯂꯛꯏ꯫ ꯆꯅꯨ ꯃꯃꯥꯒꯤ ꯃꯇꯧꯗꯨꯗ ꯀꯤꯔꯞ ꯃꯄꯥꯒꯤ ꯇꯨꯡꯗ ꯂꯣꯠꯂꯤ꯫ "ꯅꯪꯕꯨ ꯃꯃꯥꯅ ꯀꯩ ꯍꯥꯏꯒꯦ? ꯅꯪꯒꯤ ꯀꯔꯤ ꯋꯥꯠꯍꯟꯒꯦ?" "ꯃꯥꯡꯂꯦ, ꯁꯤꯗ ꯆꯅꯨꯅ ꯀꯔꯤ ꯑꯀꯥꯏꯕꯅꯣ ꯇꯧꯔꯤꯕꯁꯦ? ꯑꯉꯥꯡꯁꯤꯅ ꯑꯀꯥꯏꯕ ꯀꯔꯤꯁꯨ ꯇꯧꯗꯦꯀꯣ꯫ ꯅꯪꯒꯤꯗꯤ ꯅꯪꯒꯤ ꯂꯥꯏꯐꯇ ꯃꯔꯨꯞ ꯍꯥꯏꯕꯗꯣ ꯂꯩꯔꯛꯇꯕ꯭ꯔꯣ, ꯍꯥ? ꯍꯧꯖꯤꯛꯐꯥꯎ ꯅꯁꯨꯡ ꯅꯃꯥꯟꯅꯕꯤꯒ ꯅꯠꯇ꯭ꯔꯣ ꯄꯥꯎ ꯐꯥꯎꯅꯔꯤꯕꯗꯣ?" ꯃꯥꯡꯂꯦ ꯃꯆꯥꯗ ꯑꯣꯟꯁꯤꯜꯂꯤ꯫ "ꯆꯠꯂꯣ, ꯅꯊꯧ ꯇꯧꯔꯨꯆꯣ꯫" ꯆꯅꯨ ꯀꯥꯗꯒꯤ ꯇꯨꯃꯤꯟ ꯊꯣꯛꯂꯛꯇꯨꯅ ꯊꯣꯡꯖꯤꯟꯗ ꯂꯦꯞꯄꯤ꯫ "ꯑꯗꯨꯒ ꯄꯥꯔꯤ ꯍꯥꯏꯗꯨꯅ ꯀꯅꯥ? ꯅꯨꯄꯥꯒ ꯅꯨꯄꯤꯒ ꯀꯩꯅꯨꯡꯗꯅꯦ ꯃꯔꯨꯞ ꯑꯣꯏꯕ ꯌꯥꯔꯣꯏ꯫ ꯈꯤꯇꯪ ꯀ꯭ꯂꯣꯁ ꯑꯣꯏꯁꯤꯟꯅꯕꯗ ꯑꯃꯅ ꯑꯃꯕꯨꯅꯦ ꯅꯨꯡꯁꯤꯕ ꯄꯣꯛꯂꯛꯀꯅꯤ꯫" ꯖꯣꯏꯅ, "ꯐꯕꯨ ꯐꯔꯗꯤꯅꯦ ꯄꯨꯝꯅꯃꯛ ꯑꯀꯥꯏꯕ ꯀꯔꯤꯁꯨ ꯂꯩꯇꯦ꯫ ꯄꯥꯈꯪ ꯂꯩꯁꯥ ꯉꯥꯛꯇꯅꯤ꯫ ꯅꯪ ꯑꯩꯁꯨ ꯀꯣꯂꯦꯖ ꯂꯥꯏꯐꯇ ꯊꯦꯡꯅꯔꯛꯈꯤꯕ ꯅꯠꯇ꯭ꯔꯣ? ꯃꯁꯤꯗ ꯀꯔꯤ ꯑꯀꯥꯏꯕꯅꯣ? ꯉꯁꯤꯐꯥꯎ ꯅꯪꯅ ꯑꯣꯠꯄ ꯅꯩꯕ ꯇꯧꯈ꯭ꯔꯕꯣ? ꯄꯨꯝꯅꯃꯛ ꯃꯣꯏ ꯕꯥꯒꯨꯝꯕ ꯅꯠꯇꯦ꯫ ꯃꯈꯣꯏ ꯀꯅꯥꯅꯣ ꯈꯪꯕ꯭ꯔꯣ? ꯂꯣꯏꯅꯔꯒꯗ ꯀꯅꯥꯅꯣ ꯀꯔꯤꯅꯣ ꯈꯪꯒꯗꯕꯅꯤ꯫ ꯂꯣꯏꯅꯗꯅ ꯃꯤ ꯑꯃꯒꯤ ꯃꯒꯨꯟ ꯂꯦꯞꯀꯅꯨ꯫ ꯉꯥꯏꯈꯣ, ꯏꯆꯥꯁꯦ ꯃꯌꯨꯝ ꯃꯀꯩ ꯄꯥꯜꯍꯟꯗꯅ ꯑꯗꯨꯝ ꯊꯝꯂꯁꯦ ꯍꯥꯏꯕ꯭ꯔꯣ?" ꯆꯅꯨꯗꯤ ꯇꯧꯔꯤꯕ ꯃꯇꯧꯗꯣ ꯃꯨꯟꯅ ꯌꯦꯡꯂꯤ꯫ "ꯃꯇꯥꯡ ꯃꯇꯝ ꯆꯥꯔꯒ ꯑꯩꯈꯣꯏꯅ ꯊꯤꯅꯤ꯫" "ꯍꯩ, ꯅꯪꯒꯤ ꯀꯣꯛꯇꯣ 80ꯒꯤ ꯀꯣꯛꯅꯤ꯫ ꯊꯥꯏꯅ ꯆꯥꯎꯈꯠꯄꯒꯤ ꯃꯉꯥꯜ ꯂꯩꯇ꯭ꯔꯕ ꯃꯇꯝꯒꯤ ꯀꯣꯛꯅꯤ꯫ ꯅꯨꯄꯥꯗꯨꯅ ꯏꯆꯥꯕꯨ ꯂꯨꯅ ꯇꯧꯕꯤꯅꯤ ꯈꯪꯂꯕ꯭ꯔꯣ? ꯅꯆꯥꯁꯤꯁꯨ ꯅꯪꯅ ꯄꯪꯕ ꯌꯥꯕ ꯃꯈꯩ ꯄꯪꯍꯜꯂꯦꯗꯅ꯫" "ꯃꯣꯏ ꯕꯥ, ꯑꯩꯅ ꯇꯧꯔꯤꯕꯁꯤ ꯏꯆꯥꯒꯤꯗꯃꯛꯇꯅꯤ꯫" "ꯍꯩ, ꯃꯪꯂꯦ, ꯇꯥꯅꯤꯡꯗꯦ꯫ ꯑꯩꯁꯨꯅꯦ ꯑꯁꯨꯝ ꯐꯔꯛꯀꯗ꯭ꯔꯥ ꯈꯟꯅ ꯇꯥꯔꯒ ꯂꯥꯛꯄꯅꯤ꯫ ꯁꯤꯗ ꯍꯦꯟꯖꯟꯈ꯭ꯔꯗꯤ ꯅꯆꯥꯁꯦ ꯐꯤꯕꯝ ꯇꯥꯔꯔꯣꯏ꯫ ꯑꯄꯪꯕ ꯃꯤꯁꯦ ꯃꯤꯒꯤ ꯁꯥꯟꯅꯐꯝꯅꯤ, ꯃꯁꯤ ꯀꯥꯎꯒꯅꯨ꯫ ꯑꯗꯨꯒ ꯀꯔꯤ, ꯄꯥꯔꯤ ꯍꯥꯏꯕ꯭ꯔꯥ? ꯃꯗꯨꯅꯕꯨ ꯐꯔꯕꯗꯤ ꯃꯈꯣꯏ ꯑꯅꯤ ꯅꯨꯡꯁꯤꯅꯈꯤꯕꯗ ꯑꯀꯥꯏꯕ ꯂꯩꯇꯦ꯫" ꯆꯅꯨꯗꯣ ꯃꯄꯥꯒꯤ ꯋꯥꯗꯣ ꯇꯥꯔꯒ ꯃꯣꯃꯣꯟ ꯅꯣꯛꯅ ꯃꯃꯥꯏꯗ ꯂꯩꯗꯨꯅ ꯊꯣꯛꯈꯤ꯫ "ꯃꯣꯏ ꯕꯥ, ꯀꯔꯤꯅꯣ ꯄꯨꯝꯅꯃꯛ ꯀꯥꯎꯔꯕ꯭ꯔꯣ? ꯊꯣꯛꯈꯤꯕ ꯊꯧꯗꯣꯛ ꯄꯨꯝꯕꯗꯣ? ꯑꯩꯁꯨ ꯏꯆꯥꯁꯦ ꯃꯇꯝꯒꯤ ꯃꯤꯅꯣꯛ ꯐꯪꯍꯟꯅꯤꯡꯗꯕ ꯅꯠꯇꯦ꯫ ꯅꯨꯡꯉꯥꯏꯕ ꯄꯨꯝꯕ ꯏꯆꯥꯗ ꯈꯨꯠꯁꯤꯟꯅꯅꯤꯡꯏ꯫ ꯑꯗꯨꯕꯨ ꯑꯩ ꯃꯃꯥꯅꯦ꯫ ꯑꯃꯨꯛ ꯍꯟꯅ ꯑꯩ ꯆꯅꯨꯗꯒꯤ ꯂꯥꯞꯄ ꯉꯝꯂꯣꯏꯌꯦ꯫ ꯊꯧꯗꯣꯛ ꯄꯨꯝꯕ ꯉꯁꯤꯁꯨ ꯃꯤꯃꯥꯡꯗ ꯊꯣꯛꯂꯤꯌꯦ꯫ ꯀꯔꯤꯒꯤꯅꯣ ꯃꯣꯏ ꯕꯥꯅ ꯀꯩꯁꯨ ꯈꯟꯗ꯭ꯔꯤꯕꯁꯤꯕꯣ?" "ꯍꯩ, ꯑꯩ ꯄꯨꯝꯅꯃꯛ ꯀꯥꯎꯗꯦꯅꯦ꯫ ꯑꯩꯁꯨ ꯆꯅꯨꯒꯤ ꯃꯄꯥꯅꯤ꯫ ꯑꯗꯨꯕꯨ ꯃꯪꯂꯥꯛꯅꯒꯅꯤ ꯀꯤꯅ ꯑꯩꯈꯣꯏꯅ ꯇꯨꯝꯗꯕ ꯌꯥꯕ꯭ꯔꯣ? ꯂꯥꯟꯐꯝꯗ ꯁꯤꯒꯅꯤ ꯀꯤꯗꯅ ꯂꯥꯟ ꯆꯪꯗꯕ ꯌꯥꯒꯗ꯭ꯔꯣ? ꯑꯩꯈꯣꯏ ꯂꯩꯔꯤꯁꯤꯗꯤ, ꯑꯩꯈꯣꯏꯒꯤ ꯏꯆꯥ ꯀꯩꯁꯨ ꯇꯧꯔꯣꯏ꯫" "ꯋꯥꯍꯩ ꯑꯗꯨꯃꯛ ꯍꯥꯏꯈꯤꯕ, ꯑꯗꯨꯕꯨ ꯀꯔꯤ ꯑꯣꯏꯈꯤꯒꯦ?" ꯖꯣꯏ ꯃꯥꯡꯂꯦꯒꯤ ꯃꯈꯨꯠꯇ ꯄꯥꯏꯔꯛꯏ꯫ "ꯃꯥꯡꯂꯦ, ꯃꯗꯨꯗꯤ ꯏꯁꯣꯔꯒꯤ ꯃꯈꯨꯠꯇ ꯂꯩꯈꯤ꯫ ꯑꯩꯈꯣꯏꯒꯤ ꯂꯥꯏꯕꯛ ꯏꯁꯣꯔꯅ ꯁꯦꯝꯕꯤꯕꯅꯤ꯫ ꯑꯗꯨꯕꯨ ꯆꯅꯨꯒꯤ ꯂꯥꯏꯕꯛꯇꯤ ꯑꯩꯅ ꯁꯦꯝꯒꯅꯤ꯫ ꯅꯠꯇꯦ, ꯅꯪꯕꯨ ꯅꯆꯥꯅꯨꯄꯤꯁꯤꯒꯤ ꯃꯥꯏꯊꯣꯡꯗ ꯑꯃꯨꯛꯇꯗꯤ ꯌꯦꯡꯂꯨꯆꯣ, ꯀꯔꯤ ꯃꯃꯤ ꯇꯥꯔꯤꯒꯦ ꯍꯥꯏꯗꯅ꯫" ꯃꯥꯡꯂꯦ ꯇꯨꯃꯤꯟ ꯂꯩ꯫ ꯃꯥꯁꯨ ꯃꯃꯥꯟꯅꯕꯤ ꯀꯌꯥꯅ ꯍꯔꯥꯎ ꯀꯨꯝꯍꯩ ꯃꯇꯝꯗ ꯀꯣꯏꯔꯤ ꯂꯥꯡꯂꯤ, ꯊꯥꯕꯜ ꯆꯣꯡꯂꯤ꯫ ꯑꯗꯨꯒ ꯆꯅꯨꯅ ꯀꯔꯤ? ꯆꯅꯨꯅ ꯐꯃꯨꯡꯗ꯫ ꯃꯥꯁꯨ ꯃꯃꯥꯟꯅꯕꯤꯅ ꯐꯣꯟ ꯄꯥꯏꯔꯤ, ꯃꯥꯅ ꯀꯔꯤ? ꯃꯥꯅ ꯇꯤꯚꯤꯗ꯫ ꯍꯧꯖꯤꯛ ꯃꯇꯝꯗ ꯄꯤꯛꯇ ꯄꯤꯛꯂꯤꯕ ꯑꯉꯥꯡꯗꯣ ꯃꯃꯥꯅ ꯆꯥꯛ ꯏꯟꯕꯗ ꯐꯣꯟꯗ ꯔꯥꯏꯝꯁ ꯊꯥꯗꯨꯅꯅꯦ ꯆꯥꯛ ꯏꯜꯂꯤ꯫ ꯑꯗꯨꯒ ꯑꯩꯈꯣꯏꯒꯤ ꯆꯅꯨꯅ ꯐꯣꯟ ꯀꯔꯝꯅ ꯁꯤꯖꯤꯟꯅꯔꯝꯅꯤ ꯍꯥꯏꯕ ꯑꯗꯨꯐꯥꯎ ꯈꯪꯂꯝꯃꯣꯏ꯫ ꯖꯣꯏ ꯆꯥꯛꯅ ꯁꯣꯐꯥꯗꯨꯗ ꯐꯝꯊꯩ꯫ ꯊꯣꯡꯒꯥꯜꯁꯤꯗꯒꯤ ꯈꯣꯡꯀꯥꯞ ꯑꯃ ꯀꯥꯟꯊꯣꯛꯄꯗ ꯃꯥꯕꯨ ꯌꯨꯝꯁꯤꯗ ꯃꯊꯟ ꯂꯥꯛꯄ ꯉꯝꯒꯗ꯭ꯔꯣ? ꯈꯪꯗꯕ ꯃꯤꯅꯗꯤ ꯏꯆꯥꯁꯦ ꯑꯉꯥꯎꯕꯤꯅꯦꯕꯨ ꯍꯥꯏꯔꯅꯤ꯫ ꯌꯦꯡꯂꯛꯇꯨꯅ, "ꯃꯍꯥꯛꯁꯦ ꯏꯕꯥꯅꯤꯒꯤ ꯏꯆꯥꯅꯤꯅꯦ ꯃꯪꯂꯦ꯫ ꯌꯦꯡꯉꯨ, ꯃꯥꯅ ꯑꯩꯈꯣꯏ ꯅꯨꯡꯁꯤꯕꯅ ꯑꯩꯈꯣꯏꯅ ꯍꯥꯏꯕ ꯄꯨꯝꯕ ꯌꯥꯗꯨꯅ ꯃꯤꯅꯣꯛ ꯄꯨꯝꯕ ꯍꯨꯟꯗꯣꯛꯂꯤ꯫ ꯑꯗꯨꯅ ꯑꯩꯈꯣꯏꯅꯗꯤ ꯏꯆꯥꯒꯤ ꯃꯤꯅꯣꯛ ꯄꯤꯈ꯭ꯔꯕ꯭ꯔꯥ? ꯍꯥ? ꯃꯪꯂꯦ, ꯅꯪ ꯃꯨꯟꯅ ꯋꯥꯈꯜ ꯇꯧ꯫ ꯃꯁꯤꯒꯤ ꯐꯤꯕꯝꯁꯤꯗ ꯃꯌꯨꯝ ꯃꯀꯩ ꯄꯥꯜꯂꯁꯨ ꯏꯆꯥꯒꯤ ꯄꯤꯔꯥꯡ ꯅꯠꯇꯅ ꯅꯪ ꯑꯩ ꯀꯔꯤ ꯁꯨꯕ ꯐꯪꯂꯣꯏ꯫ ꯁꯣꯏꯔꯕꯅꯤ꯫ ꯑꯩꯈꯣꯏꯒꯤ ꯆꯅꯨ ꯄꯨꯝꯁꯣꯏ ꯁꯣꯏꯔꯕꯅꯤ꯫ ꯃꯁꯤꯗ ꯁꯔꯨꯛ ꯑꯍꯨꯝꯗꯪ ꯆꯨꯝꯊꯣꯛꯍꯧꯕ ꯉꯝꯕ꯭ꯔꯥ ꯌꯦꯡꯉꯨ꯫" ꯑꯩꯁꯨ ꯏꯆꯥꯒꯤ ꯃꯤꯅꯣꯛ ꯄꯤꯅꯤꯡꯏ꯫ ꯑꯗꯨꯕꯨ ꯊꯃꯣꯏꯁꯤꯗ ꯃꯤꯄꯥꯏꯕ ꯈꯛꯇꯅꯤ ꯄꯣꯛꯂꯤꯕ꯫ ꯈꯟꯊꯔꯨꯕꯗ ꯏꯆꯥꯒꯤ ꯁꯛꯇꯝꯁꯤꯗ ꯃꯤꯠꯁꯤꯗ ꯎꯔꯤꯕ꯫ ꯆꯅꯨꯁꯨ ꯐꯃꯨꯡꯗ ꯂꯣꯡꯅ ꯍꯤꯞꯆꯩ꯫ ꯄꯥꯔꯤꯒ ꯑꯩꯒꯁꯦ ꯃꯔꯨꯞꯇꯒꯤ ꯍꯦꯟꯕ ꯀꯔꯤ ꯃꯔꯤꯅꯣ? ꯁꯤꯗꯒꯤ ꯑꯍꯦꯟꯕ ꯃꯔꯤ ꯂꯩꯕ꯭ꯔꯥꯅꯦ? ꯃꯥꯕꯨ ꯑꯩꯒꯤ ꯂꯥꯏꯐ ꯍꯦꯔꯣ ꯑꯣꯏꯕ ꯌꯥꯕ꯭ꯔꯥꯅꯦ? ꯐꯨꯛ ꯍꯧꯒꯠꯇꯨꯅ ꯈꯣꯡꯒꯥꯏ ꯆꯜꯂꯒ ꯐꯝꯃꯛꯏ꯫ ꯃꯁꯛ ꯍꯥꯏꯔ ꯁꯥꯎꯠꯀꯤ ꯍꯦꯔꯣ ꯃꯥꯟꯈꯩꯅꯦ꯫ ꯃꯁꯛ ꯃꯎ ꯍꯥꯏꯔ ꯄꯨꯔꯥ ꯕꯥ ꯄ꯭ꯔꯚꯥꯁꯀꯨꯝꯕꯅꯤ꯫ ꯑꯩꯒꯤ ꯅꯨꯄꯥꯅꯤ ꯍꯥꯏꯕꯗ ꯏꯆꯣꯞꯇꯤ ꯆꯣꯞꯄꯣꯏꯁꯦ꯫ ꯃꯊꯟꯇ ꯏꯀꯥꯏꯅ ꯑꯃꯨꯛ ꯅꯣꯛꯆꯩ꯫ ꯑꯣꯏꯃꯥ, ꯑꯩꯁꯦ ꯌꯥꯝ ꯈꯠꯂꯦ ꯍꯥꯏꯕ꯫ ꯃꯆꯤꯟꯅ ꯈꯨꯝꯗꯨꯅ ꯑꯃꯨꯛ ꯅꯣꯛꯏ꯫ ꯑꯩꯒꯤꯗꯤ ꯃꯣꯏ ꯂꯞ ꯂꯞ ꯀꯥꯏꯗꯣ ꯈꯜꯂꯛꯏ ꯖꯥꯠꯂꯣ? ꯅꯣꯛꯂꯝꯕꯗꯣ ꯑꯃꯨꯛ ꯆꯞ ꯂꯦꯞꯄꯤ꯫ ꯍꯥꯏ, ꯌꯥꯗꯦ꯫ ꯃꯃꯥꯅ ꯅꯣ ꯅꯨꯄꯥ, ꯅꯣ ꯂꯞ, ꯅꯣ ꯕꯣꯏꯐ꯭ꯔꯦꯟ ꯍꯥꯏꯗꯨꯅꯤ꯫ ꯂꯣꯡꯅ ꯑꯃꯨꯛ ꯍꯤꯞꯊꯖꯔꯤ꯫ ꯑꯗꯣ ꯄꯥꯔꯤꯗꯣ ꯑꯩꯅ ꯌꯥꯏ ꯍꯥꯏꯔꯤꯁꯤꯅꯤ꯫" ꯅꯨꯃꯤꯗꯥꯡꯒꯤ ꯃꯇꯝꯅꯤ꯫ ꯈꯥꯕ ꯄꯥꯔꯤꯒꯤ ꯅꯥꯛꯇ ꯆꯪꯁꯤꯜꯂꯛꯏ꯫ "ꯚꯥꯏ, ꯆꯅꯨꯗꯣ ꯑꯩꯈꯣꯏ ꯑꯝꯇ ꯂꯣꯏꯅꯖꯒꯦꯗꯅ꯫" "ꯀꯩꯕꯣ? ꯈꯪꯅꯒꯦ, ꯇꯤꯟꯅꯒꯦ ꯍꯥꯏꯕ? ꯑꯩ ꯃꯥꯒ ꯇꯤꯟꯅꯕ ꯄꯥꯝꯃꯦ꯫" "ꯇꯤꯟꯅꯅꯤ, ꯁꯣꯅꯣ ꯈꯨꯊꯨꯡꯗꯨꯒ꯫ ꯑꯩ ꯐꯥꯎ ꯋꯥꯅ ꯂꯣꯏꯅꯔꯤ꯫" "ꯑꯗꯨꯏꯁꯨ ꯅꯪꯅ ꯃꯔꯨꯞꯅꯤ, ꯑꯩꯅ ꯃꯥꯒꯤ ꯅꯨꯄꯥ ꯑꯣꯏꯔꯛꯀꯗꯣꯏꯅꯤꯗꯅ꯫" ꯄꯥꯔꯤꯗꯤ ꯋꯥꯍꯩꯗꯨꯗ ꯅꯨꯡꯉꯥꯏꯇꯅ ꯌꯦꯡꯂꯦ꯫ "ꯇꯤꯟꯅꯗ꯭ꯔꯗꯤ ꯑꯩꯒꯤ ꯊꯃꯣꯏ ꯃꯥꯅ ꯀꯔꯝꯅ ꯈꯪꯅꯤ? ꯃꯥꯒ ꯂꯣꯏꯅꯕ ꯄꯥꯝꯃꯦ꯫ ꯑꯩꯗꯤ ꯅꯣꯡꯃ ꯅꯣꯡꯃꯒꯤ ꯃꯉꯣꯟꯗ ꯉꯥꯎꯕ ꯁꯨꯝ ꯍꯦꯜꯂꯛꯑꯦ ꯍꯥꯏꯕ꯫" "ꯍꯣꯏ, ꯍꯌꯦꯡ ꯌꯦꯡꯂꯁꯦ꯫" "Thank you ꯚꯥꯏ꯫ ꯍꯌꯦꯡ ꯅꯪꯅ ꯆꯠꯅꯤꯡꯕ ꯑꯃ ꯈꯜꯂꯣ, ꯄꯤꯖꯗꯣꯏꯅꯤ꯫" "ꯌꯥꯖꯔꯦ, ꯌꯥꯖꯔꯦ, ꯆꯠꯂꯣ, ꯑꯩ ꯒꯦꯝ ꯉꯥꯛꯇ ꯁꯥꯟꯅꯒꯦ꯫" ꯈꯥꯕꯁꯨ ꯑꯗꯨ ꯍꯥꯏꯔꯝꯂꯒ ꯍꯔꯥꯎꯅ ꯊꯣꯛꯈꯤ꯫ ꯄꯥꯔꯤꯅ, "ꯀꯔꯤꯅꯣ ꯑꯩꯅ ꯈꯥꯕꯒꯤ ꯋꯥꯍꯩ ꯇꯥꯕ ꯈꯨꯗꯤꯡ ꯊꯃꯣꯏꯗ ꯅꯨꯡꯉꯥꯏꯇꯕ ꯄꯣꯛꯂꯤꯕ ꯑꯁꯤꯕꯨ ꯀꯩꯒꯤꯅꯣ?" ꯅꯣꯡꯉꯥꯜꯂꯗꯨꯅ ꯆꯅꯨꯍꯣꯏꯁꯨ MUꯗ ꯆꯪꯂꯛꯏ꯫ "ꯆꯅꯨ!" ꯇꯤꯅꯥ ꯆꯦꯟꯁꯤꯜꯂꯛꯇꯨꯅ, "ꯀꯩ ꯃꯊꯦꯜ ꯆꯥꯔꯛꯑꯒꯦ?" "ꯆꯥꯛꯀ ꯆꯥꯔꯛꯇꯦꯗ, ꯃꯦꯒꯤ ꯑꯣꯏꯅ ꯆꯥꯔꯛꯑꯦ꯫" "ꯍꯣꯔꯦꯟ ꯀꯩꯅꯣꯝꯃ ꯆꯥꯔꯁꯦ ꯑꯗꯨꯗꯤ꯫" ꯇꯤꯅꯥꯗ ꯐꯠ ꯑꯣꯟꯁꯤꯜꯂꯒ, "ꯇꯤꯅꯥ, ꯅꯨꯄꯥ ꯀꯣꯏꯕꯁꯦ ꯀꯃꯥꯏꯅ ꯇꯧꯒꯦ?" "ꯍꯩꯁ, ꯅꯨꯄꯤ ꯃꯆꯥꯁꯤꯡ ꯑꯁꯤꯗꯤ ꯀꯩꯅꯣꯝꯅꯤꯀꯣ꯫" "ꯍꯥꯏꯌꯣꯕ, ꯅꯨꯄꯥ ꯀꯣꯏꯅꯕꯁꯦ ꯀꯃꯥꯏꯅ ꯇꯧꯒꯦꯕ?" "ꯉꯥꯏꯈꯣ, ꯅꯪꯕꯨ ꯀꯣꯏꯔꯕ꯭ꯔꯣ?" "ꯀꯣꯏꯗꯦ꯫" "ꯑꯗꯨꯏꯗꯤ ꯅꯨꯡꯁꯤꯅꯕꯒ ꯂꯩꯕ꯭ꯔꯣ?" "ꯂꯩꯇꯦ꯫" "ꯑꯦ, ꯑꯗꯨꯗꯤ ꯅꯨꯡꯁꯤꯕꯗꯤ ꯂꯩꯕ꯭ꯔꯣ?" "ꯑꯗꯨꯁꯨ ꯂꯩꯇꯦꯕ꯫" "ꯑꯗꯨꯗꯤ ꯅꯣꯏ ꯅꯋꯥꯗꯨꯗ ꯍꯦꯛ ꯍꯥꯏꯔꯨꯔꯣ꯫" "ꯑꯁ, ꯑꯩꯁꯦ ꯂꯩꯁꯥꯕꯤꯅꯤ, ꯅꯨꯄꯥ ꯀꯣꯏꯕ ꯌꯥꯔꯦꯅ ꯄꯄꯥꯅ ꯍꯥꯏꯌꯦ꯫ ꯐꯔꯗꯤ ꯀꯣꯏꯗꯣꯏꯕ, ꯍꯥꯏꯌꯣꯕ꯫" ꯇꯤꯅꯥꯗꯤ ꯆꯅꯨꯒꯤ ꯃꯇꯧꯗꯨꯗ ꯅꯨꯡꯁꯤꯅ, "ꯍꯣꯏ ꯏꯇꯥ ꯏꯕꯦꯝꯃ, ꯍꯣꯔꯦꯟꯅꯦ ꯀꯦꯟꯇꯤꯟꯗ ꯐꯖꯅ ꯍꯥꯏꯔꯒꯦ, ꯃꯤꯅ ꯇꯥꯔꯒꯅꯦ ꯅꯣꯛꯄꯗ ꯁꯤꯔꯅꯤ꯫" "ꯑꯗꯨꯗꯤ ꯍꯣꯔꯦꯟ ꯍꯥꯏꯕꯤꯌꯨꯀꯣ꯫" "ꯍꯣꯏꯕ, ꯍꯥꯏꯒꯦ꯫" ꯀ꯭ꯂꯥꯁ ꯈꯔ ꯌꯥꯎꯔꯝꯂꯒ ꯇꯤꯅꯥ ꯃꯕꯨꯛꯇꯣ ꯄꯥꯏꯗꯨꯅ, "ꯑꯁ, ꯑꯩ ꯆꯥꯛ ꯂꯥꯝꯕꯅ ꯌꯥꯗ꯭ꯔꯦ꯫ ꯃꯈꯥ ꯇꯥꯅꯅꯦ ꯑꯩ ꯀ꯭ꯂꯥꯁꯀ ꯌꯥꯎꯕ ꯉꯝꯃꯔꯣꯏ꯫ ꯀꯩꯅꯣꯝ ꯆꯥꯔꯨꯁꯤ ꯂꯥꯛꯑꯣ꯫" ꯑꯅꯤꯗꯣ ꯀꯦꯟꯇꯤꯟ ꯆꯪꯂꯛꯇꯨꯅ ꯑꯆꯥꯄꯣꯠ ꯆꯥꯔꯤ꯫ "ꯑꯗꯣ ꯇꯤꯅꯥ, ꯉꯁꯥꯏ ꯍꯥꯏꯅꯤ ꯍꯥꯏꯗꯣ ꯍꯥꯏꯌꯨ꯫ ꯇꯨ, ꯁꯤꯗ ꯃꯤꯁꯨ ꯑꯝꯇ ꯂꯩꯇ꯭ꯔꯦ꯫" "ꯀꯔꯤꯅꯣ ꯍꯥꯏꯗꯣꯏꯁꯤꯕꯣ? ꯀꯣꯏꯕ꯭ꯔꯣ, ꯅꯨꯡꯁꯤꯕ꯭ꯔꯣ? ꯑꯅꯤꯗꯣ ꯀꯅꯥꯅ ꯍꯦꯟꯅ ꯃꯔꯨ ꯑꯣꯏꯒꯦ?" "ꯑꯦ, ꯑꯩꯗꯤ ꯉꯝꯃꯔꯣꯏꯗ꯫" ꯃꯕꯨꯛ ꯄꯥꯏꯗꯨꯅ ꯑꯣꯟꯅ ꯊꯣꯏꯅ ꯅꯣꯛꯏ꯫ "ꯑꯌꯣ ꯃꯥ, ꯑꯩ ꯁꯤꯔꯦ ꯋꯥꯅꯤ ꯅꯪꯕꯣ꯫" ꯃꯤꯅ ꯈꯪꯗꯕꯒꯤ ꯍꯪꯉꯒ꯫" "ꯌꯥꯔꯦꯁꯦ, ꯍꯥꯏꯒꯦꯁꯦ꯫ ꯀꯣꯏꯅꯕꯕꯨꯗꯤ ꯑꯁꯦꯡꯕ ꯊꯃꯣꯏ, ꯍꯥꯏꯗꯤ ꯁꯦꯡꯂꯕ ꯅꯨꯡꯁꯤꯕꯗꯣ, ꯃꯗꯨꯅ ꯃꯔꯨꯅꯤ꯫" ꯆꯅꯨ ꯅꯣꯛꯐꯦꯠ ꯇꯧꯅ, "ꯁꯦꯡꯂꯕ ꯅꯨꯡꯁꯤꯕ?" "ꯑꯁꯦꯡꯕ ꯅꯨꯡꯁꯤꯕꯗꯤ ꯑꯃꯅ ꯑꯃꯒꯤꯗꯃꯛꯇ ꯋꯥꯖꯒꯅꯤ꯫ ꯑꯩꯅ ꯅꯨꯡꯁꯤꯔꯤꯕ ꯃꯤꯁꯛꯇꯨꯒꯤ ꯄꯤ ꯎꯕꯗ ꯑꯩꯁꯨ ꯌꯥꯎꯅ ꯋꯥꯒꯅꯤ, ꯑꯗꯨꯒ ꯃꯤꯅꯣꯛ ꯎꯔꯒꯅ ꯑꯩꯁꯨ ꯍꯔꯥꯎꯖꯒꯅꯤ꯫ ꯑꯩꯅ ꯋꯥꯔꯕ ꯃꯇꯝ ꯃꯍꯥꯛꯀꯤ ꯁꯛꯇꯝ ꯅꯤꯡꯁꯤꯡꯂꯒ ꯑꯋꯥꯕ ꯀꯣꯛꯀꯅꯤ꯫ ꯃꯗꯨ ꯅꯨꯡꯁꯤꯕꯅꯤ꯫ ꯇꯁꯦꯡꯅ ꯃꯍꯥꯛꯀꯤꯗꯃꯛ ꯊꯋꯥꯏꯁꯤꯕꯨ ꯄꯥꯝꯃꯨꯔꯣꯏ꯫ ꯃꯁꯤꯅꯤ ꯅꯨꯡꯁꯤꯕꯒꯤ ꯀꯜꯂꯕ ꯃꯒꯨꯟ꯫" ꯆꯅꯨꯗꯤ ꯍꯥꯏꯔꯤꯕꯗꯨ ꯇꯥꯔꯒ ꯃꯤꯠꯇ ꯄꯥꯔꯤ ꯑꯣꯏꯅ ꯎꯔꯛꯏ꯫ "ꯅꯨꯡꯁꯤꯕ ꯍꯥꯏꯕꯁꯦ ꯌꯥꯝ ꯐꯖꯩ, ꯌꯥꯝ ꯃꯒꯨꯟ ꯂꯩ꯫ ꯃꯍꯥꯛꯅ ꯀꯞꯍꯟꯕ ꯍꯩ, ꯅꯣꯛꯍꯟꯕ ꯍꯩ꯫ ꯇꯁꯦꯡꯅ ꯍꯥꯏꯔꯕꯗ ꯑꯩꯈꯣꯏꯒꯤ ꯄꯨꯟꯁꯤꯕꯨꯁꯨ ꯑꯣꯜꯍꯜꯂꯤ꯫ ꯃꯍꯥꯛꯀꯤ ꯈꯣꯟꯖꯦꯜꯇꯃꯛ ꯇꯥꯅꯤꯡꯂꯛꯀꯅꯤ, ꯃꯍꯥꯛꯀꯤ ꯁꯛꯇꯝꯇꯃꯛ ꯎꯅꯤꯡꯂꯛꯀꯅꯤ꯫ ꯃꯥꯒꯤ ꯃꯅꯥꯛꯇ ꯂꯩꯔꯒ ꯅꯨꯡꯉꯥꯏꯖꯅꯤ꯫ ꯅꯨꯡꯁꯤꯕꯁꯦ ꯑꯗꯨꯛ ꯃꯒꯨꯟ ꯂꯩꯕ꯭ꯔꯣ?" "ꯐꯅ ꯄꯥꯝꯗ꯭ꯔꯁꯨ ꯃꯍꯥꯛꯅ ꯌꯥꯈꯤꯗꯕ ꯊꯕꯛꯀꯗꯣ ꯇꯧꯅꯤꯡꯕ ꯅꯠꯇꯦ꯫ ꯑꯩꯈꯣꯏꯅ ꯏꯃꯥ ꯏꯄꯥ ꯍꯥꯏꯗ꯭ꯔꯥ ꯅꯨꯡꯁꯤꯕꯗ? ꯑꯗꯨꯛ ꯅꯨꯡꯁꯤꯈ꯭ꯔꯕ ꯏꯃꯥ ꯏꯄꯥꯁꯦ ꯊꯥꯗꯣꯛꯑꯒ ꯀꯅꯥꯁꯨ ꯈꯪꯗ꯭ꯔꯕ ꯏꯃꯨꯡꯗꯨꯗ ꯂꯩꯕꯗ ꯀꯔꯤꯒꯤ ꯉꯝꯂꯤꯕꯅꯣ, ꯅꯠꯇ꯭ꯔꯥ? ꯃꯍꯥꯛꯄꯨ ꯅꯨꯡꯁꯤꯕꯒꯤꯗꯃꯛꯇꯅꯤ꯫ ꯀꯅꯥꯁꯨ ꯈꯪꯗꯕ ꯃꯈꯣꯏꯗ ꯏꯃꯥ ꯕꯕꯥ ꯍꯥꯏꯅ ꯀꯧꯕ ꯉꯝꯂꯤꯕꯗꯣ ꯀꯩꯒꯤꯗꯃꯛꯇꯅꯣ? ꯃꯍꯥꯛꯄꯨ ꯅꯨꯡꯁꯤꯕꯒꯤꯗꯃꯛꯇꯅꯤ꯫ ꯑꯩꯈꯣꯏꯁꯨ ꯃꯃꯥ ꯄꯄꯥ ꯊꯥꯗꯣꯛꯀꯗ꯭ꯔꯥ? ꯑꯩꯒꯤ ꯃꯃꯥ ꯕꯕꯥꯗ ꯅꯨꯡꯁꯤꯕꯗꯣ ꯃꯥꯒꯤ ꯃꯐꯝꯗ ꯎꯔꯛꯀꯅꯤ꯫ ꯑꯩꯒꯤ ꯃꯃꯥ ꯕꯕꯥꯒꯤ ꯃꯤꯅꯨꯡꯁꯤꯗꯣ ꯃꯉꯣꯟꯗꯁꯨ ꯁꯔꯨꯛ ꯌꯥꯔꯛꯀꯅꯤ꯫ ꯃꯗꯨꯃꯛꯅꯤ ꯄꯨꯝꯅꯃꯛꯅ ꯊꯥꯗꯣꯛꯅꯕ ꯉꯝꯂꯛꯀꯗꯧꯔꯤꯕꯁꯦ꯫ ꯃꯁꯤꯅꯤ ꯅꯨꯡꯁꯤꯕꯒꯤ ꯃꯒꯨꯟ꯫" "ꯑꯁ, ꯐꯖꯅ ꯀꯜꯂꯤꯅꯦ꯫ ꯑꯗꯣ ꯑꯩꯗꯤ ꯅꯪꯅ ꯍꯥꯏꯔꯒ ꯑꯩꯗꯤ ꯄꯥꯔꯤꯗꯣ ꯃꯤꯠꯇ ꯎꯔꯦꯕꯣ꯫" "ꯍꯥ?" "ꯑꯁꯦꯡꯕꯅꯤ꯫ ꯀꯩꯒꯤꯅꯣ ꯃꯤꯠꯇ ꯄꯥꯔꯤ ꯁꯨꯝ ꯎꯔꯤꯁꯦ? ꯁꯤꯁꯦ ꯑꯩꯅ ꯅꯨꯡꯁꯤꯕꯒꯤꯔꯣ?" "ꯅꯨꯡꯁꯤꯗꯀꯣ ꯏꯇꯥ ꯅꯪꯁꯦ ꯑꯋꯣꯏꯕ꯫ ꯅꯨꯡꯁꯤꯕ ꯍꯥꯏꯁꯦ ꯇꯣꯞ ꯇꯣꯞꯂꯛꯀꯅꯤ꯫ ꯅꯪ ꯁꯣꯏꯗꯅ ꯈꯪꯂꯛꯀꯅꯤ꯫" ꯇꯟꯖꯥꯗꯨꯗ ꯄꯥꯔꯤ ꯆꯪꯁꯤꯜꯂꯒ, "ꯀꯩ ꯋꯥꯔꯤꯅꯣ ꯌꯥꯝ ꯅꯨꯡꯉꯥꯏꯔꯝꯃꯤꯁꯤꯕꯣ?" "ꯅꯪꯒꯤ ꯋꯥꯔꯤꯅꯤ꯫" "ꯏꯆꯥ ꯌꯥꯎꯗ ꯑꯩꯒꯤ ꯀꯔꯤ ꯋꯥꯔꯤꯅꯣꯅꯦ?" ꯆꯅꯨꯅ, "ꯑꯗꯨꯔꯣ, ꯅꯨꯡꯁꯤꯕꯒꯤ꯫" ꯄꯥꯔꯤ ꯉꯛꯅ, "ꯍꯥ?" ꯈꯥꯕ ꯃꯈꯨꯠꯇꯣ ꯇꯥꯁꯤꯟꯗꯨꯅ ꯈꯥꯡꯉꯤ꯫ ꯆꯅꯨ ꯍꯥꯏꯒꯦ ꯇꯧꯕꯒ ꯇꯤꯅꯥꯅ ꯃꯈꯨꯠꯇꯣ ꯐꯥꯏ꯫ "ꯗꯥ ꯄꯥꯔꯤ, ꯑꯇꯩ ꯅꯠꯇꯦ, ꯅꯨꯡꯁꯤꯅꯕꯁꯦ ꯀꯃꯥꯏꯅ ꯇꯧꯒꯦ ꯍꯪꯕ꯫ ꯑꯗꯨꯗ ꯑꯩꯅ ꯗꯥ ꯄꯥꯔꯤꯗ ꯍꯪꯉꯨ ꯍꯥꯏꯕ, ꯑꯗꯨꯏꯅꯤ꯫" ꯈꯥꯕ ꯃꯁꯥꯗꯣ ꯅꯦ ꯇꯥꯅ ꯁꯣꯔ ꯍꯣꯟꯖꯔꯦ꯫ "ꯆꯅꯨ, ꯇꯤꯅꯥ, ꯈꯪꯅꯧ, ꯏꯃꯥꯟꯅꯕꯅꯤ꯫ ꯃꯥꯅ ꯈꯥꯕ, ꯇꯨ, ꯑꯗꯨꯒ ꯃꯥꯅ ꯖꯀꯨ꯫" ꯆꯅꯨ ꯅꯣꯛꯐꯦꯠ ꯇꯧꯅ, "ꯍꯤ ꯍꯤ, ꯀꯩ ꯃꯤꯡꯅꯣ? ꯈꯥꯕ ꯖꯀꯨ, ꯚꯤꯂꯦꯟꯒꯤ ꯃꯤꯡ ꯃꯥꯜꯂꯤ꯫" ꯖꯀꯨꯅ ꯑꯃꯨꯛ, "ꯑꯁ, ꯔꯤꯌꯦꯜꯗꯗꯤ ꯍꯦꯔꯣꯅꯤꯀꯣ꯫" ꯈꯥꯕꯅ ꯑꯃꯨꯛ, "ꯃꯤꯡꯅ ꯍꯦꯛꯇ ꯃꯤꯑꯣꯏꯕꯒꯤ ꯁꯛ ꯇꯥꯛꯀꯗꯕ ꯅꯠꯇꯦꯀꯣ꯫" "ꯍꯣꯏꯕ, ꯑꯗꯨꯏꯁꯨ ꯁꯨꯝ ꯍꯥꯏꯕꯅꯤꯗ꯫" ꯄꯥꯔꯤꯗꯤ ꯅꯣꯛꯐꯦꯠ ꯇꯧꯖꯩ꯫ "ꯑꯗꯣ ꯑꯩꯒꯗꯤ ꯇꯤꯟꯅꯔꯣꯏꯁꯦ, ꯄꯄꯥꯗ ꯍꯥꯟꯅ ꯍꯪꯈꯤꯒꯦ, ꯑꯗꯨꯒ ꯍꯥꯏꯔꯛꯀꯦ꯫" ꯄꯥꯔꯤ ꯅꯣꯛꯄꯗ ꯊꯤꯡꯕꯗ ꯑꯋꯥꯕ ꯑꯃ ꯑꯣꯏꯔꯕꯅꯤ꯫ ꯇꯤꯅꯥꯁꯨ ꯈꯥꯡꯕ ꯉꯝꯗ ꯈꯪꯅꯣꯛ ꯅꯣꯛꯊꯣꯔꯛꯏ꯫ ꯖꯀꯨꯗꯣ ꯉꯛꯅ, "ꯀꯩꯅꯣ, ꯇꯤꯟꯅꯕꯁꯤꯁꯨ ꯅꯣꯏ ꯄꯣꯞꯇꯒꯤ ꯑꯌꯥꯕ ꯂꯧꯗꯣꯏꯔꯥ ꯍꯥꯏꯁꯦ?" "ꯄꯄꯥꯗ ꯄꯥꯔꯤꯒ ꯇꯤꯅꯥꯒꯒ ꯇꯤꯟꯅꯕꯒꯤ ꯑꯌꯥꯕ ꯄꯤꯔꯤꯅꯤ꯫" ꯈꯥꯕꯅ, "ꯑꯦ, ꯑꯗꯨꯒ ꯀꯩꯒꯨꯝꯕ ꯅꯨꯄꯥ ꯀꯣꯏꯔꯝꯗꯥꯏꯗꯤ ꯀꯝꯗꯧꯕ?" "ꯑꯗꯨꯁꯨ ꯍꯥꯏꯗꯣꯏꯅꯤ꯫" ꯄꯥꯔꯤ ꯅꯣꯛꯐꯦꯠ ꯇꯧꯅ, "ꯌꯥꯔꯦ, ꯌꯥꯔꯦ, ꯂꯣꯏꯁꯤꯜꯂꯁꯤ ꯁ꯭ꯋꯥꯏꯗ꯫" ꯇꯤꯅꯥꯅ, "ꯗꯥ ꯖꯀꯨ, ꯅꯣꯏ ꯆꯅꯨꯗ ꯋꯥ ꯉꯥꯡꯕꯗ ꯇꯨꯡ ꯃꯥꯡ ꯌꯦꯡꯒ ꯍꯥꯏꯖꯧ, ꯆꯣꯞꯆꯅꯤ꯫" ꯈꯥꯕꯅ ꯑꯃꯨꯛ, "ꯀꯩꯒꯤ? ꯑꯃꯁꯦ ꯉꯥꯡꯅꯤ ꯉꯥꯡꯉꯣꯏ ꯈꯪꯗꯕꯅꯤ꯫ ꯇꯥꯟ ꯆꯥꯗ꯭ꯔꯗꯤꯅꯦ, ꯅꯣꯏ ꯑꯣꯏꯅ ꯃꯥꯏ ꯈꯨꯝꯂꯒ ꯆꯦꯟꯈꯤꯕ꯭ꯔꯥꯁꯨ ꯈꯪꯗꯦ꯫" ꯈꯥꯕꯅ, "ꯀꯩꯁꯨ ꯀꯥꯏꯗꯦꯗ꯫" ꯇꯤꯅꯥꯅ, "ꯀ꯭ꯂꯥꯁ ꯌꯥꯎꯕ ꯅꯪꯅꯕ ꯆꯪꯂꯒꯦ ꯑꯩꯈꯣꯏꯗꯤ꯫ ꯆꯅꯨ, ꯂꯥꯛꯑꯣ꯫" ꯆꯅꯨ ꯄꯥꯔꯤꯗ ꯌꯦꯡꯂꯒ ꯅꯣꯛꯐꯦꯠ ꯇꯧꯔꯝꯃꯤ꯫ "ꯆꯠꯂꯨꯈꯤꯒꯦꯀꯣ꯫" ꯆꯅꯨ ꯍꯣꯏ ꯆꯠꯈ꯭ꯔꯕꯗ ꯄꯥꯔꯤ ꯅꯣꯛꯐꯦꯠ ꯇꯧꯅ, "ꯐꯔꯦꯅꯦ, ꯅꯣꯏ ꯑꯣꯏꯅ ꯚꯤꯂꯦꯟ ꯑꯣꯟꯕꯤꯔꯝꯂꯦꯗꯅ꯫" ꯈꯥꯕꯅ, "ꯑꯁ, ꯈꯪꯗꯦꯕꯣ ꯚꯥꯏ, ꯃꯅꯥꯛꯇ ꯅꯛꯅ ꯌꯦꯡꯂꯒꯅ ꯍꯦꯟꯅ ꯉꯥꯎꯋꯦ꯫ ꯑꯁ, ꯈꯪꯗ꯭ꯔꯦꯗ ꯚꯥꯏ, ꯀꯩ ꯈꯨꯅꯨꯡꯁꯤꯅꯣ ꯁꯤꯕꯣ? ꯑꯩ ꯏꯁꯥꯁꯦ ꯂꯩꯇꯥꯐꯝꯒ ꯑꯝꯇ ꯈꯪꯗ꯭ꯔꯦꯃꯦ꯫ ꯚꯥꯏ, ꯅꯣꯏ ꯂꯩꯍꯧꯈꯣꯀꯣ, ꯑꯩ ꯂꯥꯏꯕ꯭ꯔꯦꯔꯤꯗ ꯆꯪꯂꯨꯒꯦ꯫" ꯀꯦꯟꯇꯤꯟꯗꯒꯤ ꯊꯣꯛꯂꯛꯇꯨꯅ ꯍꯟꯅ ꯈꯥꯕꯕꯨ ꯌꯦꯡꯂꯝꯗꯅ ꯆꯪꯈꯤ꯫ ꯇꯁꯦꯡꯅ ꯈꯥꯕꯅ ꯆꯅꯨꯕꯨ ꯅꯨꯡꯁꯤꯔꯤꯕ꯭ꯔꯥ? ꯅꯠꯇ꯭ꯔꯒ ꯀꯔꯤ? ꯃꯥꯏꯊꯣꯡꯃꯛꯁꯤꯅ ꯀꯔꯤꯒꯤꯅꯣ ꯑꯩꯅ ꯃꯁꯤ ꯅꯤꯡꯁꯤꯡ ꯈꯨꯗꯤꯡ ꯑꯁꯨꯛ ꯌꯥꯝꯅ ꯋꯥꯔꯤꯕ? ꯑꯁꯤꯕꯨ ꯀꯔꯤꯅꯣ? ꯃꯈꯨꯠ ꯑꯃ ꯊꯕꯥꯛꯇ ꯅꯥꯟꯖꯔꯒ, "ꯑꯁꯤꯕꯨ ꯀꯔꯤꯅꯣ?" ꯆꯅꯨꯒꯤ ꯋꯥꯍꯩ ꯅꯤꯡꯁꯤꯡꯂꯒ ꯑꯃꯨꯛ ꯅꯣꯛꯐꯦꯠ ꯇꯧꯔꯛꯏ꯫ ꯀꯔꯤꯒꯤꯅꯣ ꯃꯥꯒꯤ ꯋꯥꯍꯩ ꯅꯤꯡꯁꯤꯡꯂꯒꯅ ꯃꯥꯏꯊꯣꯡꯗ ꯃꯤꯅꯣꯛ ꯂꯥꯛꯂꯤꯕ? ꯅꯨꯃꯤꯠ ꯈꯔꯅꯤ ꯍꯧꯖꯤꯟꯈ꯭ꯔꯦ꯫ ꯃꯪꯂꯦ ꯃꯆꯥꯒꯤ ꯃꯅꯥꯛꯇ ꯆꯪꯂꯛꯇꯨꯅ, "ꯆꯅꯨ, ꯒꯦꯠ ꯂꯣꯜꯍꯧꯔꯨ ꯂꯥꯛꯑꯣ꯫" "ꯀꯥꯏ ꯆꯠꯇꯣꯏꯅꯣ ꯃꯃꯥ?" "ꯄꯄꯥꯗꯣ ꯃꯊꯟꯇ ꯉꯥꯏꯔꯦ ꯍꯥꯏ, ꯗꯨꯀꯥꯟꯁꯨ ꯃꯤ ꯆꯤꯜꯂꯦꯌꯦ, ꯑꯩ ꯉꯥꯛꯇ ꯆꯠꯂꯨꯈꯤꯒꯦ꯫" "ꯍꯣꯏ ꯃꯃꯥ꯫" ꯃꯃꯥ ꯆꯠꯈ꯭ꯔꯕꯗ ꯇꯧꯐꯝ ꯈꯪꯗ ꯇꯤꯚꯤ ꯌꯦꯡꯂꯤ꯫ "ꯑꯥꯏ, ꯅꯨꯡꯉꯥꯏꯗꯧ ꯃꯥꯜꯂꯤꯅꯦ ꯁꯤ ꯐꯤꯂꯝꯁꯤꯗꯤ꯫" ꯇꯤꯚꯤꯗ ꯂꯥꯛꯂꯤꯕ ꯁꯅꯝ ꯇꯦꯔꯤ ꯀꯁꯝꯗꯣ ꯌꯦꯡꯅ ꯌꯦꯡꯅ ꯄꯥꯔꯤꯕꯨ ꯃꯤꯠꯃꯥꯡꯃꯛꯇꯗ ꯎꯔꯛꯏ꯫ ꯆꯅꯨ ꯈꯪꯅ, "ꯑꯦ, ꯀꯩꯅꯣ? ꯍꯦꯔꯣꯁꯤꯕꯨ ꯄꯥꯔꯤ ꯑꯣꯏꯅ ꯎꯔꯛꯂꯤꯁꯤꯅ?" ꯐꯤꯂꯝꯗꯣ ꯌꯦꯡꯅ ꯌꯦꯡꯅ ꯍꯤꯛ ꯍꯤꯛ ꯀꯞꯆꯔꯛꯏ꯫ "ꯑꯁꯨꯛ ꯅꯨꯡꯁꯤꯕ ꯐꯤꯂꯝꯁꯤꯕꯨ ꯀꯅꯥꯅ ꯅꯝꯃꯤꯅꯣꯕ ꯁꯤꯕꯨ? ꯑꯩꯗꯤ ꯄꯥꯔꯤ ꯊꯥꯗꯣꯛꯑꯒ ꯁꯨꯡꯁꯤ ꯁꯤꯔꯣꯏ꯫ ꯃꯥꯅ ꯁꯨꯃꯥꯏꯅ ꯋꯥꯍꯧꯗꯧ ꯑꯣꯏꯔꯗꯤ ꯑꯩꯗꯤ ꯁꯨꯡꯁꯤ ꯍꯦꯛ ꯁꯤꯕꯤꯔꯣꯏ ꯍꯥꯏꯁꯤꯅꯤ꯫" ꯀꯞꯄ ꯂꯦꯞꯆꯔꯒ, "ꯀꯩꯅꯣ ꯑꯩꯅ ꯍꯧꯖꯤꯛ ꯍꯥꯏꯗꯨꯅ? ꯑꯩꯕꯨ ꯄꯥꯔꯤ?" ꯃꯥꯏꯊꯣꯡꯗ ꯃꯤꯅꯣꯛ ꯑꯃꯨꯛ ꯇꯝꯖꯔꯛꯏ꯫ "ꯃꯥꯅꯦ, ꯃꯥꯅꯦ꯫ ꯌꯥꯍꯨ! ꯑꯩ ꯈꯪꯉꯦ, ꯑꯩ ꯈꯪꯉꯦ꯫ ꯅꯍꯥꯟꯈꯩ ꯑꯩꯅ ꯆꯣꯡꯕ ꯃꯤꯍꯨꯟ ꯑꯩ ꯈꯪꯉꯦ꯫ ꯑꯩ ꯄꯥꯔꯤꯕꯨ ꯅꯨꯡꯁꯤꯌꯦ꯫" ꯍꯥꯏꯗꯣꯛꯂꯒ ꯃꯁꯥꯗꯣ ꯌꯥꯡ ꯌꯥꯡ ꯆꯥ ꯍꯔꯥꯎꯅ ꯐꯝꯊꯖꯔꯛꯏ꯫ "ꯑꯌꯥ, ꯑꯩꯗꯤ ꯀꯃꯥꯏꯅ ꯃꯥ ꯅꯨꯡꯁꯤꯔꯤꯕ? ꯑꯁ, ꯑꯩꯕꯨ ꯅꯨꯡꯁꯤꯕ? ꯃꯃꯥ ꯍꯣꯏꯅ ꯑꯃꯨꯛ ꯈꯪꯈ꯭ꯔꯒ ꯑꯃꯨꯛ ꯀꯩ ꯍꯥꯏꯔꯛꯄ? ꯍꯥꯏꯗꯣꯛꯑꯣꯏ꯫ ꯄꯄꯥꯅ ꯍꯥꯏꯅꯨ ꯍꯥꯏ꯫" ꯁꯣꯝꯗ ꯄꯥꯔꯤꯁꯨ ꯂꯥꯏꯔꯤꯛ ꯄꯥꯅ ꯄꯥꯅ ꯆꯅꯨꯕꯨ ꯅꯤꯡꯁꯤꯡꯖꯔꯒ ꯅꯣꯛꯆꯔꯤ꯫ "ꯑꯣꯟꯊꯣꯛꯅꯁꯨ ꯆꯝꯃꯤꯗꯀꯣ, ꯂꯩꯔꯝꯈꯤꯗ꯭ꯔꯥ ꯅꯪꯒꯨꯝꯕꯤ ꯀꯅꯥ ꯑꯃ?" ꯃꯁꯥꯗ ꯐꯥꯎꯔꯤꯕ ꯏꯍꯨꯜꯗꯣ ꯈꯪꯖꯗ, "ꯀꯔꯤꯒꯤꯅꯣ ꯑꯩꯅ ꯍꯟꯗꯛ ꯍꯣꯡꯂꯛꯂꯤꯕ ꯃꯌꯥꯝ ꯑꯁꯤꯕꯨ ꯀꯔꯤ ꯀꯧꯕꯒꯦ? ꯆꯅꯨꯅ ꯑꯩꯒꯤ ꯄꯨꯟꯁꯤꯗ ꯂꯥꯛꯇ꯭ꯔꯤꯉꯩ ꯑꯁꯨꯝꯅ ꯑꯃꯨꯛꯇ ꯇꯧꯈꯤꯗ꯭ꯔꯤ꯫ ꯑꯗꯨꯒ ꯀꯔꯤꯅꯣ ꯍꯧꯖꯤꯛ ꯇꯧꯔꯤꯕ ꯃꯌꯥꯝꯁꯤꯕꯨ? ꯃꯁꯤꯕꯨ ꯀꯔꯤ ꯀꯧꯕꯒꯦ?" ꯃꯃꯤꯠ ꯎꯏꯁꯤꯟꯖꯔꯒ ꯆꯅꯨꯒꯤ ꯁꯛꯇꯝꯗꯣ ꯅꯤꯡꯁꯤꯡꯖꯔꯤ꯫ "ꯀꯧꯕ꯭ꯔꯥ ꯑꯁꯤꯕꯨ ꯅꯨꯡꯁꯤꯕ?" ꯃꯃꯤꯠꯇꯣ ꯈꯪꯄꯥꯡ ꯑꯃꯨꯛ ꯄꯥꯡꯂꯛꯏ꯫ "ꯅꯠꯇꯦ, ꯅꯠꯇꯦ, ꯈꯥꯕꯅ ꯑꯃꯨꯛ ꯀꯔꯤ ꯈꯟꯕ? ꯐꯔꯁꯨ ꯐꯠꯇ꯭ꯔꯁꯨ ꯀꯣꯂꯦꯖ ꯃꯇꯝꯗꯒꯤ ꯄꯨꯜꯂꯛꯂꯤꯕꯅꯤ꯫ ꯑꯩꯕꯨ ꯀꯔꯤꯅꯦ ꯈꯟꯈꯤꯅꯤ?" ꯈꯥꯕꯒꯤ ꯃꯇꯧ ꯅꯤꯡꯁꯤꯡꯂꯒ ꯍꯦꯟꯅ ꯑꯋꯥꯕ ꯍꯥꯏꯕꯗꯨ ꯑꯣꯏꯔꯛꯏ꯫ ꯑꯗꯨꯕꯨ ꯈꯥꯕꯒꯤ ꯃꯑꯣꯡ ꯃꯇꯧꯁꯤꯒ ꯆꯅꯨꯅ ꯄꯪꯂꯤ ꯈꯨꯄꯪꯗꯨꯒ ꯇꯨꯡꯗ ꯀꯔꯤꯃꯨꯛ ꯑꯣꯏꯍꯧꯕ? ꯈꯥꯕꯗꯤ ꯅꯨꯄꯤꯕꯨ ꯀꯩꯁꯨ ꯂꯩꯇ ꯈꯜꯂꯤ꯫ ꯃꯁꯤꯗ ꯆꯅꯨꯅ ꯀꯝꯗꯧꯕ? ꯑꯁ, ꯈꯪꯗ꯭ꯔꯦꯗ ꯀꯩꯅꯣ ꯇꯧꯒꯗꯕ꯫ ꯑꯗꯨꯕꯨ ꯆꯅꯨꯅ ꯑꯋꯥꯐꯝꯗ ꯇꯥꯈꯤꯕꯗꯤ ꯑꯩ ꯌꯦꯡꯕ ꯉꯝꯒꯗ꯭ꯔꯥ? ꯄꯥꯎꯈꯨꯝ ꯐꯪꯗ꯭ꯔꯕ ꯋꯥꯍꯪ ꯀꯌꯥ ꯍꯪꯖꯔꯒ ꯇꯥꯂꯛꯇꯨꯗ ꯃꯦꯝꯊꯣꯏꯒꯤ ꯀꯣꯜ ꯂꯥꯛꯏ꯫ "ꯍꯜꯂꯣ, ꯃꯃꯥ꯫ ꯍꯌꯦꯡꯁꯦ ꯑꯌꯨꯛ ꯉꯟꯅ ꯀꯨꯝꯂꯛꯇꯕ ꯌꯥꯔꯣꯏꯗꯧꯔꯤꯅꯦ, ꯏꯕꯨꯡꯉꯣ꯫" "ꯀꯩ ꯂꯩꯒꯦ, ꯃꯃꯥ?" "ꯅꯪꯒꯤ ꯀꯨꯊꯤ ꯌꯦꯡꯂꯨꯕꯗꯅꯦ, ꯗꯁꯥ ꯌꯥꯝ ꯐꯠꯇꯦ꯫ ꯍꯌꯦꯡꯁꯦ ꯂꯥꯏ ꯑꯃꯨꯛꯇ ꯈꯨꯔꯨꯝꯒꯗꯕꯅꯤ꯫" "ꯍꯌꯦꯡ ꯅꯠꯇ꯭ꯔꯗꯤ ꯌꯥꯗ꯭ꯔꯕꯣ?" "ꯍꯌꯦꯡꯗ ꯅꯠꯇꯦ, ꯁꯟꯗꯦꯁꯨꯅꯦ꯫ ꯊꯥꯡꯖꯁꯤꯅꯅꯦ, ꯗꯁꯥꯒꯤ ꯅꯣꯡꯃꯥꯏꯖꯤꯡꯁꯤꯅ ꯏꯃꯨꯡꯒꯤ꯫ ꯑꯩ ꯌꯥꯎꯗ ꯌꯥꯗꯦ ꯍꯥꯏꯕ꯭ꯔꯣ? ꯅꯪꯒꯤꯅꯤꯅꯦ ꯈꯨꯔꯨꯝꯗꯣꯏꯁꯦ꯫ ꯉꯟꯅ ꯂꯥꯛꯑꯣꯀꯣ, ꯄꯣꯠ ꯆꯩ ꯂꯩꯗꯧ ꯈꯣꯠꯇꯧ ꯌꯥꯝ ꯂꯩ꯫ ꯑꯁ, ꯍꯣꯏ ꯃꯃꯥ꯫ ꯐꯣꯟꯗ ꯊꯝꯈ꯭ꯔꯕꯗ, ꯑꯁ, ꯅꯨꯃꯤꯠ ꯅꯤꯅꯤ꯫ ꯇꯟꯖꯥꯗꯨꯗ ꯖꯛꯀꯨꯁꯨ ꯆꯪꯂꯛꯏ꯫ ꯅꯨꯃꯤꯠ ꯅꯤꯅꯤ ꯀꯩꯗꯧꯔꯕ? ꯌꯨꯝꯗ ꯂꯥꯛꯇꯦ ꯁꯤꯅꯤꯗꯅ꯫ ꯀꯩ ꯂꯩꯒꯦ? ꯂꯥꯏ ꯈꯨꯔꯨꯝꯅꯤ ꯍꯥꯏꯌꯦ ꯃꯃꯥꯅ꯫ ꯃꯟꯗꯦꯗ ꯑꯣꯏꯅ ꯍꯥꯏꯒꯠꯂꯛꯇꯥꯔꯦ꯫ ꯍꯣꯏ, ꯍꯣꯏ, ꯃꯗꯨꯅ ꯃꯔꯨꯅꯤꯗ꯫ ꯑꯗꯣ ꯚꯥꯏ, ꯍꯥꯏꯁꯨ ꯍꯥꯏꯕꯅꯤ, ꯆꯅꯨꯗ ꯈꯥꯕꯒꯤ ꯋꯥꯗꯤ ꯍꯥꯏꯐꯦꯠ ꯍꯧꯗꯣꯛꯑꯒ ꯌꯦꯡꯉꯨꯁꯤꯗꯅ꯫ ꯍꯧꯖꯤꯛꯇꯤ ꯉꯥꯏꯈꯣ, ꯃꯇꯝ ꯈꯔ ꯑꯅꯤꯗꯣ ꯈꯪꯅꯍꯜꯂꯣ꯫ ꯀꯥꯏ ꯈꯪꯅꯗꯣꯏꯅꯣ? ꯃꯗꯨꯏ ꯁꯣꯅꯣꯗꯨꯅ ꯃꯔꯣꯜ ꯑꯃ ꯃꯃꯥ ꯃꯄꯥꯗ ꯍꯪꯒꯦꯌꯦ꯫ ꯆꯨꯝꯅ ꯇꯤꯟꯅꯕꯕꯣ ꯉꯥꯎꯔꯤꯔꯥ ꯐꯩꯔꯥ ꯀꯩꯅꯣꯝ ꯇꯧꯔꯤ꯫ ꯄꯥꯔꯤ ꯃꯆꯥꯗꯣ ꯁꯥꯎꯅꯤꯡꯕ ꯄꯣꯛꯂꯛꯏ, ꯑꯗꯨꯕꯨ ꯐꯥꯊꯖꯩ꯫ ꯚꯥꯏ, ꯅꯨꯄꯤꯅꯦ ꯃꯥꯗꯤ꯫ ꯃꯤ ꯂꯣꯏꯅꯕꯗ ꯍꯩꯅ ꯁꯤꯡꯅ ꯂꯣꯏꯅꯕ ꯍꯥꯏꯕꯁꯦ ꯃꯈꯣꯏꯒꯤ ꯑꯐꯕꯅꯤ꯫ ꯑꯗꯨꯗꯤ ꯑꯩꯈꯣꯏꯁꯦ ꯉꯥꯎꯁꯤꯟꯅꯩꯁꯤꯅꯤꯅꯦ꯫ ꯑꯁ, ꯅꯣꯏꯅ ꯃꯔꯣꯝꯃ ꯚꯥꯞꯇꯣ ꯂꯥꯟꯅ ꯎꯔꯦ꯫ ꯅꯠꯇꯦꯗ, ꯅꯪ ꯈꯨꯍꯥꯏꯗꯨꯅꯤ꯫ ꯑꯁ, ꯅꯣꯏꯁꯤꯗꯤꯗ, ꯄꯪꯕꯗꯨꯗ ꯍꯥꯏꯕꯅꯤ꯫ ꯅꯣꯡꯉꯥꯜꯂꯗꯨꯅ ꯆꯅꯨ ꯍꯔꯥꯎꯅ ꯂꯣꯏꯁꯤꯟꯖꯩ꯫ "ꯃꯃꯥ, ꯃꯃꯥ, ꯃꯅꯝ ꯅꯝꯃꯣ!" "ꯀꯩꯅꯣ, ꯑꯣꯟꯊꯣꯛꯅ ꯉꯟꯈ꯭ꯔꯦꯗ!" "ꯉꯟꯗꯦꯗ ꯃꯃꯥ, ꯀꯀꯥꯁꯨ ꯂꯥꯛꯑꯦ꯫" ꯆꯅꯨꯗꯤ ꯄꯥꯔꯤꯗ ꯍꯥꯏꯖꯔꯅꯤ ꯃꯇꯥꯒꯨꯝ ꯍꯔꯥꯎꯅ ꯊꯣꯛꯂꯛꯏ꯫ ꯆꯅꯨꯗꯤ ꯄꯥꯔꯤꯗ ꯍꯥꯏꯖꯔꯅꯤ ꯃꯇꯥꯒꯨꯝ ꯍꯔꯥꯎꯅ ꯊꯣꯛꯂꯛꯏ꯫ "ꯀꯃꯥꯏꯅꯅꯣ ꯑꯩꯅ ꯍꯥꯏꯗꯣꯏꯁꯦ?" ꯈꯟꯅ ꯈꯟꯅ ꯆꯪꯂꯛꯏ꯫ "ꯇꯤꯅꯥꯗ ꯍꯥꯏꯔꯨꯒꯦ, ꯑꯗꯨꯒ ꯍꯥꯏꯒꯦ꯫" ꯀ꯭ꯂꯥꯁꯔꯨꯝ ꯇꯝꯅ ꯆꯪꯂꯛꯇꯨꯅ ꯌꯦꯡꯂꯤ꯫ ꯇꯤꯅꯥ ꯂꯥꯛꯂꯝꯗ꯭ꯔꯕꯗꯨꯗ ꯁꯨꯒꯠꯇꯨꯅ, "ꯑꯁ, ꯍꯧꯖꯤꯛꯐꯥꯎ ꯀꯩꯒꯤꯅꯣ ꯃꯁꯤ ꯅꯨꯄꯤꯁꯤꯅ ꯂꯥꯛꯇ꯭ꯔꯤꯁꯤꯕꯣ? ꯄꯥꯔꯤꯗꯤ ꯂꯥꯛꯂꯝꯃꯗ꯭ꯔꯥ? ꯑꯩꯕꯨ ꯅꯨꯡꯁꯤ ꯀꯥꯏ ꯍꯥꯏꯗꯣꯏꯅꯤꯅꯦ, ꯑꯗꯨꯁꯨ ꯃꯉꯣꯟꯗ꯫ ꯑꯁ, ꯄ꯭ꯔꯦꯛꯇꯤꯁꯁꯨ ꯑꯝꯇ ꯇꯧꯔꯛꯇꯦ꯫ ꯑꯩꯗꯤ ꯄꯨꯡꯀꯥꯎ ꯍꯦꯛ ꯀꯥꯎꯏ꯫ ꯀꯃꯥꯏꯅ ꯍꯥꯏꯗꯣꯏꯅꯣ ꯁꯤꯕꯣ?" ꯊꯣꯡꯖꯤꯟꯗ ꯑꯃꯨꯛ ꯌꯦꯡꯖꯔꯒ, "ꯑꯁ, ꯃꯗꯨꯏ ꯅꯨꯄꯤꯗꯨꯁꯨ ꯂꯥꯛꯑꯔꯣꯏꯗꯧꯅꯤ꯫" ꯍꯥꯏꯅꯔꯤꯉꯩ ꯇꯤꯅꯥ ꯆꯪꯂꯛꯄꯗꯨ ꯎꯕꯗ ꯍꯔꯥꯎꯅ ꯐꯨꯛ ꯍꯧꯒꯠꯂꯤ꯫ "ꯇꯤꯅꯥ!" ꯍꯔꯥꯎꯅ ꯈꯣꯟꯖꯦꯜ ꯍꯧꯅ ꯀꯧꯖꯔꯛꯏ꯫ ꯆꯅꯨꯒꯤ ꯃꯇꯧꯗꯨꯗ ꯂꯩꯔꯝꯕ ꯃꯤ ꯃꯈꯩꯗꯣ ꯉꯛꯅ ꯌꯦꯡꯅꯔꯛꯏ꯫ ꯇꯤꯅꯥꯁꯨ ꯅꯣꯛꯐꯦꯠꯇꯃꯛ ꯇꯧꯗꯨꯅ ꯊꯨꯅꯃꯛ ꯆꯪꯂꯛꯏ꯫ "ꯀꯔꯤꯅꯣ, ꯆꯍꯤ 20 ꯃꯇꯨꯡ ꯊꯦꯡꯅꯕꯒꯨꯝ ꯑꯗꯨꯛ ꯍꯧꯅ ꯀꯧꯔꯛꯂꯤꯗꯨꯕꯣ? ꯀꯩꯗꯧꯔꯒꯦ?" "ꯑꯗꯨꯕꯨꯔꯣ, ꯑꯩ ꯄꯥꯔꯤ ꯅꯨꯡꯁꯤꯌꯦ꯫ ꯃꯉꯣꯟꯗ ꯍꯥꯏꯔꯒ ꯏꯕꯥꯅꯤ ꯀꯣꯏꯅꯔꯒꯦ꯫" "ꯍꯥ?" ꯇꯤꯅꯥꯗꯣ ꯉꯛꯅ ꯃꯌꯥ ꯀꯥꯗꯨꯅ ꯂꯩ꯫ ꯑꯁꯦꯡꯕꯅꯦꯕ, ꯑꯩꯒ ꯅꯨꯡꯁꯤꯅꯔꯒꯦ꯫ ꯑꯗꯨ ꯀꯃꯥꯏ ꯍꯥꯏꯗꯣꯏꯅꯣꯕ? ꯍꯩ, ꯑꯩ ꯑꯣꯏꯅꯅꯦ ꯃꯤꯍꯨꯟꯒꯁꯦ ꯆꯣꯡꯉꯤ꯫ ꯑꯗꯥꯏꯅ ꯅꯀꯣꯛꯇꯨꯗ ꯈꯜꯂꯗꯤ ꯗꯥ ꯄꯥꯔꯤꯒꯅꯦ ꯂꯣꯏ ꯀꯤꯔ ꯆꯦꯟꯈ꯭ꯔꯅꯤ꯫ ꯑꯦ, ꯑꯩꯗꯤ ꯃꯥ ꯐꯥꯒꯦ ꯍꯥꯏꯕꯁꯨ ꯅꯠꯇꯅ꯫ ꯅꯠꯇ꯭ꯔꯁꯨꯅꯦ, ꯅꯪꯅ ꯇꯧꯗꯨꯅꯅꯦ꯫ ꯃꯇꯝ ꯈꯤꯇꯗꯤ ꯉꯥꯏꯈꯣ, ꯑꯗꯨꯒꯅꯦ ꯏꯪꯅ ꯇꯞꯅ ꯍꯥꯏꯌꯣꯕ꯫ ꯃꯤꯅ ꯍꯥꯟꯈ꯭ꯔꯗꯤ? ꯑꯁ, ꯅꯪ ꯋꯥꯇꯥꯁꯤꯗꯤ ꯅꯪꯍꯧꯔꯣꯏ ꯁꯤꯅꯤꯅꯦ꯫ ꯏꯕꯦꯝꯃ, ꯋꯥꯈꯜ ꯃꯨꯟꯅ ꯑꯝꯇ ꯈꯟꯈꯣ꯫ ꯅꯪꯒꯤ ꯂꯥꯏꯕꯛꯇ ꯇꯝꯂꯝꯂꯗꯤꯅꯦ ꯑꯗꯨꯝ ꯐꯪꯅꯤ꯫ ꯀ꯭ꯂꯥꯁ ꯈꯔ ꯇꯧꯔ ꯃꯇꯨꯡꯗ ꯆꯅꯨꯅ, "ꯇꯤꯅꯥ, ꯑꯩ ꯄꯥꯔꯤ ꯌꯥꯝ ꯎꯅꯤꯡꯉꯤ, ꯆꯠꯂꯨꯁꯦ꯫" "ꯑꯦ, ꯍꯧꯖꯤꯛꯄꯣ?" "ꯎꯝ, ꯆꯠꯂꯨꯁꯦ꯫" "ꯏꯀꯥꯏꯗ꯭ꯔꯣ? ꯀꯩ ꯍꯥꯏꯔꯨꯗꯣꯏꯅꯣ?" "ꯎꯅꯤꯡꯕꯒꯤ ꯂꯥꯛꯂꯤꯅꯤ, ꯊꯣꯛ ꯍꯥꯏꯔ ꯂꯣꯏꯔꯦ ꯀꯩꯅꯣ꯫" "ꯍꯩ, ꯅꯨꯄꯤ, ꯅꯪ ꯋꯥ ꯌꯥꯝ ꯉꯥꯡꯂꯛꯀꯅꯨꯀꯣ꯫ ꯂꯥꯛꯑꯣ, ꯑꯩ ꯍꯥꯏꯒꯦ, ꯅꯪ ꯀꯩꯝꯇ ꯉꯥꯡꯂꯛꯀꯅꯨꯀꯣ꯫ ꯎꯝ, ꯂꯥꯛꯑꯣ꯫" ꯄꯥꯔꯤ ꯍꯣꯏ ꯀ꯭ꯂꯥꯁꯔꯨꯝ ꯂꯣꯝꯗ ꯂꯥꯛꯏ꯫ ꯈꯥꯕ ꯍꯔꯥꯎꯅ, "ꯚꯥꯏ, ꯑꯥꯗ ꯂꯥꯛꯂꯤꯁꯤ ꯆꯅꯨ ꯅꯠꯇ꯭ꯔꯣ?" "ꯃꯥꯅꯤꯅꯦ꯫" ꯈꯥꯕꯗꯣ ꯑꯗꯨ ꯍꯥꯏꯔꯝꯂꯒ ꯍꯔꯥꯎꯅ ꯊꯣꯛꯈꯤ꯫ "ꯍꯥꯏ ꯍꯥꯏ, ꯐꯖꯅ ꯑꯣꯟꯈꯤꯗ ꯅꯨꯄꯥꯁꯦ, ꯀꯨꯏꯄꯣꯟꯇꯦꯅꯦ꯫" ꯈꯥꯕ ꯆꯦꯟꯊꯣꯔꯛꯇꯨꯅ, "ꯆꯅꯨ, ꯀꯩ ꯃꯊꯦꯜ ꯆꯥꯔꯛꯀꯦ?" "ꯆꯝꯐꯨꯠ꯫" ꯃꯃꯥꯏꯗꯣ ꯊꯥꯡꯒꯠꯇꯨꯅ ꯌꯦꯡꯖꯩ꯫ "ꯄꯥꯔꯤꯗꯤ?" "ꯃꯥꯗꯤ ꯂꯥꯛꯇꯤꯌꯦ꯫" "ꯑꯦ, ꯀꯩꯒꯤ?" "ꯑꯣ, ꯃꯌꯨꯝꯗ ꯃꯃꯥꯅ ꯀꯧꯔꯛꯑꯦꯅ ꯀꯨꯝꯈꯤ꯫" ꯆꯅꯨ ꯅꯨꯡꯉꯥꯏꯇ ꯋꯥ ꯃꯈꯥ ꯇꯥꯔꯝꯗ ꯃꯃꯥꯏ ꯂꯩꯗꯨꯅ ꯆꯠꯈꯤ꯫ "ꯆꯅꯨ, ꯉꯥꯏꯈꯨꯋꯣ!" ꯈꯥꯕꯁꯨ ꯃꯇꯧꯗꯨꯗ ꯅꯨꯡꯉꯥꯏꯇꯕ ꯄꯣꯛꯆꯩ꯫ "ꯇꯤꯅꯥ, ꯆꯅꯨꯁꯦ ꯀꯩꯗꯧꯔꯒꯦ?" "ꯀꯩꯝ ꯇꯧꯗꯦꯗ, ꯅꯨꯡꯇꯤꯒꯤ ꯑꯗꯨꯝ ꯊꯦꯡꯅꯕꯗꯨꯗ ꯑꯣꯏꯔꯝꯅꯤ꯫" "ꯑꯣ꯫" ꯇꯤꯅꯥꯁꯨ ꯆꯅꯨꯕꯨ ꯇꯥꯟꯅꯗꯨꯅ ꯆꯠꯈꯤ꯫ ꯀꯔꯤꯒꯤꯅꯣ ꯄꯥꯔꯤꯅ ꯂꯥꯛꯇ꯭ꯔꯒ ꯃꯥꯅ ꯁꯨꯛ ꯋꯥꯔꯤꯕ? ꯃꯁꯤꯕꯨ ꯑꯩ ꯋꯥꯈꯜꯅꯔ? ꯅꯠꯇ꯭ꯔꯒ ꯃꯁꯥꯗꯣ ꯃꯤꯄꯥꯏꯕ ꯑꯃ ꯄꯣꯛꯆꯔꯦ꯫ ꯑꯩꯕꯨ ꯆꯅꯨꯗ ꯍꯥꯏꯍꯧꯕꯅ ꯐꯒꯗ꯭ꯔꯥ? ꯃꯥꯏꯊꯣꯡ ꯃꯛꯁꯤꯟꯅ ꯆꯪꯂꯛꯄꯗꯨ ꯎꯕꯗ ꯖꯒꯨꯅ, "ꯀꯩ ꯍꯥꯏꯔꯝꯃꯦ ꯑꯃꯣ ꯁꯨꯛꯊꯔꯛꯏꯗꯨꯅ?" "ꯚꯥꯏ, ꯑꯩ ꯆꯅꯨꯗ ꯍꯥꯏꯍꯧꯕꯅ ꯆꯨꯝꯒꯅꯤ꯫" "ꯅꯍꯥꯟ ꯍꯥꯏꯔꯣ ꯍꯥꯏꯃꯛꯇꯗ ꯅꯪꯅ ꯌꯥꯗꯕ ꯅꯠꯇ꯭ꯔꯣ?" "ꯍꯥꯟꯅ ꯐꯖꯅ ꯂꯣꯏꯅꯈꯤꯒꯦ ꯈꯟꯕꯅꯤ, ꯑꯗꯨꯕꯨ꯫" ꯖꯒꯨꯅ, "ꯑꯗꯨꯕꯨ ꯀꯩꯗꯧꯔꯕ?" "ꯈꯪꯗꯦ, ꯋꯥꯈꯜꯁꯤꯅꯔ ꯆꯤꯡꯅꯕ ꯄꯣꯛꯏ꯫" "ꯀꯩꯕꯨꯅꯣ ꯆꯤꯡꯅꯔꯤꯕꯣ?" "ꯄꯥꯔꯤ ꯃꯕꯥꯅꯤꯒꯤ ꯃꯔꯤꯁꯦ ꯀꯔꯤꯅꯣ ꯁꯤꯅꯤ꯫" "ꯑꯁ, ꯅꯪꯅ ꯋꯥꯈꯜ ꯂꯥꯟꯅ ꯁꯨꯝ ꯂꯧꯔꯒ꯫ ꯄꯥꯔꯤꯁꯨ ꯈꯪꯂꯤ ꯅꯠꯇ꯭ꯔꯣ ꯅꯪꯅ ꯅꯨꯡꯁꯤ ꯍꯥꯏꯕ? ꯄꯥꯔꯤ ꯑꯗꯨꯕꯨ ꯃꯤ ꯅꯠꯇꯦ ꯀꯩꯗꯧꯔꯒꯦ? ꯑꯁ, ꯈꯪꯗꯦꯗ ꯚꯥꯏ꯫ ꯌꯥꯔꯦ, ꯑꯗꯥꯏꯅ ꯃꯊꯥ ꯁꯥꯗꯧ ꯁꯔꯨꯛꯅꯦ, ꯊꯣꯛ ꯍꯥꯏꯔꯣ꯫ ꯍꯣꯏ, ꯑꯩꯁꯨ ꯑꯗꯨꯅꯤ ꯈꯜꯂꯤꯕ꯫ ꯄꯥꯔꯤ ꯂꯥꯛꯈꯤꯁꯅꯨ, ꯑꯗꯨꯒ ꯍꯥꯏꯍꯜꯂꯁꯤ꯫ ꯅꯨꯃꯤꯠꯇꯨꯃ ꯄꯥꯔꯤ ꯎꯗ꯭ꯔꯕꯗ ꯃꯁꯥꯗꯣ ꯂꯩꯇꯥꯐꯝ ꯈꯪꯖꯗꯦ꯫ ꯀ꯭ꯂꯥꯁꯁꯨ ꯂꯣꯏꯔꯕꯗ ꯆꯅꯨ ꯅꯨꯡꯉꯥꯏꯇꯅ ꯍꯧꯒꯠꯂꯛꯏ꯫ ꯀꯩꯅꯣ, ꯅꯨꯄꯤꯁꯦ ꯃꯨꯠ ꯀꯌꯥꯝ ꯑꯣꯐ ꯑꯣꯏꯗ? ꯄꯥꯔꯤ ꯌꯥꯝ ꯎꯅꯤꯡꯉꯤ, ꯃꯥꯒꯤ ꯈꯣꯟꯖꯦꯜ ꯌꯥꯝ ꯇꯥꯅꯤꯡꯉꯤ꯫ ꯉꯁꯤꯒꯤ ꯈꯣꯟꯖꯦꯜꯁꯨ ꯇꯥꯗꯦ, ꯎꯁꯨ ꯎꯗꯦ꯫ ꯑꯁ, ꯅꯪ ꯁꯤꯗꯤꯕ, ꯍꯌꯦꯡ ꯑꯃꯨꯛ ꯂꯥꯛꯆꯅꯤ, ꯀꯩꯗꯧꯔꯒꯦ? ꯑꯗꯨꯒ ꯄꯦꯟꯗ꯭ꯔꯤꯕꯣ ꯑꯗꯨꯝ ꯌꯦꯡꯂ ꯂꯩꯔꯣ꯫ ꯈꯣꯟꯖꯦꯜꯗꯨꯁꯨꯅꯦ ꯑꯗꯨꯝ ꯇꯥꯔꯒ ꯂꯩꯔꯣ꯫ ꯈꯪꯅꯤ, ꯃꯅꯥꯛꯇꯒꯤꯅꯦ ꯃꯆꯤ ꯁꯨꯛꯂꯦꯡ ꯍꯦꯛ ꯂꯦꯡꯉꯣꯏꯕ꯫ ꯅꯪꯒꯤ ꯈꯨꯅꯨꯡꯁꯤꯗꯤꯗꯤ ꯀꯤꯒꯩ ꯅꯨꯡꯁꯤꯍꯦ ꯏꯕꯦꯝꯃ꯫ ꯁꯤꯅꯤ ꯀꯩꯅꯣ ꯅꯨꯡꯁꯤꯕ ꯍꯥꯏꯁꯦ, ꯈꯪꯗ꯭ꯔꯒ ꯇꯝꯕꯤꯒꯦ꯫ ꯑꯦ, ꯌꯥꯔꯦ ꯌꯥꯔꯦ, ꯑꯩ ꯏꯁꯥꯒꯤꯁꯤꯅꯅꯦ ꯑꯗꯨꯝ ꯌꯥꯖꯔꯒꯦ꯫ ꯇꯤꯅꯥ, ꯍꯌꯦꯡ ꯉꯟꯅ ꯂꯥꯛꯎꯀꯣ, ꯀꯀꯥ ꯂꯥꯛꯑꯦ, ꯑꯩꯁꯨ ꯆꯠꯂꯨꯈꯤꯒꯦ꯫ ꯁꯣꯝꯗ ꯄꯥꯔꯤꯁꯨ ꯂꯥꯏ ꯈꯨꯔꯨꯝꯕ ꯂꯣꯏꯔꯗꯨꯅ ꯀꯥꯗ ꯆꯪꯖꯔꯒ ꯐꯃꯨꯡꯗ ꯂꯣꯡꯅ ꯍꯤꯞꯊꯔꯛꯏ꯫ ꯃꯃꯤꯠꯇꯨꯁꯨ ꯎꯏꯁꯤꯜꯂꯤ꯫ ꯃꯥꯅ ꯃꯃꯤꯠꯇꯣ ꯍꯦꯛ ꯎꯏꯁꯤꯟꯕꯒ ꯆꯅꯨꯒꯤ ꯁꯛꯇꯝꯅꯤ ꯎꯖꯔꯛꯂꯤꯕ꯫ ꯆꯅꯨ꯫ ꯃꯆꯤꯟꯅ ꯁꯣꯟꯖ ꯃꯃꯤꯠꯇꯣ ꯈꯪꯄꯥꯡ ꯄꯥꯡꯂꯛꯏ꯫ ꯀꯔꯤꯒꯤꯅꯣ ꯑꯩꯅ ꯆꯅꯨꯒꯤ ꯁꯛꯇꯝ ꯎꯔꯛꯂꯤꯕꯁꯤꯅ? ꯐꯨꯛ ꯍꯧꯒꯠꯇꯨꯅ ꯑꯃꯨꯛ ꯐꯝꯃꯤ꯫ ꯑꯩꯕꯨ ꯊꯤꯔꯝꯒꯗ꯭ꯔꯥ? ꯑꯁ, ꯀꯔꯤꯒꯤꯅꯣ ꯑꯩꯅ ꯃꯥꯒꯤ ꯋꯥꯈꯜꯗ ꯈꯜꯂꯤꯕꯁꯤꯕꯣ? ꯉꯁꯤ ꯃꯥꯕꯨ MUꯗ ꯂꯥꯛꯑꯝꯒꯗ꯭ꯔꯅꯦ? ꯀꯅꯥꯗ ꯍꯪꯉꯤꯁꯤꯅꯦ? ꯈꯥꯕ, ꯖꯀꯨ꯫ ꯑꯁ, ꯂꯥꯟꯅ ꯑꯃꯨꯛ ꯂꯧꯔꯣꯏꯗ꯭ꯔꯥ ꯃꯣꯏꯅ? ꯆꯨꯝꯅ ꯍꯪꯕꯕꯨ ꯀꯩꯗꯧꯋꯦꯗ? ꯈꯥꯕꯗ ꯀꯣꯜ ꯇꯧꯏ꯫ ꯀꯥꯏ ꯂꯩꯒꯦ? ꯔꯨꯝꯗ ꯂꯩꯌꯦ꯫ ꯀ꯭ꯂꯥꯁ ꯌꯥꯎꯔꯨꯕ꯭ꯔꯣ ꯉꯁꯤ? ꯌꯥꯎꯔꯦ꯫ ꯌꯥꯔꯦ ꯏꯕꯨꯡꯉꯣ, ꯀꯣꯜ ꯇꯧꯔꯛꯇ꯭ꯔꯁꯨ ꯂꯣꯏꯅ ꯈꯪꯅ ꯇꯧꯖꯔꯦ꯫ ꯀꯩꯕꯣ? ꯀ꯭ꯂꯥꯁ ꯌꯥꯎꯗ꯭ꯔꯕꯅꯤꯅ ꯁꯅꯥ ꯏꯕꯨꯡꯉꯣꯒꯤ ꯄꯦꯟꯅꯕ ꯀ꯭ꯂꯥꯁ ꯁꯨꯅꯕ ꯌꯥꯎꯖꯔꯦ꯫ ꯀꯩꯝ ꯄꯥꯈꯠꯄꯤꯔꯅꯨ꯫ ꯒꯨꯗ, ꯑꯗꯨꯅꯤꯗꯅ꯫ ꯃꯔꯝ ꯑꯣꯏ꯫ ꯑꯆꯥꯄꯣꯠ ꯂꯩꯕꯤꯔꯛꯀꯦ꯫ ꯈꯥꯕꯅ, ꯉꯥꯏꯈꯣ, ꯑꯆꯥꯄꯣꯠꯀ ꯂꯥꯏꯔꯤ꯫ ꯆꯅꯨꯗꯣ ꯅꯪ ꯍꯪꯕ ꯂꯥꯛꯑꯝꯃꯤ꯫ ꯍꯥ? ꯑꯩ ꯍꯪꯕ ꯂꯥꯛꯑꯝꯃꯦꯕ? ꯑꯩ ꯃꯈꯥ ꯇꯥꯅ ꯈꯥꯡꯕ ꯉꯝꯂꯔꯣꯏ꯫ ꯆꯅꯨꯗ ꯑꯝꯇ ꯍꯥꯏꯕꯤꯔꯣ꯫ ꯑꯩ ꯅꯠꯇ꯭ꯔꯗꯤ ꯉꯥꯎꯔ ꯆꯠꯂꯅꯤ꯫ ꯈꯥꯕꯒꯤ ꯋꯥꯍꯩꯗꯣ ꯇꯥꯔꯒ ꯅꯣꯛꯆꯔꯝꯕ ꯃꯤꯅꯣꯛ ꯃꯥꯡꯖꯈꯤ꯫ ꯇꯨꯃꯤꯟꯅ ꯑꯃꯨꯛ ꯉꯥꯏꯍꯥꯛ ꯂꯩ꯫ ꯀꯩꯗꯧꯔꯒꯦ? ꯇꯨꯃꯤꯟꯅ ꯑꯃꯨꯛ ꯂꯩꯔꯗꯤ? ꯍꯥ? ꯀꯩꯁꯨ ꯇꯧꯗꯤꯌꯦ꯫ ꯁꯣꯝꯗ ꯊꯕꯛ ꯑꯃ ꯇꯧꯔꯝꯕꯅꯤ꯫ ꯑꯣ, ꯑꯗꯣ ꯚꯥꯏ, ꯈꯔ ꯊꯨꯅ ꯑꯝꯇ ꯂꯥꯛꯑꯣ꯫ ꯑꯗꯨꯒ ꯌꯥꯅꯕ ꯑꯝꯇ ꯇꯛꯄꯤꯔꯣ ꯂꯥꯛꯑꯣꯕ꯫ ꯅꯠꯇ꯭ꯔꯗꯤ ꯑꯩ ꯁꯣꯏ ꯉꯥꯎꯔ ꯆꯠꯂꯅꯤꯕ꯫ ꯍꯣꯏ, ꯑꯩ ꯂꯥꯛꯑꯒ ꯈꯟꯅꯔꯁꯤ꯫ ꯑꯣꯀꯦ, ꯊꯝꯃꯦꯀꯣ ꯑꯗꯨꯗꯤ꯫" ꯐꯣꯟꯗꯣ ꯊꯝꯈ꯭ꯔꯕꯗ ꯄꯥꯔꯤ ꯅꯤꯡꯉꯝꯗ, "ꯀꯔꯤ ꯏꯍꯨꯜꯅꯣ ꯑꯩꯅ ꯍꯨꯜꯂꯤꯕ? ꯃꯁꯤꯕꯨ ꯀꯔꯤ ꯃꯩꯆꯥꯛꯅꯣ? ꯀꯔꯤꯅꯣ ꯑꯩꯉꯣꯟꯗ ꯐꯥꯎꯔꯤꯕ ꯏꯊꯤꯜꯁꯤꯕꯨ? ꯃꯁꯤꯕꯨ ꯀꯔꯤ ꯀꯧꯕꯒꯦ? ꯀꯔꯤ? ꯆꯅꯨꯅ ꯑꯩꯕꯨ ꯍꯪꯉꯝꯃꯦ ꯍꯥꯏꯕ? ꯑꯗꯨꯕꯨ ꯈꯥꯕꯒꯤ ꯋꯥꯍꯩ ꯈꯨꯗꯤꯡ ꯊꯃꯣꯏꯁꯤꯗ ꯆꯩꯅꯥ ꯐꯥꯎꯔꯤꯕꯁꯤꯅ ꯀꯩꯒꯤꯅꯣ? ꯑꯁ, ꯑꯩ ꯉꯥꯎꯔ ꯃꯥꯜꯂꯦꯗ꯫ ꯏꯁꯥꯅ ꯆꯣꯡꯂꯤꯕ ꯃꯤꯍꯨꯟ ꯃꯔꯝ ꯈꯪꯗ꯭ꯔꯒ ꯀꯔꯤꯕꯨꯅꯣ ꯑꯁꯨꯛ ꯌꯥꯝ ꯂꯥꯡꯇꯛꯅꯔꯤꯕꯁꯤꯕꯣ?" ꯅꯨꯃꯤꯗꯥꯡꯒꯤ ꯃꯇꯝꯅꯤ꯫ ꯆꯅꯨ ꯃꯁꯥꯗ ꯀꯔꯤꯁꯨ ꯅꯥꯆꯨꯡꯈꯤꯗ꯭ꯔꯦ꯫ ꯉꯁꯤ ꯅꯣꯡꯃꯈꯛ ꯄꯥꯔꯤ ꯎꯔꯛꯇ꯭ꯔꯕꯗ ꯃꯁꯥꯗꯣ ꯈꯣꯏꯔꯥꯡ ꯈꯣꯏꯁꯥꯎꯅꯕ, ꯇꯧꯐꯝ ꯂꯥꯛꯐꯝꯒ ꯑꯝꯇ ꯈꯪꯗꯦ꯫ ꯃꯥꯡꯂꯦꯟꯅ, "ꯆꯥꯛꯇꯣ ꯍꯟꯗꯅ ꯂꯩꯗꯧ ꯁꯔꯨꯛ ꯊꯣꯛ ꯆꯥꯊꯣꯛꯑ ꯀꯩꯗꯧꯒꯦ?" "ꯆꯥꯅꯤꯡꯗꯗꯅ ꯆꯥꯗꯕ ꯃꯥꯜꯂꯕꯣ? ꯂꯥꯝꯃꯤꯕꯅꯦ ꯑꯩꯁꯦ꯫ ꯏꯈꯨꯠꯁꯤꯅ ꯊꯥꯡꯒꯠꯂꯒ ꯌꯥꯁꯤꯗ ꯍꯨꯛꯄ ꯉꯝꯗꯕꯒꯤ ꯆꯥꯗ꯭ꯔꯤꯕꯅꯦ ꯑꯩꯁꯦ꯫" ꯖꯣꯏꯅ, "ꯀꯩꯗꯧꯔꯒꯦ? ꯅꯈꯨꯠ ꯁꯣꯛꯑꯕꯣ? ꯀꯌꯥꯝ ꯁꯣꯛꯂꯤꯅꯣ?" "ꯑꯁ, ꯄꯄꯥ, ꯁꯤ ꯀꯥꯏ ꯁꯣꯛꯀꯦ ꯌꯦꯡꯉꯣ, ꯁꯤ ꯌꯦꯡꯉꯣꯕ꯫" ꯃꯈꯨꯠꯇꯣ ꯇꯤꯡꯊꯣꯛꯇꯨꯅ ꯎꯠꯂꯛꯏ꯫ "ꯑꯗꯨꯗꯤ ꯀꯔꯤꯒꯤꯅꯣ ꯏꯆꯥꯊꯣꯏꯕꯤ, ꯅꯪꯅ ꯆꯥꯛ ꯆꯥꯗ꯭ꯔꯤꯗꯤ?" "ꯑꯩꯁꯨ ꯈꯪꯗꯦ, ꯈꯪꯂꯒꯕꯨ ꯍꯥꯏꯔꯣꯏꯗ꯭ꯔꯣ? ꯊꯥꯡꯒꯠꯅꯤꯡꯕ ꯐꯥꯎꯗꯕꯒꯤꯅꯤ ꯊꯥꯡꯒꯠꯇ꯭ꯔꯤꯁꯦ꯫" ꯁꯤ ꯍꯥꯏꯔꯝꯂꯒ ꯁꯥꯎꯅ ꯐꯨꯛ ꯍꯧꯒꯠꯂꯦ꯫ "ꯄꯄꯥ, ꯃꯃꯥ, ꯍꯣꯔꯦꯟ ꯑꯩꯒꯤ ꯈꯨꯠꯁꯦ ꯊꯥꯡꯒꯠꯅꯤꯡꯉꯀꯥꯟꯗ ꯆꯥꯕ ꯊꯣꯛꯂꯛꯑꯒꯦ꯫" ꯁꯤ ꯍꯥꯏꯔꯝꯂꯒ ꯀꯥ ꯇꯝꯅ ꯀꯥꯈꯤ꯫ ꯃꯆꯥꯒꯤ ꯃꯇꯧꯗꯨꯗ ꯃꯃꯥ ꯃꯄꯥꯗꯤ ꯉꯛꯅ ꯌꯦꯡꯅꯗꯨꯅ ꯂꯩꯍꯧꯏ꯫ "ꯀꯔꯤ ꯃꯤꯍꯨꯟꯅꯣ ꯃꯥꯅ ꯉꯁꯤ ꯇꯧꯔꯝꯂꯤꯁꯤꯕꯣ? ꯃꯁꯤꯕꯨ ꯀꯩꯗꯧꯔꯖꯥꯠꯅꯣ?" "ꯃꯃꯥꯒꯤ ꯃꯤꯍꯨꯟꯅꯤꯗꯅ, ꯃꯅꯤꯡ ꯊꯨꯡꯗꯕ ꯑꯃ ꯂꯩꯔꯝꯃꯅꯤ, ꯑꯗꯨꯅꯅꯤ꯫ ꯆꯔꯥ ꯍꯦꯟꯕ ꯀꯩꯁꯨ ꯉꯝꯂꯣꯏ, ꯃꯥꯏꯅ ꯆꯥꯖꯅꯤ, ꯆꯥꯊꯣꯛ ꯆꯥꯊꯣꯛꯅ꯫" ꯆꯅꯨ ꯁꯣꯐꯥꯗ ꯐꯝꯊꯔꯒ ꯄꯥꯔꯤꯕꯨ ꯅꯤꯡꯁꯤꯡꯂꯛꯏ꯫ "ꯂꯥꯛꯇ ꯂꯥꯛꯈꯤꯁꯅꯣꯕ꯫ ꯃꯁꯝ ꯐꯣꯏꯕ꯫ ꯂꯥꯛꯇ ꯂꯥꯛꯈꯤꯁꯅꯣꯕ, ꯃꯁꯝ ꯐꯣꯏꯒꯦ꯫ ꯃꯤꯕꯨ ꯑꯁꯨꯛ ꯌꯥꯝ ꯋꯥꯍꯟꯕ꯫ ꯆꯠꯅꯤ ꯈꯣꯠꯅꯤ ꯍꯥꯏꯔꯝꯕ ꯀꯩꯗꯧꯒꯦꯕ?" ꯐꯨꯛ ꯍꯧꯒꯠꯇꯨꯅ ꯃꯤꯡꯁꯦꯜ ꯃꯃꯥꯡꯗ ꯂꯦꯞꯆꯩ꯫ "ꯑꯩꯕꯨ ꯇꯁꯦꯡꯅ ꯅꯨꯡꯁꯤꯕꯗ ꯉꯥꯎꯔꯕ ꯖꯥꯠꯂꯥ? ꯃꯁꯤꯕꯨ ꯀꯧꯕ꯭ꯔꯥ? ꯅꯨꯡꯁꯤꯕ, ꯅꯨꯡꯁꯤꯕꯒꯤ ꯃꯒꯨꯟ꯫ ꯄꯥꯔꯤ, ꯉꯁꯤꯗꯤ ꯅꯪꯕꯨ ꯅꯨꯡꯁꯤꯕꯗ ꯑꯉꯥꯎꯕꯤ ꯍꯥꯏꯕꯗꯣ ꯑꯩ ꯑꯣꯏꯔꯦ꯫ ꯉꯁꯤ ꯅꯣꯡꯃꯈꯛ ꯅꯪꯕꯨ ꯎꯍꯧꯗꯕꯗ ꯆꯣꯡꯂꯤꯕ ꯃꯤꯍꯨꯟ, ꯐꯥꯎꯔꯤꯕ ꯆꯩꯅꯥ, ꯃꯁꯤꯅ ꯇꯥꯛꯂꯤ ꯅꯪꯕꯨ ꯀꯌꯥꯝ ꯅꯨꯡꯁꯤꯖꯩ ꯍꯥꯏꯕ꯫" ꯃꯁꯥ ꯃꯊꯟꯇ ꯃꯣꯃꯣꯟ ꯅꯣꯛꯆꯩ꯫ ꯂꯥꯛꯂꯦ ꯑꯩꯒꯤꯁꯨ ꯅꯨꯡꯁꯤꯕ꯫ ꯈꯪꯂꯦ ꯉꯁꯤꯗꯤ ꯅꯨꯡꯁꯤꯕ ꯀꯔꯤꯅꯣ ꯍꯥꯏꯕ꯫ ꯄꯥꯔꯤ, ꯑꯩ ꯅꯪꯕꯨ ꯌꯥꯝ ꯅꯨꯡꯁꯤꯌꯦ꯫ ꯈꯪꯅꯤ, ꯍꯌꯦꯡꯗꯤ ꯃꯈꯥ ꯇꯥꯅ ꯉꯥꯏꯕꯒ ꯉꯝꯂꯔꯣꯏ꯫ ꯇꯤꯅꯥꯅ ꯍꯥꯏꯕꯒ ꯑꯝꯇ ꯇꯥꯔꯣꯏ꯫ ꯍꯌꯦꯡꯗꯤꯅꯦ ꯅꯨꯡꯁꯤꯌꯦꯗ ꯍꯥꯏꯖꯤꯜꯂꯗꯧꯅꯤ꯫ ꯃꯤꯡꯁꯦꯜꯗꯨꯗ ꯌꯦꯡꯖꯔꯒ, "ꯄꯥꯔꯤ, ꯑꯩ ꯅꯪꯕꯨ ꯅꯨꯡꯁꯤꯌꯦ꯫" ꯃꯉꯛ ꯍꯥꯏꯗꯨꯅ ꯑꯃꯨꯛ, "ꯑꯈꯠꯄꯤ ꯑꯃ ꯃꯥꯜꯂꯤ꯫" ꯃꯤꯡꯁꯦꯜꯗꯨꯅ ꯑꯃꯨꯛ ꯌꯦꯡꯉꯤ꯫ "Do you want to be my boyfriend?" ꯁꯤꯗꯤ ꯅꯩꯕꯩ ꯋꯥꯔꯤꯅꯤ꯫ "Will you be my boyfriend?" ꯑꯁ, ꯆꯞ ꯃꯥꯟꯅꯩꯅꯦ꯫ ꯃꯁꯥꯗꯣ ꯇꯧꯐꯝ ꯈꯪꯗꯦ꯫ ꯍꯦꯔꯥ, ꯁꯤꯒꯤ ꯀꯩ ꯋꯥꯅꯤꯒꯦ? ꯃꯃꯥꯏꯗꯨꯗ ꯃꯨꯟꯅ ꯌꯦꯡꯁꯤꯜꯂꯒ, "ꯄꯥꯔꯤ, ꯅꯪꯁꯤ ꯁꯨꯝ ꯁꯨꯝ ꯅꯨꯡꯁꯤꯔꯛꯄꯅ ꯃꯌꯥꯝ ꯅꯨꯡꯁꯤꯊꯣꯛꯈ꯭ꯔꯦ꯫ ꯑꯗꯨꯅ I love you ꯍꯥꯏꯔꯒ ꯁꯤꯗ ꯂꯣꯏꯔꯦ ꯀꯩꯅꯣ꯫" ꯅꯨꯃꯤꯠꯇꯨꯃꯁꯨ ꯍꯧꯈ꯭ꯔꯦ꯫ ꯆꯅꯨ ꯇꯤꯅꯥꯒꯤ ꯃꯈꯨꯠ ꯄꯥꯏꯗꯨꯅ, "ꯇꯤꯅꯥ, ꯂꯥꯛꯑꯣꯕ ꯆꯠꯂꯨꯁꯦ꯫ ꯏꯁꯥꯁꯦ ꯍꯥꯏꯅꯤꯡꯕꯅ ꯃꯔꯦꯡ ꯃꯔꯦꯡ ꯆꯠꯂꯦꯕ꯫" "ꯑꯁ, ꯅꯪ ꯁꯤꯗꯤꯕ ꯉꯥꯏ ꯉꯝꯗꯦ ꯈꯤꯠ꯫ ꯌꯥꯝ ꯈꯠꯂꯦ꯫ ꯀꯔꯤꯅꯨꯡꯒꯤ ꯅꯨꯡꯁꯤꯕ ꯈꯪꯍꯜꯂꯨꯕꯅꯣꯗꯣ ꯍꯦꯛ ꯌꯧꯏ꯫ ꯂꯥꯛꯑꯣ, ꯆꯠꯇꯗꯤ ꯆꯠꯂꯁꯤ꯫" ꯐꯨꯛ ꯍꯧꯒꯠꯇꯨꯅ ꯂꯥꯛꯏ꯫ ꯇꯤꯅꯥ ꯃꯃꯥꯏꯗꯣ ꯀꯣꯏꯂꯩ ꯂꯩꯗꯨꯅ, "ꯀ꯭ꯂꯥꯁꯔꯨꯝꯁꯤꯗꯗꯤ ꯀꯅꯥꯝꯇꯁꯨ ꯂꯩꯇꯦ꯫ ꯗꯥ ꯈꯥꯕ ꯍꯣꯏꯁꯨ ꯂꯩꯇꯤꯌꯦ꯫" "ꯀꯥꯏ ꯂꯩꯔꯝꯅꯤ ꯑꯗꯨꯗꯤ?" "ꯀꯦꯟꯇꯤꯟꯗ ꯌꯦꯡꯉꯨꯁꯤ ꯂꯥꯛꯑꯣ꯫" ꯑꯅꯤꯗꯣ ꯀꯦꯟꯇꯤꯟ ꯇꯝꯅ ꯑꯃꯨꯛ ꯂꯥꯛꯏ꯫ "ꯂꯩꯕꯤꯔꯝꯕ, ꯂꯩꯕꯤꯔꯝꯕ, ꯏꯁꯣꯔ ꯏꯕꯨꯡꯉꯣ, ꯏꯕꯦꯝꯃ, ꯂꯩꯕꯤꯔꯝꯕ꯫" ꯃꯆꯤꯟꯗ ꯁꯣꯟ ꯁꯣꯟꯗꯅ ꯆꯪꯂꯛꯏ꯫ "ꯆꯅꯨ, ꯑꯥꯗꯗꯤ ꯈꯥꯕꯒ ꯖꯀꯨꯒ ꯍꯣꯏꯒꯗꯤ ꯎꯏ, ꯗꯥ ꯄꯥꯔꯤꯗꯤ ꯂꯩꯇꯦꯅ꯫ ꯀꯗꯥꯏꯗ ꯑꯃꯨꯛ ꯂꯩꯖꯥꯠꯅꯣ ꯃꯗꯨꯏ ꯃꯍꯥꯛꯀꯤ ꯆꯟꯗ꯭ꯔꯁꯦꯈꯔꯗꯨꯅ?" "ꯀꯩꯅꯣ, ꯗꯥ ꯄꯥꯔꯤꯅꯦ ꯊꯤꯕ ꯂꯥꯛꯏꯁꯦ, ꯀꯥꯏꯗ ꯆꯟꯗ꯭ꯔꯁꯦꯈꯔꯅꯣ ꯑꯃꯨꯛ ꯇꯧꯔꯛꯏꯁꯤꯅ?" "ꯃꯤ ꯌꯥꯝ ꯑꯣꯠꯄ ꯃꯤ ꯑꯃꯒꯤ ꯃꯃꯤꯡꯅꯤ꯫" "ꯑꯣ, ꯀꯥꯏ ꯈꯪꯅꯤꯒꯦ ꯅꯣꯏ ꯆꯟꯗ꯭ꯔꯁꯦꯈꯔꯗꯣ?" "ꯑꯩꯅ ꯀꯧꯕꯅ ꯀꯧꯕꯅꯤ, ꯅꯪꯗꯤ ꯀꯧꯔꯛꯀꯅꯨꯗ꯫" "ꯑꯁ, ꯃꯇꯥ ꯑꯃꯅꯤꯅꯦ, ꯀꯩꯁꯨ ꯃꯨꯜꯂꯣꯏ ꯅꯋꯥꯗꯣ꯫ ꯂꯥꯛꯑꯣ, ꯂꯥꯛꯑꯣ, ꯗꯥ ꯈꯥꯕ ꯍꯣꯏꯗ ꯍꯪꯁꯦ꯫" "ꯑꯩ ꯆꯪꯕ ꯇꯜꯂꯤ, ꯃꯁꯤ ꯈꯥꯕ ꯍꯥꯏꯕ꯭ꯔꯥ ꯀꯩꯅꯣ, ꯁꯤ ꯅꯨꯄꯥꯁꯦ ꯑꯩꯉꯣꯟꯗ ꯃꯨꯟꯅ ꯃꯨꯟꯅ ꯌꯦꯡꯉꯤ, ꯅꯪ ꯑꯣꯏꯅ ꯆꯪꯉꯨ꯫" "ꯑꯁ, ꯏꯊꯟꯇ ꯇꯜꯂꯦ ꯃꯤ, ꯅꯪꯁꯨ ꯂꯥꯛꯑꯣꯕ꯫" "ꯑꯁ, ꯑꯩ ꯇꯜꯂꯦ ꯍꯥꯏꯕ꯫" ꯇꯤꯅꯥ ꯎꯄꯥꯏ ꯂꯣꯏꯔ ꯈꯟꯅ ꯆꯪꯂꯛꯏ꯫ "ꯗꯥ ꯆꯀꯨ, ꯗꯥ ꯄꯥꯔꯤ ꯂꯥꯛꯇ꯭ꯔꯕꯣ ꯉꯁꯤꯁꯨ?" "ꯑꯧ ꯇꯤꯅꯥ, ꯂꯥꯛꯇ꯭ꯔꯦ꯫ ꯃꯥꯗꯤ ꯃꯟꯗꯦꯗ ꯂꯥꯛꯀꯅꯤ ꯍꯥꯏꯌꯦ꯫" ꯋꯥꯍꯩꯗꯨ ꯇꯥꯕꯗ ꯈꯥꯕ ꯇꯨꯡ ꯍꯟꯅ ꯌꯦꯡꯂꯛꯏ꯫ ꯂꯥꯞꯇꯛꯅ ꯆꯅꯨ ꯂꯦꯞꯄꯗꯣ ꯂꯩꯕꯗꯨ ꯎꯕꯗ ꯆꯤꯌꯔꯗꯨ ꯆꯦꯞꯇꯛ ꯆꯅꯨꯕꯨ ꯌꯦꯡꯖꯔꯤ꯫ ꯇꯤꯅꯥꯅ ꯑꯃꯨꯛ, "ꯀꯩꯒꯤꯅꯣ, ꯃꯁꯥ ꯉꯝꯗꯕꯒ ꯌꯥꯎꯕ꯭ꯔꯣ?" "ꯀꯩꯝ ꯇꯧꯗꯦꯗ, ꯃꯃꯥꯅ ꯂꯥꯏ ꯈꯨꯔꯨꯝꯕꯒꯤ ꯀꯧꯔꯛꯄꯅꯤ꯫ ꯃꯟꯗꯦꯗ ꯂꯥꯛꯀꯅꯤꯌꯦ꯫" "ꯇꯤꯅꯥ, ꯀꯩꯅꯣ ꯆꯅꯨ ꯅꯥꯗ ꯂꯦꯞꯄꯒ ꯂꯩꯔꯤꯁꯤꯕꯣ? ꯆꯪꯉꯣ ꯍꯥꯏꯌꯣ, ꯀꯩꯅꯣꯝ ꯆꯥꯈꯤꯁꯦ꯫" "ꯌꯥꯅꯤ ꯗꯥ ꯈꯥꯕ, ꯃꯥ ꯃꯈꯣꯡꯗꯣ ꯅꯥꯏꯌꯦꯅ ꯂꯦꯞꯍꯧꯕꯅꯤ꯫" ꯈꯥꯕ ꯄꯥꯈꯠꯅ, "ꯑꯦ, ꯀꯩ ꯑꯣꯏꯅ? ꯍꯣꯁꯄꯤꯇꯥꯜ ꯆꯠꯁꯤꯔꯣ?" "ꯌꯥꯅꯤ, ꯌꯥꯅꯤ, ꯈꯖꯤꯛꯇꯪꯅꯤ꯫ ꯑꯗꯨꯗꯤ ꯑꯩꯈꯣꯏ ꯑꯃꯨꯛ ꯆꯠꯂꯨꯈꯤꯒꯦ꯫" ꯇꯤꯅꯥ ꯃꯃꯥꯏꯗꯨ ꯂꯩꯊꯣꯔꯛꯇꯨꯅ, "ꯃꯁꯤ ꯗꯥ ꯈꯥꯕꯁꯦ ꯆꯅꯨ ꯑꯃꯨꯛ ꯅꯨꯡꯁꯤꯔꯖꯥꯠꯂꯣ? ꯃꯑꯣꯡꯁꯤꯒ ꯆꯅꯨꯅ ꯍꯥꯏꯔꯛꯂꯤꯗꯨꯒ ꯁꯣꯏ ꯐꯔꯛ ꯑꯃꯨꯛ ꯐꯨꯅꯔꯛꯇꯅꯕ꯫ ꯆꯅꯨꯃꯛꯀꯤ ꯁꯛꯇꯥꯅꯦ꯫" ꯃꯆꯤꯟꯗ ꯁꯣꯟꯅ ꯁꯣꯟꯅ ꯂꯥꯛꯏ꯫ ꯆꯅꯨꯅ, "ꯀꯩ ꯍꯥꯏꯔꯛꯀꯦ?" "ꯂꯥꯛꯇꯦꯌꯦ, ꯃꯟꯗꯦꯗ ꯂꯥꯛꯇꯧ ꯃꯥꯜꯂꯦ ꯍꯥꯏꯌꯦ꯫" "ꯀꯩꯒꯤꯅꯣ?" "ꯂꯥꯏ ꯈꯨꯔꯨꯝꯕꯒꯤ ꯃꯃꯥꯅ ꯀꯧꯈꯤ ꯍꯥꯏꯌꯦ ꯃꯌꯨꯝꯗ꯫" ꯆꯅꯨ ꯃꯄꯤꯔꯥ ꯆꯦꯜꯂꯛꯏ꯫ "ꯆꯅꯨ, ꯀꯩꯒꯤꯅꯣ ꯑꯗꯨꯛ ꯌꯥꯝ ꯋꯥꯈꯜ ꯄꯤꯛꯁꯜꯂꯤꯗꯨꯕꯣ?" "ꯇꯤꯅꯥ, ꯑꯩꯁꯦ ꯉꯥꯎꯔ ꯃꯥꯜꯂꯦ꯫ ꯑꯩꯁꯨ ꯀꯩꯒꯤꯅꯣ ꯈꯪꯗꯤꯌꯦ꯫" "ꯏꯇꯥꯁꯦ ꯇꯁꯦꯡꯅ ꯅꯨꯡꯁꯤꯕ ꯍꯥꯏꯕꯗꯣ ꯑꯣꯏꯔꯦꯗꯅ꯫ ꯁꯦ, ꯃꯟꯗꯦꯗꯅꯦ ꯀꯦꯊꯔꯒ ꯂꯥꯛꯑꯣ, ꯑꯗꯨꯒ ꯍꯦꯛꯇ ꯅꯩꯁꯤꯟꯁꯦꯕ꯫" "ꯑꯁꯦꯡꯕꯒꯤ ꯀꯦꯔꯛꯑꯣꯔꯥ?" "ꯎꯝ, ꯀꯦꯔꯒ ꯂꯥꯛꯑꯣ꯫" ꯑꯁꯨꯝꯅ ꯅꯨꯃꯤꯠꯇꯨꯃꯁꯨ ꯍꯧꯖꯤꯟꯈꯤ꯫ ꯆꯅꯨ ꯇꯁꯦꯡꯅ ꯄꯥꯔꯤꯕꯨ ꯎꯔꯛꯇ꯭ꯔꯕꯗ ꯄꯥꯔꯤꯕꯨ ꯀꯌꯥꯝ ꯅꯨꯡꯁꯤꯖꯩ ꯍꯥꯏꯕ ꯈꯪꯖꯈꯤ꯫ ꯅꯨꯡꯁꯤꯕ ꯀꯔꯤꯅꯣ ꯍꯥꯏꯕꯗꯤ ꯂꯥꯏꯔꯗꯅ ꯀꯅꯥꯁꯨ ꯂꯣꯏꯅꯗ ꯂꯩꯖꯔꯝꯕꯤ ꯆꯅꯨ ꯉꯁꯤꯗꯤ ꯄꯥꯔꯤꯒꯤ ꯋꯥꯈꯜꯗ ꯉꯥꯎꯔꯕꯤ ꯍꯥꯏꯕꯗꯨ ꯑꯣꯏꯈꯤ꯫ ꯑꯍꯤꯡ ꯇꯨꯝꯒꯅꯤ ꯍꯥꯏꯕ ꯐꯥꯎ ꯀꯥꯎꯖ ꯐꯛꯂꯥꯡꯗ ꯊꯦꯠꯂꯤꯕ ꯘꯔꯤꯗꯨꯗ ꯌꯦꯡꯗꯨꯅ, "ꯑꯁ, ꯄꯨꯡꯁꯤꯁꯨ ꯁꯨꯛꯍꯧ ꯍꯦꯛ ꯍꯧꯗꯦ꯫ ꯉꯁꯤ ꯏ ꯀꯥꯔꯛꯇꯅꯀꯣ MU ꯒꯦꯠꯇ ꯇꯨꯝꯃꯨꯅꯤ꯫" ꯐꯨꯛ ꯑꯃꯨꯛ ꯍꯧꯒꯠꯂꯒ ꯐꯝꯃꯤ꯫ "ꯄꯥꯔꯤ, ꯀꯩꯒꯤꯅꯣ ꯑꯩꯕꯨ ꯑꯁꯨꯛ ꯌꯥꯝꯅ ꯅꯪꯅ ꯑꯣꯜꯂꯤꯕ? ꯑꯩ ꯉꯥꯎꯔꯦ, ꯑꯩ ꯉꯥꯎꯔꯦ ꯍꯥꯏꯅꯔꯅꯤ ꯃꯤꯅ꯫ ꯑꯩ ꯇꯁꯦꯡꯅ ꯉꯥꯎꯔꯦ꯫" ꯉꯥꯏꯍꯥꯛꯀꯤ ꯃꯇꯨꯡꯗ ꯅꯣꯡꯉꯥꯜꯂꯛꯂꯕꯗ ꯍꯔꯥꯎꯅ ꯀꯥꯒꯤꯗ ꯆꯦꯟꯊꯣꯔꯛꯏ꯫ "ꯑꯌꯥ, ꯅꯣꯡꯉꯥꯜꯂꯦ, ꯉꯁꯤꯗꯤ ꯄꯥꯔꯤ ꯎꯔꯅꯤꯀꯣ꯫" ꯍꯥꯏꯅ ꯍꯥꯏꯅ ꯆꯅꯨꯗꯣ ꯉꯟꯇꯥꯅ ꯏꯔꯨꯖꯩ꯫ ꯍꯥꯟꯅꯒ ꯃꯥꯟꯅꯗ꯭ꯔꯦ ꯆꯅꯨ, ꯉꯁꯤꯗꯤ ꯄꯨꯡꯑꯣꯟ ꯍꯦꯛ ꯑꯣꯟꯈ꯭ꯔꯦ꯫ ꯃꯄꯥꯒꯤ ꯅꯥꯛꯇ ꯆꯦꯟꯁꯤꯜꯂꯛꯇꯨꯅ ꯑꯃꯨꯛ, "ꯄꯄꯥ, ꯄꯄꯥ!" "ꯀꯩꯅꯣ, ꯅꯁꯝꯒ ꯆꯣꯠꯂꯤꯗꯨꯅ? ꯑꯌꯨꯛꯁꯤꯗ ꯅꯀꯣꯛ ꯇꯨꯝꯂꯨꯔꯕ꯭ꯔꯣ?" "ꯎꯝ꯫" "ꯅꯥꯅꯤꯅꯦ ꯅꯪꯕꯣ, ꯅꯃꯥꯐꯥꯎ ꯃꯆꯤꯟ ꯁꯦꯡꯉꯝꯈꯤꯔꯣꯏ꯫" "ꯑꯁ, ꯃꯤꯅ ꯍꯥꯏꯒꯦ ꯇꯧꯕ ꯋꯥꯗꯤ ꯑꯃꯠꯇ ꯍꯥꯏꯗꯦ, ꯇꯥꯁꯨ ꯇꯥꯍꯟꯗꯦ꯫" "ꯀꯔꯤꯅꯣ ꯍꯥꯏꯌꯨꯅꯦ꯫" "ꯀꯀꯥꯗꯣ ꯈꯔ ꯉꯟꯅ ꯀꯧꯕꯤꯌꯨ꯫" "ꯀꯔꯤ ꯂꯩꯒꯦ?" "ꯁꯨꯝ ꯍꯪ ꯂꯩ꯫ ꯇꯤꯅꯥꯅ ꯂꯥꯛꯑꯣ ꯍꯥꯏ꯫" "ꯍꯣꯏ, ꯍꯣꯏ, ꯍꯣꯏ, ꯀꯧꯔꯒꯦ, ꯀꯧꯔꯒꯦ꯫" "Thank you, ꯄꯄꯥ꯫" ꯆꯅꯨ ꯑꯗꯨ ꯍꯥꯏꯔꯝꯂꯒ ꯍꯔꯥꯎꯅ ꯊꯣꯛꯈꯤ꯫ "ꯀꯔꯤꯅꯣꯅꯦ, ꯏꯆꯥꯅꯨꯄꯤꯁꯦ ꯍꯥꯟꯅꯒ ꯃꯥꯟꯅꯗꯦꯗ, ꯃꯑꯣꯡ ꯑꯃꯅꯤꯗ꯫ ꯍꯣꯏꯗ, ꯏꯆꯥ ꯂꯩꯁꯥꯕꯤ ꯐꯥꯔꯁꯤꯕꯨ꯫" ꯇꯟꯖꯥꯗꯨꯗ ꯃꯦꯝꯊꯣꯏ ꯃꯆꯥꯒꯤ ꯅꯥꯛꯇ ꯆꯪꯉꯛꯏ꯫ "ꯅꯪꯕꯨ ꯆꯠꯂꯒꯦ ꯍꯥꯏꯔꯣ?" "ꯃꯃꯥ, ꯀ꯭ꯂꯥꯁ ꯅꯪꯅꯕ ꯆꯠꯀꯦ꯫ ꯅꯪ ꯀꯀꯥ ꯍꯣꯏꯁꯨ ꯂꯥꯛꯑꯅꯤ ꯍꯥꯏ, ꯆꯥꯛ ꯆꯥꯔꯒ ꯑꯣꯏꯅ ꯆꯠꯂꯣꯗꯅ꯫" "ꯀꯩꯅꯣ, ꯍꯥꯟꯅꯁꯨ ꯍꯥꯏꯗꯅ, ꯀꯀꯥ ꯍꯣꯏꯗꯤ ꯀꯩꯗꯧꯕ?" "ꯅꯗꯣꯝꯆꯥꯅꯅꯦ, ꯆꯥꯛ ꯆꯔꯥ ꯑꯃ ꯆꯥꯃꯤꯟꯅꯁꯦ ꯍꯥꯏꯔꯛꯄꯅꯤ, ꯉꯥꯔ ꯌꯦꯜꯂ ꯑꯃ ꯂꯧꯕꯤꯔꯨꯔꯣ꯫" "ꯑꯁ, ꯍꯥꯟꯅꯁꯨ ꯍꯥꯏꯗꯦ꯫" "ꯉꯁꯤꯇꯪꯗꯤ ꯂꯦꯞꯄꯣꯗꯅ, ꯃꯔꯝ ꯃꯣꯛꯄꯅꯤ꯫" "ꯃꯣꯛꯅꯤ ꯌꯥ꯫" ꯎꯄꯥꯏ ꯂꯩꯇ ꯊꯣꯛꯈꯤ꯫ ꯁꯣꯝꯗ ꯆꯅꯨ ꯃꯃꯥꯒꯤ ꯀꯥꯗ ꯇꯨꯃꯤꯟ ꯆꯪꯂꯛꯇꯨꯅ ꯃꯃꯥꯒꯤ ꯀꯦꯅꯕꯁꯤꯡꯗꯨ ꯌꯦꯡꯂꯤ꯫ "ꯑꯩꯈꯣꯏ ꯃꯥꯁꯦ ꯑꯩꯗꯒ ꯀꯦꯍꯟꯗ꯭ꯔꯒ ꯇꯞꯇꯥꯏ ꯂꯩꯅꯦ, ꯑꯩꯗꯅ ꯈꯛꯇꯪ꯫" ꯇꯟꯖꯥ ꯌꯦꯡꯗꯨꯅ ꯆꯝꯅ ꯀꯦꯖꯔꯒ ꯊꯣꯛꯂꯛꯏ꯫ "ꯆꯅꯨ, ꯉꯟꯅ ꯆꯠꯅꯤꯗꯥꯏꯅꯦ? ꯁꯦ, ꯆꯥꯛꯁꯦ ꯆꯥꯊꯣꯛꯑ ꯂꯥꯛꯑꯣꯗꯅ꯫" ꯆꯅꯨ ꯆꯪꯂꯛꯇꯨꯅ ꯆꯥꯛꯇꯣ ꯆꯥꯔꯤ꯫ ꯃꯪꯂꯦ ꯃꯆꯥꯅꯨꯄꯤꯗ ꯃꯨꯟꯅ ꯌꯦꯡꯂꯒ, "ꯀꯩꯅꯣ ꯉꯁꯤꯗꯤ ꯅꯃꯥꯏꯗꯣ ꯀꯩꯅꯣꯝ ꯏꯇꯧ ꯇꯧꯏꯗ?" "ꯃꯥ, ꯀꯩꯗꯧꯔꯒꯦ? ꯀꯦꯔꯤꯔꯥ? ꯀꯩꯗꯧꯔꯤꯅꯣ?" "ꯑꯁ, ꯀꯥꯏꯗꯩꯅꯣꯕ ꯃꯃꯥ? ꯅꯆꯥꯅ ꯈꯪꯐ ꯐꯖꯔꯛꯄꯁꯤꯗ ꯉꯥꯎꯁꯤꯜꯂꯛꯏꯔꯣ?" ꯆꯥꯛꯇꯣ ꯍꯨꯕꯦ ꯍꯨꯕꯦ ꯆꯥꯗꯅ ꯃꯈꯨꯠꯇꯣ ꯍꯥꯝꯃꯤ꯫ "ꯀꯔꯤꯅꯣ? ꯆꯥꯛꯁꯤꯗꯗꯤ ꯅꯦꯅꯥ ꯇꯥꯅ ꯆꯥꯈꯨꯑꯣ꯫" "ꯉꯁꯥꯏ ꯕ꯭ꯔꯦꯛꯐꯥꯁꯇ ꯃꯌꯥꯝ ꯆꯥꯁꯤꯜꯂꯨꯔꯦ ꯃꯃꯥ꯫" ꯃꯆꯥꯅ ꯊꯣꯛꯈ꯭ꯔꯕꯗ, "ꯑꯁꯤꯕꯨ ꯀꯔꯤ ꯇꯧꯕ ꯌꯥꯎꯔꯖꯥꯠꯅꯣ? ꯀꯦꯅꯤꯡꯕꯒ ꯄꯣꯛꯂꯛꯏꯕꯁꯤꯅ꯫" ꯆꯅꯨ MU ꯌꯧꯔꯕꯗ ꯍꯔꯥꯎꯅ, "ꯀꯀꯥ, ꯑꯗꯨꯗꯤ ꯑꯩ ꯑꯃꯨꯛ ꯂꯩꯍꯧꯔꯒꯦ꯫" "ꯎꯝ, ꯂꯩꯍꯧꯔꯣ, ꯂꯩꯍꯧꯔꯣ꯫ ꯅꯣꯏ ꯃꯃꯥꯅ ꯐꯣꯟ ꯄꯤꯔꯛꯄ꯭ꯔꯣ?" "ꯄꯤꯔꯛꯇꯦ ꯀꯀꯥ, ꯀꯩꯗꯧꯔꯒꯦ? ꯑꯍꯥꯟꯕ ꯅꯨꯃꯤꯠꯇꯣ ꯈꯛꯇꯅꯦ ꯃꯃꯥꯅ ꯄꯤꯔꯛꯄ꯫" "ꯀꯩꯁꯨꯕꯨꯗꯤ ꯅꯠꯇꯦꯗ, ꯑꯩꯁꯨ ꯊꯕꯛ ꯑꯃ ꯍꯥꯏꯗꯣꯛꯀꯗꯧꯕ ꯂꯩꯕ꯫ ꯅꯪꯅ ꯂꯣꯏꯔꯛꯄꯩꯗꯨꯗ ꯐꯣꯟ ꯇꯧꯔꯛꯀꯦꯔꯥ ꯁꯤꯅꯤ꯫" ꯆꯅꯨꯗꯤ ꯍꯦꯟꯅ ꯑꯗꯨꯝ ꯍꯔꯥꯎꯏ꯫ "ꯀꯀꯥ, ꯑꯩꯁꯨ ꯊꯦꯡꯅꯤꯌꯦ꯫ ꯀꯀꯥꯅ ꯊꯕꯛꯇꯣ ꯑꯗꯨꯝ ꯐꯖꯅ ꯇꯧ꯫ ꯑꯩ ꯁꯨꯝ ꯉꯥꯏꯔꯝꯒꯦ ꯌꯥꯅꯤꯌꯦ?" "ꯌꯥꯒꯗ꯭ꯔꯣꯅꯦ ꯅꯪꯕꯣ?" "ꯎꯝ, ꯌꯥꯅꯤꯌꯦ꯫" "ꯑꯣ, ꯐꯔꯦ ꯐꯔꯦ꯫ ꯑꯗꯨꯗꯤ ꯑꯩ ꯑꯃꯨꯛ ꯍꯥꯏꯗꯣꯛꯂꯨꯈꯤꯒꯦꯀꯣ꯫" ꯆꯅꯨꯗꯣ ꯍꯔꯥꯎꯅ ꯆꯪꯖꯔꯛꯏ꯫ "ꯉꯁꯤꯗꯤ ꯑꯩꯅ ꯍꯦꯟꯅ ꯊꯦꯡꯉꯕꯣꯛ ꯂꯩꯅꯤꯡꯉꯤꯉꯩꯁꯤꯗ ꯃꯃꯥꯅ ꯐꯣꯟ ꯄꯥꯏꯍꯜꯂꯝꯃꯁꯨ ꯐꯣꯟꯒ ꯁꯨꯛꯇꯧ ꯍꯦꯛ ꯇꯧꯔꯣꯏ꯫" ꯇꯤꯅꯥꯕꯨ ꯉꯥꯏꯕꯗ ꯑꯋꯥꯕ ꯑꯃ ꯑꯣꯏꯔꯛꯂꯤ꯫ ꯉꯥꯏꯍꯥꯛꯀꯤ ꯃꯇꯨꯡꯗ ꯇꯤꯅꯥ ꯂꯥꯛꯂꯕꯗ ꯍꯔꯥꯎꯖꯩ꯫ ꯇꯤꯅꯥꯁꯨ ꯆꯅꯨ ꯃꯅꯥꯛꯇ ꯆꯪꯂꯛꯏ꯫ "ꯍꯣꯏꯃꯥ, ꯀꯩ ꯈꯨꯐꯖꯅꯣ? ꯍꯩꯃꯥ, ꯀꯦꯔꯒ ꯂꯥꯛꯑꯦ꯫" "ꯑꯁ, ꯃꯤ ꯇꯥꯅꯤ, ꯇꯞꯅ ꯍꯥꯏꯌꯨ꯫" "ꯁꯦꯁ, ꯀꯦꯕꯒ ꯌꯥꯝ ꯍꯩꯔꯝꯃꯦꯀꯣ, ꯀꯥꯏꯗꯩꯕꯨ ꯇꯝꯃꯤꯅꯣ?" "ꯃꯃꯥꯅ ꯀꯦꯕꯗꯣ ꯎꯏꯌꯦ, ꯑꯗꯨꯝ ꯃꯃꯥꯒꯤ ꯀꯥꯗ ꯂꯣꯟꯅ ꯀꯦꯔꯛꯏꯅꯦ꯫" "ꯑꯗꯨꯅꯤꯗꯅ, ꯑꯩꯅ ꯐꯖꯔꯁꯨ 90sꯀꯤ ꯂꯨꯛ ꯈꯤꯇꯪꯗꯤ ꯆꯪꯉꯦ ꯍꯥꯏꯔꯤꯁꯦ꯫" "ꯌꯥꯝ ꯊꯤꯔꯕꯣ? ꯃꯥꯏ ꯇꯥꯎ ꯍꯥꯏꯔꯣ?" "ꯍꯩ, ꯐꯖꯩꯍꯦ, ꯂꯛꯅꯕꯅꯤ꯫" ꯉꯥꯏꯍꯥꯛꯀꯤ ꯃꯇꯨꯡꯗ ꯍꯥꯟꯅꯒꯨꯝ ꯆꯅꯨ ꯄꯥꯔꯤꯕꯨ ꯊꯤꯔꯛꯏ꯫ ꯁꯣꯝꯗꯁꯨ ꯄꯥꯔꯤꯗꯨ ꯆꯠꯅꯕ ꯂꯣꯏꯁꯤꯜꯂꯤꯉꯩ ꯆꯅꯨꯅ ꯍꯦꯟꯅ ꯄꯥꯝꯖꯕꯗꯣ ꯅꯤꯡꯁꯤꯡꯂꯛꯇꯨꯅ ꯊꯣꯡꯅꯥꯎꯗ ꯍꯥꯏꯐꯦꯠ ꯆꯦꯞꯊꯔꯒ ꯄꯥꯜꯂꯤꯕ ꯍꯩꯅꯧꯗꯨ ꯌꯦꯡꯉꯤ꯫ "ꯃꯨꯟꯕꯁꯨ ꯌꯥꯎꯔꯝꯂꯦꯅꯦ꯫ ꯑꯩꯕꯨ ꯆꯅꯨꯒꯤ ꯈꯔ ꯄꯨꯕꯤꯈꯤꯁꯤꯔꯥ? ꯍꯩ ꯌꯥꯝ ꯄꯥꯝꯖꯕꯅꯤ꯫ ꯈꯤꯇ ꯄꯨꯕꯤꯈꯤꯒꯦ꯫ ꯅꯠꯇ꯭ꯔꯗꯤ ꯂꯋꯥꯏꯗꯒꯤ ꯁꯣꯏꯗꯅ ꯂꯥꯛꯂꯛꯑꯅꯤ꯫" ꯆꯅꯨ ꯍꯣꯏꯁꯨ ꯉꯥꯏꯍꯥꯛꯀꯤ ꯃꯇꯨꯡꯗ ꯍꯥꯟꯅꯒꯤ ꯃꯇꯧꯒꯨꯝ ꯄꯥꯔꯤꯕꯨ ꯊꯤꯕ ꯂꯥꯛꯏ꯫ "ꯇꯤꯅꯥ, ꯅꯪ ꯑꯝꯇ ꯍꯪꯉꯣꯕ, ꯑꯩ ꯁꯤꯗ ꯂꯦꯞꯄꯝꯒꯦꯕ꯫ ꯑꯩ ꯍꯩꯅꯗꯦꯕ ꯈꯥꯕꯗꯣ꯫" "ꯍꯣꯏ, ꯍꯣꯏ, ꯋꯥꯔꯛꯀꯤ ꯄ꯭ꯔꯤꯟꯁꯦꯁ, ꯑꯩ ꯑꯝꯇ ꯍꯪꯖꯔꯨꯈꯤꯒꯦ꯫" ꯇꯤꯅꯥ ꯆꯪꯂꯛꯇꯨꯅ ꯈꯥꯕꯗ ꯍꯪꯉꯤ꯫ "ꯉꯁꯥꯏ ꯐꯥꯎꯗꯤ ꯍꯜꯂꯛꯍꯧꯗ꯭ꯔꯤꯌꯦ꯫ ꯉꯁꯤ ꯍꯥꯏꯒꯠꯂꯛꯀꯅꯤꯗꯤ ꯍꯥꯏꯈꯤꯕꯅꯤ꯫ ꯈꯪꯗꯦꯅꯦ꯫" "ꯑꯣ, ꯑꯗꯨꯗꯤ ꯑꯩ ꯆꯠꯂꯨꯈꯤꯒꯦ꯫" ꯇꯤꯅꯥ ꯃꯃꯥꯏꯗꯨ ꯂꯩꯊꯣꯛꯇꯨꯅ, "ꯑꯁ, ꯑꯃꯗꯨꯅ ꯀꯝꯗꯧꯕ? ꯁꯣꯏꯔꯔꯣꯏꯗꯣ ꯉꯁꯤꯗꯤ꯫" ꯆꯅꯨꯗꯤ ꯇꯤꯅꯥ ꯊꯣꯛꯂꯛꯄꯗꯨ ꯎꯔꯕꯗ ꯍꯔꯥꯎꯅ ꯆꯦꯟꯁꯤꯜꯂꯛꯏ꯫ "ꯇꯤꯅꯥ, ꯄꯥꯔꯤ ꯊꯣꯛꯂꯛꯍꯧꯔꯕ꯭ꯔꯣ? ꯀꯩꯝꯇ ꯍꯥꯏꯔꯝꯗ꯭ꯔꯤꯕꯣ? ꯁꯦ, ꯑꯩ ꯑꯣꯏꯅ ꯍꯥꯏꯒꯦꯕ꯫ ꯉꯁꯤꯁꯨ ꯄꯥꯔꯤ ꯂꯥꯛꯍꯧꯗꯤꯌꯦ꯫" ꯆꯅꯨ ꯈꯪꯍꯧꯗꯦ ꯃꯄꯤ ꯏꯔꯥ ꯀꯔꯝꯅ ꯆꯦꯜꯂꯛꯈꯤꯕ꯫ ꯇꯞꯅ ꯃꯃꯥꯏꯗꯨ ꯂꯩꯗꯨꯅ ꯂꯝꯄꯥꯛ ꯇꯝꯅ ꯊꯣꯛꯂꯛꯏ꯫ "ꯆꯅꯨ! ꯆꯅꯨ!" ꯀꯧꯔꯤꯕꯗꯨ ꯇꯥꯗꯦ, ꯃꯥꯅ ꯊꯣꯛꯄ ꯑꯗꯨꯃꯛ ꯂꯥꯛꯏ꯫ ꯆꯅꯨ ꯂꯝꯄꯥꯛ ꯃꯆꯤ ꯑꯃꯗ ꯇꯨꯃꯤꯟꯅ ꯐꯝꯊꯔꯛꯏ꯫ ꯇꯤꯅꯥꯁꯨ ꯐꯝꯊꯩ꯫ "ꯆꯅꯨ!" "ꯇꯤꯅꯥ, ꯑꯩꯁꯤꯕꯨ ꯑꯉꯥꯎꯕꯤꯔꯣ? ꯑꯩ ꯍꯥꯟꯅ ꯃꯃꯥꯡꯗ ꯑꯁꯤꯒꯨꯝꯕ ꯑꯃꯨꯛꯇ ꯇꯧꯔꯛꯇ꯭ꯔꯤ꯫ ꯑꯗꯨꯒ ꯉꯁꯤꯗꯤ ꯄꯨꯡꯑꯣꯟ ꯑꯣꯟꯈ꯭ꯔꯦ꯫ ꯄꯥꯔꯤꯅ ꯑꯩꯕꯨ ꯀꯞꯍꯟꯕꯁꯨ ꯉꯝꯂꯦ꯫ ꯑꯍꯤꯡꯁꯨ ꯇꯨꯝꯍꯟꯗꯦ꯫ ꯁꯤ ꯑꯩꯒꯤ ꯀꯔꯤ ꯏꯇꯧꯅꯣ ꯍꯣꯡꯂꯤꯕ ꯃꯌꯥꯝꯁꯤꯕꯣ?" ꯃꯃꯤꯠꯇꯒꯤ ꯃꯄꯤꯗꯨ ꯁꯤꯟꯊꯔꯛꯏ꯫ "ꯇꯨ, ꯌꯦꯡꯉꯨ, ꯉꯁꯤꯗꯤ ꯃꯥꯒꯤꯗꯃꯛ ꯑꯩ ꯄꯤ ꯐꯥꯎꯕ ꯇꯥꯔꯦ꯫ ꯅꯨꯡꯁꯤꯕꯁꯦ ꯑꯁꯤ ꯌꯧꯅ ꯋꯥꯕ꯭ꯔꯣ? ꯅꯠꯇ꯭ꯔꯒ ꯑꯩꯒꯤꯁꯦ ꯀꯔꯤꯅꯣ?" "ꯆꯅꯨ꯫" "ꯃꯃꯥꯅ ꯄꯥꯝꯗꯕ ꯊꯕꯛ ꯉꯁꯤ ꯐꯥꯎꯕ ꯇꯧꯔꯛꯇꯦ, ꯇꯧꯒꯦ ꯍꯥꯏꯅꯁꯨ ꯈꯜꯂꯛꯇꯦ꯫ ꯑꯗꯨꯒ ꯉꯁꯤꯗꯤ ꯃꯥꯒꯤꯗꯃꯛ ꯑꯩ ꯃꯃꯥꯗ ꯃꯤꯅꯝꯕ ꯉꯝꯂꯛꯑꯦ꯫ ꯃꯥꯒꯤꯗꯃꯛ ꯑꯩꯒꯤ ꯄꯨꯟꯁꯤꯐꯥꯎ ꯍꯣꯡꯅꯤꯡꯉꯦ꯫ ꯇꯤꯅꯥ, ꯅꯨꯡꯁꯤꯕꯁꯦ ꯌꯥꯝ ꯋꯥꯕ꯭ꯔꯥ?" ꯃꯄꯤꯗꯣ ꯑꯃꯨꯛ ꯇꯩꯊꯣꯛꯇꯨꯅ, "ꯍꯧꯖꯤꯛꯇꯒꯤ ꯍꯧꯅ ꯑꯁꯤ ꯌꯧꯅ ꯋꯥꯔꯁꯤꯅꯗꯤ ꯇꯨꯡꯗ ꯀꯔꯤ ꯑꯣꯏꯔꯛꯀꯅꯤ? ꯏꯁꯥꯅ ꯑꯀꯤꯕ ꯄꯣꯛꯂꯛꯑꯦ꯫ ꯑꯩ ꯄꯥꯔꯤꯕꯨ ꯌꯥꯝ ꯅꯨꯡꯁꯤꯌꯦ, ꯇꯤꯅꯥ꯫ ꯑꯩꯕꯨ ꯑꯃꯨꯛꯇ ꯐꯥꯊꯕꯤꯌꯨ, ꯑꯩ ꯀꯤꯌꯦ꯫" ꯆꯅꯨꯒꯤ ꯃꯈꯨꯠꯇꯣ ꯄꯥꯏꯕꯤꯗꯨꯅ, "ꯀꯩꯗꯧꯕꯒꯤ ꯀꯤꯗꯣꯏꯅꯣ? ꯃꯁꯤꯅꯤ ꯑꯁꯦꯡꯕ ꯅꯨꯡꯁꯤꯕ ꯍꯥꯏꯕꯗꯣ꯫ ꯌꯦꯡꯉꯨ, ꯗꯥ ꯄꯥꯔꯤꯅꯕꯨ ꯅꯪꯁꯨ ꯅꯨꯡꯁꯤꯔꯛꯀꯅꯤ꯫" ꯆꯅꯨꯒꯤ ꯄꯤꯗꯣ ꯇꯩꯊꯣꯛꯄꯤ꯫ "ꯇꯔꯥꯏ ꯇꯔꯥꯏ ꯐꯪꯕ ꯅꯨꯡꯁꯤꯕꯗꯤ ꯃꯒꯨꯟ ꯌꯥꯎꯗꯕꯅꯤ꯫ ꯃꯗꯨꯅ ꯍꯦꯟꯅ ꯊꯃꯣꯏ ꯆꯦꯠꯀꯗꯣꯏꯅꯤ ꯌꯦꯡꯉꯨ꯫ ꯗꯥ ꯄꯥꯔꯤꯁꯨ ꯌꯥꯗꯕ ꯊꯕꯛ ꯑꯃ ꯂꯩꯔꯝꯅꯤ, ꯑꯗꯨꯅꯅꯦꯕ꯫ ꯑꯁꯦꯡꯕ ꯅꯨꯡꯁꯤꯕꯗꯤ ꯂꯦꯝꯅ ꯃꯥꯡꯗꯦ, ꯈꯪꯉꯕ? ꯈꯥꯡꯕꯗ ꯀꯜꯂꯣ, ꯅꯪꯒꯤ ꯄꯟꯊꯨꯡꯗꯣ ꯃꯤꯅꯣꯛꯇꯃꯛ ꯑꯣꯏꯔꯛꯀꯅꯤ꯫" ꯆꯅꯨ ꯀꯔꯤꯁꯨ ꯈꯨꯝꯗ ꯇꯨꯃꯤꯟ ꯂꯩ꯫ "ꯂꯥꯛꯑꯣꯗꯅ, ꯀ꯭ꯂꯥꯁ ꯌꯥꯎꯔꯁꯦ꯫" "ꯅꯪ ꯌꯥꯎ, ꯑꯩꯗꯤ ꯌꯥꯎꯔꯔꯣꯏ꯫" "ꯅꯪ ꯌꯥꯎꯗꯅ ꯑꯩ ꯀꯃꯥꯏꯅ ꯌꯥꯎꯗꯣꯏꯅꯣ?" "ꯇꯤꯅꯥ, ꯅꯪ ꯌꯥꯎꯔꯣꯕ, ꯑꯩ ꯇꯨꯃꯤꯟꯅ ꯉꯥꯛꯇ ꯐꯝꯒꯦ꯫" "ꯀꯞꯆꯦꯠꯄꯤ, ꯑꯩꯅ ꯅꯊꯟ ꯊꯝꯒꯦ ꯈꯟꯒꯗ꯭ꯔꯣ?" ꯉꯥꯏꯍꯥꯛꯀꯤ ꯃꯇꯨꯡꯗ ꯆꯅꯨ ꯍꯧꯒꯠꯇꯨꯅ, "ꯇꯤꯅꯥ, ꯆꯠꯂꯁꯤ ꯂꯥꯛꯑꯣ꯫ ꯅꯪ ꯒꯥꯔꯤꯗꯤ?" "ꯃꯄꯥꯟꯗ ꯉꯥꯏꯔꯒꯦ꯫" ꯑꯅꯤꯗꯨ ꯒꯦꯠꯇꯨꯗ ꯃꯈꯣꯡ ꯊꯥꯡꯗꯣꯔꯛꯏ꯫ ꯑꯅꯤꯗꯨ ꯒꯦꯠꯇꯨꯗ ꯃꯈꯣꯡ ꯊꯥꯡꯗꯣꯔꯛꯏ꯫ ꯑꯅꯤꯗꯣ ꯉꯥꯏꯍꯥꯛ ꯉꯥꯏꯔꯝꯕꯗꯒꯤ ꯇꯤꯅꯥꯅ, "ꯑꯁ, ꯍꯧꯖꯤꯛꯐꯥꯎ ꯂꯥꯛꯇꯦ, ꯂꯥꯏꯟꯗ ꯑꯣꯏꯅ ꯊꯤꯜꯂꯝꯃꯣꯔꯥ?" "ꯃꯃꯥꯅ ꯆꯩꯅꯤꯌꯦ꯫" ꯑꯅꯤꯗꯣ ꯒꯥꯔꯤ ꯉꯥꯏꯔꯤꯉꯩ ꯈꯥꯕꯒ ꯆꯀꯨꯒ ꯊꯣꯛꯂꯛꯏ꯫ "ꯆꯅꯨ, ꯀ꯭ꯂꯥꯁꯀ ꯑꯝꯇ ꯌꯥꯎꯗ꯭ꯔꯕꯣ?" "ꯌꯥꯎꯗꯦ꯫" "ꯀꯩꯗꯧꯕ ꯌꯥꯎꯒꯦ? ꯅꯁꯥꯒ ꯅꯨꯡꯉꯥꯏꯇꯕ꯭ꯔꯣ?" "ꯈꯪꯗꯦ꯫" ꯈꯥꯕ ꯉꯛꯅ, "ꯀꯩꯗꯧꯕ ꯌꯥꯎꯒꯦ ꯍꯥꯏꯁꯤꯕꯣ?" "ꯗꯥ ꯈꯥꯕ, ꯀꯩꯁꯨ ꯇꯧꯗꯦꯗ꯫ ꯆꯅꯨꯁꯦ ꯃꯁꯥ ꯈꯔ ꯆꯣꯛꯊꯩꯌꯦ, ꯑꯗꯨꯅ ꯆꯠꯂꯒꯦ ꯇꯧꯕꯅꯤ꯫" "ꯉꯥꯏꯈꯣ ꯑꯗꯨꯗꯤ, ꯀꯩꯅꯣꯝ ꯊꯛꯆꯤꯜꯂꯣ, ꯑꯩ ꯂꯩꯔꯛꯀꯦ꯫" ꯆꯅꯨ ꯃꯁꯥꯗꯣ ꯁꯥꯎꯅꯤꯡꯕ ꯄꯣꯛꯂꯛꯏ꯫ ꯇꯤꯅꯥꯅ, "ꯌꯥꯅꯤ, ꯂꯩꯔꯨꯅꯨ, ꯊꯛꯂꯕꯅꯤ꯫" ꯈꯥꯕ ꯄꯥꯈꯠꯅ, "ꯁꯦꯡꯂꯕꯣ?" ꯆꯅꯨꯗꯤ ꯃꯈꯨꯗꯧꯗꯣ ꯊꯤꯠꯄ ꯍꯥꯏꯕꯗꯨ ꯌꯧꯔꯛꯂꯕꯅꯤ꯫ ꯇꯤꯅꯥꯗꯤ ꯆꯅꯨꯒꯤ ꯃꯤꯍꯨꯟ ꯈꯪꯕꯅ ꯆꯅꯨꯒꯤ ꯃꯈꯨꯠꯇꯣ ꯆꯦꯠꯅ ꯄꯥꯏꯔꯒ ꯂꯩ꯫ "ꯅꯨꯡꯁꯥꯁꯤꯗ ꯂꯦꯞꯄꯗꯤ ꯍꯦꯟꯅ ꯋꯥꯔꯅꯤ, ꯎꯔꯨꯝꯗ ꯂꯦꯞꯄꯣ ꯂꯥꯛꯑꯣ꯫" ꯆꯅꯨꯅ, "ꯄꯣꯔꯒ ꯌꯨꯝꯕꯨ ꯄꯨꯒꯦ ꯍꯥꯏꯕ꯭ꯔꯣ?" "ꯆꯅꯨ!" ꯖꯀꯨꯁꯨ ꯉꯛꯅ, "ꯑꯦ!" ꯈꯥꯕ ꯏꯀꯥꯏꯕꯣꯏ ꯀꯩꯕꯣꯏ ꯇꯨꯃꯤꯟ ꯂꯩ꯫ "ꯗꯥ ꯈꯥꯕ, ꯃꯥꯒꯤ ꯉꯥꯡꯅꯤ ꯉꯥꯡꯉꯣꯏ ꯈꯪꯗꯕꯁꯤꯗꯅꯦ ꯇꯧꯔꯤꯁꯦ꯫" "ꯀꯩꯁꯨ ꯀꯥꯏꯗꯦꯗ꯫" ꯍꯥꯏꯅꯔꯤꯉꯩ ꯒꯥꯔꯤꯗꯣ ꯂꯥꯛꯇꯨꯅ ꯈꯥꯝꯅꯔꯦ꯫ "ꯇꯤꯅꯥ, ꯂꯥꯛꯑꯣ, ꯑꯩ ꯊꯤꯜꯂꯝꯃꯒꯦ꯫" "ꯌꯥꯔꯅꯤ, ꯌꯥꯔꯅꯤ, ꯅꯪ ꯑꯗꯨꯝ ꯆꯠꯂꯣ꯫" "ꯑꯁ, ꯂꯥꯛꯑꯣꯕ꯫" ꯇꯤꯅꯥ ꯃꯕꯥꯅꯤ ꯒꯥꯔꯤꯗ ꯀꯥꯈꯠꯇꯨꯅ ꯊꯧꯈꯤ꯫ ꯖꯀꯨꯅ, "ꯃꯁꯤ ꯅꯨꯄꯤꯁꯤꯕꯨ ꯉꯥꯎꯔꯤꯔ ꯐꯩꯔ ꯑꯃ ꯇꯧꯏꯅꯦ꯫ ꯑꯩꯈꯣꯏꯕꯨ ꯀꯔꯤ ꯑꯀꯥꯏꯕ ꯍꯥꯏꯈꯤꯒꯦꯕ? ꯃꯁꯥ ꯅꯨꯡꯉꯥꯏꯇꯦ ꯑꯗꯨꯗ ꯎꯔꯨꯝꯗ ꯂꯩꯌꯨ ꯍꯥꯏꯕꯁꯤꯕꯨ ꯀꯩ ꯀꯥꯏꯒꯦ?" ꯈꯥꯕꯅ, ꯚꯥꯏ, ꯃꯥꯅꯕꯨ ꯑꯩ ꯊꯃꯣꯏ ꯃꯁꯛ ꯈꯪꯂꯛꯀꯗ꯭ꯔꯅꯦ? ꯃꯥꯒꯤ ꯃꯑꯣꯡ ꯃꯇꯧꯁꯤꯅꯕꯨ ꯑꯩꯕꯨ ꯅꯨꯡꯁꯤꯕꯤꯔꯛꯀꯗ꯭ꯔꯥ? ꯑꯁ, ꯅꯨꯄꯥ ꯃꯥꯟꯗꯕ꯫ ꯑꯩꯈꯣꯏꯅ ꯄꯥꯝꯈꯤꯕ ꯅꯨꯄꯤ ꯑꯃꯠꯇ ꯀꯣꯏꯗꯅ ꯇꯣꯛꯇ꯭ꯔꯤ꯫ ꯅꯨꯄꯥ ꯅꯠꯇ꯭ꯔꯣ ꯅꯪꯕꯣ? ꯍꯥꯟꯅ ꯀꯩ ꯑꯣꯏꯈꯤꯒꯦ? ꯊꯨꯁ ꯂꯥꯎꯕ ꯅꯨꯄꯤ ꯑꯃꯒꯤꯗꯃꯛꯇ ꯑꯗꯨꯛ ꯌꯥꯝ ꯄꯨꯛꯅꯤꯡ ꯁꯣꯟꯊꯔꯤꯕ ꯀꯩꯒꯤꯅꯣ? ꯈꯪꯗꯦ ꯚꯥꯏ, ꯑꯩꯒꯤ ꯄꯨꯟꯁꯤ ꯃꯥꯅ ꯄꯨꯡꯑꯣꯟ ꯑꯣꯜꯍꯟꯈ꯭ꯔꯦ꯫ ꯃꯥꯅ ꯑꯇꯣꯞꯄ ꯑꯇꯣꯞꯄꯁꯨ ꯎꯈꯤꯗ꯭ꯔꯦ꯫ ꯑꯩ ꯉꯥꯎꯔꯦ ꯚꯥꯏ, ꯑꯩ ꯇꯁꯦꯡꯅ ꯉꯥꯎꯔꯦ꯫ ꯑꯁ, ꯏ ꯀꯥꯏꯗ ꯅꯪ ꯅꯇꯧꯁꯤꯗꯤ꯫ ꯁꯦ, ꯉꯁꯤ ꯅꯠꯇ꯭ꯔꯣ ꯄꯥꯔꯤ ꯂꯥꯛꯇꯣꯏꯗꯣ? ꯃꯥꯗ ꯐꯖꯅ ꯍꯥꯏꯍꯜꯂꯁꯦꯕ꯫ ꯀꯔꯤꯒꯨꯝꯕ ꯌꯥꯔꯛꯇ꯭ꯔꯒꯅ ꯀꯝꯗꯧꯕ? ꯑꯩꯕꯨ ꯁꯨꯛꯅꯨꯡ ꯅꯨꯡꯁꯤꯕ ꯉꯝꯂꯛꯇ꯭ꯔꯒꯅ ꯑꯩ ꯀꯩ ꯑꯣꯏꯅꯤ ꯚꯥꯏ? ꯍꯦꯔꯥ, ꯅꯨꯄꯥ ꯃꯥꯟꯗꯕ꯫ ꯃꯇꯝꯗꯨꯗ ꯊꯣꯛꯄ ꯑꯃ ꯂꯥꯛꯀꯅꯤ ꯀꯩꯅꯣ꯫ ꯑꯩꯁꯨ ꯂꯩꯔꯤꯁꯤꯗꯤ꯫ ꯑꯩ ꯂꯩꯔꯤꯉꯩ ꯀꯩꯒꯤ ꯋꯥꯗꯣꯏꯅꯣ? ꯄꯥꯔꯤꯁꯨ ꯍꯥꯏꯒꯠꯂꯛꯄꯗ ꯍꯩ ꯃꯌꯥꯝ ꯌꯣꯜꯂꯝꯕꯗꯨ ꯎꯕꯗ ꯒꯥꯔꯤꯗꯨ ꯈꯪꯈꯥꯝ ꯈꯥꯝꯃꯤ꯫ ꯑꯩꯕꯨ ꯆꯅꯨꯒꯤ ꯍꯩ ꯂꯩꯕꯤꯈꯤꯁꯤꯔꯥꯅꯦ? ꯃꯗꯨꯏ ꯑꯉꯥꯎꯕꯤꯗꯣ ꯑꯩꯗꯤ ꯐꯖꯅ ꯄꯥꯝꯕꯅꯤ꯫ ꯆꯅꯨꯒꯤꯅꯦ ꯈꯟꯅ ꯍꯩ ꯃꯌꯥꯝ ꯑꯃ ꯂꯩꯗꯨꯅ ꯄꯨꯔꯛꯏ꯫ ꯉꯥꯏꯍꯥꯛꯀꯤ ꯃꯇꯨꯡ ꯄꯥꯔꯤꯁꯨ ꯂꯩꯐꯝꯗꯨ ꯌꯧꯔꯗꯨꯅ ꯆꯪꯂꯛꯏ꯫ ꯈꯥꯕꯁꯨ ꯄꯥꯔꯤ ꯎꯕꯗ ꯍꯔꯥꯎꯅ, "ꯂꯥꯛꯇꯤ ꯂꯥꯛꯑꯦꯗꯅ꯫ ꯑꯥꯗ ꯁꯨꯝ ꯂꯩꯔꯣ ꯍꯥꯏꯔꯣ ꯑꯩꯕꯣ?" "ꯅꯠꯇꯦ, ꯆꯅꯨꯗꯨꯅ ꯅꯨꯡꯇꯤꯒꯤ ꯅꯪ ꯍꯪꯕꯗꯅꯦ, ꯉꯁꯤꯗꯤ ꯃꯁꯥꯗꯣ ꯅꯨꯡꯉꯥꯏꯇꯦ ꯍꯥꯏꯗꯨꯅ ꯍꯟꯈ꯭ꯔꯦ꯫" "ꯍꯥ? ꯆꯅꯨꯕꯣ? ꯀꯔꯤ ꯑꯣꯏꯅ ꯉꯝꯗ꯭ꯔꯤꯕ ꯃꯥꯗꯤ? ꯃꯁꯥ ꯀꯩ ꯀꯩ ꯇꯧꯈꯤꯒꯦ? ꯀꯩꯗꯧꯕ ꯃꯥꯟꯈꯤꯒꯦꯕ? ꯌꯥꯝ ꯁꯣꯟꯊꯈꯤꯕ꯭ꯔꯣ?" ꯄꯥꯔꯤꯒꯤ ꯄꯥꯈꯠꯆꯕ ꯃꯇꯧꯗꯨ ꯎꯔꯒ ꯄꯥꯔꯤ ꯆꯤꯡꯅꯅ ꯄꯥꯔꯤꯕꯨ ꯌꯦꯡꯗꯨꯅ ꯂꯩꯈ꯭ꯔꯦ꯫ "ꯍꯥꯏꯌꯨ ꯚꯥꯏ, ꯆꯅꯨ ꯀꯃꯥꯏ ꯇꯧꯈꯤꯒꯦ? ꯃꯁꯥ ꯌꯥꯝ ꯁꯣꯟꯊꯅ ꯎꯈꯤꯕ꯭ꯔꯣ?" ꯖꯀꯨꯅ, "ꯀꯩꯁꯨ ꯊꯣꯏꯗꯣꯛꯄ ꯇꯧꯈꯤꯗꯦꯗ꯫ ꯀꯩꯒꯤꯅꯣ ꯅꯪꯅ ꯑꯗꯨ ꯌꯧꯅ ꯄꯥꯈꯠꯂꯤꯗꯨꯅ? ꯄꯥꯈꯠꯇꯧꯕ ꯈꯥꯕꯅ ꯇꯧꯗ꯭ꯔꯒ?" "ꯍꯥ? ꯑꯩꯕꯣ? ꯀꯩꯁꯨ ꯇꯧꯗꯦꯗ꯫ ꯃꯥꯅ ꯆꯅꯨꯅ ꯉꯥꯎꯖꯕ꯫ ꯀꯔꯤꯝ ꯆꯦꯛꯁꯤꯜꯂꯝꯃꯣꯏꯗ꯭ꯔꯥꯅ ꯁꯨꯝ ꯈꯟꯕꯅꯤ꯫" ꯁꯤ ꯍꯥꯏꯔꯝꯂꯒ ꯃꯐꯤꯗꯨ ꯍꯣꯡꯂꯤ꯫ ꯖꯀꯨꯁꯨ ꯆꯪꯁꯤꯟꯗꯨꯅ ꯐꯝꯊꯔꯛꯏ꯫ "ꯄꯥꯔꯤ, ꯍꯌꯦꯡꯗꯤ ꯆꯅꯨꯗ ꯑꯝꯇ ꯍꯥꯏꯌꯨ꯫ ꯅꯠꯇ꯭ꯔꯗꯤ ꯑꯃꯁꯦ ꯁꯣꯏꯗꯅ ꯂꯝꯕꯤꯗ ꯆꯦꯔꯪ ꯈꯨꯟꯕ ꯆꯪꯉꯅꯤ꯫" ꯄꯥꯔꯤ ꯅꯨꯡꯉꯥꯏꯇꯅ ꯇꯨꯃꯤꯟ ꯂꯩ꯫ "ꯌꯦꯡꯉꯣ ꯈꯥꯕꯁꯦ, ꯍꯥꯟꯅꯒꯤ ꯄꯨꯟꯁꯤꯒꯅꯦ ꯄꯨꯡꯑꯣꯟ ꯑꯣꯟꯈ꯭ꯔꯕꯅꯤ ꯆꯅꯨꯒꯤ ꯋꯥꯈꯜꯗ꯫" "ꯊꯨꯃꯟꯗ꯭ꯔꯣ? ꯃꯗꯨꯒꯤ ꯅꯨꯄꯤꯗꯣ ꯃꯇꯥ ꯑꯃꯅꯦꯃꯤ꯫ ꯍꯥꯏꯕꯒ ꯌꯥꯔꯛꯇꯧꯁꯨ ꯅꯠꯇꯦ, ꯇꯛꯄ ꯑꯃ ꯆꯪꯉꯦꯕ꯫ ꯅꯪꯅ ꯍꯥꯏꯔꯗꯤ ꯌꯥꯔꯛꯄꯁꯨ ꯌꯥꯏ꯫" "ꯑꯩꯅ ꯍꯥꯏꯔꯒꯅ ꯀꯃꯥꯏꯅ?" "ꯅꯪꯒ ꯇꯤꯅꯥꯒꯗꯅꯦ ꯃꯥꯅ ꯂꯣꯏꯅꯔꯤꯕꯁꯦ꯫ ꯁꯣꯏꯗꯅ ꯅꯪꯅ ꯇꯛꯂꯗꯤ ꯌꯥꯅꯤꯕ꯫ ꯍꯌꯦꯡꯁꯦ ꯀꯥꯎꯅꯨꯀꯣ ꯚꯥꯏ꯫" ꯃꯈꯥ ꯇꯥꯔꯝꯗ ꯊꯣꯛꯈꯤ꯫ ꯈꯥꯕ ꯆꯪꯁꯤꯜꯂꯒ, "ꯄꯥꯔꯤꯒꯤ ꯃꯑꯣꯡꯁꯤꯕꯨ ꯃꯕꯥꯅꯤ ꯀꯔꯤ ꯃꯔꯤ ꯂꯩꯅꯕꯖꯥꯠꯅꯣ?" "ꯀꯩꯁꯨ ꯂꯩꯅꯔꯝꯃꯣꯏꯗ꯫" "ꯚꯥꯏ, ꯑꯩ ꯆꯤꯡꯅꯗꯕ ꯉꯝꯗꯦ꯫ ꯃꯥꯅꯁꯨ ꯆꯅꯨꯕꯨ ꯅꯨꯡꯁꯤꯔꯝꯂꯗꯤ ꯀꯝꯗꯧꯕ? ꯑꯁ, ꯚꯥꯏ, ꯅꯨꯡꯁꯤꯔꯒꯕꯨ ꯃꯥꯅ ꯍꯥꯏꯔꯛꯑꯣꯏꯗ꯭ꯔꯣ? ꯅꯨꯃꯤꯗꯥꯡꯒꯤ ꯃꯇꯝꯅꯤ꯫ ꯆꯅꯨ ꯀꯥꯗꯒꯤ ꯃꯄꯥꯟ ꯊꯣꯛꯇ ꯇꯨꯃꯤꯟ ꯍꯤꯞꯆꯤꯟꯗꯨꯅ ꯂꯩ꯫ ꯅꯨꯡꯁꯤꯕꯁꯤꯕꯨ ꯁꯤ ꯌꯧꯅ ꯋꯥꯕ ꯖꯥꯠꯂꯥ? ꯄꯥꯔꯤꯕꯨ ꯎꯗ꯭ꯔꯒ ꯑꯩꯅ ꯑꯁꯨꯛ ꯌꯥꯝ ꯋꯥꯔꯛꯂꯤꯕꯁꯤꯕꯨ ꯍꯌꯦꯡꯁꯨ ꯃꯥꯕꯨ ꯎꯕ ꯐꯪꯂꯣꯏꯗ꯭ꯔꯥ? ꯃꯄꯤ ꯏꯔꯥ ꯑꯃꯨꯛ ꯆꯦꯜꯂꯛꯏ꯫ ꯄꯥꯔꯤ, ꯑꯩ ꯅꯪ ꯌꯥꯝ ꯎꯅꯤꯡꯉꯤ꯫ ꯅꯪꯗꯒꯤ ꯂꯥꯞꯄꯁꯦ ꯑꯩ ꯌꯥꯝ ꯋꯥꯏ꯫ ꯑꯩꯕꯨ ꯍꯥꯟꯅ ꯑꯁꯨꯝꯅ ꯇꯧꯔꯝꯕ꯭ꯔꯣ? ꯍꯧꯖꯤꯛꯇꯤ ꯑꯩꯒꯤ ꯄꯨꯟꯁꯤ ꯄꯨꯡꯃꯣꯠ ꯑꯣꯟꯈ꯭ꯔꯦ꯫ ꯈꯪꯅꯤ꯫ ꯍꯌꯦꯡꯒ ꯂꯥꯛꯇ꯭ꯔꯗꯤꯅꯦ, ꯃꯌꯨꯝ ꯊꯤꯔ ꯂꯥꯛꯀꯅꯤ ꯑꯩꯗꯤ ꯍꯥꯏꯁꯤꯅꯤ꯫ ꯄꯥꯔꯤꯁꯨ ꯑꯗꯨꯝ ꯃꯉꯥꯏ ꯀꯥꯗ ꯐꯥꯎ ꯆꯪꯕ ꯉꯝꯗ ꯃꯄꯥꯟꯗ ꯐꯝꯂꯤ꯫ ꯀꯔꯤꯒꯤꯅꯣ ꯑꯩꯅ ꯑꯁꯨꯛ ꯌꯥꯝ ꯋꯥꯔꯤꯕ? ꯑꯩꯕꯨ ꯆꯅꯨꯗ ꯍꯥꯏꯕ ꯉꯝꯒꯗ꯭ꯔꯅꯦ? ꯃꯃꯤꯠ ꯎꯏꯁꯤꯟꯗꯨꯅ ꯈꯜꯂꯤ꯫ ꯑꯁ, ꯆꯅꯨ, ꯆꯅꯨ, ꯀꯣꯛꯁꯤꯗ ꯅꯪ ꯅꯠꯇ ꯀꯔꯤꯁꯨ ꯆꯪꯗ꯭ꯔꯦ꯫ ꯃꯁꯤꯕꯨ ꯀꯔꯤꯒꯤꯅꯣ? ꯀꯅꯥꯅꯣꯅ? ꯅꯪꯕꯨ ꯑꯩꯒꯤ ꯀꯅꯥꯅꯣ? ꯇꯁꯦꯡꯅ ꯑꯩꯒꯤꯁꯦ ꯃꯥꯕꯨ ꯅꯨꯡꯁꯤꯔꯤꯕ꯭ꯔꯥ? ꯑꯩꯅ ꯃꯥ ꯅꯨꯡꯁꯤꯔꯒ ꯈꯥꯕꯅ ꯀꯔꯤ? ꯅꯨꯡꯁꯤꯕ? ꯃꯥꯅꯤ, ꯑꯩꯅ ꯆꯅꯨꯕꯨ ꯅꯨꯡꯁꯤꯕꯅꯤ꯫ ꯃꯤꯅꯣꯛꯇꯣ ꯇꯝꯂꯝꯂꯒ ꯈꯨꯗꯛꯇ ꯃꯥꯡꯈꯤ꯫ ꯑꯗꯨꯒ ꯈꯥꯕꯅ ꯑꯃꯨꯛ ꯀꯔꯤ? ꯅꯠꯇꯦ, ꯅꯠꯇꯦ, ꯑꯩ ꯈꯥꯕꯗ ꯀꯔꯝꯅ ꯍꯥꯏꯒꯅꯤ? ꯑꯩꯕꯨ ꯀꯔꯤꯅꯤ ꯍꯥꯏꯈꯤꯅꯤ? ꯆꯥꯛꯅ ꯃꯈꯨꯟꯗꯣ ꯇꯥꯁꯤꯟꯖꯩ꯫ ꯑꯗꯨꯒ ꯀꯔꯝꯕ ꯋꯥꯍꯩꯅꯣ ꯆꯅꯨꯗ ꯍꯥꯏꯔꯨꯒꯗꯕ? ꯑꯁꯨꯝ ꯇꯧꯅ ꯅꯨꯃꯤꯠꯇꯨꯃꯁꯨ ꯍꯧꯈ꯭ꯔꯦ꯫ ꯆꯅꯨꯗꯣ ꯇꯟꯗꯦ ꯃꯥꯟꯗꯦ ꯂꯣꯏꯁꯤꯜꯂꯤ꯫ ꯃꯥꯡꯂꯦꯟꯅ, "ꯆꯅꯨ, ꯊꯦꯡꯗ꯭ꯔꯤꯕꯣ ꯅꯪꯕꯣ? ꯀꯩꯗꯧꯔꯒꯦ? ꯅꯃꯤꯠ ꯅꯃꯥꯏꯒꯗꯣ ꯄꯨꯡꯕꯪ ꯍꯦꯛ ꯃꯛꯏꯗꯨꯕꯣ? ꯅꯁꯥꯒ ꯅꯨꯡꯉꯥꯏꯇꯕ꯭ꯔꯣ?" "ꯀꯩꯝ ꯇꯧꯗꯦ ꯃꯃꯥ꯫" "ꯅꯁꯥꯗꯣ ꯅꯨꯡꯉꯥꯏꯇ꯭ꯔꯗꯤ ꯆꯠꯂꯨꯔꯅꯨ꯫ ꯅꯪ ꯀꯀꯥꯗꯅꯦ ꯑꯩ ꯐꯣꯟ ꯇꯧꯔꯒꯦ꯫" "ꯃꯃꯥ, ꯆꯠꯇꯕ ꯌꯥꯔꯣꯏ꯫" "ꯅꯁꯥꯗꯣ ꯅꯨꯡꯉꯥꯏꯔꯛꯇ꯭ꯔꯗꯤ ꯀꯝꯗꯧꯕ? ꯆꯥꯛꯁꯨ ꯏꯟꯊꯤ ꯅꯨꯡꯉꯥꯏꯅ ꯆꯥꯗꯦ꯫" "ꯑꯁ, ꯌꯥꯅꯤ ꯍꯥꯏꯕ ꯃꯃꯥ꯫" ꯁꯤ ꯍꯥꯏꯔꯝꯂꯒ ꯅꯝꯗꯅ ꯆꯠꯈꯤ꯫ ꯄꯥꯔꯤꯁꯨ ꯆꯠꯅꯤꯡꯗ ꯆꯠꯅꯤꯡꯗ ꯂꯥꯛꯏ꯫ ꯄꯥꯔꯤꯗꯣ ꯀ꯭ꯂꯥꯁ ꯌꯥꯎꯐꯝ ꯈꯪꯗꯦ꯫ ꯈꯥꯕ ꯑꯃꯗꯤ ꯖꯀꯨꯅ ꯇꯛꯄꯗ ꯆꯅꯨꯒꯤꯅ ꯈꯟꯅ ꯂꯩꯔꯛꯄ ꯍꯩꯗꯨꯁꯨ ꯄꯥꯏꯗꯨꯅ ꯂꯥꯛꯏ꯫ ꯑꯁ, ꯑꯩꯕꯨ ꯆꯅꯨꯗ ꯀꯩꯅꯣ ꯍꯥꯏꯗꯣꯏꯁꯤꯕꯣ? ꯃꯕꯥꯅꯤ ꯈꯪꯅꯈ꯭ꯔꯒ ꯑꯩꯅ ꯑꯃꯨꯛ ꯀꯔꯤ? ꯇꯞꯅ ꯇꯞꯅ ꯃꯥꯕꯨ ꯀꯥꯎꯕ ꯇꯝꯕ ꯇꯥꯕꯅꯤ꯫ ꯑꯁꯨꯝ ꯇꯧꯅ ꯆꯅꯨ ꯍꯣꯏꯒꯤ ꯀ꯭ꯂꯥꯁ ꯇꯝꯅ ꯂꯥꯛꯏ꯫ ꯆꯅꯨꯁꯨ ꯇꯨꯃꯤꯟ ꯀ꯭ꯂꯥꯁ ꯌꯥꯎꯔꯤ ꯍꯥꯏꯕꯇꯅꯤ, ꯇꯨꯃꯤꯟ ꯎꯪꯗꯨꯅ ꯐꯝꯂꯤ꯫ ꯆꯅꯨ, ꯆꯅꯨ, ꯀꯩꯅꯣ ꯉꯥꯏꯍꯥꯛꯇ ꯇꯨꯃꯤꯟ ꯂꯩꯒꯦ? ꯑꯁ, ꯗꯥ ꯄꯥꯔꯤ ꯂꯥꯛꯑꯦ ꯍꯥꯏꯕ꯫ ꯍꯔꯥꯎꯅ ꯐꯨꯛ ꯍꯧꯒꯠꯂꯛꯏ꯫ ꯍꯥ, ꯀꯗꯥꯏ? ꯑꯁ, ꯇꯞꯅ ꯍꯥꯏꯌꯨ꯫ ꯆꯅꯨ ꯍꯔꯥꯎꯅ ꯈꯣꯟꯖꯦꯜꯗꯨ ꯇꯞꯊꯔꯛꯏ꯫ ꯑꯁꯦꯡꯕ꯭ꯔꯣ? ꯀꯥꯏꯅꯣ? ꯊꯣꯛꯂꯣ ꯍꯥꯏꯅ ꯇꯧꯔꯝꯕꯅꯤ꯫ ꯆꯠꯁꯤꯜꯂꯛꯑꯣ꯫ ꯀ꯭ꯂꯥꯁ ꯂꯣꯏꯗꯣꯔꯤꯁꯦ ꯃꯤꯅꯤꯠ 1ꯇꯗꯤ ꯉꯥꯏꯌꯨ꯫ ꯍꯥꯏꯕꯒ ꯇꯧꯕꯒ ꯂꯣꯏꯁꯤꯟꯗꯨꯅ ꯑꯣꯖꯥꯗꯨ ꯊꯣꯛꯈ꯭ꯔꯕꯗ ꯆꯅꯨꯗꯨ ꯂꯦꯞꯈꯠꯂꯛꯏ꯫ ꯂꯥꯛꯑꯣ ꯃꯤ꯫ ꯍꯣꯏ ꯃꯤ, ꯂꯥꯛꯀꯦ ꯃꯤ꯫ ꯑꯅꯤꯗꯣ ꯄꯥꯔꯤꯅ ꯊꯣꯛꯈꯤꯕ ꯃꯥꯏꯀꯩꯔꯣꯝꯗ ꯊꯣꯛꯂꯛꯏ꯫ ꯂꯥꯞꯇꯛꯅ ꯄꯥꯔꯤ ꯂꯦꯞꯇꯨꯅ ꯂꯩꯕꯗꯨ ꯎꯔꯒ ꯆꯅꯨ ꯍꯔꯥꯎꯅ ꯈꯣꯡꯂꯩ ꯊꯨꯅ ꯆꯪꯁꯤꯜꯂꯛꯏ꯫ ꯄꯥꯔꯤ! ꯄꯥꯔꯤꯁꯨ ꯆꯅꯨꯕꯨ ꯎꯔꯕꯗ ꯅꯣꯛꯐꯦꯠ ꯇꯧꯔꯛꯏ꯫ ꯆꯅꯨ ꯁꯥꯎꯅ, "MUꯗ ꯂꯥꯛꯅꯤ ꯂꯥꯛꯑꯣꯏ ꯀꯩꯝ ꯍꯥꯏꯔꯛꯇ꯭ꯔꯤ ꯀꯩꯒꯤꯅꯣ? ꯍꯥ? ꯄꯥꯎ ꯄꯤꯔꯝꯕ ꯀꯩꯗꯧꯒꯦꯕ? ꯑꯩ ꯀꯌꯥꯝ ꯋꯥꯏ ꯈꯪꯕ꯭ꯔꯥ? ꯉꯁꯤꯁꯨ ꯂꯥꯛꯅꯤꯡꯗ ꯂꯥꯛꯅꯤꯡꯗ ꯅꯪ ꯂꯥꯛꯀꯗ꯭ꯔꯥ ꯈꯟꯅ ꯂꯥꯛꯏꯅꯤ꯫ ꯀꯩꯒꯤꯅꯣ ꯄꯥꯎꯁꯨ ꯀꯩꯝꯇ ꯍꯥꯏꯔꯛꯇ꯭ꯔꯤꯗꯤ? ꯍꯥ?" ꯆꯅꯨꯒꯤ ꯋꯥꯍꯩꯗꯨꯗ ꯊꯃꯣꯏꯗ ꯄꯥꯟꯖꯥ ꯅꯨꯡꯁꯤꯅ ꯆꯅꯨꯕꯨ ꯌꯦꯡꯂꯛꯏ꯫ "ꯅꯪꯅ ꯐꯣꯟ ꯄꯥꯏꯕꯁꯨ ꯅꯠꯇꯦ, ꯏꯃꯨꯡꯒꯤ ꯅꯝꯕꯔ ꯈꯪꯕꯁꯨ ꯅꯠꯇꯦ, ꯀꯃꯥꯏꯅ ꯍꯥꯏꯔꯛꯑꯣ ꯍꯥꯏꯕꯅꯣ?" "ꯑꯗꯨꯗꯤ ꯑꯩ ꯅꯤꯡꯁꯤꯡꯕ꯭ꯔꯥ?" "ꯀꯔꯤꯒꯤ ꯅꯤꯡꯁꯤꯡꯂꯣꯏ?" ꯆꯅꯨ ꯅꯣꯛꯐꯦꯠ ꯇꯧꯖꯩ꯫ ꯇꯤꯅꯥꯁꯨ ꯆꯪꯂꯛꯇꯨꯅ, "ꯗꯥ ꯄꯥꯔꯤ, ꯗꯥ ꯄꯥꯔꯤ ꯉꯁꯤꯒ ꯂꯥꯛꯑꯝꯗ꯭ꯔꯕꯗꯤ ꯑꯃꯁꯦ ꯐꯤꯕꯝ ꯑꯃ ꯇꯥꯅꯔꯔꯣꯏ꯫" ꯄꯥꯔꯤ ꯍꯩꯗꯨ ꯂꯧꯊꯣꯛꯇꯨꯅ ꯄꯤꯔꯛꯏ꯫ "ꯁꯦ, ꯅꯪꯒꯤ ꯂꯩꯔꯛꯄꯅꯤ꯫" ꯆꯅꯨ ꯍꯔꯥꯎꯅ ꯂꯧꯁꯤꯟꯖꯩ꯫ "ꯑꯗꯨ ꯆꯅꯨ, ꯑꯩ ꯋꯥ ꯑꯃ ꯍꯥꯏꯒꯦꯅ꯫" "ꯍꯥꯏꯌꯨꯅ, ꯑꯩꯁꯨ ꯍꯥꯏꯗꯣꯏꯅꯦ ꯃꯌꯥꯝ ꯃꯌꯥꯝ꯫" ꯄꯥꯔꯤ ꯍꯥꯏꯕ ꯉꯝꯗ ꯇꯨꯃꯤꯟ ꯂꯩ꯫ "ꯑꯗꯨꯔꯣ ꯍꯥꯏꯅꯤꯕꯣ? ꯑꯩ ꯑꯣꯏꯅ ꯍꯥꯏꯌꯨꯔꯥ ꯑꯗꯨꯗꯤ?" "ꯅꯠꯇꯦ, ꯍꯥꯏꯒꯦ꯫ ꯑꯗꯨꯕꯨꯔꯣ, ꯅꯪꯕꯨ ꯌꯥꯝ ꯅꯨꯡꯁꯤꯖꯕ ꯅꯨꯄꯥ ꯑꯃ ꯂꯩ꯫" ꯆꯅꯨꯗ ꯅꯨꯡꯁꯤꯅ ꯌꯦꯡꯖꯔꯛꯏ꯫ "ꯅꯪꯒꯤ ꯋꯥꯈꯜꯗ ꯀꯉꯥꯎꯅꯔꯕ ꯅꯨꯡꯁꯤꯕ ꯀꯔꯤꯅꯣ ꯃꯁꯛ ꯈꯪꯂꯝꯗꯕꯗꯣ ꯍꯧꯖꯤꯛꯇꯤ ꯑꯁꯦꯡꯕ ꯅꯨꯡꯁꯤꯕꯒꯤ ꯃꯒꯨꯟꯁꯨ ꯈꯪꯉꯦ꯫" ꯇꯁꯦꯡꯕꯗꯤ ꯃꯉꯣꯟꯗ ꯐꯥꯎꯔꯤꯕ ꯋꯥꯍꯩ ꯑꯗꯨꯕꯨ ꯆꯅꯨꯗ ꯍꯥꯏꯖꯔꯕꯅꯤ꯫ ꯆꯅꯨꯁꯨ ꯊꯋꯥꯏ ꯇꯥꯅ ꯇꯥꯖꯩ꯫ "ꯅꯪꯒꯤ ꯅꯑꯣꯡ ꯅꯇꯧ, ꯅꯪꯒꯤ ꯏꯉꯥꯎ ꯉꯥꯎꯖꯕ ꯃꯇꯧ, ꯅꯪꯒꯤ ꯋꯥꯍꯩ ꯈꯨꯗꯤꯡ, ꯊꯃꯣꯏꯗ ꯅꯪꯒꯤ ꯅꯨꯡꯁꯤꯕꯒꯤ ꯃꯃꯤ ꯑꯁꯨꯝ ꯑꯁꯨꯝ ꯇꯥꯈꯤꯕꯅ ꯉꯁꯤꯗꯤ ꯅꯪꯇꯒꯤ ꯃꯃꯤꯇꯅ ꯊꯃꯣꯏꯗ ꯊꯟꯈ꯭ꯔꯦ꯫ ꯄꯥꯔꯤ, ꯅꯪꯕꯨ ꯊꯃꯣꯏ ꯁꯦꯡꯅ ꯅꯨꯡꯁꯤ꯫" ꯆꯅꯨ ꯋꯥ ꯍꯥꯏꯒꯦꯅ ꯃꯌꯥ ꯀꯥꯖꯕꯒ ꯈꯥꯕꯅ, "ꯍꯥ, ꯈꯥꯕꯅ?" ꯇꯤꯅꯥꯁꯨ ꯉꯛꯅ, "ꯀꯔꯤꯕ, ꯈꯥꯕꯅ?" ꯆꯅꯨ ꯃꯄꯤꯔꯥ ꯆꯦꯟ ꯄꯥꯔꯤꯗ ꯌꯦꯡꯂꯛꯏ꯫ "ꯈꯥꯕꯅ ꯅꯪꯕꯨ ꯌꯥꯝ ꯅꯨꯡꯁꯤ꯫ ꯅꯪꯁꯨ ꯃꯥꯒꯤ ꯅꯨꯡꯁꯤꯕ꯫" "ꯌꯥꯔꯦ, ꯃꯈꯥ ꯇꯥꯔꯛꯑꯅꯨ꯫" ꯁꯥꯎꯅ ꯃꯈꯨꯠꯇ ꯄꯥꯏꯔꯝꯕ ꯍꯩꯗꯣ ꯄꯥꯔꯤꯗ ꯑꯃꯨꯛ ꯄꯤꯗꯨꯅ ꯃꯃꯥꯏꯗꯨ ꯂꯩꯗꯨꯅ ꯃꯈꯣꯡ ꯊꯥꯡꯕ ꯍꯧꯏ꯫ "ꯆꯅꯨ, ꯀꯩꯅꯣ ꯇꯧꯔꯤꯗꯨꯕꯣ? ꯑꯩꯒꯤ ꯋꯥꯁꯦ ꯂꯣꯏꯕꯛꯇꯗꯤ ꯇꯥꯈꯨꯋꯣ꯫ ꯁꯤꯗꯤ ꯅꯪꯒꯤꯅꯦꯅ ꯂꯩꯔꯛꯄꯅꯤ꯫ ꯅꯨꯡꯉꯥꯏꯇꯦ, ꯄꯨꯈꯨꯋꯣ꯫" ꯆꯅꯨ ꯃꯃꯥꯏꯗꯨ ꯂꯩꯁꯤꯜꯂꯛꯇꯨꯅ, "ꯀꯩ ꯄꯨꯈꯣ ꯍꯥꯏꯕꯅꯣ? ꯍꯩꯔꯣ, ꯄꯤꯔꯥꯡꯁꯤꯔꯣ?" "ꯆꯅꯨ꯫" "ꯋꯥ ꯃꯈꯥ ꯇꯥꯔꯛꯀꯅꯨ꯫ ꯅꯪꯒꯤ ꯋꯥ ꯑꯩ ꯀꯔꯤꯅꯣ ꯈꯪꯗꯦ, ꯈꯪꯕꯁꯨ ꯄꯥꯝꯗꯦ꯫ ꯂꯧ, ꯍꯧꯖꯤꯛꯀꯤ ꯋꯥꯍꯩꯗꯣ ꯌꯥꯝ ꯊꯨꯅ ꯍꯟꯗꯣꯛ꯫" "ꯆꯅꯨ, ꯑꯩꯗꯤ ꯈꯥꯕ꯫" "ꯑꯩꯅ ꯍꯟꯗꯣꯛ ꯍꯥꯏꯁꯦ ꯀꯅꯥꯗꯅꯣ?" ꯇꯤꯅꯥꯅ ꯑꯃꯨꯛ, "ꯆꯅꯨ, ꯍꯥꯏꯔꯣ, ꯅꯪꯅ ꯍꯥꯏꯅꯤ ꯍꯥꯏꯕꯗꯣ꯫ ꯃꯃꯥ ꯕꯕꯥꯅ ꯑꯩ ꯀꯅꯥꯁꯨ ꯂꯣꯏꯅꯅꯨ ꯍꯥꯏꯔꯛꯄꯗꯣ ꯑꯩ ꯂꯣꯏꯅꯔꯛꯇꯦ꯫ ꯍꯣꯏ, ꯑꯩ ꯄꯪꯉꯦ ꯈꯪꯉꯤ, ꯉꯥꯎꯋꯦ ꯍꯥꯏꯕꯁꯨ ꯑꯩ ꯈꯪꯉꯤ꯫ ꯑꯗꯨꯕꯨ ꯑꯄꯪꯕ ꯑꯩꯁꯨ ꯊꯃꯣꯏ ꯑꯃ ꯄꯥꯜꯂꯨꯕꯅ ꯅꯨꯡꯁꯤꯕ ꯃꯁꯛ ꯈꯪꯉꯤ꯫ ꯑꯩꯒꯤꯁꯨ ꯅꯨꯡꯁꯤꯕꯒꯤ ꯍꯛ ꯂꯩ꯫ ꯃꯃꯥꯗ ꯑꯣꯏꯗꯕ ꯉꯥꯡꯕꯁꯨ ꯑꯩ ꯍꯩꯔꯛꯏ꯫ ꯃꯁꯤ ꯄꯨꯝꯕ ꯅꯨꯡꯁꯤꯕꯒꯤꯅꯤ꯫" ꯄꯥꯔꯤ ꯉꯛꯅ, "ꯅꯨꯡꯁꯤꯕ? ꯀꯅꯥ?" "ꯅꯪ ꯅꯠꯇ꯭ꯔꯗꯤ ꯀꯅꯥ ꯑꯣꯏꯒꯗꯣꯏꯅꯣ? ꯏꯗꯤꯌꯠ!" ꯇꯤꯅꯥ ꯅꯣꯛꯐꯦꯠ ꯇꯧꯔꯛꯏ꯫ ꯄꯥꯔꯤꯗꯤ ꯉꯛꯅ ꯃꯌꯥ ꯀꯥꯅ, "ꯍꯥ? ꯑꯩ?" "ꯍꯣꯏ, ꯍꯣꯏ, ꯅꯪꯅꯤ ꯃꯤꯑꯣꯠꯄ꯫ ꯍꯧꯖꯤꯛꯇꯤ ꯀꯞꯂꯒ ꯆꯔꯥ ꯍꯦꯟꯕꯁꯨ ꯍꯩꯔꯦ꯫ ꯅꯍꯥꯟꯗꯒꯤ ꯑꯩꯅ ꯅꯨꯡꯁꯤ ꯍꯥꯏꯖꯅꯤ ꯈꯟꯅ ꯑꯁꯨꯛ ꯋꯥꯅ ꯉꯥꯏꯔꯒ ꯃꯁꯤꯒꯤ ꯋꯥꯍꯩꯁꯦ ꯇꯥꯅꯕꯒꯤꯔꯣ? ꯑꯩ ꯃꯁꯤ ꯈꯪꯉꯝꯃꯗꯤ ꯂꯥꯛꯑꯝꯃꯣꯏꯗꯕꯅꯤ, ꯉꯥꯏꯁꯨ ꯉꯥꯏꯔꯝꯃꯣꯏ꯫ ꯅꯣꯏ ꯌꯥꯝ ꯐꯠꯇꯦ, ꯌꯥꯝ ꯐꯠꯇꯦ ꯅꯣꯏ꯫ ꯑꯩ ꯁꯨꯃꯥꯏꯅ ꯋꯥꯅꯤ ꯈꯪꯂꯝꯂꯗꯤ ꯑꯩ ꯀꯅꯥꯁꯨ ꯂꯣꯏꯅꯔꯝꯗꯕꯅ ꯍꯦꯟꯅ ꯐꯔꯝꯅꯤ꯫ ꯅꯣꯏ ꯈꯪꯉꯤ, ꯅꯣꯏ ꯑꯩ ꯁꯨꯡꯎꯠ ꯎꯠꯂꯣꯏ ꯅꯣꯏ꯫" ꯆꯅꯨ ꯄꯦꯔꯤ ꯄꯦꯔꯤ ꯆꯠꯈꯤ꯫ ꯇꯤꯅꯥꯅ, "ꯆꯅꯨ, ꯉꯥꯏꯈꯨꯑꯣ!" ꯇꯤꯅꯥꯁꯨ ꯆꯠꯀꯦ ꯇꯧꯕꯒ ꯄꯥꯔꯤꯅ, "ꯇꯤꯅꯥ, ꯑꯝꯇ ꯉꯥꯏꯈꯣ꯫" "ꯀꯩ ꯍꯥꯏꯒꯦ ꯗꯥ ꯄꯥꯔꯤ?" "ꯁꯦ, ꯍꯩꯁꯦ ꯅꯝꯗ ꯅꯝꯗ ꯄꯤꯈꯣ꯫ ꯆꯅꯨꯅꯒ ꯁꯤ ꯂꯧꯕ ꯌꯥꯔꯣꯏ꯫ ꯃꯥꯅ ꯁꯤ ꯂꯧꯈꯤꯗ꯭ꯔꯗꯤ ꯑꯩ ꯑꯃꯨꯛ ꯅꯨꯡꯉꯥꯏꯔꯣꯏ꯫" "ꯗꯥ ꯄꯥꯔꯤ, ꯇꯁꯦꯡꯅ ꯆꯅꯨꯅ ꯗꯥꯕꯨ ꯌꯥꯝ ꯅꯨꯡꯁꯤꯖꯕꯅꯤ꯫ ꯅꯍꯥꯟꯗꯒꯤ ꯑꯉꯥꯎꯕꯤ ꯑꯃꯒꯨꯝꯅꯤ ꯃꯥꯅ ꯗꯥꯕꯨ ꯉꯥꯏꯖꯔꯝꯕ꯫ ꯑꯩꯁꯨ ꯈꯪꯂꯦ ꯍꯧꯖꯤꯛꯇꯤ ꯃꯥꯅ ꯗꯥꯕꯨ ꯀꯌꯥꯝ ꯅꯨꯡꯁꯤꯒꯦ ꯍꯥꯏꯕꯗꯣ꯫" "ꯆꯅꯨ, ꯑꯩꯕꯨ ꯉꯥꯎꯕ꯭ꯔꯣ? ꯃꯥꯒꯤ ꯊꯃꯣꯏ ꯃꯁꯛ ꯈꯪꯂꯝꯂꯗꯤ ꯑꯩꯅ ꯀꯃꯥꯏꯅ ꯍꯥꯏꯔꯝꯒꯅꯤ? ꯆꯠꯂꯣ, ꯑꯃꯨꯛ ꯀꯞ ꯂꯩꯔꯝꯃꯅꯤ꯫ ꯑꯝꯇ ꯊꯦꯝꯕꯤꯔꯨꯆꯣ, ꯆꯠꯂꯣꯕ꯫" ꯇꯤꯅꯥ ꯆꯠꯈꯤꯕꯒ ꯄꯥꯔꯤ ꯃꯁꯥꯗꯣ ꯇꯧꯐꯝ ꯈꯪꯗ ꯆꯅꯨꯅ ꯑꯩꯕꯨ ꯅꯨꯡꯁꯤꯕ?" ꯃꯣꯃꯣꯟ ꯅꯣꯛꯆꯔꯛꯏ꯫ "ꯃꯁꯤꯕꯨ ꯃꯪꯂꯥ ꯇꯥꯏꯕꯪꯂꯥ?" ꯈꯨꯠꯆꯞꯄꯤ ꯆꯞꯄꯤ꯫ "ꯑꯌꯣ, ꯇꯥꯏꯕꯪꯅꯤ꯫ ꯑꯩꯕꯨꯁꯨ ꯆꯅꯨꯅ ꯅꯨꯡꯁꯤꯕ?" ꯍꯔꯥꯎꯖ ꯃꯈꯨꯠ ꯑꯅꯤꯗꯨ ꯅꯩꯗꯨꯅ ꯈꯥꯡꯂꯤ꯫ "ꯀꯔꯤꯒꯤꯅꯣ ꯅꯨꯄꯤ ꯇꯩꯊꯣꯛꯄꯤꯗꯈꯤꯗꯕꯗꯨꯅ ꯑꯩꯅ?" ꯈꯥꯕ ꯑꯃꯨꯛ ꯅꯤꯡꯁꯤꯡꯂꯛꯑꯒ, "ꯅꯠꯇꯦ, ꯅꯠꯇꯦ꯫" ꯃꯈꯨꯠ ꯅꯥꯝꯃꯅ ꯃꯆꯤꯟꯗ ꯃꯦꯟꯖꯩ꯫ "ꯑꯁ, ꯀꯩꯅꯣ ꯑꯩꯅ ꯈꯥꯕꯗ ꯍꯥꯏꯒꯗꯕ? ꯑꯗꯨꯁꯨ ꯑꯩꯗ ꯃꯥꯅ ꯅꯨꯡꯁꯤ ꯍꯥꯏꯅ꯫ ꯑꯁ, ꯀꯩꯅꯣ ꯑꯩꯅ ꯍꯥꯏꯗꯣꯏꯁꯤꯕꯣ? ꯑꯃꯗꯨꯅ ꯑꯃꯨꯛ ꯁꯣꯅꯣꯅꯤꯅ ꯀꯔꯤ ꯑꯃꯨꯛ ꯇꯧꯔꯝꯗꯣꯏꯅꯣ? ꯑꯃꯨꯛ ꯊꯣꯛꯂꯛꯑꯅꯤ ꯁꯤꯅ꯫" ꯆꯅꯨ ꯁꯥꯎꯅ ꯕꯦꯒꯇꯣ ꯄꯥꯏꯈꯠꯂꯤ꯫ ꯇꯤꯅꯥꯅ, "ꯀꯩꯅꯣ ꯑꯃꯨꯛ ꯇꯧꯔꯤꯗꯨꯅ?" "ꯇꯤꯅꯥ, ꯑꯩ ꯌꯨꯝꯗ ꯊꯤꯟꯕꯤꯌꯨ꯫" "ꯍꯩꯃꯥ, ꯆꯠꯂꯁꯤ ꯍꯥꯏꯔꯣ?" "ꯍꯣꯏ, ꯊꯤꯟꯕꯤꯌꯨ ꯍꯥꯏꯕ꯫" "ꯊꯤꯟꯒꯦ, ꯀꯗꯥꯏꯅꯣ? ꯄꯤꯔꯛꯑꯣ ꯕꯦꯒꯇꯣ꯫" ꯕꯦꯒꯇꯣ ꯊꯅꯝꯗꯨꯅ ꯊꯣꯛꯈꯤ꯫ ꯇꯤꯅꯥ ꯍꯩꯗꯣ ꯍꯥꯞꯆꯤꯟꯗꯨꯅ ꯊꯣꯛꯂꯛꯏ꯫ ꯄꯥꯔꯤꯁꯨ ꯊꯣꯛꯂꯛꯏ꯫ ꯃꯥ ꯊꯣꯛꯂꯛꯄꯗ ꯎꯔꯗꯨꯅ ꯅꯥꯀꯟ ꯑꯃꯗ ꯊꯩꯗꯨꯅ ꯂꯩ꯫ "ꯅꯪꯕꯨ ꯗꯥ ꯄꯥꯔꯤꯒꯤ ꯋꯥ ꯑꯝꯇꯗꯤ ꯇꯥꯈꯣꯗꯅ꯫" "ꯃꯗꯨꯒꯤ ꯃꯤꯐꯠꯇ ꯃꯤꯇꯝꯕꯥꯜ ꯑꯉꯥꯎꯕꯗꯨꯅꯅꯦ, ꯃꯥꯅ ꯍꯥꯏꯕ ꯋꯥꯕꯨ ꯑꯩꯅ ꯀꯩꯅꯣ ꯇꯥꯗꯣꯏꯁꯦ? ꯃꯥ ꯈꯪꯅꯤꯕ, ꯑꯩ ꯁꯛꯁꯦ ꯁꯨꯡꯎꯠ ꯍꯦꯛ ꯎꯠꯂꯣꯏ ꯃꯉꯣꯟꯗ꯫" ꯑꯁꯨꯝ ꯇꯧꯅ ꯑꯣꯇꯣ ꯑꯃ ꯐꯥꯗꯨꯅ ꯑꯅꯤꯗꯨ ꯆꯠꯈꯤ꯫ ꯄꯥꯔꯤꯁꯨ ꯂꯥꯞꯇꯛꯅ ꯏꯟꯅꯈꯤ꯫ ꯉꯥꯏꯍꯥꯛꯀꯤ ꯃꯇꯨꯡꯗ ꯆꯅꯨ ꯃꯌꯨꯝ ꯌꯧꯔꯗꯨꯅ ꯊꯅꯝꯂꯕ ꯃꯇꯨꯡ ꯑꯣꯇꯣꯗꯣ ꯃꯃꯥꯏ ꯂꯩꯊꯣꯛꯄꯒ ꯄꯥꯔꯤ ꯂꯦꯞꯇꯨꯅ ꯂꯩꯔꯝꯕꯗꯨ ꯎꯕꯗ ꯉꯛꯏ꯫ "ꯑꯦ, ꯀꯀꯥ, ꯑꯝꯇ ꯈꯥꯝꯕꯤꯈꯣꯕ꯫" ꯇꯤꯅꯥꯗꯣ ꯀꯨꯝꯊꯔꯛꯏ꯫ "ꯗꯥ ꯄꯥꯔꯤ, ꯅꯪꯗꯤ ꯃꯐꯝꯁꯤꯗ ꯀꯝꯗꯧꯅ?" "ꯆꯅꯨꯅ ꯃꯌꯨꯝ ꯌꯧꯈꯤꯕ ꯌꯦꯡꯕ ꯂꯥꯛꯄꯅꯤ, ꯃꯥꯒꯤ ꯃꯑꯣꯡꯗꯨꯒ꯫" "ꯆꯅꯨꯗꯣ ꯌꯥꯝ ꯀꯞꯈ꯭ꯔꯦ ꯑꯃꯨꯛ꯫ ꯍꯩꯗꯨꯕꯨꯗꯤ ꯈꯥꯎꯗ ꯍꯥꯞꯈꯤꯕꯅꯤ꯫" "ꯑꯁ, ꯇꯤꯅꯥ, ꯑꯩ ꯀꯩ ꯍꯥꯏꯒꯗꯕꯅꯣ ꯈꯪꯗ꯭ꯔꯦ꯫ ꯈꯥꯕꯒꯤ ꯃꯑꯣꯡ ꯃꯇꯧꯗꯨꯒ ꯔꯨꯝ ꯑꯃꯠꯇꯗꯁꯨ ꯂꯩꯃꯤꯟꯅꯩ꯫ ꯑꯩꯁꯨ ꯊꯃꯣꯏ ꯄꯥꯜꯂꯤ꯫" "ꯗꯥ ꯄꯥꯔꯤ, ꯍꯥꯏꯌꯨ ꯁꯦꯡꯅ, ꯆꯅꯨꯁꯦ ꯅꯨꯡꯁꯤꯕ꯭ꯔꯥ ꯅꯨꯡꯁꯤꯗꯕ꯭ꯔꯥ? ꯃꯥꯒꯤ ꯃꯑꯣꯡꯗꯣ ꯑꯩ ꯌꯦꯡꯕ ꯉꯝꯗꯦ꯫" "ꯇꯤꯅꯥ, ꯑꯩꯅ ꯉꯁꯥꯏ ꯍꯥꯏꯅꯈꯤꯕ ꯋꯥꯗꯣ ꯊꯃꯣꯏꯁꯤꯗꯒꯤ ꯊꯣꯛꯂꯛꯄꯅꯤ꯫ ꯑꯩꯁꯨ ꯃꯥꯕꯨ ꯅꯨꯡꯁꯤ꯫ ꯑꯩꯁꯨ ꯆꯩꯅꯥꯗꯣ ꯐꯥꯎꯏ꯫" "ꯑꯗꯨꯒ ꯀꯔꯤꯒꯤꯅꯣ ꯍꯥꯏꯗ꯭ꯔꯤꯕ?" "ꯀꯥꯗꯨꯗ ꯂꯩꯃꯤꯟꯅꯔꯤꯕ ꯏꯃꯥꯟꯅꯕꯗꯨꯅ ꯅꯨꯡꯁꯤ ꯈꯪꯂꯕꯗ ꯀꯔꯤꯕꯨꯅꯣ ꯑꯩꯅ ꯍꯥꯏꯒꯗꯕ? ꯈꯥꯕꯁꯨ ꯃꯥꯕꯨ ꯅꯨꯡꯁꯤ꯫ ꯑꯩꯁꯨ ꯀꯔꯤ ꯇꯧꯒꯗꯕꯅꯣ ꯈꯪꯗ꯭ꯔꯦ꯫" "ꯗꯥ ꯄꯥꯔꯤ, ꯑꯩꯕꯨ ꯍꯥꯏꯖꯧ ꯍꯥꯏꯔꯒꯗꯤ ꯅꯕꯥꯅꯤ ꯑꯃꯅ ꯑꯃꯕꯨ ꯅꯨꯡꯁꯤꯖꯔꯒ ꯁꯤꯗ ꯀꯅꯥꯕꯨꯅꯣ ꯀꯤꯒꯗꯕ? ꯗꯥ ꯈꯥꯕ ꯍꯣꯏꯁꯨ ꯈꯪꯂꯛꯀꯅꯤ꯫ ꯃꯉꯣꯟꯗ ꯍꯥꯏꯔꯒ ꯌꯦꯡꯉꯨ, ꯃꯥꯁꯨ ꯌꯥꯔꯛꯀꯅꯤ꯫ ꯍꯣꯏ, ꯈꯔꯕꯨꯗꯤ ꯋꯥꯕ ꯇꯥꯕꯅꯤ, ꯑꯗꯨꯕꯨ ꯌꯥꯔꯛꯀꯅꯤ꯫" "ꯑꯩꯁꯨ ꯍꯥꯏꯒꯦ ꯈꯜꯂꯤ꯫ ꯆꯅꯨꯅ ꯋꯥꯕꯗ ꯌꯦꯡꯕ ꯉꯝꯗꯦ꯫ ꯃꯥꯒꯤ ꯉꯁꯤ ꯄꯤꯔꯥꯡꯗꯣ ꯑꯩ ꯂꯩꯐꯝ ꯈꯪꯗꯦ꯫" "ꯑꯗꯨꯗꯤ ꯑꯩ ꯑꯃꯨꯛ ꯆꯠꯂꯨꯈꯤꯒꯦ꯫" "ꯍꯣꯏ, ꯍꯣꯏ, ꯑꯩꯁꯨ ꯍꯜꯂꯒꯦ꯫" ꯇꯤꯅꯥ ꯆꯠꯈ꯭ꯔꯕꯗ ꯄꯥꯔꯤ ꯒꯦꯠꯇ ꯍꯥꯏꯐꯦꯠ ꯌꯦꯡꯂꯒ, "ꯆꯅꯨ, ꯑꯩꯒꯤ ꯊꯃꯣꯏꯗꯤ ꯅꯪ ꯈꯪꯗ ꯆꯠꯈ꯭ꯔꯦꯀꯣ꯫ ꯌꯦꯡ, ꯅꯪꯕꯨ ꯑꯩꯅꯗꯤ ꯀꯥꯞꯍꯜꯂꯣꯏ꯫" ꯆꯅꯨ ꯆꯪꯉꯛꯄꯗꯨ ꯎꯕꯗ ꯃꯥꯡꯂꯦ ꯄꯥꯈꯠꯅ ꯆꯦꯟꯁꯤꯜꯂꯛꯏ꯫ "ꯆꯅꯨ, ꯀꯩꯗꯧꯔꯦ? ꯅꯁꯥ ꯅꯨꯡꯉꯥꯏꯇꯕ꯭ꯔꯣ ꯅꯪꯕꯣ?" "ꯃꯃꯥ, ꯀꯀꯥꯗꯣ ꯑꯩ ꯂꯥꯛꯑꯦꯅ ꯑꯝꯇ ꯍꯥꯏꯕꯤꯌꯨ꯫" "ꯍꯥ? ꯅꯪꯗꯤ ꯀꯅꯥꯒ ꯂꯥꯛꯏꯕ?" "ꯇꯤꯅꯥꯅ ꯊꯤꯜꯂꯛꯑꯝꯕꯅꯤ꯫" "ꯉꯥꯏꯈꯣ, ꯉꯥꯏꯈꯣ, ꯅꯃꯤꯠꯀ ꯄꯣꯝꯃꯤꯗꯣ ꯍꯣꯁꯄꯤꯇꯥꯜ ꯆꯠꯁꯤꯜꯂꯛꯑꯣ꯫" "ꯑꯁ, ꯃꯃꯥ, ꯑꯩ ꯉꯥꯛꯇ ꯄꯣꯊꯥꯒꯦꯕ, ꯀꯩꯁꯨ ꯇꯧꯗꯦ ꯍꯥꯏꯕ꯫" ꯀꯥ ꯇꯝꯅ ꯀꯥꯈꯤ ꯆꯅꯨꯗꯣ ꯃꯥꯡꯂꯦꯁꯨ ꯃꯆꯥꯒꯤ ꯃꯇꯧꯗꯨ ꯎꯕꯗ ꯆꯤꯡꯅꯅ ꯂꯩꯍꯧꯏ꯫ ꯉꯥꯏꯍꯥꯛꯀꯤ ꯃꯇꯨꯡ ꯈꯥꯕ ꯆꯪꯂꯛꯄꯗ ꯄꯥꯔꯤ ꯍꯤꯞꯇꯨꯅ ꯂꯩꯔꯝꯕꯗꯨ ꯎꯏ꯫ ꯉꯛꯅ ꯍꯪꯉꯛꯏ, "ꯑꯥꯏ, ꯉꯁꯥꯏꯗꯒꯤ ꯎꯗꯦ ꯎꯗꯦ ꯇꯧꯔꯒ ꯅꯪꯗꯤ ꯁꯤꯗ ꯀꯩꯗꯧꯔꯤꯕ?" ꯄꯥꯔꯤꯗꯣ ꯍꯧꯒꯠꯇꯨꯅ ꯐꯝꯂꯛꯏ꯫ ꯖꯀꯨꯅ, "ꯀꯩꯅꯣ, ꯅꯁꯥꯒ ꯅꯨꯡꯉꯥꯏꯇ꯭ꯔꯕꯣ?" "ꯀꯩꯝ ꯇꯧꯗꯦ꯫" ꯈꯥꯕꯅ, "ꯑꯗꯣ ꯍꯥꯏꯅꯤ ꯍꯥꯏꯕꯗꯨꯗꯤ ꯀꯃꯥꯏꯅ ꯇꯧꯔꯒꯦ? ꯍꯥꯏꯈ꯭ꯔꯕꯣ?" "ꯍꯥꯏꯈ꯭ꯔꯦ꯫" "ꯍꯥ? ꯑꯁꯦꯡꯕꯩꯔꯣ? ꯀꯩ ꯍꯥꯏꯔꯛꯀꯦ? ꯁꯦ, ꯍꯥꯏꯌꯣꯕ, ꯀꯩ ꯍꯥꯏꯔꯛꯀꯦ ꯃꯥꯅ?" ꯄꯥꯔꯤ ꯈꯨꯝꯗ ꯇꯨꯃꯤꯟ ꯂꯩ, ꯃꯇꯧꯗꯨꯗ ꯌꯥꯔꯛꯇꯦ ꯈꯪꯗꯨꯅ꯫ "ꯈꯪꯂꯦ, ꯌꯥꯔꯛꯇꯦ ꯍꯥꯏꯕ꯫ ꯑꯗꯨ ꯚꯥꯏ, ꯅꯪꯒꯗꯤ ꯂꯨꯅ ꯇꯤꯟꯅꯩ, ꯅꯪꯅ ꯑꯃꯨꯛꯇ ꯇꯥꯛꯄꯤꯌꯨ꯫" "ꯈꯥꯕ, ꯑꯩ ꯅꯪꯗ ꯀꯩ ꯍꯥꯏꯒꯗꯕꯅꯣ ꯈꯪꯗꯦ, ꯑꯗꯨꯕꯨ ꯍꯥꯏꯗꯕꯁꯨ ꯌꯥꯔꯣꯏ꯫ ꯀꯔꯤꯅꯣ ꯍꯥꯏꯒꯗꯕ? ꯑꯩ ꯒ꯭ꯌꯥꯟ ꯑꯃ ꯇꯥꯗ꯭ꯔꯦ꯫" ꯈꯥꯕ ꯆꯤꯡꯅꯅ, "ꯀꯩꯕꯨꯅꯣ ꯚꯥꯏ?" "ꯚꯥꯏ, ꯆꯅꯨꯗꯣ ꯃꯥ꯫" "ꯍꯥꯏꯔꯛꯑꯣꯕꯁꯤ꯫" "ꯆꯅꯨꯅ ꯑꯩ ꯅꯨꯡꯁꯤ ꯂꯩꯔꯝꯃꯦ꯫" "ꯍꯥ?" ꯈꯥꯕ ꯐꯝꯂꯝꯕꯗꯩ ꯐꯨꯛ ꯍꯧꯒꯠꯂꯤ꯫ "ꯑꯩ ꯅꯪꯒꯤ ꯋꯥꯗꯣ ꯍꯧꯗꯣꯛꯂꯣꯏ, ꯑꯗꯨꯕꯨ ꯃꯥꯗꯤ ꯑꯩꯕꯨ ꯅꯨꯡꯁꯤ ꯂꯩꯔꯝꯃꯤ꯫ ꯑꯩ ꯅꯉꯣꯟꯗ ꯀꯔꯤ ꯍꯥꯏꯒꯗꯕꯅꯣ ꯈꯪꯗ꯭ꯔꯦ ꯚꯥꯏ꯫ ꯃꯥꯅ ꯁꯨꯝꯅ ꯍꯥꯏꯔꯛꯀꯅꯤꯗꯤ ꯑꯩ ꯈꯪꯂꯨꯗ꯭ꯔꯦ꯫ ꯑꯗꯨꯒ ꯅꯪꯗꯤ ꯀꯩ ꯍꯥꯏꯈ꯭ꯔꯒꯦ?" "ꯀꯔꯤꯕꯨꯅꯣ ꯑꯩꯅ ꯍꯥꯏꯒꯗꯕ? ꯃꯥꯗꯤ ꯀꯞꯇꯨꯅ ꯑꯗꯨꯃꯛ ꯆꯠꯈ꯭ꯔꯦ꯫" "ꯚꯥꯏ, ꯁꯦꯡꯅ ꯍꯥꯏꯌꯨ, ꯅꯪ ꯃꯥꯕꯨꯗꯤ ꯅꯨꯡꯁꯤꯕ꯭ꯔꯥ?" "ꯈꯥꯕ꯫" ꯄꯥꯔꯤꯗꯣ ꯑꯁꯦꯡꯕ ꯍꯥꯏꯕ ꯉꯝꯗ ꯇꯨꯃꯤꯟ ꯂꯩ꯫ "ꯑꯁꯦꯡꯕꯗꯣ ꯍꯥꯏꯌꯨ ꯚꯥꯏ, ꯑꯩ ꯀꯩꯁꯨ ꯈꯜꯂꯣꯏ꯫" "ꯍꯣꯏ ꯚꯥꯏ, ꯑꯩꯁꯨ ꯃꯥꯕꯨ ꯅꯨꯡꯁꯤ꯫ ꯅꯪꯒꯤ ꯅꯇꯧꯗ ꯑꯩ ꯐꯣꯡꯗꯣꯛꯄ ꯉꯝꯗꯕꯅꯤ꯫" "ꯑꯣ, ꯑꯩꯅꯅꯤꯅꯦ ꯅꯕꯥꯅꯤꯒꯤ ꯄꯨꯟꯁꯤꯗ ꯌꯦꯠꯂꯝꯕ?" "ꯅꯠꯇꯦ, ꯅꯠꯇꯦ, ꯑꯗꯨꯝꯅ ꯍꯥꯏꯒꯅꯨ ꯚꯥꯏ꯫ ꯑꯩꯁꯨ ꯈꯪꯉꯤ ꯅꯪꯅ ꯆꯅꯨꯕꯨ ꯀꯌꯥꯝ ꯅꯨꯡꯁꯤ ꯍꯥꯏꯕ꯫ ꯃꯗꯨꯃꯛꯅ ꯑꯩꯅ ꯉꯁꯤꯁꯨ ꯄꯥꯎꯈꯨꯝ ꯄꯤꯗ ꯃꯍꯥꯛꯇꯤ ꯑꯗꯨꯃꯛ ꯀꯞꯇꯨꯅ ꯆꯠꯈ꯭ꯔꯕꯅꯤ꯫ ꯚꯥꯏ, ꯑꯩ ꯅꯕꯥꯅꯤꯒꯤ ꯃꯔꯛꯇ ꯑꯃꯨꯛ ꯍꯟꯅ ꯌꯦꯠꯂꯔꯣꯏ꯫" ꯃꯄꯤꯔꯥ ꯆꯦꯟꯗꯨꯅ ꯀꯥꯗꯨꯗꯒꯤ ꯊꯣꯛꯈꯤ꯫ ꯖꯀꯨꯁꯨ ꯈꯥꯕꯒꯤ ꯇꯨꯡ ꯏꯟꯅꯈꯤ꯫ ꯄꯥꯔꯤꯋꯥꯅ ꯁꯣꯔ ꯑꯃ ꯁꯥꯡꯅ ꯍꯣꯟꯗꯣꯛꯏ꯫ "ꯀꯩꯅꯣ ꯇꯧꯗꯣꯏꯕ ꯃꯇꯧꯁꯨ? ꯀꯔꯤꯒꯤꯅꯣ ꯑꯩꯉꯣꯟꯗ ꯑꯁꯨꯝꯅ ꯊꯣꯛꯂꯔꯤꯕ?" ꯈꯥꯕ ꯃꯊꯛ ꯀꯥꯔꯛꯇꯨꯅ ꯋꯥꯅ ꯅꯣꯡꯗꯣꯜ ꯊꯛꯇ ꯌꯦꯡꯈꯠꯆꯩ꯫ ꯖꯀꯨꯅ, "ꯚꯥꯏ, ꯌꯥꯔꯦꯁꯦ, ꯅꯨꯄꯤꯕꯨ ꯃꯊꯟ ꯇꯧꯔꯣ꯫ ꯑꯄꯥꯝꯕꯗ ꯅꯈꯨꯠ ꯊꯤꯜꯂꯨ, ꯑꯩ ꯂꯩꯁꯤꯗꯤ꯫" ꯋꯥꯍꯩꯗꯗꯤ ꯍꯥꯏꯖꯔꯝꯃꯤ꯫ ꯚꯥꯏ, ꯑꯩ ꯃꯤꯠꯁꯤꯅ ꯆꯅꯨꯗ ꯅꯠꯇ ꯀꯅꯥꯕꯨꯁꯨ ꯎꯗꯦ, ꯀꯅꯥꯕꯨꯁꯨ ꯌꯦꯡꯅꯤꯡꯂꯨꯗꯦ꯫ ꯑꯩ ꯃꯥꯕꯨ ꯅꯨꯡꯁꯤ꯫ ꯅꯨꯄꯤꯒꯤꯗꯃꯛ ꯑꯃꯨꯛꯇ ꯀꯞꯆꯗꯕ ꯈꯥꯕ ꯉꯁꯤꯗꯤ ꯀꯞꯂꯛꯏ꯫ "ꯆꯅꯨ ꯌꯥꯎꯗ ꯑꯩ ꯀꯃꯥꯏꯅ ꯍꯤꯡꯅꯤ ꯈꯟꯕꯗ ꯑꯩ ꯀꯤ꯫ ꯑꯩ ꯍꯤꯡꯅꯤꯡꯕ ꯄꯣꯛꯇ꯭ꯔꯦ ꯖꯀꯨ꯫ ꯑꯩ ꯀꯩꯗꯧ ꯍꯥꯏꯕꯅꯣ?" "ꯑꯁ, ꯚꯥꯏ, ꯅꯪꯒꯤ ꯉꯁꯤꯒꯤ ꯃꯑꯣꯡꯁꯦ ꯑꯩ ꯑꯃꯨꯛꯇ ꯎꯈꯤꯗ꯭ꯔꯤ꯫ ꯅꯪꯅ ꯆꯅꯨꯕꯨ ꯇꯁꯦꯡꯅ ꯄꯥꯝꯂꯗꯤ ꯑꯩꯅ ꯋꯥꯁꯛꯂꯤ, ꯅꯈꯨꯠꯇ ꯆꯅꯨꯕꯨ ꯈꯨꯠꯁꯤꯟꯅꯒꯅꯤ꯫" "ꯄꯥꯔꯤꯒꯤ ꯃꯥꯌꯣꯛꯇ ꯀꯔꯝꯅ? ꯑꯩ ꯉꯝꯂꯣꯏ ꯚꯥꯏ꯫" "ꯅꯪ ꯑꯃꯨꯛꯇ ꯇꯞꯊꯈꯣ, ꯅꯪꯒꯤ ꯑꯄꯥꯝꯕꯗꯣ ꯍꯥꯏꯌꯨ, ꯑꯩ ꯇꯧꯒꯦ꯫" ꯅꯨꯃꯤꯗꯥꯡꯒꯤ ꯃꯇꯝ ꯑꯣꯏꯔꯛꯂꯦ꯫ ꯆꯅꯨ ꯕꯦꯒꯇ ꯍꯥꯡꯂꯨꯕ ꯃꯇꯝꯗꯗꯤ ꯍꯩꯗꯨ ꯌꯥꯎꯔꯝꯂꯕꯗ ꯁꯥꯎꯅ ꯂꯪꯒꯦ ꯇꯧꯏ꯫ ꯑꯗꯨꯕꯨ ꯂꯪꯕ ꯉꯝꯗ ꯃꯈꯨꯠꯇꯨꯅ ꯀꯟꯅ ꯄꯥꯏꯁꯤꯟꯖꯩ꯫ "ꯃꯤꯐꯠꯇ, ꯑꯩꯅ ꯅꯨꯡꯁꯤꯔꯒ ꯃꯥꯅ ꯃꯤꯒꯤ ꯄꯥꯎꯒ ꯍꯥꯏꯕ ꯂꯥꯛꯑꯝꯗꯅ꯫ ꯈꯪꯅꯤ ꯅꯪ, ꯑꯩ ꯅꯨꯡꯁꯤꯕ ꯐꯥꯎꯗ꯭ꯔꯤꯕꯨꯛꯅꯦ ꯅꯃꯥꯡꯗ ꯁꯨꯡꯎꯠ ꯍꯦꯛ ꯎꯠꯂꯣꯏꯕ꯫" ꯃꯈꯨꯠꯇ ꯄꯥꯏꯔꯤꯕ ꯍꯩꯗꯣ ꯃꯨꯟꯅ ꯌꯦꯡꯗꯨꯅ, "ꯑꯩꯕꯨ ꯃꯁꯤ ꯀꯩꯗꯧꯗꯣꯏꯅꯣ?" ꯃꯇꯤꯟꯗ ꯈꯨꯠ ꯑꯃꯨꯛ ꯌꯣꯜꯂꯤ꯫ "ꯃꯥꯅ ꯅꯨꯡꯁꯤꯗ꯭ꯔꯁꯨ ꯑꯩꯅꯗꯤ ꯅꯨꯡꯁꯤꯔꯤꯁꯤꯗꯤ꯫ ꯁꯤꯕꯨ ꯀꯃꯥꯏꯅ ꯍꯨꯟꯗꯣꯛꯇꯣꯏꯅꯣ?" ꯃꯨꯟꯅ ꯑꯁꯨꯝ ꯌꯦꯡꯂꯝꯂꯕꯗꯒꯤ ꯍꯩꯗꯣ ꯂꯣꯏꯅꯃꯛ ꯅꯪꯔꯣꯏ ꯃꯇꯥꯒꯨꯝ ꯂꯣꯏꯅꯃꯛ ꯆꯥꯁꯤꯟꯈꯤ꯫ ꯃꯨꯟꯅ ꯑꯁꯨꯝ ꯌꯦꯡꯂꯝꯕꯗꯒꯤ ꯍꯩ ꯑꯗꯨ ꯂꯣꯏꯅꯃꯛ ꯅꯪꯍꯧꯔꯣꯏ ꯃꯇꯥꯒꯨꯝ ꯂꯣꯏꯅꯃꯛ ꯆꯥꯁꯤꯟꯈꯤ꯫ ꯃꯕꯨꯛ ꯊꯜꯂꯗꯨꯅ ꯅꯣꯛꯐꯦꯠ ꯇꯧꯔꯛꯏ꯫ "ꯑꯁ, ꯁꯥꯎꯕꯒꯁꯦ ꯈꯤꯇꯪ ꯍꯜꯂꯦ꯫" ꯁꯣꯝꯗ ꯄꯥꯔꯤꯁꯨ ꯇꯨꯝꯊꯕ ꯌꯥꯗꯦ꯫ ꯆꯅꯨꯒꯤ ꯋꯥꯈꯜꯗ ꯑꯣꯟ ꯑꯣꯟꯗꯅ ꯈꯥꯡꯂꯤ꯫ "ꯃꯥꯕꯨ ꯀꯞꯂꯝꯒꯗ꯭ꯔꯅꯦ? ꯑꯩꯒꯤ ꯊꯃꯣꯏ ꯋꯥꯁꯤꯗꯤ ꯈꯪꯗ ꯑꯗꯨꯃꯛ ꯆꯠꯈ꯭ꯔꯦꯀꯣ꯫" ꯈꯥꯕꯕꯨ ꯅꯤꯡꯁꯤꯡꯂꯛꯏ꯫ ꯈꯥꯕꯅ ꯑꯃꯨꯛ ꯀꯔꯤ ꯍꯥꯏꯕ? ꯅꯥꯀꯟꯗ ꯍꯤꯞꯇꯨꯅ ꯂꯩꯔꯤꯕ ꯈꯥꯕꯗ ꯌꯦꯡꯂꯛꯏ꯫ "ꯀꯩꯅꯣ ꯑꯩꯅ ꯍꯧꯖꯤꯛ ꯍꯥꯏꯒꯗꯕ?" ꯍꯧꯒꯠꯇꯨꯅ ꯈꯥꯕꯒꯤ ꯅꯥꯛꯇ ꯆꯪꯂꯛꯏ꯫ "ꯈꯥꯕ, ꯇꯨꯝꯂꯕꯣ?" ꯈꯥꯕꯁꯨ ꯑꯣꯟꯊꯣꯔꯛꯏ꯫ "ꯇꯨꯝꯗ꯭ꯔꯤ, ꯀꯩꯗꯧꯔꯒꯦ?" ꯕꯦꯗꯇꯨꯗ ꯐꯝꯊꯔꯛꯏ꯫ ꯈꯥꯕꯁꯨ ꯍꯧꯒꯠꯇꯨꯅ ꯐꯝꯃꯤ꯫ ꯑꯅꯤꯗꯣ ꯉꯥꯏꯍꯥꯛꯇꯤ ꯋꯥ ꯂꯥꯡ ꯑꯝꯇ ꯉꯥꯡꯅꯗꯦ꯫ ꯀꯔꯤ ꯍꯥꯏꯅꯤꯡꯕꯅꯣ? ꯚꯥꯏ, ꯍꯥꯏꯌꯨꯅꯦ꯫ ꯇꯁꯦꯡꯅ ꯑꯩ ꯀꯩ ꯍꯥꯏꯒꯗꯕꯅꯣ ꯈꯪꯗ꯭ꯔꯦ ꯚꯥꯏ꯫ ꯆꯅꯨꯒꯤ ꯃꯔꯝ ꯅꯠꯇ꯭ꯔꯣ? ꯅꯪꯗꯤ ꯂꯥꯏꯕꯛ ꯐꯕꯅꯤ ꯏꯇꯥꯎ꯫ ꯃꯥꯅꯁꯨ ꯅꯪꯕꯨ ꯅꯨꯡꯁꯤꯖꯔꯤꯕ, ꯅꯪꯅꯁꯨ ꯃꯥꯕꯨ꯫ ꯃꯁꯤꯗ ꯀꯔꯤꯒꯤꯅꯣ? ꯑꯩꯗ ꯍꯥꯏꯅꯤꯡꯂꯤꯕ ꯀꯔꯤ ꯋꯥꯅꯣꯕ? ꯚꯥꯏ, ꯅꯪꯅ ꯆꯅꯨꯕꯨ ꯀꯌꯥꯝ ꯅꯨꯡꯁꯤ ꯍꯥꯏꯕ ꯈꯪꯉꯤ꯫ ꯑꯗꯨꯒꯤꯁꯨ ꯃꯊꯛꯇ ꯅꯪ ꯑꯩꯒꯤ ꯃꯔꯨꯞꯅꯤ꯫ ꯀꯔꯝꯅ ꯅꯪꯒꯤ ꯅꯃꯥꯡꯗ ꯆꯅꯨ ꯏꯕꯥꯅꯤ? ꯚꯥꯏ, ꯑꯩ ꯀꯩꯁꯨ ꯈꯟꯗꯤꯌꯦ꯫ ꯁꯤꯗꯤ ꯑꯩꯒꯤ ꯂꯥꯏꯕꯛꯇ ꯇꯅꯝꯗꯝꯅꯤ꯫ ꯁꯤꯗꯕꯨ ꯑꯩꯅ ꯀꯔꯤ ꯇꯧꯒꯅꯤ? ꯑꯩꯅꯁꯨ ꯀꯅꯥꯒꯨꯝꯕꯤ ꯑꯩꯕꯨ ꯊꯃꯣꯏ ꯁꯦꯡꯅ ꯅꯨꯡꯁꯤꯕꯤ ꯑꯃꯒꯤ ꯊꯃꯣꯏ ꯊꯨꯒꯥꯏꯔꯝꯃꯤ꯫ ꯑꯗꯨꯅ ꯑꯩꯁꯨ ꯆꯩꯅꯥꯁꯦ ꯐꯪꯅꯕ ꯏꯁꯣꯔꯅ ꯁꯤꯟꯕꯅꯤ꯫ ꯑꯗꯨꯕꯨ ꯑꯩ ꯀꯩꯁꯨ ꯈꯟꯗ꯭ꯔꯦꯗ꯫ ꯈꯥꯕ? ꯍꯣꯏ, ꯇꯧꯕꯕꯨꯗꯤ ꯃꯇꯝ ꯈꯤꯇꯪꯗꯤ ꯃꯥꯕꯨ ꯀꯥꯎꯅꯕ ꯍꯣꯠꯅꯕꯗ ꯋꯥꯅꯤ꯫ ꯑꯗꯨꯕꯨ ꯑꯩ ꯈꯪꯉꯤ, ꯊꯨꯅ ꯃꯥꯕꯨ ꯀꯥꯎꯅꯕ ꯑꯩ ꯉꯝꯅꯤ ꯍꯥꯏꯕ ꯑꯩ ꯈꯪꯉꯤ꯫ ꯅꯨꯄꯤꯕꯨ ꯃꯌꯥꯝ ꯂꯩꯔꯤꯁꯤꯗꯤ, ꯑꯗꯨꯏ ꯃꯊꯛꯇ ꯅꯪꯅ ꯅꯨꯡꯁꯤꯕ ꯃꯁꯛ ꯈꯪꯂꯛꯄꯁꯦ ꯃꯁꯤꯅꯤ꯫ ꯄꯥꯔꯤ ꯑꯋꯥꯕꯗꯣ ꯀꯣꯛꯆ ꯍꯔꯥꯎꯅ ꯍꯥꯏꯔꯛꯏ, "ꯈꯥꯕ, ꯅꯪ ꯁꯦꯡꯗꯤ ꯁꯦꯡꯉꯤꯀꯣ?" "ꯆꯅꯨꯕꯨ ꯂꯨꯅ ꯇꯧꯕꯤꯌꯨ, ꯅꯠꯇ꯭ꯔꯗꯤ ꯊꯤꯅꯒ ꯇꯧꯔꯕ, ꯋꯥꯍꯜꯂꯕ, ꯑꯩꯅ ꯃꯨꯜꯂꯦ ꯈꯪꯉꯨ꯫" "ꯄ꯭ꯔꯣꯃꯤꯁ, ꯑꯩ ꯆꯅꯨꯕꯨ ꯀꯩꯗꯧꯅꯨꯡꯗ ꯋꯥꯍꯜꯂꯣꯏ ꯚꯥꯏ꯫" "ꯌꯥꯔꯦ ꯌꯥꯔꯦ, ꯇꯨꯝꯃꯨꯔꯣ, ꯑꯩꯁꯨ ꯇꯨꯝꯂꯒꯦ꯫" "ꯍꯣꯏ, ꯒꯨꯗ ꯅꯥꯏꯠ꯫" "ꯒꯨꯗ ꯅꯥꯏꯠ, ꯃꯪꯗ ꯆꯅꯨ ꯎꯖꯔꯣꯀꯣ꯫" ꯄꯥꯔꯤ ꯍꯔꯥꯎꯅ ꯃꯥꯒꯤ ꯇꯨꯝꯐꯝꯗ ꯆꯪꯈꯤ, ꯑꯗꯨꯕꯨ ꯈꯥꯕꯗꯤ ꯋꯥꯈꯜꯗ ꯖꯥꯠ ꯖꯥꯠ ꯈꯜꯍꯧꯏ꯫ ꯅꯣꯡꯉꯥꯜꯂꯗꯨꯅ ꯃꯪꯂꯦ ꯆꯥꯛ ꯂꯣꯏꯁꯤꯟꯖꯩ꯫ "ꯆꯅꯨ, ꯆꯅꯨ!" ꯃꯆꯥꯕꯨ ꯀꯧ ꯀꯧꯗꯨꯅ ꯆꯪꯂꯛꯏ꯫ "ꯆꯅꯨ!" ꯐꯃꯨꯡꯗ ꯍꯤꯞꯇꯨꯅ ꯂꯩꯔꯝꯃꯤ ꯆꯅꯨꯗꯣ꯫ "ꯀꯩꯗꯧꯔꯒꯦ ꯅꯪꯕꯣ?" "ꯀꯩꯝ ꯇꯧꯗꯦ ꯃꯃꯥ꯫ ꯆꯥꯛ ꯂꯣꯏꯔꯝꯂꯕꯅꯦ, ꯅꯪ ꯄꯄꯥꯗꯣ ꯊꯕꯛ ꯆꯠꯅꯤ ꯍꯥꯏ꯫ ꯗꯨꯀꯥꯟꯗꯣ ꯑꯩ ꯆꯠꯇ ꯌꯥꯔꯔꯣꯏ꯫" "ꯃꯃꯥ, ꯀꯀꯥꯗ ꯍꯥꯏꯈ꯭ꯔꯣ, ꯉꯁꯤꯗꯤ ꯑꯩ MU ꯆꯠꯂꯔꯣꯏ ꯍꯥꯏꯗꯅ꯫" "ꯀꯩꯗꯧꯔꯦ?" "ꯀꯩꯝ ꯇꯧꯗꯦ ꯍꯥꯏꯕ꯫" "ꯑꯗꯨꯒ ꯀꯔꯤꯒꯤ ꯆꯠꯂꯣꯏꯗ꯭ꯔꯤꯅꯣ? ꯍꯥꯏꯌꯨ, ꯀꯩꯗꯧꯕ ꯌꯥꯎꯒꯦ ꯅꯪꯕꯣ?" "ꯑꯁ, ꯃꯃꯥ꯫" "ꯆꯅꯨ, ꯑꯩꯁꯦ ꯅꯪꯕꯨ ꯄꯣꯛꯂꯤꯕ ꯃꯃꯥꯅꯦ꯫ ꯍꯟꯗꯛ ꯍꯣꯡꯂꯛꯂꯤꯕ ꯃꯇꯧꯗꯣ ꯃꯃꯥ ꯈꯪꯂꯣꯏ ꯈꯟꯕ꯭ꯔꯣ? ꯍꯥꯏꯌꯨ, ꯏꯆꯥꯗ ꯀꯅꯥꯅ ꯀꯩꯗꯧꯔꯛꯏꯅꯣ?" "ꯃꯃꯥ, ꯀꯣꯛꯁꯦ ꯆꯤꯛꯑꯦꯕ꯫ ꯇꯨ ꯇꯨ, ꯑꯩꯒꯤ ꯀꯣꯛꯁꯦ ꯁꯥꯕꯁꯤꯗ ꯆꯤꯛꯑꯦꯕ꯫ ꯃꯃꯥꯅ ꯅꯨꯄꯥ ꯀꯣꯏꯅꯨꯅ ꯑꯗꯨꯝ ꯍꯥꯏꯗꯥꯏ, ꯑꯗꯨ ꯑꯣꯏꯅꯕ ꯍꯣꯠꯅꯕꯗ ꯆꯤꯛꯑꯦ ꯇꯨ꯫" "ꯆꯅꯨ꯫" "ꯃꯃꯥ, ꯑꯩ ꯀꯩꯁꯨ ꯇꯧꯗꯦ ꯍꯥꯏꯕ, ꯏꯁꯥꯁꯦ ꯏꯍꯩ ꯍꯩꯅꯤꯡꯗꯦ ꯇꯧꯕꯅꯤ꯫" "ꯐꯔꯦ ꯐꯔꯦ, ꯃꯃꯥ ꯀꯩꯝꯇ ꯍꯥꯏꯔꯔꯣꯏ꯫ ꯑꯗꯣ ꯆꯥꯛꯇꯤ ꯆꯥꯊꯣꯛꯎꯀꯣ꯫ ꯅꯨꯡꯗ ꯅꯨꯡꯉꯥꯏꯇ꯭ꯔꯗꯤ ꯐꯣꯟ ꯇꯧꯔꯛꯑꯣ꯫ ꯂꯥꯛꯑꯣ, ꯂꯥꯛꯑꯣ, ꯒꯦꯠꯀꯁꯦ ꯂꯣꯜꯂꯨ ꯂꯥꯛꯑꯣ꯫" ꯁꯣꯝꯗ ꯄꯥꯔꯤꯗꯤ ꯆꯅꯨꯗ ꯍꯥꯏꯖꯔꯅꯤ ꯈꯟꯕꯗ ꯅꯨꯡꯉꯥꯏꯅ ꯂꯥꯛꯆꯔꯤ꯫ ꯑꯗꯨꯕꯨ ꯇꯤꯅꯥ ꯈꯛ ꯐꯝꯗꯨꯅ ꯂꯩꯔꯝꯕꯗꯨ ꯎꯕꯗ, "ꯂꯥꯛꯇ꯭ꯔꯖꯥꯠꯂꯅꯦ? ꯃꯗꯨꯝꯅ ꯇꯨ, ꯑꯩꯅ ꯁꯤ ꯊꯣꯛꯀꯅꯤ ꯍꯥꯏꯕꯁꯦ ꯈꯪꯂꯕꯅꯦꯕ꯫" ꯃꯈ꯭ꯋꯥꯡꯗꯣ ꯃꯦꯠꯇꯨꯅ ꯑꯃꯨꯛ ꯌꯦꯡꯉꯤ꯫ "ꯃꯁꯤ ꯅꯨꯄꯤꯁꯦ ꯀꯃꯥꯏ ꯉꯥꯡꯅꯅꯤ? ꯃꯤꯒꯤ ꯋꯥꯁꯨ ꯀꯩꯝꯇ ꯇꯥꯗ ꯃꯥꯅ ꯊꯣꯛꯄ ꯑꯃ ꯇꯧꯋꯦꯕꯁꯦ꯫" ꯇꯤꯅꯥꯕꯨ ꯑꯃꯨꯛ ꯀꯧꯊꯣꯛꯏ꯫ "ꯂꯥꯛꯇ꯭ꯔꯕꯣ ꯀꯞꯆꯦꯠꯄꯤꯗꯣ?" "ꯂꯥꯛꯇ꯭ꯔꯦ꯫" "ꯇꯤꯅꯥ, ꯅꯪ ꯅꯝꯕꯔ ꯄꯤꯔꯛꯑꯣ꯫ ꯍꯣꯔꯦꯟ ꯃꯌꯨꯝꯗ ꯑꯝꯇ ꯆꯠꯂꯨꯁꯦ꯫" "ꯍꯥ? ꯑꯩꯕꯣ? ꯃꯣꯏ ꯃꯃꯥꯒꯤ ꯃꯇꯧꯗꯨꯒ ꯑꯃꯨꯛ꯫" "ꯑꯩ ꯆꯪꯉꯣꯏꯌꯦ, ꯅꯪꯗꯪ ꯑꯗꯨꯝ ꯆꯪꯉꯨꯔꯣꯕ꯫" "ꯍꯣꯏ, ꯍꯣꯏ, ꯍꯣꯔꯦꯟ ꯂꯣꯏꯔꯒ ꯍꯥꯏꯔꯛꯑꯒꯦ꯫" ꯀ꯭ꯂꯥꯁ ꯂꯣꯏꯔꯒ ꯄꯥꯔꯤꯗ ꯄꯥꯎ ꯄꯤꯗꯨꯅ ꯆꯅꯨ ꯍꯣꯏ ꯇꯝꯅ ꯂꯥꯛꯏ꯫ ꯆꯅꯨ ꯍꯣꯏ ꯒꯦꯠꯇꯨ ꯌꯧꯗ꯭ꯔꯤꯉꯩ ꯈꯥꯝꯃꯤ꯫ "ꯃꯣꯏ ꯃꯃꯥꯗꯣ ꯂꯩꯔꯝꯂꯗꯤ ꯑꯩꯗꯤ ꯀꯃꯥꯏꯅ ꯍꯥꯏꯗꯣꯏꯅꯣ? ꯀꯔꯤ ꯋꯥꯔꯤ ꯁꯥꯗꯣꯏꯅꯣ ꯗꯥ ꯄꯥꯔꯤ?" "ꯈꯪꯗꯦ ꯇꯤꯅꯥ, ꯇꯟꯖꯥ ꯑꯃ ꯌꯦꯡꯂꯣ꯫ ꯌꯥꯗ ꯌꯥꯗ꯭ꯔꯒ ꯍꯌꯦꯡꯁꯦ MUꯗ ꯂꯥꯛꯇꯕ ꯌꯥꯔꯣꯏ ꯍꯥꯏꯗꯅ ꯀꯟꯅ ꯍꯦꯛ ꯍꯥꯏꯔꯝꯃꯣ꯫" "ꯍꯣꯏ, ꯍꯣꯏ, ꯑꯩ ꯐꯅꯕ ꯇꯧꯔꯛꯀꯦ꯫ ꯑꯩ ꯁꯤꯗ ꯉꯥꯏꯔꯝꯒꯦꯀꯣ꯫" ꯇꯤꯅꯥ ꯒꯦꯠꯇꯨ ꯏꯟꯗꯨꯅ ꯌꯦꯡꯉꯤ꯫ ꯂꯣꯜꯂꯝꯕꯗꯨ ꯎꯕꯗ, "ꯑꯁ, ꯒꯦꯠꯁꯤꯁꯨ ꯂꯣꯟꯁꯤꯜꯂꯤꯅꯦ꯫ ꯀꯅꯥꯅꯣ ꯑꯩꯅ ꯀꯧꯗꯣꯏꯁꯤꯕꯣ? ꯆꯅꯨ! ꯆꯅꯨ!" ꯉꯥꯏꯍꯥꯛ ꯀꯧꯔꯝꯕꯗꯒꯤ ꯒꯦꯠꯇꯨ ꯀꯟꯅ ꯊꯤꯜꯂꯛꯏ꯫ ꯆꯅꯨ ꯊꯣꯡꯅꯥꯎꯗꯣ ꯍꯥꯡꯗꯣꯔꯛꯇꯨꯅ ꯌꯦꯡꯉꯛꯄꯗ ꯇꯤꯅꯥ ꯑꯣꯏ ꯂꯩꯔꯝꯕꯗꯨꯗ ꯉꯛꯅ, "ꯑꯦ, ꯇꯤꯅꯥꯅꯤꯅꯦ!" ꯄ꯭ꯔꯞ ꯄ꯭ꯔꯞ ꯆꯦꯟꯊꯣꯔꯛꯇꯨꯅ ꯒꯦꯠꯇꯣ ꯍꯥꯡꯗꯣꯔꯛꯏ꯫ "ꯑꯦ, ꯇꯤꯅꯥ, ꯌꯥꯝ ꯊꯥꯖꯗꯤꯌꯦ꯫ ꯅꯪ ꯂꯥꯛꯇ꯭ꯔꯗꯤ ꯑꯩ ꯑꯣꯏꯅ ꯂꯥꯛꯄ ꯇꯥꯕ꯫ ꯂꯥꯛꯑꯣ, ꯆꯪꯁꯦ꯫" ꯑꯅꯤꯗꯣ ꯏꯃꯨꯡ ꯆꯪꯂꯛꯇꯨꯅ ꯐꯝꯃꯤ꯫ ꯇꯤꯅꯥ ꯑꯀꯣꯏꯕꯗꯨ ꯌꯦꯡꯂꯒ, "ꯀꯩꯅꯣ, ꯃꯃꯥꯍꯣꯏ ꯀꯅꯥꯝ ꯂꯩꯇ꯭ꯔꯣ? ꯃꯤ ꯑꯝꯇ ꯎꯗꯦꯅ꯫" "ꯀꯅꯥꯝ ꯂꯩꯇ꯭ꯔꯗꯤ ꯀꯥꯏꯗ ꯎꯗꯣꯏꯅꯣ?" ꯇꯤꯅꯥ ꯈꯨꯗꯛꯇꯨꯗ ꯄꯥꯔꯤꯗ ꯀꯣꯜ ꯇꯧꯁꯤꯜꯂꯤ꯫ ꯑꯗꯨꯕꯨ ꯆꯅꯨꯗꯤ ꯎꯖꯗꯦ꯫ "ꯀꯩꯒꯤꯅꯣ ꯅꯪꯅ ꯉꯁꯤ MU ꯂꯥꯛꯇ꯭ꯔꯤꯗꯨꯅ?" ꯄꯥꯔꯤ ꯐꯣꯟꯗꯣ ꯄꯥꯏꯈꯠꯇꯨꯅ ꯋꯥ ꯉꯥꯡꯒꯦ ꯍꯦꯛ ꯇꯧꯕꯒ, "ꯀꯥꯏꯗ ꯂꯥꯛꯅꯤꯡꯗꯣꯏꯅꯣ? ꯃꯗꯨꯒꯤ ꯃꯤꯐꯠꯇꯗꯣ ꯎꯅꯤꯡꯂꯛꯀꯅꯤ꯫ ꯃꯥ ꯎꯔꯗꯤ ꯑꯃꯨꯛ ꯈꯥꯕ ꯈꯥꯕ ꯍꯥꯏꯅ ꯑꯃꯨꯛ ꯇꯧꯔꯛꯀꯅꯤ꯫ ꯃꯥꯗꯒꯤ ꯑꯗꯨꯗꯒꯤ ꯑꯩ ꯃꯤꯍꯨꯟꯁꯦ ꯂꯥꯛꯇꯅ ꯃꯃꯥꯏꯗꯨꯗꯅꯦ ꯑꯩ ꯀꯤꯟꯁꯦ ꯆꯥꯕ ꯁꯣꯏꯔꯣꯏ꯫" ꯄꯥꯔꯤ ꯅꯣꯛꯐꯦꯠ ꯇꯧꯗꯨꯅ ꯈꯥꯡꯂꯤ꯫ "ꯅꯪꯁꯨ ꯗꯥ ꯄꯥꯔꯤꯒꯤ ꯊꯃꯣꯏꯅ ꯀꯔꯤ ꯈꯜꯂꯤ ꯍꯥꯏꯗꯨꯗꯤ ꯈꯪꯂꯒ ꯆꯠꯈ꯭ꯔꯣ ꯌꯥꯗ꯭ꯔꯣ?" "ꯈꯪꯂꯒꯅꯤ ꯂꯥꯛꯏꯗꯣ꯫ ꯃꯃꯥꯟꯅꯕ ꯃꯍꯥꯛꯀꯤ ꯌꯦꯔꯨꯝ ꯀꯩꯔꯨꯝ ꯃꯥꯟꯕꯗꯨꯒꯤ ꯋꯥ ꯅꯠꯇ꯭ꯔꯣ? ꯑꯩꯅ ꯅꯍꯥꯟꯗꯒꯤ ꯋꯥꯠꯅꯈꯩ ꯉꯥꯏꯖꯔꯒ ꯃꯃꯥꯟꯅꯕꯒꯤ ꯋꯥ ꯅꯠꯇ꯭ꯔꯣ ꯃꯥꯅ ꯍꯥꯏꯕ ꯂꯥꯛꯏꯗꯣ?" "ꯇꯤꯅꯥ, ꯌꯦꯡꯉꯣ, ꯃꯃꯥꯗ ꯑꯣꯏꯗꯕ ꯅꯣꯡꯃꯇ ꯍꯥꯏꯔꯛꯇ꯭ꯔꯤꯕꯅꯤ꯫ ꯑꯗꯨꯕꯨ ꯉꯁꯤꯗꯤ ꯑꯩ ꯍꯥꯏꯕ ꯍꯩꯔꯦ꯫ ꯄꯨꯟꯁꯤꯗ ꯅꯥꯏꯇꯣꯝ ꯂꯩꯔꯛꯄꯅꯤ꯫ ꯑꯗꯨꯕꯨ ꯉꯁꯤꯗꯤ ꯑꯩꯒꯤ ꯋꯥꯈꯜ, ꯊꯃꯣꯏ ꯄꯨꯝꯕ ꯃꯥꯗ ꯈꯜꯍꯜꯂꯤ꯫ ꯑꯩ ꯀꯩꯗꯧ ꯍꯥꯏꯕꯅꯣ? ꯑꯩ ꯀꯅꯥꯁꯨ ꯂꯣꯏꯅꯗꯅ ꯂꯩꯔꯝꯕꯅ ꯃꯌꯥꯝ ꯐꯩ꯫ ꯃꯤꯅ ꯍꯥꯏꯁꯦ ꯑꯝꯇꯗꯤ ꯇꯥꯈꯣ, ꯀꯩꯗꯧꯔꯒꯦ? ꯇꯤꯅꯥ, ꯇꯣꯛꯑꯁꯤꯗ꯫ ꯑꯩ ꯍꯦꯟꯅ ꯋꯥꯅꯕꯅꯤ꯫ ꯁꯦ, ꯑꯗꯨꯏꯗꯤ ꯃꯁꯥ ꯍꯥꯏꯍꯜꯂꯨ꯫ ꯀꯩꯕꯣ? ꯐꯣꯟꯗꯣ ꯃꯅꯥꯗ ꯊꯥꯡꯖꯤꯜꯂꯤ꯫ ꯅꯪꯅ ꯍꯥꯏꯅꯤꯡꯕꯗꯣ ꯁꯤꯗ ꯂꯣꯏ ꯍꯥꯏꯔꯣ꯫ ꯄꯥꯔꯤꯁꯨ ꯅꯨꯡꯁꯤꯔꯕ ꯈꯣꯟꯖꯦꯜꯗ ꯀꯧꯔꯛꯏ꯫ ꯆꯅꯨ꯫ ꯑꯦ, ꯆꯅꯨꯗꯨ ꯏꯈꯪ ꯈꯪꯉꯤ꯫ ꯍꯥꯏꯔꯣꯗꯅ꯫ ꯆꯅꯨ, ꯑꯩꯁꯨ ꯃꯤꯅꯤ, ꯊꯃꯣꯏ ꯄꯥꯜꯂꯤ, ꯅꯨꯡꯁꯤꯕ ꯃꯁꯛ ꯈꯪꯉꯤ꯫ ꯀꯔꯤꯒꯤꯅꯣ ꯑꯩꯒꯤ ꯋꯥꯍꯩ ꯑꯃꯠꯇ ꯐꯥꯎ ꯇꯥꯗꯅ ꯅꯪꯅ ꯆꯠꯈ꯭ꯔꯤꯗꯨꯕꯣ? ꯑꯗꯨꯗꯒꯤ ꯍꯦꯟꯕ ꯀꯩ ꯑꯃꯨꯛ ꯍꯥꯏꯈꯤꯒꯦ ꯍꯥꯏꯕꯅꯣ? ꯍꯦ, ꯏꯗꯤꯌꯠ, ꯑꯩꯁꯨ ꯅꯪꯕꯨ ꯅꯨꯡꯁꯤ꯫ ꯆꯅꯨ ꯃꯌꯥ ꯀꯥꯅ, ꯍꯥ? ꯑꯩꯁꯨ ꯅꯪꯕꯨ ꯅꯨꯡꯁꯤꯗꯨꯅ ꯂꯥꯛꯄꯅꯤ꯫ ꯑꯩ ꯀꯩꯗꯧ ꯍꯥꯏꯕꯅꯣ? ꯑꯩꯒꯤ ꯑꯁꯣꯟꯕ ꯑꯣꯏꯈꯤꯕꯅꯤ꯫ ꯈꯥꯕ ꯑꯩꯒꯤ ꯏꯃꯥꯟꯅꯕꯅꯤ꯫ ꯑꯩ ꯀꯔꯝꯅ ꯍꯥꯏꯌꯨ ꯍꯥꯏꯕꯅꯣ? ꯍꯥ? ꯅꯪꯗꯤ ꯅꯪꯒꯤ ꯑꯅꯤꯡ ꯑꯄꯥꯝꯕꯗꯨ ꯈꯛꯅꯦ ꯅꯪꯅ ꯍꯥꯏꯔꯝꯂꯤꯕꯗꯨ꯫ ꯑꯩꯅ ꯀꯔꯤ ꯈꯜꯂꯤ, ꯀꯩꯗꯧꯔꯤ ꯍꯥꯏꯕꯗꯤ ꯇꯥꯒꯦ ꯈꯟꯕ꯭ꯔꯥ ꯍꯥꯟꯅ? ꯌꯦꯡꯒꯦ ꯈꯟꯕ꯭ꯔꯥ? ꯆꯅꯨ ꯑꯝꯇ ꯋꯥ ꯉꯥꯡꯕ ꯉꯝꯗꯦ꯫ ꯍꯌꯦꯡ ꯉꯟꯅ MUꯗ ꯂꯥꯛꯀꯗꯕꯅꯤ꯫ ꯊꯝꯃꯦ꯫ ꯐꯣꯟꯗꯣ ꯑꯗꯨ ꯍꯥꯏꯔꯝꯂꯒ ꯄꯠ ꯀꯛꯈꯤ꯫ ꯆꯅꯨ ꯃꯌꯥ ꯀꯥꯅ ꯐꯣꯟꯗꯨꯗ ꯇꯞꯅ ꯊꯝꯃꯤ꯫ ꯐꯔꯦꯅꯦ, ꯃꯤꯒꯤ ꯋꯥ ꯌꯥꯝ ꯇꯥꯅꯤꯡꯗ ꯅꯊꯟꯇ ꯄꯦ ꯄꯦ ꯉꯥꯡꯉꯣꯕ꯫ ꯀꯩꯕꯨ ꯍꯥꯏꯕꯤꯔꯛꯑꯒꯦ? ꯑꯩꯁꯨ ꯅꯨꯡꯁꯤ ꯍꯥꯏꯅ ꯍꯥꯏꯔꯛꯏꯕ꯫ ꯑꯩꯁꯨ ꯑꯗꯨ ꯍꯥꯏꯕꯤꯒꯦ ꯇꯧꯅꯦ, ꯇꯥꯃꯟꯗꯕꯗꯨꯗ ꯏ ꯀꯥꯗꯅꯅꯦ ꯐꯣꯟ ꯍꯦꯛ ꯇꯧꯕꯤꯕ꯫ ꯍꯧꯖꯤꯛꯁꯨꯅꯦ ꯑꯁ꯭ꯋꯥꯏꯗ ꯂꯩꯍꯧꯕꯅꯤ꯫ ꯍꯥ, ꯄꯥꯔꯤꯕꯣ? ꯁꯤ ꯍꯥꯏꯔꯒ ꯉꯛꯅ ꯐꯨꯛ ꯍꯧꯒꯠꯂꯤ꯫ ꯑꯁ, ꯍꯣꯏꯃꯤ, ꯉꯔꯥꯡꯁꯨ ꯑꯩꯅ ꯅꯣꯏꯗꯒꯤ ꯍꯟꯒꯦ ꯇꯧꯕꯗꯅꯦ ꯃꯥꯡꯗꯕꯨ ꯂꯦꯛ ꯂꯩꯔꯝꯃꯤ꯫ ꯇꯤꯅꯥ, ꯉꯔꯥꯡ ꯃꯥꯅ ꯀꯩꯀꯩ ꯍꯥꯏꯅꯣ? ꯁꯦ ꯍꯥꯏꯌꯨꯕ, ꯃꯥꯅ ꯀꯩꯀꯩ ꯍꯥꯏꯅꯣ? ꯉꯔꯥꯡꯁꯦ ꯅꯪꯅ ꯍꯥꯏꯐꯝ ꯊꯣꯛꯄꯗꯨꯗꯪ ꯍꯥꯏꯔꯝꯂꯒ ꯃꯥꯏ ꯋꯥ ꯑꯝꯇ ꯇꯥꯕꯤꯈꯤꯗ꯭ꯔꯦꯗꯅ꯫ ꯑꯗꯨꯅ ꯃꯥꯁꯨ ꯅꯪꯅ ꯋꯥꯔꯤꯕ ꯁꯨꯝ ꯃꯥꯁꯨ ꯋꯥꯔꯤꯕꯅꯤ, ꯅꯪꯅ ꯐꯖꯅ ꯌꯨꯝ ꯌꯧꯕ꯭ꯔꯥ ꯌꯦꯡꯖꯔꯤꯕꯅꯤꯗꯅ꯫ ꯑꯗꯣ ꯉꯔꯥꯡ ꯑꯩꯅ ꯆꯠꯂꯤꯉꯩꯗꯨꯗ ꯑꯩ ꯅꯨꯡꯁꯤ ꯍꯥꯏꯅ ꯂꯥꯎꯔꯛꯄ ꯀꯩꯗꯧꯒꯦ? ꯑꯗꯨꯏꯗꯤ ꯑꯩꯁꯨ ꯆꯠꯄꯗꯣ ꯂꯦꯞꯄ ꯌꯥꯏꯗꯅ, ꯃꯥꯏ ꯃꯅꯥꯛꯇ ꯆꯦꯟꯁꯤꯟꯅꯤꯗꯅ꯫ ꯅꯪꯁꯦ A to Z ꯂꯣꯏ ꯇꯥꯛꯅꯩ ꯍꯥꯏꯗꯨꯅꯤ꯫ ꯗꯥ ꯈꯥꯕꯗꯣ ꯃꯃꯥꯟꯅꯕꯅꯤ꯫ ꯗꯥ ꯈꯥꯕꯗꯣ ꯃꯃꯥꯟꯅꯕꯅꯤ, ꯀꯥ ꯑꯝꯇ ꯂꯩꯃꯤꯟꯅꯔꯤꯕ꯫ ꯗꯥ ꯈꯥꯕꯅ ꯅꯪ ꯅꯨꯡꯁꯤꯌꯣ ꯍꯥꯏꯕꯤꯔꯛꯑꯒ ꯀꯃꯥꯏꯅ ꯍꯥꯏꯗꯣꯔꯤꯒꯦ? ꯑꯩꯅ ꯍꯥꯏꯔꯗꯤ ꯀꯣꯛ ꯍꯥꯏꯔꯛꯄ ꯌꯥꯏ꯫ ꯅꯪꯒꯤꯗꯣ ꯃꯔꯩꯅꯦ ꯃꯔꯩ꯫ ꯇꯤꯟꯅꯕ ꯂꯣꯏꯅꯕ ꯏꯃꯥꯟꯅꯕ ꯍꯥꯏꯕꯁꯦ ꯌꯥꯝ ꯂꯨꯕꯅꯦ ꯆꯅꯨ꯫ ꯋꯥꯍꯩꯗꯕꯨ ꯌꯥꯡꯕꯩ ꯋꯥꯅꯤ꯫ ꯌꯥꯔꯦꯁꯦ, ꯃꯈꯥ ꯇꯥꯅꯅꯦ ꯑꯩ ꯅꯪꯒ ꯃꯔꯩ ꯌꯦꯠꯅꯕꯒ ꯉꯝꯂꯔꯣꯏ꯫ ꯑꯩꯁꯨ ꯆꯠꯂꯒꯦꯕ꯫ ꯆꯅꯨꯅ, ꯃꯥꯒ ꯆꯠꯃꯤꯟꯅꯗꯣꯏꯔꯣ? ꯍꯣꯏ, ꯈꯝꯕ ꯂꯤꯔꯣ꯫ ꯐꯤꯟꯗꯣꯛꯄ ꯁꯥꯔꯒ ꯑꯩꯁꯦ ꯑꯝꯇ ꯌꯦꯡꯍꯟꯒꯦ ꯇꯧꯅꯤꯗ꯫" ꯇꯤꯅꯥꯁꯨ ꯅꯣꯛꯐꯦꯠ ꯇꯧꯖꯔꯤ꯫ "ꯏꯕꯦꯝꯃ, ꯅꯪꯁꯤꯕꯨ ꯀꯃꯥꯏ ꯉꯥꯡꯅꯁꯤꯒꯦ?" ꯆꯅꯨ ꯊꯤꯟꯗꯣꯛꯄꯒꯤ ꯅꯃꯥꯗ ꯒꯦꯠꯇꯨꯗꯒꯤ ꯂꯥꯜꯂꯛꯏ꯫ ꯄꯥꯔꯤꯁꯨ ꯆꯅꯨꯕꯨ ꯎꯔꯕꯗ ꯅꯣꯛꯐꯦꯠ ꯇꯧꯅ ꯂꯦꯞꯈꯠꯆꯔꯤ꯫ "ꯆꯪꯉꯣꯀꯣ ꯑꯗꯨꯗꯤ꯫" "ꯍꯣꯏ, ꯆꯪꯉꯒꯦ꯫" ꯄꯥꯔꯤ ꯀꯗꯥꯏꯗ ꯂꯦꯞꯄꯤ ꯈꯪꯗꯕꯅ ꯃꯥꯏꯀꯩ ꯑꯅꯤꯃꯛ ꯍꯥꯏꯐꯦꯠ ꯌꯦꯡꯖꯔꯝꯂꯒ ꯆꯪꯈꯤ꯫ ꯆꯅꯨ ꯆꯪꯈ꯭ꯔꯕꯗ ꯇꯤꯅꯥꯁꯨ ꯄꯥꯔꯤꯒꯤ ꯃꯅꯥꯛꯇ ꯂꯥꯛꯏ꯫ "ꯗꯥ ꯄꯥꯔꯤ, ꯑꯃꯗꯣ ꯅꯣꯛꯍꯧꯔꯕꯅꯤ꯫ ꯍꯌꯦꯡ ꯉꯟꯅ ꯂꯥꯛꯑꯣ ꯀꯥꯏꯅꯦ ꯑꯩꯗꯁꯨꯅꯦ ꯃꯥꯅ ꯑꯃꯨꯛ ꯇꯧꯔꯝꯃꯕꯅꯤ꯫" "ꯀ꯭ꯂꯥꯁ ꯌꯥꯎꯕꯁꯨ ꯐꯪꯂꯣꯏꯗꯕ ꯃꯥꯅ꯫" "ꯀꯩꯒꯤ?" "ꯗꯦꯅꯥꯎ ꯑꯝꯇ ꯄꯨꯔꯨꯒꯦ꯫" "ꯑꯣ, ꯒ꯭ꯌꯥꯟ ꯇꯥꯔꯦ, ꯒ꯭ꯌꯥꯟ ꯇꯥꯔꯦ꯫ ꯂꯥꯛꯑꯣ, ꯂꯥꯛꯑꯣ, ꯅꯪ ꯑꯃꯨꯛ ꯊꯤꯜꯂꯝꯃꯒꯦ꯫" ꯑꯁꯨꯝꯅ ꯅꯨꯃꯤꯠꯇꯨꯃ ꯍꯧꯈ꯭ꯔꯦ꯫ ꯆꯅꯨ ꯅꯣꯡꯉꯥꯟꯕꯒ ꯉꯟꯅ ꯍꯧꯒꯠꯆ ꯃꯈꯦ ꯂꯥꯡꯂꯤ꯫ ꯃꯃꯥ ꯂꯩꯇꯕ ꯇꯟꯖꯥ ꯌꯦꯡꯗꯨꯅ ꯇꯨꯃꯤꯟ ꯆꯪꯉꯛꯏ꯫ "ꯄꯄꯥ, ꯍꯧꯒꯠꯇ꯭ꯔꯤꯕꯣ?" ꯖꯣꯏ ꯃꯃꯤꯠꯇꯣ ꯄꯥꯡꯂꯛꯑꯒ, "ꯍꯧꯒꯠꯂꯦ, ꯍꯧꯒꯠꯂꯦ, ꯂꯥꯛꯑꯣ, ꯂꯥꯛꯑꯣ꯫ ꯀꯔꯤ ꯍꯥꯏꯅꯤꯡꯒꯦ ꯅꯪꯕꯣ?" "ꯑꯩꯅ ꯋꯥ ꯑꯃ ꯍꯥꯏꯅꯤꯡꯉꯦꯗꯤ ꯀꯃꯥꯏ ꯈꯪꯉꯤꯕ?" "ꯑꯩꯒꯤ ꯏꯆꯥꯒꯤ ꯃꯑꯣꯡꯗꯤ ꯄꯄꯥꯅ ꯀꯃꯥꯏꯅ ꯈꯪꯂꯣꯏꯗꯣꯏꯅꯣ? ꯂꯥꯛꯑꯣꯅꯦ, ꯂꯥꯛꯑꯣꯅꯦ꯫" ꯃꯄꯥꯒꯤ ꯃꯅꯥꯛꯇ ꯆꯪꯁꯤꯜꯂꯒ ꯐꯝꯃꯤ꯫ "ꯄꯄꯥ, ꯄꯄꯥꯎ꯫" "ꯍꯥꯎꯅꯦ꯫" "ꯄꯄꯥ, ꯄꯥꯔꯤꯗꯣ, ꯄꯥꯔꯤꯗꯣ꯫" ꯃꯆꯥꯒꯤ ꯃꯇꯧꯗꯨꯗ ꯈꯪꯂꯗꯨꯅ, "ꯀꯌꯥꯝ ꯀꯨꯏꯔꯕ?" "ꯀꯩꯕꯣ?" "ꯅꯨꯡꯁꯤꯕꯗꯣ ꯀꯌꯥꯝ ꯀꯨꯏꯔꯒꯦꯕ?" "ꯀꯨꯏꯗ꯭ꯔꯤꯌꯦ꯫" "ꯀꯃꯥꯏꯅ ꯇꯧꯒꯦ?" "ꯄꯄꯥ, ꯀꯃꯥꯏꯅ ꯇꯧꯒꯦ, ꯐꯩ ꯐꯠꯇꯦ ꯍꯥꯏꯕꯗꯤ ꯈꯪꯗꯦ꯫ ꯑꯗꯨꯕꯨ ꯄꯥꯔꯤꯗꯣ ꯄꯄꯥꯒ ꯆꯞ ꯃꯥꯟꯅꯩ꯫ ꯄꯄꯥꯅ ꯇꯧꯕꯤꯕ ꯈꯨꯗꯤꯡꯃꯛ ꯃꯥꯅꯁꯨ ꯇꯧꯕꯤ꯫ ꯑꯩꯒꯤ ꯃꯤꯠꯇ ꯃꯥꯁꯦ ꯄꯄꯥꯒꯨꯝꯅ ꯎꯏ꯫ ꯑꯩꯕꯨ ꯁꯦꯟꯅꯕꯤꯕ, ꯑꯩꯒꯤꯗꯃꯛ ꯋꯥꯕꯤꯕ ꯈꯨꯗꯤꯡꯃꯛ ꯄꯄꯥꯒꯨꯝꯅ ꯇꯧꯕꯤ꯫" "ꯆꯅꯨ꯫" "ꯑꯩ ꯈꯪꯉꯤ, ꯑꯩꯒꯤ ꯑꯍꯥꯟꯕ ꯍꯦꯔꯣꯗꯤ ꯄꯄꯥꯅꯤ꯫ ꯑꯗꯨꯕꯨ ꯄꯄꯥꯒꯤ ꯃꯃꯤꯗꯣ ꯃꯥꯗ ꯇꯥꯏ꯫" "ꯃꯥꯅꯗꯤ ꯅꯪꯕꯨ ꯅꯨꯡꯁꯤ ꯍꯥꯏꯕ꯭ꯔꯣ?" "ꯉꯔꯥꯡꯗꯒꯤ ꯈꯪꯉꯤ꯫" "ꯑꯁ, ꯐꯕꯩ ꯋꯥꯗꯤꯀꯣ, ꯈꯨꯐ ꯑꯃ꯫ MUꯒꯤ ꯅꯨꯄꯥ ꯃꯌꯥꯝꯅꯅꯦ ꯀꯣꯏꯇꯥꯟ ꯇꯥꯟꯅꯩꯁꯦ ꯃꯥꯅ ꯂꯣꯏꯅ ꯉꯥꯛꯄꯤꯔꯤꯅꯤ꯫" "ꯄꯄꯥꯒ ꯋꯥꯔꯤ ꯁꯥꯎꯔꯥ?" "ꯌꯥꯏꯅꯦ ꯄꯄꯥ꯫ ꯑꯗꯣ ꯄꯄꯥ, ꯃꯃꯥꯅ ꯑꯃꯨꯛ꯫" "ꯄꯥꯔꯤꯒꯤ ꯍꯥꯟꯅ ꯋꯥꯔꯤ ꯁꯥꯒꯦ, ꯑꯗꯨꯒꯅꯦ ꯅꯪꯒꯤ ꯃꯃꯥꯗ ꯑꯩ ꯑꯃꯨꯛ ꯍꯥꯏꯅꯒꯦ꯫" "ꯑꯌꯥ, ꯑꯁꯦꯡꯕ꯭ꯔꯣ ꯄꯄꯥ?" "Thank you ꯄꯄꯥ꯫" ꯍꯔꯥꯎꯅ ꯊꯣꯛꯈꯤ꯫ ꯖꯣꯏꯁꯨ ꯃꯆꯥꯒꯤ ꯃꯇꯧꯗꯣ ꯌꯦꯡꯍꯧꯗꯨꯅ ꯍꯔꯥꯎꯅ ꯁꯣꯟꯖꯩ꯫ "ꯏꯆꯥꯁꯤ ꯂꯩꯁꯥꯕꯤ ꯍꯥꯏꯗꯣ ꯐꯥꯔꯦꯅꯦ꯫" ꯁꯣꯝꯗ ꯆꯅꯨ ꯂꯥꯛꯄ ꯄꯥꯔꯤ ꯉꯥꯏꯖꯔꯤ꯫ ꯉꯜꯂꯛꯑꯣ ꯍꯥꯏꯔꯕꯅꯦꯕ ꯃꯁꯤ ꯅꯨꯄꯤꯁꯦ꯫ ꯍꯥꯏꯅꯔꯤꯉꯩ ꯒꯦꯠꯇꯨꯗ ꯒꯥꯔꯤ ꯈꯥꯝꯂꯤꯕꯗꯨ ꯎꯔꯦ꯫ ꯂꯥꯛꯇꯤ ꯂꯥꯛꯑꯦꯗꯅ꯫ ꯒꯥꯔꯤꯗꯨ ꯊꯧꯈ꯭ꯔꯕꯗ ꯄꯥꯔꯤꯗꯨ ꯆꯅꯨꯒꯤ ꯃꯥꯡꯗ ꯊꯧꯖꯤꯜꯂꯛꯇꯨꯅ ꯈꯥꯝꯃꯤ꯫ ꯆꯅꯨ ꯈꯪꯅ, "ꯑꯦ, ꯀꯩꯅꯣ, ꯇꯛꯄꯤꯒꯦ ꯍꯥꯏꯔꯣ?" "ꯊꯋꯥꯏꯕꯨ ꯀꯅꯥꯅ ꯇꯛꯇꯣꯏꯅꯣ?" ꯆꯅꯨ ꯏꯀꯥꯏꯅ ꯅꯣꯛꯐꯦꯠ ꯇꯧꯅ ꯃꯃꯥꯏꯗꯨ ꯂꯩꯊꯣꯛꯆꯩ꯫ "ꯑꯥꯏ, ꯑꯩ ꯒꯥꯔꯤ ꯃꯅꯤꯡꯁꯦ ꯀꯅꯥꯝ ꯇꯣꯡꯕꯤꯗ꯭ꯔꯦꯅꯦ꯫" "ꯑꯦ꯫" ꯒꯥꯔꯤꯗꯨ ꯂꯥꯟꯗꯨꯅ ꯂꯥꯛꯄ ꯍꯧꯏ꯫ ꯄꯥꯔꯤꯁꯨ ꯒꯥꯔꯤꯗꯨ ꯇꯞꯅ ꯇꯞꯅ ꯏꯟꯅꯖꯔꯦ꯫ "ꯀꯅꯥꯝ ꯇꯣꯡꯕꯤꯗ꯭ꯔꯗꯤ ꯑꯩꯕꯨ ꯀꯅꯥ ꯑꯃ ꯊꯤꯔꯒ ꯇꯣꯡꯍꯜꯂꯨꯕꯅ ꯐꯗꯣꯏꯔꯣ?" "ꯇꯣꯡꯗ ꯇꯣꯡꯍꯜꯂꯣ, ꯃꯁꯝꯗꯣ ꯐꯣꯏꯗꯠꯀꯦ꯫" "ꯑꯗꯨꯗꯤ ꯀꯥꯔꯛꯑꯣꯗꯅ꯫" "ꯑꯦ, ꯀ꯭ꯂꯥꯁ ꯐꯥꯎ ꯊꯤꯟꯕꯤꯒꯦ ꯍꯥꯏꯔꯣ?" "ꯀꯩꯅꯣ, ꯑꯩꯕꯨ ꯉꯥꯎꯕ꯭ꯔꯣ? ꯗꯦꯠ ꯇꯧꯔꯨꯁꯦ ꯍꯥꯏꯕꯅꯤ ꯀꯩꯅꯣ꯫" "ꯑꯦ, ꯗꯦꯠ? ꯀꯥꯏꯗ?" "ꯅꯪꯅ ꯄꯥꯝꯕ ꯃꯐꯝ ꯑꯃꯗ꯫" "ꯉꯝꯃꯣꯏ, ꯉꯝꯃꯣꯏ, ꯅꯨꯡꯕꯨ ꯅꯨꯡꯁꯤꯅꯗ꯭ꯔꯤ꯫ ꯑꯃꯨꯛ ꯐꯥꯈꯤꯗꯅ꯫ ꯃꯃꯥꯅ ꯍꯥꯏꯕꯅꯦꯕ, ꯍꯧꯖꯤꯛꯀꯥꯟ ꯅꯨꯄꯥꯁꯤꯡꯁꯦ ꯊꯥꯖꯅꯨ ꯍꯥꯏꯗꯅ꯫" "ꯑꯦ, ꯏꯕꯦꯝꯃ, ꯅꯪꯒꯤ ꯅꯉꯣꯡꯗꯅꯤ ꯑꯩꯅ ꯍꯦꯟꯅ ꯉꯥꯎꯔꯛꯇꯣꯏꯁꯦ꯫ ꯑꯁ, ꯃꯤ ꯃꯥꯡꯁꯤꯗ ꯀꯣꯏꯇꯥꯟ ꯇꯥꯟꯅꯍꯜꯂꯦ꯫ ꯐꯔꯦ, ꯐꯔꯦ, ꯑꯩꯕꯨ ꯊꯥꯖꯗ꯭ꯔꯗꯤ ꯀ꯭ꯂꯥꯁ ꯆꯪꯖꯔꯣ꯫" ꯄꯥꯔꯤ ꯒꯥꯔꯤꯗꯣ ꯊꯧꯗꯣꯛꯈꯤꯒꯦ ꯍꯦꯛ ꯇꯧꯕꯒ ꯃꯅꯤꯡꯗ ꯐꯠ ꯐꯝꯖꯤꯜꯂꯛꯏ꯫ ꯄꯥꯔꯤ ꯅꯣꯛꯐꯦꯠ ꯇꯧꯅ ꯒꯥꯔꯤꯗꯣ ꯃꯃꯥꯏ ꯂꯩꯗꯨꯅ ꯊꯧꯗꯣꯔꯛꯏ꯫ ꯃꯈꯣꯏꯅ ꯆꯠꯈꯤꯕꯗꯣ ꯃꯤꯁꯛ ꯑꯃꯗꯤ ꯃꯈꯨꯠꯇꯨ ꯈꯨꯇꯨꯝ ꯇꯥꯁꯤꯟ, ꯁꯥꯎꯅ ꯃꯌꯥꯗꯨ ꯆꯤꯛꯁꯤꯟꯅꯗꯨꯅ ꯈꯥꯡꯍꯧꯏ꯫ ꯑꯅꯤꯗꯨ ꯑꯆꯤꯛꯄ ꯃꯐꯝ ꯑꯃꯗ ꯐꯝꯂꯤ꯫ ꯆꯅꯨꯗꯤ ꯍꯥꯟꯅ ꯑꯗꯨꯝꯅ ꯃꯐꯝ ꯑꯃꯗ ꯎꯗꯕꯅꯤꯅ ꯃꯐꯝꯗꯨꯕꯨ ꯊꯋꯥꯏ ꯇꯥꯅ ꯌꯦꯡꯖꯩ꯫ "ꯄꯥꯔꯤ, ꯃꯐꯝꯁꯦ ꯌꯥꯝ ꯅꯨꯡꯁꯤꯌꯦ꯫ ꯄꯨꯝꯆꯤꯛ ꯍꯦꯛ ꯆꯤꯛꯏꯀꯣ꯫ ꯋꯥꯔ ꯃꯇꯝꯗ ꯃꯐꯝꯁꯤꯗ ꯂꯩꯔꯗꯤ ꯋꯥꯕꯒ ꯂꯣꯏꯅ ꯀꯥꯎꯒꯗꯕ ꯃꯥꯜꯂꯦ꯫" "ꯑꯗꯣ ꯉꯁꯤꯗꯤ ꯑꯩ ꯀꯩꯅꯣꯝꯇ ꯅꯤꯒꯦꯅ꯫" "ꯑꯣꯏ, ꯁꯦꯔꯥꯟ ꯇꯨꯔꯥꯟꯒꯗꯤ ꯅꯤꯔꯛꯀꯅꯨꯀꯣ꯫" "ꯅꯪꯁꯤꯗꯤꯕ, ꯑꯩꯕꯨ ꯀꯩ ꯀꯩ ꯍꯥꯏꯗꯧ ꯃꯥꯜꯂꯒꯦ?" "ꯈꯪꯗꯦ, ꯍꯥꯏꯌꯨ꯫" "ꯅꯪꯅ ꯑꯩꯒꯤ ꯃꯤꯡ ꯀꯧꯕꯁꯦ ꯀꯔꯤꯒꯤꯅꯣ ꯈꯪꯗꯦ, ꯇꯥꯕ ꯌꯥꯝ ꯅꯨꯡꯉꯥꯏꯇꯦ꯫ ꯌꯦꯡꯉꯣ, ꯇꯤꯅꯥꯗꯤ ꯗꯥ ꯄꯥꯔꯤ ꯀꯧꯏ, ꯅꯪꯗꯤ ꯄꯥꯔꯤ ꯄꯥꯔꯤ꯫ ꯑꯩꯉꯣꯟꯗꯒꯤ ꯍꯟꯕꯁꯤꯡ꯫" "ꯑꯗꯣ ꯅꯍꯥꯟꯋꯥꯏꯅ ꯍꯥꯏꯕ ꯌꯥꯗ꯭ꯔꯣ? ꯑꯩꯗꯤ ꯈꯪꯗꯕꯅꯤꯅ ꯀꯧꯕꯅꯤ꯫" "ꯍꯥꯏꯔꯨꯔꯒ ꯁꯅꯥ ꯏꯕꯦꯝꯃꯗꯤ ꯀꯩ ꯍꯥꯏꯔꯛꯀꯅꯤ ꯀꯤꯗꯅꯅꯦ ꯍꯥꯏꯖꯗ꯭ꯔꯕ꯫" "ꯑꯗꯣ ꯀꯩ ꯀꯧ ꯍꯥꯏꯅꯣ?" "ꯈꯪꯗꯦ, ꯅꯪꯅ ꯀꯧꯅꯤꯡꯕ ꯑꯃ꯫" "ꯑꯩꯗꯤ ꯌꯥꯝ ꯃꯔꯨ ꯑꯣꯏꯍꯟꯗꯣꯏꯅꯦ, ꯑꯗꯨꯅ ꯀꯩ ꯀꯧꯁꯤꯒꯦ? ꯅꯣꯏ ꯑꯗꯥꯏꯗ ꯑꯉꯥꯡꯁꯤꯡꯅ ꯀꯩ ꯀꯧꯒꯦ?" "ꯇꯌꯥꯏ ꯀꯧꯏ꯫" "ꯏꯌꯥꯏ꯫" "ꯍꯥ?" "ꯏꯌꯥꯏ ꯀꯧꯅꯤ꯫ ꯑꯩꯗꯤ ꯊꯃꯣꯏꯗ ꯏꯌꯥꯏ ꯍꯥꯏꯅ ꯂꯥꯛꯑꯦ꯫" "ꯑꯗꯨꯗꯤ ꯌꯥꯝ ꯐꯖꯩꯅ꯫ ꯅꯨꯡꯁꯤꯅ ꯑꯝꯇ ꯀꯧꯔꯣ꯫" "ꯏꯌꯥꯏ꯫" "ꯑꯩꯁ, ꯁꯤꯗꯤ ꯌꯥꯗ꯭ꯔꯦ, ꯊꯃꯣꯏꯒ ꯂꯣꯏ ꯐꯨꯛꯑꯦ꯫" "ꯀꯩꯅꯣ, ꯏꯕꯥꯅꯤ ꯀꯣꯏꯅꯔꯕ꯭ꯔꯣ?" "ꯑꯦ, ꯀꯣꯏꯅꯗ꯭ꯔꯤꯕꯣ?" "ꯑꯁ, ꯐꯤꯂꯝꯗꯗꯤ ꯌꯥꯝ ꯅꯨꯡꯁꯤꯅ ꯃꯈꯨꯒ ꯃꯈꯥꯗꯒ ꯀꯨꯟꯊꯔꯤꯗꯨꯗꯤ꯫" "ꯑꯩꯁꯨ ꯀꯨꯟꯊꯧ ꯍꯥꯏꯔꯣ?" "ꯐꯥꯒꯤ ꯇꯧꯅꯤꯗ꯫" "ꯆꯅꯨ, ꯑꯩꯁꯨ ꯀꯔꯝꯅ ꯅꯨꯡꯁꯤ ꯍꯥꯏꯒꯅꯤ ꯈꯪꯗꯦ꯫ ꯑꯗꯨꯕꯨ ꯑꯩꯒꯤ ꯄꯨꯝꯅꯃꯛ ꯃꯃꯥ ꯑꯣꯏꯔꯝꯕꯅꯤ꯫ ꯍꯧꯖꯤꯛꯇꯤ ꯅꯪꯒꯤꯁꯨ ꯁꯔꯨꯛ ꯌꯥꯔꯛꯏ꯫ ꯑꯩꯅ ꯋꯥꯔ ꯃꯇꯝ ꯅꯪꯒꯤ ꯋꯥꯈꯜꯗ ꯄꯣꯊꯥꯖꯩ꯫ ꯅꯪꯒꯤ ꯃꯤꯅꯣꯛꯇꯨ ꯎꯔꯒ ꯅꯨꯃꯤꯠꯇꯨꯃ ꯅꯨꯡꯉꯥꯏꯅ ꯂꯩꯕꯒꯨꯝ, ꯑꯗꯨꯒ ꯅꯪꯒꯤ ꯄꯤꯔꯥꯡ ꯎꯔꯒ ꯅꯨꯃꯤꯠ ꯆꯨꯞꯄ ꯑꯃ ꯋꯥꯕꯒꯨꯝ ꯊꯣꯛꯂꯔꯦ꯫" ꯆꯅꯨꯗ ꯅꯨꯡꯁꯤꯅ ꯌꯦꯡꯖꯔꯤ꯫ "ꯁꯥꯡꯂꯕ ꯄꯨꯟꯁꯤꯁꯦ ꯅꯪꯒꯕꯨ ꯍꯤꯡꯃꯤꯟꯅꯒꯅꯤ ꯍꯥꯏꯔꯕꯗꯤ ꯑꯋꯥ ꯑꯅꯥ ꯀꯌꯥ ꯑꯃ ꯅꯣꯛꯅ ꯅꯣꯛꯅ ꯃꯥꯌꯣꯛꯅꯕ ꯉꯝꯒꯅꯤ꯫ ꯍꯧꯖꯤꯛꯇꯤ ꯑꯩꯒꯤ ꯄꯨꯟꯁꯤꯁꯨ ꯅꯪꯒꯤ ꯅꯤꯡꯁꯤꯡꯕ ꯃꯤꯗ ꯃꯉꯥꯏꯔꯦ꯫ ꯅꯪꯒ ꯂꯣꯏꯅꯖꯕꯒꯤ ꯍꯦꯕꯤꯠꯁꯦ ꯊꯃꯣꯏ ꯌꯧꯈ꯭ꯔꯦ꯫ ꯑꯩ ꯊꯥꯗꯣꯛꯄ ꯉꯝꯂꯔꯣꯏ꯫" ꯆꯅꯨ ꯃꯄꯤ ꯁꯤꯟꯊꯖ ꯃꯃꯥꯏꯗꯨ ꯂꯨꯛꯊꯈꯤ꯫ "ꯀꯩꯗꯧꯔꯦ ꯀꯞꯂꯗꯤ? ꯑꯩꯅ ꯑꯁꯣꯏꯕ ꯍꯥꯏꯈ꯭ꯔꯕꯣ?" "ꯌꯥꯏ, ꯑꯩ ꯀꯔꯤ ꯍꯥꯏꯒꯗꯕꯅꯣ ꯈꯪꯗꯦ꯫ ꯑꯩꯒꯤ ꯃꯝꯂꯕ ꯄꯨꯟꯁꯤꯁꯦ ꯃꯉꯥꯜꯇ ꯃꯉꯥꯏꯔꯦ꯫ ꯍꯥꯟꯅꯒꯤ ꯄꯨꯟꯁꯤꯗꯒꯤ ꯄꯨꯡꯑꯣꯟ ꯑꯣꯟꯈ꯭ꯔꯦ꯫ ꯍꯤꯡꯅꯤꯡꯕꯒꯤ ꯑꯅꯧꯕ ꯑꯁꯥꯁꯨ ꯂꯥꯛꯂꯦ ꯌꯥꯏ꯫ ꯌꯥꯏ꯫" "ꯍꯥꯏꯌꯨ꯫" "ꯑꯗꯨꯕꯨ ꯑꯩ ꯌꯥꯝ ꯀꯤ꯫ ꯏꯌꯥꯏꯗꯒꯤ ꯂꯥꯞꯈ꯭ꯔꯕ ꯑꯩ ꯀꯩ ꯑꯣꯏꯅꯤ? ꯑꯩꯕꯨ ꯂꯥꯞꯍꯟꯕꯤꯅꯨ꯫" "ꯊꯋꯥꯏꯁꯤꯕꯨ ꯍꯛꯆꯥꯡꯗꯒꯤ ꯀꯔꯝꯅ ꯂꯥꯞꯍꯟꯒꯅꯤ? ꯇꯨꯔꯦꯜꯗ ꯏꯁꯤꯡ ꯆꯦꯟꯗ꯭ꯔꯕ ꯇꯨꯔꯦꯜꯗꯨꯒꯤ ꯃꯒꯨꯟ ꯀꯔꯤ? ꯍꯛꯆꯥꯡꯁꯤꯗ ꯊꯋꯥꯏ ꯌꯥꯎꯗꯕ ꯃꯤꯀꯨꯞ ꯑꯃꯠꯇ ꯍꯤꯡꯕ ꯉꯝꯒꯗ꯭ꯔꯣ?" "ꯌꯥꯏ, ꯏꯕꯥꯅꯤ ꯂꯨꯍꯣꯡꯉꯁꯤꯔꯥ?" "ꯍꯥ? ꯌꯥꯝ ꯊꯨꯏꯅ?" "ꯈꯪꯗꯦ, ꯑꯩ ꯏꯌꯥꯏꯒꯤ ꯃꯅꯥꯛꯇ ꯂꯩꯅꯤꯡꯂꯤ꯫" "ꯑꯗꯣ ꯑꯩ ꯊꯕꯛ ꯑꯃꯇꯗꯤ ꯇꯧꯈꯤꯒꯦꯗꯅ꯫" "ꯑꯗꯣ ꯑꯩ ꯑꯣꯏꯅ ꯂꯧꯀꯣ꯫" "ꯅꯪꯒꯤ ꯋꯥꯍꯩ ꯈꯨꯗꯤꯡꯅꯤ ꯅꯨꯡꯁꯤꯕꯁꯦ ꯑꯁꯨꯝ ꯑꯁꯨꯝ ꯍꯦꯟꯒꯠꯂꯦ꯫ ꯑꯩꯕꯨ ꯁꯤ ꯌꯧꯅꯗꯤ ꯉꯥꯎꯍꯟꯒꯅꯨꯗꯅ꯫ ꯏꯊꯧꯗꯒ ꯄꯨꯛꯅꯤꯡ ꯑꯝꯇ ꯆꯪꯕ ꯉꯝꯃꯔꯣꯏ꯫" "ꯑꯩꯗꯤ ꯉꯥꯎꯍꯟꯗꯣꯏꯅꯤ, ꯑꯇꯣꯞꯄ ꯌꯦꯡꯗꯅꯕ꯫ ꯑꯗꯨ ꯌꯥꯏ, ꯀꯀꯥ ꯂꯧꯕ ꯂꯥꯛꯇ꯭ꯔꯤꯉꯩꯗ ꯆꯠꯁꯦ꯫" "ꯍꯣꯏꯗ, ꯑꯩꯅ ꯍꯦꯟꯅ ꯈꯪꯉꯤ꯫" ꯑꯅꯤꯗꯨ ꯉꯥꯏꯍꯥꯛ ꯋꯥꯔꯤ ꯁꯥꯟꯅꯖꯔꯒ ꯂꯥꯛꯈꯤ꯫ ꯅꯨꯃꯤꯠ ꯈꯔꯅꯤꯗꯤ ꯑꯁꯨꯝꯅ ꯍꯧꯈꯤ꯫ ꯄꯥꯔꯤ ꯑꯃꯗꯤ ꯆꯅꯨ ꯑꯃꯅ ꯑꯃꯒꯤ ꯊꯃꯣꯏ ꯃꯁꯛ ꯈꯪꯅ ꯅꯨꯡꯁꯤꯅꯅ ꯂꯣꯏꯅꯖꯈꯤ꯫ ꯃꯇꯝ ꯈꯨꯗꯤꯡꯃꯛꯇ ꯄꯥꯔꯤꯗꯤ ꯆꯅꯨꯕꯨ ꯁꯦꯟꯅꯖꯈꯤ꯫ ꯖꯣꯏꯁꯨ ꯄꯥꯔꯤꯒ ꯎꯅꯗꯨꯅ ꯋꯥꯔꯤ ꯁꯥꯖꯔꯒ ꯄꯥꯔꯤꯒꯤ ꯃꯒꯨꯟ ꯈꯪꯂꯕꯗ ꯃꯆꯥꯅꯨꯄꯤꯒꯤꯗꯃꯛꯇ ꯋꯥꯖꯕꯗꯣ ꯅꯦ ꯇꯥꯏ꯫ ꯅꯨꯃꯤꯗꯥꯡꯒꯤ ꯃꯇꯝꯅꯤ꯫ ꯆꯅꯨ ꯃꯄꯥꯗ ꯍꯥꯏꯌꯨ ꯍꯥꯏꯕꯒꯨꯝ ꯏꯪꯒꯤꯠ ꯇꯧꯔꯤ꯫ "ꯃꯥꯡꯂꯦ꯫" "ꯀꯩꯅꯣ ꯉꯁꯤꯗꯤ ꯌꯥꯝ ꯅꯨꯡꯁꯤꯅ ꯀꯧꯔꯛꯏꯅ?" "ꯏꯍꯦ, ꯑꯩꯕꯨ ꯀꯧꯗꯗꯨꯝꯅ꯫" "ꯀꯩꯅꯣ, ꯅꯄꯥ ꯃꯆꯥꯅ ꯉꯁꯥꯏꯗꯒꯤ ꯃꯤꯆꯤ ꯈꯠꯅꯔꯤꯗꯣ? ꯀꯔꯤꯅꯣ ꯍꯥꯏꯔꯛꯑꯣ꯫" ꯀꯩꯅꯣꯅꯦ, ꯆꯅꯨꯅ ꯅꯨꯡꯁꯤꯖꯕ ꯃꯤꯁꯛ ꯑꯃ ꯂꯩ, ꯄꯥꯔꯤ ꯀꯧꯏ꯫ ꯍꯟꯗꯛ ꯃꯥꯁꯇꯔ ꯂꯣꯏꯔꯦ꯫ ꯃꯤꯗꯣ ꯌꯥꯝ ꯐꯩ, ꯑꯩꯒꯁꯨ ꯋꯥꯔꯤ ꯁꯥꯟꯅꯔꯦ꯫ ꯅꯨꯄꯥꯗꯨꯅ ꯏꯆꯥꯕꯨ ꯌꯥꯝ ꯅꯨꯡꯁꯤꯕꯤꯕꯅꯤ꯫" "ꯑꯣ, ꯃꯣꯏ ꯕꯥꯁꯨ ꯌꯥꯎꯅ? ꯑꯗꯨꯒ ꯑꯩꯕꯨ ꯍꯧꯖꯤꯛꯇ? ꯃꯣꯏ ꯕꯥ ꯈꯪꯂꯤꯕ ꯅꯠꯇ꯭ꯔꯣ ꯆꯅꯨꯒꯤꯗꯃꯛꯇ ꯑꯩꯅ ꯀꯌꯥꯝ ꯋꯥꯖꯕ? ꯃꯗꯣ ꯑꯣꯏꯊꯣꯛꯄ ꯌꯥꯔꯣꯏ꯫" "ꯃꯃꯥ, ꯑꯩ ꯏꯌꯥꯏ ꯌꯥꯝ ꯅꯨꯡꯁꯤꯌꯦ꯫" "ꯃꯥꯅꯅꯤ ꯅꯪꯕꯨ ꯋꯥꯍꯜꯂꯛꯀꯗꯧꯔꯤꯕꯁꯦ꯫ ꯅꯪꯒꯤ ꯄꯨꯟꯁꯤ ꯇꯦꯝꯁꯤꯜꯂꯛꯀꯗꯧꯔꯤꯕꯅꯤ꯫" "ꯃꯃꯥ!" "ꯃꯪꯂꯦ!" "ꯀꯩꯅꯣ ꯃꯃꯥꯅ ꯍꯥꯏꯔꯤꯗꯨꯕꯣ? ꯃꯇꯝ ꯈꯨꯗꯤꯡꯃꯛꯇ ꯃꯗꯨꯒꯤ ꯋꯥꯍꯩꯗꯨꯅꯤ ꯑꯩꯅ ꯇꯥꯔꯤꯕ꯫ ꯍꯥꯏꯌꯨ ꯅꯆꯥꯗ꯫" "ꯆꯅꯨ, ꯃꯇꯝ ꯑꯁꯨꯛ ꯀꯨꯏꯕꯁꯤ ꯃꯃꯥꯅ ꯂꯣꯠꯇꯨꯅ ꯂꯥꯛꯄꯅꯤ꯫" "ꯍꯥꯏꯕꯤꯌꯨ ꯃꯃꯥ꯫" "ꯃꯇꯝ ꯀꯌꯥ ꯀꯌꯥꯒꯤ ꯃꯃꯥꯡꯗꯒꯤ ꯑꯩ ꯑꯩꯒꯤ ꯄꯨꯝꯅꯃꯛ ꯃꯥꯡꯈ꯭ꯔꯦ꯫ ꯃꯥꯡꯂꯦ꯫ ꯃꯥꯁꯨ ꯈꯪꯂꯁꯅꯨ꯫" ꯃꯆꯥꯅꯨꯄꯤꯗ ꯑꯃꯨꯛ ꯌꯦꯡꯉꯛꯏ꯫ "ꯅꯃꯥꯆꯧꯕꯤ ꯂꯩꯈꯤꯗꯕꯗꯣ ꯑꯗꯨꯅ ꯍꯤꯡꯂꯤꯉꯩ ꯌꯥꯝ ꯂꯥꯏ ꯇꯣꯡꯂꯝꯃꯤ꯫ ꯃꯍꯥꯛꯀꯤ ꯋꯥ ꯑꯔꯥꯟꯕ ꯌꯥꯎꯈꯤꯗꯦ꯫ ꯑꯩꯅ ꯌꯨꯝ ꯄꯥꯜꯂ ꯃꯇꯨꯡ ꯅꯪ ꯃꯤꯔꯣꯟꯕꯗ꯫" ꯃꯈꯥ ꯇꯥꯕ ꯉꯝꯗ ꯃꯄꯤ ꯁꯤꯟꯊꯈꯤ꯫ ꯖꯣꯏꯅ ꯃꯈꯥ ꯁꯝꯊꯔꯛꯏ꯫ "ꯃꯗꯨꯗ ꯅꯃꯥꯒꯤ ꯑꯃꯗꯤ ꯑꯩꯈꯣꯏꯒꯤ ꯄꯨꯟꯁꯤꯗ ꯅꯣꯡꯂꯩ ꯑꯃ ꯂꯥꯛꯈꯤ꯫" "ꯀꯔꯤꯕꯨꯅꯣ ꯄꯄꯥ?" "ꯃꯗꯨ ꯇꯣꯛꯈ꯭ꯔꯣ꯫ ꯑꯗꯨꯒ ꯅꯪꯅ ꯏꯟꯈꯠꯂꯛꯂꯕ ꯃꯇꯝꯗ ꯁꯪꯒꯅ ꯅꯪꯕꯨ ꯃꯥꯡꯍꯟꯒꯅꯤ꯫ ꯅꯪꯒꯤ ꯄꯨꯟꯁꯤ ꯇꯦꯝꯁꯤꯟꯈꯤꯅꯤ꯫ ꯑꯋꯥꯕ ꯀꯌꯥꯅ ꯅꯪꯒꯤ ꯃꯄꯣꯛ ꯑꯣꯏꯔꯛꯀꯅꯤ꯫ ꯑꯗꯨꯅ ꯆꯦꯛꯁꯤꯟꯅ ꯊꯝꯃꯣ ꯍꯥꯏꯅ ꯅꯃꯥꯆꯧꯕꯤꯗꯨꯅ ꯑꯔꯣꯏꯕ ꯁꯣꯔ ꯍꯣꯜꯂꯝꯗꯥꯏ ꯐꯥꯎ ꯁꯤꯟꯅꯔꯝꯕꯅꯤ꯫ ꯃꯗꯨꯃꯛꯅꯅꯤ ꯅꯪꯕꯨ ꯁꯦꯟꯅꯔꯛꯄꯅꯤ꯫ ꯏꯃꯥꯅ ꯅꯪꯕꯨ ꯀꯅꯥꯒꯁꯨ ꯂꯣꯏꯅꯍꯜꯂꯛꯇ꯭ꯔꯤꯕꯅꯤ꯫ ꯄꯨꯝꯅꯃꯛꯁꯦ ꯏꯃꯥꯅ ꯄꯥꯈꯠꯄꯅꯅꯤ꯫ ꯑꯩꯈꯣꯏꯒꯤꯗꯤ ꯅꯪ ꯅꯠꯇꯅ ꯀꯅꯥꯁꯨ ꯂꯩꯇꯦ꯫ ꯏꯆꯥꯕꯨ ꯃꯇꯝꯁꯤꯒꯤ ꯆꯠꯅꯕꯤ ꯀꯔꯤꯁꯨ ꯌꯥꯎꯍꯟꯗꯕ ꯑꯩ ꯅꯃꯥ ꯑꯃ ꯑꯣꯏꯅ ꯅꯨꯡꯉꯥꯏꯔꯝꯒꯅꯤ ꯈꯟꯕ꯭ꯔꯥ? ꯃꯃꯥꯁꯨꯅꯦ, ꯅꯪꯕꯨ ꯅꯁꯨꯡ ꯅꯃꯥꯟꯅꯕꯤ ꯀꯌꯥꯒ ꯄꯨꯜꯍꯟꯅꯤꯡꯏ꯫ ꯌꯥꯎꯁꯪ ꯃꯇꯝꯗ ꯂꯩꯁꯥ ꯀꯌꯥꯅ ꯊꯥꯕꯜ ꯆꯣꯡꯕꯒꯤ ꯆꯦꯟꯕꯗꯣ ꯏꯃꯥꯁꯨ ꯃꯤꯠꯇꯒꯤ ꯄꯤ ꯇꯥꯔꯤꯕꯅꯤ꯫" "ꯃꯃꯥ, ꯑꯩ ꯃꯗꯨ ꯀꯔꯤꯁꯨ ꯈꯟꯗꯤꯌꯦ꯫ ꯑꯩ ꯈꯪꯉꯤ, ꯃꯃꯥ ꯄꯄꯥꯅ ꯑꯩꯕꯨ ꯀꯌꯥꯝ ꯅꯨꯡꯁꯤ ꯍꯥꯏꯕ꯫ ꯄꯨꯝꯅꯃꯛ ꯑꯩꯒꯤ ꯌꯥꯏꯐꯅꯕꯒꯤꯗꯃꯛꯇꯅꯤ ꯍꯥꯏꯕ ꯑꯩ ꯈꯪꯉꯤ꯫ ꯑꯗꯣ ꯃꯃꯥ, ꯏꯌꯥꯏꯒ ꯑꯃꯨꯛꯇꯗꯤ ꯋꯥꯔꯤ ꯁꯥꯎꯋꯣ꯫ ꯃꯃꯥꯅ ꯊꯥꯖꯗ꯭ꯔꯕꯗꯤ ꯑꯩ ꯃꯈꯥ ꯇꯥꯅ ꯏꯌꯥꯏꯒ ꯄꯥꯎ ꯐꯥꯎꯅꯔꯔꯣꯏꯒꯦ꯫ ꯃꯃꯥ, ꯄ꯭ꯔꯣꯃꯤꯁ, ꯑꯩ ꯑꯃꯨꯛ ꯍꯟꯅ ꯏꯌꯥꯏꯒ ꯄꯥꯎ ꯐꯥꯎꯅꯔꯣꯏꯌꯦ꯫" "ꯃꯪꯂꯦ, ꯑꯃꯨꯛꯇꯪꯗꯤ ꯋꯥꯔꯤ ꯁꯥꯟꯅꯧꯗꯅ꯫" "ꯐꯔꯦ, ꯑꯗꯨꯗꯤ ꯍꯌꯦꯡꯃꯛ ꯌꯨꯝꯁꯤꯗ ꯀꯧ꯫" "Thank you, ꯃꯃꯥ꯫" ꯁꯤ ꯍꯥꯏꯔꯝꯂꯒ ꯀꯥꯗ ꯆꯪꯂꯛꯇꯨꯅ ꯄꯥꯔꯤꯗ ꯀꯣꯜ ꯇꯧꯔꯤ꯫ ꯀꯥꯗ ꯆꯪꯂꯛꯇꯨꯅ ꯄꯥꯔꯤꯗ ꯀꯣꯜ ꯇꯧꯔꯤ꯫ ꯄꯥꯔꯤꯅ, "ꯆꯥꯛ ꯆꯥꯔꯕꯣ? ꯑꯗꯨꯒ ꯉꯥꯏꯈꯣ, ꯍꯌꯦꯡꯁꯦ ꯑꯩꯈꯣꯏꯗ ꯂꯥꯛꯑꯣ꯫" "ꯑꯦ, ꯀꯩꯗꯧꯕ?" "ꯃꯃꯥꯅ ꯋꯥꯔꯤ ꯁꯥꯁꯦ ꯍꯥꯏꯌꯦ꯫" "ꯑꯁ, ꯅꯣꯏ ꯃꯥꯗꯤ ꯀꯤ, ꯇꯜꯂꯤ꯫" "ꯑꯗꯨꯗꯤ ꯑꯩ ꯋꯥꯈꯜ ꯀꯥꯎꯔꯣ꯫" "ꯑꯠꯆꯥ꯫" "ꯐꯥꯒꯤ ꯅꯠꯇꯦ ꯏꯌꯥꯏ, ꯃꯃꯥꯒꯤ ꯑꯌꯥꯕ ꯌꯥꯎꯗ ꯑꯩ ꯀꯩꯁꯨ ꯇꯧꯕ ꯉꯝꯂꯣꯏ꯫ ꯑꯗꯣ ꯀꯩ ꯑꯃꯨꯛ ꯍꯥꯏꯔꯨꯔꯒꯦ?" "ꯃꯃꯥꯅ ꯏꯌꯥꯏꯁꯦ ꯄꯥꯝꯗ꯭ꯔꯗꯤ ꯑꯩ ꯃꯈꯥ ꯇꯥꯅ ꯄꯥꯎ ꯐꯥꯎꯅꯔꯣꯏ ꯍꯥꯏꯈ꯭ꯔꯦ꯫" "ꯑꯁ, ꯅꯣꯏ ꯃꯃꯥꯅ ꯑꯩ ꯄꯥꯝꯗ꯭ꯔꯗꯤ ꯀꯝꯗꯧꯕ? ꯇꯣꯛꯄꯒꯤ ꯐꯤꯕꯝꯅꯤꯅꯦ꯫" "ꯑꯩ ꯊꯥꯖꯩ, ꯑꯩꯒꯤ ꯏꯌꯥꯏꯅ ꯃꯃꯥꯕꯨ ꯊꯃꯣꯏ ꯁꯣꯏꯗꯅ ꯁꯨꯝꯕꯤꯒꯅꯤ꯫ ꯏꯌꯥꯏ, ꯃꯃꯥꯅ ꯄꯥꯈꯠꯆꯕ ꯄꯨꯝꯕ ꯑꯩꯒꯤꯗꯃꯛꯇꯅꯤ꯫ ꯑꯩꯒꯤ ꯄꯨꯟꯁꯤꯒꯤꯗꯃꯛꯇ ꯃꯃꯥꯅ ꯄꯥꯈꯠꯆꯕꯅꯤ꯫" "ꯍꯌꯦꯡꯁꯦ ꯑꯩ ꯍꯥꯏꯒꯠꯂꯛꯑꯒꯦ꯫" "ꯊꯝꯃꯒꯦꯀꯣ ꯏꯌꯥꯏ꯫" "ꯊꯝꯃꯣ, ꯊꯝꯃꯣ꯫" ꯐꯣꯟ ꯊꯝꯈ꯭ꯔꯕꯗ ꯄꯥꯔꯤ ꯃꯊꯥ ꯁꯥꯅ, "ꯑꯁ, ꯀꯩꯅꯣ ꯍꯌꯦꯡꯁꯦ ꯑꯩꯅ ꯑꯗꯨꯗ ꯇꯧꯔꯨꯗꯣꯏꯁꯤꯕꯣ? ꯍꯣꯏꯗ, ꯊꯣꯛꯄ ꯑꯃ ꯂꯥꯛꯆꯅꯤ, ꯅꯨꯄꯥꯅꯤ ꯀꯩꯅꯣ꯫" ꯅꯣꯡꯉꯥꯜꯂꯨꯗꯅ ꯄꯥꯔꯤꯁꯨ ꯆꯅꯨꯍꯣꯏꯗ ꯂꯥꯛꯏ꯫ "ꯑꯁ, ꯃꯤꯍꯨꯟꯒꯁꯦ ꯑꯝꯇ ꯁꯨꯗꯦ꯫ ꯀꯩ ꯀꯩꯅꯣ ꯅꯣꯏ ꯃꯥꯅ ꯍꯥꯏꯗꯣꯏꯁꯤꯕꯣ?" "ꯑꯥꯗ ꯌꯧꯔ ꯈꯪꯉꯣ, ꯑꯩꯁꯨ ꯈꯪꯗꯦ꯫ ꯂꯥꯛꯑꯣ, ꯆꯪꯉꯛꯑꯣ꯫" "ꯆꯪꯗꯀꯣ, ꯀꯤꯌꯦ ꯃꯤ꯫" "ꯀꯤꯅꯨ ꯀꯩꯁꯨ, ꯌꯨꯝꯁꯤꯗꯒꯤꯅꯦ ꯑꯩꯕꯨ ꯍꯣꯡꯗꯨꯅ ꯄꯨꯗꯣꯏꯁꯦ꯫" ꯄꯥꯔꯤꯕꯨ ꯏꯃꯨꯡꯗ ꯄꯨꯁꯤꯜꯂꯛꯏ꯫ "ꯐꯝꯃꯨꯀꯣ, ꯑꯩ ꯃꯃꯥ ꯀꯧꯊꯣꯔꯛꯀꯦ꯫" ꯄꯥꯔꯤ ꯏꯃꯨꯡꯗꯨꯕꯨ ꯌꯦꯡꯗꯨꯅ ꯃꯁꯥꯗꯣ ꯍꯥꯏꯐꯦꯠ ꯈꯧꯇꯛ ꯆꯥꯏ꯫ "ꯃꯃꯥ! ꯃꯃꯥ! ꯄꯄꯥ!" ꯃꯆꯥꯒꯤ ꯈꯣꯟꯖꯦꯜ ꯇꯥꯔꯗꯨꯅ ꯖꯣꯏꯗꯨ ꯊꯣꯛꯂꯛꯏ꯫ "ꯏꯆꯥ ꯂꯥꯛꯑꯦꯗꯅ?" "ꯑꯧ ꯕꯕꯥ꯫" "ꯐꯝꯃꯣ, ꯐꯝꯃꯣ꯫" ꯃꯪꯂꯦꯁꯨ ꯊꯣꯛꯂꯛꯏ꯫ ꯄꯥꯔꯤ ꯂꯦꯞꯈꯠꯀꯦ ꯇꯧꯕꯒ ꯃꯪꯂꯦꯅ, "ꯐꯝꯃꯣ, ꯐꯝꯃꯣ ꯏꯕꯨꯡꯉꯣ꯫" ꯄꯥꯔꯤ ꯋꯥ ꯉꯥꯡꯕ ꯉꯝꯗꯦ꯫ ꯃꯪꯂꯦꯁꯨ ꯉꯥꯏꯍꯥꯛ ꯌꯦꯡꯂꯝꯕꯗꯒꯤ ꯍꯥꯏꯔꯛꯏ, "ꯏꯃꯨꯡꯗꯤ ꯀꯅꯥ ꯀꯅꯥ ꯂꯩꯕ?" "ꯃꯃꯥꯒ ꯑꯩꯒ꯫" "ꯑꯇꯩꯗꯤ ꯁꯥꯒꯩ ꯅꯥꯇꯩ?" "ꯂꯩꯀꯥꯏꯗꯨꯗ ꯑꯩꯈꯣꯏꯒꯤ ꯁꯥꯒꯩꯕꯨꯗꯤ ꯆꯥꯎꯏ, ꯑꯗꯨꯕꯨ ꯄꯄꯥꯒꯤ ꯃꯆꯤꯟ ꯃꯅꯥꯎ ꯃꯊꯟꯇꯅꯤ꯫ ꯄꯄꯥꯗꯣ ꯏꯟꯗꯤꯌꯟ ꯑꯥꯔꯃꯤ ꯑꯣꯏꯔꯝꯃꯤ꯫ ꯑꯩꯅ ꯀ꯭ꯂꯥꯁ 6 ꯀꯥꯔꯛꯄ ꯃꯇꯝꯗ ꯖꯝꯃꯨꯗ ꯁ꯭ꯅꯣ ꯁ꯭ꯂꯥꯏꯗꯇ ꯂꯩꯈꯤꯗ꯭ꯔꯦ꯫" ꯃꯪꯂꯦꯁꯨ ꯅꯨꯡꯉꯥꯏꯇꯕ ꯐꯥꯎꯖꯩ ꯄꯥꯎꯗꯨ ꯇꯥꯕꯗ꯫ ꯆꯅꯨ ꯃꯄꯤꯔꯥ ꯆꯦꯟꯖ ꯄꯥꯔꯤꯕꯨ ꯌꯦꯡꯂꯤ꯫ ꯁꯥꯒꯩꯒ ꯄꯨꯟꯗꯨꯅ ꯂꯩꯔꯁꯨ ꯏꯃꯨꯡꯗꯨꯗꯤ ꯃꯃꯥ ꯏꯕꯥꯅꯤꯗ ꯉꯥꯏꯔꯦ꯫ "ꯑꯣ, ꯐꯔꯦ ꯐꯔꯦ꯫ ꯅꯪꯗꯤ ꯀꯔꯤ ꯇꯧꯒꯦ ꯈꯜꯂꯤꯕ?" ꯑꯩꯗꯤ ꯄꯄꯥꯒꯤ ꯊꯕꯛꯇꯨ ꯄꯥꯝꯖꯩ, ꯑꯗꯨꯕꯨ ꯃꯃꯥꯅ ꯌꯥꯗ꯭ꯔꯦ꯫ ꯃꯃꯥꯒꯤ ꯊꯃꯣꯏ ꯁꯣꯛꯄꯗꯤ ꯇꯧꯅꯤꯡꯗꯦ꯫ ꯑꯗꯨꯅ ꯃꯁꯤꯗ ꯇꯧꯕ ꯌꯥꯕ ꯀꯔꯤꯅꯣ ꯑꯃ ꯌꯦꯡꯂꯒꯦꯅ ꯈꯜꯂꯤ꯫ ꯍꯌꯦꯡ ꯆꯅꯨꯒ ꯂꯩꯃꯤꯟꯅꯔꯦꯅ ꯈꯜꯂꯣ, ꯈꯠꯅ ꯆꯩꯅꯕ ꯊꯣꯛꯂꯛꯀꯅꯤ꯫ ꯃꯇꯝꯗꯨꯗ ꯅꯃꯥꯕꯨ ꯊꯥꯗꯣꯛꯇꯨꯅ ꯆꯅꯨꯒꯤ ꯃꯤꯆꯪꯗ ꯂꯦꯞꯄ ꯉꯝꯒꯗ꯭ꯔꯥ? ꯅꯃꯥꯕꯨ ꯍꯨꯟꯗꯣꯛꯇꯨꯅ ꯆꯅꯨꯒꯤ ꯃꯅꯥꯛꯇ ꯂꯩꯕ ꯉꯝꯒꯗ꯭ꯔꯥ? ꯃꯪꯂꯦ, ꯀꯔꯤꯅꯣ ꯅꯪꯅ ꯍꯪꯂꯤꯕꯗꯨꯕꯣ? ꯃꯃꯥ, ꯃꯁꯤꯅꯤ ꯑꯩꯅ ꯍꯪꯅꯤꯡꯂꯤꯕ꯫ ꯄꯔꯤ ꯉꯥꯏꯍꯥꯛꯇꯤ ꯈꯨꯝꯕ ꯉꯝꯗ ꯇꯨꯃꯤꯟ ꯂꯩ꯫ ꯀꯩꯗꯧꯔꯦ ꯈꯨꯝꯗ꯭ꯔꯗꯤ? ꯃꯃꯥ ꯑꯃꯗꯤ ꯆꯅꯨ, ꯃꯈꯣꯏ ꯑꯅꯤꯗ ꯑꯃ ꯈꯟꯕꯗꯤ ꯉꯝꯂꯣꯏ꯫ ꯑꯗꯨꯕꯨ ꯃꯃꯥꯅ ꯈꯟꯗꯕ ꯌꯥꯗꯦ ꯍꯥꯏꯔꯒꯗꯤ ꯑꯩ ꯃꯃꯥꯕꯨ ꯈꯟꯒꯅꯤ꯫ ꯆꯅꯨꯗ ꯅꯨꯡꯉꯥꯏꯇꯅ ꯌꯦꯡꯂꯛꯇꯨꯅ, ꯃꯃꯥꯗꯣ ꯑꯩꯅ ꯄꯤꯁꯛ ꯄꯤꯛꯂꯤꯉꯩ ꯃꯤꯌꯥꯝꯒꯤ ꯃꯤꯅꯣꯛ ꯀꯌꯥ ꯃꯥꯌꯣꯛꯅꯗꯨꯅ ꯃꯊꯟꯇ ꯑꯩꯕꯨ ꯁꯦꯟꯅꯔꯛꯄꯅꯤ꯫ ꯁꯦꯡꯅ ꯍꯥꯏꯔꯕꯗ, ꯑꯩꯒꯤ ꯑꯍꯥꯟꯕ ꯏꯁꯣꯔ ꯑꯩꯒꯤ ꯃꯃꯥꯅꯤ꯫ ꯑꯩꯒꯤ ꯏꯁꯣꯔ ꯃꯍꯥꯛꯄꯨ ꯍꯨꯟꯗꯣꯛꯂꯝ ꯆꯅꯨꯒꯤ ꯈꯨꯠ ꯁꯝꯈ꯭ꯔꯕꯗꯤ ꯑꯩꯒꯤ ꯏꯁꯣꯔꯗꯣ ꯊꯃꯣꯏ ꯀꯥꯏꯍꯧꯒꯅꯤ꯫ ꯑꯩꯁꯨ ꯏꯁꯥꯒꯤ ꯏꯔꯥꯜꯗꯣ ꯃꯄꯣꯛꯁꯤꯃꯒꯤ ꯉꯥꯛꯄꯤꯌꯨ ꯍꯥꯏꯕ ꯉꯝꯂꯔꯣꯏ꯫ ꯃꯥꯡꯂꯦꯗ ꯑꯃꯨꯛ ꯌꯦꯡꯖꯔꯤ꯫ ꯑꯗꯨꯕꯨ ꯅꯥꯀꯜ ꯑꯃꯗ ꯑꯩꯒꯤ ꯁꯨꯞꯅꯇꯒꯤ ꯍꯤꯡꯂꯤ ꯍꯥꯏꯕꯗ ꯃꯉꯥꯏꯔꯅꯤ꯫ ꯑꯩꯒꯤ ꯊꯋꯥꯏꯗꯤ ꯆꯅꯨꯅꯤ꯫ ꯃꯃꯥꯅ ꯁꯦꯝꯕꯤꯕ ꯊꯋꯥꯏꯁꯦ ꯆꯅꯨꯗ ꯈꯨꯠꯁꯤꯟꯅꯈ꯭ꯔꯦ꯫ ꯊꯃꯣꯏꯁꯤꯗ ꯃꯥꯒꯤ ꯅꯨꯡꯁꯤꯕ ꯅꯠꯇꯅ ꯀꯅꯥꯕꯨꯁꯨ ꯅꯨꯡꯁꯤꯕꯒꯤ ꯃꯐꯝ ꯂꯩꯇ꯭ꯔꯦ꯫ ꯄꯨꯟꯁꯤ ꯆꯨꯞꯄ ꯃꯥꯒꯤ ꯃꯤꯡꯂꯦꯟꯗ ꯁꯣꯟꯗꯨꯅ ꯂꯩꯈꯤꯅꯤ꯫ ꯆꯅꯨꯗ ꯑꯃꯨꯛ ꯌꯦꯡꯂꯛꯏ꯫ ꯑꯗꯨꯕꯨ ꯑꯩꯕꯨꯗꯤ ꯊꯥꯖꯕꯤꯌꯨ, ꯆꯅꯨꯕꯨ ꯌꯨꯝꯗꯨꯗ ꯃꯆꯥꯅꯨꯄꯤ ꯑꯃꯒꯨꯝ ꯅꯨꯡꯁꯤꯒꯅꯤ꯫ ꯕꯕꯥꯍꯣꯏꯅ ꯌꯨꯝꯁꯤꯗ ꯊꯝꯂꯤꯕ ꯅꯨꯡꯉꯥꯏꯕ ꯑꯔꯪ ꯑꯔꯥꯎꯇꯅ ꯊꯜꯍꯟꯕ ꯉꯝꯗ꯭ꯔꯕꯁꯨ, ꯃꯤꯅꯣꯛ ꯃꯥꯗꯤ ꯊꯜꯍꯟꯕ ꯉꯝꯒꯅꯤ꯫ ꯆꯅꯨꯗꯤ ꯋꯥꯍꯩꯗꯨꯗ ꯅꯨꯡꯁꯤꯅ ꯄꯥꯔꯤꯕꯨ ꯌꯦꯡꯖꯔꯤ꯫ ꯃꯍꯥꯛꯅ ꯇꯣꯡꯅꯤꯡꯕ ꯒꯥꯔꯤ ꯇꯣꯡꯍꯟꯕ ꯐꯪꯗ꯭ꯔꯕꯁꯨ, ꯄꯥꯝꯕꯣꯝꯁꯤꯗ ꯇꯣꯡꯍꯟꯕꯗꯤ ꯉꯝꯅꯤ꯫ ꯊꯃꯣꯏꯗ ꯃꯥꯇꯒꯤ ꯂꯤꯂꯥꯅ ꯊꯜꯍꯟꯕꯗꯤ ꯉꯝꯒꯅꯤ꯫ ꯃꯥꯡꯂꯦꯗ ꯑꯃꯨꯛ ꯌꯦꯡꯉꯛꯇꯨꯅ, ꯏꯃꯥ, ꯆꯅꯨꯅ ꯑꯍꯥꯟꯕ ꯌꯨꯝꯗꯨꯗ ꯂꯥꯛꯄꯗ ꯏꯃꯥ ꯕꯕꯥꯍꯣꯏꯒꯤ ꯃꯤꯅꯨꯡꯁꯤ ꯋꯥꯠꯇꯅꯕ ꯅꯆꯥ ꯍꯣꯠꯅꯖꯩ꯫ ꯃꯃꯥ ꯃꯕꯥꯅꯤꯒꯤ ꯃꯔꯤꯁꯨ ꯏꯃꯥ ꯑꯃꯗꯤ ꯆꯅꯨꯒꯨꯝ ꯆꯦꯠꯅꯕ ꯍꯣꯠꯅꯖꯩ꯫ ꯑꯗꯨꯕꯨ ꯃꯃꯥ, ꯃꯃꯥ ꯑꯃꯗꯤ ꯆꯅꯨꯒ ꯆꯥꯡꯗꯝꯅꯕꯗꯤ ꯑꯩ ꯉꯝꯃꯣꯏ, ꯑꯩ ꯉꯝꯁꯨ ꯉꯝꯗꯦ꯫ ꯃꯃꯥꯕꯨ ꯎꯔꯒ ꯆꯅꯨꯒꯨꯝ ꯈꯟꯕꯗꯤ ꯉꯝꯒꯅꯤ, ꯑꯗꯨꯕꯨ ꯆꯅꯨꯕꯨ ꯎꯔꯒ ꯃꯃꯥꯒꯨꯝ ꯈꯟꯕꯗꯤ ꯑꯩ ꯉꯝꯂꯣꯏ꯫ ꯏꯃꯥ, ꯑꯩ ꯑꯣꯏꯗꯕ ꯉꯥꯡꯂꯒ ꯆꯅꯨꯕꯨ ꯏꯅꯥꯛꯇ ꯊꯝꯕ ꯑꯩ ꯄꯥꯝꯗꯦ꯫ ꯆꯅꯨꯕꯨ ꯊꯃꯣꯏ ꯁꯦꯡꯅ ꯅꯨꯡꯁꯤꯖꯩ, ꯃꯐꯝꯗ ꯅꯨꯡꯁꯤꯕꯁꯨ ꯈꯪꯖꯕꯅꯤ꯫ ꯑꯗꯨꯕꯨ ꯑꯩ ꯃꯃꯥꯒ ꯃꯍꯥꯛꯀ ꯆꯥꯡꯗꯝꯅꯕꯗꯤ ꯑꯩ ꯉꯝꯂꯣꯏ꯫ ꯆꯅꯨ ꯃꯄꯤꯗꯣ ꯇꯩꯊꯣꯛꯇꯨꯅ ꯄꯥꯔꯤꯕꯨ ꯅꯨꯡꯁꯤꯅ ꯌꯦꯡꯂꯤ꯫ "ꯏꯃꯥ, ꯍꯪꯕꯤꯒꯗꯕ ꯂꯩꯔꯤꯕ꯭ꯔꯥ? ꯑꯩꯁꯨ ꯏꯃꯥꯅ ꯑꯄꯥꯝꯕꯗꯣ ꯇꯧꯖꯒꯦ꯫ ꯏꯃꯥꯅ ꯄꯥꯝꯗ꯭ꯔꯕꯗꯤ ꯆꯅꯨꯒ ꯑꯃꯨꯛ ꯍꯟꯅ ꯄꯥꯎ ꯐꯥꯎꯅꯔꯣꯏ꯫ ꯑꯩꯈꯣꯏꯒꯤ ꯄꯨꯟꯁꯤꯗ ꯏꯃꯥ ꯏꯄꯥꯅ ꯑꯍꯥꯟꯕ ꯊꯦꯡꯅꯖꯕꯅꯤ꯫" ꯃꯪꯂꯦꯝ ꯃꯄꯤ ꯏꯔꯥ ꯆꯦꯟꯅ, "ꯄꯥꯔꯤ, ꯃꯈꯥ ꯇꯥꯅ ꯀꯔꯤꯕꯨꯅꯣ ꯍꯪꯒꯗꯕ? ꯏꯃꯥꯒꯤ ꯋꯥ ꯈꯨꯗꯤꯡꯒꯤ ꯄꯥꯎꯈꯨꯝꯗꯤ ꯏꯆꯥꯅ ꯄꯤꯔꯦ꯫" ꯆꯅꯨꯗ ꯑꯃꯨꯛ ꯌꯦꯡꯂꯛꯏ꯫ "ꯍꯧꯖꯤꯛꯇꯤ ꯏꯆꯥꯒꯤꯗꯃꯛꯇ ꯏꯃꯥ ꯋꯥꯕ ꯀꯣꯛꯂꯦ꯫ ꯄꯥꯔꯤ, ꯃꯃꯥ ꯉꯁꯤꯗꯤ ꯋꯥꯖꯕ ꯄꯨꯝꯕ ꯀꯣꯛꯂꯦ꯫ ꯏꯆꯥꯒꯤ ꯄꯨꯟꯁꯤꯗꯤ ꯅꯪ ꯅꯠꯇꯅ ꯀꯅꯥꯅꯁꯨ ꯁꯦꯟꯅꯕ ꯉꯝꯂꯣꯏ꯫" ꯆꯅꯨ ꯍꯔꯥꯎꯅ, "ꯃꯃꯥ꯫" "ꯆꯅꯨ, ꯉꯁꯤꯗꯒꯤ ꯏꯆꯥꯒꯤ ꯑꯅꯤꯡꯕ ꯃꯃꯥ ꯑꯃꯨꯛ ꯍꯟꯅ ꯌꯦꯠꯂꯔꯣꯏ꯫" "ꯏꯃꯥ, ꯉꯁꯤꯗꯤ ꯃꯅꯤꯁꯦ ꯏꯃꯥꯅ ꯑꯩꯉꯣꯟꯗ ꯏꯈꯨꯠꯇ ꯁꯤꯟꯅꯕꯤꯔꯦ꯫ ꯑꯩ ꯆꯦꯛꯁꯤꯟꯅ ꯊꯝꯖꯒꯅꯤ, ꯏꯃꯥ꯫" "ꯏꯃꯥ ꯊꯥꯖꯩ꯫ ꯑꯄꯣꯛꯄ ꯏꯃꯥꯕꯨ ꯅꯨꯡꯁꯤꯕ ꯉꯝꯗꯕ ꯃꯤꯗꯨꯅ ꯀꯅꯥꯕꯨꯅꯣ ꯅꯨꯡꯁꯤꯒꯗꯧꯔꯤꯕ? ꯃꯃꯥꯕꯨ ꯂꯥꯏꯒꯨꯝ ꯂꯥꯠꯆꯕ ꯃꯤꯗꯨꯅ ꯃꯍꯥꯛꯀꯤ ꯅꯨꯄꯤꯕꯨꯁꯨ ꯅꯨꯡꯁꯤꯕ ꯉꯝꯒꯗꯧꯔꯤꯕꯅꯤ꯫ ꯄꯦꯜꯂꯦ꯫ ꯏꯃꯥꯒꯤ ꯊꯃꯣꯏꯁꯨ ꯅꯪꯒꯤ ꯄꯥꯎꯈꯨꯝ ꯇꯥꯔꯒ ꯄꯦꯜꯂꯦ꯫" ꯄꯥꯔꯤ ꯍꯔꯥꯎꯅ ꯆꯅꯨꯕꯨ ꯌꯦꯡꯖꯩ꯫ ꯖꯣꯏꯅ, "ꯑꯣ, ꯑꯗꯨꯒ ꯏꯆꯥꯁꯦ ꯀꯔꯤꯝ ꯄꯤꯖꯗꯅ ꯍꯜꯍꯜꯂꯒꯦ ꯍꯥꯏꯔꯤꯕ꯭ꯔꯣ?" "ꯌꯥꯗꯦ, ꯌꯥꯗꯦ꯫ ꯏꯃꯥ ꯆꯥꯅꯕꯅꯦ ꯀꯩ ꯀꯩꯅꯣ ꯁꯦꯝꯃꯛꯀꯦ꯫" "ꯃꯃꯥ, ꯑꯩ ꯁꯦꯝꯒꯦ꯫" "ꯏꯃꯥ ꯁꯦꯝꯃꯨꯒꯦ, ꯅꯪꯅꯅꯦ ꯄꯥꯔꯤꯒ ꯉꯥꯏꯍꯥꯛ ꯋꯥꯔꯤ ꯁꯥꯟꯅꯔꯝꯃꯨ꯫" ꯃꯥꯡꯂꯦ ꯆꯪꯈꯤꯕꯒ ꯖꯣꯏꯁꯨ ꯍꯧꯒꯠꯂꯛꯏ꯫ "ꯑꯩꯁꯨ ꯅꯃꯥꯒꯤ ꯃꯇꯦꯡ ꯄꯥꯡꯕꯤꯔꯨꯈꯤꯒꯦꯀꯣ꯫" ꯖꯣꯏ ꯆꯪꯈꯤꯕꯒ ꯆꯅꯨ ꯈꯪꯍꯧꯗꯦ, ꯄꯥꯔꯤ ꯃꯅꯥꯛ ꯇꯝꯅ ꯆꯪꯁꯤꯜꯂꯒ ꯈꯖꯥꯏꯗ ꯅꯨꯡꯁꯤꯅ ꯆꯤꯞꯄꯤꯔꯛꯏ꯫ ꯄꯥꯔꯤ ꯈꯪꯄ꯭ꯔꯦꯛ ꯈꯪꯅ ꯐꯨꯛ ꯍꯧꯒꯠꯂꯤ꯫ "ꯑꯦ, ꯀꯩꯅꯣ?" "ꯈꯪꯅꯨꯡ ꯅꯨꯡꯁꯤꯔꯛꯄ꯫" ꯃꯤꯆꯤꯒꯗꯣ ꯐꯠ ꯀꯠꯆꯤꯜꯂꯤ꯫ "ꯅꯪ ꯈꯨꯅꯨꯡꯁꯤꯁꯤꯗꯤ ꯀꯤꯖꯩꯍꯦ꯫ ꯅꯌꯨꯝꯁꯤꯗꯤ ꯏꯕꯦꯝꯃ, ꯏꯅꯦꯝ ꯏꯀꯨꯅ ꯍꯧꯖꯤꯛꯇ ꯑꯌꯥꯕ ꯄꯤꯔꯤꯗꯨ꯫" "ꯌꯥꯏ, ꯑꯃꯨꯛꯇ ꯀꯣꯟꯖꯒꯦ꯫" "ꯑꯥꯏ, ꯆꯅꯨ꯫" ꯍꯥꯏꯕꯒ ꯅꯪꯍꯧꯗꯦ, ꯄꯥꯔꯤꯕꯨ ꯀꯣꯟꯁꯤꯜꯂꯛꯏ꯫ "Thank you ꯌꯥꯏ, ꯑꯩꯒꯤ ꯄꯨꯟꯁꯤꯗ ꯂꯥꯛꯄꯤꯕꯒꯤꯗꯃꯛꯇ꯫ Thank you, ꯑꯩꯕꯨ ꯅꯨꯡꯁꯤꯕꯤꯕꯒꯤꯗꯃꯛꯇꯁꯨ꯫ Thank you, ꯄꯄꯥꯒꯤꯅ ꯅꯨꯡꯁꯤꯍꯟꯕꯒꯤꯗꯃꯛ꯫ ꯑꯗꯨꯒ thank you, thank you, ꯃꯃꯥꯒꯤ ꯊꯃꯣꯏ ꯍꯣꯡꯍꯟꯕꯤꯕꯒꯤꯗꯃꯛꯇꯁꯨ꯫" ꯄꯥꯔꯤ ꯆꯅꯨꯕꯨ ꯃꯊꯥꯗꯒꯤ ꯂꯧꯊꯣꯛꯄꯤꯔꯦ꯫ "Thank you, ꯑꯩꯕꯨꯁꯨ ꯅꯨꯡꯁꯤꯕꯤꯕꯒꯤꯗꯃꯛꯇ꯫ ꯑꯗꯣ ꯐꯝꯂꯒ ꯋꯥꯔꯤ ꯁꯥꯁꯤ꯫ ꯃꯤꯅ ꯎꯔꯒ ꯀꯩꯅꯥ ꯁꯣꯏ ꯀꯠꯄ ꯇꯥꯔꯦ꯫ ꯁ꯭ꯋꯥꯏꯗ ꯑꯗꯨꯝꯕ ꯃꯤ ꯂꯩꯇꯦꯀꯣ꯫ ꯃꯃꯥ ꯄꯄꯥ ꯃꯉꯥꯏ꯫ ꯑꯗꯨꯅꯕꯨ ꯋꯥꯏ ꯁꯪꯉꯦ꯫ ꯈꯨꯗꯛꯇ ꯅꯇꯨꯡ ꯏꯟ ꯌꯥꯔꯦ꯫" "ꯃꯁꯤ, ꯃꯁꯤ, ꯃꯁꯤ ꯋꯥ ꯉꯥꯡꯕ ꯌꯥꯝ ꯍꯩꯔꯦꯗ꯫" "ꯌꯥꯏ, ꯑꯩꯗꯤ ꯕꯕꯥ ꯂꯩꯈꯤꯗꯕ ꯃꯔꯝꯗꯣ ꯈꯪꯗꯦ꯫ ꯋꯥꯕ꯭ꯔꯣ?" ꯍꯪꯗꯦ ꯍꯪꯗꯅ꯫ ꯃꯇꯝꯗꯨꯗ ꯈꯔ ꯋꯥꯏ꯫ ꯑꯗꯨꯕꯨ ꯃꯃꯥ ꯂꯩꯁꯤꯗꯤ ꯍꯥꯏꯗꯅ ꯈꯟꯗꯣꯛꯄ ꯇꯝꯈꯤ꯫ ꯇꯥꯟꯖꯥꯗꯨꯗ ꯃꯥꯡꯂꯦ ꯍꯣꯏꯁꯨ ꯊꯣꯛꯂꯛꯏ꯫ ꯄꯥꯔꯤ, ꯁꯦ, ꯀꯩ ꯀꯩꯅꯣ ꯄꯪꯍꯧ ꯍꯦꯛꯇ ꯍꯧꯔꯛꯂꯦꯀꯣ꯫ ꯉꯥꯏꯍꯥꯛ ꯋꯥꯔꯤ ꯋꯥꯇꯥꯏ ꯁꯥꯟꯅꯗꯨꯅ, ꯏꯃꯥ, ꯑꯩꯁꯨ ꯑꯃꯨꯛ ꯆꯠꯂꯨꯈꯤꯒꯦ꯫ ꯒꯥꯔꯤꯒꯗꯣ ꯌꯦꯡꯂ ꯌꯦꯡꯂꯒ ꯐꯖꯅ ꯊꯧꯀꯣ꯫ ꯍꯣꯏ ꯏꯃꯥ꯫ ꯕꯕꯥ, ꯆꯠꯂꯨꯈꯤꯒꯦ꯫ ꯑꯦ, ꯑꯩꯗꯗꯤ ꯍꯥꯏꯗꯕ? ꯃꯆꯥꯒꯤ ꯋꯥꯍꯩꯗꯨꯗ ꯑꯅꯤꯗꯨ ꯅꯣꯛꯐꯦꯠ ꯇꯧꯖꯩ꯫ ꯄꯥꯔꯤꯁꯨ ꯏꯀꯥꯏꯅ, ꯑꯁ, ꯆꯠꯂꯨꯈꯤꯒꯦ꯫ ꯂꯥꯛꯑꯣ, ꯊꯤꯟꯗꯣꯛꯀꯦ꯫ ꯌꯥꯔꯅꯤ꯫ ꯂꯥꯛꯑꯣꯍꯦ, ꯏꯀꯥꯏꯔꯤꯅꯤ ꯀꯥꯏꯅ꯫ ꯆꯅꯨꯅ ꯆꯤꯡꯗꯨꯅ ꯄꯨꯈꯤ꯫ ꯃꯣꯏꯕꯥ, ꯄꯥꯔꯤꯁꯦ ꯅꯍꯥꯟꯅ ꯈꯪꯂꯝꯂꯕꯗꯤ ꯑꯩ ꯋꯥꯕꯁꯨ ꯐꯔꯝꯂꯣꯏꯗ꯭ꯔꯥ? ꯅꯪꯒꯤ ꯅꯇꯧꯗꯨꯗꯅꯦ꯫ ꯑꯩꯁꯨꯅꯦ, ꯑꯍꯥꯟꯕ ꯄꯥꯔꯤꯒ ꯋꯥꯔꯤ ꯁꯥꯕꯗꯣ ꯉꯁꯤꯐꯥꯎ ꯀꯥꯎꯗ꯭ꯔꯤ꯫ ꯃꯥꯒꯤ ꯋꯥꯍꯩ ꯑꯉꯛꯄꯅꯤ꯫ ꯃꯇꯝꯁꯤꯗ ꯄꯥꯔꯤꯒꯨꯝꯕꯗꯤ ꯑꯇꯥꯡꯕꯅꯤꯅꯦ ꯃꯃꯥ꯫ ꯏꯆꯥꯅꯨꯄꯤꯒꯨꯝꯕꯁꯨꯅꯤꯗ꯫ ꯑꯣ, ꯃꯥꯅꯤ, ꯃꯥꯅꯤ꯫ ꯆꯅꯨꯁꯨ ꯒꯦꯠꯇꯨꯗ ꯂꯦꯞꯄꯒ, ꯌꯥꯏ, ꯂꯨꯍꯣꯡꯕꯗꯤ ꯀꯔꯝ ꯀꯥꯟꯗ? ꯅꯪꯁꯤꯗꯤꯕ ꯃꯤꯍꯨꯟ ꯊꯥꯍꯨꯟ ꯁꯨꯗꯕ ꯉꯥꯛꯇ꯫ ꯆꯅꯨ ꯃꯈ꯭ꯋꯥꯡ ꯃꯦꯠꯇꯨꯅ, ꯑꯦ, ꯑꯩ ꯂꯧꯔꯣꯏꯗ꯭ꯔꯣ? ꯏꯕꯦꯝꯃ, ꯅꯪꯁꯤꯗꯀꯣ꯫ ꯍꯧꯖꯤꯛ, ꯍꯧꯖꯤꯛ ꯆꯠꯂꯁꯤꯔꯣ? ꯆꯅꯨ ꯍꯔꯥꯎꯅ ꯆꯪꯁꯤꯜꯂꯛꯏ꯫ ꯌꯥꯏꯅꯦ꯫ ꯌꯥꯏꯅꯦ, ꯑꯐꯪꯕ ꯊꯕꯛ ꯑꯝꯇꯗꯤ ꯇꯧꯖꯈꯤꯒꯦ꯫ ꯑꯗꯨꯒ ꯏꯅꯥꯛꯇꯒꯤꯅꯦ ꯃꯤꯀꯨꯞ ꯑꯃꯠꯇ ꯂꯥꯞꯍꯜꯂꯔꯣꯏꯌꯦ꯫ ꯄ꯭ꯔꯣꯃꯤꯁ? ꯄ꯭ꯔꯣꯃꯤꯁ꯫ ꯆꯠꯂꯣ, ꯄꯨꯔꯣꯏꯗꯧꯕꯅꯤꯅ ꯊꯦꯡꯈꯤꯅꯤ꯫ ꯄꯥꯔꯤ ꯅꯨꯡꯁꯤꯅ ꯆꯅꯨꯕꯨ ꯌꯦꯡꯖꯔꯝꯂꯒ ꯒꯥꯔꯤꯗ ꯊꯧꯈꯤ꯫ ꯑꯁꯨꯝ ꯇꯧꯅ ꯄꯥꯔꯤꯁꯨ ꯃꯥꯁꯇꯔ ꯂꯣꯏꯁꯤꯟꯈ꯭ꯔꯦ꯫ ꯏꯃꯨꯡ ꯑꯅꯤꯗꯨꯁꯨ ꯐꯖꯅ ꯈꯪꯅꯔꯛꯏ꯫ ꯃꯦꯝꯊꯣꯏꯁꯨ ꯆꯅꯨꯒꯤ ꯆꯝꯖꯕ ꯃꯇꯧꯗ ꯑꯗꯨꯛꯀꯤ ꯃꯇꯤꯛ ꯅꯨꯡꯁꯤꯖꯈꯤ꯫ ꯃꯥꯡꯂꯦ ꯑꯃꯗꯤ ꯖꯣꯏꯁꯨ ꯄꯥꯔꯤꯒꯤ ꯁꯦꯡꯂꯕ ꯊꯃꯣꯏꯗꯨꯗ ꯅꯨꯡꯁꯤꯕ ꯁꯨꯝ ꯁꯨꯝ ꯍꯦꯟꯖꯈꯤ꯫ ꯃꯇꯝ ꯈꯔꯗꯤ ꯍꯧꯖꯤꯟꯈ꯭ꯔꯦ꯫ ꯄꯥꯔꯤꯒꯤ ꯍꯣꯠꯅꯖꯃꯟꯅ ꯃꯄꯨ ꯃꯥꯅ ꯎꯕꯤꯔꯗꯨꯅ ꯕꯦꯡꯛꯀꯤ ꯃꯦꯅꯦꯖꯔ ꯑꯣꯏꯅ ꯊꯕꯛ ꯈꯟꯈꯤ꯫ ꯄꯥꯔꯤꯅ ꯊꯕꯛ ꯇꯧꯔꯛꯂꯕꯗ ꯏꯃꯨꯡ ꯑꯅꯤꯗꯣ ꯍꯔꯥꯎꯕꯒꯤ ꯄꯟꯈꯩ ꯂꯩꯖꯗꯦ꯫ ꯆꯅꯨꯁꯨ ꯄꯟꯊꯨꯡ ꯌꯧꯔꯅꯤ ꯈꯟꯅ ꯅꯨꯡꯉꯥꯏꯕ ꯑꯁꯥ ꯀꯌꯥꯗ ꯂꯨꯞꯆꯔꯤꯉꯩ ꯄꯥꯔꯤꯒꯤ ꯀꯣꯜ ꯂꯥꯛꯏ꯫ ꯆꯅꯨꯁꯨ ꯍꯔꯥꯎꯅ ꯄꯥꯏꯈꯠꯂꯤ꯫ ꯌꯥꯏ꯫ ꯍꯥꯎ, ꯀꯩ ꯍꯥꯏꯒꯦ? ꯀꯔꯝ ꯀꯥꯟꯗ ꯑꯩ ꯄꯨꯁꯤꯟꯗꯣꯏꯅꯣ? ꯏꯕꯦꯝꯃ, ꯑꯗꯨꯒꯤꯅꯤ ꯐꯣꯟ ꯇꯧꯖꯔꯛꯏꯁꯦ꯫ ꯍꯥ? ꯑꯗꯨꯗꯤ ꯀꯔꯝ ꯀꯥꯟꯗ ꯂꯧꯕ ꯂꯥꯛꯇꯣꯏꯕ? ꯑꯦ, ꯑꯩꯗꯤ ꯀꯃꯥꯏꯅ ꯂꯥꯛꯇꯣꯏꯕ? ꯑꯦ, ꯑꯗꯨꯗꯤ ꯀꯃꯥꯏꯅ ꯆꯦꯟꯗꯣꯏꯕ? ꯍꯌꯦꯡꯁꯦ ꯃꯃꯥ ꯍꯣꯏ ꯊꯥꯔꯛꯑꯒꯦ꯫ ꯑꯗꯨꯒ ꯑꯍꯟ ꯑꯅꯤꯗꯣ ꯐꯖꯅ ꯋꯥꯔꯤ ꯁꯥꯟꯅꯗꯨꯅ ꯃꯇꯝ ꯂꯦꯞꯂꯁꯅꯨ꯫" "ꯑꯁ, ꯉꯝꯃꯔꯣꯏ, ꯉꯝꯃꯔꯣꯏ꯫" "ꯑꯦ, ꯀꯩꯒꯤꯅꯣ? ꯀꯅꯥꯒꯤ ꯏꯃꯨꯡ ꯑꯃꯨꯛ ꯊꯥꯔꯛꯑꯣ ꯍꯥꯏꯅꯣ?" "ꯉꯝꯃꯣꯏ ꯍꯥꯏꯗꯤ ꯏꯕꯥꯅꯤ ꯆꯦꯟꯗꯣꯏꯅꯦ ꯍꯥꯏꯕ꯫ ꯃꯤꯅ ꯀꯣꯏꯅꯕ ꯍꯧꯔꯛꯄꯗꯒꯤ ꯆꯦꯟꯅꯤ ꯍꯥꯏꯅ ꯑꯗꯨꯝ ꯃꯪ ꯃꯪ ꯂꯩꯔꯒ꯫" ꯄꯥꯔꯤꯗꯤ ꯊꯤꯡꯕ ꯉꯝꯗ ꯅꯣꯛꯊꯣꯔꯛꯏ꯫ "ꯌꯥꯔꯦ, ꯑꯩ ꯊꯝꯃꯒꯦ꯫" "ꯑꯝꯇꯗꯤ ꯉꯥꯏꯈꯣ, ꯀꯩꯗꯧꯔꯒꯦ?" "ꯀꯩꯅꯣ?" "ꯍꯣꯏ, ꯍꯣꯏ, ꯍꯟꯗꯛꯀꯤ ꯐ꯭ꯔꯥꯏꯗꯦꯁꯦ ꯁꯤꯗ ꯊꯕꯛ ꯍꯜꯂꯛꯄꯗ ꯂꯧꯕ ꯂꯥꯛꯑꯒꯦ, ꯌꯥꯔꯕ꯭ꯔꯥ?" "ꯌꯥꯔꯦ꯫ ꯊꯝꯃꯦꯀꯣ ꯑꯗꯨꯗꯤ꯫" "ꯍꯣꯏ, ꯑꯩ ꯃꯃꯥꯗ ꯍꯥꯏꯔꯨꯈꯤꯒꯦ꯫" "ꯑꯦ, ꯁꯤꯕꯣ!" ꯍꯥꯏꯕꯒ ꯅꯪꯍꯧꯗꯦ, ꯐꯣꯟꯗꯣ ꯀꯛꯈꯤꯕꯅ ꯍꯥꯜꯂꯤ꯫ ꯄꯥꯔꯤ ꯑꯃꯨꯛ ꯍꯟꯅ ꯀꯣꯜ ꯇꯧꯁꯤꯜꯂꯤ, ꯑꯗꯨꯕꯨ ꯐꯣꯟꯗꯣ ꯊꯅꯝꯕꯅ ꯄꯥꯏꯈꯠꯂꯛꯇꯦ꯫ "ꯑꯁ, ꯃꯁꯤ ꯅꯨꯄꯤꯁꯤꯕꯣ ꯑꯩꯕꯨ ꯀꯩ ꯍꯥꯏꯅ ꯉꯥꯡꯅꯗꯣꯏꯅꯣ? ꯍꯥꯏꯕ ꯌꯥꯕ ꯋꯥꯅꯤ, ꯌꯥꯗꯕ ꯋꯥꯅꯤ ꯀꯥꯏꯁꯦ ꯀꯩꯝ ꯈꯪꯗꯖꯥꯠꯂꯣ ꯃꯁꯤꯕꯣ? ꯑꯣ, ꯀꯩꯅꯣ ꯃꯥꯅ ꯍꯥꯏꯔꯝꯗꯣꯏꯁꯤꯕꯣ? ꯑꯗꯨꯁꯨ ꯁꯤꯠ ꯅꯥꯟꯅ ꯃꯥꯅ ꯇꯝꯂꯝꯗꯣꯏꯅꯦꯕꯁꯦ꯫ ꯑꯁ, ꯑꯣ ꯄꯥꯖꯤ, ꯀꯩꯅꯣ ꯊꯣꯛꯂꯛꯀꯗꯣꯏꯁꯤꯕꯣ?" ꯆꯅꯨꯁꯨ ꯃꯃꯥꯒꯤ ꯃꯅꯥꯛꯇ ꯆꯦꯟꯁꯤꯜꯂꯛꯏ꯫ "ꯃꯃꯥ! ꯃꯃꯥ!" ꯖꯣꯏꯅ, "ꯍꯦ, ꯀꯩꯗꯧꯔꯦ? ꯏꯆꯥꯁꯦ ꯉꯁꯤꯗꯤ ꯌꯥꯝ ꯍꯔꯥꯎꯅ ꯎꯏꯗ꯫" "ꯍꯔꯥꯎꯕ ꯌꯥꯅ ꯋꯥꯅꯤ ꯄꯄꯥ, ꯑꯗꯨꯅꯅꯦ ꯄꯄꯥ ꯍꯣꯏꯁꯨ ꯍꯔꯥꯎꯗꯣꯏꯅꯤ꯫" "ꯀꯔꯤ ꯋꯥꯅꯣꯅꯦ? ꯇꯝꯃꯣ, ꯇꯝꯃꯣ꯫ ꯑꯗꯣ ꯏꯆꯥꯅ ꯍꯔꯥꯎꯕ ꯋꯥꯁꯦ ꯄꯥꯔꯤꯒꯤ ꯅꯠꯇꯅꯗꯤ ꯑꯇꯣꯞꯄ ꯀꯅꯥꯒꯤꯁꯨ ꯑꯣꯏꯔꯝꯃꯣꯏꯅꯦ꯫" "ꯆꯨꯝꯃꯦ, ꯌꯥꯝ ꯆꯨꯝꯃꯤ꯫ ꯀꯔꯤ ꯋꯥꯅꯣ ꯇꯥꯔꯒꯦ?" "ꯐ꯭ꯔꯥꯏꯗꯦ ꯅꯨꯃꯤꯠꯇ ꯏꯌꯥꯏ ꯏꯕꯥꯅꯤ ꯆꯦꯜꯂꯗꯣꯏꯅꯤ꯫" ꯃꯥꯡꯂꯦꯟ ꯃꯆꯤꯟ ꯑꯅꯤꯗꯨ ꯆꯤꯛꯁꯤꯟꯅꯗꯨꯅ ꯅꯣꯛꯄ ꯈꯥꯡꯉꯤ꯫ ꯖꯣꯏꯗꯤ ꯍꯧꯒꯠꯁꯤ ꯀꯗꯥꯏ, ꯐꯝꯁꯤ ꯀꯗꯥꯏ, ꯇꯧꯐꯝ ꯈꯪꯗ ꯂꯩ꯫ "ꯏꯌꯥꯏꯅꯗꯤ ꯃꯃꯥꯍꯣꯏ ꯊꯥꯔꯛꯀꯦ, ꯑꯗꯨꯒ ꯅꯨꯃꯤꯠ ꯂꯦꯞꯄꯁꯦꯅ ꯍꯥꯏꯖꯕꯅꯦꯕ꯫ ꯏꯁ, ꯀꯥꯏꯗꯦ, ꯃꯤ ꯑꯩꯅꯗꯤ ꯀꯣꯏꯔꯛꯄꯗꯒꯤ ꯏꯌꯥꯏ ꯏꯕꯥꯅꯤ ꯆꯦꯟꯕꯒꯤ ꯃꯪ ꯃꯪꯂꯤꯀꯥꯟꯁꯤꯗ, ꯑꯗꯨꯅ ꯑꯩꯅ ꯆꯦꯟꯗ ꯌꯥꯔꯣꯏ ꯍꯥꯏꯕ꯫ ꯏꯌꯥꯏꯁꯦ ꯑꯩ ꯅꯨꯡꯗꯤ ꯅꯨꯡꯁꯤꯕꯖꯥꯠꯅꯤ꯫ ꯑꯩꯅ ꯍꯥꯏꯔꯦꯅꯅꯦ, ꯃꯥꯁꯨ ꯆꯦꯜꯂꯁꯤ ꯍꯦꯛꯇ ꯍꯥꯏꯔꯛꯏꯕ꯫" ꯖꯣꯏꯁꯨ ꯅꯣꯛꯐꯦꯠ ꯇꯧꯔꯝꯂꯒ ꯊꯣꯛꯈꯤ꯫ "ꯑꯦ, ꯄꯄꯥ, ꯀꯩꯅꯣ ꯀꯩꯝ ꯍꯥꯏꯔꯝꯗꯅ ꯆꯠꯈ꯭ꯔꯤꯗꯨꯕꯣ?" ꯃꯥꯡꯂꯦꯟꯅ, "ꯆꯅꯨ, ꯌꯥꯔꯦ ꯂꯥꯛꯑꯣ, ꯃꯃꯥꯒꯤ ꯅꯥꯛꯇ ꯁꯤꯗ ꯂꯥꯛꯑꯣ꯫" "ꯃꯃꯥ, ꯀꯩꯗꯧꯔꯒꯦ? ꯄꯄꯥꯒꯤꯁꯦ ꯁꯥꯎꯔꯤꯔꯣ?" "ꯁꯥꯎꯗꯦ, ꯁꯥꯎꯗꯦ꯫ ꯑꯗꯨꯕꯨꯅꯦ, ꯃꯁꯤꯒꯨꯝꯕꯁꯦ ꯅꯄꯥꯒꯤ ꯃꯥꯡꯗꯗꯤ ꯍꯥꯏꯅꯨ꯫ ꯃꯅꯨꯡ ꯃꯄꯥꯟ ꯍꯥꯏꯕ ꯑꯃ ꯂꯩꯀꯣ꯫" "ꯑꯦ, ꯁꯤꯕꯨ ꯀꯩꯗꯧꯒꯦ?" "ꯍꯣꯏꯅꯦ, ꯀꯩꯝ ꯇꯧꯗꯦ꯫ ꯃꯤꯅ ꯇꯥꯔꯒꯅꯦ ꯂꯥꯟꯅ ꯈꯟꯅꯤ꯫ ꯃꯇꯨꯡꯗꯗꯤ ꯍꯥꯏꯅꯨꯀꯣ꯫" "ꯍꯣꯏ ꯃꯃꯥ, ꯑꯗꯣ ꯆꯦꯜꯂꯒꯦꯀꯣ꯫" "ꯆꯦꯜꯂꯣ, ꯆꯦꯜꯂꯣ꯫ ꯀꯅꯥꯝ ꯊꯤꯡꯕꯤꯗ꯭ꯔꯦ꯫" ꯆꯅꯨꯅ ꯍꯔꯥꯎ ꯍꯔꯥꯎ ꯊꯣꯛꯈꯤꯕꯗꯨ ꯎꯔꯒ ꯃꯥꯡꯂꯦꯟ ꯃꯣꯃꯣꯟ ꯅꯣꯛꯆꯩ꯫ "ꯏꯆꯥꯁꯤ ꯂꯩꯁꯥ ꯃꯄꯨꯡ ꯀꯥꯏꯗꯣ ꯐꯔꯛꯑꯕꯅꯤꯀꯣ꯫" ꯍꯥꯏꯅꯈꯤꯕꯒꯤ ꯃꯇꯨꯡ ꯏꯟꯅ ꯍꯌꯦꯡꯇ ꯃꯉꯥꯏꯔꯦ꯫ ꯆꯅꯨꯗꯤ ꯍꯔꯥꯎꯕꯅ ꯃꯁꯥꯗꯣ ꯂꯩꯇꯥꯖꯕ ꯉꯝꯖꯗꯦ꯫ "ꯍꯌꯦꯡꯁꯦ ꯑꯩ ꯏꯌꯥꯏꯍꯣꯏꯗ ꯆꯠꯂꯅꯤꯀꯣ꯫ ꯐꯅꯦꯛꯀꯁꯦ ꯁꯦꯠꯇꯅ, ꯐꯤꯒꯁꯦ ꯏꯟꯗꯅ ꯐꯝꯂꯨꯗꯣꯏꯅꯤꯅꯦ꯫ ꯏꯃꯥꯎ, ꯃꯤꯅꯒ ꯃꯧ ꯂꯥꯛꯑꯦ, ꯃꯧ ꯂꯥꯛꯑꯦ ꯀꯥꯏꯅꯒ ꯌꯦꯡꯅꯗꯣꯏꯅꯦꯕ꯫" ꯍꯤꯞꯂꯝꯕꯗꯒꯤ ꯐꯨ ꯍꯧꯒꯠꯂꯒ ꯌꯥꯜꯂꯤꯕ ꯐꯤꯗꯨ ꯂꯧꯖ ꯃꯤꯡꯁꯦꯜ ꯃꯃꯥꯡꯗ ꯆꯦꯟꯁꯤꯜꯂꯛꯏ꯫ "ꯑꯩꯕꯨ ꯄꯛꯀꯗ꯭ꯔꯅꯦ?" ꯐꯤꯗꯨꯅ ꯃꯀꯣꯛꯇꯣ ꯍꯥꯏꯐꯦꯠ ꯈꯨꯝꯖꯔꯒ ꯃꯣꯃꯣꯟ ꯅꯣꯛꯆꯔꯤ꯫ "ꯃꯤꯅꯗꯤ ꯑꯩꯁꯦ ꯐꯖꯩ ꯐꯖꯩ ꯍꯥꯏꯔꯛꯇꯣꯏꯅꯤꯀꯣ꯫" ꯑꯉꯥꯎꯕꯤ ꯑꯃꯒꯨꯝꯅꯤ ꯃꯤꯡꯁꯦꯜ ꯃꯃꯥꯡꯗꯨꯗ ꯇꯧꯔꯤꯕꯗꯣ꯫ "ꯀꯥꯟꯅꯗꯦ, ꯏꯌꯥꯏꯗ ꯑꯗꯨꯝ ꯐꯣꯇꯣ ꯑꯃ ꯊꯥꯖꯤꯟꯒꯦ꯫" ꯁꯦꯜꯐꯤ ꯇꯧꯗꯨꯅ ꯄꯥꯔꯤꯗ ꯊꯥꯖꯤꯟꯈꯤ꯫ ꯄꯥꯔꯤꯁꯨ ꯆꯥ ꯇꯣꯛꯑꯗꯨꯅ ꯆꯪꯂꯛꯄ ꯃꯇꯝꯅꯤ꯫ ꯐꯣꯟꯗꯨ ꯄꯤꯈꯥꯎꯗꯒꯤ ꯂꯧꯊꯣꯛꯇꯨꯅ ꯌꯦꯡꯉꯤ꯫ ꯆꯅꯨꯒꯤ ꯃꯇꯧꯗꯨ ꯎꯕꯗ ꯐꯣꯇꯣꯗꯨꯗ ꯅꯨꯡꯁꯤꯅ ꯆꯨꯞꯆꯩ꯫ "ꯑꯣꯟꯊꯣꯛꯅꯁꯨ ꯅꯨꯡꯁꯤꯗꯀꯣ ꯊꯋꯥꯏ ꯅꯪꯁꯦ꯫ ꯁꯤꯗꯕꯨ ꯀꯅꯥꯅ ꯅꯨꯡꯁꯤꯕ ꯉꯝꯂꯣꯏꯗ꯭ꯔꯤꯕꯅꯣꯕ?" ꯆꯅꯨꯗ ꯚꯤꯗꯤꯑꯣ ꯀꯣꯜ ꯇꯧꯏ꯫ ꯁꯣꯝꯗ ꯆꯅꯨꯁꯨ ꯄꯥꯏꯈꯠꯂꯛꯑꯒ, "ꯌꯥꯏ, ꯍꯧꯖꯤꯛꯀꯤꯗꯣ ꯄꯛꯆꯕ꯭ꯔꯥ?" "ꯎꯝ, ꯌꯥꯝ ꯐꯖꯩꯕꯣ꯫ ꯍꯌꯦꯡ ꯑꯗꯨꯃꯥꯏꯅꯒ ꯂꯩꯔꯗꯤ ꯑꯩꯗꯤ ꯅꯅꯥꯛꯇꯒꯤ ꯍꯦꯟꯕ ꯉꯝꯅꯤ ꯊꯥꯖꯗ꯭ꯔꯦ꯫" "ꯍꯩ, ꯃꯃꯥꯍꯣꯏ ꯃꯃꯥꯡꯗ ꯑꯗꯨꯃꯥꯏꯅꯒꯗꯤ ꯇꯧꯔꯛꯀꯅꯨ꯫" "ꯑꯦ, ꯏꯃꯥꯟꯕ ꯍꯣꯏꯗ ꯆꯠꯇꯣꯏꯗꯨꯗꯤ ꯑꯗꯨꯗ ꯄꯦꯟꯅ ꯌꯦꯡꯗꯣꯏꯅꯤ꯫" "ꯉꯝꯃꯔꯣꯏ ꯑꯩꯗꯤ, ꯌꯨꯝꯗ ꯑꯣꯏꯅ ꯆꯪꯅꯤ, ꯃꯤ ꯃꯌꯨꯝꯗꯒ ꯉꯝꯂꯔꯣꯏ꯫" "ꯑꯦ, ꯀꯩꯝ ꯏꯀꯥꯏꯗꯕ꯭ꯔꯣ?" "ꯀꯩꯅꯣ ꯁꯤꯕꯨ ꯃꯤꯅ ꯇꯧꯅꯗꯕ꯭ꯔꯣ?" "ꯍꯣꯏꯁꯦ, ꯍꯣꯏꯁꯦ, ꯑꯩꯒꯤꯗꯤ ꯅꯪꯅ ꯍꯥꯏꯔꯤꯒ ꯌꯥꯖꯔꯒꯦ, ꯁꯤꯗ ꯂꯩꯔꯦ ꯏꯕꯦꯝꯃ꯫" ꯆꯅꯨꯁꯨ ꯊꯋꯥꯏ ꯇꯥꯅ ꯅꯣꯛꯆꯔꯤ꯫ ꯄꯥꯔꯤꯁꯨ ꯅꯨꯡꯁꯤꯅ ꯌꯦꯡꯖꯔꯤ꯫ "ꯆꯅꯨ, ꯀꯩꯒꯤꯅꯣ ꯉꯁꯤꯗꯤ ꯅꯪꯗꯒꯤ ꯃꯤꯐꯝ ꯑꯃ ꯐꯥꯎꯕ ꯍꯧꯅꯤꯡꯗ꯭ꯔꯦ? ꯑꯩꯕꯨ ꯍꯧꯖꯤꯛ ꯂꯥꯛꯑꯣ ꯍꯥꯏꯔꯣ?" "ꯊꯦꯡꯉꯤ, ꯂꯥꯛꯑꯅꯨ꯫ ꯊꯦꯡꯂꯗꯤ ꯑꯩ ꯀꯤ꯫" "ꯀꯩꯒꯤꯅꯣ ꯈꯪꯗꯦ, ꯉꯁꯤꯗꯤ ꯃꯤꯍꯨꯟꯁꯨ ꯌꯥꯝ ꯆꯣꯡꯉꯤ꯫ ꯊꯃꯣꯏꯁꯦ ꯅꯤꯛ ꯅꯤꯛ ꯍꯦꯛ ꯂꯥꯎꯏ꯫ ꯅꯪꯗꯒꯤ ꯃꯤꯀꯨꯞ ꯑꯃꯠꯇ ꯂꯥꯞꯅꯤꯡꯗ꯭ꯔꯦ꯫ ꯍꯌꯦꯡ ꯏꯕꯥꯅꯤ ꯆꯦꯜꯂꯗꯣꯏꯗꯨꯗꯤ ꯑꯗꯨꯒꯤ ꯆꯣꯡꯕ ꯑꯣꯏꯔꯝꯒꯅꯤ꯫" "ꯈꯪꯗꯦ, ꯑꯗꯨꯒꯤꯔꯥ?" "ꯑꯗꯣ ꯌꯥꯏ, ꯊꯝꯂꯒꯦ, ꯑꯩ ꯇꯨꯝꯂꯒꯦꯕ꯫ ꯍꯌꯦꯡ ꯊꯦꯡꯕꯨꯛ ꯇꯨꯝꯗ꯭ꯔꯁꯨ ꯌꯥꯅꯕ꯫" "ꯍꯣꯏꯅꯦ, ꯍꯣꯏꯅꯦ, ꯇꯨꯝꯃꯣꯀꯣ꯫" "ꯎꯝ, ꯒꯨꯗ ꯅꯥꯏꯠ꯫" "Good night." Phone ꯊꯝꯈ꯭ꯔꯕꯗ ꯄꯥꯔꯤ ꯃꯈꯨꯠꯇꯨꯅ ꯃꯊꯕꯥꯛꯇꯨꯗ ꯄꯥꯏꯖꯩ꯫ "ꯀꯔꯤꯒꯤꯅꯣ ꯉꯁꯤ ꯑꯩꯅ ꯑꯁꯨꯛ ꯌꯥꯝ ꯂꯩꯇꯥꯕ ꯉꯝꯗ꯭ꯔꯤꯕ? ꯀꯩꯒꯤꯅꯣ ꯃꯁꯤꯕꯣ? ꯆꯅꯨꯅ ꯏꯅꯥꯛꯇ ꯂꯥꯛꯀꯅꯤ ꯍꯥꯏꯕꯒꯤꯔꯥ? ꯎꯍꯨꯝ, ꯅꯠꯇꯦ꯫ ꯑꯗꯨꯕꯨ ꯀꯔꯤꯒꯤ?" ꯎꯄꯥꯜ ꯋꯥꯄꯥꯜ ꯇꯥꯅ ꯊꯜꯂꯕ ꯎꯃꯪꯅꯤ꯫ ꯃꯐꯝꯗꯨ ꯄꯨꯝꯁꯣꯡ ꯁꯣꯡꯏ꯫ ꯄꯥꯔꯤ ꯃꯁꯥꯗꯨ ꯋꯥꯅ, "ꯏꯁꯤꯡ, ꯏꯁꯤꯡ!" ꯍꯧꯒꯠꯇꯨꯅ ꯆꯠꯄ ꯐꯥꯎ ꯉꯝꯖꯗꯦ꯫ ꯍꯧꯔꯤꯕ ꯎꯄꯥꯜ ꯋꯥꯄꯥꯜꯁꯤꯡꯗꯨꯅ ꯆꯩꯁꯨ ꯑꯣꯏꯗꯨꯅ ꯋꯥꯅ ꯎꯃꯪꯗꯨꯗꯒꯤ ꯊꯣꯛꯂꯛꯏ꯫ ꯂꯥꯞꯇꯛꯅ ꯇꯨꯔꯦꯜ ꯑꯃ ꯏꯁꯤꯡ ꯆꯦꯟꯗꯨꯅ ꯂꯩꯕꯗꯨ ꯎꯔꯕꯗ ꯃꯇꯤꯟꯗꯨ ꯌꯣꯠꯊꯅ, "ꯂꯩ, ꯂꯩ, ꯏꯁꯤꯡ, ꯏꯁꯤꯡ!" ꯃꯐꯝꯗꯨꯕꯨ ꯌꯧꯅꯕ ꯌꯥꯝ ꯀꯟꯅ ꯋꯥꯅ ꯁꯤꯠ ꯁꯤꯠꯇꯨꯅ ꯂꯥꯛꯏ꯫ ꯃꯁꯥꯗꯨ ꯆꯦꯟꯌꯥ ꯇꯥꯅ ꯊꯜꯂꯕꯗ ꯄꯥꯛꯅ ꯌꯧꯕ ꯉꯝꯗꯦ꯫ "ꯏꯃꯥ! ꯏꯃꯥ!" ꯋꯥꯅ ꯃꯐꯝꯗꯣ ꯌꯧꯁꯤꯜꯂꯛꯑꯕꯗ ꯏꯁꯤꯡꯗꯣ ꯂꯥꯝꯅꯕ ꯍꯣꯠꯅꯩ꯫ ꯏꯁꯤꯡꯒꯤ ꯏꯃꯥꯏꯗꯨꯗ ꯃꯃꯤ ꯑꯃ ꯇꯥꯔꯛꯈꯤ꯫ ꯃꯃꯤꯗꯨ ꯎꯔꯕꯗ ꯃꯁꯥꯗꯣ ꯁ꯭ꯋꯥꯏ ꯂꯥꯎꯏ꯫ "ꯆꯅꯨ!" ꯆꯅꯨ ꯃꯁꯥꯗꯣ ꯏꯍꯤꯡ ꯅꯥꯍꯤꯡ ꯁꯥꯕ ꯃꯈꯩ ꯅꯤꯡꯉꯝꯗ ꯂꯦꯞꯇꯨꯅ ꯂꯩꯔꯝꯃꯤ꯫ ꯄꯥꯔꯤ ꯋꯥꯅ ꯇꯨꯡ ꯍꯟꯗꯨꯅ ꯌꯦꯡꯂꯛꯏ, ꯑꯗꯨꯕꯨ ꯇꯨꯡꯗ ꯀꯅꯥꯁꯨ ꯂꯩꯔꯝꯗꯦ꯫ ꯇꯅꯤꯛꯂꯕ ꯈꯣꯟꯖꯦꯜ ꯑꯃꯅ, "ꯌꯥꯏ!" ꯄꯥꯔꯤ ꯈꯣꯟꯖꯦꯜꯗꯨꯒꯤ ꯃꯥꯏꯀꯩꯗꯨ ꯊꯤꯗꯨꯅ ꯃꯃꯥꯏ ꯂꯩꯊꯣꯔꯛꯏ꯫ ꯎꯔꯦ, ꯇꯨꯔꯦꯜꯗꯨꯗ ꯇꯥꯡꯖꯐꯝ ꯑꯣꯏꯔꯤꯕ ꯋꯥꯡꯂꯕ ꯊꯣꯡꯒꯜꯗꯨꯗ ꯅꯤꯡꯉꯝꯗꯅ ꯆꯠꯇꯨꯅ ꯂꯩꯔꯤꯕꯗꯣ꯫ "ꯆꯅꯨ, ꯑꯗꯨꯗ ꯀꯩꯗꯧꯔꯤꯕꯅꯣ? ꯂꯥꯛꯑꯣ, ꯁꯤꯗ ꯂꯥꯛꯑꯣ, ꯏꯌꯥꯏꯒꯤ ꯅꯥꯛꯇ ꯂꯥꯛꯑꯣ꯫" ꯆꯅꯨꯗꯣ ꯏꯍꯤꯡ ꯅꯥꯍꯤꯡ ꯁꯥꯔꯕ ꯁꯛꯇꯝꯗꯣ ꯑꯣꯟꯁꯤꯜꯂꯛꯏ꯫ "ꯏꯌꯥꯏ, ꯍꯧꯖꯤꯛꯇꯤ ꯃꯇꯝꯗꯣ ꯍꯦꯜꯂꯦ꯫" "ꯀꯩꯅꯣ ꯅꯪꯅ ꯑꯣꯏꯔꯤꯕ ꯁꯛꯇꯝꯗꯨꯕꯣ? ꯀꯅꯥꯅ ꯅꯪꯕꯨ ꯂꯥꯛꯆ ꯈꯨꯗꯨꯝ ꯆꯜꯂꯤꯕꯅꯣ? ꯂꯥꯛꯑꯣ, ꯑꯩꯒꯤ ꯅꯥꯛꯇ ꯂꯥꯛꯑꯣ꯫" ꯆꯅꯨ ꯃꯄꯤ ꯁꯤꯟꯊ ꯃꯉꯛꯇꯃꯛ ꯍꯥꯏꯔꯛꯏ꯫ "ꯏꯌꯥꯏꯒꯤ ꯅꯥꯛꯇ ꯑꯃꯨꯛꯇ ꯂꯥꯛꯑꯣ꯫ ꯂꯥꯛꯑꯣ, ꯑꯩ ꯋꯥꯔꯦ ꯆꯅꯨ, ꯂꯥꯛꯑꯣ꯫" "ꯏꯌꯥꯏ, ꯑꯩꯒꯤ ꯊꯋꯥꯏꯁꯤꯅ ꯏꯌꯥꯏꯗꯒꯤ ꯃꯃꯤ ꯑꯣꯏꯅ ꯂꯩꯔꯒꯅꯤ꯫ ꯏꯌꯥꯏ, ꯑꯩ ꯌꯥꯝ ꯋꯥꯔꯦ꯫ ꯑꯩꯒꯤ ꯃꯤꯠ ꯑꯅꯤꯁꯦ ꯎꯏꯁꯤꯟꯅꯤꯡꯂꯦ꯫" "ꯌꯥꯔꯣꯏ꯫ ꯀꯩꯅꯣ ꯅꯪꯅ ꯍꯥꯏꯔꯤ ꯃꯌꯥꯝꯗꯨꯕꯣ? ꯌꯥꯔꯣꯏ꯫ ꯂꯥꯛꯑꯣ꯫" "ꯏꯌꯥꯏ, ꯑꯩ ꯌꯥꯝ ꯋꯥꯔꯦ꯫" ꯄꯥꯔꯤꯕꯨ ꯅꯨꯡꯁꯤꯅ ꯌꯦꯡꯂꯝꯂꯒ ꯊꯣꯡ ꯃꯄꯥꯟꯗꯨꯗ ꯂꯦꯞꯇꯨꯅ ꯌꯦꯡꯂꯛꯏ꯫ ꯄꯥꯔꯤ ꯄꯥꯈꯠꯅ, "ꯆꯅꯨ, ꯀꯩꯅꯣ ꯇꯧꯔꯤꯗꯨꯕꯣ? ꯈꯣꯡꯐꯝꯗꯣ ꯍꯟꯗꯣꯛꯑꯣ꯫ ꯆꯅꯨ, ꯍꯟꯗꯣꯛꯑꯣ ꯈꯣꯡꯐꯝꯗꯣ꯫" ꯆꯅꯨ ꯃꯄꯤ ꯁꯤꯟꯊ ꯄꯥꯔꯤꯕꯨ ꯅꯨꯡꯁꯤꯅ ꯌꯦꯡꯂꯝꯂꯒ ꯇꯨꯔꯦꯜꯗꯨꯗ ꯆꯣꯡꯊꯈꯤ꯫ "ꯆꯅꯨ!" ꯇꯥꯏꯕꯪ ꯐꯥꯡꯅ ꯂꯥꯎꯔꯛꯏ꯫ ꯄꯥꯔꯤ ꯃꯪꯅꯤ ꯍꯥꯏꯕ ꯀꯥꯎꯕ ꯃꯈꯩ ꯊꯣꯡꯗꯣ ꯍꯥꯡꯗꯣꯛꯏ, ꯑꯗꯨꯕꯨ ꯒ꯭ꯌꯥꯟ ꯇꯥꯔꯛꯂꯕꯗ ꯏꯁꯤꯡꯗꯣ ꯂꯥꯝꯗꯨꯅ ꯊꯛꯏ꯫ ꯃꯁꯥꯗ ꯀꯥꯡꯂꯤꯕ ꯍꯨꯃꯥꯡꯁꯤꯡꯗꯣ ꯇꯩꯊꯣꯛꯇꯨꯅ, "ꯑꯁ, ꯀꯔꯤ ꯃꯪꯅꯣ ꯍꯧꯖꯤꯛꯀꯤꯗꯨꯕꯣ? ꯆꯅꯨꯗꯨꯕꯨ ꯇꯨꯝꯈ꯭ꯔꯕ ꯖꯥꯠꯂꯥ? ꯃꯁꯥꯒ ꯅꯨꯡꯉꯥꯏꯇꯕ ꯖꯥꯠꯂꯣ?" ꯑꯁꯨꯝ ꯇꯧꯅ ꯑꯍꯤꯡꯗꯨꯃ ꯇꯨꯝꯊꯕ ꯉꯝꯈꯤꯗꯦ꯫ ꯅꯣꯡꯉꯥꯜꯂꯕꯗ ꯄꯥꯔꯤ ꯆꯅꯨꯗ ꯀꯣꯜ ꯇꯧꯔꯛꯏ꯫ ꯆꯅꯨꯗꯣ ꯍꯀꯥꯝ ꯋꯥ ꯋꯥ ꯆꯟꯗꯨꯅ, "ꯍꯜꯂꯣ, ꯒꯨꯗ ꯃꯣꯔꯅꯤꯡ, ꯌꯥꯏ꯫" "ꯉꯥꯏꯈꯣ, ꯅꯪ ꯅꯁꯥ ꯉꯝꯗꯕ꯭ꯔꯣ?" "ꯑꯩꯕꯨꯔꯣ? ꯑꯩ ꯀꯩꯝ ꯇꯧꯗꯤꯌꯦ꯫ ꯀꯩꯅꯣ ꯄꯥꯈꯠꯂꯤꯔꯣ, ꯌꯥꯏ?" "ꯀꯩꯁꯨ ꯇꯧꯗꯦꯗ, ꯀꯩꯝ ꯄꯥꯈꯠꯇꯦ꯫" "ꯑꯗꯨꯗꯤ ꯊꯝꯃꯒꯦ꯫ ꯃꯤꯀꯨꯞ ꯐꯥꯗ꯭ꯔꯤꯕ, ꯃꯤꯅꯤꯠ 5ꯇꯪꯒ ꯇꯨꯝꯈꯤꯒꯦ꯫" "ꯊꯝꯃꯦ꯫" ꯄꯥꯔꯤ ꯃꯁꯥꯗꯣ ꯋꯥꯅ ꯐꯥꯊꯖꯩ꯫ ꯀꯩꯅꯣ, ꯉꯁꯤꯁꯤꯅ ꯑꯁꯨꯛ ꯌꯥꯝ ꯈꯣꯏꯔꯥꯡ ꯈꯣꯏꯁꯥꯎꯅꯔꯤꯕ, ꯂꯥꯛꯇꯛꯅꯔꯤꯕꯁꯤꯕꯣ? ꯅꯨꯡꯊꯤꯜꯒꯤ ꯃꯇꯝ ꯌꯧꯔꯛꯂꯦ꯫ ꯆꯅꯨ ꯏꯔꯨꯖ ꯃꯥꯏꯊꯖ ꯀꯦꯕ ꯍꯧꯔꯤ꯫ ꯃꯆꯥꯒꯤ ꯃꯇꯧꯗꯨ ꯎꯕꯗ ꯃꯃꯥ ꯃꯄꯥ ꯑꯅꯤꯗꯣ ꯇꯨꯃꯤꯟꯅ ꯅꯣꯛꯆꯩ꯫ ꯆꯅꯨ ꯃꯃꯥꯒꯤ ꯃꯃꯥꯡꯗ ꯂꯦꯞꯄꯒ, "ꯃꯃꯥ, ꯌꯥꯔꯕ꯭ꯔꯥ?" "ꯌꯥꯔꯦ, ꯌꯥꯔꯦ꯫" ꯇꯟꯖꯥꯗꯨꯗ ꯃꯦꯁꯦꯖ ꯑꯃ ꯂꯥꯛꯏ꯫ "ꯃꯃꯥ, ꯏꯌꯥꯏꯅ ꯉꯥꯏ ꯂꯩꯔꯦ ꯍꯥꯏꯌꯦ, ꯆꯠꯂꯨꯈꯤꯒꯦꯀꯣ꯫" ꯋꯥ ꯉꯥꯡꯕꯒ ꯅꯪꯍꯧꯗꯦ, ꯆꯦꯟꯊꯣꯛꯈꯤꯕꯅ ꯍꯥꯜꯂꯤ꯫ "ꯆꯅꯨ, ꯉꯥꯏꯈꯨꯋꯣ, ꯃꯅꯝ꯫" ꯃꯃꯥꯒꯤ ꯋꯥꯕꯨ ꯂꯣꯏꯗ꯭ꯔꯤꯉꯩꯗ, "ꯕꯕꯥꯏ, ꯃꯃꯥ!" ꯍꯔꯥꯎꯅ ꯆꯦꯟꯊꯣꯛꯈꯤ꯫ ꯆꯅꯨꯅ ꯍꯦꯛ ꯊꯣꯛꯈꯤꯕꯒ ꯃꯥꯡꯒꯣꯜꯗꯨꯗ ꯍꯧꯗꯣꯡ ꯑꯃꯨꯕ ꯑꯃ ꯏꯃꯨꯡꯗ ꯈꯣꯡꯖꯤꯜꯂꯝꯗꯨꯅ ꯆꯦꯟꯈꯤ꯫ ꯆꯅꯨꯁꯨ ꯒꯦꯠꯇꯒꯤ ꯃꯈꯣꯡꯗꯣ ꯀꯥꯟꯊꯣꯔꯛꯄꯒ ꯃꯥꯡꯗ ꯂꯩꯔꯝꯂꯤꯕ ꯚꯦꯟꯗꯨꯗ ꯀꯥꯈꯠꯆꯈꯤ꯫ ꯆꯅꯨꯁꯨ ꯒꯦꯠꯇꯒꯤ ꯃꯈꯣꯡꯗꯣ ꯀꯥꯟꯊꯣꯔꯛꯄꯒ ꯃꯥꯡꯗ ꯂꯩꯔꯝꯂꯤꯕ ꯚꯦꯟ ꯑꯗꯨꯗ ꯀꯥꯈꯠꯆꯈꯤ꯫ ꯄꯥꯔꯤ ꯐꯝꯂꯝꯕꯗꯒꯤ ꯃꯁꯥꯗꯨ ꯇꯧꯐꯝ ꯈꯪꯗ ꯐꯨꯛ ꯍꯧꯒꯠꯆꯩ꯫ "ꯀꯩꯅꯣ ꯑꯩꯅ ꯃꯔꯝ ꯈꯪꯗ ꯑꯁꯨꯛ ꯃꯤꯄꯥꯏꯔꯤꯁꯤꯅ? ꯉꯔꯥꯡꯗꯒꯤꯅꯤ, ꯀꯔꯤ ꯇꯧꯕ ꯌꯥꯎꯔꯖꯥꯠꯅꯣ?" ꯁꯣꯝꯗꯁꯨ ꯃꯥꯡꯂꯦ ꯃꯈꯨꯠꯅ ꯄꯥꯏꯔꯝꯕ ꯏꯁꯤꯡ ꯒ꯭ꯂꯥꯁꯇꯣ ꯂꯩꯃꯥꯏꯗ ꯇꯥꯗꯨꯅ ꯃꯆꯣꯏ ꯃꯆꯣꯏ ꯇꯥꯈꯤ꯫ ꯇꯧꯔꯤꯕ ꯃꯇꯧ ꯑꯗꯨ ꯎꯕꯗ ꯃꯥꯡꯂꯦ ꯉꯛꯅ ꯌꯦꯡꯂꯝꯕꯗꯒꯤ ꯃꯤꯍꯨꯟ ꯁꯤꯖꯗ ꯃꯁꯥꯗꯨ ꯍꯨꯃꯥꯡ ꯑꯅꯞꯄꯤ ꯀꯥꯡꯂꯦ꯫ "ꯀꯔꯤꯅꯣꯅꯦ ꯏꯁꯥꯁꯤꯅ ꯄꯥꯗ ꯀꯥꯞꯄꯛꯀꯜꯂꯤꯕꯁꯤꯕꯣ? ꯑꯩꯕꯨ ꯆꯅꯨꯗ ꯀꯣꯜ ꯇꯧꯁꯤꯔꯅꯦ?" ꯃꯁꯥꯗꯣ ꯆꯃꯝꯅꯅ ꯐꯝꯊꯈꯤ꯫ ꯐ꯭ꯂꯥꯁꯕꯦꯛ ꯑꯦꯟ꯫ ꯂꯩꯁꯥ ꯉꯛꯅ, "ꯑꯗꯨꯗꯤ ꯄꯥꯔꯤꯅ ꯀꯗꯥꯏ? ꯃꯈꯥꯗꯤ ꯀꯔꯤ ꯊꯣꯛꯈꯤꯒꯦ?" ꯆꯅꯨ ꯃꯄꯤꯗꯃꯛ ꯁꯤꯟꯊꯗꯨꯅ ꯇꯨꯃꯤꯟ ꯂꯩ꯫ "ꯆꯅꯨ, ꯍꯥꯏꯌꯨ, ꯃꯈꯥ ꯀꯝꯗꯧꯈ꯭ꯔꯒꯦ? ꯀꯔꯤꯒꯤꯅꯣ ꯅꯪꯅ ꯇꯨꯃꯤꯟ ꯂꯩꯔꯤꯗꯨꯕꯣ?" "ꯃꯗꯨꯗꯤ ꯑꯩꯅ ꯈꯪꯕ ꯉꯝꯗ꯭ꯔꯤꯕ꯫ ꯑꯩꯒꯤ ꯐꯤꯕꯝ ꯀꯅꯥꯅ ꯑꯣꯏꯍꯟꯕꯅꯣ? ꯀꯔꯤꯒꯤꯗꯃꯛ ꯑꯩꯕꯨ ꯍꯥꯠꯄꯤꯕꯅꯣ? ꯃꯗꯨꯅꯦ ꯑꯩꯅ ꯈꯪꯅꯤꯡꯂꯤꯕ꯭ꯔꯥ?" "ꯑꯗꯨꯒ ꯅꯪꯅ ꯏꯌꯥꯏꯕꯨ ꯀꯜꯂꯣ ꯍꯥꯏꯔꯤꯗꯨꯅ ꯀꯔꯤꯅꯣ? ꯅꯪꯒꯤ ꯃꯃꯥ ꯕꯕꯥꯅ ꯀꯩꯗꯧꯈ꯭ꯔꯒꯦ?" "ꯂꯩꯁꯥ, ꯅꯨꯃꯤꯠꯇꯨꯅ ꯑꯩꯒꯤ ꯄꯨꯟꯁꯤ ꯄꯨꯝꯑꯣꯟ ꯑꯣꯜꯍꯟꯈ꯭ꯔꯦ꯫ ꯑꯩ ꯅꯤꯡꯁꯤꯡꯕꯁꯨ ꯄꯥꯝꯗꯦ꯫" ꯅꯤꯡꯉꯝꯗ ꯄꯤꯔꯥꯡ ꯁꯤꯟꯊꯖꯗꯨꯅ, "ꯆꯅꯨ꯫" ꯆꯅꯨ ꯃꯁꯥꯗꯣ ꯍꯥꯏꯐꯦꯠ ꯇꯥꯁꯤꯟꯖꯩ꯫ ꯅꯤꯡꯁꯤꯡꯂꯛꯏ꯫ ꯑꯍꯤꯡ ꯅꯣꯡꯌꯥꯏꯒꯤ ꯃꯇꯝꯅꯤ꯫ ꯎꯃꯪꯂꯛꯇꯨꯗ ꯅꯣꯡꯁꯨ ꯐꯨꯗꯤ ꯊꯤꯠꯄ ꯃꯈꯩ ꯀꯟꯅ ꯆꯨꯊꯔꯛꯏ꯫ ꯅꯣꯡꯂꯤꯛꯇꯨꯅ ꯆꯅꯨ ꯃꯃꯤꯠꯇꯣ ꯇꯞꯅ ꯄꯥꯡꯂꯛꯏ꯫ "ꯏꯃꯥ!" ꯃꯁꯥꯗꯣ ꯄꯨꯝꯊꯤꯟ ꯊꯤꯟꯗꯣꯛꯇꯨꯅ ꯋꯥꯅ ꯍꯧꯒꯠꯂꯛꯏ꯫ "ꯏꯌꯥꯏ! ꯏꯌꯥꯏ!" ꯄꯥꯔꯤꯕꯨ ꯀꯧꯖꯔꯛꯇꯨꯅ ꯃꯃꯤꯠꯇꯣ ꯄꯥꯡꯂꯛꯏ꯫ ꯑꯗꯨꯕꯨ ꯑꯀꯣꯏꯕꯒꯤ ꯐꯤꯕꯝ ꯎꯔꯕꯗ ꯃꯁꯥꯗꯨ ꯁ꯭ꯋꯥꯏ ꯂꯥꯎꯏ꯫ "ꯏꯃꯥ! ꯃꯃꯥ! ꯄꯄꯥ!" ꯃꯐꯝꯗꯣ ꯄꯨꯝꯃꯝ ꯃꯝꯃꯤ꯫ ꯅꯣꯡꯒꯤ ꯑꯈꯛ ꯑꯔꯥꯎꯗꯨꯅ ꯑꯃꯨꯛ ꯉꯥꯜꯂꯛꯄ ꯃꯇꯝꯗꯗꯤ ꯃꯐꯝꯗꯨ ꯎꯔꯕꯗ ꯍꯦꯟꯅ ꯀꯤꯖꯕ ꯐꯥꯎꯗꯨꯅ ꯃꯃꯤꯠꯇꯨ ꯎꯏꯁꯤꯟꯖꯩ꯫ "ꯀꯔꯤꯅꯣ? ꯑꯩꯅ ꯂꯩꯔꯤꯁꯦ ꯀꯗꯥꯏꯗꯅꯣ? ꯏꯌꯥꯏ! ꯃꯥ! ꯃꯥ! ꯑꯩ ꯌꯥꯝ ꯀꯤ! ꯀꯥꯏꯗꯅꯣ ꯑꯩꯅ ꯂꯩꯔꯤꯁꯤꯕꯣ? ꯃꯥ! ꯃꯃꯥ!" ꯐꯨꯛ ꯍꯧꯒꯠꯇꯨꯅ ꯃꯈꯣꯡꯗ ꯊꯥꯡꯒꯦ ꯇꯧꯕꯗ ꯀꯔꯤꯒꯨꯝꯕ ꯄꯣꯠꯁꯛ ꯑꯃꯗ ꯄꯟꯗꯨꯅ ꯃꯁꯥꯗꯨ ꯐꯝꯊꯔꯛꯏ꯫ ꯃꯁꯥꯗꯨ ꯉꯛꯄ ꯐꯥꯎꯅ ꯃꯐꯝꯗꯨꯕꯨ ꯃꯨꯟꯅ ꯌꯦꯡꯗꯨꯅ ꯂꯩ꯫ ꯍꯟꯗꯛꯃꯨꯛꯀꯤ ꯅꯣꯡꯈꯥꯛꯇ ꯎꯔꯦ ꯃꯁꯥꯒꯤ ꯊꯋꯥꯏ ꯌꯥꯎꯗ꯭ꯔꯕ ꯍꯛꯆꯥꯡ ꯑꯗꯣ ꯃꯄꯤ ꯊꯣꯡꯗ ꯐꯤꯕꯝ ꯊꯤꯅ ꯇꯥꯗꯨꯅ ꯂꯩꯔꯤꯕ꯫ ꯃꯗꯨ ꯎꯔꯕꯗ ꯆꯅꯨ ꯃꯃꯤꯠ ꯐꯥꯎ ꯀꯨꯞꯄ ꯉꯝꯈꯤꯗ꯭ꯔꯦ꯫ ꯋꯥ ꯂꯥꯡ ꯉꯥꯡꯗ ꯇꯨꯃꯤꯟ ꯌꯦꯡꯗꯨꯅ ꯂꯩꯈ꯭ꯔꯦ꯫ ꯉꯥꯏꯍꯥꯛꯀꯤ ꯃꯇꯨꯡ ꯉꯥꯟꯊꯣꯔꯛꯂꯕꯗ ꯎꯔꯦ, ꯀꯅꯥꯁꯨ ꯆꯪꯅꯗ꯭ꯔꯕ ꯎꯃꯪ ꯑꯃꯗꯅꯤ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨꯅ ꯇꯥꯗꯨꯅ ꯂꯩꯔꯝꯂꯤꯕꯗꯣ꯫ ꯆꯅꯨ ꯃꯨꯟꯅ ꯌꯦꯡꯂꯝꯕꯗꯒꯤ ꯑꯣꯛ ꯈꯣꯡꯅ ꯀꯞꯊꯣꯔꯛꯏ꯫ "ꯌꯥꯔꯣꯏꯌꯦ, ꯑꯩ ꯌꯥꯔꯣꯏꯌꯦ꯫ ꯃꯁꯦ ꯑꯩꯒꯤ ꯃꯪꯂꯥꯟꯅꯦ꯫ ꯑꯩ ꯃꯤꯀꯞ ꯊꯣꯛꯂꯛꯀꯅꯤꯌꯦ꯫ ꯌꯥꯔꯣꯏꯌꯦ꯫" ꯑꯉꯥꯎꯕꯤ ꯑꯃꯒꯨꯝ ꯃꯃꯤꯠꯇꯣ ꯑꯃꯨꯛ ꯎꯏꯁꯤꯟ ꯑꯃꯨꯛ ꯄꯥꯡ ꯇꯧꯗꯨꯅ ꯁꯥꯟꯅꯔꯤ꯫ ꯎꯄꯥꯏ ꯂꯩꯇ꯭ꯔ ꯃꯁꯥꯗꯣ ꯇꯥꯁꯤꯟꯗꯨꯅ ꯊꯃꯣꯏ ꯁꯣꯛꯅ ꯇꯦꯡꯊꯥꯔꯤ꯫ "ꯃꯥ! ꯃꯃꯥ! ꯃꯃꯥ! ꯄꯥ! ꯄꯄꯥ! ꯑꯩꯕꯨ ꯀꯟꯕꯤꯔꯣ ꯂꯥꯛꯑꯣ! ꯃꯃꯥ! ꯅꯆꯥꯕꯨ ꯑꯃꯨꯛꯇ ꯀꯟꯕꯤꯌꯣ! ꯑꯩ ꯍꯤꯡꯅꯤꯡꯂꯤꯌꯦ, ꯃꯃꯥ! ꯏꯌꯥꯏ! ꯏꯌꯥꯏ! ꯀꯔꯤꯅꯣ ꯑꯩꯅ ꯑꯣꯏꯔꯝꯂꯤꯕ ꯐꯤꯕꯝꯁꯤꯕꯣ? ꯏꯌꯥꯏ! ꯑꯩ ꯁꯤꯗ ꯂꯩꯌꯦ! ꯑꯩꯕꯨ ꯀꯟꯕꯤꯔꯣ ꯂꯥꯛꯑꯣ! ꯑꯩ ꯅꯪꯒ ꯀꯥꯏꯅꯕ ꯉꯝꯂꯣꯏꯌꯦ! ꯃꯥ! ꯃꯥ!" ꯑꯌꯨꯛꯅꯤ꯫ ꯐꯖꯅ ꯊꯦꯡꯖꯤꯜꯂꯛ ꯐꯥꯎꯕ ꯄꯥꯎꯏ ꯍꯟꯕ ꯑꯃꯠꯇ ꯂꯥꯛꯇ꯭ꯔꯕꯗ ꯃꯥꯡꯂꯦꯟ ꯃꯁꯥꯗꯣ ꯃꯤꯄꯥꯏꯕ ꯄꯨꯛꯆ ꯖꯣꯏ ꯃꯅꯥꯛꯇ ꯆꯪꯂꯛꯇꯨꯅ ꯐꯝꯃꯤ꯫ "ꯃꯣꯏꯕꯥ, ꯄꯨꯡꯁꯤꯕꯨ 9 ꯇꯥꯔꯛꯀꯗꯣꯔꯦ꯫ ꯍꯧꯖꯤꯛ ꯐꯥꯎꯕ ꯂꯥꯛꯇꯦꯅꯦ꯫" "ꯍꯣꯏꯅꯦ, ꯂꯥꯛꯄꯗꯤ ꯌꯥꯔꯦꯅꯦ꯫ ꯃꯇꯝꯁꯤꯒ ꯍꯥꯏꯔꯨꯔꯗꯤ ꯊꯦꯡꯂꯦꯅꯦ꯫ ꯅꯆꯥꯅꯨꯄꯤꯗꯨ ꯐꯣꯟ ꯑꯃꯨꯛꯇ ꯇꯧꯗꯅ꯫" "ꯃꯣꯏꯕꯥ, ꯉꯔꯥꯡꯗꯒꯤꯅꯦ ꯑꯩꯅ ꯃꯥꯕꯨ ꯐꯣꯟ ꯇꯧꯔꯤꯕꯁꯦ꯫ ꯍꯧꯖꯤꯛ ꯐꯥꯎꯕ ꯍꯟꯅ ꯇꯧꯔꯛꯄ ꯅꯠꯇꯤꯌꯦ꯫" "ꯑꯗꯣ ꯑꯝꯇꯪꯗꯤ ꯍꯪꯉꯨꯅꯦ꯫" ꯐꯣꯟꯗꯣ ꯆꯅꯨꯗ ꯇꯧꯖꯩ, ꯑꯗꯨꯕꯨ ꯄꯥꯏꯕ ꯀꯧꯕ ꯂꯩꯇꯦ꯫ "ꯃꯣꯏꯕꯥ, ꯄꯥꯏꯔꯛꯇꯦ ꯃꯤ꯫" "ꯉꯥꯏꯈꯣ, ꯉꯥꯏꯈꯣ, ꯅꯪ ꯄꯥꯔꯤꯒꯤ ꯅꯝꯕꯔꯒ ꯌꯥꯎꯕ꯭ꯔꯣ?" "ꯌꯥꯎꯗꯦ꯫ ꯃꯣꯏꯕꯥꯗꯗꯤ ꯌꯥꯎꯔꯤꯕ꯭ꯔꯣ?" "ꯌꯥꯎꯗꯦꯅꯦ꯫ ꯉꯥꯏꯈꯣꯁꯦ, ꯉꯥꯏꯍꯥꯛꯇꯪ ꯌꯦꯡꯁꯤ꯫ ꯃꯣꯏꯁꯨ ꯌꯥꯗꯕ ꯑꯃ ꯌꯥꯎꯔꯝꯂꯅꯤꯅꯦ꯫" ꯉꯥꯏꯍꯥꯛꯀ ꯁꯨꯝ ꯉꯥꯏꯔꯛꯄꯗꯒꯤ ꯃꯇꯝꯅ ꯌꯥꯔꯛꯇ꯭ꯔꯕꯗ ꯃꯥꯡꯂꯦ ꯄꯥꯈꯠꯅ ꯈꯣꯟꯖꯦꯜ ꯅꯤꯛꯅ, "ꯆꯅꯨ!" ꯃꯃꯥꯒꯤ ꯈꯣꯟꯖꯦꯜꯗꯨꯅ ꯆꯅꯨ ꯃꯃꯥꯒꯤ ꯅꯥꯛꯇ ꯂꯦꯞꯄꯛꯏ꯫ "ꯆꯅꯨ, ꯅꯪꯕꯨ ꯀꯗꯥꯏꯗ ꯂꯩꯕꯒꯦ? ꯃꯃꯥ ꯃꯤꯄꯥꯏꯕꯅ ꯌꯥꯔꯛꯇ꯭ꯔꯦ꯫ ꯆꯅꯨ!" "ꯃꯃꯥ, ꯑꯩ ꯁꯤꯗ ꯂꯩꯌꯦ꯫ ꯌꯦꯡꯂꯛꯑꯣ ꯃꯃꯥ, ꯑꯩ ꯁꯤꯗ ꯂꯩꯌꯦ꯫" ꯆꯅꯨꯅ ꯍꯥꯏꯔꯤꯕꯗꯣ ꯀꯅꯥꯅꯁꯨ ꯇꯥꯔꯝꯗꯦ, ꯎꯔꯝꯗꯦ꯫ ꯖꯣꯏꯅ, "ꯃꯥꯡꯂꯦ, ꯑꯃꯨꯛꯇ ꯉꯥꯏꯈꯣꯅꯦ, ꯑꯩ ꯑꯝꯇ ꯍꯪꯅꯒꯦꯁꯦ꯫ ꯑꯦ, ꯉꯥꯏꯈꯣ, ꯇꯤꯅꯥꯒꯤ ꯅꯝꯕꯔ ꯌꯥꯎꯕꯅꯤꯅꯦ꯫" ꯖꯣꯏ ꯇꯤꯅꯥꯗ ꯀꯣꯜ ꯇꯧꯏ꯫ "ꯍꯜꯂꯣ, ꯕꯕꯥ, ꯀꯩ ꯍꯥꯏꯒꯦ?" "ꯇꯤꯅꯥ, ꯅꯪ ꯆꯅꯨꯒ ꯄꯥꯎ ꯐꯥꯎꯅꯕ꯭ꯔꯣ?" "ꯉꯔꯥꯡꯗꯤ ꯐꯥꯎꯅꯩꯌꯦ ꯕꯕꯥ꯫" "ꯅꯪꯉꯣꯟꯗ ꯄꯥꯔꯤꯒꯤ ꯅꯝꯕꯔꯒ ꯂꯩꯕ꯭ꯔꯣ?" "ꯂꯩꯕꯅꯦ ꯕꯕꯥ, ꯄꯤꯔꯛꯀꯦ꯫" ꯄꯥꯔꯤꯒꯤ ꯅꯝꯕꯔꯗꯨ ꯂꯧꯗꯨꯅ ꯀꯣꯜ ꯇꯧꯏ, ꯑꯗꯨꯕꯨ ꯄꯥꯏꯈꯠꯂꯛꯇꯦ꯫ ꯄꯥꯔꯤꯁꯨ ꯐꯣꯟ ꯄꯥꯏꯈꯠꯂꯛꯇꯦꯅꯦ꯫ ꯃꯥꯡꯂꯦ ꯈꯥꯡꯕ ꯉꯝꯗ ꯀꯞꯆꯔꯛꯏ꯫ "ꯃꯣꯏꯕꯥ, ꯉꯔꯥꯡꯗꯒꯤ ꯑꯩꯗꯤ ꯍꯥꯏꯖꯕꯅꯤ, ꯏꯁꯥꯁꯦ ꯃꯤꯄꯥꯏꯕ ꯄꯣꯛꯑꯦ ꯍꯥꯏꯗꯅ꯫ ꯀꯗꯥꯏꯗꯅꯣ ꯑꯩꯒꯤ ꯏꯆꯥꯗꯣ? ꯀꯗꯥꯏꯅꯣ ꯑꯩꯒꯤ ꯆꯅꯨꯄꯤꯌꯣ?" ꯆꯅꯨꯁꯨ ꯃꯃꯥ ꯃꯄꯥꯒꯤ ꯃꯇꯧꯗꯨ ꯎꯔꯒ ꯅꯤꯡꯉꯝꯗ ꯀꯞꯆꯩ꯫ "ꯃꯃꯥ, ꯕꯕꯥ, ꯑꯩꯗꯤ ꯅꯈꯣꯏꯅ ꯎꯕ ꯐꯪꯗ꯭ꯔꯦꯀꯣ꯫ ꯑꯩꯕꯨ ꯋꯥꯔꯧꯅꯨ ꯃꯃꯥ꯫ ꯑꯩ ꯅꯈꯣꯏꯒꯤ ꯃꯥꯡꯗ ꯑꯃꯨꯛ ꯍꯟꯅ ꯂꯦꯞꯄ ꯐꯪꯂꯔꯣꯏ꯫" ꯃꯃꯤꯠ ꯑꯅꯤꯗꯣ ꯆꯦꯖꯦꯠ ꯎꯏꯁꯤꯟꯅꯗꯨꯅ ꯀꯞꯆꯩ꯫ "ꯃꯃꯥ, ꯃꯃꯥ!" ꯃꯥꯡꯂꯦꯁꯨ ꯃꯄꯨꯔꯣꯏꯕꯒꯤ ꯃꯈꯨꯠꯇꯣ ꯄꯥꯏꯖꯔꯒ, "ꯃꯣꯏꯕꯥ, ꯂꯥꯛꯑꯣ, ꯄꯥꯔꯤ ꯍꯣꯏꯗ ꯑꯃꯨꯛꯇ ꯆꯠꯇꯨꯅ ꯍꯪꯂꯨꯁꯤ ꯂꯥꯛꯑꯣ꯫ ꯃꯤ ꯃꯃꯥꯡꯗꯨꯗ ꯐꯖꯒꯗ꯭ꯔꯅꯦ?" "ꯁꯤꯗꯕꯨ ꯀꯔꯤ ꯐꯖꯕ ꯐꯖꯗꯕꯅꯣ? ꯃꯥꯅ ꯏꯆꯥꯗꯣ ꯀꯥꯎꯊꯣꯛꯈꯤꯕꯅꯤ꯫ ꯃꯉꯣꯟꯗ ꯅꯠꯇꯅ ꯀꯅꯥꯗꯅꯣ ꯑꯩꯈꯣꯏꯅ ꯍꯪꯂꯨꯗꯣꯔꯤꯕꯁꯦ? ꯂꯥꯛꯑꯣ ꯍꯥꯏꯕꯅꯦ꯫" "ꯐꯔꯦ, ꯐꯔꯦ, ꯅꯪ ꯂꯩꯔꯝꯃꯣ, ꯑꯩ ꯍꯪꯂꯨꯒꯦ꯫" "ꯃꯐꯝꯁꯤꯗ ꯑꯁꯤꯕꯤ ꯑꯃꯒꯨꯝ ꯂꯩꯍꯧꯕ ꯉꯝꯂꯣꯏ꯫ ꯑꯩꯁꯨ ꯌꯥꯎꯒꯅꯤ꯫" "ꯅꯪꯁꯤꯗꯤ, ꯂꯥꯛꯑꯣ, ꯂꯥꯛꯑꯣ, ꯆꯠꯂꯁꯤ꯫" ꯉꯥꯏꯍꯥꯛꯀꯤ ꯃꯇꯨꯡ ꯃꯈꯣꯏꯁꯨ ꯄꯥꯔꯤ ꯍꯣꯏꯗ ꯌꯧꯔꯗꯨꯅ ꯆꯪꯂꯛꯏ꯫ ꯖꯣꯏ ꯃꯥꯡꯒꯣꯜ ꯀꯥꯔꯛꯇꯨꯅ, "ꯄꯥꯔꯤ! ꯄꯥꯔꯤ!" ꯃꯥꯡꯂꯦ ꯉꯥꯏꯉꯝꯗ ꯏꯃꯨꯡꯗ ꯆꯦꯟꯁꯤꯜꯂꯛꯏ꯫ "ꯄꯥꯔꯤ! ꯄꯥꯔꯤ!" ꯍꯩ, ꯉꯥꯏꯈꯣꯅꯦ ꯅꯪꯕꯣ꯫" ꯃꯥꯁꯨ ꯆꯪꯂꯛꯏ, ꯑꯗꯨꯕꯨ ꯏꯃꯨꯡꯗꯨꯗ ꯃꯤꯑꯣꯏ ꯑꯃꯠꯇ ꯂꯩꯔꯝꯗꯦ꯫ ꯇꯧꯔꯤꯕ ꯃꯇꯧꯗꯨꯗ ꯆꯅꯨꯁꯨ ꯑꯉꯛꯄ ꯄꯣꯛꯏ꯫ ꯃꯥꯡꯂꯦ ꯈꯣꯟꯖꯦꯜ ꯅꯤꯛꯅ, "ꯃꯣꯏꯕꯥ, ꯀꯗꯥꯏꯗꯅꯣ? ꯄꯥꯔꯤ ꯀꯗꯥꯏꯅꯣ? ꯑꯩꯒꯤ ꯏꯆꯥꯗꯤ?" "ꯂꯥꯎ, ꯃꯄꯥꯟꯗ ꯑꯃꯨꯛꯇ ꯍꯪꯂꯨꯁꯤ꯫" ꯃꯄꯥꯟꯗ ꯊꯣꯛꯂꯛꯄ ꯃꯇꯝꯗꯗꯤ ꯑꯍꯟ ꯑꯃ ꯍꯥꯊꯨ ꯍꯥꯊꯨ ꯆꯪꯂꯛꯏ꯫ ꯖꯣꯏꯁꯨ ꯆꯪꯁꯤꯟꯗꯨꯅ, "ꯏꯃꯨꯡꯁꯤꯒꯤ ꯃꯤꯑꯣꯏꯁꯤꯡꯕꯨ ꯈꯪꯕꯤꯕ꯭ꯔꯣ ꯏꯅꯦ?" "ꯏꯕꯨꯡꯉꯣꯅ ꯀꯅꯥ? ꯑꯩꯅ ꯁꯥꯒꯩꯁꯤꯒꯤ ꯑꯍꯟꯅꯤ, ꯈꯪꯉꯤꯅꯦ꯫" "ꯄꯥꯔꯤ ꯃꯃꯥ ꯃꯆꯥꯕꯨ ꯀꯗꯥꯏꯗ ꯂꯩꯈꯤꯕꯒꯦ?" ꯑꯍꯟꯗꯣ ꯅꯨꯡꯉꯥꯏꯇꯅ, "ꯄꯥꯔꯤꯗꯣ ꯑꯦꯛꯁꯤꯗꯦꯟ ꯊꯣꯛꯇꯅ ꯍꯣꯁꯄꯤꯇꯥꯜꯗꯒꯤ ꯀꯨꯝꯂꯛꯇ꯭ꯔꯤ꯫ ꯃꯃꯥꯁꯨ ꯂꯩꯈꯤꯕꯅꯤ꯫" ꯆꯅꯨꯁꯨ ꯉꯛꯅ ꯑꯍꯟꯗꯨꯗ ꯌꯦꯡꯂꯛꯏ꯫ ꯃꯥꯡꯂꯦ ꯃꯁꯥꯗꯣ ꯁ꯭ꯋꯥꯏ ꯂꯥꯎꯏ꯫ "ꯍꯥ? ꯀꯔꯤ? ꯑꯦꯛꯁꯤꯗꯦꯟ? ꯃꯣꯏꯕꯥ, ꯃꯣꯏꯕꯥ, ꯂꯥꯎ, ꯆꯠꯁꯤ!" ꯑꯍꯟꯗꯨꯗ ꯍꯣꯁꯄꯤꯇꯥꯜꯗꯣ ꯍꯪꯗꯨꯅ ꯊꯨꯅꯃꯛ ꯍꯣꯁꯄꯤꯇꯥꯜ ꯇꯝꯅ ꯒꯥꯔꯤꯗ ꯊꯧꯈꯤ꯫ ꯖꯣꯏ ꯍꯣꯏ ꯍꯣꯁꯄꯤꯇꯥꯜ ꯌꯧꯔꯛꯄꯗ ꯄꯥꯔꯤꯒꯤ ꯂꯩꯐꯝ ꯍꯪꯗꯨꯅ ꯆꯪꯉꯛꯏ꯫ ꯃꯦꯝꯊꯣꯏꯁꯨ ꯃꯆꯥꯒꯤ ꯃꯇꯧꯗꯣ ꯌꯦꯡꯕ ꯉꯝꯗ ꯐꯛꯂꯥꯡꯗ ꯉꯥꯊꯖꯗꯨꯅ ꯍꯤꯛ ꯍꯤꯛ ꯀꯞꯆꯔꯤ꯫ "ꯄꯥꯔꯤ, ꯍꯧꯒꯠꯂꯨ꯫ ꯃꯃꯥꯕꯨ ꯀꯔꯤ ꯑꯣꯏꯌꯨ ꯍꯥꯏꯕꯅꯣ? ꯁꯦ, ꯇꯥꯕ꯭ꯔꯣ ꯅꯪꯕꯣ? ꯍꯧꯒꯠꯂꯣ꯫" ꯃꯆꯥꯅ ꯒ꯭ꯌꯥꯟ ꯇꯥꯗ ꯍꯤꯞꯇꯨꯅ ꯂꯩꯔꯤꯕꯗꯣ ꯑꯃꯨꯛ ꯌꯦꯡꯖꯩ꯫ "ꯅꯪ ꯃꯃꯥꯒꯤ ꯀꯔꯤꯁꯨ ꯈꯟꯗ꯭ꯔꯕꯣ? ꯁꯦ, ꯍꯧꯒꯠꯂꯣ꯫" ꯆꯅꯨꯗꯤ ꯄꯥꯔꯤꯅ ꯇꯧꯔꯝꯂꯤꯕ ꯃꯇꯧꯗꯨ ꯎꯕꯗ ꯄꯥꯈꯠꯆꯩ꯫ "ꯏꯌꯥꯏ, ꯏꯌꯥꯏ, ꯀꯩꯅꯣ ꯇꯧꯔꯤꯗꯨꯕꯣ? ꯍꯧꯒꯠꯂꯣ ꯏꯌꯥꯏ, ꯏꯌꯥꯏ꯫ ꯏꯁꯣꯔ, ꯀꯔꯤꯅꯣ ꯅꯪꯅ ꯇꯧꯔꯤꯕ ꯃꯌꯥꯝꯁꯤꯕꯣ? ꯑꯩꯕꯨꯗꯤ ꯍꯛꯆꯥꯡꯗꯒꯤ ꯇꯣꯉꯥꯜꯂꯦ꯫ ꯑꯩꯒꯤ ꯏꯌꯥꯏꯗꯤ ꯑꯩꯒꯨꯝ ꯂꯥꯏꯕꯛ ꯊꯤꯍꯟꯕ ꯌꯥꯔꯣꯏ꯫ ꯃꯈꯣꯏꯕꯨ ꯊꯃꯣꯏ ꯄꯥꯟꯗꯕ꯭ꯔꯣ? ꯑꯩꯈꯣꯏꯅ ꯀꯔꯤ ꯂꯥꯟꯈ꯭ꯔꯕꯒꯦ? ꯑꯩꯈꯣꯏꯒꯤ ꯏꯔꯥꯜ ꯀꯔꯤꯅꯣ? ꯍꯥꯏꯌꯣ, ꯍꯥꯏꯌꯣ, ꯑꯩꯈꯣꯏꯒꯤ ꯀꯔꯤ ꯏꯔꯥꯜꯅꯣ?" ꯃꯥꯡꯂꯦꯁꯨ ꯃꯦꯝꯊꯣꯏ ꯃꯅꯥꯛꯇ ꯆꯦꯟꯁꯤꯜꯂꯛꯇꯨꯅ, "ꯑꯩꯒꯤ ꯏꯆꯥꯗꯤ? ꯑꯩꯒꯤ ꯏꯆꯥ ꯀꯗꯥꯏꯗ ꯂꯩꯕꯒꯦ?" ꯑꯀꯣꯏꯕꯗ ꯌꯦꯡꯖꯗꯨꯅ, "ꯆꯅꯨ! ꯆꯅꯨ!" ꯃꯦꯝꯊꯣꯏꯗꯣ ꯉꯛꯅ, "ꯀꯔꯤꯅꯣ ꯅꯪꯅ ꯉꯥꯡꯂꯤꯕꯗꯨꯕꯣ?" ꯃꯥꯡꯂꯦ ꯃꯈꯨꯠ ꯑꯅꯤꯗꯨ ꯂꯣꯟꯅꯖꯩ꯫ "ꯏꯆꯦ, ꯑꯩꯒꯤ ꯆꯅꯨ ꯃꯐꯝ ꯀꯗꯥꯏꯗ ꯂꯩꯕꯒꯦ? ꯉꯔꯥꯡꯗꯒꯤꯅꯤ ꯏꯆꯥꯒꯤ ꯃꯁꯛ ꯎꯔꯛꯇꯕ꯫ ꯍꯥꯏꯕꯤꯌꯨ꯫" ꯃꯦꯝꯊꯣꯏꯗꯨ ꯉꯛꯅ, "ꯉꯔꯥꯡꯗꯒꯤꯅꯤ ꯏꯆꯥꯁꯤꯅ ꯒ꯭ꯌꯥꯟ ꯇꯥꯗ ꯐꯃꯨꯡꯊꯛꯇ ꯂꯩꯔꯛꯂꯤꯕꯁꯦ꯫ ꯀꯔꯤꯅꯣ ꯅꯣꯏꯅ ꯉꯥꯡꯂꯤꯕꯗꯨꯕꯣ? ꯆꯅꯨꯕꯨ ꯀꯗꯥꯏꯗ ꯆꯠꯈꯤꯕꯒꯦ?" ꯃꯥꯡꯂꯦꯒꯤ ꯋꯥꯍꯩꯗꯨ ꯇꯥꯕꯗ ꯇꯔꯪ ꯆꯠꯆ ꯈꯣꯡꯐꯝꯗꯣ ꯇꯨꯡꯍꯟꯈꯤ꯫ ꯖꯣꯏꯁꯨ ꯃꯁꯥꯗꯣ ꯆꯤꯡꯅꯕꯗꯅ ꯄꯤꯛ ꯊꯜꯂꯛꯏ꯫ "ꯏꯆꯦ, ꯑꯩꯒꯤ ꯆꯅꯨꯗꯤ ꯉꯔꯥꯡ ꯄꯥꯔꯤꯅ ꯀꯧꯊꯣꯛꯑꯦ ꯍꯥꯏꯗꯅ ꯊꯣꯛꯈꯤꯕꯗꯒꯤ ꯍꯧꯖꯤꯛ ꯐꯥꯎꯕ ꯍꯟꯖꯤꯜꯂꯛꯇ꯭ꯔꯤ꯫" "ꯍꯥ? ꯆꯅꯨꯕꯣ? ꯏꯆꯦ, ꯏꯆꯥꯗꯣ ꯉꯔꯥꯡꯗꯤ ꯄꯥꯔꯤꯒ ꯆꯦꯜꯂꯅꯤ ꯀꯧꯔꯛꯑꯦ ꯍꯥꯏꯗꯅ ꯍꯔꯥꯎ ꯍꯔꯥꯎ ꯌꯨꯝꯗꯒꯤ ꯊꯣꯛꯈꯤꯕꯅꯤ꯫ ꯄꯥꯔꯤ, ꯀꯗꯥꯏꯗ ꯂꯩꯕꯒꯦ? ꯄꯥꯔꯤ, ꯄꯥꯔꯤ!" ꯇꯥꯟꯖꯥꯗꯨꯗ ꯅꯔꯁ ꯑꯃ ꯊꯣꯛꯂꯛꯇꯨꯅ, "ꯀꯔꯤꯅꯣ ꯇꯧꯕꯤꯔꯤꯕꯗꯨꯕꯣ? ꯃꯐꯝꯁꯦ ꯑꯅꯥꯕ ꯉꯥꯛꯇꯅꯤ꯫" "ꯃꯣꯏꯕꯥ, ꯄꯥꯔꯤ ꯀꯗꯥꯏꯗ ꯂꯩꯔꯤꯕꯅꯣ ꯍꯪꯉꯣ꯫ ꯄꯥꯔꯤꯗ ꯀꯗꯥꯏꯗ ꯂꯩꯒꯦ ꯍꯪꯉꯣ꯫ ꯃꯥꯅ ꯅꯠꯇꯅ ꯆꯅꯨꯒꯤ ꯂꯩꯐꯝ ꯈꯪꯂꯣꯏꯌꯦ꯫" "ꯍꯩ, ꯃꯃꯥ, ꯅꯪꯕꯨ ꯑꯃꯨꯛꯇ ꯇꯞꯊꯈꯣ ꯍꯥꯏ ꯋꯥꯅꯤ꯫ ꯑꯝꯇ ꯇꯞꯊꯈꯣ, ꯀꯩꯗꯧꯕꯒꯦ? ꯑꯁꯦ, ꯑꯩ ꯇꯞꯅ ꯍꯪꯒꯦ꯫" "ꯀꯔꯤꯅꯣ? ꯏꯆꯥꯗꯨꯅ ꯉꯔꯥꯡꯗꯒꯤ ꯃꯐꯝ ꯈꯪꯗꯅ ꯃꯥꯡꯈ꯭ꯔꯒ ꯑꯩꯉꯣꯟꯗ ꯇꯞꯊꯧ ꯍꯥꯏꯕꯤꯔꯤꯕꯁꯤꯕꯨ ꯀꯔꯤꯅꯣ?" "ꯏꯅꯦ, ꯃꯐꯝꯁꯦ ꯑꯅꯥꯕ ꯉꯥꯛꯇꯅꯤ꯫ ꯈꯤꯇꯪ ꯇꯞꯅ ꯋꯥꯔꯤ ꯁꯥꯕꯤꯌꯨ꯫" "ꯏꯕꯦꯝꯃ, ꯃꯐꯝꯁꯤꯗ ꯂꯩꯔꯤꯕ ꯑꯅꯥꯕꯁꯤꯡꯁꯦ ꯃꯈꯣꯏꯒꯤꯁꯨ ꯃꯆꯥꯅꯨꯄꯤ, ꯃꯁꯨ ꯅꯨꯄꯤ ꯂꯩꯔꯝꯅꯤ꯫ ꯃꯃꯥ ꯑꯩꯅ ꯋꯥꯔꯤꯕꯁꯦ ꯃꯈꯣꯏꯅ ꯈꯪꯕꯤꯒꯅꯤꯌꯦ꯫" ꯃꯦꯝꯊꯣꯏꯗꯤ ꯃꯁꯥꯗꯣ ꯆꯃꯝꯅꯕꯇꯅ ꯄꯤꯛ ꯊꯟꯖꯩ꯫ ꯑꯗꯨꯕꯨ ꯑꯩꯉꯣꯟꯗꯗꯤ ꯋꯥꯍꯩ ꯑꯃꯠꯇ ꯍꯥꯏꯔꯝꯗꯦꯗ꯫ ꯉꯔꯥꯡ ꯄꯥꯔꯤ ꯑꯦꯛꯁꯤꯗꯦꯟ ꯊꯣꯛꯇꯨꯅ ꯍꯣꯁꯄꯤꯇꯥꯜꯗ ꯄꯨꯈꯠꯂꯛꯑꯦ ꯍꯥꯏꯗꯅ ꯀꯣꯜ ꯇꯧꯔꯛꯑꯝꯕꯗꯅꯤ꯫ ꯃꯥꯡꯂꯦꯟꯅ ꯆꯗꯨꯅꯗꯤ ꯍꯥꯏꯔꯒ ꯀꯔꯤꯒꯤꯅꯣ ꯄꯥꯔꯤꯅ ꯍꯥꯏꯔꯝꯗ꯭ꯔꯤꯕꯁꯤꯅ? ꯗꯣꯛꯇꯔ ꯊꯣꯛꯂꯛꯄꯗꯨ ꯎꯕꯗ ꯃꯦꯝꯊꯣꯏ ꯆꯦꯟꯁꯤꯜꯂꯒ, "ꯗꯣꯛꯇꯔ, ꯍꯧꯖꯤꯛ ꯐꯥꯎꯕ ꯄꯥꯔꯤ ꯒ꯭ꯌꯥꯟ ꯂꯥꯛꯇ꯭ꯔꯤꯕꯁꯤꯕꯨ ꯀꯔꯤꯒꯤꯅꯣ?" "ꯑꯩꯈꯣꯏꯁꯨ ꯐꯅ ꯀꯟꯅꯗꯤ ꯍꯣꯠꯅꯕꯅꯤ, ꯏꯁꯣꯔ ꯈꯨꯔꯨꯝꯁꯤ꯫ ꯊꯥꯈꯤꯕ ꯃꯇꯝ ꯌꯧꯁꯤꯜꯂꯛꯂꯦ꯫ ꯄꯨꯡ 3 ꯐꯥꯎꯒꯤ ꯃꯅꯨꯡꯗ ꯄꯥꯔꯤ ꯒ꯭ꯌꯥꯟ ꯂꯥꯛꯄ ꯉꯝꯗ꯭ꯔꯕꯗꯤ ꯑꯩꯈꯣꯏ ꯃꯍꯥꯛꯀꯤ ꯊꯋꯥꯏ ꯀꯟꯕ ꯉꯝꯒꯅꯤ ꯊꯥꯖꯗꯦ꯫" ꯋꯥꯍꯩꯗꯨ ꯇꯥꯕꯗ ꯃꯦꯝꯊꯣꯏ ꯃꯄꯤ ꯁꯤꯟꯊꯥ ꯑꯉꯥꯎꯕꯤ ꯑꯃꯒꯨꯝ ꯇꯨꯃꯤꯟ ꯌꯦꯡꯗꯨꯅ ꯂꯩꯈꯤ꯫ ꯖꯣꯏꯁꯨ ꯅꯨꯡꯉꯥꯏꯇ, "ꯀꯔꯤꯅꯣꯅꯦ ꯊꯣꯛꯂꯤꯕ ꯊꯧꯗꯣꯛꯁꯤꯡ ꯑꯁꯤꯕꯣ? ꯁꯤꯗ ꯄꯥꯔꯤꯒ ꯆꯅꯨꯒꯅ ꯀꯗꯥꯏꯗ? ꯆꯅꯨ, ꯀꯗꯥꯏꯗꯅꯣ ꯅꯪꯅ ꯂꯩꯔꯤꯕꯁꯤꯕꯣ? ꯃꯃꯥ ꯋꯥꯔꯦ, ꯂꯥꯛꯎ꯫ ꯃꯃꯥ ꯍꯤꯡꯕ ꯉꯝꯂꯣꯏꯌꯦ꯫ ꯆꯅꯨ!" ꯇꯧꯔꯤꯕ ꯃꯇꯧꯁꯤꯡꯗꯣ ꯌꯦꯡꯕ ꯉꯝꯗ ꯏꯕꯨꯙꯧꯒꯤ ꯂꯥꯏꯁꯪ ꯃꯄꯥꯟꯗ ꯂꯦꯞꯆꯗꯨꯅ ꯆꯥꯛꯅ ꯌꯦꯡꯖꯔꯛꯏ꯫ "ꯍꯥꯠꯂꯣ, ꯃꯃꯥ ꯄꯄꯥ ꯃꯈꯣꯏ ꯄꯨꯝꯕꯁꯨ ꯍꯥꯠꯂꯣ꯫ ꯀꯔꯤꯒꯤꯅꯣ ꯅꯈꯣꯏꯅ ꯄꯨꯛꯆꯦꯜ ꯑꯗꯨꯛ ꯌꯥꯝ ꯄꯤꯛꯂꯤꯕꯗꯨꯕꯣ? ꯀꯔꯤꯒꯤꯅꯣ? ꯑꯩꯒꯤ ꯀꯔꯤ ꯏꯔꯥꯜꯅꯣ? ꯀꯅꯥꯅ ꯑꯩꯕꯨ ꯍꯥꯠꯄꯅꯣ ꯍꯥꯏꯕ ꯐꯥꯎ ꯈꯪꯍꯟꯗ, ꯑꯗꯨꯒ ꯏꯌꯥꯏꯒꯤ ꯃꯔꯥꯜꯅ ꯀꯔꯤꯅꯣ?" ꯃꯈꯨꯠ ꯑꯅꯤ ꯂꯣꯟꯅꯖꯗꯨꯅ, "ꯏꯌꯥꯏꯕꯨ ꯀꯟꯕꯤꯌꯨ꯫ ꯏꯌꯥꯏꯕꯨ ꯈꯨꯗꯣꯡ ꯊꯤꯈ꯭ꯔꯕꯗꯤ ꯃꯃꯥ ꯄꯄꯥ ꯃꯈꯣꯏ ꯀꯅꯥꯒꯤ ꯄꯨꯛꯆꯦꯜ ꯐꯥꯖꯤꯟꯕꯤꯅꯕ ꯂꯩꯔꯔꯣꯏ꯫ ꯏꯌꯥꯏꯕꯨ ꯀꯟꯕꯤꯌꯨ, ꯅꯠꯇ꯭ꯔꯕꯗꯤ ꯃꯈꯣꯏ ꯄꯨꯝꯕꯁꯨ ꯈꯨꯗꯛꯁꯤꯗ ꯍꯥꯠꯇꯣꯛꯄꯤꯔꯣ꯫ ꯑꯩ ꯌꯦꯡꯕ ꯉꯝꯗ꯭ꯔꯦ, ꯑꯩ ꯌꯦꯡꯕ ꯉꯝꯗ꯭ꯔꯦ꯫ ꯑꯩꯅ ꯀꯅꯥꯗ ꯀꯔꯤ ꯂꯥꯟꯈꯤꯕꯅ ꯃꯁꯤꯒꯤ ꯆꯩꯅꯥꯁꯦ ꯑꯩꯉꯣꯟꯗ ꯄꯤꯕꯤꯔꯤꯕꯅꯣ? ꯑꯩ ꯌꯦꯡꯕ ꯉꯝꯗ꯭ꯔꯦ꯫ ꯊꯋꯥꯏ ꯑꯣꯏꯔꯕꯁꯨ ꯑꯋꯥꯕ ꯀꯔꯤꯅꯣ ꯐꯥꯎꯍꯟꯕꯤꯔꯤꯕꯁꯤ ꯀꯔꯤꯒꯤꯅꯣ? ꯅꯈꯣꯏ ꯌꯥꯝ ꯐꯠꯇꯦ, ꯅꯈꯣꯏ ꯌꯥꯝ ꯐꯠꯇꯦ꯫ ꯁꯣꯝꯗꯅ ꯄꯥꯔꯤ ꯒ꯭ꯌꯥꯟꯗꯤ ꯂꯥꯛꯄ ꯉꯝꯗ ꯋꯥꯔꯕ ꯈꯣꯟꯖꯦꯜꯗ, "ꯆꯅꯨ꯫" ꯆꯅꯨ ꯃꯃꯤꯠꯇꯣ ꯐꯠ ꯄꯪꯖꯩ꯫ "ꯌꯥꯏ꯫" ꯗꯣꯛꯇꯔꯁꯤꯡ ꯑꯗꯨꯕꯨ ꯆꯦꯟꯁꯤꯟꯗꯨꯅ ꯌꯦꯡꯂꯤ꯫ "ꯆꯅꯨ, ꯆꯅꯨ꯫" ꯇꯞꯅ ꯇꯞꯅ ꯒ꯭ꯌꯥꯟ ꯂꯥꯛꯏ꯫ "ꯁꯤꯁꯇꯔ, ꯆꯅꯨ ꯀꯧꯕ ꯌꯥꯎꯕ꯭ꯔꯥ? ꯑꯃꯨꯛꯇ ꯍꯪꯕꯤꯔꯛꯎ꯫" ꯅꯔꯁꯇꯨ ꯃꯄꯥꯟꯗ ꯊꯣꯛꯂꯛꯑꯒ, "ꯆꯅꯨ ꯀꯧꯕ ꯌꯥꯎꯕꯤꯕ꯭ꯔꯣ?" ꯃꯈꯣꯏ ꯑꯍꯨꯝꯃꯛ ꯉꯛꯅ ꯌꯦꯡꯅꯩ꯫ "ꯑꯩ ꯃꯃꯥꯅꯤ꯫" ꯃꯁꯤ ꯍꯥꯏꯔꯝꯂꯒ ꯃꯅꯨꯡꯗ ꯆꯦꯟꯁꯤꯟꯈꯤ꯫ "ꯃꯣꯏꯕꯥ, ꯄꯥꯔꯤ ꯒ꯭ꯌꯥꯟ ꯇꯥꯔꯦ ꯍꯥꯏ꯫ ꯆꯠꯂꯣ, ꯏꯆꯥꯗꯣ ꯑꯃꯨꯛꯇ ꯍꯪꯂꯨꯆꯨ, ꯆꯠꯂꯣ꯫" ꯖꯣꯏ ꯍꯣꯏꯁꯨ ꯃꯅꯨꯡꯗ ꯆꯪꯂꯛꯏ꯫ "ꯆꯅꯨ, ꯆꯅꯨ꯫" ꯄꯥꯔꯤ ꯃꯆꯤꯟꯗ ꯆꯅꯨꯇ ꯁꯣꯟꯖꯈꯤ꯫ "ꯄꯥꯔꯤ, ꯃꯃꯥ ꯂꯩꯌꯦꯁꯦ, ꯃꯤꯠ ꯄꯥꯡꯉꯣ, ꯄꯥꯔꯤ꯫" ꯃꯥꯡꯂꯦꯟ ꯑꯃꯨꯛ, "ꯄꯥꯔꯤ, ꯃꯤꯠ ꯄꯥꯡꯉꯣ, ꯍꯥꯏꯌꯨ, ꯆꯅꯨ ꯀꯗꯥꯏꯗ ꯂꯩꯕꯒꯦ?" ꯃꯦꯝꯊꯣꯏ ꯋꯥꯔꯧꯅ, "ꯏꯆꯥꯁꯦ ꯑꯃꯨꯛꯇꯗꯤ ꯒ꯭ꯌꯥꯟ ꯇꯥꯈꯤꯁꯅꯨ꯫ ꯑꯩꯁꯨ ꯁꯣꯝꯒꯤ ꯑꯋꯥꯕꯗꯣ ꯈꯪꯉꯤ꯫ ꯑꯗꯨꯕꯨ ꯌꯦꯡꯉꯨ, ꯄꯥꯔꯤꯒꯤ ꯐꯤꯕꯝꯁꯨ꯫" "ꯐꯤꯕꯝ ꯊꯤꯔꯁꯨ ꯅꯪꯒꯤꯗꯤ ꯅꯆꯥꯅꯤ꯫ ꯅꯪꯒꯤ ꯃꯤꯠꯃꯥꯡꯗ ꯂꯩꯔꯤꯗꯅ꯫ ꯀꯗꯥꯏ ꯑꯩꯒꯤ ꯆꯅꯨꯗꯤ?" ꯆꯅꯨ ꯅꯥꯀꯟꯗꯒꯤ, "ꯃꯃꯥ, ꯑꯩ ꯁꯤꯗ ꯂꯩ꯫" ꯀꯅꯥꯅꯁꯨ ꯇꯥꯕꯤꯗ꯭ꯔꯕꯗ ꯑꯉꯥꯎꯕꯤ ꯑꯃꯒꯨꯝ ꯈꯥꯡꯂꯤ꯫ "ꯀꯌꯥꯔꯛ ꯍꯥꯏꯈꯣ ꯍꯥꯏꯕꯅꯣ? ꯄꯥꯔꯤꯒ ꯆꯅꯨꯒ ꯉꯔꯥꯡ ꯊꯦꯡꯅꯗꯦ ꯍꯥꯏꯗꯅ꯫ ꯍꯣꯏ, ꯍꯥꯏꯅꯔꯝꯕ ꯌꯥꯏ꯫ ꯑꯗꯨꯕꯨ ꯊꯕꯛ ꯍꯜꯂꯛꯄꯗ ꯊꯣꯛꯂꯤꯕ ꯊꯧꯗꯣꯛꯁꯤꯡꯁꯦ ꯀꯌꯥꯔꯛ ꯍꯥꯏꯈꯣ ꯍꯥꯏꯕꯅꯣ? ꯄꯨꯂꯤꯁ ꯇꯥꯟꯅꯗꯨꯅ ꯆꯅꯨꯗꯣ ꯊꯤꯕꯤꯒꯦꯗꯤ ꯍꯥꯏꯗꯦ, ꯁꯤꯗ ꯃꯇꯝ ꯃꯥꯡꯍꯜꯂꯒꯦ ꯍꯥꯏꯕ꯭ꯔꯣ?" ꯖꯣꯏꯅ, "ꯉꯥꯏꯈꯣ, ꯉꯥꯏꯈꯣ, ꯑꯩꯈꯣꯏꯁꯨ ꯄꯥꯔꯤꯒꯤ ꯋꯥ ꯑꯃꯠꯇ ꯇꯥꯅꯤꯡꯕꯅꯤꯅꯦ꯫ ꯃꯌꯥꯝ ꯋꯥꯔꯧꯕꯤꯕ ꯌꯥꯗꯦ, ꯁꯤꯗꯤ ꯌꯥꯔꯣꯏ꯫ ꯃꯐꯝ ꯑꯃꯗ ꯁꯥꯕꯤꯔꯣ ꯋꯥꯔꯤꯁꯦ꯫" ꯄꯥꯔꯤ ꯃꯃꯤꯠꯇꯣ ꯇꯞꯅ ꯄꯥꯡꯂꯛꯏ꯫ "ꯆꯅꯨ, ꯆꯅꯨ꯫" ꯃꯁꯥꯗꯣ ꯀꯤꯅ ꯇꯥꯁꯤꯜꯂꯤ꯫ "ꯆꯅꯨ, ꯆꯅꯨ꯫" ꯅꯥꯀꯟꯗ ꯐꯣꯟ ꯂꯩꯔꯤꯕꯗꯨ ꯎꯕꯗ ꯃꯁꯥꯗꯣ ꯀꯤꯅ ꯍꯧꯒꯠꯀꯦ ꯇꯧꯏ꯫ ꯑꯗꯨꯕꯨ ꯑꯁꯣꯛꯄꯗꯨꯅ ꯉꯝꯗ, "ꯏꯃꯥ!" "ꯄꯥꯔꯤ, ꯃꯃꯥ ꯁꯤꯗ ꯂꯩꯌꯦ꯫ ꯃꯃꯥ ꯁꯤꯗ ꯂꯩ ꯍꯥꯏꯕꯅꯦ꯫ ꯁꯦ, ꯃꯃꯥꯗ ꯌꯦꯡꯉꯨꯁꯦ꯫ ꯅꯪꯕꯨ ꯀꯩꯗꯧꯔꯒꯦ?" ꯄꯥꯔꯤ ꯃꯃꯥꯗ ꯍꯥꯏꯐꯦꯠ ꯌꯦꯡꯂꯝꯂꯒ ꯑꯣꯟꯊꯣꯛꯈꯤ꯫ ꯄꯥꯔꯤꯒꯤ ꯃꯇꯧꯗꯣ ꯃꯌꯥꯝ ꯉꯛꯅ ꯌꯦꯡꯅꯔꯤ꯫ ꯗꯣꯛꯇꯔꯅ, "ꯅꯣꯏ ꯑꯃꯨꯛꯇ ꯃꯄꯥꯟꯗ ꯉꯥꯛꯇ ꯊꯣꯛꯄꯤꯌꯨꯕ꯫" "ꯗꯣꯛꯇꯔ, ꯀꯔꯤꯅꯣ ꯑꯩꯒꯤ ꯏꯆꯥꯅ ꯇꯧꯔꯤꯕꯁꯤꯕꯣ?" "ꯃꯌꯥꯝ ꯑꯃꯨꯛꯇ ꯃꯄꯥꯟꯗ ꯉꯥꯛꯇ ꯂꯩꯕꯤꯌꯨ꯫" ꯃꯈꯣꯏ ꯄꯨꯝꯕ ꯃꯄꯥꯟꯗ ꯊꯣꯛꯍꯟꯈꯤ꯫ ꯗꯣꯛꯇꯔꯅ, "ꯅꯪꯒꯤ ꯃꯤꯡ ꯀꯔꯤ ꯀꯧꯒꯦ?" "ꯆꯅꯨ꯫" ꯅꯈꯣꯏꯒꯤ ꯏꯃꯨꯡ ꯃꯅꯨꯡꯗꯤ ꯀꯅꯥ ꯀꯅꯥ ꯂꯩꯕ?" "ꯆꯅꯨ꯫" "ꯅꯈꯣꯏꯒꯤ ꯏꯃꯥꯒꯤ ꯃꯤꯡꯗꯤ ꯀꯩ ꯀꯧꯒꯦ?" "ꯆꯅꯨ꯫" ꯗꯣꯛꯇꯔꯗꯣ ꯆꯤꯡꯅꯕꯗꯅ ꯊꯟꯈ꯭ꯔꯦ꯫ "ꯆꯥꯛꯇꯤ ꯆꯥꯔꯕ꯭ꯔꯣ?" "ꯆꯅꯨ꯫" "ꯅꯪꯅ ꯍꯧꯖꯤꯛ ꯂꯩꯔꯤꯁꯦ ꯀꯗꯥꯏꯗꯅꯣ ꯈꯪꯕ꯭ꯔꯥ?" "ꯆꯅꯨ꯫" ꯆꯅꯨꯁꯨ ꯌꯦꯡꯕ ꯉꯝꯗ ꯀꯞꯆꯔꯛꯏ꯫ "ꯌꯥꯏ, ꯅꯪ ꯀꯩꯗꯧꯔꯒꯦ? ꯑꯩ ꯁꯤꯗ ꯂꯩ꯫ ꯌꯥꯏ, ꯑꯩ ꯁꯤꯗ ꯂꯩ꯫" ꯗꯣꯛꯇꯔꯗꯣ ꯃꯄꯥꯟꯗ ꯑꯃꯨꯛ ꯊꯣꯛꯂꯛꯏ꯫ ꯄꯥꯔꯤꯁꯦ ꯃꯁꯥꯅ ꯃꯁꯥ ꯀꯅꯥꯅꯣ ꯍꯥꯏꯕ ꯈꯪꯖꯗ꯭ꯔꯦ꯫ ꯁꯨꯞꯅꯇꯒꯤ ꯆꯅꯨ ꯍꯥꯏꯔꯤꯕ ꯃꯤꯡꯁꯤꯗꯒꯤ ꯍꯦꯟꯕ ꯋꯥꯍꯩ ꯑꯃꯠꯇ ꯊꯣꯛꯈꯤꯗ꯭ꯔꯦ꯫ "ꯆꯅꯨ ꯀꯅꯥꯅꯣ? ꯃꯍꯥꯛ ꯑꯃꯨꯛꯇ ꯀꯧꯕꯤꯒꯦꯔꯥ? ꯃꯥꯒ ꯋꯥꯔꯤ ꯁꯥꯟꯅꯔꯒ ꯒ꯭ꯌꯥꯟ ꯈꯤꯇꯪ ꯇꯥꯕ꯭ꯔꯥ ꯌꯦꯡꯁꯤ꯫" ꯃꯥꯡꯂꯦꯗꯣ ꯀꯞꯆꯔꯛꯏ꯫ "ꯗꯣꯛꯇꯔ, ꯑꯩꯁꯨ ꯃꯈꯣꯏꯗ ꯍꯪꯖꯔꯤꯕ, ꯑꯩꯒꯤ ꯏꯆꯥ ꯆꯅꯨꯗꯣ ꯀꯗꯥꯏꯗ ꯂꯩꯕꯒꯦ ꯍꯥꯏꯗꯅ꯫" ꯃꯦꯝꯊꯣꯏꯅ ꯑꯃꯨꯛ, "ꯃꯐꯝꯁꯤꯗ ꯃꯇꯝ ꯃꯥꯡꯍꯟꯕꯤꯔꯅꯨ꯫ ꯑꯩꯅ ꯍꯥꯏꯖꯔꯤꯕꯁꯤꯅꯤ, ꯆꯅꯨꯗꯣ ꯐꯪꯅꯕ ꯑꯃꯨꯛꯇ ꯊꯤꯕꯤꯌꯨ, ꯄꯨꯂꯤꯁ ꯇꯥꯟꯅꯕꯤꯌꯨ, ꯆꯠꯂꯨ꯫ ꯄꯥꯔꯤꯅ ꯆꯅꯨ ꯀꯧꯊꯣꯛꯄꯗꯒꯤ ꯊꯣꯛꯈꯤꯕꯅꯤ꯫ ꯄꯥꯔꯤꯒ ꯊꯦꯡꯅꯗ꯭ꯔꯕꯁꯨ ꯃꯇꯝ ꯆꯥꯅ ꯊꯦꯡꯅꯔꯔꯣꯏꯗꯕ ꯑꯣꯏꯔꯒꯗꯤ ꯀꯔꯤꯒꯤ ꯏꯆꯥꯕꯨ ꯀꯧꯕꯤꯕꯅꯣ? ꯂꯥꯛꯑꯣꯏꯗꯧꯕ ꯑꯣꯏꯔꯒꯗꯤ ꯑꯩꯒꯤ ꯏꯆꯥꯕꯨ ꯀꯔꯤꯒꯤ ꯀꯧꯕꯤꯔꯤꯕꯅꯣ? ꯄꯨꯝꯅꯃꯛ ꯄꯥꯔꯤꯅ ꯊꯣꯛꯍꯟꯕꯅꯤ꯫ ꯑꯩꯒꯤ ꯏꯆꯥꯗ ꯑꯋꯥꯕ ꯇꯥꯔꯕꯁꯨ ꯄꯥꯔꯤꯅ ꯇꯥꯍꯟꯕꯅꯤ꯫" ꯆꯅꯨ ꯃꯉꯛ ꯈꯥꯏꯗꯨꯅ, "ꯃꯃꯥ, ꯏꯌꯥꯏꯅ ꯑꯩꯕꯨ ꯀꯩꯗꯧꯅꯨꯡꯗ ꯑꯋꯥꯕ ꯄꯤꯔꯣꯏ꯫ ꯃꯍꯥꯛꯅ ꯆꯩꯅꯥ ꯀꯌꯥ ꯐꯪꯂꯕꯁꯨ ꯑꯩꯕꯨꯗꯤ ꯑꯋꯥꯕ ꯄꯤꯒꯗꯕ ꯏꯌꯥꯏ ꯅꯠꯇꯦ꯫ ꯏꯌꯥꯏꯕꯨ ꯍꯥꯟꯅ ꯑꯃꯨꯛꯇ ꯀꯟꯕꯤꯌꯨ꯫" ꯃꯦꯝꯊꯣꯏꯁꯨ ꯁꯥꯎꯔꯛꯂꯦ꯫ "ꯋꯥꯁꯦ ꯀꯌꯥꯝ ꯍꯥꯏꯈꯣ ꯍꯥꯏꯕꯅꯣ? ꯑꯩꯒꯤ ꯏꯆꯥꯒꯤ ꯐꯤꯕꯝ ꯈꯪꯂꯤꯕ ꯅꯠꯇ꯭ꯔꯣ? ꯑꯩꯒꯤ ꯏꯆꯥꯒꯤ ꯐꯤꯕꯝꯗꯤ ꯅꯪꯅ ꯈꯪꯗ꯭ꯔꯤꯁꯤꯔꯥ?" ꯗꯣꯛꯇꯔꯗꯨꯅ, "ꯄ꯭ꯂꯤꯖ, ꯑꯩꯈꯣꯏꯁꯨ ꯑꯦꯛꯁꯟ ꯂꯧꯈꯠꯆꯔꯛꯀꯅꯤ꯫ ꯃꯐꯝꯁꯦ ꯕꯖꯥꯔ ꯅꯠꯇꯦ꯫ ꯁꯣꯝ ꯁꯣꯝꯗ ꯑꯋꯥꯐꯝ ꯂꯣꯏ ꯇꯥꯔꯦ ꯍꯥꯏꯕꯁꯨ ꯈꯪꯖꯩ꯫ ꯃꯗꯨꯒꯤ ꯁꯣꯂꯨꯁꯟ ꯄꯨꯊꯣꯛꯅꯕ ꯇꯧꯕꯤꯌꯨ꯫ ꯁꯣꯝꯁꯨ ꯑꯃꯨꯛꯇꯪ ꯀꯣꯛꯀꯤ ꯗꯣꯛꯇꯔꯒ ꯋꯥꯔꯤ ꯁꯥꯟꯅꯅꯤꯡꯉꯤ꯫ ꯁꯣꯝꯅ ꯄꯨꯂꯤꯁꯇ ꯃꯤꯁꯤꯡ ꯔꯤꯄꯣꯔꯠ ꯑꯣꯏꯅ ꯏꯈꯠꯄꯤꯔꯨꯆꯣ꯫ ꯃꯥꯡꯂꯦ, ꯆꯠꯁꯤꯂꯣ꯫" ꯃꯦꯝꯊꯣꯏꯗ ꯑꯣꯟꯁꯤꯜꯂꯒ, "ꯄꯥꯔꯤꯗꯣ ꯈꯔ ꯊꯨꯅ ꯐꯔꯛꯄ ꯑꯣꯏꯁꯅꯨ꯫ ꯑꯩꯈꯣꯏꯁꯨ ꯃꯅꯥꯛꯇ ꯂꯩꯕ ꯐꯪꯗ꯭ꯔꯦ꯫" ꯐ꯭ꯂꯥꯁꯕꯦꯛ ꯑꯦꯟ꯫ ꯂꯩꯁꯥꯁꯨ ꯋꯥꯔꯤꯗꯣ ꯇꯥꯗꯨꯅ ꯃꯄꯤ ꯇꯥꯅ ꯃꯤꯠꯂꯨ ꯑꯅꯤꯗꯣ ꯊꯨꯝꯍꯠꯂꯤ꯫ "ꯑꯗꯨꯗꯤ ꯄꯥꯔꯤꯗꯤ ꯀꯝꯗꯧꯈ꯭ꯔꯕꯒꯦ?" ꯆꯅꯨ ꯋꯥꯅ, "ꯅꯨꯃꯤꯠꯇꯨꯗꯒꯤ ꯏꯌꯥꯏ ꯒ꯭ꯌꯥꯟ ꯇꯥꯈꯤꯗ꯭ꯔꯦ꯫ ꯑꯩꯒꯤ ꯃꯤꯡꯇꯅꯦ ꯃꯥꯅ ꯁꯣꯟꯗꯨꯅ ꯂꯩꯔꯤꯕꯁꯦ꯫ ꯑꯃꯝꯕ ꯀꯥꯗꯨꯗ ꯃꯉꯥꯜ ꯍꯥꯏꯕꯗꯨꯃ ꯐꯥꯎꯕ ꯌꯥꯈꯤꯗ꯭ꯔꯦ꯫" ꯂꯩꯁꯥꯗ ꯋꯥꯅ ꯌꯦꯡꯖꯔꯤ꯫ "ꯂꯩꯁꯥ, ꯏꯌꯥꯏꯒꯤ ꯃꯇꯧ ꯎꯔꯒ ꯑꯩ ꯏꯌꯥꯏꯕꯨ ꯊꯥꯗꯣꯛꯄ ꯉꯝꯗ꯭ꯔꯦ꯫ ꯃꯃꯥꯁꯨ ꯑꯉꯥꯎꯕꯤꯒꯨꯝ ꯍꯤꯡꯂꯤ꯫ ꯄꯄꯥꯁꯨ ꯑꯩꯒꯤꯕꯨ ꯋꯥꯒꯗ꯭ꯔꯥ, ꯃꯃꯥꯒꯤꯕꯨ ꯋꯥꯒꯗ꯭ꯔꯥ, ꯄꯤꯔꯥꯡ ꯊꯤꯡꯅ ꯂꯩꯔꯤ꯫ ꯃꯈꯣꯏꯕꯨ ꯊꯥꯗꯣꯛꯇꯨꯅ ꯑꯩ ꯀꯔꯝꯅ ꯆꯠꯂꯣ ꯍꯥꯏꯕꯅꯣ? ꯃꯈꯣꯏꯒꯤ ꯃꯤꯅꯣꯛ ꯎꯗ꯭ꯔꯤꯐꯥꯎ ꯑꯩ ꯆꯠꯄ ꯉꯝꯂꯣꯏꯌꯦ꯫" ꯂꯩꯁꯥꯁꯨ ꯀꯞꯂꯤ꯫ "ꯑꯩꯅ ꯀꯛꯉꯥꯎꯅꯔꯒ ꯂꯩꯔꯤꯉꯩ ꯕꯖꯥꯔꯗ ꯅꯪꯕꯨ ꯅꯣꯡꯃ ꯎꯖꯈꯤꯕꯅꯤ꯫ ꯊꯥꯖꯗ ꯅꯨꯃꯤꯠꯇꯨꯗ ꯑꯩꯒꯤ ꯊꯧꯅꯥ ꯑꯃ ꯂꯥꯛꯆꯈꯤ꯫ ꯃꯗꯨꯃꯛꯅꯅꯦ ꯅꯪꯒꯤ ꯅꯇꯨꯡ ꯏꯟꯅꯖꯔꯛꯄ꯫ ꯑꯩ ꯅꯪꯕꯨ ꯀꯩꯗꯧꯅꯨꯡꯗ ꯑꯋꯥꯕ ꯇꯥꯍꯜꯂꯣꯏ, ꯇꯥꯍꯟꯒꯦ ꯍꯥꯏꯅꯁꯨ ꯈꯪꯗꯦ꯫ ꯃꯇꯦꯡꯁꯤꯃꯇꯅꯦ ꯑꯩꯅ ꯅꯤꯖꯕ꯫" "ꯆꯅꯨ, ꯑꯩꯕꯨ ꯋꯥꯔꯧꯒꯅꯨ꯫ ꯑꯩ ꯇꯁꯦꯡꯅ ꯅꯪꯒꯤ ꯋꯥꯔꯤ ꯈꯪꯈꯤꯗꯕꯅꯤ꯫ ꯑꯩꯅ ꯀꯃꯥꯏꯅ ꯋꯥꯔꯧꯅꯤ? ꯅꯪꯒꯤ ꯅꯐꯝꯗ ꯑꯩ ꯑꯣꯏꯔꯝꯃꯨ꯫ ꯃꯁꯤ ꯌꯧꯅ ꯋꯥꯔꯤ ꯁꯥꯕꯒꯤ ꯊꯧꯅꯥꯁꯨ ꯂꯩꯔꯝꯃꯨ꯫ Thank you, ꯂꯩꯁꯥ, ꯑꯩꯕꯨ ꯀꯧꯕꯤꯕꯒꯤꯗꯃꯛꯇ꯫ ꯑꯩ ꯅꯪꯒꯤ ꯃꯤꯅꯨꯡꯁꯤ ꯀꯩꯗꯧꯅꯨꯡꯗꯁꯨ ꯀꯥꯎꯕ ꯉꯝꯂꯣꯏꯌꯦ꯫" ꯃꯈꯨꯠ ꯑꯅꯤ ꯂꯣꯟꯅꯖꯗꯨꯅ, "ꯄ꯭ꯂꯤꯖ, ꯄ꯭ꯂꯤꯖ, ꯑꯩꯒꯤ ꯏꯌꯥꯏꯕꯨ ꯑꯃꯨꯛꯇ ꯀꯟꯕꯤꯔꯝꯃꯨ꯫ ꯑꯩꯒꯤ ꯏꯌꯥꯏꯕꯨ ꯑꯃꯨꯛꯇ ꯀꯟꯕꯤꯔꯝꯃꯨ꯫" ꯂꯩꯁꯥ ꯈꯨꯝꯐꯝ ꯈꯪꯗ ꯇꯨꯃꯤꯟ ꯂꯩ꯫ "ꯃꯈꯥ ꯇꯥꯅ ꯅꯐꯝꯗ ꯀꯔꯤꯁꯨ ꯍꯥꯏꯖꯔꯔꯣꯏ꯫ ꯀꯔꯤꯒꯨꯝꯕ ꯅꯪꯅ ꯂꯨꯍꯣꯡꯈ꯭ꯔꯕ, ꯃꯈꯣꯏ ꯌꯨꯝꯒꯤ ꯄꯨꯟꯁꯤ ꯀꯟꯕ ꯀꯅꯥꯅꯁꯨ ꯉꯝꯂꯔꯣꯏ꯫" "ꯆꯅꯨ, ꯑꯩ ꯃꯈꯣꯏꯒ ꯋꯥꯔꯤ ꯁꯥꯒꯦ꯫ ꯗꯥ ꯊꯧꯁꯨ ꯁꯣꯏꯗꯅ ꯒ꯭ꯌꯥꯟ ꯇꯥꯔꯛꯀꯅꯤ꯫" "ꯅꯠꯇꯦ, ꯅꯠꯇꯦ, ꯑꯩꯒꯤꯗꯤ ꯑꯁꯤꯕ ꯊꯋꯥꯏ꯫ ꯑꯩꯒ ꯂꯣꯏꯅꯕ ꯀꯅꯥꯅꯁꯨ ꯄꯥꯝꯂꯣꯏ꯫ ꯅꯪꯅ ꯅꯪꯒꯤ ꯏꯌꯥꯏꯗ ꯑꯣꯏꯗꯕ ꯉꯥꯡꯕ ꯉꯝꯗꯕꯒꯨꯝ, ꯑꯩꯁꯨ ꯗꯥ ꯊꯧꯕꯗ ꯋꯥ ꯉꯥꯡꯕ ꯉꯝꯂꯣꯏ꯫ ꯀꯔꯤ ꯃꯔꯝ ꯑꯩꯅ ꯍꯥꯏꯒꯗꯕꯁꯤꯕꯣ? ꯗꯥ ꯊꯧꯅ ꯌꯥꯔꯛꯀꯅꯤ꯫" ꯅꯣꯡꯉꯥꯜꯂꯦ, ꯑꯍꯜ ꯂꯃꯟꯁꯤꯡꯁꯨ ꯂꯥꯛꯄ ꯍꯧꯅꯔꯦ꯫ ꯌꯥꯏꯕꯤ ꯍꯥꯊꯨ ꯍꯥꯊꯨ ꯊꯕꯛ ꯂꯣꯏꯁꯤꯜꯂꯤꯉꯩ ꯃꯆꯥꯅꯨꯄꯤꯒꯤ ꯈꯨꯗꯥꯡꯗ ꯂꯪ ꯑꯃꯨꯕꯗꯣ ꯌꯥꯎꯔꯝꯗ꯭ꯔꯕꯗꯨꯗ ꯄꯥꯈꯠꯅ ꯍꯪꯉꯛꯏ, "ꯂꯩꯁꯥ!" "ꯀꯩ ꯍꯥꯏꯒꯦ ꯃꯃꯥ?" "ꯀꯗꯥꯏ ꯂꯪ ꯑꯃꯨꯕꯗꯤ? ꯀꯥꯏꯗ ꯊꯝꯈ꯭ꯔꯒꯦ? ꯍꯥ?" "ꯃꯃꯥ, ꯇꯠꯈꯤꯕꯅꯤ꯫" "ꯍꯥ? ꯇꯠꯈꯤꯕ? ꯅꯪ ꯅꯁꯥ ꯀꯩꯗꯧꯒꯦ? ꯔꯤꯅꯥꯗ ꯍꯥꯏꯔꯒ ꯑꯃꯨꯛꯀ ꯆꯠꯁꯤꯔꯣ?" ꯃꯥꯡꯗ ꯆꯅꯨ ꯂꯦꯞꯇꯨꯅ ꯂꯩꯕꯗꯨ ꯎꯕꯗ ꯅꯣꯛꯐꯦꯠ ꯇꯧꯅ, "ꯃꯃꯥ, ꯑꯩ ꯀꯩꯁꯨ ꯇꯧꯔꯣꯏ꯫ ꯌꯦꯡꯉꯨ, ꯑꯩꯕꯨ ꯀꯩꯗꯧꯒꯦ? ꯃꯍꯥꯛ ꯑꯗꯨꯝꯕ ꯃꯤ ꯅꯠꯇꯤꯌꯦ꯫ ꯑꯃꯨꯛ ꯍꯟꯅ ꯑꯩꯕꯨ ꯑꯋꯥꯕ ꯄꯤꯔꯛꯂꯔꯣꯏꯌꯦ꯫" "ꯑꯣꯍꯣ, ꯑꯗꯨ ꯑꯣꯏꯔꯕꯁꯨ ꯃꯃꯥꯗꯤ ꯄꯥꯈꯠꯀꯅꯨ ꯍꯥꯏꯕ ꯌꯥꯗꯦ꯫ ꯁꯦ, ꯌꯦꯡꯉꯨ ꯇꯣ, ꯅꯆꯥꯗ ꯍꯧꯖꯤꯛ ꯀꯩꯗꯧꯒꯦꯕ? ꯑꯗꯨꯒ ꯏꯃꯥꯗꯨꯅ ꯀꯩ ꯍꯥꯏꯔꯛꯀꯦ? ꯑꯩꯅ ꯀꯧꯗ꯭ꯔꯗꯤ ꯂꯥꯛꯄ ꯉꯝꯂꯣꯏꯗꯥꯏ? ꯇꯣ, ꯑꯩꯅ ꯀꯧꯗ꯭ꯔꯗꯤ ꯀꯥꯏꯗꯩ ꯂꯥꯛꯇꯣꯏꯅꯣ? ꯅꯁꯥꯗ ꯅꯨꯡꯉꯥꯏꯇꯕ ꯀꯩꯒꯨꯝꯕ ꯐꯥꯎꯔꯛꯂꯕꯗꯤ ꯍꯦꯛꯇ ꯍꯥꯏꯔꯛꯎꯀꯣ꯫" "ꯃꯃꯥ꯫" "ꯆꯠꯂꯣ, ꯂꯣꯏꯁꯤꯜꯂꯨꯔꯣꯆꯣ, ꯑꯍꯟꯈꯩ ꯂꯥꯛꯑꯅꯤ꯫" ꯂꯩꯁꯥ ꯀꯥꯗ ꯆꯪꯖꯔꯛꯑꯒ ꯂꯣꯏꯁꯤꯜꯂꯤ꯫ "ꯆꯅꯨ, ꯀꯔꯝꯕ ꯐꯅꯦꯛ ꯁꯦꯠꯂꯨꯒꯦ?" ꯑꯗꯨꯒꯤ ꯑꯁꯪꯕꯗꯣ ꯑꯣꯏꯅ ꯁꯦꯠꯂꯣ꯫" ꯆꯅꯨꯅ ꯈꯟꯕꯗꯨ ꯁꯦꯠꯆꯩ꯫ "ꯐꯖꯕ꯭ꯔꯥ?" "ꯎꯝ, ꯌꯥꯝ ꯐꯖꯩ꯫" ꯇꯨꯡꯗꯒꯤ ꯔꯤꯅꯥꯗꯤ ꯂꯩꯁꯥꯒꯤ ꯃꯇꯧꯗꯨ ꯎꯕꯗ ꯉꯛꯅ, "ꯂꯩꯁꯥ!" ꯇꯨꯡꯗꯒꯤ ꯔꯤꯅꯥꯗꯤ ꯂꯩꯁꯥꯒꯤ ꯃꯇꯧꯗꯨ ꯎꯕꯗ ꯉꯛꯅ ꯀꯧꯔꯛꯏ, "ꯂꯩꯁꯥ!" ꯂꯩꯁꯥ ꯄꯥꯈꯠꯅ ꯇꯨꯡ ꯍꯟꯅ ꯌꯦꯡꯂꯛꯏ꯫ "ꯔꯤꯅꯥ, ꯀꯌꯥꯝ ꯀꯨꯏꯔꯒꯦ?" ꯔꯤꯅꯥ ꯆꯪꯂꯛꯇꯨꯅ ꯊꯣꯡꯗꯨ ꯊꯤꯡꯖꯤꯟꯖꯩ꯫ "ꯉꯥꯏꯈꯣ, ꯅꯪ ꯍꯧꯖꯤꯛ ꯁꯥꯟꯅꯔꯤꯕ ꯋꯥꯔꯤꯗꯣ ꯀꯅꯥꯗꯅꯣ?" "ꯑꯩꯕꯣ? ꯀꯅꯥꯒꯁꯨ ꯁꯥꯟꯅꯗꯦꯅ꯫" "ꯅꯪ ꯑꯩꯗ ꯑꯣꯏꯗꯕ ꯉꯥꯡꯂꯦ ꯅꯠꯇ꯭ꯔꯥ? ꯍꯥꯏꯌꯨ, ꯀꯅꯥꯒꯅꯣ ꯁꯥꯟꯅꯔꯤꯕ ꯋꯥꯔꯤꯗꯣ?" ꯑꯀꯣꯏꯕꯗꯨ ꯌꯦꯡꯂꯗꯨꯅ ꯃꯁꯥꯗꯣ ꯑꯀꯤꯕꯁꯨ ꯄꯣꯛꯂꯛꯏ꯫ "ꯂꯩꯁꯥ, ꯍꯥꯏꯌꯨ ꯍꯥꯏꯕꯅꯤ꯫ ꯑꯩꯅ ꯆꯤꯡꯅꯔꯤꯕꯁꯤ ꯆꯨꯝꯕ꯭ꯔꯥ ꯍꯥꯏꯌꯨ꯫" "ꯃꯥꯅꯤ, ꯊꯋꯥꯏꯗꯨꯒꯅꯤ꯫" "ꯀꯩꯅꯣ, ꯅꯪꯕꯨ ꯉꯥꯎꯔꯕ꯭ꯔꯣ? ꯍꯥ? ꯉꯥꯏꯈꯣ, ꯑꯩ ꯅꯦꯅꯦ ꯀꯧꯔꯨꯒꯦ꯫" ꯆꯦꯟꯒꯦ ꯇꯧꯏ, ꯑꯗꯨꯕꯨ ꯂꯩꯁꯥꯅ ꯃꯈꯨꯠꯇꯣ ꯐꯥꯏ꯫ "ꯔꯤꯅꯥ, ꯉꯥꯏꯈꯣꯕ, ꯑꯩꯒꯤ ꯋꯥꯁꯦ ꯑꯝꯇ ꯇꯥꯈꯣ꯫" "ꯅꯪꯗꯤ ꯉꯥꯎꯔꯕꯤꯅꯤ, ꯉꯥꯎꯔꯕꯤ꯫ ꯇꯨꯡꯒꯤ ꯀꯔꯤꯁꯨ ꯈꯟꯗ꯭ꯔꯕꯣ ꯅꯪꯕꯣ? ꯍꯥ? ꯂꯥꯛꯑꯣ, ꯊꯦꯡꯊꯔꯗꯤ ꯑꯐꯕ ꯑꯣꯏꯔꯣꯏ꯫ ꯅꯦꯅꯦꯒꯤ ꯃꯅꯥꯛꯇ ꯆꯠꯁꯤ ꯂꯥꯛꯑꯣ꯫" "ꯔꯤꯅꯥ, ꯄ꯭ꯂꯤꯖ, ꯍꯣꯔꯦꯟ ꯐꯥꯎꯗ ꯃꯇꯝ ꯄꯤꯌꯨ꯫ ꯑꯗꯨꯒ ꯅꯪꯅ ꯍꯥꯏꯅꯤꯡꯕꯗꯣ ꯍꯥꯏꯌꯨ꯫ ꯑꯩ ꯀꯩꯁꯨ ꯍꯥꯏꯔꯣꯏ꯫ ꯍꯧꯖꯤꯛ ꯃꯗꯨꯒꯤ ꯃꯇꯝ ꯅꯠꯇꯤꯌꯦ꯫" ꯆꯅꯨꯁꯨ ꯄꯥꯈꯠꯅ, "ꯂꯩꯁꯥ, ꯃꯥꯅ ꯍꯥꯏꯈ꯭ꯔꯕꯗꯤ ꯑꯩ ꯑꯃꯨꯛ ꯍꯟꯅ ꯂꯥꯛꯄ ꯐꯪꯂꯔꯣꯏ꯫" "ꯆꯅꯨ, ꯄꯥꯈꯠꯀꯅꯨ꯫ ꯔꯤꯅꯥ ꯑꯩꯒꯤ ꯄꯤꯛꯂꯤꯉꯩꯗꯒꯤ ꯏꯃꯥꯟꯅꯕꯤꯅꯤ꯫ ꯃꯥꯅ ꯀꯅꯥꯗ ꯀꯔꯤꯁꯨ ꯍꯥꯏꯔꯣꯏ꯫" ꯂꯩꯁꯥꯒꯤ ꯋꯥꯍꯩꯗꯨ ꯇꯥꯔꯒ ꯔꯤꯅꯥ ꯀꯤꯅ ꯂꯩꯁꯥꯒꯤ ꯃꯈꯨꯠꯇ ꯄꯥꯏ꯫ "ꯂꯩꯁꯥ, ꯃꯃꯥ, ꯃꯃꯥ, ꯃꯃꯥ ꯁꯤꯗ ꯂꯩꯕ꯭ꯔꯣ?" "ꯔꯤꯅꯥ, ꯀꯤꯅꯨ, ꯀꯩꯁꯨ ꯇꯧꯔꯣꯏꯌꯦ꯫ ꯃꯍꯥꯛꯁꯨ ꯑꯩꯈꯣꯏꯒꯨꯝꯕꯤꯅꯤ, ꯀꯩꯁꯨ ꯇꯧꯔꯣꯏꯕ꯫" ꯇꯥꯂꯛꯇꯨꯗ ꯃꯄꯥꯟꯗꯒꯤ ꯊꯣꯡ ꯊꯤꯜꯂꯛꯄꯗꯨꯗ ꯔꯤꯅꯥꯗꯣ ꯈꯪꯄ꯭ꯔꯦꯛ ꯈꯪꯅ ꯂꯥꯎꯏ꯫ ꯇꯨꯡ ꯍꯟꯕꯗ ꯃꯀꯣꯛꯇꯣ ꯆꯩꯈꯣꯛꯇꯨꯗ ꯌꯩꯁꯤꯟꯒꯦ ꯇꯧꯏ, ꯑꯗꯨꯕꯨ ꯆꯅꯨꯅ ꯉꯥꯛꯄꯤꯔꯤ꯫ ꯔꯤꯅꯥ ꯄꯥꯈꯠꯅ ꯂꯩꯁꯥ ꯇꯝꯅ ꯑꯃꯨꯛ ꯆꯦꯟꯁꯤꯜꯂꯛꯏ꯫ ꯌꯥꯏꯕꯤꯅ ꯃꯄꯥꯟꯗꯒꯤ, "ꯂꯩꯁꯥ, ꯂꯩꯁꯥꯎ, ꯁꯦ, ꯊꯣꯡꯁꯦ ꯑꯃꯨꯛꯇ ꯍꯥꯡꯉꯨ꯫ ꯔꯤꯅꯥꯗꯤ?" ꯂꯩꯁꯥ ꯇꯞꯂꯞꯅ, "ꯔꯤꯅꯥ, ꯄ꯭ꯂꯤꯖ꯫" ꯊꯨꯅ ꯊꯣꯛꯂꯛꯇꯨꯅ ꯊꯣꯡꯗꯣ ꯍꯥꯡꯉꯤ꯫ ꯔꯤꯅꯥꯁꯨ ꯀꯤꯅ ꯂꯩꯁꯥꯒꯤ ꯇꯨꯡ ꯏꯟꯅꯔꯛꯏ꯫ ꯊꯣꯡꯗꯣ ꯍꯥꯡꯗꯣꯔꯛꯄꯒ, "ꯀꯔꯤꯅꯣ, ꯃꯤ ꯂꯥꯛꯅꯔꯕꯅꯤ꯫ ꯅꯕꯥꯅꯤꯅ ꯊꯣꯡ ꯂꯣꯟꯁꯤꯜꯂꯒ ꯃꯅꯨꯡꯁꯤꯗ ꯀꯩꯗꯧꯔꯤꯕ? ꯄꯣꯠ ꯆꯩꯒꯅꯦ, ꯁꯦ, ꯂꯧꯊꯣꯛꯀꯦꯁꯦ꯫" ꯌꯥꯏꯕꯤꯗꯨ ꯃꯅꯨꯡꯗ ꯆꯪꯈꯤ꯫ ꯔꯤꯅꯥ ꯄꯥꯈꯠꯅ, "ꯅꯦꯅꯦ, ꯃꯅꯨꯡꯗꯗꯤ ꯊ..." ꯃꯈꯥ ꯇꯥꯕ ꯉꯝꯗ ꯂꯩꯁꯥꯗ ꯌꯦꯡꯂꯛꯏ꯫ ꯆꯅꯨꯁꯨ ꯃꯤꯄꯥꯏꯖꯕ ꯄꯣꯛꯂꯛꯏ꯫ "ꯀꯩꯗꯧꯔꯒꯦ? ꯀꯩꯅꯣ ꯊꯥ ꯍꯥꯏꯕꯕꯨ?" "ꯅꯦꯅꯦ, ꯊꯕꯤꯗꯤ ꯃꯅꯨꯡꯗ ꯂꯩꯇꯦ ꯍꯥꯏꯕꯅꯤ꯫" "ꯍꯩꯃꯥ, ꯑꯩꯗꯤ ꯊꯧꯕꯤ ꯂꯧꯕ ꯂꯥꯛꯄꯁꯨ ꯅꯠꯇꯅ ꯐꯤ ꯂꯧꯕ ꯂꯥꯛꯄꯅꯤ꯫" ꯐꯤꯗꯨ ꯄꯥꯏꯗꯨꯅ ꯊꯣꯛꯂꯛꯀꯦ ꯇꯧꯕꯒ ꯃꯄꯥꯟꯗ ꯒꯥꯔꯤ ꯂꯥꯛꯄꯒꯤ ꯃꯈꯣꯜꯗꯣ ꯇꯥꯔꯕꯗ ꯍꯥꯏꯔꯛꯏ, "ꯊꯧꯕ ꯍꯣꯏꯔꯣꯝꯒꯤ ꯃꯤ ꯂꯥꯛꯑ ꯃꯥꯜꯂꯦ, ꯅꯕꯥꯅꯤ ꯐꯖꯅ ꯂꯩꯌꯨꯀꯣ꯫" ꯌꯥꯏꯕꯤꯗꯣ ꯑꯗꯨ ꯍꯥꯏꯔꯝꯂꯒ ꯍꯥꯊꯨ ꯍꯥꯊꯨ ꯊꯣꯛꯈꯤ꯫ ꯂꯩꯁꯥ ꯍꯔꯥꯎꯅ ꯔꯤꯅꯥꯕꯨ ꯀꯣꯟꯁꯤꯟꯖꯩ꯫ "Thank you Rina, thank you." Rina ꯀꯤꯅ, "ꯑꯗꯨꯕꯨ ꯂꯩꯁꯥ꯫" ꯋꯥ ꯃꯈꯥ ꯇꯥꯗ꯭ꯔꯤꯉꯩꯗ ꯂꯩꯁꯥꯅ, "ꯅꯪ ꯑꯩꯕꯨꯗꯤ ꯊꯥꯖꯕ꯭ꯔꯥ?" "ꯑꯗꯨꯅꯕꯨꯅꯤ ꯅꯦꯅꯦꯗ ꯍꯥꯏꯕ ꯉꯝꯈꯤꯗꯕꯗꯣ꯫" ꯆꯅꯨꯁꯨ ꯍꯔꯥꯎꯅ, "Thank you Rina." ꯂꯩꯁꯥꯅ ꯅꯣꯛꯐꯦꯠ ꯇꯧꯔꯒ, "ꯅꯪꯗ ꯆꯅꯨꯅ thank you ꯍꯥꯏꯔꯛꯏ꯫" ꯔꯤꯅꯥꯗꯤ ꯅꯣꯛꯁꯤ ꯀꯗꯥꯏ ꯀꯤꯁꯤ ꯀꯗꯥꯏ ꯆꯤꯝꯕꯥꯜꯗ ꯍꯥꯏꯐꯦꯠꯇꯃꯛ ꯅꯣꯛꯐꯦꯠ ꯇꯧꯗꯨꯅ ꯇꯨꯃꯤꯟ ꯂꯩ꯫ ꯁꯨꯃꯥꯡꯗꯅ ꯂꯥꯏꯒꯤ ꯄꯣꯠꯆꯩ ꯂꯥꯟꯅꯔꯤ꯫ ꯃꯗꯨ ꯎꯕꯗ ꯆꯅꯨ ꯅꯤꯡꯉꯝꯗ ꯇꯨꯃꯤꯟ ꯌꯦꯡꯗꯨꯅ ꯂꯩ꯫ "ꯑꯩꯁꯨ ꯍꯤꯡꯂꯝꯂꯕ ꯏꯌꯥꯏ ꯏꯕꯥꯅꯤꯁꯨ ꯑꯁꯨꯝꯅ ꯇꯧꯔꯝꯅꯤꯀꯣ꯫ ꯏꯌꯥꯏ ꯏꯕꯥꯅꯤꯒꯤ ꯑꯅꯧꯕ ꯄꯨꯟꯁꯤ ꯑꯣꯏꯔꯝꯒꯅꯤꯀꯣ꯫" ꯃꯃꯤꯠꯇꯒꯤ ꯃꯄꯤ ꯊꯤꯡꯕ ꯉꯝꯗ, ꯃꯐꯝꯗꯨꯗ ꯂꯩꯕ ꯉꯝꯗ ꯂꯩꯁꯥꯒꯤ ꯅꯥꯛꯇ ꯇꯨꯃꯤꯟ ꯐꯝꯂꯤ꯫ ꯂꯩꯁꯥꯁꯨ ꯆꯅꯨꯒꯤ ꯃꯇꯧꯗꯨ ꯎꯕꯗ ꯅꯨꯡꯉꯥꯏꯇ, "ꯅꯪꯒꯤ ꯏꯌꯥꯏ ꯅꯤꯡꯁꯤꯡꯂꯛꯂꯤꯔꯣ?" ꯆꯅꯨꯁꯨ, "ꯂꯩꯁꯥ, ꯑꯩꯁꯨ ꯍꯤꯡꯂꯝꯂꯗꯤ ꯅꯪꯒꯤ ꯑꯗꯨꯃꯥꯏꯅ ꯀꯦꯖꯗꯨꯅ ꯏꯌꯥꯏꯍꯣꯏꯒꯤ ꯑꯍꯜ ꯂꯥꯛꯄ ꯉꯥꯏꯔꯝꯒꯅꯤ꯫ ꯑꯩ ꯑꯃꯨꯛ ꯈꯪꯅ ꯍꯤꯡꯕ ꯐꯪꯂꯔꯣꯏꯗ꯭ꯔꯥ?" ꯂꯩꯁꯥꯁꯨ ꯃꯄꯤ ꯁꯤꯟꯊꯗꯨꯅ ꯈꯨꯝꯕ ꯉꯝꯗ ꯇꯨꯃꯤꯟ ꯂꯩ꯫ ꯔꯤꯅꯥꯗꯤ ꯀꯤꯕ ꯄꯣꯛꯏ, ꯑꯗꯨꯕꯨ ꯂꯩꯁꯥꯒꯤ ꯃꯇꯧꯗꯨꯗ ꯅꯨꯡꯉꯥꯏꯇ ꯑꯃꯨꯛ ꯌꯦꯡꯂꯤ꯫ "ꯑꯩꯁꯨ ꯈꯪꯏ, ꯑꯩ ꯑꯃꯨꯛ ꯍꯟꯅ ꯍꯤꯡꯕ ꯉꯝꯂꯔꯣꯏ ꯍꯥꯏꯕ꯫ ꯑꯗꯨꯕꯨ ꯑꯩ ꯍꯤꯡꯅꯤꯡꯂꯤ꯫ ꯃꯤꯀꯨꯞ ꯑꯃꯠꯇ ꯑꯣꯏꯔꯕꯁꯨ ꯏꯌꯥꯏꯒꯤ ꯃꯥꯡꯗ ꯂꯦꯞꯅꯤꯡꯂꯤ꯫ ꯃꯤꯀꯨꯞ ꯈꯔꯇ ꯑꯣꯏꯔꯕꯁꯨ ꯑꯩ ꯏꯌꯥꯏꯒꯤ ꯃꯤꯅꯨꯡꯁꯤ ꯃꯈꯥꯗ ꯍꯤꯡꯅꯤꯡꯂꯤꯌꯦ ꯂꯩꯁꯥ꯫" "ꯆꯅꯨ, ꯅꯪꯒꯤ ꯅꯇꯧꯁꯤ ꯌꯦꯡꯕ ꯉꯝꯗ꯭ꯔꯦ꯫ ꯇꯣꯛꯑꯣꯕ꯫ ꯑꯩꯅ ꯉꯝꯕ ꯑꯣꯏꯔꯗꯤ ꯅꯪꯒꯤ ꯏꯌꯥꯏꯒꯤ ꯃꯤꯅꯨꯡꯁꯤꯗꯣ ꯁꯣꯏꯗꯅ ꯎꯍꯟꯒꯦ꯫" ꯔꯤꯅꯥ ꯇꯞꯂꯞꯅ, "ꯂꯩꯁꯥ, ꯗꯥ ꯊꯧꯕꯍꯣꯏꯒꯤ ꯃꯤ ꯆꯪꯂꯛꯄ ꯃꯥꯜꯂꯤ꯫" ꯂꯩꯁꯥ ꯃꯄꯤꯗꯨ ꯇꯩꯊꯣꯛꯇꯨꯅ ꯇꯨꯃꯤꯟ ꯂꯩ꯫ ꯇꯟꯖꯥꯗꯨꯗ ꯄ꯭ꯔꯃꯣꯍꯣꯏꯁꯨ ꯆꯪꯂꯛꯇꯨꯅ, "ꯑꯣꯟꯊꯣꯛꯅ ꯐꯖꯈ꯭ꯔꯦꯗꯀꯣ ꯑꯩꯒꯤ ꯏꯆꯥꯁꯦ꯫" ꯑꯍꯜ ꯑꯃꯅ, "ꯑꯦ, ꯅꯃꯧꯗꯒꯤ ꯅꯆꯥ ꯑꯣꯜꯂꯕ꯭ꯔꯣ? ꯑꯩꯒꯤꯗꯤ ꯏꯃꯧꯁꯨ ꯏꯆꯥꯁꯨ ꯑꯅꯤꯃꯛꯅꯤꯗꯣ꯫" ꯆꯅꯨꯗꯤ ꯄ꯭ꯔꯃꯣꯅ ꯅꯨꯡꯁꯤꯖꯕꯗꯨ ꯎꯔꯒ ꯄꯤꯔꯥꯡꯂꯛꯇ ꯃꯣꯃꯣꯟ ꯅꯣꯛꯆꯔꯤ꯫ "ꯏꯆꯦ, ꯅꯀꯣꯛ ꯐꯥꯎ ꯆꯤꯛꯀꯅꯨꯀꯣ, ꯏꯆꯥꯅ ꯌꯨꯝꯗꯨꯗ ꯈꯣꯡ ꯊꯥꯡꯖꯤꯜꯂꯛꯄꯗꯣ ꯏꯃꯥꯅ ꯈꯧꯔꯥꯡꯅ ꯉꯥꯏꯔꯤꯕꯅꯤ꯫" ꯂꯩꯁꯥ ꯅꯨꯡꯉꯥꯏꯇ ꯇꯨꯃꯤꯟꯅ ꯂꯨꯛꯊꯈꯤ꯫ ꯁꯦꯡꯒꯥꯎꯗꯒꯤ ꯄꯩꯁꯥ ꯈꯔ ꯂꯧꯊꯣꯛꯇꯨꯅ ꯄꯤꯔꯛꯏ꯫ "ꯁꯤꯅꯅꯦ, ꯅꯃꯥꯟꯅꯕꯤꯁꯤꯡꯒ ꯀꯩꯅꯣꯝꯃ ꯆꯥꯃꯤꯟꯅꯧꯀꯣ꯫ ꯏꯃꯥ ꯍꯣꯏꯁꯨ ꯑꯃꯨꯛ ꯆꯠꯂꯨꯈꯤꯒꯦ꯫" "ꯍꯣꯏ, ꯏꯃꯥ꯫" ꯄ꯭ꯔꯃꯣ ꯍꯣꯏ ꯆꯠꯈ꯭ꯔꯕꯗ ꯌꯥꯏꯕꯤ ꯑꯃꯨꯛ ꯆꯪꯂꯛꯏ꯫ "ꯔꯤꯅꯥ, ꯆꯥꯛ ꯏꯁꯤꯡꯁꯦ ꯑꯉꯥꯡꯁꯤꯡꯗ ꯇꯧꯍꯜꯂꯣ꯫ ꯁꯤꯗ ꯂꯣꯏꯅ ꯆꯥꯔꯒ ꯆꯠꯂꯣ ꯍꯥꯏꯌꯨꯀꯣ꯫ ꯑꯩꯗꯤꯅꯦ, ꯊꯕꯛ ꯆꯠꯇ ꯌꯥꯔꯣꯏꯗꯧꯔꯤ꯫ ꯉꯥꯏꯍꯥꯛ ꯑꯃꯨꯛꯇ ꯌꯧꯔꯨꯈꯤꯒꯦ꯫" ꯌꯥꯏꯕꯤ ꯍꯣꯏꯁꯨ ꯑꯗꯨ ꯍꯥꯏꯔꯝꯂꯒ ꯊꯣꯛꯈ꯭ꯔꯦ꯫ ꯔꯤꯅꯥ ꯇꯞꯂꯞꯅ, "ꯆꯅꯨꯁꯨ ꯁꯤꯗ ꯂꯩꯕ꯭ꯔꯣ?" "ꯎꯝ, ꯂꯩ꯫" "ꯀꯩꯅꯣ ꯅꯪꯅ ꯍꯧꯖꯤꯛ ꯇꯧꯗꯣꯏꯁꯤꯕꯣ? ꯍꯥ? ꯀꯔꯝꯅ ꯃꯥꯕꯨ ꯀꯧꯔꯨꯔꯤꯕꯅꯣ?" "ꯔꯤꯅꯥ, ꯑꯩꯁꯨ ꯈꯪꯗꯦ꯫ ꯆꯅꯨꯒ ꯋꯥꯔꯤ ꯌꯥꯝ ꯁꯥꯟꯅꯅꯤꯡꯈꯤꯕꯅꯤ꯫ ꯃꯥꯒ ꯑꯩꯒ ꯀꯔꯤ ꯃꯔꯤꯅꯣ ꯍꯥꯏꯕ ꯈꯪꯗꯦ꯫ ꯑꯗꯨꯕꯨ ꯃꯥꯒꯤ ꯈꯣꯟꯖꯦꯜ ꯇꯥꯗ꯭ꯔꯕꯗ ꯆꯅꯨꯕꯨ ꯅꯤꯡꯁꯤꯡꯂꯛꯈꯤ꯫ ꯃꯥꯒꯤ ꯋꯥꯍꯩ ꯅꯥꯀꯣꯡꯁꯤꯅ ꯇꯥꯈꯤ꯫ ꯑꯗꯨꯒ ꯑꯩꯅ ꯑꯋꯥꯐꯝꯗ ꯇꯥꯗꯣꯔꯕ ꯃꯇꯝꯗ ꯃꯥꯅ ꯑꯩꯕꯨꯁꯨ ꯀꯟꯕꯤꯈꯤ꯫" ꯆꯅꯨꯗ ꯅꯨꯡꯁꯤꯅ ꯌꯦꯡꯂꯒ, "ꯀꯩꯒꯤꯅꯣ ꯃꯥꯒ ꯑꯩꯒ ꯁꯛ ꯃꯥꯟꯅꯔꯝꯂꯤꯕ? ꯏꯁꯣꯔꯅ ꯀꯔꯤꯒꯤꯗꯃꯛꯇ ꯏꯕꯥꯅꯤ ꯊꯦꯡꯅꯍꯜꯂꯤꯕꯅꯣ ꯑꯩ ꯈꯪꯗꯦ꯫ ꯑꯗꯨꯕꯨ ꯔꯤꯅꯥ, ꯆꯅꯨꯒꯤ ꯄꯤ ꯎꯔꯕꯗ ꯑꯩꯒꯤ ꯃꯤꯠꯇꯒꯤ ꯄꯤꯁꯨ ꯏꯍꯧꯔꯛꯏ꯫ ꯃꯥꯒꯤ ꯄꯨꯟꯁꯤ ꯋꯥꯔꯤ ꯇꯥꯅꯤꯡꯈꯤ꯫ ꯀꯔꯝꯅ ꯃꯥꯒꯤ ꯐꯤꯕꯝꯁꯤ ꯑꯣꯏꯈꯤꯕꯅꯣ ꯈꯪꯅꯤꯡꯈꯤꯕꯅꯤ꯫" "ꯍꯧꯖꯤꯛꯇꯤ ꯃꯗꯨ ꯄꯨꯝꯅꯃꯛꯇꯣ ꯈꯪꯂꯕ꯭ꯔꯣ?" "ꯎꯝ꯫" ꯂꯩꯁꯥꯅ ꯆꯅꯨꯒꯤ ꯄꯨꯟꯁꯤ ꯋꯥꯔꯤꯁꯨ ꯔꯤꯅꯥꯗ ꯂꯤꯔꯤ꯫ ꯔꯤꯅꯥꯁꯨ ꯅꯨꯡꯁꯤꯃꯟꯗꯅ ꯀꯞꯊꯣꯔꯛꯏ꯫ "ꯀꯔꯤꯒꯤꯅꯣ ꯏꯁꯣꯔ ꯃꯥꯁꯨ ꯑꯁꯨꯛ ꯌꯥꯝ ꯊꯃꯣꯏ ꯀꯟꯕ? ꯄꯔꯤꯗꯨ ꯐꯥꯎꯗꯤ ꯃꯣꯏꯁꯨ ꯊꯥꯗꯣꯛꯄꯤꯔꯣꯗꯅ꯫" ꯑꯃꯨꯛꯁꯨ ꯉꯛꯅ, "ꯉꯥꯏꯈꯣ, ꯆꯅꯨꯕꯨ ꯀꯅꯥꯅ ꯍꯥꯠꯄꯅꯣ ꯈꯪꯗ꯭ꯔꯕꯣ?" "ꯎꯝ, ꯆꯅꯨꯒꯤ ꯃꯃꯥꯅꯗꯤ ꯄꯨꯝꯅꯃꯛ ꯄꯥꯔꯤꯗ ꯇꯥꯏꯅꯔꯤ꯫ ꯑꯗꯨꯕꯨ ꯄꯥꯔꯤꯗꯤ ꯑꯃꯝꯕ ꯀꯥꯗꯒꯤ ꯍꯦꯟꯈꯤꯗ꯭ꯔꯤ꯫" ꯆꯅꯨ ꯄꯥꯈꯠꯅ, "ꯂꯩꯁꯥ, ꯑꯩ ꯏꯌꯥꯏꯒꯤ ꯃꯅꯥꯛꯇ ꯆꯠꯀꯦ꯫ ꯏꯌꯥꯏꯗꯣ ꯑꯋꯥꯐꯝꯗ ꯇꯥꯗꯣꯔꯦ꯫" ꯂꯩꯁꯥ ꯋꯥ ꯉꯥꯡꯕ ꯅꯪꯈꯤꯗꯦ, ꯃꯤꯠꯃꯥꯡꯃꯛꯇꯗ ꯆꯅꯨꯗꯣ ꯃꯥꯡꯈꯤ꯫ "ꯆꯅꯨ! ꯆꯅꯨ!" ꯆꯅꯨ ꯎꯈꯤꯗ꯭ꯔꯕꯗ ꯄꯥꯈꯠꯅ, "ꯆꯅꯨꯗꯨꯕꯨ ꯀꯩꯗꯧꯕ ꯌꯥꯎꯕꯖꯥꯠꯅꯣ?" "ꯀꯩꯗꯧꯔꯒꯦ ꯂꯩꯁꯥ?" "ꯈꯪꯗꯤꯌꯦ, ꯌꯥꯝ ꯄꯥꯈꯠꯅ ꯃꯥꯡꯈ꯭ꯔꯦ꯫" "ꯑꯇꯩ ꯂꯥꯏꯔꯤ, ꯀꯩꯅꯣ ꯅꯪꯅ ꯇꯧꯗꯣꯏꯁꯤꯕꯣ?" "ꯔꯤꯅꯥ, ꯑꯩꯁꯨ ꯀꯩ ꯍꯥꯏꯒꯗꯕꯅꯣ ꯈꯪꯗ꯭ꯔꯦ꯫ ꯑꯗꯨꯕꯨ ꯑꯩ ꯆꯅꯨꯒꯤ ꯃꯇꯦꯡꯗꯤ ꯄꯥꯡꯅꯤꯡꯏ꯫ ꯃꯁꯤ ꯈꯜꯂꯨꯕꯗ ꯑꯩ ꯑꯍꯤꯡꯒ ꯇꯨꯝꯕ ꯉꯝꯗꯦ꯫ ꯑꯩꯅ ꯆꯅꯨ ꯑꯣꯏꯔꯝꯂꯕꯗꯤ ꯀꯔꯤ ꯑꯣꯏꯔꯝꯅꯤ? ꯑꯩꯈꯣꯏꯗꯁꯨ ꯃꯥꯁꯦ ꯊꯣꯛꯂꯛꯑꯣꯏ ꯍꯥꯏꯕ ꯉꯝꯗꯦ꯫ ꯑꯗꯨꯕꯨ ꯀꯔꯤꯅꯣꯕ ꯅꯪꯅ ꯄꯥꯡꯒꯦ ꯈꯜꯂꯤꯕꯁꯦ?" "ꯑꯩ ꯗꯥ ꯊꯧꯗ ꯋꯥꯔꯤ ꯁꯥꯒꯦ꯫ ꯂꯨꯍꯣꯡꯕꯁꯦ ꯌꯩꯊꯣꯛꯅꯕ ꯍꯥꯏꯒꯦ꯫" ꯑꯁ, ꯀꯔꯤꯅꯣ ꯅꯕꯥꯅꯤ ꯄꯨꯟꯁꯤꯗ? ꯃꯗꯨꯅ ꯑꯌꯦꯠꯄ ꯑꯃ ꯑꯣꯏꯔꯛꯀꯅꯤꯌꯦ꯫" "ꯔꯤꯅꯥ, ꯑꯩ ꯗꯥꯒꯤ ꯄꯨꯛꯆꯦꯜ ꯈꯪꯉꯤ꯫ ꯃꯥ ꯁꯣꯏꯗꯅ ꯌꯥꯔꯛꯀꯅꯤ꯫ ꯑꯩꯒꯤ ꯑꯋꯥꯕ ꯈꯪꯕꯤꯔꯛꯀꯅꯤ꯫" "ꯉꯥꯏꯈꯣ, ꯀꯔꯤ ꯃꯇꯦꯡꯅꯣꯕ ꯅꯪꯅ ꯑꯃꯨꯛ ꯄꯥꯡꯂꯨꯗꯣꯔꯤꯁꯦ?" "ꯑꯩ ꯄꯔꯤꯒ ꯋꯥꯔꯤ ꯁꯥꯔꯨꯒꯦ꯫ ꯆꯅꯨꯒꯤ ꯃꯃꯥ ꯕꯕꯥꯒꯤ ꯃꯅꯥꯛꯇ ꯃꯇꯝ ꯈꯖꯤꯛꯇꯪ ꯂꯩꯔꯨꯒꯦ꯫" "ꯂꯩꯁꯥ, ꯅꯪ ꯃꯨꯟꯅꯗꯤ ꯈꯜꯂꯨꯀꯣ꯫ ꯅꯪꯅ ꯊꯥꯡꯒꯦ ꯈꯜꯂꯤꯕ ꯈꯣꯡꯊꯥꯡꯗꯣ ꯑꯆꯝꯕꯗꯤ ꯅꯠꯇꯦ꯫ ꯇꯤꯡꯈꯪ ꯀꯌꯥꯇꯅ ꯌꯣꯝꯂꯕ ꯂꯝꯕꯤ ꯑꯣꯏꯒꯗꯧꯔꯤꯕꯅꯤ꯫" "ꯈꯪꯉꯤ꯫ ꯑꯋꯥꯕ ꯀꯌꯥ ꯃꯥꯌꯣꯛꯅꯒꯅꯤ ꯍꯥꯏꯕꯁꯨ ꯑꯩ ꯈꯪꯉꯤ꯫ ꯄꯤꯔꯥꯡꯇꯅ ꯌꯣꯝꯂꯛꯀꯅꯤ ꯍꯥꯏꯕꯁꯨ ꯑꯩ ꯈꯪꯉꯤ꯫ ꯑꯗꯨꯕꯨ ꯔꯤꯅꯥ, ꯑꯩꯒꯤ ꯃꯇꯝ ꯈꯔꯗꯨꯅ ꯄꯥꯔꯤ ꯑꯃꯗꯤ ꯆꯅꯨ ꯍꯣꯏꯒꯤ ꯏꯃꯨꯡꯅ ꯄꯨꯟꯁꯤꯒꯤ ꯑꯅꯧꯕ ꯃꯍꯥꯎꯁꯦ ꯈꯪꯖꯔꯛꯑꯕꯗꯤ ꯃꯗꯣ ꯑꯩꯒꯤ ꯄꯤꯔꯥꯡ ꯃꯃꯜ ꯑꯣꯏꯒꯅꯤ꯫" ꯇꯥꯟꯖꯥꯗꯨꯗ ꯊꯧꯕꯒꯤ ꯀꯣꯜ ꯂꯥꯛꯏ꯫ "ꯍꯜꯂꯣ, ꯗꯥ ꯊꯧ꯫" "ꯍꯥꯎ, ꯃꯃꯥ ꯍꯣꯏ ꯆꯠꯈ꯭ꯔꯕꯣ?" "ꯎꯝ, ꯆꯠꯈ꯭ꯔꯦ꯫ ꯗꯥ ꯊꯧ꯫" "ꯀꯩ ꯍꯥꯏꯒꯦ?" "ꯉꯁꯤ ꯑꯩꯈꯣꯏꯔꯣꯝꯗ ꯑꯃꯨꯛꯇ ꯂꯥꯛꯀꯦꯔꯥ?" "ꯀꯩꯗꯧꯔꯒꯦ?" "ꯑꯩ ꯗꯥꯒ ꯋꯥꯔꯤ ꯑꯃ ꯁꯥꯟꯅꯅꯤꯡꯉꯤ꯫" "ꯍꯣꯏ, ꯍꯣꯏ, ꯂꯥꯛꯀꯦ꯫ ꯑꯗꯣ ꯅꯁꯥꯒ ꯅꯨꯡꯉꯥꯏꯇꯕ꯭ꯔꯣ? ꯅꯈꯣꯟꯒꯗꯣ ꯀꯩꯅꯣꯝ ꯏꯇꯧ ꯇꯧꯏꯗ꯫" "ꯀꯩꯁꯨ ꯇꯧꯗꯤꯌꯦ꯫" "ꯑꯣ, ꯐꯔꯦ, ꯐꯔꯦ, ꯑꯗꯨꯗꯤ ꯑꯩꯁꯨ ꯆꯥꯛ ꯆꯥꯊꯣꯛꯈꯤꯒꯦꯀꯣ, ꯑꯗꯨꯒ ꯂꯥꯛꯀꯦ꯫" ꯐꯣꯟ ꯊꯝꯈ꯭ꯔꯕꯗ ꯂꯩꯁꯥ ꯅꯨꯡꯉꯥꯏꯇꯅ, "ꯀꯔꯤꯕꯨꯅꯣ ꯑꯩꯅ ꯗꯥ ꯊꯧꯗ ꯍꯥꯏꯒꯗꯕꯁꯤꯅ? ꯅꯪꯕꯨ ꯈꯤꯇꯗꯤ ꯀꯟꯊꯧꯗ꯫ ꯆꯅꯨꯕꯨ ꯅꯨꯡꯁꯤꯗꯕꯗꯤ ꯅꯠꯇꯦꯕ, ꯑꯗꯨꯕꯨ ꯊꯧꯕꯅ ꯅꯪ ꯀꯌꯥꯝ ꯅꯨꯡꯁꯤ ꯍꯥꯏꯕ ꯈꯪꯂꯤꯕ ꯅꯠꯇ꯭ꯔꯣ? ꯅꯪꯕꯨ ꯗꯥ ꯊꯧꯕꯁꯦ ꯅꯨꯡꯁꯤꯕꯒ ꯈꯪꯗ꯭ꯔꯕꯣ?" "ꯑꯩꯅ ꯗꯥꯕꯨ ꯅꯨꯡꯁꯤꯕ ꯍꯦꯟꯃꯟꯕꯅꯅꯦ ꯈꯣꯡꯊꯥꯡꯁꯦ ꯊꯥꯡꯒꯦ ꯈꯜꯂꯤꯕ꯫ ꯀꯔꯤꯒꯨꯝꯕ ꯗꯥ ꯊꯧꯅ ꯑꯋꯥꯐꯝꯗ ꯇꯥꯈ꯭ꯔꯕꯗꯤ ꯑꯩ ꯀꯔꯤ ꯑꯣꯏꯍꯧꯅꯤ? ꯑꯩꯅ ꯋꯥꯔꯤꯕ ꯑꯁꯨꯝꯅ ꯆꯅꯨꯅꯁꯨ ꯋꯥꯔꯝꯒꯅꯤ꯫" ꯔꯤꯅꯥꯗ ꯋꯥꯅ ꯌꯦꯡꯖꯔꯛꯇꯨꯅ, "ꯔꯤꯅꯥ, ꯆꯅꯨꯒꯤ ꯊꯋꯥꯏꯗꯣ ꯀꯩꯗꯧꯅꯨꯡꯗ ꯁꯥꯟꯇꯤ ꯐꯪꯕ ꯉꯝꯂꯔꯣꯏ꯫ ꯑꯩ ꯆꯅꯨꯒꯤ ꯊꯋꯥꯏꯕꯨ ꯁꯥꯟꯇꯤ ꯂꯩꯈꯤꯕ ꯄꯥꯝꯃꯤ꯫ ꯑꯗꯨꯒ ꯃꯥꯒꯤ ꯋꯥꯔꯤ ꯇꯥꯔꯒ ꯑꯩꯈꯣꯏꯒꯤ ꯃꯃꯥ ꯃꯄꯥꯗꯣ ꯎꯅꯤꯡꯉꯤ꯫" "ꯑꯗꯨꯕꯨ ꯅꯪ ꯅꯦꯅꯦꯗꯗꯤ ꯀꯔꯤꯅꯣ ꯍꯥꯏꯒꯗꯕ?" "ꯑꯩ ꯃꯃꯥꯗ ꯑꯁꯦꯡꯕꯗꯣ ꯍꯥꯏꯒꯅꯤ꯫ ꯃꯃꯥꯅ ꯌꯥꯔꯛꯀꯅꯤ ꯍꯥꯏꯕꯁꯨ ꯑꯩ ꯊꯥꯖꯩ꯫ ꯊꯥ ꯈꯔꯇꯗꯤ ꯑꯩ ꯆꯅꯨ ꯍꯣꯏꯗ ꯆꯅꯨꯒꯤ ꯁꯛꯇꯝ ꯂꯧꯗꯨꯅ ꯂꯩꯅꯤꯡꯏ꯫" ꯊꯧꯕꯁꯨ ꯆꯥꯛ ꯆꯥꯊꯣꯛꯑꯕ ꯃꯇꯨꯡꯗ ꯒꯥꯔꯤꯗꯣ ꯊꯧꯗꯣꯔꯛꯏ꯫ ꯉꯥꯏꯍꯥꯛꯀꯤ ꯃꯇꯨꯡꯗ ꯊꯧꯕꯁꯨ ꯂꯥꯛꯇꯨꯅ ꯐꯣꯟ ꯇꯧꯔꯛꯏ꯫ "ꯂꯩꯁꯥ, ꯀꯥꯏ ꯂꯩꯒꯦ? ꯊꯣꯛꯂꯛꯑꯣꯗꯅ꯫" "ꯗꯥ ꯊꯧ, ꯆꯪꯉꯛꯑꯣ꯫" "ꯑꯦ, ꯀꯃꯥꯏꯅ ꯆꯪꯂꯛꯇꯣꯏꯅꯣ ꯃꯤ ꯃꯥꯡꯗꯨꯗ? ꯀꯅꯥꯁꯨ ꯂꯩꯇꯤꯌꯦ, ꯔꯤꯃꯥꯅꯦ꯫ ꯀꯅꯥꯁꯨ ꯂꯩꯇꯤꯌꯦ, ꯔꯤꯅꯥ ꯏꯕꯥꯅꯤ ꯈꯛꯇꯅꯤ꯫ ꯀꯨꯏꯔꯨꯏ꯫ ꯑꯣ, ꯃꯃꯥꯗꯤ? ꯃꯃꯥꯗꯤ ꯊꯕꯛ꯫ ꯑꯁ, ꯇꯟꯗꯤ ꯇꯟꯗꯧꯔꯤꯗ꯫ ꯐꯔꯦ, ꯐꯔꯦ, ꯆꯪꯂꯒꯦ, ꯊꯝꯃꯨ꯫ ꯊꯧꯕꯗꯣ ꯆꯪꯂꯛꯇꯨꯅ ꯐꯝꯊꯩ꯫ ꯀꯩꯅꯣ, ꯀꯩ ꯋꯥꯔꯤꯅꯣ ꯁꯥꯁꯤꯕꯣ? ꯏꯕꯦꯝꯃꯩꯗꯤ ꯉꯁꯥꯏꯗꯒꯤꯅꯦ ꯑꯀꯤꯕ ꯑꯃ ꯄꯣꯛꯑꯕꯅꯤ, ꯅꯪꯅ ꯀꯩ ꯍꯥꯏꯔꯛꯇꯣꯏꯖꯥꯠꯅꯣ ꯈꯟꯕꯗ꯫ ꯑꯗꯣ ꯂꯨꯍꯣꯡꯕ ꯌꯩꯊꯣꯛꯁꯤ ꯁꯤꯃꯇꯪꯗꯤ ꯍꯥꯏꯔꯛꯀꯅꯨꯀꯣ꯫ ꯔꯤꯅꯥ ꯑꯃꯗꯤ ꯂꯩꯁꯥ ꯑꯅꯤꯗꯣ ꯅꯨꯡꯉꯥꯏꯇꯅ ꯌꯦꯡꯅꯩ꯫ ꯂꯩꯁꯥ, ꯑꯩ ꯆꯥ ꯂꯣꯜꯂꯨꯒꯦ꯫ ꯔꯤꯅꯥ ꯆꯪꯈ꯭ꯔꯕꯗ ꯊꯧꯕ ꯅꯣꯛꯐꯦꯠ ꯇꯧꯅ, "ꯀꯩꯅꯣꯕ, ꯋꯥꯔꯤ ꯁꯥꯁꯤ ꯀꯧꯔꯒ ꯅꯪ ꯌꯦꯡꯉꯣ ꯍꯥꯏꯔꯣ? ꯏꯕꯦꯝꯃ, ꯊꯥꯃꯨꯛꯇ ꯉꯥꯏꯔꯦ ꯏꯅꯥꯛꯇ ꯂꯩꯗꯧꯕ꯫" ꯗꯥ ꯊꯧ꯫ ꯂꯩꯁꯥꯒꯤ ꯃꯇꯧꯗꯨꯗ ꯊꯧꯕꯗꯨ ꯆꯤꯡꯅꯔꯛꯇꯨꯅ, "ꯂꯩꯁꯥ, ꯅꯪꯕꯨ ꯀꯩꯗꯧꯔꯒꯦ? ꯁꯦ, ꯀꯩꯗꯧꯔꯒꯦ ꯍꯥꯏꯌꯨ꯫ ꯉꯥꯏꯈꯣ, ꯅꯁꯥ ꯅꯨꯡꯉꯥꯏꯇꯕ꯭ꯔꯣ? ꯍꯥ? ꯀꯩꯗꯧꯔꯒꯦꯕ?" ꯂꯩꯁꯥ ꯃꯄꯤ ꯏꯔꯥ ꯆꯦꯜꯂꯛꯏ꯫ "ꯂꯩꯁꯥ, ꯗꯥꯕꯨ ꯍꯦꯟꯅ ꯄꯥꯈꯠꯍꯜꯂꯅꯨꯕ꯫ ꯍꯥꯏꯌꯨ, ꯀꯩꯗꯧꯔꯒꯦ?" "ꯗꯥ ꯊꯧ, ꯑꯩꯕꯨ ꯊꯥꯖꯕꯤꯕ꯭ꯔꯥ?" "ꯅꯪꯕꯨ ꯊꯥꯖꯗꯕ ꯃꯤꯀꯨꯞ ꯑꯃꯠꯇ ꯑꯩꯉꯣꯟꯗ ꯌꯥꯎꯈꯤꯗꯦ꯫" "ꯑꯗꯨꯗꯤ ꯑꯩ ꯗꯥꯒꯤ ꯃꯐꯝꯗꯒꯤ ꯀꯔꯤꯒꯨꯝꯕ ꯑꯝꯇ ꯅꯤꯖꯒꯦ꯫" "ꯀꯩꯅꯣ? ꯍꯦꯛꯇ ꯍꯥꯏꯌꯨꯅꯦ꯫" "ꯗꯥ ꯊꯧ꯫" ꯃꯈꯥ ꯇꯥꯕ ꯉꯝꯖꯗ ꯌꯦꯡꯕꯗꯃꯛ ꯌꯦꯡꯂꯛꯏ꯫ ꯊꯧꯕ ꯆꯤꯡꯅꯅ, "ꯂꯩꯁꯥ, ꯍꯥꯏꯌꯨ, ꯅꯪꯅ ꯍꯥꯏꯅꯤꯡꯕꯗꯣ ꯍꯥꯏꯌꯨ꯫" "ꯗꯥ ꯊꯧ, ꯂꯨꯍꯣꯡꯕꯁꯦ ꯃꯇꯝ ꯈꯔꯗꯤ ꯌꯩꯊꯣꯛꯄꯒꯤ ꯑꯌꯥꯕ ꯄꯤꯕꯤꯌꯨ꯫" "ꯂꯩꯁꯥ꯫" "ꯄ꯭ꯂꯤꯖ, ꯗꯥ ꯊꯧ, ꯂꯨꯍꯣꯡꯕꯁꯦ ꯃꯇꯝ ꯈꯔꯇꯗꯤ ꯌꯩꯊꯣꯛꯄꯤꯌꯨ꯫" "ꯀꯩꯗꯧꯕ ꯌꯥꯎꯔꯒꯦ?" ꯂꯩꯁꯥ ꯈꯨꯝꯕꯗꯤ ꯉꯝꯗꯦ꯫ ꯃꯔꯝꯗꯣ ꯂꯣꯠꯂꯕꯗꯤ ꯑꯩ ꯅꯪꯗ ꯀꯩꯅ ꯈꯜꯂꯣ ꯍꯥꯏꯕꯅꯣ? ꯍꯥ? ꯑꯁꯦꯡꯕꯗꯣ ꯍꯥꯏꯌꯨ꯫ "ꯑꯩ ꯊꯋꯥꯏꯗꯣ ꯀꯧꯔꯨꯔꯦ꯫" "ꯍꯥ? ꯊꯋꯥꯏ? ꯂꯩꯁꯥ, ꯍꯧꯒꯠꯂꯣ꯫ ꯔꯤꯅꯥ ꯍꯣꯏꯒꯤ ꯃꯅꯤꯗꯣ ꯃꯣꯏꯗ ꯆꯠꯁꯤ ꯂꯥꯛꯑꯣ꯫ ꯍꯧꯒꯠꯂꯣ꯫" "ꯗꯥ ꯊꯧ, ꯑꯩ ꯀꯩꯁꯨ ꯇꯧꯔꯣꯏ꯫" "ꯃꯈꯣꯏꯗꯤ ꯑꯁꯤꯕ ꯊꯋꯥꯏꯅꯤ꯫ ꯅꯪꯅ ꯀꯩꯁꯨ ꯇꯧꯔꯣꯏ ꯍꯥꯏꯅꯤꯡꯉꯥꯏ ꯂꯩꯇꯦ꯫ ꯁꯦ, ꯍꯧꯒꯠꯂꯣꯕ꯫" "ꯃꯍꯥꯛꯀꯤ ꯃꯃꯤꯡ ꯆꯅꯨ ꯀꯧꯏ꯫ ꯃꯍꯥꯛ ꯑꯗꯨꯒꯨꯝꯕ ꯅꯨꯄꯤ ꯅꯠꯇꯦ, ꯑꯩꯈꯣꯏꯒꯨꯝꯕꯤꯅꯤ꯫" "ꯍꯥ? ꯑꯩꯈꯣꯏꯒꯨꯝꯕꯤ?" ꯆꯅꯨꯒꯤ ꯋꯥꯔꯤꯗꯣ ꯊꯧꯕꯗ ꯂꯤ꯫ "ꯗꯥ ꯊꯧ, ꯑꯩꯕꯨ ꯉꯥꯛꯄꯤꯌꯨ꯫ ꯗꯥ ꯊꯧ, ꯄꯥꯔꯤꯅ ꯑꯣꯏꯔꯝꯂꯕ, ꯗꯥ ꯊꯧꯅ ꯄꯥꯔꯤ ꯑꯣꯏꯔꯝꯂꯕꯗꯤ, ꯑꯩꯅ ꯆꯅꯨ ꯑꯣꯏꯔꯝꯂꯕꯗꯤ, ꯃꯈꯣꯏꯁꯨ ꯑꯩꯈꯣꯏꯒꯤ ꯃꯇꯦꯡ ꯄꯥꯡꯂꯣꯏꯗ꯭ꯔꯥ?" ꯊꯧꯕ ꯀꯩꯁꯨ ꯍꯥꯏꯕ ꯉꯝꯗ ꯇꯨꯃꯤꯟ ꯂꯩ꯫ "ꯗꯥ ꯊꯧ, ꯑꯩꯕꯨ ꯊꯥꯖꯗ꯭ꯔꯕꯣ? ꯑꯩ ꯄꯥꯔꯤꯅ ꯒ꯭ꯌꯥꯟ ꯇꯥꯔꯀꯥꯟꯗ, ꯆꯅꯨꯒꯤ ꯊꯋꯥꯏꯅ ꯁꯥꯟꯇꯤ ꯐꯪꯂꯀꯥꯟꯗ, ꯑꯩ ꯗꯥꯒꯤ ꯏꯅꯥꯛꯇ ꯂꯥꯛꯆꯒꯦ꯫ ꯃꯇꯝ ꯈꯔꯇꯗꯤ ꯑꯩꯕꯨ ꯉꯥꯛꯄꯤꯌꯨ꯫" ꯊꯧꯕ ꯇꯧꯐꯝ ꯈꯪꯗ ꯃꯈꯨꯠꯇꯨꯅ ꯃꯆꯤꯟꯗꯨ ꯅꯥꯜꯂꯒ, "ꯂꯨꯍꯣꯡꯕ ꯌꯩꯊꯣꯛꯄ, ꯂꯨꯍꯣꯡꯕ ꯌꯩꯊꯣꯛꯄ꯫" ꯃꯆꯤꯟꯗꯨꯗ ꯇꯞꯅ ꯁꯣꯟꯖꯩ꯫ ꯂꯩꯁꯥꯁꯨ ꯅꯨꯡꯉꯥꯏꯇ, "ꯗꯥ ꯊꯥꯎ꯫" ꯐꯝꯕ ꯉꯝꯗ ꯐꯨꯛ ꯍꯧꯒꯠꯂꯒ ꯂꯦꯞꯄꯤ꯫ ꯂꯩꯁꯥꯁꯨ ꯂꯦꯞꯈꯠꯂꯛꯑꯒ, "ꯗꯥ ꯊꯥꯎ, ꯀꯩꯗꯧꯔꯒꯦ?" "ꯂꯨꯍꯣꯡꯕ ꯌꯩꯊꯣꯛꯄꯒꯤ ꯅꯠꯇꯦ꯫ ꯀꯔꯤꯒꯤꯅꯣ ꯊꯃꯣꯏꯁꯤꯅ ꯑꯁꯨꯛ ꯃꯤꯄꯥꯏꯔꯛꯂꯤꯕ? ꯅꯪꯕꯨ ꯏꯐꯝꯗꯒꯤ ꯂꯥꯞꯅ ꯆꯠꯈꯤꯕꯒꯨꯝ ꯑꯩ ꯌꯥꯝ ꯃꯤꯄꯥꯏ ꯂꯩꯁꯥ꯫" "ꯗꯥ ꯊꯥꯎ, ꯑꯩ ꯗꯥꯗꯒꯤ ꯃꯐꯝ ꯀꯩꯗꯁꯨ ꯂꯥꯞꯅ ꯆꯠꯂꯨꯏ꯫ ꯑꯩꯅ ꯊꯥꯡꯂꯤꯕ ꯈꯣꯡꯊꯥꯡꯁꯤꯁꯨ ꯗꯥꯕꯨ ꯅꯨꯡꯁꯤꯕ ꯍꯦꯟꯃꯟꯕꯅ ꯆꯅꯨꯒꯤ ꯊꯃꯣꯏꯕꯨ ꯃꯁꯛ ꯈꯪꯖꯕꯒꯤꯅꯤ꯫" "ꯂꯩꯁꯥ, ꯑꯩ ꯆꯠꯂꯨꯈꯤꯒꯦ꯫" ꯂꯩꯁꯥ ꯃꯄꯤꯗꯨ ꯁꯤꯟꯊꯗꯨꯅ ꯃꯃꯥꯏꯗꯨ ꯂꯨꯛꯊꯛꯈꯤ꯫ ꯂꯩꯁꯥꯒꯤ ꯃꯇꯧꯗꯨꯗ ꯈꯣꯡ ꯊꯥꯡꯕ ꯉꯝꯗ, "ꯂꯩꯁꯥ, ꯊꯃꯣꯏꯁꯤꯅ ꯀꯔꯝꯅ ꯌꯥꯎ ꯍꯥꯏꯕꯅꯣ? ꯅꯪꯒꯤ ꯅꯨꯡꯁꯤ ꯃꯪꯂꯥꯟꯇꯅꯤ ꯑꯩꯅ ꯁꯥꯒꯠꯆꯔꯛꯄ꯫ ꯑꯁꯨꯛ ꯋꯥꯅ ꯅꯪꯕꯨ ꯐꯪꯖꯔꯒ ꯍꯧꯖꯤꯛꯅ ꯀꯔꯝꯅ ꯍꯔꯥꯎ ꯍꯔꯥꯎ ꯏꯆꯤꯜꯁꯤꯅ ꯌꯥꯔꯦ ꯍꯥꯏꯌꯨ ꯍꯥꯏꯕꯅꯣ?" "ꯑꯩꯁꯨ ꯈꯪꯏ, ꯗꯥꯒꯤ ꯊꯃꯣꯏꯗ ꯀꯔꯤ ꯐꯥꯎꯔꯤ ꯍꯥꯏꯕꯗꯣ꯫ ꯑꯩ ꯑꯣꯏꯔꯁꯨ ꯌꯥꯕ ꯉꯝ꯫ ꯑꯗꯨꯕꯨ ꯗꯥ ꯊꯥꯎ, ꯆꯅꯨꯒꯤ ꯊꯋꯥꯏꯕꯨ ꯁꯥꯟꯇꯤ ꯐꯪꯕꯗꯣ ꯑꯩ ꯄꯥꯝꯃꯤ꯫ ꯃꯥꯅ ꯁꯣꯝꯗ ꯁꯥꯟꯇꯤ ꯐꯪꯗ ꯀꯉꯥꯎꯅꯔꯕꯤ ꯑꯃꯒꯨꯝ ꯂꯩꯍꯧꯔꯒ ꯑꯩꯅ ꯅꯨꯡꯉꯥꯏꯅ ꯂꯩꯈꯤꯕ ꯉꯝꯃꯣꯏ꯫" "ꯑꯩꯁꯨ ꯀꯔꯤ ꯍꯥꯏꯒꯗꯕꯅꯣ ꯈꯪꯗ꯭ꯔꯦ꯫ ꯑꯩ ꯅꯐꯝꯗꯒꯤ ꯂꯥꯞꯄ ꯌꯥꯝ ꯀꯤ꯫" "ꯏꯁꯣꯔꯅ ꯆꯅꯨ ꯏꯕꯥꯅꯤ ꯊꯦꯡꯅꯍꯟꯕꯒꯤ ꯃꯔꯝꯗꯤ ꯃꯥꯒꯤ ꯃꯇꯦꯡ ꯄꯥꯡꯅꯕꯒꯤꯗꯃꯛꯇꯅꯤ꯫ ꯂꯥꯟꯖꯗ꯭ꯔꯕꯤ, ꯀꯔꯤꯁꯨ ꯈꯪꯖꯗ꯭ꯔꯕꯤ ꯃꯍꯥꯛꯀꯤꯗꯃꯛꯇꯅꯤ꯫ ꯑꯩ ꯃꯍꯥꯛꯀꯤ ꯃꯇꯦꯡ ꯄꯥꯡꯗꯅ ꯄꯨꯟꯁꯤꯁꯦ ꯅꯨꯡꯉꯥꯏꯕ ꯉꯝꯂꯣꯏ꯫" "ꯐꯔꯦ, ꯅꯪꯒꯤ ꯊꯃꯣꯏꯅ ꯑꯗꯨ ꯌꯧꯈ꯭ꯔꯕꯗꯤ ꯂꯨꯍꯣꯡꯕ ꯌꯩꯊꯣꯛꯄ ꯍꯥꯏꯕꯗꯣ ꯑꯩ ꯌꯥꯔꯦ꯫ ꯑꯗꯨꯕꯨ ꯂꯩꯁꯥ, ꯃꯄꯣꯛꯁꯤꯃꯒꯤ ꯅꯪꯕꯨ ꯉꯥꯏꯔꯤ ꯍꯥꯏꯕꯁꯤꯃꯗꯤ ꯅꯪ ꯀꯥꯎꯒꯅꯨꯀꯣ꯫" ꯂꯩꯁꯥꯒꯤ ꯋꯥꯍꯩ ꯑꯃꯠꯇ ꯇꯥꯗ ꯊꯨꯅꯃꯛ ꯊꯣꯛꯈꯤ꯫ "ꯗꯥ ꯊꯥꯎ!" ꯂꯩꯁꯥꯅ ꯀꯧꯔꯤꯕꯗꯣ ꯍꯟꯅ ꯐꯥꯎ ꯌꯦꯡꯂꯝꯗ꯭ꯔꯦ꯫ ꯂꯩꯁꯥꯁꯨ ꯃꯄꯤ ꯁꯤꯟꯊꯖ, "ꯗꯥ ꯊꯥꯎ, ꯑꯩꯕꯨ ꯋꯥꯔꯛꯀꯅꯨ꯫ ꯑꯩꯁꯨ ꯗꯥ ꯌꯥꯎꯗ ꯍꯤꯡꯕ ꯉꯝꯒꯅꯤ ꯈꯟꯕ꯭ꯔꯥ?" ꯇꯟꯖꯥꯗꯨꯗ ꯔꯤꯅꯥ ꯊꯣꯛꯂꯛꯏ꯫ "ꯍꯩꯃꯥ, ꯂꯩꯁꯥ, ꯗꯥ ꯊꯥꯎ ꯆꯠꯈ꯭ꯔꯕꯣ?" "ꯎꯝ, ꯀꯩ ꯍꯥꯏꯔꯝꯒꯦ?" "ꯂꯨꯍꯣꯡꯕ ꯌꯩꯊꯣꯛꯄ ꯍꯥꯏꯕꯗꯣ ꯌꯥꯔꯦ, ꯑꯗꯨꯕꯨ ꯋꯥꯔꯧꯅ ꯆꯠꯈ꯭ꯔꯦ꯫" "ꯀꯔꯝꯅꯗꯤ ꯅꯨꯡꯉꯥꯏꯅ ꯆꯠꯇꯣꯏꯅꯣ? ꯅꯪꯁꯨ ꯈꯪꯂꯤꯕꯗꯨꯅꯤ꯫ ꯗꯥ ꯊꯧꯕꯅ ꯅꯪ ꯀꯌꯥꯝ ꯅꯨꯡꯁꯤ ꯈꯪꯂꯤꯕꯗꯨꯅꯤ꯫" "ꯑꯩꯁꯨ ꯈꯪꯉꯤ ꯔꯤꯅꯥ, ꯑꯗꯨꯕꯨ ꯑꯩꯈꯣꯏ ꯅꯨꯡꯁꯤꯕꯗꯤ ꯉꯁꯤ ꯃꯥꯂꯦꯝꯁꯤꯗ ꯍꯤꯡꯗꯨꯅ ꯂꯩꯔꯤ꯫ ꯃꯈꯣꯏꯒꯤꯗꯤ ꯀꯗꯥꯏ? ꯂꯣꯏꯁꯤꯟꯕꯁꯨ ꯅꯠꯇꯦ, ꯍꯧꯖꯕꯁꯨ ꯅꯠꯇꯦ, ꯃꯐꯝ ꯈꯪꯗ ꯑꯃꯅ ꯑꯃꯗ꯫" "ꯌꯥꯔꯦꯁꯦ, ꯅꯪꯁꯨ ꯍꯦꯟꯖꯤꯟꯅ ꯈꯜꯂꯨꯔꯅꯨ꯫ ꯑꯗꯨꯕꯨ ꯗꯥ ꯊꯧꯕꯗ ꯄꯥꯎ ꯐꯥꯎꯕꯗꯤ ꯅꯪ ꯂꯦꯞꯀꯅꯨꯀꯣ꯫" ꯑꯍꯟꯈꯩꯅ ꯑꯃꯨꯛ ꯀꯔꯤ ꯍꯥꯏꯕ? ꯒ꯭ꯌꯥꯟꯒ ꯇꯥꯗ꯭ꯔꯦꯗ꯫ ꯁꯣꯝꯗ ꯊꯧꯕꯁꯨ ꯒꯥꯔꯤꯗꯣ ꯊꯧꯖꯕ ꯉꯝꯗ ꯂꯃꯥꯡ ꯑꯃꯗ ꯊꯧꯖꯤꯜꯂꯛꯇꯨꯅ ꯇꯨꯃꯤꯟ ꯂꯩ꯫ ꯂꯨꯍꯣꯡꯕ ꯌꯩꯊꯣꯛꯄ ꯑꯁꯤꯅ ꯀꯔꯤꯅꯣ? ꯁꯨꯞꯅꯇꯒꯤ ꯊꯥ ꯈꯔ ꯌꯩꯊꯣꯛꯄꯗ ꯑꯩꯅ ꯑꯁꯨꯛ ꯌꯥꯝ ꯋꯥꯔꯤꯁꯤꯅ ꯀꯔꯤꯒꯤ? ꯃꯈꯨꯠꯅ ꯃꯊꯕꯥꯛꯇꯨꯗ ꯄꯥꯏꯖꯩ꯫ ꯂꯩꯁꯥꯕꯨ ꯄꯨꯟꯁꯤꯒꯤ ꯂꯥꯞꯈꯤꯕꯒꯨꯝ ꯀꯔꯤꯒꯤꯅꯣ ꯑꯩꯅ ꯑꯁꯨꯛ ꯌꯥꯝ ꯋꯥꯔꯤꯕ ꯑꯁꯤꯕꯨ ꯀꯔꯤꯒꯤꯅꯣ? ꯂꯩꯁꯥꯒꯤ ꯐꯣꯇꯣꯗꯣ ꯐꯣꯟꯗꯨꯗ ꯌꯦꯡꯖꯩ꯫ ꯂꯩꯁꯥ, ꯇꯨꯡꯗ ꯀꯔꯤ ꯊꯣꯛꯂꯛꯀꯅꯤ ꯈꯟꯕꯗ ꯃꯤꯄꯥꯏꯕꯇꯅ ꯊꯜꯂꯤ꯫ ꯊꯃꯣꯏꯁꯤꯅ ꯅꯪꯕꯨ ꯄꯨꯟꯁꯤꯒꯤ ꯂꯥꯞꯊꯣꯛꯅꯕꯒꯨꯝ ꯈꯜꯂꯛꯏ꯫ ꯇꯟꯖꯥꯗꯨꯗ ꯂꯩꯁꯥꯒꯤ ꯀꯣꯜ ꯂꯥꯛꯏ꯫ ꯊꯧꯕ ꯉꯥꯏꯍꯥꯛꯇꯤ ꯄꯥꯏꯕ ꯉꯝꯗ ꯂꯩ꯫ ꯑꯃꯨꯛꯀ ꯇꯧꯁꯤꯜꯂꯕꯗ ꯐꯣꯟꯗꯣ ꯄꯥꯏꯈꯠꯂꯒ ꯇꯨꯃꯤꯟ ꯂꯩ꯫ ꯗꯥ ꯊꯥꯎ, ꯒꯥꯔꯤꯗꯣ ꯀꯥꯏꯗ ꯈꯥꯝꯂꯤꯕꯅꯣ? ꯂꯝꯕꯤꯗ꯫ ꯅꯠꯇꯦ, ꯑꯆꯤꯛꯄ ꯃꯐꯝ ꯑꯃꯗ ꯁꯣꯏꯗꯅ ꯆꯠꯂꯝꯅꯤ꯫ ꯊꯧꯕ ꯑꯀꯣꯏꯕꯗꯨ ꯌꯦꯡꯖꯗꯨꯅ ꯃꯄꯤꯔꯥ ꯆꯦꯜꯂꯛꯏ꯫ ꯗꯥ, ꯑꯩ ꯗꯥꯒꯤ ꯄꯨꯟꯁꯤꯗꯒꯤ ꯂꯥꯞꯆꯕꯒꯤ ꯏꯗꯤꯛ ꯂꯩꯖꯗꯦ꯫ ꯁꯨꯞꯅꯇꯒꯤ ꯃꯇꯝ ꯈꯔ ꯈꯛꯇꯅꯤ꯫ ꯑꯩꯁꯨ ꯗꯥ ꯌꯥꯎꯗꯅ ꯁꯥꯡꯂꯕ ꯄꯨꯟꯁꯤꯁꯦ ꯍꯤꯡꯕ ꯉꯝꯒꯅꯤ ꯈꯟꯕ꯭ꯔꯣ? ꯂꯩꯁꯥ, ꯆꯅꯨ ꯍꯣꯏꯒꯤ ꯃꯃꯥ ꯕꯕꯥꯗꯣ ꯐꯤꯕꯝ ꯇꯥꯗꯅꯁꯨ ꯂꯩꯔꯦ ꯍꯥꯏ꯫ ꯃꯇꯝ ꯈꯛꯇꯗꯤ ꯄꯤꯕꯤꯌꯨꯕ꯫ ꯗꯥ ꯊꯥꯎ꯫ ꯑꯩꯕꯨ ꯊꯥꯖꯕꯤꯗ꯭ꯔꯕꯁꯨ ꯗꯥꯕꯨꯗꯤ ꯊꯥꯖꯕ ꯅꯠꯇ꯭ꯔꯥ? ꯃꯇꯝ ꯈꯔ ꯈꯖꯤꯛꯇꯗꯤ ꯑꯩꯕꯨ ꯉꯥꯏꯕꯤꯌꯨ꯫ ꯍꯣꯏ, ꯑꯩ ꯌꯥꯔꯦ ꯍꯥꯏꯔꯝꯂꯤꯗꯨꯗꯤ꯫ ꯆꯤꯝꯕꯥꯜꯗ ꯌꯥꯔꯕꯁꯨ ꯊꯃꯣꯏꯗꯅ ꯀꯔꯤ? ꯂꯩꯁꯥ, ꯀꯩꯒꯤꯅꯣ ꯈꯪꯗꯦ, ꯑꯩꯒꯤ ꯊꯃꯣꯏꯁꯤꯅ ꯑꯁꯨꯛ ꯌꯥꯝ ꯃꯤꯄꯥꯏꯔꯤꯕꯁꯦ꯫ ꯗꯥꯅ ꯊꯥꯖꯅꯕ ꯑꯩ ꯀꯩꯗꯧ ꯍꯥꯏꯕꯅꯣ? ꯍꯥꯏꯌꯨ, ꯑꯩ ꯇꯧꯒꯦ, ꯄꯨꯝꯅꯃꯛ ꯍꯥꯏꯌꯨ꯫ ꯅꯪꯕꯨ ꯊꯥꯖꯗꯕ ꯅꯠꯇꯦ, ꯂꯥꯏꯕꯛ ꯃꯥꯕꯨꯅꯤ꯫ ꯂꯥꯏꯕꯛ ꯃꯥꯅ ꯀꯔꯤꯕꯨ ꯇꯝꯂꯤꯀꯕ? ꯗꯥ ꯊꯥꯎ, ꯏꯁꯣꯔꯅ ꯏꯕꯥꯅꯤꯗꯤ ꯁꯦꯝꯕꯤꯔꯛꯄꯅꯤ꯫ ꯀꯔꯝꯅ ꯂꯥꯞꯅꯒꯅꯤ? ꯑꯩꯁꯦ ꯇꯪꯈꯥꯏ ꯑꯃ ꯗꯥꯒꯤ ꯁꯥꯒꯩꯗ ꯇꯤꯟꯖꯔꯕꯅꯤ꯫ ꯑꯩ ꯅꯨꯡꯇꯤꯒꯤ ꯗꯥꯒ ꯄꯥꯎ ꯐꯥꯎꯅꯒꯅꯤ꯫ ꯆꯅꯨ ꯍꯣꯏꯒꯤ ꯏꯃꯨꯡꯗꯨꯁꯨ ꯎꯠꯂꯛꯀꯅꯤ꯫ ꯆꯅꯨꯗꯣ ꯑꯁꯤꯕ ꯊꯋꯥꯏꯅꯤ꯫ ꯂꯩꯁꯥ ꯅꯨꯡꯁꯤꯔꯕ ꯈꯣꯟꯖꯦꯜꯅ, ꯑꯗꯨꯕꯨ ꯃꯍꯥꯛꯇꯤꯅꯦ, ꯄ꯭ꯌꯣꯔ ꯁꯣꯜꯅꯤ꯫ ꯑꯁꯤꯕꯗꯤ ꯑꯣꯏꯔꯝꯕ ꯌꯥꯏ, ꯑꯗꯨꯕꯨ ꯑꯁꯦꯡꯕ, ꯁꯦꯡꯂꯕ ꯊꯃꯣꯏ ꯑꯃꯒꯤ ꯊꯋꯥꯏꯅꯤ꯫ ꯃꯥꯅ ꯑꯩꯕꯨ ꯀꯩꯗꯧꯅꯨꯡꯗ ꯋꯥꯍꯜꯂꯣꯏ꯫ ꯍꯣꯏ, ꯐꯔꯦ꯫ ꯑꯗꯨꯕꯨ ꯆꯦꯛꯁꯤꯜꯂꯨ꯫ ꯑꯩ ꯃꯤꯄꯥꯏꯕ ꯑꯃꯗꯤ ꯑꯗꯨꯃꯛ ꯂꯩꯔꯅꯤ꯫ ꯃꯈꯣꯏꯒ ꯂꯣꯏꯅꯕ ꯑꯐꯕ ꯅꯠꯇꯦ꯫ ꯌꯨꯝꯗ ꯍꯜꯂꯣꯗ꯫ ꯍꯣꯏ, ꯊꯝꯂꯒꯦ꯫ ꯂꯩꯁꯥꯗꯒꯤ ꯂꯥꯞꯄꯒꯤꯗꯤ ꯃꯤꯄꯥꯏꯒꯗ꯭ꯔꯥ? ꯃꯥꯅ ꯊꯋꯥꯏꯗꯨꯒ ꯂꯣꯏꯅꯕꯒꯤ ꯃꯤꯄꯥꯏꯖꯒꯗ꯭ꯔꯥ? ꯍꯦ ꯇꯥꯏꯕꯪ ꯃꯄꯨ, ꯂꯩꯁꯥꯗꯨ ꯑꯋꯥꯐꯝꯗꯗꯤ ꯇꯥꯍꯟꯕꯤꯔꯝꯒꯅꯨ꯫ ꯃꯥꯕꯨ ꯈꯨꯗꯣꯡꯊꯤꯕ ꯀꯌꯥꯗꯒꯤ ꯉꯥꯛꯄꯤꯌꯨ꯫ ꯅꯨꯃꯤꯗꯥꯡꯒꯤ ꯃꯇꯝ ꯌꯧꯔꯛꯂꯦ꯫ ꯊꯧꯕ ꯐꯝꯂꯝꯕꯗꯒꯤ ꯇꯞꯂꯞꯅ, "ꯃꯃꯥ, ꯂꯩꯁꯥ ꯏꯕꯥꯅꯤꯒꯤ ꯂꯨꯍꯣꯡꯕꯗꯣ ꯃꯇꯝ ꯈꯤꯇꯗꯤ ꯌꯩꯊꯣꯛꯄꯤꯌꯨ꯫" ꯄ꯭ꯔꯃꯣꯗ ꯉꯛꯅ, "ꯍꯥ? ꯀꯔꯤꯒꯤ?" "ꯃꯃꯥ, ꯍꯧꯖꯤꯛꯇꯤ ꯃꯇꯝꯗꯣ ꯂꯦꯞꯄ ꯉꯝꯈꯤꯔꯣꯏ꯫ ꯃꯇꯝ ꯈꯔꯇ ꯄꯤꯌꯨ꯫" ꯅꯥꯀꯟꯗꯒꯤ ꯔꯥꯖꯦꯟꯅ, "ꯊꯧꯕ, ꯀꯩꯗꯧꯅꯔꯦ? ꯑꯃꯕꯨ ꯑꯣꯏꯔꯁꯨ ꯑꯃꯕꯨ ꯑꯣꯏꯔꯁꯨ ꯐꯖꯅ ꯋꯥꯔꯤ ꯁꯥꯟꯅꯊꯣꯛꯎꯅꯦ꯫ ꯌꯩꯊꯣꯛꯄ ꯍꯥꯏꯕꯁꯦ ꯑꯐꯕ ꯅꯠꯇꯦꯅꯦ꯫" "ꯄꯄꯥ, ꯃꯥꯒꯤ ꯇꯧꯗꯕ ꯌꯥꯗ꯭ꯔꯕ ꯊꯕꯛ ꯑꯃ ꯂꯩꯕꯅꯅꯤ꯫ ꯃꯇꯝ ꯈꯛꯇꯗꯤ ꯉꯥꯏꯕꯤꯌꯨ, ꯄꯄꯥ꯫" ꯊꯧꯕꯗꯣ ꯍꯧꯒꯠꯇꯨꯅ ꯅꯤꯡꯉꯝꯗꯅ ꯊꯣꯛꯈꯤ꯫ "ꯃꯣꯏꯕꯥ, ꯌꯥꯏꯕꯤꯗ ꯑꯃꯨꯛꯇ ꯀꯣꯜ ꯇꯧꯔꯒꯅꯦ, ꯐꯣꯟꯗꯣ ꯑꯃꯨꯛꯇ ꯄꯤꯕꯤꯔꯛꯑꯣ꯫" ꯐꯣꯟꯗꯣ ꯂꯧꯗꯨꯅ ꯌꯥꯏꯕꯤꯗ ꯀꯣꯜ ꯇꯧꯏ꯫ "ꯍꯜꯂꯣ, ꯏꯆꯦ, ꯀꯩ ꯂꯩꯔꯒꯦ? ꯊꯧꯕꯒ ꯂꯩꯁꯥꯒꯅ ꯂꯨꯍꯣꯡꯕ ꯌꯩꯊꯣꯛꯂꯤꯕꯁꯤꯕꯨ ꯀꯔꯤꯒꯤꯅꯣ?" ꯌꯥꯏꯕꯤꯗꯣ ꯉꯛꯅ, "ꯍꯥ? ꯂꯨꯍꯣꯡꯕ ꯌꯩꯊꯣꯛꯄ? ꯀꯔꯤꯒꯤ?" "ꯈꯪꯗꯦ, ꯃꯔꯝ ꯍꯥꯏꯔꯝꯗꯦ꯫ ꯂꯩꯁꯥꯒꯤ ꯇꯧꯗꯕ ꯌꯥꯗ꯭ꯔꯕ ꯊꯕꯛ ꯈꯔ ꯂꯩꯔꯤ, ꯁꯤꯇꯅꯤ ꯍꯥꯏꯔꯝꯕ꯫" ꯌꯥꯏꯕꯤꯗꯤ ꯉꯛꯅ ꯇꯥꯔꯤ꯫ "ꯀꯔꯤ ꯊꯕꯛꯅꯣ ꯂꯩꯁꯥꯅ ꯑꯗꯨꯛ ꯍꯛꯆꯤꯟꯅ ꯈꯜꯂꯤꯅ? ꯌꯥꯏꯕꯤꯌꯥ, ꯂꯨꯍꯣꯡꯕ ꯌꯩꯊꯣꯛꯄ ꯍꯥꯏꯕꯁꯦ ꯑꯐꯕ ꯊꯕꯛꯇꯤ ꯅꯠꯇꯦ꯫ ꯑꯍꯥꯟꯕ ꯖꯇ꯭ꯔꯥꯁꯨ ꯀꯥꯏꯔꯤꯕꯅꯤ꯫ ꯂꯩꯁꯥꯗꯣ ꯅꯪ ꯑꯃꯨꯛꯇ ꯍꯥꯏꯔꯒ ꯌꯦꯡꯉꯨ꯫ ꯃꯥꯅ ꯇꯧꯅꯤꯡꯂꯤꯕ ꯊꯕꯛꯇꯣ ꯃꯧ ꯑꯣꯏꯔꯒ ꯇꯧꯕꯗ ꯑꯩ ꯑꯊꯤꯡꯕ ꯀꯔꯤꯁꯨ ꯄꯤꯔꯣꯏ꯫" "ꯏꯆꯦ, ꯑꯩ ꯑꯃꯨꯛꯇ ꯍꯥꯏꯔꯒ ꯌꯦꯡꯖꯒꯦ꯫" "ꯊꯝꯃꯦꯀꯣ, ꯑꯃꯨꯛꯇ ꯍꯥꯏꯅꯧ꯫" ꯐꯣꯟꯗꯣ ꯊꯝꯗꯨꯅ, "ꯀꯔꯤ ꯃꯇꯧꯅꯣ ꯇꯧꯔꯤꯁꯤꯕꯣ?" ꯔꯥꯖꯦꯟꯅ, "ꯀꯔꯤ ꯍꯥꯏꯔꯛꯂꯒꯦ?" "ꯌꯥꯏꯕꯤꯁꯨ ꯍꯧꯖꯤꯛꯐꯥꯎ ꯈꯪꯂꯝꯗ꯭ꯔꯤꯅꯦ꯫ ꯀꯔꯤꯕꯨꯅꯣ ꯃꯥꯅ ꯇꯧꯒꯦ ꯈꯜꯂꯤꯗꯨꯕꯣ? ꯑꯁ, ꯀꯣꯛꯀ ꯌꯥꯝ ꯁꯥꯏꯗ꯫" ꯁꯣꯝꯗ ꯌꯥꯏꯕꯤꯁꯨ ꯉꯛꯅ, "ꯂꯨꯍꯣꯡꯕ ꯌꯩꯊꯣꯛꯄ? ꯑꯗꯨꯁꯨ ꯂꯩꯁꯥꯒꯤ ꯊꯕꯛ? ꯀꯔꯤ ꯊꯕꯛ?" ꯌꯥꯏꯕꯤ ꯃꯉꯛ ꯍꯥꯏꯗꯨꯅ, "ꯀꯔꯤꯕꯨꯅꯣ ꯃꯥꯅ ꯇꯧꯗꯕ ꯌꯥꯗꯕ ꯊꯕꯛ ꯍꯥꯏꯔꯤꯁꯤꯗꯤ?" ꯃꯆꯥꯅꯨꯄꯤꯒꯤ ꯃꯅꯥꯛꯇ ꯆꯠꯈꯤ꯫ ꯌꯥꯏꯕꯤꯁꯨ ꯃꯁꯥꯗꯨ ꯇꯧꯐꯝ ꯈꯪꯗ꯫ ꯂꯩꯁꯥꯅ, "ꯑꯩꯕꯨ ꯃꯃꯥꯗ ꯀꯔꯤꯅꯣ ꯍꯥꯏꯒꯗꯕ?" ꯑꯀꯣꯏꯕꯗꯨ ꯌꯦꯡꯗꯨꯅ, "ꯉꯁꯥꯏꯗꯒꯤ ꯆꯅꯨꯗꯨꯕꯨ ꯀꯥꯏꯗ ꯂꯩꯔꯤꯅꯣ? ꯎꯗꯦꯅꯦ꯫" ꯆꯅꯨ ꯇꯠꯈꯤꯕ ꯃꯇꯧꯗꯣ ꯅꯤꯡꯁꯤꯡꯂꯒ ꯄꯥꯈꯠꯆꯩ꯫ "ꯉꯁꯥꯏ ꯌꯥꯝ ꯄꯥꯈꯠꯅ ꯆꯠꯈꯤꯕꯅꯤ꯫ ꯀꯔꯤ ꯇꯧꯕ ꯌꯥꯎꯔꯖꯥꯠꯅꯣ? ꯍꯦ ꯏꯁꯣꯔ, ꯆꯅꯨꯕꯨꯗꯤ ꯑꯋꯥꯐꯝꯗ ꯇꯥꯍꯟꯕꯤꯈ꯭ꯔꯦ꯫ ꯑꯗꯨꯕꯨ ꯃꯥꯅ ꯅꯨꯡꯁꯤꯖꯔꯤꯕ, ꯋꯥꯖꯔꯤꯕ ꯃꯈꯣꯏꯗꯗꯤ ꯑꯋꯥꯕ ꯀꯌꯥꯗꯒꯤ ꯉꯥꯛꯊꯣꯛꯄꯤꯌꯨꯀꯣ꯫ ꯃꯍꯥꯛꯇꯤ ꯍꯛꯆꯥꯡꯗꯒꯤ ꯂꯥꯞꯊꯣꯛꯅꯔꯕꯅꯤ, ꯑꯗꯨꯕꯨ ꯊꯋꯥꯏꯗꯨꯕꯨ ꯍꯦꯟꯅ ꯍꯦꯟꯅ ꯋꯥꯍꯟꯕꯤꯔꯅꯨ꯫" ꯌꯥꯏꯕꯤ ꯃꯆꯥꯒꯤ ꯋꯥꯍꯩꯗꯨ ꯇꯥꯕꯗ ꯃꯁꯥꯗꯣ ꯁ꯭ꯋꯥꯏ ꯂꯥꯎꯅ ꯊꯣꯡꯖꯤꯟꯗꯨꯗꯒꯤ ꯇꯨꯊꯈꯤꯕ ꯈꯪꯍꯧꯗꯦ꯫ ꯈꯣꯟꯖꯦꯜꯗꯨꯅ ꯂꯩꯁꯥꯁꯨ ꯄꯥꯈꯠꯅ ꯌꯦꯡꯊꯣꯔꯛꯏ꯫ ꯃꯃꯥꯅ ꯃꯈꯥꯗ ꯇꯨꯗꯨꯅ ꯂꯩꯔꯝꯕꯗꯨ ꯎꯕꯗ ꯄꯥꯈꯠꯅ ꯆꯦꯟꯁꯤꯟꯖꯔꯛꯏ꯫ "ꯃꯃꯥ!" ꯃꯃꯥꯕꯨ ꯀꯥꯏ ꯀꯥꯏ ꯁꯣꯛꯀꯦ ꯌꯦꯡꯖꯩ꯫ "ꯃꯃꯥ, ꯁꯦ, ꯍꯧꯒꯠꯂꯣ, ꯁꯣꯛꯄ꯭ꯔꯣ? ꯑꯩꯗꯗꯤ ꯍꯥꯏꯔꯤ, ꯃꯃꯥꯗꯤ ꯍꯟꯅ ꯌꯦꯡꯗ꯭ꯔꯤ ꯀꯩꯒꯤꯅꯣ?" ꯌꯥꯏꯕꯤ ꯃꯆꯥꯗ ꯌꯦꯡꯂꯛꯇꯨꯅ, "ꯀꯅꯥꯒꯤ ꯊꯋꯥꯏ? ꯀꯅꯥꯒꯤ ꯅꯨꯡꯁꯤꯕ?" ꯃꯃꯥꯒꯤ ꯋꯥꯍꯩꯗꯨꯗ ꯄꯥꯏꯖꯔꯝꯕ ꯃꯃꯥꯒꯤ ꯈꯨꯗꯥꯡꯗꯣ ꯊꯥꯗꯈꯤꯕ ꯈꯪꯍꯧꯗꯦ꯫ "ꯍꯥꯏꯌꯨ, ꯀꯅꯥꯒꯤ ꯊꯋꯥꯏꯅꯣ?" "ꯃꯃꯥ, ꯑꯩ ꯃꯃꯥꯗ ꯍꯥꯏꯒꯦ ꯈꯟꯕ ꯀꯨꯏꯔꯕꯅꯤ꯫ ꯑꯩ ꯃꯃꯥꯗ ꯀꯔꯤꯒꯨꯝꯕ ꯑꯃ ꯂꯣꯠꯇꯨꯅ ꯂꯩꯔꯤ꯫" ꯂꯩꯁꯥꯒꯤ ꯃꯇꯧꯗꯨꯗ ꯆꯤꯡꯅꯅ, "ꯑꯗꯨꯗꯤ ꯅꯪ ꯊꯋꯥꯏꯗꯣ ꯀꯧꯔꯨꯔꯦ, ꯅꯠꯇ꯭ꯔꯥ?" "ꯃꯃꯥ, ꯑꯩ ꯑꯁꯦꯡꯕꯗꯣ ꯍꯥꯏꯖꯒꯦ꯫ ꯃꯃꯥ, ꯑꯩ ꯗꯥ ꯊꯧꯗꯁꯨ ꯍꯥꯏꯖꯔꯦ꯫" "ꯂꯨꯍꯣꯡꯕ ꯌꯩꯊꯣꯛꯑꯣ ꯍꯥꯏꯗꯅ, ꯅꯠꯇ꯭ꯔꯥ?" "ꯃꯃꯥ, ꯅꯪꯕꯨ ꯉꯥꯎꯔꯕ꯭ꯔꯣ? ꯍꯥ? ꯅꯪꯕꯨ ꯉꯥꯎꯔꯕ꯭ꯔꯣ?" "ꯃꯃꯥ, ꯑꯩꯕꯨ ꯃꯇꯝ ꯈꯤꯇꯗꯤ ꯄꯤꯕꯤꯌꯨ꯫ ꯆꯅꯨꯒꯤ ꯁꯦꯡꯂꯕ ꯊꯋꯥꯏꯁꯦ ꯁꯥꯟꯇꯤ ꯑꯃꯨꯛꯇ ꯐꯪꯍꯟꯈꯤꯒꯦ꯫ ꯑꯩꯕꯨ ꯑꯝꯇ ꯉꯥꯛꯄꯤꯌꯨ꯫" "ꯍꯧꯖꯤꯛꯄꯨ ꯅꯪꯕꯨ ꯐꯨꯗꯨꯅ ꯋꯥꯔꯛꯄ ꯃꯇꯝꯂꯣ? ꯍꯥ? ꯑꯁꯤꯕ ꯃꯥꯒ ꯅꯪꯒ ꯀꯔꯤ ꯃꯔꯤꯅꯣ? ꯍꯩ, ꯂꯨꯍꯣꯡꯕ ꯌꯩꯊꯣꯛꯄ ꯍꯥꯏꯕ ꯑꯁꯦ ꯑꯐꯕ ꯊꯕꯛ ꯅꯠꯇꯦ꯫ ꯃꯗꯨꯒꯤ ꯊꯧꯕ ꯍꯥꯏꯕ ꯑꯉꯥꯎꯕꯗꯨꯅꯅꯦ, ꯅꯪꯒꯤ ꯃꯤꯅꯣꯛꯀꯤꯅꯦ ꯍꯥꯏꯔꯕꯗꯤ ꯄꯤꯔꯥꯡꯅ ꯃꯄꯨꯟꯁꯤ ꯑꯣꯏꯔꯕꯁꯨ ꯑꯣꯏꯒꯗꯕ ꯅꯨꯄꯥꯅꯤ꯫ ꯑꯩꯅ ꯈꯛ ꯌꯥꯔꯣꯏ꯫ ꯂꯥꯎ, ꯔꯤꯅꯥ ꯍꯣꯏ ꯃꯅꯦꯗꯅꯦ ꯍꯧꯖꯤꯛꯃꯛ ꯆꯠꯀꯗꯕꯅꯤ꯫ ꯅꯨꯡꯗꯥꯡ ꯑꯣꯏꯔꯁꯨ ꯊꯧꯕ ꯀꯧꯗꯨꯅ ꯆꯠꯀꯅꯤ꯫ ꯂꯥꯛꯑꯣ꯫" ꯃꯆꯥꯒꯤ ꯈꯨꯗꯥꯡ ꯄꯥꯏꯗꯨꯅ ꯆꯤꯡꯉꯤ꯫ "ꯃꯃꯥ, ꯆꯅꯨꯒ ꯑꯩꯒ ꯀꯔꯤ ꯃꯔꯤꯅꯣ ꯍꯥꯏꯕꯗꯤ ꯈꯪꯗꯦ, ꯑꯗꯨꯕꯨ ꯃꯥꯒꯤ ꯃꯤꯅꯣꯛꯇꯤ ꯑꯩ ꯄꯥꯝꯃꯤ꯫ ꯃꯍꯥꯛꯄꯨ ꯁꯥꯟꯇꯤ ꯐꯪꯍꯟꯕ ꯑꯩ ꯄꯥꯝꯃꯤ꯫ ꯃꯍꯥꯛꯀꯤ ꯃꯃꯥ ꯕꯕꯥꯗꯣ ꯑꯋꯥꯐꯝꯗꯒꯤ ꯆꯤꯡꯈꯠꯄ ꯑꯩ ꯄꯥꯝꯃꯤ꯫" ꯌꯥꯏꯕꯤ ꯈꯪꯍꯧꯗꯦ ꯃꯆꯥꯒꯤ ꯈꯨꯗꯥꯡꯗꯣ ꯈꯪꯇꯥ ꯊꯥꯗꯣꯛꯈꯤꯕ꯫ "ꯃꯃꯥ, ꯑꯩ ꯃꯈꯣꯏꯒ ꯃꯔꯤꯗꯤ ꯈꯪꯗꯦ, ꯑꯗꯨꯕꯨ ꯑꯩ ꯃꯈꯣꯏꯕꯨ ꯑꯋꯥꯕꯗꯗꯤ ꯅꯪꯍꯟꯅꯤꯡꯗꯦ꯫" ꯌꯥꯏꯕꯤ ꯃꯄꯤ ꯁꯤꯟꯊꯈꯤꯕ ꯈꯪꯍꯧꯗꯦ꯫ "ꯄ꯭ꯂꯤꯖ ꯃꯃꯥ, ꯑꯩꯕꯨ ꯃꯇꯝ ꯈꯖꯤꯛꯇꯗꯤ ꯄꯤꯕꯤꯌꯨ꯫ ꯆꯅꯨꯒꯤ ꯁꯛꯇꯝ ꯂꯧꯗꯨꯅ ꯑꯩ ꯃꯈꯣꯏꯕꯨ ꯃꯤꯅꯣꯛ ꯑꯝꯇꯗꯤ ꯄꯤꯖꯔꯝꯒꯦ꯫ ꯃꯃꯥ, ꯆꯅꯨꯗꯣ ꯑꯩꯒꯨꯝꯕꯤꯅꯤ꯫ ꯀꯔꯤꯒꯨꯝꯕ ꯑꯩꯅ ꯈꯨꯗꯣꯡꯊꯤꯕ ꯅꯪꯈ꯭ꯔꯕꯗꯤ ꯃꯃꯥ ꯋꯥꯔꯣꯏꯗ꯭ꯔꯥ?" "ꯂꯩꯁꯥ꯫" "ꯃꯃꯥ, ꯆꯅꯨꯗꯣ꯫" ꯆꯅꯨꯒꯤ ꯍꯧꯈ꯭ꯔꯕ ꯊꯧꯗꯣꯛꯇꯣ ꯁꯝꯂꯞꯅ ꯂꯤꯖꯗꯨꯅ, "ꯃꯃꯥ, ꯁꯤꯗꯕꯨ ꯑꯩꯅ ꯃꯈꯣꯏꯒꯤ ꯋꯥꯔꯤ ꯄꯨꯝꯕ ꯇꯥꯔꯒ ꯎꯁꯤꯟꯅꯗ ꯀꯔꯝꯅ ꯗꯥ ꯊꯧꯒ ꯍꯔꯥꯎꯅ ꯂꯩꯗ꯭ꯔꯥ ꯍꯥꯏꯕꯅꯣ?" ꯌꯥꯏꯕꯤ ꯀꯔꯤꯁꯨ ꯈꯨꯝꯕ ꯉꯝꯗ ꯂꯩ꯫ ꯂꯩꯁꯥ ꯃꯃꯥꯒꯤ ꯃꯈꯨꯠꯇꯣ ꯆꯦꯠꯅ ꯄꯥꯏꯁꯤꯟꯖꯩ꯫ "ꯃꯃꯥ, ꯑꯩꯗꯤ ꯉꯁꯤꯁꯨ ꯇꯥꯏꯕꯪꯁꯤꯗ ꯍꯤꯡꯗꯨꯅ ꯑꯄꯣꯛꯄꯤ ꯏꯃꯥꯒꯤ ꯃꯅꯥꯛꯇ ꯂꯩꯔꯤ꯫ ꯑꯩꯅ ꯅꯨꯡꯁꯤꯖꯕ ꯗꯥ ꯊꯧ ꯇꯦꯛꯇ ꯀꯥꯏꯗꯅ ꯂꯩꯔꯤ꯫ ꯑꯗꯨꯕꯨ ꯃꯍꯥꯛꯀꯤꯗꯤ ꯀꯗꯥꯏ?" ꯌꯥꯏꯕꯤ ꯃꯁꯥꯗꯨ ꯇꯨ ꯆꯨꯡꯅ ꯃꯄꯤꯗꯨ ꯁꯤꯟꯊꯔꯛꯏ꯫ "ꯀꯩꯁꯨ ꯈꯪꯖꯗ꯭ꯔꯕꯤ ꯑꯄꯪꯕꯤ ꯃꯍꯥꯛꯀꯤ ꯄꯨꯟꯁꯤꯗꯤ ꯂꯣꯝꯈ꯭ꯔꯦ꯫ ꯃꯍꯥꯛꯄꯨ ꯄꯣꯛꯂꯤꯕ ꯃꯃꯥ ꯑꯉꯥꯎꯕꯤ ꯑꯃꯒꯨꯝ ꯂꯩꯔꯤ꯫ ꯃꯍꯥꯛꯀꯤ ꯊꯋꯥꯏ ꯑꯣꯏꯔꯤꯕꯗꯨꯅ ꯍꯤꯡꯕ ꯑꯃꯗꯤ ꯁꯤꯕ ꯑꯅꯤꯁꯤꯒꯤ ꯂꯪꯗꯥꯏꯗ ꯂꯩꯔꯤ꯫ ꯃꯁꯤ ꯎꯔꯒ ꯃꯍꯥꯛꯀꯤ ꯊꯋꯥꯏꯁꯨ ꯁꯥꯟꯇꯤ ꯐꯪꯕ ꯉꯝꯗ꯭ꯔꯦ꯫ ꯃꯃꯥ, ꯑꯩ ꯆꯅꯨꯅ ꯑꯁꯨꯝꯅ ꯂꯩꯕꯁꯤ ꯌꯦꯡꯕ ꯉꯝꯗꯦ꯫ ꯃꯍꯥꯛꯄꯨ ꯁꯥꯟꯇꯤ ꯐꯪꯍꯟꯅꯤꯡꯉꯤ꯫ ꯄ꯭ꯂꯤꯖ ꯃꯃꯥ, ꯁꯦ, ꯅꯆꯥꯗ ꯑꯌꯥꯕ ꯄꯤꯕꯤꯌꯨ꯫ ꯁꯦ ꯃꯃꯥ꯫" "ꯆꯠꯂꯣ꯫ ꯃꯈꯣꯏꯕꯨ ꯃꯤꯅꯣꯛꯄꯤꯔꯨꯆꯣ꯫ ꯃꯈꯣꯏꯅ ꯑꯋꯥꯕ ꯀꯣꯛꯂꯕ ꯃꯇꯨꯡ ꯅꯪ ꯃꯃꯥꯒꯤ ꯅꯥꯛꯇ ꯑꯃꯨꯛꯇꯤ ꯍꯜꯂꯛꯎꯀꯣ꯫" "ꯑꯩꯗꯤ ꯃꯃꯥꯒꯤ ꯅꯥꯛꯇ ꯂꯥꯛꯇꯅ ꯃꯈꯣꯏꯒꯤ ꯃꯅꯥꯛꯇ ꯑꯗꯨꯝ ꯂꯩꯔꯨꯆꯣ ꯍꯥꯏꯕ꯭ꯔꯣ?" "ꯂꯩꯁꯥ꯫" ꯁꯤꯟꯊꯔꯛꯂꯤꯕ ꯃꯄꯤꯗꯣ ꯇꯩꯊꯣꯛꯄꯤꯗꯨꯅ, "ꯃꯃꯥ, ꯀꯩꯒꯤ ꯀꯞꯂꯤꯅꯣ? ꯑꯩ ꯃꯃꯥꯒꯤ ꯅꯥꯛꯇ ꯂꯩꯇꯅ ꯃꯤꯒꯤ ꯃꯌꯨꯝꯗꯨꯗ ꯑꯗꯨꯝ ꯂꯩꯕ ꯌꯥꯕ꯭ꯔꯣ?" "ꯑꯗꯨꯕꯨ ꯅꯪꯅ ꯑꯥꯗ ꯂꯩꯔꯒ ꯑꯩꯒꯤ ꯋꯥ ꯑꯃꯗꯤ ꯌꯥꯒꯗ꯭ꯔꯥ?" "ꯌꯥꯒꯅꯤ, ꯑꯃꯠꯇ ꯅꯠꯇꯦ, ꯂꯣꯏꯅꯃꯛ ꯌꯥꯒꯅꯤꯌꯦ꯫" "ꯑꯥꯗ ꯆꯅꯨꯅ ꯀꯔꯝꯕ ꯐꯤꯖꯣꯜ ꯁꯦꯠꯄꯅꯣ ꯍꯥꯏꯕ ꯈꯪꯗꯦ, ꯑꯗꯨꯕꯨ ꯅꯪ ꯐꯅꯦꯛꯇꯒꯤ ꯍꯦꯟꯅ ꯁꯦꯠꯂꯣꯏ ꯍꯥꯏꯅ ꯋꯥꯁꯛꯎ꯫" "ꯃꯃꯥ, ꯀꯩꯗꯧꯔꯒꯦ?" "ꯃꯐꯝꯗꯨꯗꯤ ꯏꯝꯐꯥꯜꯅꯤ, ꯅꯨꯄꯤꯅ ꯈꯨꯕꯣꯝ ꯎꯕ ꯐꯥꯎ ꯀꯜꯂꯛꯄ ꯌꯥꯎꯔꯝꯒꯅꯤ꯫ ꯅꯪꯗꯤ ꯅꯨꯄꯤꯅꯤ, ꯈꯨꯡꯒꯪꯗ ꯆꯥꯎꯔꯛꯄꯤ꯫ ꯃꯃꯥ ꯄꯥꯈꯠꯅꯤꯌꯦ꯫" "ꯃꯃꯥ, ꯑꯩ ꯐꯅꯦꯛꯇꯒꯤ ꯍꯦꯟꯅ ꯁꯦꯠꯂꯣꯏꯌꯦ꯫" "ꯐꯔꯦ, ꯐꯔꯦ, ꯑꯗꯨꯗꯤ ꯏꯆꯦ ꯄ꯭ꯔꯃꯣꯗꯗꯤ ꯐꯖꯅ ꯋꯥꯔꯤ ꯁꯥꯔꯒꯦ꯫" "Thank you, ꯃꯃꯥ꯫" "ꯃꯃꯥ, ꯆꯅꯨꯗꯣ ꯃꯤꯀꯨꯞꯁꯤꯗ ꯁꯤꯗ ꯂꯩꯔꯝꯂꯗꯤ ꯀꯌꯥꯝ ꯍꯔꯥꯎꯅꯤ꯫ ꯑꯗꯨꯕꯨ ꯃꯥ ꯉꯁꯥꯏꯗꯒꯤ ꯄꯥꯈꯠꯅ ꯆꯠꯈꯤꯕꯅꯤ, ꯑꯃꯨꯛ ꯍꯟꯅ ꯂꯥꯛꯈꯤꯗ꯭ꯔꯦ꯫" ꯌꯥꯏꯕꯤ ꯃꯈꯥ ꯇꯥꯅ ꯃꯐꯝꯗꯨꯗ ꯂꯩꯕ ꯉꯝꯗ, "ꯐꯔꯦ, ꯐꯔꯦ, ꯃꯃꯥꯁꯨ ꯇꯨꯝꯂꯨꯔꯒꯦꯀꯣ꯫" ꯌꯥꯏꯕꯤ ꯊꯣꯛꯂꯛꯇꯨꯅ ꯃꯄꯥꯟꯒꯤ ꯗꯥꯔꯤꯗꯨꯗ ꯃꯈꯣꯡ ꯌꯥꯟꯗꯔꯒ ꯊꯣꯛꯂꯤꯕ ꯊꯥꯖꯃꯥꯕꯨ ꯌꯦꯡꯂꯤ꯫ "ꯂꯩꯁꯥꯕꯣ, ꯀꯔꯤꯕꯨꯅꯣ ꯂꯥꯏꯕꯛꯁꯤꯗ ꯇꯝꯂꯛꯀꯗꯕ? ꯍꯧꯈ꯭ꯔꯕ ꯂꯩꯃꯥꯏ ꯀꯌꯥꯅ ꯑꯃꯨꯛ ꯍꯥꯡꯗꯣꯔꯛꯀꯗꯕ?" ꯃꯄꯤ ꯁꯤꯟꯊꯗꯨꯅ ꯃꯃꯤꯠꯇꯣ ꯄꯥꯡꯈꯠꯆꯩ꯫ "ꯏꯃꯥ ꯏꯆꯥꯕꯨ ꯀꯔꯤ ꯑꯋꯥꯕꯅꯣ ꯑꯃꯨꯛ ꯄꯤꯕꯤꯒꯦ ꯈꯜꯂꯤꯕ? ꯏꯁꯣꯔ, ꯑꯩꯕꯨ ꯀꯌꯥꯝ ꯀꯨꯏꯅ ꯋꯥꯍꯟꯈꯤꯒꯦ ꯍꯥꯏꯕꯅꯣ? ꯅꯈꯣꯏꯒꯤ ꯂꯤꯂꯥꯁꯤ ꯄꯦꯟꯗ꯭ꯔꯤꯕ꯭ꯔꯣ? ꯑꯩ ꯋꯥꯔꯦ, ꯑꯩ ꯋꯥꯔꯦ, ꯑꯩꯁꯨ ꯃꯤꯅꯤ꯫ ꯂꯩꯁꯥꯒꯤ ꯁꯛꯇꯝ ꯌꯦꯡꯗꯨꯅ ꯍꯤꯡꯂꯤꯕꯤꯅꯤ꯫ ꯀꯌꯥꯝ ꯀꯨꯏꯅ ꯑꯩꯕꯨ ꯋꯥꯍꯟꯈꯤꯒꯦ ꯍꯥꯏꯕꯅꯣ? ꯊꯣꯛꯄꯤꯔꯣ ꯕꯕꯥ, ꯅꯈꯣꯏꯒꯤ ꯆꯥꯡꯌꯦꯡꯗ ꯃꯥꯏꯊꯤꯔꯣ ꯍꯥꯏꯔꯕꯁꯨ ꯑꯩ ꯃꯥꯏꯊꯤꯔꯒꯦ꯫ ꯑꯩ ꯋꯥꯔꯦ, ꯑꯩꯁꯨ ꯋꯥꯔꯦ꯫" ꯌꯥꯏꯕꯤ ꯃꯆꯤꯟꯗꯨ ꯃꯦꯟꯗꯨꯅ ꯀꯞꯆꯔꯤ꯫ ꯊꯧꯕꯁꯨ ꯇꯨꯝꯕ ꯌꯥꯗ ꯃꯊꯛꯇ ꯐꯝꯂꯤ꯫ "ꯑꯩꯅ ꯂꯩꯁꯥ ꯅꯨꯡꯁꯤꯖꯕꯁꯦ ꯀꯌꯥꯃꯨꯛ ꯌꯥꯝ ꯋꯥꯠꯄꯅꯔꯣ? ꯃꯇꯝ ꯈꯨꯗꯤꯡꯃꯛꯇ ꯆꯥꯡꯌꯦꯡ ꯑꯣꯏꯅ ꯑꯗꯨꯃꯛ ꯇꯧꯔꯤꯕ?" ꯃꯊꯛꯇ ꯌꯦꯡꯈꯠꯆꯗꯨꯅ, "ꯑꯩꯕꯨ ꯀꯌꯥꯝ ꯀꯨꯏꯅ ꯆꯥꯡꯌꯦꯡ ꯇꯧꯈꯤꯒꯦ ꯍꯥꯏꯕꯅꯣ? ꯇꯧꯒꯦ ꯍꯥꯏꯔꯕꯁꯨ ꯃꯥꯕꯨ ꯏꯅꯥꯛꯇ ꯊꯝꯕꯤꯌꯨ꯫ ꯑꯗꯨꯒ ꯅꯣꯏꯅ ꯇꯧ ꯍꯥꯏꯕ ꯄꯨꯝꯕ ꯑꯩ ꯂꯣꯏꯅꯃꯛ ꯇꯧꯒꯦ꯫ ꯄꯨꯟꯁꯤꯁꯤꯗ ꯃꯥ ꯅꯠꯇ ꯀꯅꯥꯕꯨꯁꯨ ꯅꯨꯡꯁꯤꯖꯔꯛꯇ꯭ꯔꯤ꯫ ꯃꯁꯤꯗ ꯅꯈꯣꯏꯅ ꯀꯔꯤꯕꯨꯅꯣ ꯑꯩꯒꯤ ꯏꯐꯝꯗꯒꯤ ꯄꯥꯝꯂꯤꯕ?" ꯃꯁꯥꯗꯣ ꯇꯧꯐꯝ ꯈꯪꯗ, "ꯑꯁꯨꯛ ꯋꯥꯅ ꯏꯕꯥꯅꯤꯒꯤ ꯄꯟꯊꯨꯡ ꯌꯧꯔꯛꯂꯕꯁꯤꯗ ꯑꯃꯨꯛ ꯀꯔꯤꯒꯤꯅꯣ ꯅꯈꯣꯏꯒꯤ ꯂꯤꯂꯥ ꯁꯥꯟꯅꯔꯤꯕ?" ꯇꯟꯖꯥꯗꯨꯗ ꯂꯩꯁꯥꯒꯤ ꯚꯤꯗꯤꯑꯣ ꯀꯣꯜ ꯂꯥꯛꯏ꯫ ꯊꯧꯕ ꯃꯄꯤꯗꯣ ꯇꯩꯊꯣꯛ ꯇꯩꯊꯣꯛꯅ ꯎꯈꯠꯆꯩ꯫ "ꯗꯥ ꯊꯥꯎ, ꯀꯥꯏ ꯂꯩꯅꯣ?" "ꯁꯥꯏ ꯍꯥꯏꯗꯅ ꯃꯊꯛꯇ ꯀꯥꯔꯛꯄꯅꯤ꯫" "ꯗꯥ ꯊꯥꯎ꯫" "ꯆꯥꯛ ꯆꯥꯔꯕꯣ?" "ꯗꯥ ꯆꯥꯗꯅ ꯑꯩꯅ ꯆꯥꯔꯝꯒꯅꯤ ꯈꯟꯕ꯭ꯔꯥ?" ꯊꯧꯕ ꯇꯨꯃꯤꯟ ꯂꯩ꯫ "ꯗꯥ ꯊꯥꯎ, ꯑꯩꯕꯨ ꯑꯗꯨ ꯌꯧꯅ ꯊꯥꯖꯗ꯭ꯔꯕꯣ? ꯍꯣꯏ, ꯈꯪꯉꯤ ꯗꯥꯅ ꯀꯔꯤ ꯈꯜꯂꯤ ꯍꯥꯏꯕ꯫ ꯑꯗꯨꯕꯨ ꯄꯥꯡꯒꯜ ꯁꯣꯟꯕꯤ ꯑꯩꯒꯤ ꯃꯤꯀꯨꯞ ꯈꯔꯇꯗꯤ ꯉꯥꯏꯕꯤꯌꯨ ꯀꯩꯗꯧꯒꯦ?" "ꯂꯩꯁꯥ, ꯅꯪꯕꯨꯗꯤ ꯃꯄꯣꯛ ꯑꯁꯤꯃꯛꯀꯤ ꯉꯥꯏꯕ ꯉꯝꯒꯅꯤ꯫ ꯑꯗꯨꯕꯨ ꯀꯩꯒꯤꯅꯣ ꯈꯪꯗꯦ, ꯊꯃꯣꯏꯁꯤꯗ ꯃꯤꯄꯥꯏꯕ ꯑꯃꯗꯤ ꯑꯗꯨꯃꯛ ꯂꯩ꯫ ꯅꯪꯕꯨ ꯏꯅꯥꯛꯇꯒꯤ ꯄꯨꯟꯁꯤꯒꯤ ꯂꯥꯞꯈꯤꯕꯒꯨꯝ ꯈꯜꯂꯤ꯫" "ꯗꯥ ꯊꯥꯎ꯫" "ꯅꯪꯕꯨ ꯅꯨꯡꯁꯤꯕ ꯍꯦꯟꯃꯟꯕꯅꯔꯥ? ꯑꯩꯅ ꯅꯪꯕꯨ ꯅꯨꯡꯁꯤꯕ ꯋꯥꯠꯄꯅꯔꯥ? ꯃꯇꯝ ꯈꯨꯗꯤꯡꯃꯛꯇ ꯑꯩꯒꯤ ꯃꯤꯅꯣꯛꯄꯨ ꯃꯨꯟꯕꯤꯔꯤꯕ? ꯑꯩꯒꯤ ꯅꯨꯡꯁꯤꯕꯗ ꯆꯥꯡꯌꯦꯡ ꯑꯁꯨꯛ ꯌꯥꯝ ꯌꯦꯡꯂꯤꯕ ꯀꯔꯤꯒꯤꯅꯣ? ꯑꯩ ꯃꯄꯨ ꯃꯥꯕꯨꯗꯤ ꯋꯥꯔꯧ꯫" "ꯗꯥ ꯊꯥꯎꯅ ꯊꯥꯖꯅꯕ ꯑꯩ ꯀꯔꯤ ꯇꯧ ꯍꯥꯏꯕꯅꯣ? ꯑꯩ ꯍꯧꯖꯤꯛꯃꯛ ꯅꯅꯥꯛꯇ ꯂꯥꯛꯑꯣ ꯍꯥꯏꯕ꯭ꯔꯣ? ꯑꯩꯁꯨ ꯗꯥꯕꯨ ꯅꯨꯡꯁꯤ꯫ ꯁꯤꯗꯤ ꯁꯨꯞꯅꯇꯒꯤ ꯃꯈꯣꯏꯒꯤ ꯃꯇꯦꯡ ꯄꯥꯡꯂꯨꯒꯦ ꯈꯟꯖꯕꯒꯤꯅꯤ꯫ ꯑꯩꯒꯤ ꯊꯧꯅꯥꯗꯤ ꯗꯥ ꯊꯥꯎꯅꯤ꯫ ꯑꯗꯨꯕꯨ ꯍꯧꯖꯤꯛ ꯑꯩꯒꯤ ꯊꯧꯅꯥ ꯑꯝꯇ ꯂꯩꯇ꯭ꯔꯦ꯫ ꯗꯥ, ꯄ꯭ꯂꯤꯖ, ꯑꯩꯕꯨ ꯑꯝꯇꯗꯤ ꯊꯥꯖꯕꯤꯌꯨ꯫" "ꯀꯞꯀꯅꯨ, ꯅꯪꯒꯤ ꯄꯤ ꯎꯕꯅ ꯍꯦꯟꯅ ꯋꯥꯏ꯫" "ꯗꯥꯒꯤ ꯃꯇꯧꯅ ꯑꯩ ꯀꯞꯀꯅꯨ ꯍꯥꯏꯕ ꯌꯥꯗꯦ꯫ ꯑꯩ ꯗꯥꯒꯤ ꯅꯥꯛꯇ ꯏꯪꯅ ꯃꯤꯅꯣꯛꯇꯅ ꯌꯣꯝꯅ ꯂꯩꯕ ꯄꯥꯝꯃꯤ꯫ ꯑꯗꯨꯕꯨ ꯆꯅꯨꯒꯤ ꯊꯋꯥꯏꯅ ꯁꯥꯟꯇꯤ ꯐꯪꯈꯤꯗ꯭ꯔꯕꯗꯤ ꯑꯩ ꯗꯥꯒꯤ ꯅꯥꯛꯇ ꯏꯪꯅ ꯂꯩꯖꯕ ꯐꯪꯂꯣꯏ꯫ ꯃꯄꯣꯛ ꯑꯁꯤꯃꯒꯤ ꯅꯤꯡꯉꯝꯗꯕ ꯑꯃꯅ ꯑꯗꯨꯃꯛ ꯌꯦꯠꯇꯨꯅ ꯂꯩꯍꯧꯅꯤ꯫" "ꯑꯩꯅ ꯅꯪꯕꯨ ꯑꯃꯨꯛꯄ ꯑꯃꯠꯇ ꯌꯥꯎꯗꯅ ꯅꯨꯡꯁꯤꯔꯕꯗꯤ ꯅꯪꯅ ꯄꯥꯡꯊꯣꯛꯀꯦ ꯈꯟꯕ ꯈꯨꯗꯤꯡꯃꯛꯇꯣ ꯄꯥꯡꯊꯣꯛꯆꯕ ꯉꯝꯕ ꯑꯣꯏꯖꯩ꯫ ꯍꯧꯖꯤꯛꯇꯤ ꯄꯨꯝꯅꯃꯛ ꯉꯝꯂꯅꯤ, ꯑꯩ ꯊꯥꯖꯩ꯫ ꯁꯦ, ꯆꯥꯛ ꯈꯔ ꯆꯥꯁꯤꯜꯂꯛꯑꯣ꯫" "ꯅꯪ ꯆꯥꯊꯣꯛ, ꯑꯩ ꯉꯥꯛꯇꯪ ꯐꯝꯈꯤꯒꯦ꯫" "ꯑꯩꯅ ꯆꯥꯅꯤꯁꯤꯔꯣ? ꯑꯩ ꯉꯁꯤꯒꯤ ꯀꯩꯝꯇ ꯆꯥꯗ꯭ꯔꯤ, ꯂꯥꯝꯕꯅ ꯁꯤꯔꯦꯕ꯫" ꯊꯧꯕ ꯎꯄꯥꯏ ꯂꯩꯇ ꯀꯨꯝꯂꯛꯇꯨꯅ ꯆꯥꯛ ꯆꯥꯔꯤ, ꯂꯩꯁꯥꯁꯨ ꯆꯥꯖꯔꯤ꯫ "ꯃꯊꯛꯇ ꯀꯥꯔꯅꯨ, ꯀꯥꯗ ꯆꯪꯂꯛꯎꯀꯣ꯫" ꯊꯧꯕ ꯀꯥꯗ ꯆꯪꯂꯛꯇꯨꯅ ꯍꯤꯞꯊꯩ꯫ ꯂꯩꯁꯥꯁꯨ ꯊꯧꯕꯕꯨ ꯑꯋꯥꯕ ꯀꯥꯎꯅꯕ ꯍꯣꯠꯅꯖꯕꯗ ꯋꯥꯖꯔꯤꯕꯅꯤ꯫ "ꯍꯧꯖꯤꯛ ꯊꯥ ꯈꯖꯤꯛꯇ ꯉꯥꯏꯔꯤ, ꯐꯃꯨꯡꯗꯨꯗ ꯄꯦꯟꯅ ꯇꯨꯝꯖꯍꯧ꯫ ꯑꯗꯨꯗꯒꯤꯗꯤ ꯑꯩꯅ ꯄꯨꯔꯛꯄ ꯐꯃꯨꯡꯗ ꯇꯨꯝꯂꯗꯧꯅꯤ꯫" "ꯑꯩꯗꯤ ꯑꯁꯤꯗ ꯑꯗꯨꯝ ꯇꯨꯝꯅꯤꯅ꯫" "ꯍꯩ ꯅꯨꯄꯥ, ꯆꯠꯅꯕ ꯋꯥꯅꯤꯅꯦ ꯑꯩꯅ ꯍꯥꯏꯔꯤꯁꯦ꯫ ꯌꯦꯡꯉꯣ, ꯑꯩꯗꯤ ꯊꯥꯡꯕ ꯉꯝꯗ꯭ꯔꯁꯨ ꯆꯤꯡꯂ ꯄꯨꯗꯣꯏꯅꯤ, ꯑꯗꯨꯒ ꯑꯩꯒꯤ ꯄꯤꯂꯣꯅ ꯗꯥꯒꯤ ꯈꯨꯠꯇ꯫" ꯊꯧꯕ ꯅꯣꯛꯐꯦꯠ ꯇꯧꯖꯔꯤ꯫ ꯂꯩꯁꯥꯁꯨ ꯃꯗꯨ ꯎꯔꯒ ꯊꯃꯣꯏꯗ ꯍꯔꯥꯎꯖꯕ ꯄꯣꯛꯆꯩ꯫ "ꯏꯆꯥꯒꯁꯦ ꯑꯃꯗꯒꯤ ꯍꯦꯟꯅ ꯄꯣꯛꯑꯣ꯫ ꯅꯆꯥ ꯃꯌꯥꯝꯗꯣ ꯅꯨꯡꯁꯤꯅꯕ ꯍꯣꯠꯅꯕꯗ ꯑꯩ ꯃꯌꯦꯡ ꯇꯥꯔꯛꯀꯅꯤ꯫" "ꯑꯦ꯫" "ꯑꯁꯨꯛ ꯅꯨꯡꯁꯤꯕ ꯏꯋꯥꯁꯦ ꯅꯆꯥ ꯅꯨꯡꯁꯤꯅꯕ ꯍꯣꯠꯅꯕꯗ ꯑꯩꯒ ꯅꯨꯡꯁꯤꯔꯛꯂꯅꯨ꯫ ꯑꯁ, ꯑꯗꯨꯗ ꯑꯩꯅ ꯁꯥꯎꯒꯗꯧꯕꯗꯣ꯫" "ꯃꯗꯨꯕꯨ ꯅꯨꯄꯥꯅ ꯍꯥꯏꯒꯗꯕ ꯗꯥꯏꯂꯣꯛ ꯅꯠꯇ꯭ꯔꯣ?" "ꯑꯦ, ꯍꯥꯏꯅꯩꯗꯨꯗꯤ꯫ ꯃꯤꯠꯅ ꯎꯕ, ꯏꯇꯥꯎꯒꯤ ꯈꯨꯠꯇ ꯄꯥꯏꯕ, ꯏꯇꯨꯒꯤ ꯌꯥꯗ ꯍꯨꯛꯄ, ꯏꯆꯥꯒꯤ ꯈꯨꯠ ꯂꯥꯎꯕ ꯑꯩꯒꯤ ꯍꯥꯏꯗꯅ꯫ ꯏꯁ, ꯏꯁ, ꯑꯗꯥꯏꯅꯒ ꯇꯧꯔꯛꯑꯗꯤ ꯑꯩꯗꯤ꯫" "ꯀꯩ ꯍꯥꯏꯅꯣ ꯑꯗꯨꯗꯤ? ꯒ꯭ꯌꯥꯟ ꯃꯦꯟ ꯑꯝꯇ ꯇꯥꯍꯧꯗꯦꯅꯦ꯫" "ꯑꯄꯪ, ꯑꯆꯥꯄꯣꯠꯇꯣ ꯂꯥꯝꯅ ꯎꯕꯗꯨꯅ ꯏꯃꯥꯟꯅꯕꯒ ꯆꯥꯃꯤꯟꯅꯕ ꯈꯜꯂꯝꯃꯤꯌꯦ꯫ ꯈꯨꯠꯇ ꯄꯥꯏꯔꯒꯅ ꯃꯥꯏ ꯅꯨꯄꯤꯗꯣ ꯑꯗꯨꯒ ꯆꯥꯃꯤꯟꯅꯕ ꯈꯜꯂꯝꯃꯤꯌꯦ꯫ ꯌꯥꯗ ꯍꯨꯛꯂꯝꯗꯥꯏꯗꯅ ꯏꯆꯥꯒ ꯑꯃꯨꯛ ꯆꯥꯃꯤꯟꯅꯕ ꯈꯜꯂꯝꯃꯤ꯫ ꯑꯗꯒꯤ ꯆꯈꯥꯎ ꯃꯅꯨꯡꯗ ꯇꯥꯕꯗꯨꯅ ꯃꯁꯥꯒꯤ ꯈꯜꯂꯤ꯫" ꯃꯁꯤ ꯍꯥꯏꯔꯝꯂꯒ ꯑꯉꯥꯎꯕꯤꯗꯨꯝ, "ꯑꯦ, ꯉꯥꯏꯈꯣ, ꯉꯥꯏꯈꯣ, ꯍꯥꯏꯁꯤꯅꯗꯤ ꯆꯥꯔꯝꯗꯥꯏꯗ ꯅꯆꯥꯈꯩꯒ ꯀꯥꯎꯕꯩ ꯃꯑꯣꯡꯅꯤꯅꯦ꯫" "ꯑꯁ, ꯑꯩꯗꯤ ꯈꯪꯗ꯭ꯔꯦꯗ, ꯅꯊꯟꯇ ꯍꯥꯏꯖꯔꯒ ꯅꯊꯟꯇ ꯈꯟꯖꯔꯣꯗꯨꯅꯤ꯫" "ꯑꯗꯣ ꯇꯧꯒꯗ꯭ꯔꯥ ꯍꯥꯏꯌꯨ꯫" "ꯀꯃꯥꯏꯅ ꯇꯧꯗꯣꯏꯅꯣ? ꯑꯩꯒꯤ ꯄꯨꯝꯅꯃꯛꯇꯤ ꯅꯪꯅ ꯑꯣꯏꯔꯒ꯫" "ꯑꯗꯨ ꯇꯥꯒꯦ ꯇꯧꯅꯤꯗ꯫" ꯇꯟꯖꯥꯗꯨꯗ ꯆꯅꯨꯗꯣ ꯈꯣꯟꯖꯦꯜ ꯂꯤꯛꯅ, "ꯂꯩꯁꯥ!" ꯂꯩꯁꯥꯁꯨ ꯌꯦꯡꯊꯣꯛꯂꯨꯕ ꯃꯇꯝꯗꯗꯤ ꯆꯅꯨ ꯀꯞꯇꯨꯅ ꯂꯩꯕꯗꯨ ꯎꯕꯗ ꯄꯥꯈꯠꯅ ꯆꯦꯟꯁꯤꯜꯂꯛꯏ꯫ "ꯆꯅꯨ, ꯀꯩꯗꯧꯔꯒꯦ ꯀꯞꯂꯗꯤ? ꯉꯁꯥꯏꯗꯒꯤ ꯀꯥꯏꯗ ꯂꯩꯔꯨꯒꯦ? ꯍꯥ? ꯀꯩꯗꯧꯔꯒꯦꯕ?" ꯊꯧꯕꯗꯤ ꯂꯩꯁꯥꯒꯤ ꯋꯥꯍꯩꯗꯨ ꯇꯥꯔꯒ ꯄꯥꯈꯠꯄ ꯄꯣꯛꯏ꯫ ꯂꯩꯁꯥ ꯐꯣꯟꯗꯨ ꯊꯝꯂꯒ ꯍꯧꯒꯠꯇꯨꯅ ꯆꯅꯨꯒꯤ ꯃꯅꯥꯛꯇ ꯆꯪꯁꯤꯜꯂꯤ꯫ "ꯆꯅꯨ, ꯀꯩꯗꯧꯔꯒꯦ?" "ꯏꯌꯥꯏꯗꯣ ꯃꯊꯟꯇ ꯃꯈꯨꯠꯇꯣ ꯒ꯭ꯂꯥꯁꯇ ꯊꯤꯟꯖꯤꯜꯂꯤꯕ꯫" "ꯍꯥ? ꯃꯥꯗꯤ ꯒ꯭ꯌꯥꯟ ꯇꯥꯗꯦ ꯍꯥꯏꯕꯗꯥꯏ?" "ꯎꯝ, ꯑꯩꯁꯨ ꯈꯪꯍꯧꯗ꯭ꯔꯦ꯫ ꯀꯩꯒꯤꯅꯣ ꯏꯌꯥꯏꯅ ꯇꯧꯔꯤꯕꯗꯨꯕꯣ?" ꯂꯩꯁꯥꯅ ꯃꯊꯟꯇ ꯉꯥꯡꯂꯤꯕ ꯃꯇꯧꯗꯨꯗ ꯊꯧꯕꯗꯤ ꯑꯀꯤꯕ ꯑꯃꯗꯤ ꯂꯩꯁꯥꯒꯤꯗꯃꯛꯇ ꯄꯥꯈꯠꯆꯕ ꯄꯣꯛꯏ꯫ ꯑꯃꯨꯛꯁꯨ ꯌꯦꯡꯕ ꯉꯝꯗ ꯀꯣꯜꯗꯨ ꯀꯛꯊꯠꯇꯨꯅ, "ꯂꯩꯁꯥꯗꯨꯕꯨ ꯆꯅꯨꯒ ꯂꯣꯏꯅꯔꯒ ꯑꯋꯥꯐꯝꯗ ꯇꯥꯔꯣꯏꯗꯕ ꯖꯥꯠꯂꯥ?" ꯆꯅꯨꯒꯤ ꯋꯥꯔꯤꯗꯨ ꯅꯤꯡꯁꯤꯡꯖꯔꯒ, "ꯑꯣꯟꯊꯣꯛꯄꯅꯤꯗ, ꯃꯔꯥꯏꯕꯛꯇꯤ ꯊꯤꯈ꯭ꯔꯕꯖꯥꯠꯅꯤ꯫ ꯑꯃꯔꯣꯝꯗ ꯑꯩꯒꯤ ꯂꯩꯁꯥꯒꯤ ꯊꯃꯣꯏ ꯑꯉꯛꯄꯅꯤ꯫ ꯑꯁꯨꯛ ꯊꯃꯣꯏ ꯆꯥꯎ꯫ ꯁꯤꯃꯛꯅꯅꯤꯀꯣ ꯑꯩꯅ ꯅꯨꯡꯁꯤꯖꯕ꯫ ꯑꯗꯨꯒ ꯑꯩꯒꯤ ꯅꯨꯡꯁꯤꯕꯅ ꯀꯝꯗꯧꯕ?" ꯂꯩꯁꯥꯒꯤ ꯐꯣꯇꯣꯗꯣ ꯌꯦꯡꯖꯔꯒ, "ꯂꯩꯁꯥ, ꯑꯩ ꯏꯁꯣꯔꯕꯨ ꯊꯥꯖꯕ ꯊꯝꯖꯔꯒ ꯅꯪꯕꯨ ꯉꯥꯏꯒꯦꯀꯣ꯫ ꯃꯁꯤꯃꯗꯤ ꯈꯪꯉꯨ, ꯅꯪ ꯌꯥꯎꯗ꯭ꯔꯕ ꯃꯄꯣꯛꯇꯤ ꯑꯩ ꯍꯤꯡꯕ ꯉꯝꯂꯛꯀꯅꯤ ꯊꯥꯖꯗꯦ꯫ ꯑꯩ ꯅꯪꯕꯨ ꯉꯥꯏꯔꯤꯀꯣ꯫" ꯁꯣꯝꯗ ꯂꯩꯁꯥꯁꯨ ꯆꯅꯨꯕꯨ ꯅꯨꯡꯁꯤꯅ ꯌꯦꯡꯖꯩ꯫ "ꯆꯅꯨ, ꯀꯩꯝꯇ ꯈꯟꯒꯅꯨ, ꯏꯕꯥꯅꯤ ꯍꯌꯦꯡꯃꯛ ꯅꯣꯏꯗ ꯆꯠꯁꯦ꯫" "ꯍꯥ, ꯑꯁꯦꯡꯕ꯭ꯔꯣ?" "ꯎꯝ, ꯃꯃꯥꯗꯁꯨ ꯍꯥꯏꯔꯦ, ꯏꯕꯥꯅꯤ ꯆꯠꯂꯁꯦ꯫" "Thank you, thank you꯫" Chanu ꯍꯧꯅꯥꯎꯅ ꯂꯥꯎꯖꯔꯛꯏ, "Thank you꯫" ꯂꯩꯁꯥ ꯃꯅꯥ ꯃꯦꯟꯗꯨꯅ, "ꯀꯩꯅꯣ, ꯃꯤ ꯂꯣꯏ ꯇꯥꯔꯅꯤ, ꯅꯥꯒꯁꯦ ꯄꯪꯒꯦ ꯇꯧꯏ꯫" "ꯅꯪ ꯅꯠꯇꯅ ꯀꯅꯥ ꯇꯥꯗꯧꯔꯤꯒꯦ?" ꯂꯩꯁꯥ ꯃꯈꯨꯠꯇꯣ ꯊꯥꯡꯗꯩ꯫ "ꯑꯣ, ꯅꯪꯒꯤꯁꯦ ꯅꯪꯅ ꯉꯝꯃꯦ ꯃꯇꯤꯛ ꯐꯖꯅ ꯇꯧꯔꯦꯅꯦ ꯑꯗꯨꯗꯤ꯫" "ꯎꯝ, ꯑꯩꯅ ꯉꯝꯕꯗ ꯇꯧꯖꯕꯗꯨꯅꯤ ꯃꯦ꯫" "ꯅꯔꯩꯗ ꯊꯥꯗꯠꯀꯦ ꯂꯥꯎ꯫" "ꯉꯝꯃꯗꯤ ꯇꯥꯟꯅꯔꯛꯑꯣ꯫" "ꯑꯣ, ꯃꯁꯤꯗꯤ ꯏꯟꯗꯤꯌꯥꯅ ꯃꯅꯤꯄꯨꯔꯕꯨ ꯎꯁꯤꯠꯇꯕꯅꯤꯅꯦ꯫ ꯅꯣꯏ ꯊꯋꯥꯏꯒꯤ ꯍꯧꯅꯕꯤ ꯆꯦꯃꯥꯡ ꯆꯦꯃꯥꯡ ꯃꯥꯡꯕꯤꯗꯨꯗꯤ ꯇꯧꯔꯛꯂꯣꯏꯀꯣ?" "ꯁꯨꯡꯇꯧ ꯇꯧꯔꯣꯏ꯫ ꯚꯒꯕꯠ ꯒꯤꯇꯥꯅ ꯁꯥꯈꯤꯅꯤ꯫" ꯂꯩꯁꯥ ꯃꯈ꯭ꯋꯥꯡ ꯃꯦꯠꯇꯨꯅ, "ꯑꯥꯏ, ꯃꯥꯗꯤ ꯂꯣꯟꯅ ꯑꯩꯒꯤ ꯗꯥꯏꯂꯣꯛꯀꯁꯨ ꯍꯨꯔꯥꯜꯂꯤꯅꯦ꯫ ꯂꯩꯔꯝꯃꯨ ꯉꯁꯤ꯫ ꯃꯦ!" ꯃꯔꯩ ꯇꯤꯡꯊꯣꯛꯑꯝꯃꯒ ꯍꯣꯠꯇꯅ ꯆꯦꯟꯈꯤ꯫ ꯂꯩꯁꯥꯁꯨ ꯇꯥꯟꯅꯔꯛꯏ꯫ ꯑꯉꯥꯡ ꯃꯆꯥꯒꯨꯝꯕꯅꯤ ꯀꯥꯗꯨꯗ ꯑꯅꯤꯗꯨꯅ ꯇꯧꯔꯤ ꯃꯑꯣꯡꯗꯣ꯫ ꯂꯩꯁꯥ ꯋꯥꯅ ꯆꯞ ꯂꯦꯞꯄꯒ, "ꯑꯁ, ꯉꯝꯗ꯭ꯔꯦ꯫ ꯇꯣꯛꯑꯣꯕ, ꯇꯣꯛꯑꯣ, ꯑꯩ ꯋꯥꯔꯦ꯫" ꯆꯅꯨꯁꯨ ꯂꯦꯞꯄꯤ꯫ "ꯀꯩꯅꯣ, ꯑꯩꯗꯤ ꯋꯥꯁꯨ ꯋꯥꯗꯅ꯫ ꯑꯁꯤꯕ ꯅꯪꯒ ꯑꯩꯒ ꯃꯥꯟꯅꯕ ꯌꯥꯕ꯭ꯔꯣ?" ꯍꯥꯏꯗꯣꯛꯂꯨꯔꯒ ꯅꯨꯡꯉꯥꯏꯇ ꯆꯞ ꯂꯦꯞꯄꯤ꯫ ꯆꯅꯨꯁꯨ ꯇꯨꯃꯤꯟ ꯂꯩ꯫ "ꯁꯣꯔꯤ, ꯁꯣꯔꯤ ꯆꯅꯨ, ꯑꯩꯅ ꯍꯥꯏꯗꯤ ꯃꯗꯨ ꯅꯠꯇꯦꯕ꯫ ꯅꯪꯅ ꯋꯥꯗꯕꯗꯨꯗ ꯍꯥꯏꯕꯅꯤ꯫ ꯁꯣꯔꯤ, ꯁꯣꯔꯤ꯫" "ꯂꯩꯁꯥ, ꯑꯁꯦꯡꯕꯗ ꯍꯥꯏꯕꯗ ꯀꯩꯒꯤ ꯅꯨꯡꯉꯥꯏꯇꯕꯅꯣ? ꯉꯥꯏꯍꯥꯛꯇꯤ ꯑꯩꯁꯨ ꯀꯥꯎꯔꯦ꯫ ꯑꯁꯨꯝꯅ ꯑꯃꯨꯛ ꯁꯥꯟꯅꯖꯕꯁꯨ ꯐꯪꯂꯛꯇꯦꯗꯣ꯫ ꯄꯤꯛꯂꯤꯉꯩꯗ ꯑꯩꯒꯤ ꯀꯅꯥꯁꯨ ꯂꯩꯇ꯫ ꯃꯇꯝꯗꯨꯗ ꯏꯁꯣꯔꯗ ꯑꯩꯅ ꯋꯥꯔꯧꯖꯕ ꯍꯥꯏꯕꯕꯨ ꯑꯩꯒꯤ ꯏꯆꯦ ꯅꯠꯇ꯭ꯔꯒ ꯏꯆꯜ ꯑꯃꯠꯇ ꯂꯩꯍꯜꯂꯝꯗꯕ꯫ ꯑꯩꯅ ꯌꯥꯝ ꯋꯥꯀꯠꯆꯈꯤꯕꯅꯤ꯫ ꯑꯗꯨꯕꯨ ꯉꯁꯤꯗꯤ ꯃꯤꯀꯨꯞꯇꯣ ꯑꯗꯨ ꯑꯃꯨꯛ ꯐꯪꯖꯔꯦ꯫ ꯑꯁꯨꯝꯅ ꯃꯤꯀꯨꯞ ꯑꯃꯠꯇ ꯑꯣꯏꯔꯒꯁꯨ ꯑꯩ ꯐꯪꯈꯤꯗ꯭ꯔꯤ꯫ Thank you ꯂꯩꯁꯥ꯫ ꯑꯩꯅ ꯃꯪꯖꯕ ꯃꯪꯂꯥꯟꯁꯤꯡꯁꯦ ꯍꯤꯡꯂꯤꯉꯩ ꯃꯇꯝꯗ ꯐꯪꯗ꯭ꯔꯕꯁꯨ ꯍꯧꯖꯤꯛꯇꯤ ꯑꯩ ꯐꯪꯉꯤ꯫ ꯅꯐꯝꯗꯒꯤ ꯅꯨꯡꯉꯥꯏꯕꯁꯨ ꯃꯁꯛ ꯈꯪꯖꯔꯦ꯫ Thank you. ꯉꯥꯏꯈꯣꯀꯣ, ꯀꯩꯅꯣꯝ ꯌꯦꯡꯉꯨ꯫" ꯊꯥꯏꯅꯒꯤ ꯐꯣꯇꯣ ꯑꯦꯜꯕꯝꯗꯨ ꯄꯨꯊꯣꯔꯛꯇꯨꯅ ꯌꯦꯡꯍꯜꯂꯤ꯫ "ꯇꯨ, ꯁꯤꯅꯅꯦ ꯇꯨꯔꯦꯜꯗ ꯏꯔꯨꯞꯄꯤ ꯁꯥꯟꯅꯕꯒꯤ ꯃꯇꯝꯒꯤꯅꯤ꯫" "ꯑꯦ, ꯇꯨꯔꯦꯜꯗ ꯀꯃꯥꯏꯅ? ꯑꯗꯨꯗꯤ ꯅꯪ ꯁꯤꯗ꯭ꯔꯤꯕꯣ?" "ꯑꯄꯪꯕꯤ, ꯁꯤꯅꯕ ꯏꯔꯨꯞꯄꯗꯣ ꯅꯠꯇꯤꯌꯦ꯫ ꯂꯩꯔꯥꯏ ꯍꯥꯏꯗꯤ ꯃꯄꯥꯟꯗꯣ ꯑꯗꯥꯏꯅ ꯅꯩꯕꯤ ꯁꯥꯟꯅꯕꯒꯤꯅꯦ ꯍꯥꯏꯕ꯫ ꯀꯨꯆꯨꯒꯁꯨ ꯎꯔꯦꯗꯅ ꯁꯦ꯫" "ꯑꯁ, ꯑꯩꯈꯣꯏ ꯃꯥꯗꯒ ꯑꯣꯏꯔꯗꯤ ꯃꯃꯥ ꯑꯣꯏꯅ ꯍꯥꯟꯅ ꯋꯥꯟꯊꯔꯅꯤ꯫ ꯁꯦ, ꯌꯦꯡꯉꯣ, ꯁꯤꯅꯅꯦ ꯀꯦꯂꯥ ꯊꯨꯒꯥꯏꯕꯤ꯫ ꯃꯇꯝꯒꯤ ꯅꯨꯡꯁꯦ ꯃꯔꯣꯜ ꯃꯔꯣꯜ ꯊꯝꯃꯦꯗꯅ, ꯑꯗꯨꯒ ꯊꯨꯒꯥꯏꯗꯣꯏꯅꯦ꯫ ꯑꯗꯨꯒ ꯕꯣꯜꯗꯨꯁꯨ ꯄꯥꯟꯗꯅꯕ ꯍꯣꯠꯅꯗꯣꯏꯕ꯫ ꯑꯗꯨꯒ ꯅꯨꯡꯁꯤꯁꯨꯅꯦ ꯍꯥꯟꯅꯒꯤ ꯃꯐꯝꯗ ꯊꯝꯗꯣꯏꯕ꯫" "ꯑꯁ, ꯁꯤꯗꯤ ꯂꯨꯏꯍꯦ꯫ ꯁꯦ, ꯁꯤꯁꯦ ꯑꯃꯨꯛ ꯌꯦꯡꯉꯣ꯫ ꯁꯤꯅꯅꯦ ꯗꯨꯔꯒꯥ ꯄꯨꯖꯥꯗ ꯂꯐꯣꯏ ꯍꯨꯔꯥꯜꯂꯨ ꯍꯜꯂꯛꯄꯗꯅꯦ ꯅꯝꯕꯅꯦ꯫" ꯂꯩꯁꯥ ꯅꯤꯡꯁꯤꯡꯂꯒ ꯈꯪꯅꯣꯛ ꯅꯣꯛꯊꯣꯔꯛꯏ꯫ "ꯏꯕꯦꯝꯃ, ꯁꯤ ꯅꯨꯃꯤꯠꯁꯦ ꯈꯪꯕ꯭ꯔꯥ? ꯂꯐꯣꯏ ꯂꯧꯗꯣ ꯀꯛꯂꯤꯉꯩꯗꯅꯦ, ꯃꯄꯨ ꯊꯣꯛꯂꯛꯇꯨꯅꯅꯦ, ꯀꯨꯝꯊꯕꯒ ꯅꯪꯍꯧꯗ ꯑꯩꯗꯤꯅꯦ ꯂꯧꯗꯨꯗ ꯌꯥꯜꯍꯧꯔꯤꯅꯤ꯫" "ꯍꯥ? ꯃꯄꯨ ꯊꯣꯛꯂꯛꯄ? ꯑꯗꯨꯗꯤ ꯅꯪ ꯄꯨꯂꯤꯁꯅ ꯐꯥꯕ ꯂꯥꯛꯄ꯭ꯔꯣ? ꯑꯁꯨꯛ ꯑꯉꯥꯡ ꯑꯣꯏꯅ ꯖꯦꯜꯗ ꯂꯩꯕ꯭ꯔꯣꯕ?" ꯂꯩꯁꯥ ꯃꯃꯤꯠꯇꯣ ꯂꯥꯎꯊꯣꯛꯇꯨꯅ, "ꯑꯩꯗꯤ ꯀꯔꯤꯒꯤ ꯄꯨꯂꯤꯁꯅ ꯐꯥꯕ ꯂꯥꯛꯇꯣꯏꯕ? ꯃꯤꯒꯤ ꯃꯄꯣꯠ ꯍꯨꯔꯥꯜꯂꯨꯏꯗꯨꯗꯤ꯫" "ꯍꯩ, ꯆꯠꯂꯣ ꯑꯥꯗ꯫ ꯀꯔꯤ ꯅꯨꯄꯤꯅꯣꯅꯦ ꯃꯁꯤꯕꯣ? ꯍꯩꯕꯨꯗꯨ, ꯗꯨꯔꯒꯥ ꯄꯨꯖꯥ ꯃꯇꯝꯗ ꯍꯨꯔꯥꯟꯕꯗꯅꯦ ꯀꯅꯥꯝ ꯀꯔꯤꯝ ꯇꯧꯅꯗꯦ꯫ ꯍꯣꯏ, ꯍꯧꯖꯤꯛꯄꯨꯗꯤ ꯏꯀꯥꯏꯅꯗꯅ ꯀꯅꯥꯝ ꯇꯧꯅꯗꯦ꯫ ꯊꯥꯏꯅꯗꯤ ꯂꯣꯏ ꯍꯨꯔꯥꯟꯅꯩ꯫ ꯀꯅꯥꯝ ꯀꯔꯤꯝ ꯍꯥꯏꯅꯗꯦ꯫ ꯕꯣꯔ ꯆꯥꯎꯏ ꯍꯥꯏꯌꯦ꯫ ꯑꯗꯨꯗꯤ ꯂꯥꯏꯔꯗꯅ ꯕꯣꯔ ꯅꯨꯄꯤꯗ ꯒꯣꯠ ꯆꯐꯨ ꯍꯨꯔꯥꯟꯕ ꯃꯍꯩ ꯆꯥꯎꯋꯦꯅ ꯍꯨꯔꯥꯟꯅꯩ꯫" ꯃꯈ꯭ꯋꯥꯡ ꯃꯦꯠꯇꯨꯅ ꯑꯃꯨꯛ, "ꯑꯁ, ꯅꯪꯗꯤ ꯀꯩꯝ ꯈꯪꯉꯝꯗꯕꯩ ꯃꯑꯣꯡꯅꯤꯅꯦ꯫ ꯑꯩꯈꯣꯏꯗꯤ ꯗꯨꯔꯒꯥ ꯄꯨꯖꯥ ꯂꯣꯏꯗ꯭ꯔꯤꯐꯥꯎꯅꯦ ꯄꯥꯔꯇꯤ ꯄꯥꯔꯇꯤꯒ ꯇꯧꯗꯅ ꯂꯦꯛꯅꯩꯅꯦ꯫ ꯑꯇꯣꯞꯄ ꯃꯐꯝꯗꯒꯤ ꯒꯣꯠ ꯆꯐꯨꯁꯨ ꯍꯨꯔꯥꯜꯂꯤꯅꯦ ꯑꯩꯅ꯫" ꯆꯅꯨ ꯃꯉꯛ ꯈꯥꯏꯗꯨꯅ, "ꯈꯪꯗꯦ ꯑꯗꯨꯒꯗꯤ, ꯍꯧꯖꯤꯛꯇꯤ ꯄꯥꯟꯊꯣꯏꯕꯤꯁꯨ ꯂꯥꯠꯅꯔꯦ꯫" "ꯍꯣꯏ, ꯑꯗꯨꯅ ꯍꯧꯖꯤꯛꯇꯤ ꯑꯩꯈꯣꯏ ꯃꯩꯇꯩꯒꯤ ꯂꯥꯏꯅꯤꯡ ꯂꯥꯏꯁꯣꯜꯁꯦ ꯀꯥꯟꯅꯅꯕ ꯍꯦꯟꯅ ꯇꯧꯔꯛꯄꯅꯤ꯫ ꯊꯥꯏꯅꯗꯤ ꯗꯨꯔꯒꯥ ꯄꯨꯖꯥꯁꯤꯅꯤ ꯆꯥꯎꯅ ꯄꯥꯡꯊꯣꯛꯅꯔꯝꯃꯤꯁꯦ꯫" ꯆꯅꯨꯗ ꯌꯦꯡꯗꯨꯅ ꯁꯨꯒꯠꯆꯩ꯫ "ꯅꯣꯏ ꯅꯃꯥꯗꯣ ꯑꯉꯛꯄꯅꯤ꯫ ꯃꯣꯏꯅ ꯄꯤꯛꯂꯤꯉꯩ ꯀꯩꯝ ꯁꯥꯟꯅꯔꯛꯇꯕꯗꯧꯅ ꯃꯆꯥꯅꯨꯄꯤꯁꯤꯕꯨꯅꯦ ꯀꯩꯝ ꯈꯪꯍꯟꯗꯕꯤ ꯀꯥ ꯃꯅꯨꯡꯗ ꯊꯝꯕꯕꯨꯁꯤꯕꯨ ꯀꯩꯅꯣ ꯈꯪꯗꯦꯃꯤ꯫" "ꯅꯠꯇꯦ, ꯃꯃꯥꯅ ꯑꯩ ꯅꯨꯡꯁꯤꯃꯟꯕꯒꯤꯅꯤ꯫" "ꯍꯩ, ꯅꯪꯁꯨꯅꯦ ꯅꯃꯥꯗꯣ ꯀꯟꯒꯅꯨ꯫ ꯅꯨꯡꯁꯤꯔꯁꯨꯅꯦ ꯃꯗꯣ ꯁꯣꯅꯣ ꯑꯃ ꯌꯥꯎꯔꯤ꯫ ꯃꯤꯑꯣꯏꯕꯕꯨ ꯉꯁꯤ ꯍꯌꯦꯡ ꯁꯤꯅꯤ ꯈꯪꯕ ꯉꯝꯄꯣꯟꯇꯦꯅꯦ꯫ ꯍꯤꯡꯂꯤꯉꯩꯗꯨꯗ ꯃꯇꯝꯗꯨꯒꯤ ꯆꯠꯅꯕꯤ ꯄꯦꯟꯅ ꯇꯧꯊꯣꯛꯀꯗꯧꯕꯅꯤ꯫ ꯌꯥꯔꯣꯏ ꯅꯪꯁꯨ ꯅꯃꯥ ꯂꯧꯗꯅꯅꯦ ꯁꯣꯅꯣ ꯆꯨꯏꯕ꯫ ꯑꯩ ꯁꯥꯎꯔꯛꯑꯒꯦꯗꯣ꯫" "ꯃꯤꯑꯣꯏꯕꯁꯦ ꯑꯁꯦꯡꯕ ꯉꯥꯡꯂꯗꯤ ꯁꯥꯎꯕꯅꯤ꯫ ꯇꯣ ꯇꯣ, ꯑꯩ ꯑꯣꯏꯗꯕ ꯁꯨꯝ ꯉꯥꯡꯕꯤꯔꯒꯦ꯫" ꯐꯣꯇꯣꯁꯤꯡꯗꯨ ꯎꯠ ꯎꯠꯇꯅ ꯑꯉꯥꯡ ꯑꯣꯏꯔꯤꯉꯩꯒꯤ ꯄꯨꯟꯁꯤ ꯋꯥꯔꯤ ꯀꯌꯥꯗꯨ ꯂꯤꯖꯩ꯫ ꯆꯅꯨꯁꯨ ꯄꯤꯛꯂꯤꯉꯩ ꯑꯃꯠꯇ ꯐꯪꯖꯗ꯭ꯔꯕꯁꯨ ꯂꯩꯁꯥꯒꯤ ꯋꯥꯔꯤ ꯄꯨꯝꯕꯗꯨꯗ ꯃꯃꯤꯠꯇ ꯑꯣꯏꯅ ꯎꯖꯔꯒ ꯅꯨꯡꯉꯥꯏꯅ ꯁꯥꯟꯅꯖꯔꯤ꯫ "ꯏꯕꯥꯅꯤ ꯁꯥꯟꯅꯁꯤꯔꯥ ꯑꯗꯥꯏꯅ?" "ꯍꯌꯦꯡꯅꯦ ꯅꯌꯨꯝꯗ ꯁꯥꯟꯅꯁꯤ꯫ ꯅꯪꯗꯤ ꯇꯨꯝꯗ꯭ꯔꯁꯨ ꯌꯥꯏ, ꯑꯩꯗꯤ ꯌꯥꯔꯣꯏꯅꯦ꯫ ꯉꯁꯤ ꯀꯞꯄꯒ ꯃꯌꯥꯝ ꯊꯦꯝꯕꯗꯅꯦ ꯏꯅꯔꯖꯤꯒ ꯂꯣꯏ ꯃꯥꯡꯈ꯭ꯔꯦ꯫ ꯍꯟꯗꯣ, ꯑꯩ ꯉꯥꯛꯇ ꯇꯨꯝꯈꯤꯁꯦ꯫" "ꯑꯩꯗꯤ ꯇꯨꯝꯅꯤꯡꯗ꯭ꯔꯤꯌꯦ, ꯉꯥꯛꯇꯪ ꯁꯥꯟꯅꯁꯤ꯫" "ꯍꯩ, ꯅꯨꯄꯤ ꯃꯆꯥ, ꯑꯩꯗꯤ ꯇꯨꯝꯗ꯭ꯔꯗꯤ ꯍꯌꯦꯡ ꯍꯧꯒꯠꯂꯛꯑꯣꯏ꯫ ꯑꯩꯅ ꯍꯧꯒꯠꯇ꯭ꯔꯗꯤ ꯅꯌꯨꯝ ꯆꯠꯄ ꯇꯣꯛꯑꯦ꯫ ꯇꯨꯝꯃꯣ꯫" ꯂꯩꯁꯥꯅ ꯇꯨꯝꯖꯔꯤꯕꯗꯨ ꯆꯅꯨꯗꯤ ꯅꯨꯡꯁꯤꯅ ꯌꯦꯡꯖꯩ꯫ "ꯅꯪꯕꯨ ꯄꯤꯛꯂꯤꯉꯩꯗ ꯊꯦꯡꯅꯗ꯭ꯔꯤ ꯀꯩꯒꯤꯅꯣ?" ꯂꯩꯁꯥ ꯃꯃꯤꯠꯇꯤ ꯄꯥꯡꯗ, "ꯑꯩ ꯇꯨꯝꯗ꯭ꯔꯤꯌꯦ, ꯂꯥꯡꯉꯛꯀꯅꯨ꯫" "ꯍꯣꯏ꯫" ꯅꯣꯡꯉꯥꯜꯂꯗꯨꯅ ꯑꯍꯥꯟꯕ ꯌꯦꯡꯈꯣꯡꯗ ꯆꯅꯨꯅ ꯍꯔꯥꯎꯅ, "ꯂꯩꯁꯥ!" ꯅꯣꯡꯉꯥꯜꯂꯗꯨꯅ ꯑꯍꯥꯟꯕ ꯌꯦꯡꯈꯣꯡꯗ ꯆꯅꯨ ꯍꯔꯥꯎꯅ ꯂꯩꯁꯥꯕꯨ ꯀꯧꯔꯛꯏ꯫ "ꯂꯩꯁꯥ!" ꯂꯩꯁꯥꯗꯤ ꯅꯤꯡꯉꯥꯏꯗꯅ ꯇꯨꯝꯂꯤ꯫ "ꯂꯩꯁꯥ, ꯍꯧꯒꯠꯂꯣ, ꯅꯣꯡꯉꯥꯜꯂꯦ, ꯆꯠꯂꯁꯤ꯫" "ꯃꯈꯦꯂꯥꯡ, ꯃꯤꯀꯞ ꯐꯥꯗ꯭ꯔꯤꯀꯣ, ꯉꯥꯏꯍꯥꯛꯇ ꯇꯨꯝꯈꯤꯒꯦ꯫" "ꯑꯁ, ꯍꯧꯒꯠꯂꯣ ꯍꯥꯏꯕ, ꯇꯝꯅꯔꯛꯑꯒꯦ꯫" "ꯅꯣꯏ ꯅꯋꯥꯗꯨꯗ ꯇꯝꯗꯧꯗꯣ ꯆꯠꯂꯣ, ꯒ꯭ꯌꯥꯟ ꯇꯥꯔꯛꯄ꯭ꯔꯥ ꯌꯦꯡꯁꯦ꯫" "ꯇꯝꯅꯔꯨꯔꯕꯅꯤ, ꯀꯅꯥꯝ ꯎꯕꯤꯗꯦ, ꯅꯪꯗꯅꯤ ꯎꯔꯤꯁꯦ꯫" ꯂꯩꯁꯥ ꯍꯀꯥꯝ ꯆꯟ ꯆꯟꯗꯅ ꯃꯃꯤꯠꯇꯣ ꯄꯥꯡꯂꯩ꯫ "ꯑꯣ, ꯅꯪꯒꯤꯁꯦ ꯁꯛ ꯃꯥꯟꯅꯔꯨꯕ ꯑꯩꯒꯤ ꯗꯁꯥꯅꯤꯅꯦ꯫" "ꯑꯗꯣ ꯍꯧꯒꯠꯂꯣ ꯍꯥꯏꯕ꯫" "ꯍꯣꯏ ꯍꯦ, ꯍꯧꯒꯠꯂꯁꯤꯗ꯫ ꯑꯃꯨꯛ ꯇꯨꯝꯁꯤꯟꯈꯤꯅꯤ꯫ ꯊꯕꯛ ꯏꯪꯈꯥꯡ ꯂꯣꯏꯁꯤꯜꯂꯝꯈꯤꯒꯦ꯫" "ꯑꯩꯁꯨ ꯌꯥꯎꯕꯤꯒꯦ, ꯊꯨꯅ ꯂꯣꯏꯅꯕ꯫" "ꯑꯦ, ꯅꯪꯕꯨ ꯄꯣꯠꯀ ꯄꯥꯏꯕ ꯉꯝꯕ꯭ꯔꯣ?" "ꯍꯥꯟꯅ ꯉꯝꯂꯝꯗꯕꯅꯦ, ꯑꯗꯣ ꯅꯍꯥꯟ ꯁ꯭ꯀꯨꯜꯗ ꯅꯪꯒꯤ ꯅꯊꯛꯇ ꯐꯦꯟ ꯇꯥꯒꯦ ꯇꯧꯕꯗꯣ, ꯑꯗꯨ ꯅꯨꯃꯤꯠꯇꯒꯤ ꯉꯝꯊꯣꯛꯈ꯭ꯔꯦ꯫" ꯆꯅꯨꯒꯤ ꯏꯄꯪ ꯄꯪꯅ ꯍꯥꯏꯖꯔꯛꯂꯤꯕ ꯃꯇꯧꯗꯨꯗ ꯅꯨꯡꯁꯤꯅ ꯌꯦꯡꯂꯤ꯫ ꯂꯩꯁꯥꯒꯤ ꯃꯁꯥꯗꯣ ꯑꯃꯨꯛ ꯊꯦꯡꯂꯛꯏ꯫ "ꯇꯨ, ꯍꯧꯖꯤꯛꯇꯤ ꯅꯪ ꯊꯦꯡꯕꯁꯨ ꯉꯝꯃꯤ꯫" "ꯑꯣ, ꯐꯔꯦ ꯂꯥꯛꯑꯣ, ꯍꯧꯒꯠꯂꯁꯤ ꯂꯥꯛꯑꯣ꯫" ꯊꯕꯛ ꯏꯪꯈꯥꯡ ꯂꯣꯏꯔꯗꯨꯅ ꯙꯨꯞ ꯊꯥꯔꯤꯉꯩ ꯌꯥꯏꯕꯤ ꯍꯧꯒꯠꯇꯨꯅ ꯀꯣꯔꯧ ꯃꯥꯕꯨ ꯈꯨꯔꯨꯝꯂꯤ꯫ ꯃꯃꯥꯅ ꯃꯃꯤꯠ ꯄꯣꯝꯗꯨꯅ ꯊꯣꯛꯂꯛꯄꯗꯨ ꯎꯕꯗ ꯂꯩꯁꯥ ꯅꯨꯡꯉꯥꯏꯇ, "ꯃꯃꯥ꯫" "ꯀꯩꯗꯧꯔꯦ? ꯌꯥꯍꯧꯒ ꯐꯖꯅ ꯉꯜꯂꯤꯁꯤꯕꯣ? ꯀꯩꯗꯧꯔꯒꯦ ꯅꯪꯕꯣ?" "ꯃꯃꯥ, ꯅꯪ ꯉꯔꯥꯡ ꯀꯞꯂꯨꯔꯕꯣ?" "ꯀꯞꯇꯦꯗ꯫ ꯀꯔꯤ ꯂꯩꯒꯦ ꯅꯪꯅ ꯉꯁꯤ ꯉꯟꯅ ꯍꯧꯒꯠꯂꯤꯁꯤꯕꯣ?" "ꯆꯅꯨ ꯍꯣꯏꯗ ꯆꯠꯀꯦ ꯇꯧꯕꯅꯤ꯫" "ꯍꯥ? ꯃꯣꯏꯗ? ꯐꯔꯦ, ꯐꯔꯦ, ꯂꯣꯏꯁꯤꯟꯖꯔꯨꯔꯣ꯫" ꯌꯥꯏꯕꯤ ꯑꯗꯨꯈꯛ ꯍꯥꯏꯔꯝꯂꯒ ꯇꯨꯃꯤꯟꯅ ꯆꯪꯈꯤ꯫ ꯉꯥꯏꯍꯥꯛꯀꯤ ꯃꯇꯨꯡ ꯂꯩꯁꯥ ꯂꯣꯏꯁꯤꯟꯖꯕ ꯂꯣꯏꯔꯗꯨꯅ ꯊꯧꯕꯗ ꯀꯣꯜ ꯇꯧꯔꯦ꯫ "ꯗꯥ ꯊꯧ, ꯑꯩ ꯆꯅꯨ ꯍꯣꯏꯗ ꯆꯠꯅꯕ ꯂꯣꯏꯁꯤꯜꯂꯦ꯫" "ꯑꯣ, ꯑꯩ ꯊꯤꯜꯂꯣꯔꯥ?" ꯗꯥ ꯉꯥꯏꯔꯗꯤ ꯊꯦꯡꯂꯅꯤꯌꯦ, ꯊꯕꯛ ꯃꯐꯝꯗꯁꯨ ꯂꯩꯔꯝꯅꯤ, ꯀꯣꯟꯅ ꯂꯥꯛꯑꯣ꯫" ꯊꯧꯕ ꯀꯩꯁꯨ ꯍꯥꯏꯕ ꯉꯝꯖꯗꯦ꯫ "ꯊꯝꯃꯒꯦꯀꯣ ꯗꯥ ꯊꯣ, ꯑꯥ ꯌꯧꯕꯒ ꯍꯥꯏꯔꯛꯑꯒꯦ꯫" "ꯎꯝ꯫" ꯐꯣꯟꯗꯣ ꯊꯝꯈꯤꯕꯒ ꯊꯧꯕ ꯃꯁꯥꯗꯣ ꯂꯩꯇꯥꯕ ꯉꯝꯗꯦ꯫ ꯀꯔꯤꯕꯅꯣ ꯏꯁꯥꯗ ꯊꯣꯛꯂꯤꯕ ꯊꯧꯗꯣꯛꯁꯤꯕꯣ? ꯍꯧꯖꯤꯛ ꯃꯥꯒ ꯂꯣꯏꯅꯗꯨꯅ ꯂꯩꯔꯤꯕꯁꯤ ꯑꯍꯤꯡꯕ ꯊꯋꯥꯏ ꯅꯠꯇꯦ, ꯑꯁꯤꯕ ꯊꯋꯥꯏꯅꯤ꯫ ꯃꯍꯥꯛꯄꯨ ꯋꯥꯍꯜꯂꯣꯏ ꯍꯥꯏꯅꯤꯡꯉꯥꯏ ꯂꯩꯇꯦ꯫ ꯑꯩꯕꯨ ꯔꯤꯅꯥ ꯍꯣꯏ ꯃꯅꯦꯗ ꯄꯥꯎ ꯐꯥꯎꯅꯕꯅ ꯆꯨꯝꯒꯗ꯭ꯔꯥ? ꯑꯁ, ꯑꯃꯨꯛꯁꯨ ꯂꯩꯁꯥꯕꯨ ꯊꯥꯖꯗꯕ ꯑꯣꯏꯅ ꯎꯈꯤꯅꯤ꯫ ꯀꯩꯅꯣ ꯑꯩꯅ ꯇꯧꯒꯗꯕꯁꯤꯕꯣ? ꯂꯩꯁꯥꯁꯨ ꯃꯃꯥꯒꯤ ꯅꯥꯛꯇ ꯆꯪꯂꯛꯏ꯫ "ꯃꯃꯥ, ꯑꯩ ꯑꯃꯨꯛ ꯆꯠꯂꯨꯈꯤꯒꯦ꯫" ꯌꯥꯏꯕꯤ ꯃꯄꯤ ꯏꯔꯥ ꯆꯦꯜꯂꯛꯏ꯫ "ꯂꯩꯁꯥ꯫" "ꯀꯩꯒꯤ ꯀꯞꯄꯤꯅꯣ ꯃꯃꯥ? ꯅꯆꯥ ꯊꯨꯅ ꯂꯥꯛꯀꯅꯤꯌꯦ, ꯀꯩꯁꯨ ꯇꯧꯔꯣꯏꯌꯦ꯫" "ꯏꯆꯥꯅ ꯇꯧꯒꯦ ꯈꯟꯕ ꯊꯕꯛꯇꯣ ꯄꯥꯡꯊꯣꯛꯄ ꯉꯝꯕ ꯑꯣꯏꯖꯔꯣ꯫ ꯆꯅꯨꯒꯤ ꯏꯃꯥ ꯄꯥꯕꯨꯡꯗꯣ ꯃꯆꯥꯒꯤ ꯃꯤꯅꯨꯡꯁꯤ ꯐꯪꯕ ꯑꯣꯏꯔꯁꯅꯨ, ꯑꯗꯨꯒ ꯆꯅꯨꯒꯤ ꯊꯋꯥꯏꯁꯨ ꯁꯥꯟꯇꯤ ꯐꯪꯂꯁꯅꯨ꯫" ꯆꯅꯨꯁꯨ ꯅꯥꯀꯟꯗꯒꯤ, "thank you ꯏꯃꯥ, ꯀꯔꯤꯒꯨꯝꯕ ꯂꯩꯁꯥꯒꯤ ꯃꯐꯝꯗ ꯑꯩ ꯑꯣꯏꯔꯝꯂꯕ, ꯑꯩꯒꯤ ꯃꯃꯥꯅ ꯀꯩꯗꯧꯅꯨꯡꯗ ꯑꯌꯥꯕ ꯄꯤꯔꯛꯑꯣꯏ꯫ ꯑꯗꯨꯕꯨ ꯄꯨꯛꯆꯦꯜ ꯆꯥꯎꯕ ꯃꯃꯥꯒꯤ ꯃꯆꯥꯅꯤ ꯂꯩꯁꯥꯁꯦ꯫" ꯂꯩꯁꯥꯁꯨ ꯅꯣꯛꯐꯦꯠ ꯇꯧꯖꯔꯦ꯫ "ꯃꯃꯥ, ꯆꯅꯨꯅ thank you ꯍꯥꯏꯔꯛꯑꯦ꯫ ꯄꯨꯛꯆꯦꯜ ꯆꯥꯎꯕ ꯃꯃꯥꯒꯤ ꯃꯆꯥꯅꯦ ꯑꯩꯁꯨ ꯍꯥꯏꯅ ꯍꯥꯏꯌꯦ꯫" ꯌꯥꯏꯕꯤꯁꯨ ꯅꯣꯛꯐꯦꯠ ꯇꯧꯖꯔꯤ꯫ "ꯐꯖꯅ ꯆꯠꯂꯨꯀꯣ ꯂꯩꯁꯥ꯫" "ꯃꯃꯥ꯫" ꯂꯩꯁꯥ ꯍꯣꯏ ꯊꯣꯛꯈ꯭ꯔꯕꯗ ꯌꯥꯏꯕꯤ ꯃꯊꯥ ꯁꯥꯅ ꯐꯝꯊꯖꯩ꯫ "ꯀꯔꯤꯅꯣ ꯑꯩꯅ ꯇꯧꯔꯤꯁꯤꯕꯣ? ꯂꯩꯁꯥꯕꯨ ꯊꯥꯗꯣꯛꯈꯤꯕꯁꯤꯕꯨ ꯆꯨꯝꯂꯤꯒꯗ꯭ꯔꯥ?" ꯋꯥꯈꯜꯗꯣ ꯂꯩꯇꯥꯕ ꯉꯝꯖꯗꯦ꯫ "ꯏꯁꯣꯔ ꯃꯥꯕꯨꯗꯤ ꯊꯥꯖꯩ, ꯑꯩꯒꯤ ꯑꯋꯥꯕꯗꯤ ꯅꯪꯍꯜꯂꯣꯏ꯫ ꯂꯩꯁꯥꯕꯨꯁꯨ ꯈꯨꯗꯣꯡꯊꯤꯕ ꯀꯔꯤꯁꯨ ꯅꯪꯍꯜꯂꯣꯏ꯫" ꯆꯅꯨ ꯍꯣꯏꯁꯨ ꯃꯌꯨꯝ ꯌꯧꯔꯗꯨꯅ ꯂꯥꯛꯏ꯫ "ꯆꯅꯨ, ꯑꯩꯗꯤ ꯌꯥꯝ ꯄꯥꯈꯠꯂꯤ꯫ ꯀꯩꯅꯣ, ꯅꯪ ꯅꯠꯇꯦ ꯈꯪꯈ꯭ꯔꯗꯤ ꯀꯝꯗꯧꯅꯤ?" "ꯀꯩꯝ ꯇꯧꯔꯣꯏꯌꯦ, ꯑꯩꯅ ꯇꯥꯛꯄꯗꯣ ꯇꯧꯑꯣ꯫ ꯑꯩꯁꯨ ꯅꯪꯒꯤ ꯅꯥꯛꯇ ꯑꯗꯨꯝ ꯂꯩꯗꯣꯏꯁꯤꯗꯤ꯫" ꯃꯥꯡꯂꯩ ꯃꯆꯥꯒꯤ ꯐꯣꯇꯣꯗꯨ ꯌꯦꯡꯗꯨꯅ ꯑꯉꯥꯎꯕꯤ ꯃꯀꯨꯝ ꯇꯨꯃꯤꯟ ꯂꯩ꯫ ꯖꯣꯏꯅ, "ꯅꯪꯕꯨ ꯆꯥꯁꯤꯗꯤ ꯊꯛꯆꯤꯜꯂꯨꯗꯅ, ꯅꯁꯥꯗꯣ ꯌꯥꯔꯔꯣꯏꯅꯦ꯫" "ꯑꯩꯅ ꯍꯥꯏꯗ꯭ꯔꯣ, ꯄꯥꯔꯤꯒ ꯊꯦꯡꯅꯔꯝꯗ꯭ꯔꯗꯤ ꯑꯩꯒꯤ ꯏꯆꯥꯗꯣ ꯀꯩꯁꯨ ꯇꯧꯔꯝꯂꯣꯏ ꯍꯥꯏꯗꯅ꯫ ꯉꯁꯤꯁꯨ ꯃꯃꯥ ꯑꯩꯒꯤ ꯅꯥꯛꯇ ꯂꯩꯔꯝꯒꯅꯤꯌꯦ꯫" "ꯃꯥꯡꯂꯦ, ꯁꯤꯗ ꯄꯥꯔꯤꯒꯤ ꯃꯔꯥꯜ ꯀꯔꯤꯅꯣ? ꯄꯥꯔꯤꯁꯨ ꯍꯧꯖꯤꯛ ꯀꯔꯤ ꯐꯤꯕꯝꯗ ꯂꯩꯔꯤ ꯅꯪꯁꯨ ꯈꯪꯂꯤ ꯎꯔꯤꯕꯗꯨꯅꯤ꯫" "ꯈꯪꯗꯦ, ꯑꯩ ꯎꯗꯦ, ꯑꯩ ꯀꯔꯤꯁꯨ ꯎꯗꯦ꯫ ꯃꯥꯗꯤ ꯍꯤꯡꯂꯤꯌꯦ꯫ ꯑꯩꯒꯤ ꯆꯅꯨꯗꯤ ꯀꯗꯥꯏ? ꯀꯗꯥꯏꯅꯣ? ꯑꯁꯨꯛ ꯀꯨꯏꯕꯁꯤ ꯍꯤꯡꯂꯤꯕ꯭ꯔꯥ ꯁꯤꯈ꯭ꯔꯕ꯭ꯔꯥ ꯍꯥꯏꯕꯁꯨ ꯈꯪꯗ꯫ ꯀꯗꯥꯏꯅꯣ ꯑꯩꯒꯤ ꯆꯅꯨ?" "ꯑꯩꯈꯣꯏꯒꯤ ꯆꯅꯨ ꯍꯤꯡꯂꯤꯌꯦ, ꯆꯅꯨ ꯍꯤꯡꯂꯤꯌꯦ꯫ ꯃꯄꯥ ꯑꯩꯒꯤ ꯊꯃꯣꯏꯅ ꯍꯥꯏꯔꯤ, ꯆꯅꯨ ꯍꯤꯡꯂꯤ꯫" "ꯍꯤꯡꯂꯕꯗꯤ ꯀꯗꯥꯏ? ꯀꯗꯥꯏꯅꯣ ꯆꯅꯨ? ꯀꯌꯥꯝ ꯀꯨꯏꯅꯅꯣ ꯏꯆꯥꯕꯨ ꯉꯥꯏꯈꯤꯒꯗꯕ? ꯑꯩ ꯄꯥꯔꯤꯕꯨꯗꯤ ꯀꯩꯗꯧꯅꯨꯡꯗ ꯉꯥꯛꯄꯤꯕ ꯉꯝꯂꯣꯏ꯫ ꯄꯨꯝꯅꯃꯛ ꯃꯥꯅ ꯊꯣꯛꯍꯟꯕ ꯉꯥꯛꯇꯅꯤ꯫" ꯂꯩꯁꯥ ꯒꯦꯠꯇꯨ ꯀꯥꯟꯁꯤꯟꯕꯗꯤ ꯉꯝꯗ ꯆꯅꯨꯗ ꯌꯦꯡꯗꯨꯅ, "ꯆꯅꯨ, ꯀꯩꯒꯤꯅꯣ ꯈꯪꯗꯦ, ꯃꯤꯍꯨꯟꯁꯦ ꯌꯥꯝ ꯆꯣꯡꯉꯦ꯫" "ꯀꯩꯁꯨ ꯇꯧꯔꯣꯏ, ꯆꯪꯉꯣ꯫" ꯂꯩꯁꯥ ꯒꯦꯠꯇꯨꯗ ꯃꯈꯣꯡ ꯍꯦꯛ ꯊꯥꯡꯖꯤꯟꯕꯒ ꯃꯥꯡꯂꯦ ꯐꯝꯂꯝꯕꯗꯒꯤ ꯆꯞ ꯂꯦꯞꯄꯤ꯫ "ꯆꯅꯨ!" ꯖꯣꯏ ꯉꯛꯅ, "ꯍꯩ, ꯀꯩꯗꯧꯔꯒꯦ ꯅꯪꯕꯣ?" "ꯃꯣꯏꯕꯥ, ꯆꯅꯨ ꯂꯥꯛꯏ!" ꯄꯤꯔꯥꯡꯂꯛꯇ ꯃꯣꯃꯣꯟ ꯅꯣꯛꯆꯔꯛꯏ꯫ "ꯑꯩꯒꯤ ꯆꯅꯨ ꯂꯥꯛꯏ! ꯆꯅꯨ!" ꯊꯨꯅꯃꯛ ꯃꯄꯥꯟꯗ ꯆꯦꯟꯊꯣꯔꯛꯏ꯫ ꯖꯣꯏꯁꯨ ꯉꯛꯅ ꯃꯇꯨꯡ ꯏꯟꯅꯔꯛꯏ꯫ ꯃꯥꯡꯂꯦ ꯊꯣꯡꯖꯤꯟꯗꯣ ꯍꯦꯛ ꯀꯥꯟꯊꯣꯔꯛꯄꯒ, "ꯆꯅꯨ!" ꯂꯩꯁꯥꯅ ꯂꯦꯞꯇꯨꯅ ꯂꯩꯕꯗꯨ ꯎꯔꯒ ꯆꯦꯟꯊꯔꯛꯇꯨꯅ ꯃꯆꯥꯅꯤ ꯈꯟꯖꯥ ꯃꯊꯥꯗ ꯆꯦꯠꯅ ꯀꯣꯟꯁꯤꯟꯗꯨꯅ ꯀꯞꯂꯛꯏ꯫ "ꯏꯆꯥ ꯊꯣꯏꯕꯤ! ꯃꯃꯥꯒꯤ ꯏꯆꯥ ꯊꯣꯏꯕꯤ!" ꯃꯊꯥꯗ ꯍꯦꯟꯅ ꯆꯦꯠꯅ ꯑꯗꯨꯃꯛ ꯀꯣꯟꯁꯤꯜꯂꯤ꯫ ꯂꯩꯁꯥꯁꯨ ꯃꯥꯡꯂꯦꯒꯤ ꯃꯇꯧꯗꯨ ꯎꯔꯒ ꯀꯔꯤꯒꯤꯅꯣ ꯈꯪꯖꯗ ꯇꯨ ꯆꯨꯡꯖ ꯃꯃꯤꯠꯇꯒꯤ ꯃꯄꯤ ꯁꯤꯟꯊꯔꯛꯏ꯫ "ꯅꯪ ꯃꯃꯥꯕꯨ ꯀꯌꯥꯝ ꯋꯥꯍꯟꯒꯦ ꯈꯜꯂꯤꯕꯅꯣ? ꯃꯃꯥ ꯋꯥꯔꯦ꯫ ꯏꯆꯥꯒꯤ ꯃꯥꯏꯀꯩ ꯌꯦꯡꯕꯗ ꯏꯃꯥ ꯋꯥꯔꯦ꯫" ꯃꯊꯥꯗꯒꯤ ꯂꯧꯊꯣꯛꯇꯨꯅ ꯃꯆꯥꯕꯨ ꯃꯐꯝ ꯈꯪꯗ ꯀꯞꯅ ꯀꯞꯅ ꯄꯪꯆꯨꯞꯇ ꯆꯨꯞꯄꯤ꯫ "ꯃꯃꯥꯒꯤ ꯆꯅꯨ!" ꯖꯣꯏꯁꯨ ꯃꯈꯥꯗ ꯀꯨꯝꯊꯔꯛꯑꯒ, "ꯆꯅꯨ, ꯅꯪ ꯄꯄꯥꯗ ꯀꯔꯤ ꯄꯦꯟꯗꯕ ꯂꯩꯕꯒꯦ? ꯀꯌꯥꯝ ꯀꯨꯏꯔꯦ ꯅꯪꯅ ꯅꯋꯥ ꯅꯄꯥꯎ ꯑꯃꯠꯇ ꯇꯥꯍꯜꯂꯛꯇ꯭ꯔꯤꯕꯁꯦ?" ꯃꯆꯥꯒꯤ ꯃꯀꯣꯛꯇ ꯅꯨꯡꯁꯤꯅ ꯅꯥꯟꯖꯩ꯫ ꯂꯩꯁꯥꯁꯨ ꯖꯣꯏꯕꯨ ꯌꯦꯡꯂꯒ ꯃꯄꯤ ꯊꯤꯡꯕ ꯉꯝꯖꯗꯦ꯫ "ꯍꯥꯏꯌꯨ, ꯅꯪ ꯄꯄꯥꯕꯨ ꯋꯥꯔꯧꯕ꯭ꯔꯣ? ꯑꯁꯨꯛ ꯀꯨꯏꯕꯁꯦ ꯑꯩꯈꯣꯏ ꯀꯔꯝꯅ ꯂꯩꯔꯝꯒꯅꯤ ꯅꯪ ꯈꯟꯊꯗꯕ꯭ꯔꯣ? ꯅꯃꯥꯗꯤ ꯅꯪꯕꯨ ꯎꯗ꯭ꯔꯕꯗ ꯑꯉꯥꯎꯕꯤꯒꯨꯝꯂꯦ꯫" ꯃꯥꯡꯂꯦꯅ, "ꯍꯥꯏꯌꯨ ꯆꯅꯨ, ꯑꯩꯈꯣꯏꯗ ꯀꯔꯤ ꯄꯦꯟꯗꯕ ꯂꯩꯕꯒꯦ? ꯏꯆꯥꯅ ꯄꯦꯟꯗꯕꯗꯣ ꯍꯥꯏꯌꯨ, ꯑꯩꯈꯣꯏ ꯅꯪꯒꯤ ꯅꯅꯤꯡ ꯊꯨꯡꯅꯕ ꯍꯣꯠꯅꯒꯦ꯫" ꯂꯩꯁꯥꯅ, "ꯃꯃꯥ, ꯄꯄꯥ, ꯑꯩ ꯅꯣꯏꯗ ꯄꯦꯟꯗꯕ ꯋꯥꯔꯧꯕ ꯀꯩꯁꯨ ꯂꯩꯇꯦ꯫ ꯑꯩꯁꯨ ꯒ꯭ꯌꯥꯟ ꯇꯥꯔꯛꯄ ꯃꯤꯀꯨꯞꯁꯤꯗꯅꯦ ꯃꯃꯥꯒꯤ ꯃꯅꯥꯛꯇ ꯂꯥꯛꯏꯕꯁꯦ꯫" "ꯍꯥ? ꯏꯆꯥꯕꯨ ꯀꯔꯤ ꯇꯧꯔꯦ? ꯍꯥ? ꯏꯆꯥꯕꯨ ꯀꯔꯤ ꯇꯧꯔꯒꯦ?" ꯃꯆꯥꯒꯤ ꯃꯈꯨꯠ ꯄꯥꯏꯗꯨꯅ, "ꯃꯣꯏꯕꯥ, ꯍꯟꯗꯣꯛꯎꯁꯦ꯫ ꯑꯉꯥꯡꯁꯦ ꯅꯦꯅꯥ ꯇꯥꯅ ꯑꯃꯨꯛꯇ ꯄꯣꯊꯥꯍꯟꯁꯦ꯫ ꯂꯥꯛꯑꯣ, ꯂꯥꯛꯑꯣ ꯆꯅꯨ, ꯐꯝꯃꯨ ꯂꯥꯛꯑꯣ꯫" ꯁꯣꯐꯥꯗꯨꯗ ꯐꯝꯊꯍꯜꯂꯤ꯫ "ꯍꯥꯏꯌꯨ, ꯀꯩꯗꯧꯔꯒꯦ? ꯒ꯭ꯌꯥꯟ ꯇꯥꯔꯛꯄ ꯍꯥꯏꯕꯕꯨ ꯅꯪꯕꯨ ꯀꯩꯗꯧꯔꯨꯔꯒꯦ?" "ꯍꯩ, ꯃꯃꯥ, ꯉꯥꯏꯈꯣ꯫ ꯏꯆꯥꯁꯦ ꯒ꯭ꯌꯥꯟ ꯇꯥꯅꯅꯦ, ꯃꯥꯏ ꯀꯥꯗ ꯑꯃꯨꯛꯇ ꯄꯣꯊꯥꯍꯜꯂꯨ꯫ ꯑꯗꯨꯒ ꯍꯣꯔꯦꯟ ꯅꯪꯅ ꯍꯪꯅꯤꯡꯂꯤꯕꯗꯣ ꯄꯦꯟꯅ ꯑꯃꯨꯛꯇ ꯍꯪꯉꯨ꯫" ꯆꯅꯨꯅ, "ꯂꯩꯁꯥ, ꯃꯃꯥꯗ ꯍꯥꯏꯌꯨ, ꯅꯠꯇ꯭ꯔꯗꯤ ꯃꯃꯥꯗꯤ ꯅꯪꯅ ꯍꯥꯏꯗ꯭ꯔꯤꯐꯥꯎ ꯄꯣꯊꯥꯕ ꯉꯝꯂꯔꯣꯏꯗꯕꯅꯤ꯫" ꯃꯃꯥ, ꯑꯦꯛꯁꯤꯗꯦꯟ ꯃꯆꯥ ꯑꯃ ꯊꯣꯛꯂꯨꯗꯅ ꯃꯇꯝ ꯈꯔ ꯅꯤꯡꯁꯤꯡꯕ ꯉꯝꯂꯨꯗ꯭ꯔꯦ꯫ ꯑꯩꯅ ꯃꯤꯀꯞ ꯊꯣꯛꯂꯛꯄꯗ ꯈꯨꯟ ꯑꯃꯗ ꯂꯩꯔꯝꯃꯤ꯫ ꯃꯣꯏꯅ ꯑꯩꯒꯤ ꯊꯧꯅꯥ, ꯌꯨꯝ ꯍꯪꯕꯗꯁꯨ ꯑꯩ ꯀꯩꯝ ꯈꯪꯂꯨꯗ꯭ꯔꯦ꯫ ꯉꯁꯤ ꯌꯨꯝꯕꯨ ꯍꯦꯛ ꯅꯤꯡꯁꯤꯡꯕꯒꯅꯤ ꯑꯩꯅ ꯂꯥꯛꯏꯕꯁꯦ꯫" "ꯀꯔꯤ? ꯈꯨꯟ ꯍꯥꯏꯕ? ꯑꯗꯨꯕꯨ ꯅꯪꯗꯤ ꯊꯣꯡꯒꯥꯜꯗ ꯄꯥꯔꯤ ꯂꯥꯛꯑꯦ ꯍꯥꯏꯗꯅ ꯊꯣꯛꯈꯤꯕ ꯅꯠꯇ꯭ꯔꯣ?" ꯂꯩꯁꯥ ꯈꯨꯝꯐꯝ ꯈꯪꯗꯦ꯫ ꯃꯪꯂꯦꯗꯣ ꯐ꯭ꯔꯪ ꯁꯥꯎꯒꯠꯂꯤ꯫ "ꯑꯩꯅ ꯀꯌꯥꯔꯛ ꯍꯥꯏꯈꯤꯗ꯭ꯔꯥ? ꯃꯁꯤ ꯄꯨꯝꯕ ꯄꯥꯔꯤꯅ ꯊꯣꯛꯍꯟꯕ ꯉꯥꯛꯇꯅꯦꯗꯅ꯫ ꯃꯥꯅ ꯊꯣꯡꯒꯥꯜꯗ ꯂꯩꯔꯦ ꯍꯥꯏꯔꯒ ꯆꯅꯨꯅ ꯀꯔꯝꯅ ꯈꯨꯟꯗꯨꯗ ꯂꯩꯔꯝꯃꯤꯕꯅꯣ?" ꯃꯁꯥꯗꯣ ꯆꯤꯡꯅꯕꯅ ꯑꯁꯨꯝ ꯑꯁꯨꯝ ꯍꯦꯜꯂꯛꯏ꯫ "ꯃꯣꯏꯕꯥ, ꯍꯧꯖꯤꯛ ꯄꯥꯔꯤꯅ ꯉꯥꯎꯔꯤꯕꯗꯣ ꯁꯦꯡꯅ ꯉꯥꯎꯔꯤꯕ꯭ꯔꯥ? ꯅꯠꯇ꯭ꯔꯒ ꯉꯥꯎꯁꯤꯟꯅꯔꯤꯕ꯭ꯔꯥ? ꯃꯁꯥꯒꯤ ꯃꯔꯥꯜꯗꯣ ꯀꯨꯞꯁꯤꯟꯅꯕ ꯃꯍꯥꯛ ꯉꯥꯎꯁꯤꯟꯅꯕꯗꯤ ꯅꯠꯇꯦꯀꯣ?" ꯆꯅꯨꯅ, "ꯃꯃꯥ, ꯑꯩꯒꯤ ꯏꯌꯥꯏ ꯑꯗꯨꯒꯨꯝꯕ ꯃꯤ ꯅꯠꯇꯦ꯫ ꯏꯌꯥꯏꯕꯨ ꯂꯥꯟꯅ ꯂꯧꯕꯤꯅꯨ ꯃꯃꯥ꯫ ꯑꯩꯒꯤ ꯄꯨꯟꯁꯤꯗꯤ ꯂꯥꯏꯔꯗꯅ ꯃꯁꯥꯒꯤ ꯄꯨꯟꯁꯤꯐꯥꯎ ꯃꯐꯝ ꯈꯪꯗ ꯂꯩꯔꯤꯕ ꯃꯤꯕꯨ ꯂꯥꯟꯅ ꯂꯧꯕꯤꯌꯨ ꯃꯃꯥ꯫" "ꯃꯪꯂꯦ, ꯋꯥꯁꯦ ꯑꯁꯦꯡꯕ ꯈꯪꯗ꯭ꯔꯤꯐꯥꯎꯗꯤ ꯅꯪ ꯑꯃꯨꯛꯇ ꯉꯥꯡꯈꯤꯅꯨ꯫" "ꯀꯔꯤꯒꯤꯅꯣ ꯃꯣꯏꯕꯥꯅ ꯄꯥꯔꯤꯕꯨ ꯑꯗꯨꯛ ꯌꯥꯝ ꯊꯥꯖꯕꯤꯔꯤꯕꯗꯨꯕꯣ? ꯀꯣꯛ ꯑꯃ ꯄꯥꯜꯂꯤꯕꯗꯣ ꯈꯟꯊꯗꯨꯅ ꯑꯃꯨꯛꯇ ꯌꯦꯡꯉꯤ꯫ ꯃꯥꯅ ꯃꯐꯝꯗꯨꯗ ꯌꯧꯔꯛꯑꯦ, ꯊꯣꯛꯂꯛꯑꯣ ꯍꯥꯏꯗꯅ ꯀꯧꯊꯣꯛꯑꯒ ꯀꯔꯤꯒꯤ ꯏꯆꯥꯅ ꯈꯨꯟ ꯑꯃꯗ ꯒ꯭ꯌꯥꯟ ꯇꯥꯗꯅ ꯂꯩꯔꯝꯃꯤꯕꯅꯣ?" "ꯍꯣꯏꯅꯦ, ꯍꯣꯏꯅꯦ, ꯑꯗꯣ ꯄꯥꯔꯤꯁꯨ ꯀꯔꯤ ꯐꯤꯕꯝꯗ ꯂꯩꯔꯝꯃꯤ ꯍꯥꯏꯕ ꯅꯃꯤꯠꯃꯛꯅ ꯎꯔꯤꯕ ꯅꯠꯇ꯭ꯔꯣ? ꯃꯁꯥ ꯄꯨꯝꯕ ꯏꯍꯤꯡ ꯅꯥꯍꯤꯡ ꯇꯥꯅ ꯁꯥꯗꯨꯅ ꯂꯩꯔꯝꯕ ꯅꯠꯇ꯭ꯔꯣ?" ꯂꯩꯁꯥꯅ, "ꯃꯃꯥ, ꯑꯩ ꯏꯁꯥꯁꯦ ꯌꯥꯝ ꯅꯨꯡꯉꯥꯏꯇ꯭ꯔꯦ, ꯉꯥꯛꯇ ꯄꯣꯊꯥꯒꯦ꯫ ꯂꯩꯁꯥ, ꯏꯌꯥꯏꯒꯤ ꯃꯔꯝꯗ ꯍꯥꯏꯔꯝꯃꯣ, ꯅꯠꯇ꯭ꯔꯗꯤ ꯃꯃꯥꯅ ꯏꯌꯥꯏꯕꯨ ꯍꯦꯟꯅ ꯂꯥꯟꯅ ꯎꯈ꯭ꯔꯅꯤꯌꯦ꯫" ꯖꯣꯏꯅ, "ꯆꯪꯉꯣ, ꯆꯪꯉꯣ, ꯅꯪꯒꯤ ꯀꯥꯗ ꯄꯣꯊꯥꯔꯨꯔꯣ꯫" ꯂꯩꯁꯥ ꯃꯊꯛꯇ ꯀꯥꯅ ꯀꯥꯅ, "ꯅꯪꯒꯤ ꯀꯥ ꯀꯔꯝꯕꯅꯣ?" ꯆꯅꯨ ꯈꯨꯝꯗ ꯇꯨꯃꯤꯟ ꯂꯩ꯫ "ꯑꯣ, ꯍꯥꯏꯗꯣꯛꯂꯒꯦ ꯑꯩ ꯀꯅꯥꯅꯣ ꯍꯥꯏꯕꯗꯨꯗꯤ꯫ ꯐꯠꯇꯕꯤ, ꯐꯠꯇꯕꯤ ꯅꯨꯄꯤ꯫ ꯑꯗꯨꯗꯨꯅꯤ꯫" ꯂꯩꯁꯥ ꯅꯣꯛꯐꯦꯠ ꯇꯧꯔꯝꯂꯒ ꯀꯥ ꯇꯝꯅ ꯆꯪꯈꯤ꯫ ꯃꯈꯥꯗ ꯖꯣꯏꯅ, "ꯅꯠꯇꯦ, ꯅꯪꯕꯨ ꯉꯥꯎꯔꯕ꯭ꯔꯣ ꯍꯥ? ꯑꯉꯥꯡꯁꯦ ꯍꯧꯖꯤꯛꯇ ꯂꯥꯛꯄꯗ ꯉꯥꯏꯔꯤꯅꯦ꯫" "ꯑꯩꯒꯤ ꯋꯥꯕꯨ ꯅꯈꯣꯏꯅ ꯃꯇꯝ ꯈꯨꯗꯤꯡꯃꯛꯇ ꯇꯥꯕꯤꯈꯤꯕ ꯂꯩꯕ꯭ꯔꯣ?" "ꯇꯥꯕ ꯌꯥꯕ ꯋꯥꯗꯣ ꯉꯥꯡꯉꯣ ꯍꯥꯏꯕ, ꯑꯗꯨꯒ ꯇꯥꯒꯦ꯫" "ꯐꯔꯦ, ꯀꯔꯤꯒꯨꯝꯕ ꯑꯩꯒꯤ ꯋꯥꯁꯤꯅ ꯑꯆꯨꯝꯕ ꯑꯣꯏꯔꯝꯂꯕ, ꯄꯥꯔꯤꯒꯤ ꯃꯊꯛꯇ ꯀꯔꯤ ꯇꯧꯕ ꯉꯝꯒꯅꯤ? ꯃꯥꯕꯨ ꯑꯃꯨꯛ ꯉꯥꯛꯄꯤꯈꯤꯗ꯭ꯔꯥ? ꯃꯗꯨꯅ ꯑꯆꯨꯝꯕ ꯑꯣꯏꯔꯝꯂꯕꯗꯤ ꯃꯥꯕꯨ ꯃꯄꯨꯟꯁꯤ ꯆꯨꯞꯄꯒꯤ ꯑꯣꯏꯅ ꯃꯥꯒꯤ ꯃꯤꯅꯣꯛ ꯄꯨꯝꯕ ꯃꯨꯟꯒꯅꯤ꯫" ꯆꯅꯨꯁꯨ ꯁꯥꯎꯅ ꯂꯩ꯫ ꯂꯩꯁꯥꯗꯤ ꯀꯥꯒꯤ ꯑꯀꯣꯏꯕꯗꯨ ꯌꯦꯡꯂꯒ, "ꯋꯥꯎ, ꯀꯌꯥꯗ ꯐꯖꯈ꯭ꯔꯕ!" "ꯍꯣꯏ, ꯃꯪꯒꯁꯦ ꯅꯨꯡꯉꯥꯏ ꯅꯨꯡꯉꯥꯏꯕ ꯃꯪꯅꯤ꯫" ꯐꯃꯨꯡꯗꯨꯗ ꯂꯣꯡꯅ ꯑꯃꯨꯛ ꯍꯥꯏꯊꯩ꯫ "ꯅꯍꯥ ꯈꯨꯃꯣꯟꯁꯦ, ꯑꯁꯨꯛ ꯅꯨꯡꯉꯥꯏꯕ ꯄꯨꯟꯁꯤꯁꯦ ꯊꯥꯗꯣꯛꯑꯒ ꯅꯪꯅ ꯁꯤꯔꯤꯗꯣ ꯄꯥꯝꯃꯨꯏ꯫" "ꯀꯩꯁꯨ ꯀꯥꯏꯗꯦꯗ, ꯑꯩꯒꯤ ꯑꯣꯏꯔꯦꯗꯅ ꯍꯧꯖꯤꯛꯇꯤ꯫" ꯆꯅꯨ ꯀꯔꯤꯁꯨ ꯈꯨꯝꯗꯦ꯫ "ꯀꯩꯅꯣ ꯍꯅꯨꯃꯥꯟ ꯁꯥꯔ ꯂꯩꯗꯨꯕꯣ? ꯀꯩ ꯀꯥꯟꯗꯕꯗ ꯃꯤ ꯃꯇꯧ ꯇꯝꯅꯤꯡꯈꯤꯕꯁꯤꯅ ꯅꯪꯅ꯫ ꯀꯩꯒꯤꯅꯣ ꯏꯌꯥꯏꯒꯤ ꯋꯥ ꯍꯥꯏꯔꯣ ꯍꯥꯏꯔꯒ ꯅꯪꯅ ꯍꯥꯏꯔꯝꯗ꯭ꯔꯤꯗꯣ?" "ꯅꯪꯒꯤ ꯏꯌꯥꯏꯗꯣ ꯑꯩꯁꯨ ꯆꯤꯡꯅꯔꯛꯄ꯫" "ꯀꯔꯤꯒꯤꯅꯣ ꯅꯣꯏꯅ ꯏꯌꯥꯏꯗꯕꯨ ꯂꯥꯟꯅ ꯂꯧꯔꯤꯕꯁꯦ?" "ꯑꯩ ꯉꯁꯤꯐꯥꯎ ꯅꯪꯒꯤ ꯏꯌꯥꯏꯗ ꯂꯥꯟꯅ ꯂꯧꯈꯤꯕꯁꯨ ꯂꯩꯇꯦ꯫ ꯑꯗꯨꯕꯨ ꯉꯁꯤꯗꯤ ꯃꯃꯥꯒꯤ ꯋꯥꯍꯩꯅ ꯑꯩꯕꯨ ꯆꯤꯡꯅꯕ ꯑꯁꯨꯝ ꯑꯁꯨꯝ ꯍꯦꯟꯒꯠꯂꯛꯏ꯫ ꯅꯪꯁꯨ ꯈꯟꯗꯨꯅ ꯑꯃꯨꯛꯇ ꯌꯦꯡꯉꯨ꯫ ꯄꯥꯔꯤꯅ ꯅꯪ ꯀꯥꯎꯊꯣꯛꯑꯒ ꯀꯃꯥꯏꯅ ꯃꯥ ꯂꯥꯛꯇ꯭ꯔꯤꯅꯣ? ꯑꯗꯨꯒ ꯅꯪꯅ ꯚꯦꯟꯗꯨꯗ ꯀꯃꯥꯏꯅ ꯀꯥꯔꯛꯏꯕ?" "ꯂꯩꯁꯥ, ꯏꯌꯥꯏꯒꯤ ꯃꯔꯥꯜ ꯂꯩꯇꯦ ꯍꯥꯏꯕꯅꯤ꯫" "ꯄꯥꯔꯤ ꯃꯔꯥꯜ ꯂꯩꯇꯦ ꯍꯥꯏꯕꯗꯣ ꯄ꯭ꯔꯨꯐ ꯄꯤꯔꯛꯑꯣ꯫" ꯆꯅꯨ ꯇꯨꯃꯤꯟ ꯂꯩ꯫ "ꯉꯝꯗꯦ ꯅꯠꯇ꯭ꯔꯥ? ꯆꯅꯨ, ꯅꯪꯗꯤ ꯄꯪꯃꯜꯂꯤ꯫ ꯃꯤꯅ ꯑꯦꯗꯚꯥꯟꯇꯦꯖ ꯂꯧꯕ ꯌꯥꯝ ꯅꯨꯡꯉꯥꯏꯒꯅꯤ꯫ ꯃꯤꯑꯣꯏꯕꯁꯦ ꯃꯄꯥꯟ ꯊꯣꯡꯒꯤ ꯁꯛꯇꯝꯗꯨꯅ ꯑꯁꯦꯡꯕ ꯅꯠꯇꯦ꯫ ꯄꯥꯔꯤꯕꯨ ꯅꯪꯅ ꯈꯪꯂꯤꯕꯗꯣ ꯃꯗꯨꯒꯤ ꯑꯣꯟꯅ ꯇꯩꯅꯕꯗ ꯈꯜꯂꯝꯂꯕꯗꯤ ꯅꯪ ꯀꯝꯗꯧꯕ?" ꯆꯅꯨ ꯅꯨꯃꯤꯠꯇꯨꯒꯤ ꯊꯧꯗꯣꯛꯇꯣ ꯅꯤꯡꯁꯤꯡꯖꯗꯨꯅ, "ꯂꯩꯁꯥ, ꯑꯩ ꯐꯣꯟꯗꯤ?" "ꯀꯩꯅꯣ, ꯅꯪ ꯐꯣꯟꯗꯤ ꯑꯩꯅ ꯀꯃꯥꯏꯅ ꯈꯪꯗꯣꯏꯅꯣ?" "ꯃꯦꯁꯦꯖ ꯂꯥꯛꯈꯤꯕꯗꯣ ꯏꯌꯥꯏꯒꯤ ꯅꯝꯕꯔꯗꯒꯤ ꯅꯠꯇꯦ, ꯑꯗꯨꯒ ꯚꯦꯟꯗꯨꯁꯨ ꯏꯌꯥꯏꯒꯤ ꯅꯠꯇꯦ꯫" ꯃꯊꯟꯇ ꯆꯥꯛꯆꯩ꯫ "ꯀꯩꯅꯣ ꯑꯩꯅ ꯃꯗꯨ ꯈꯪꯕ ꯉꯝꯂꯨꯗ꯭ꯔꯤꯕ? ꯏꯌꯥꯏ ꯂꯥꯛꯇ꯭ꯔꯤꯉꯩ ꯃꯇꯝꯗꯅꯤ ꯑꯩꯅ ꯚꯦꯟꯗꯨꯗ ꯀꯥꯔꯨꯔꯤꯕꯁꯦ꯫" ꯆꯅꯨ ꯃꯨꯟꯅ ꯅꯤꯡꯁꯤꯡꯖꯗꯨꯅ, "ꯂꯩꯁꯥ, ꯃꯈꯣꯏ ꯑꯅꯤꯗꯤ ꯎꯈꯤ, ꯑꯗꯨꯒ ꯑꯩ ꯑꯗꯨꯝ ꯒ꯭ꯌꯥꯟ ꯇꯥꯈꯤꯗ꯭ꯔꯦ꯫ ꯃꯈꯣꯏꯒꯤ ꯃꯁꯛꯇꯣ ꯑꯩ ꯈꯪꯍꯧꯗꯤꯌꯦ꯫ ꯂꯩꯁꯥ, ꯃꯈꯣꯏ ꯀꯅꯥꯅꯣ? ꯑꯩꯕꯨꯁꯨ ꯃꯈꯣꯏꯅ ꯁꯥꯟꯅꯅꯤꯡꯕ ꯃꯑꯣꯡꯗꯁꯨ ꯁꯥꯟꯅꯔꯒ ꯎꯃꯪꯗꯨꯗ ꯂꯪꯊꯣꯛꯄꯤꯔꯝꯃꯤ꯫ ꯃꯈꯣꯏꯕꯨ ꯀꯅꯥꯅꯣ?" ꯂꯩꯁꯥꯁꯨ ꯃꯄꯤ ꯁꯤꯟꯊꯔꯛꯏ꯫ "ꯆꯅꯨ, ꯀꯞꯀꯅꯨ꯫ ꯅꯪꯒꯤ ꯅꯇꯧ ꯌꯦꯡꯕ ꯉꯝꯗꯦ꯫ ꯑꯩꯁꯨ ꯈꯟꯖꯤꯜꯂꯨꯕ ꯉꯝꯗꯦ꯫ ꯑꯩꯅ ꯉꯝꯕ ꯑꯣꯏꯔꯒꯗꯤ ꯃꯤꯁꯛꯇꯣ ꯈꯪꯗꯣꯛꯇꯨꯅ ꯃꯥꯒꯤ ꯐꯪꯐꯝ ꯊꯣꯛꯄ ꯆꯩꯔꯥꯛ ꯐꯪꯍꯟꯒꯦ꯫ ꯉꯥꯏꯈꯣ, ꯅꯪꯗ ꯁꯥꯎꯈꯤꯕ, ꯅꯪꯅ ꯆꯩꯈꯤꯕ ꯃꯤꯒꯗꯤ ꯌꯥꯎꯕ꯭ꯔꯥ?" "ꯀꯅꯥꯝꯇ ꯌꯥꯎꯈꯤꯗꯦ꯫" ꯂꯩꯁꯥꯁꯨ ꯑꯉꯛꯄ ꯄꯣꯛꯏ꯫ "ꯑꯗꯨꯛ ꯇꯝꯊꯨꯕ ꯃꯤꯗꯨꯕꯨ ꯀꯅꯥꯅꯣ? ꯃꯁꯦ ꯄꯥꯔꯤ ꯅꯕꯥꯅꯤ ꯃꯨꯟꯅ ꯈꯪꯕ ꯃꯤꯁꯛꯅꯤ꯫" "ꯏꯌꯥꯏ ꯏꯕꯥꯅꯤ ꯃꯨꯟꯅ ꯈꯪꯕ?" "ꯑꯗꯨꯗꯤ ꯑꯩꯁꯨ ꯈꯪꯗꯤꯌꯦ꯫" "ꯌꯥꯔꯦꯁꯦ, ꯑꯩ ꯋꯥꯕꯅ ꯁꯤꯔꯦ, ꯉꯥꯏꯍꯥꯛꯇ ꯇꯨꯝꯒꯦ꯫" ꯈꯨꯗꯛꯇꯨꯗ ꯇꯨꯝꯊꯈꯤ꯫ ꯆꯅꯨꯗꯤ ꯂꯩꯁꯥꯅ ꯇꯧꯔꯤꯕ ꯃꯇꯧꯗꯨ ꯎꯔꯒ ꯃꯣꯃꯣꯟ ꯅꯣꯛꯅ ꯌꯦꯡꯖꯩ꯫ "ꯑꯣꯟꯊꯣꯛꯅꯁꯨ ꯅꯨꯡꯁꯤꯗꯀꯣ ꯂꯩꯁꯥ ꯅꯪꯁꯦ꯫ ꯑꯩꯒꯤ ꯏꯆꯦ ꯅꯠꯇ꯭ꯔꯒ ꯏꯆꯜ ꯑꯣꯏꯅ ꯐꯪꯖꯔꯝꯂꯕ ꯑꯩ ꯀꯌꯥꯗ ꯅꯨꯡꯉꯥꯏꯔꯝꯒꯅꯤ꯫" ꯂꯩꯁꯥꯒꯤ ꯋꯥꯍꯩꯁꯤꯡꯗꯣ ꯅꯤꯡꯁꯤꯡꯂꯕꯗ, "ꯉꯥꯏꯈꯣ, ꯏꯌꯥꯏ ꯏꯕꯥꯅꯤ ꯃꯨꯟꯅ ꯈꯪꯕ ꯍꯥꯏꯁꯤꯕꯨ ꯀꯅꯥꯅꯣ?" ꯃꯥꯡꯂꯤ ꯃꯆꯥꯒꯤ ꯃꯁꯛ ꯎꯖꯔꯕꯗ ꯍꯔꯥꯎꯖꯅ ꯊꯕꯛ ꯏꯪꯈꯥꯡꯗꯣ ꯐꯠ ꯐꯠ ꯂꯣꯏꯁꯤꯟꯖꯩ꯫ ꯖꯣꯏ ꯐꯣꯟꯗꯣ ꯂꯥꯝꯗꯨꯅ ꯃꯦꯝꯊꯣꯏꯗ ꯀꯣꯜ ꯇꯧꯏ꯫ "ꯍꯜꯂꯣ, ꯃꯦꯝꯊꯣꯏ, ꯃꯪꯂꯦꯝ ꯁꯥꯎꯅ ꯖꯣꯏꯕꯨ ꯌꯦꯡꯂꯛꯏ꯫ "ꯀꯩ ꯂꯩꯔꯦ ꯇꯥꯗ?" "ꯆꯅꯨꯗꯣ ꯇꯦꯛꯇ ꯀꯥꯏꯗ ꯉꯁꯤꯗꯤ ꯍꯜꯂꯛꯑꯦ꯫" "ꯍꯥ? ꯆꯅꯨꯕꯣ?" "ꯎꯝ꯫" "ꯏꯆꯥꯗꯣ ꯀꯔꯤꯁꯨ ꯇꯧꯗꯦꯀꯣ ꯇꯥꯗ?" "ꯇꯧꯗꯦ, ꯇꯧꯗꯦ꯫ ꯃꯍꯥꯛꯁꯨ ꯑꯦꯛꯁꯤꯗꯦꯟ ꯊꯣꯛꯂꯨꯕ ꯑꯣꯏꯔ ꯃꯥꯜꯂꯦ꯫ ꯃꯇꯝ ꯈꯔ ꯒ꯭ꯌꯥꯟ ꯇꯥꯔꯨꯗ꯭ꯔꯦ ꯍꯥꯏꯗꯅꯦ꯫" "ꯏꯁꯣꯔ ꯃꯥꯁꯦ ꯂꯩꯇꯦ ꯍꯥꯏꯕꯗꯤ ꯌꯥꯗꯦ꯫ ꯏꯆꯥꯗꯨꯅ ꯇꯦꯛꯇ ꯀꯥꯏꯗ ꯍꯜꯂꯛꯑꯦ ꯇꯥꯕꯗ ꯊꯃꯣꯏꯁꯦ ꯈꯔ ꯌꯥꯡꯕꯒꯨꯝ ꯇꯧꯏ꯫" "ꯍꯦꯟꯖꯤꯟꯅ ꯈꯟꯖꯤꯟꯒꯅꯨꯗ꯫ ꯄꯥꯔꯤ ꯅꯣꯡꯃ ꯅꯠꯇ꯭ꯔꯒ ꯅꯣꯡꯃꯗꯤ ꯒ꯭ꯌꯥꯟ ꯁꯣꯏꯗꯅ ꯂꯥꯛꯈꯤꯅꯤ꯫" "ꯇꯥꯗ, ꯃꯗꯨꯕꯨ ꯀꯔꯝꯕ ꯃꯤꯀꯞꯇꯅꯣ? ꯐꯔꯦ ꯇꯥꯗ, ꯏꯆꯥꯗꯨꯒ ꯋꯥꯔꯤ ꯋꯥꯇꯥꯏ ꯐꯖꯅ ꯁꯥꯕꯤꯔꯣ꯫ ꯑꯩ ꯑꯃꯨꯛ ꯊꯝꯖꯔꯒꯦ꯫" ꯐꯣꯟ ꯍꯦꯛ ꯊꯝꯈꯤꯕꯒ ꯃꯪꯂꯦꯝ ꯆꯪꯁꯤꯜꯂꯛꯇꯨꯅ, "ꯀꯔꯤꯒꯤꯅꯣ ꯃꯣꯏ ꯕꯥꯅ ꯑꯁꯨꯛ ꯌꯥꯝꯅ ꯅꯆꯤꯟ ꯌꯥꯡꯂꯤꯗꯨꯕꯣ? ꯏꯆꯥꯅ ꯌꯨꯝ ꯆꯪꯂꯛꯄꯗ ꯉꯥꯏꯔꯤ, ꯑꯃꯨꯛ ꯃꯥꯡꯍꯜꯂꯒꯦ ꯍꯥꯏꯕ꯭ꯔꯣ?" "ꯃꯪꯂꯦꯝ, ꯅꯪꯒꯤ ꯂꯋꯥꯏ ꯂꯨꯇꯣꯟꯗ ꯂꯥꯛꯄꯁꯦ ꯂꯥꯛꯂꯛꯀꯅꯨꯅꯦ꯫ ꯃꯁꯦ ꯍꯥꯏꯗꯕ ꯌꯥꯗ꯭ꯔꯕ ꯋꯥꯔꯤꯅꯤꯅꯦ꯫ ꯂꯨꯔꯤꯕꯗꯤ ꯍꯧꯖꯤꯛ ꯆꯅꯨꯅ ꯄꯥꯔꯤ ꯍꯪꯂꯛꯑꯒ ꯀꯔꯤꯅꯣ ꯑꯩꯈꯣꯏꯅ ꯈꯨꯝꯒꯗꯕ?" "ꯀꯩꯗꯧꯕꯒꯤ ꯋꯥꯗꯣꯏꯅꯣ? ꯃꯣꯏꯒ ꯑꯩꯈꯣꯏꯒ ꯃꯔꯤ ꯀꯔꯤꯁꯨ ꯂꯩꯅꯗꯦ꯫ ꯑꯩꯒꯤ ꯆꯅꯨ ꯑꯃꯨꯛ ꯍꯟꯅ ꯃꯣꯏꯗ ꯆꯪꯍꯜꯂꯣꯏ꯫ ꯑꯃꯨꯛ ꯍꯟꯅ ꯏꯆꯥꯗꯒꯤꯁꯨ ꯑꯩ ꯂꯥꯞꯄ ꯉꯝꯃꯔꯣꯏ꯫ ꯃꯁꯤꯗ ꯃꯣꯏ ꯕꯥꯅ ꯊꯤꯡꯂꯛꯄꯁꯨ ꯌꯥꯔꯣꯏ꯫" "ꯍꯩ, ꯅꯆꯥꯅꯨꯄꯤꯁꯦ ꯅꯪ ꯐꯥꯕ ꯉꯝꯒꯅꯤ ꯍꯥꯏꯔꯗꯤ ꯐꯥꯖꯤꯟꯖꯧꯅꯦ꯫" ꯃꯁꯤ ꯍꯥꯏꯔꯝꯗꯨꯅ ꯊꯨꯅ ꯊꯣꯛꯈꯤ꯫ "ꯅꯣꯏ ꯃꯌꯥꯝꯅ ꯈꯪꯅꯤꯡꯕ ꯈꯜꯂꯨ꯫ ꯑꯩꯗꯤ ꯍꯥꯏꯔꯤꯁꯤꯅꯤ, ꯑꯃꯨꯛ ꯍꯟꯅ ꯄꯥꯔꯤꯒ ꯄꯥꯎ ꯐꯥꯎꯅꯂꯣꯏ꯫" ꯅꯨꯃꯤꯗꯥꯡꯒꯤ ꯃꯇꯝꯅꯤ꯫ ꯌꯥꯏꯕꯤ ꯃꯆꯥꯅꯨꯄꯤꯕꯨ ꯎꯔꯛꯇ꯭ꯔꯕꯗ ꯅꯨꯡꯉꯥꯏꯇ ꯃꯥꯡꯒꯣꯜꯗ ꯐꯝꯖꯔꯒ ꯃꯆꯥꯕꯨ ꯅꯤꯡꯁꯤꯡꯖꯩ꯫ "ꯂꯩꯁꯥ, ꯅꯪꯕꯨ ꯀꯔꯤꯁꯨ ꯇꯧꯗꯕ꯭ꯔꯣ? ꯏꯆꯥꯗꯒꯤ ꯂꯥꯞꯂꯒ ꯃꯃꯥꯁꯦ ꯂꯩꯐꯝ ꯈꯪꯗ꯭ꯔꯦ꯫ ꯀꯔꯤꯒꯤꯅꯣ ꯑꯩꯅ ꯃꯤꯄꯥꯏꯗꯅꯗ ꯂꯩꯔꯤꯕ? ꯃꯐꯝꯗꯨꯗ ꯀꯔꯤꯕꯨꯅꯣ ꯑꯃꯨꯛ ꯊꯣꯛꯂꯝꯒꯗꯕ?" ꯍꯧꯈꯤꯕ ꯊꯧꯗꯣꯛ ꯀꯌꯥ ꯅꯤꯡꯁꯤꯡꯂꯒ ꯃꯁꯥꯗꯣ ꯃꯤꯄꯥꯏꯕꯇ ꯅꯠꯇꯅ ꯃꯤꯄꯥꯏꯕꯇꯅ ꯍꯦꯟꯒꯠꯂꯛꯏ꯫ "ꯅꯠꯇꯦ, ꯅꯠꯇꯦ, ꯊꯧꯗꯣꯛꯁꯦ ꯑꯃꯨꯛ ꯍꯟꯅ ꯊꯣꯛꯍꯟꯕ ꯑꯩ ꯉꯝꯂꯣꯏ꯫ ꯌꯦꯡꯕ ꯅꯠꯇꯅ ꯀꯔꯤꯕꯨꯅꯣ ꯑꯩꯅ ꯍꯥꯏꯒꯗꯕ?" ꯅꯣꯡꯗꯣꯜ ꯊꯛꯇ ꯌꯦꯡꯈꯠꯆꯗꯨꯅ, "ꯍꯦ ꯏꯁꯣꯔ, ꯑꯩꯅ ꯆꯤꯡꯅꯔꯤꯕ ꯑꯁꯤꯗꯗꯤ ꯊꯣꯛꯍꯟꯕꯤꯒꯅꯨ꯫ ꯑꯩꯒꯤ ꯄꯨꯝꯅꯃꯛꯇꯤ ꯅꯈꯣꯏꯅ ꯃꯨꯟꯕꯤꯈ꯭ꯔꯕ ꯅꯠꯇ꯭ꯔꯣ? ꯑꯩꯅ ꯒ꯭ꯌꯥꯟ ꯇꯥꯔꯛꯄꯗ ꯑꯩꯒꯤ ꯃꯃꯥ ꯄꯄꯥ ꯅꯈꯣꯏꯅ ꯃꯨꯟꯕꯤꯈꯤꯕꯅꯤ꯫ ꯑꯗꯨꯕꯨ ꯑꯩ ꯅꯈꯣꯏꯗ ꯋꯥꯀꯠꯂꯛꯇꯦ꯫ ꯑꯩꯒꯤ ꯍꯤꯡꯐꯝ ꯊꯣꯛꯄ ꯑꯋꯥꯕ ꯀꯥꯎꯖꯗꯨꯅ ꯍꯤꯡꯂꯛꯄꯅꯤ꯫ ꯑꯩꯒꯤ ꯑꯋꯥꯕ ꯎꯔꯒ ꯇꯝꯆꯥꯕꯨ ꯑꯩꯒꯤ ꯄꯨꯟꯁꯤꯗ ꯅꯈꯣꯏꯅ ꯊꯥꯔꯛꯈꯤꯕ ꯅꯠꯇ꯭ꯔꯥ? ꯇꯝꯆꯥꯕꯨꯁꯨ ꯑꯃꯨꯛ ꯅꯈꯣꯏꯅ ꯃꯨꯟꯕꯤꯈꯤꯕ꯫ ꯇꯝꯆꯥꯅ ꯆꯠꯈ꯭ꯔꯕ ꯃꯇꯨꯡꯗ ꯑꯩ ꯍꯤꯡꯕ ꯉꯝꯅꯤ ꯈꯟꯈꯤꯗꯦ꯫ ꯁꯤꯖꯔꯒꯦ ꯈꯟꯕ ꯃꯤꯀꯨꯞꯇ ꯅꯈꯣꯏꯅ ꯑꯃꯨꯛ ꯀꯟꯕꯤꯈꯤꯕꯅꯤ꯫ ꯑꯗꯨꯁꯨ ꯑꯩ ꯅꯈꯣꯏꯗ ꯋꯥꯔꯧꯗꯦ, ꯋꯥꯀꯠꯈꯤꯗꯦ꯫ ꯑꯩꯅ ꯁꯤꯖꯔꯒꯦ ꯈꯟꯕ ꯃꯤꯀꯨꯞꯇꯅꯤ ꯅꯈꯣꯏꯅ ꯂꯩꯁꯥꯕꯨ ꯑꯩꯒꯤ ꯄꯨꯟꯁꯤꯗ ꯁꯤꯟꯅꯈꯤꯕ, ꯅꯠꯇ꯭ꯔꯥ? ꯅꯨꯃꯤꯠꯇꯨꯗꯒꯤ ꯑꯩꯕꯨ ꯑꯅꯧꯕ ꯄꯨꯟꯁꯤ ꯑꯃ ꯅꯈꯣꯏꯅ ꯄꯤꯕꯤꯈꯤꯕꯅꯤ꯫ ꯑꯗꯨꯒ ꯑꯁꯨꯛ ꯀꯨꯏꯕꯒꯤ ꯇꯨꯡꯁꯤꯗ ꯅꯈꯣꯏꯅ ꯏꯆꯥꯁꯤꯕꯨ, ꯅꯠꯇꯦ, ꯅꯠꯇꯦ, ꯑꯩ ꯂꯩꯁꯥꯒ ꯂꯥꯞꯅꯕ ꯉꯝꯂꯣꯏ꯫ ꯍꯟꯗꯛꯇꯤ ꯑꯩ ꯋꯥꯀꯠꯂꯤꯌꯦ, ꯏꯆꯥꯕꯨ ꯏꯐꯝꯗꯒꯤ ꯂꯥꯞꯅ ꯄꯨꯕꯤꯈꯤꯅꯨ꯫" ꯃꯥꯡꯂꯦꯁꯨ ꯆꯥꯛꯁꯪꯗ ꯍꯔꯥꯎꯅ ꯃꯆꯥꯅ ꯑꯄꯥꯝꯕ ꯍꯦꯟꯖꯥꯡ ꯈꯟ ꯈꯟꯗꯅ ꯊꯋꯥꯏ ꯇꯥꯅ ꯊꯣꯡꯂꯤ꯫ ꯖꯣꯏ ꯆꯪꯂꯛꯇꯨꯅ, "ꯁꯤꯗꯤ ꯆꯅꯨꯅ ꯑꯄꯥꯝꯕ ꯉꯥꯛꯇꯅꯤꯅꯦ꯫" "ꯃꯥꯅꯦ, ꯏꯆꯥꯒꯤꯅꯤ꯫" "ꯃꯣꯏꯕꯥ, ꯈꯠꯅꯕ ꯆꯪꯂꯛꯀꯅꯨꯀꯣ, ꯑꯩꯅꯦ ꯋꯥꯈꯜ ꯌꯥꯝ ꯅꯨꯡꯉꯥꯏꯔꯤ꯫" ꯁꯣꯝꯗ ꯆꯅꯨ ꯄꯥꯈꯠꯅ, "ꯂꯩꯁꯥ, ꯍꯧꯒꯠꯂꯣ, ꯃꯃꯥ ꯍꯣꯏꯅ ꯍꯧꯗꯣꯛꯄ ꯂꯥꯛꯑꯅꯤꯌꯦ, ꯍꯧꯒꯠꯂꯣ꯫" "ꯑꯁ, ꯅꯣꯏ ꯌꯨꯝꯁꯤꯗꯤ ꯇꯨꯝꯕꯒ ꯌꯥꯝ ꯅꯨꯡꯉꯥꯏꯅꯦ꯫" "ꯍꯧꯒꯠꯂꯣ, ꯃꯃꯥ ꯆꯪꯂꯛꯑꯅꯤ ꯍꯥꯏꯕ꯫ ꯍꯧꯒꯠꯂꯣꯍꯦ, ꯁꯦꯝꯕ꯭ꯔꯥꯡꯁꯤꯗꯤ꯫" "ꯍꯧꯒꯠꯂꯦꯍꯦ, ꯁꯦꯝꯕ꯭ꯔꯥꯡꯁꯤꯗꯤ꯫ ꯀꯩꯅꯣ ꯈꯪꯗꯦ, ꯃꯥꯅ ꯊꯥꯡꯗꯣꯛ ꯈꯣꯠꯇꯣꯛꯑꯣꯅ ꯍꯥꯏꯈ꯭ꯔꯤꯕꯅꯤꯕ꯫" ꯃꯥꯡꯂꯦ ꯆꯪꯂꯛꯇꯨꯅ, "ꯏꯆꯥꯇꯣꯝꯕꯤ, ꯂꯥꯛꯑꯣ, ꯂꯥꯛꯑꯣ, ꯆꯥꯛ ꯆꯥꯔꯁꯦ꯫" ꯂꯩꯁꯥ ꯐꯨꯛ ꯍꯧꯒꯠꯇꯨꯅ ꯐꯝꯃꯤ꯫ "ꯂꯥꯛꯑꯦ ꯃꯃꯥ, ꯑꯩ ꯐꯤ ꯑꯝꯇ ꯍꯣꯡꯂꯛꯈꯤꯒꯦ꯫" "ꯂꯥꯛꯑꯣ, ꯂꯥꯛꯑꯣ, ꯃꯃꯥꯅ ꯆꯥꯛ ꯊꯥꯡꯗꯣꯛꯑꯕꯅꯦ꯫" ꯃꯥꯡꯂꯦ ꯊꯣꯛꯈꯤꯕꯒ ꯂꯩꯁꯥꯗꯤ ꯆꯅꯨꯒꯤ ꯎꯄꯨꯗꯣ ꯍꯥꯡꯗꯣꯛꯇꯨꯅ, "ꯀꯩꯅꯣ, ꯐꯅꯦꯛ ꯑꯝꯇ ꯍꯦꯛ ꯌꯥꯎꯗꯦꯅ?" "ꯐꯅꯦꯛ ꯅꯠꯇ꯭ꯔꯁꯨ ꯂꯩꯔꯤ ꯃꯌꯥꯝꯗꯣ ꯁꯦꯠꯂꯣ, ꯑꯁꯨꯕ ꯉꯥꯛꯇꯅꯤ꯫ ꯅꯪꯅ ꯈꯪꯗꯕ ꯑꯃ ꯂꯩꯔꯦ, ꯃꯃꯥꯅ ꯐꯅꯦꯛꯇꯒꯤ ꯍꯦꯟꯅ ꯁꯦꯠꯀꯅꯨꯅ ꯍꯥꯏꯔꯛꯑꯦ, ꯑꯗꯨꯏꯅꯤ꯫" "ꯈꯪꯗꯦ ꯑꯗꯨꯗꯤ, ꯅꯪꯅ ꯊꯣꯛꯄ ꯑꯃ ꯇꯧꯔꯣ꯫" ꯃꯈꯣꯏ ꯄꯨꯝꯅꯃꯛ ꯆꯥꯛ ꯆꯥꯕ ꯐꯝꯂꯤꯉꯩ ꯂꯩꯁꯥꯗꯤ ꯆꯥꯔꯝꯕ ꯆꯥꯛꯇꯣ ꯅꯥꯀꯟꯗ ꯊꯝꯗꯨꯅ ꯍꯥꯏꯔꯛꯏ꯫ ꯃꯥꯡꯂꯦ ꯄꯥꯈꯠꯅ, "ꯆꯅꯨ, ꯀꯩꯗꯧꯔꯦ? ꯁꯦ, ꯁꯦ, ꯏꯁꯤꯡꯁꯦ ꯈꯔ ꯊꯛꯆꯤꯜꯂꯨ꯫" ꯃꯁꯥꯗꯣ ꯍꯥꯀꯠꯆꯕꯅ ꯈꯥꯡꯕ ꯉꯝꯗ ꯍꯣꯠꯂꯛꯏ꯫ "ꯑꯁ, ꯃꯃꯥ, ꯀꯩ ꯍꯦꯟꯖꯥꯡꯅꯣ ꯑꯩꯅ ꯆꯥꯔꯤꯁꯦ?" "ꯁꯤꯡꯖꯨꯄꯥꯟꯒ ꯍꯋꯥꯏꯖꯥꯔꯒꯅꯤ꯫" ꯂꯩꯁꯥ ꯄꯥꯈꯠꯅ, "ꯑꯩꯗꯤ ꯁꯤꯡꯖꯨꯄꯥꯟ ꯆꯥꯕ ꯌꯥꯁꯨ ꯌꯥꯗꯅ꯫" ꯍꯧꯒꯠꯇꯨꯅ ꯊꯨꯝꯗꯨ ꯂꯥꯝꯗꯨꯅ ꯃꯄꯥꯟꯗ ꯐꯠ ꯊꯣꯛꯈꯤ꯫ ꯖꯣꯏꯁꯨ ꯉꯛꯅ ꯃꯥꯡꯂꯦꯗ ꯌꯦꯡꯂꯛꯏ꯫ "ꯀꯩꯅꯣ ꯃꯣꯏꯕꯥ, ꯆꯅꯨꯗꯤ ꯁꯤꯡꯖꯨꯄꯥꯟꯒ ꯍꯋꯥꯏꯖꯥꯔꯒ ꯊꯣꯡꯕ ꯌꯥꯝ ꯄꯥꯝꯖꯗꯥꯏꯅꯦ?" "ꯍꯣꯏꯅꯦ, ꯍꯣꯏꯅꯦ, ꯀꯩꯗꯧꯕ ꯌꯥꯎꯔꯖꯥꯠꯅꯣ?" ꯖꯣꯏꯅ, "ꯍꯣꯏꯅꯦ, ꯀꯩꯗꯧꯕ ꯌꯥꯎꯔꯖꯥꯠꯅꯣ? ꯆꯠꯂꯣ, ꯑꯝꯇ ꯌꯦꯡꯕꯤꯔꯨꯆꯣ, ꯃꯄꯥꯟꯗ ꯊꯣꯛꯈ꯭ꯔꯤꯕꯗꯣ꯫" ꯂꯩꯁꯥ ꯈꯥꯡꯕ ꯉꯝꯗ ꯈꯣꯠꯇꯨꯅ ꯈꯥꯡꯉꯤ꯫ "ꯉꯁꯥꯏꯅ ꯁꯤꯡꯖꯨꯄꯥꯟꯅꯦ ꯍꯥꯏꯔꯛꯄ ꯀꯩꯗꯧꯒꯦ? ꯃꯨꯟꯅ ꯌꯦꯡ ꯂꯩꯔꯤꯗꯣ?" "ꯑꯦ, ꯑꯩꯗꯤ ꯅꯪ ꯆꯥꯕ ꯌꯥꯗꯦꯁꯨ ꯈꯪꯗꯤ ꯈꯪꯗꯅ꯫ ꯑꯗꯣ ꯍꯥꯏꯔꯛꯄ ꯐꯥꯎꯗꯤ ꯌꯥꯏꯗꯅ꯫" "ꯑꯩꯅ ꯂꯥꯟꯕꯒ ꯑꯃꯨꯛ ꯇꯥꯍꯜꯂꯦ, ꯑꯗꯨꯒ ꯍꯥꯏꯕꯗꯨꯕꯨ꯫" "ꯍꯩ, ꯂꯥꯡꯅꯨ, ꯍꯦꯟꯅ ꯍꯥꯀꯠꯆꯕꯅꯦ, ꯅꯃꯥꯏꯗꯨꯗ ꯀꯤꯟꯅ ꯊꯤꯜꯂꯛꯀꯅꯤ꯫" "ꯆꯅꯨ!" ꯂꯩꯁꯥ ꯄꯥꯈꯠꯅ ꯇꯨꯡ ꯈꯪꯌꯦꯡ ꯌꯦꯡꯉꯤ꯫ "ꯃꯃꯥ!" ꯃꯥꯡꯂꯦ ꯑꯀꯣꯏꯕꯗꯨ ꯌꯦꯡꯗꯨꯅ, "ꯀꯅꯥꯒꯅꯣ ꯋꯥꯔꯤ ꯁꯥꯔꯤꯗꯨꯕꯣ?" "ꯆꯅꯨꯒ꯫" ꯆꯅꯨ ꯄꯥꯈꯠꯅ, "ꯀꯩꯅꯣ ꯅꯪ ꯉꯥꯡꯉꯤꯗꯨꯕꯣ? ꯍꯥ? ꯀꯔꯤ ꯍꯥꯏꯕ?" ꯂꯩꯁꯥ ꯃꯔꯩ ꯆꯤꯛꯇꯨꯅ ꯈꯨꯝꯐꯝ ꯈꯪꯗ, "ꯃꯃꯥ, ꯑꯩꯒꯅꯦ ꯍꯥꯏꯕ, ꯏꯁꯥ ꯏꯊꯟꯇꯅꯦ ꯍꯥꯏꯕ꯫ ꯁꯤꯗ ꯑꯩ ꯅꯠꯇꯅ ꯀꯅꯥ ꯂꯩꯔꯤꯒꯦ? ꯃꯃꯥꯅ ꯍꯦꯟꯅ ꯉꯥꯎꯔꯦ꯫" "ꯑꯣꯍꯣ, ꯑꯩꯅ ꯉꯥꯎꯕ ꯇꯥꯔꯕ? ꯐꯔꯦ, ꯐꯔꯦ, ꯂꯥꯛꯑꯣ, ꯃꯃꯥ ꯌꯦꯡꯕꯤꯒꯦ꯫" ꯂꯩꯁꯥꯒꯤ ꯃꯅꯥꯛꯇ ꯆꯪꯁꯤꯟꯗꯨꯅ ꯌꯦꯡꯉꯤ꯫ ꯑꯗꯨꯕꯨ ꯃꯊꯥ ꯃꯊꯥ ꯄꯣꯝꯗꯨꯅ ꯂꯩꯔꯝꯕꯗꯨ ꯎꯕꯗ ꯄꯥꯈꯠꯅ ꯍꯪꯂꯛꯏ, "ꯏꯁ, ꯁꯤꯗꯤ ꯄꯣꯝꯃꯤꯗꯅ, ꯂꯥꯛꯑꯣ, ꯂꯥꯛꯑꯣ, ꯃꯃꯥ ꯍꯤꯗꯥꯛ ꯇꯩꯒꯦ꯫" ꯂꯩꯁꯥꯕꯨ ꯀꯥ ꯇꯝꯅ ꯈꯨꯠ ꯄꯥꯏꯗꯨꯅ ꯄꯨꯁꯤꯜꯂꯛꯏ꯫ "ꯁꯦ, ꯍꯤꯗꯥꯛꯁꯦ ꯍꯥꯟꯅ ꯆꯥꯁꯤꯜꯂꯣ꯫ ꯂꯥꯛꯑꯣ, ꯍꯤꯞꯊꯔꯛꯑꯣ꯫ ꯃꯃꯥꯅꯦ ꯃꯣꯂꯣꯝ ꯇꯩꯔꯛꯀꯦ꯫" ꯂꯩꯁꯥꯅ ꯍꯤꯞꯆꯗꯨꯅ ꯄꯣꯝꯂꯤꯕ ꯃꯐꯝꯁꯤꯡ ꯑꯗꯣ ꯍꯤꯗꯥꯛ ꯇꯩꯕꯤꯔꯤ꯫ ꯂꯩꯁꯥꯗꯤ ꯃꯁꯥꯗ ꯀꯔꯤꯅꯣ ꯈꯪꯖꯗꯅ ꯃꯤꯍꯨꯜ ꯑꯃ ꯆꯣꯡꯖꯔꯒ ꯃꯃꯤꯠ ꯑꯅꯤꯗꯣ ꯄꯤꯔꯥꯡꯇꯅ ꯊꯨꯝꯍꯜꯂꯛꯏ꯫ ꯂꯩꯁꯥꯒꯤ ꯃꯇꯧꯗꯨ ꯎꯕꯗ ꯆꯅꯨ ꯇꯞꯂꯞ, "ꯂꯩꯁꯥ, ꯀꯩꯗꯧꯔꯒꯦ ꯀꯞꯂꯗꯤ?" ꯃꯥꯡꯂꯦꯁꯨ ꯎꯔꯦ ꯂꯩꯁꯥꯅ ꯃꯄꯤ ꯁꯤꯟꯊꯔꯤꯕꯗꯣ꯫ ꯃꯥꯡꯂꯦꯅ, "ꯆꯅꯨꯋꯥ, ꯀꯩꯗꯧꯔꯒꯦ ꯏꯆꯥꯅ ꯀꯞꯂꯕꯗꯤ? ꯀꯔꯤꯒꯤꯅꯣ?" ꯂꯩꯁꯥꯗꯨ ꯇꯞꯅ ꯐꯝꯖꯔꯛꯏ꯫ "ꯃꯃꯥ, ꯀꯔꯤꯒꯤꯅꯣ ꯈꯪꯗꯦ, ꯊꯃꯣꯏꯁꯦ ꯌꯥꯝ ꯆꯣꯡꯉꯤ꯫ ꯃꯃꯥ ꯄꯄꯥ ꯍꯥꯏꯅ ꯀꯧꯖꯔꯒ ꯑꯩꯅ ꯑꯁꯨꯛ ꯌꯥꯝꯅ ꯂꯥꯡꯇꯛꯅꯔꯤꯕꯁꯤꯅ ꯀꯩꯒꯤꯅꯣ ꯈꯪꯗꯦ꯫ ꯑꯗꯨꯕꯨ ꯃꯁꯦ ꯑꯋꯥꯕꯒꯤꯗꯤ ꯅꯠꯇꯦ, ꯅꯨꯡꯉꯥꯏꯕꯒꯤꯅꯤ꯫ ꯃꯇꯝ ꯀꯨꯏꯅ ꯎꯅꯗꯕꯅꯅꯦ, ꯃꯃꯥꯁꯨꯅꯦ ꯍꯧꯖꯤꯛ ꯐꯥꯎꯕ ꯏꯆꯥ ꯂꯥꯛꯂꯦ ꯍꯥꯏꯕꯁꯦ ꯊꯥꯖꯗ꯭ꯔꯤ꯫ ꯇꯁꯦꯡꯅ ꯇꯨꯝꯒꯗꯕ ꯐꯥꯎ ꯀꯤ꯫ ꯑꯩꯅ ꯃꯤꯀꯞ ꯊꯣꯛꯂꯛꯄꯗ ꯅꯪ ꯑꯃꯨꯛ ꯂꯩꯔꯝꯃꯣꯏꯗ꯭ꯔꯥ ꯍꯥꯏꯗꯅ꯫" ꯃꯥꯡꯂꯦꯒꯤ ꯋꯥꯍꯩꯗꯨꯗ ꯂꯩꯁꯥꯗꯨ ꯌꯦꯡꯈꯠꯂꯛꯏ꯫ "ꯃꯃꯥ, ꯑꯩ ꯃꯐꯝ ꯀꯩꯗꯁꯨ ꯆꯠꯂꯣꯏ꯫ ꯑꯩ ꯃꯃꯥꯒꯤ ꯅꯥꯛꯇ ꯂꯩꯒꯅꯤ꯫" "ꯍꯧꯈꯤꯕ ꯊꯧꯗꯣꯛꯇꯣ ꯑꯃꯨꯛ ꯍꯟꯅ ꯅꯪꯗꯁꯨ ꯍꯧꯗꯣꯛꯂꯣꯏ, ꯅꯤꯡꯁꯤꯡꯕꯁꯨ ꯉꯝꯗꯦ꯫ ꯃꯃꯥ ꯀꯔꯝꯅ ꯍꯤꯡꯈꯤ ꯍꯥꯏꯕ ꯅꯤꯡꯁꯤꯡꯕ ꯉꯝꯗꯦ꯫" ꯃꯥꯡꯂꯦꯒꯤ ꯃꯈꯨꯠꯇꯣ ꯄꯥꯏꯗꯨꯅ, "ꯃꯃꯥ, ꯑꯩꯁꯨ ꯃꯃꯥ ꯍꯣꯏꯕꯨ ꯍꯦꯛ ꯅꯤꯡꯁꯤꯡꯂꯛꯄ ꯃꯤꯀꯨꯞꯇꯅꯤ ꯑꯩꯅ ꯌꯨꯝꯁꯤꯗ ꯂꯦꯞꯂꯛꯈꯤꯕ꯫ ꯍꯥꯀꯠꯆꯕ ꯈꯔ ꯐꯔꯕ꯭ꯔꯣ?" "ꯑꯌꯥ, ꯁꯤꯗꯤ ꯂꯣꯏꯅ ꯐꯈ꯭ꯔꯦ꯫ ꯀꯃꯥꯏꯅ?" "ꯀꯔꯤꯅꯣ, ꯅꯪꯅ ꯑꯦꯂꯔꯖꯤ ꯇꯧꯔꯀꯥꯟ ꯆꯥꯔꯤꯕ ꯒꯨꯂꯤ, ꯇꯩꯔꯤꯕ ꯍꯤꯗꯥꯛꯇꯨꯅꯤ꯫ ꯉꯥꯏꯈꯣ, ꯅꯪꯕꯨ ꯁꯤꯡꯖꯨ ꯄꯥꯟ ꯌꯥꯝ ꯄꯥꯝꯂꯝꯗꯥꯏ? ꯀꯃꯥꯏꯅ ꯇꯧꯔꯤꯅꯣ?" ꯂꯩꯁꯥ ꯈꯨꯝꯐꯝ ꯈꯪꯗ, "ꯃꯃꯥ, ꯑꯩꯁꯨ ꯈꯪꯗꯦ꯫ ꯑꯦꯛꯁꯤꯗꯦꯟꯗꯨꯗ ꯁꯤꯡꯖꯨ ꯄꯥꯟ ꯆꯥꯕ ꯌꯥꯈꯤꯗ꯭ꯔꯦ꯫" "ꯐꯔꯦ, ꯐꯔꯦ, ꯃꯃꯥꯅꯦ ꯑꯃꯨꯛ ꯍꯟꯅ ꯊꯣꯡꯂꯔꯣꯏ꯫ ꯇꯨꯝꯊꯣꯛꯑꯣ ꯂꯥꯛꯑꯣ, ꯃꯃꯥ ꯁꯨꯝꯕꯤꯒꯦ꯫" ꯂꯩꯁꯥꯕꯨ ꯃꯀꯣꯛꯇꯨꯗ ꯇꯞꯅ ꯇꯞꯅ ꯅꯥꯟꯊꯕꯤꯔꯤ꯫ ꯉꯥꯏꯍꯥꯛꯀꯤ ꯃꯇꯨꯡ ꯂꯩꯁꯥꯁꯨ ꯅꯤꯡꯉꯥꯏꯗꯨ ꯇꯨꯝꯊꯈꯤ꯫ ꯁꯣꯝꯗ ꯊꯧꯕ ꯐꯣꯟ ꯄꯥꯏꯖ ꯂꯩꯁꯥꯒꯤ ꯀꯣꯜ ꯉꯥꯏꯔꯤ꯫ ꯄꯨꯡꯁꯨ ꯊꯦꯡꯖꯤꯜꯂꯛꯑꯦꯅꯦ꯫ ꯃꯐꯝꯗꯨꯗ ꯀꯔꯤꯕꯨꯅꯣ ꯊꯣꯛꯂꯝꯒꯗꯕ? ꯃꯥꯕꯨ ꯊꯧꯑꯣꯏꯗꯨꯅ ꯑꯋꯥꯕ ꯄꯤꯔꯝꯒꯗ꯭ꯔꯥ? ꯂꯩꯁꯥꯗ ꯐꯣꯟ ꯇꯧꯖꯩ, ꯑꯗꯨꯕꯨ ꯂꯩꯁꯥꯗꯤ ꯇꯨꯝꯊꯕꯅ ꯐꯣꯟꯗꯣ ꯄꯥꯏꯈꯠꯂꯛꯇꯦ꯫ ꯅꯨꯡꯇꯤꯒꯤ ꯈꯣꯟꯖꯦꯜ ꯇꯥꯗ꯭ꯔꯗꯤ ꯇꯨꯝꯖꯗꯕ ꯊꯧꯕ ꯋꯥꯈꯜ ꯅꯨꯡꯉꯥꯏꯇ ꯂꯩꯁꯥꯒꯤ ꯐꯣꯇꯣꯗꯨ ꯌꯦꯡꯗꯨꯅ ꯈꯥꯡꯂꯤ꯫ ꯂꯩꯁꯥ, ꯉꯁꯤꯗꯤ ꯅꯪꯒꯤ ꯈꯣꯟꯖꯦꯜ ꯇꯥꯕ ꯐꯪꯗ꯭ꯔꯦ꯫ ꯅꯪꯕꯨꯗꯤ ꯊꯥꯖꯔꯨꯕꯅ ꯋꯥꯔꯛꯄ ꯉꯝꯗ꯭ꯔꯕ ꯊꯃꯣꯏꯁꯤꯅ ꯃꯤꯄꯥꯏꯕꯗꯤ ꯑꯁꯨꯛ ꯌꯥꯝꯅ ꯄꯣꯛꯂꯤꯕ ꯀꯔꯤꯒꯤꯅꯣ? ꯅꯪꯕꯨ ꯏꯅꯥꯛꯇꯒꯤ ꯄꯨꯟꯁꯤꯒꯤ ꯑꯣꯏꯅ ꯂꯥꯞꯈꯤꯕꯒꯨꯝ ꯈꯜꯂꯤꯕꯁꯤꯅ ꯀꯔꯤꯒꯤꯅꯣ? ꯅꯠꯇꯦ, ꯅꯠꯇꯦ, ꯑꯩ ꯀꯩꯗꯧꯅꯨꯡꯗ ꯂꯩꯁꯥꯒ ꯅꯥꯞꯊꯣꯛꯂꯕ ꯉꯝꯂꯣꯏ꯫ ꯀꯔꯤꯒꯤꯅꯣ ꯑꯩꯅ ꯍꯦꯟꯖꯤꯟꯅ ꯈꯟꯖꯤꯜꯂꯤꯕ? ꯅꯠꯇꯦ, ꯅꯠꯇꯦ, ꯑꯩꯒꯤ ꯋꯥꯈꯜꯅ ꯍꯦꯟꯅ ꯈꯟꯖꯤꯟꯖꯕꯅ ꯊꯣꯛꯂꯛꯄ ꯉꯥꯛꯇꯅꯤ꯫ ꯃꯥ ꯃꯤꯒꯤ ꯃꯌꯨꯝꯗ ꯂꯩꯕꯅ ꯐꯣꯟ ꯄꯥꯏꯕ ꯌꯥꯗꯕꯅꯤ꯫ ꯃꯁꯥꯅ ꯐꯥꯊꯅꯕ ꯀꯟꯅ ꯍꯣꯠꯅꯖꯩ꯫ ꯑꯍꯤꯡꯒꯤ ꯃꯇꯝꯅꯤ꯫ ꯂꯩꯁꯥ ꯃꯃꯤꯠꯇꯣ ꯄꯥꯡꯂꯛꯄ ꯃꯇꯝꯗꯗꯤ, "ꯀꯥꯏꯗꯅꯣ ꯑꯩꯅ ꯂꯩꯔꯤꯁꯤꯅ?" ꯀꯥꯒꯤ ꯑꯀꯣꯏꯕꯗꯨ ꯌꯦꯡꯂꯛꯄ ꯃꯇꯝꯗꯗꯤ ꯃꯥꯡꯂꯦꯗ ꯉꯥꯊꯗꯨꯅ ꯇꯨꯝꯂꯝꯕꯗꯨ ꯎꯕꯗ ꯍꯧꯒꯠꯆꯩ꯫ "ꯑꯁ, ꯃꯉꯛꯀꯁꯦ ꯁꯣꯏ ꯇꯦꯛꯄ ꯇꯥꯔꯦ꯫" ꯃꯉꯛꯇꯣ ꯁꯦꯝꯕꯤꯗꯨꯅ ꯇꯨꯝꯍꯜꯂꯤ꯫ ꯂꯩꯁꯥꯗꯤ ꯃꯥꯡꯂꯦꯕꯨ ꯃꯨꯟꯅ ꯌꯦꯡꯖ ꯃꯥꯏꯊꯣꯡꯗ ꯃꯣꯃꯣꯟ ꯅꯣꯛꯂꯤ꯫ "ꯀꯔꯤꯒꯤꯅꯣ ꯑꯩꯅ ꯏꯃꯥꯕꯨ ꯎꯔꯒ ꯊꯃꯣꯏ ꯑꯁꯨꯛ ꯂꯨꯝꯂꯤꯕ? ꯑꯩꯅ ꯎꯈ꯭ꯔꯕꯒꯨꯝ, ꯍꯥꯟꯅ ꯊꯦꯡꯅꯈ꯭ꯔꯕꯒꯨꯝ ꯑꯃꯨꯛ ꯈꯜꯂꯤꯕꯁꯤꯅ ꯀꯔꯤꯒꯤ? ꯅꯠꯇ꯭ꯔꯒ ꯍꯥꯟꯅ ꯃꯃꯥꯡꯗ ꯊꯦꯡꯅꯈ꯭ꯔꯕ ꯖꯥꯠꯂꯣ ꯑꯩꯕꯣ?" ꯑꯀꯣꯏꯕꯗꯨ ꯌꯦꯡꯗꯨꯅ, "ꯃꯗꯨꯏ ꯆꯅꯨꯗꯨꯅ ꯑꯃꯨꯛ ꯀꯥꯏ ꯆꯠꯈ꯭ꯔꯦ? ꯃꯥꯏ ꯃꯋꯥꯗꯣ ꯂꯨꯝꯕ ꯁꯣꯏ ꯆꯠꯂꯝꯃꯅꯤꯕ꯫" ꯇꯨꯝꯊꯕ ꯌꯥꯗ ꯆꯅꯨ ꯑꯃꯗꯤ ꯃꯥꯡꯂꯦꯒꯤ ꯋꯥꯍꯩ ꯅꯤꯡꯁꯤꯡꯖꯗꯨꯅ, "ꯀꯅꯥꯅ ꯆꯨꯝꯂꯤꯒꯕ? ꯆꯅꯨꯒꯤ ꯐꯤꯕꯝ ꯀꯅꯥꯅ ꯌꯧꯍꯟꯕꯅꯣ? ꯄꯥꯔꯤ ꯑꯣꯏꯔꯤꯕ꯭ꯔꯥ? ꯅꯠꯇ꯭ꯔꯒꯅ ꯀꯅꯥ?" ꯊꯧꯕꯕꯨ ꯈꯪꯅꯤꯡ ꯅꯤꯡꯁꯤꯡꯂꯛꯏ꯫ "ꯑꯥꯏ, ꯑꯩꯗꯤ ꯗꯥ ꯊꯧꯕꯗ ꯀꯔꯤꯝ ꯍꯥꯏꯔꯨꯗ꯭ꯔꯤꯁꯤꯗꯤ?" ꯐꯣꯟꯗꯨ ꯌꯦꯡꯗꯨꯅ ꯂꯥꯝꯂꯨꯏ꯫ ꯊꯧꯕꯒꯤ ꯃꯤꯁ ꯀꯣꯜ ꯑꯃ ꯂꯩꯔꯝꯂꯕꯗ ꯁꯥꯎꯅ ꯃꯔꯥꯏꯕꯛꯇ ꯄꯥꯛ ꯂꯥꯎꯅ ꯊꯝꯖꯤꯜꯂꯤ꯫ "ꯇꯨꯝꯃꯤꯅꯦꯅ ꯀꯔꯤ ꯈꯨꯇꯨꯝꯅꯣ ꯈꯪꯗꯦꯕ, ꯐꯣꯟ ꯂꯥꯛꯄꯒ ꯑꯝꯇ ꯇꯥꯗꯕꯁꯤꯕꯣ꯫ ꯑꯁ, ꯗꯥ ꯊꯧꯕꯗꯣ ꯀꯩ ꯈꯜꯂꯝꯅꯤ? ꯑꯩꯕꯨ ꯍꯧꯖꯤꯛ ꯀꯣꯜ ꯇꯧꯁꯤꯔꯥ?" ꯄꯨꯡ ꯌꯦꯡꯂꯨ ꯃꯇꯝꯗꯗꯤ 2:30 ꯆꯠꯂꯝꯂꯦ꯫ "ꯊꯦꯡꯂꯦꯗ, ꯇꯨꯝꯖꯔꯁꯅꯨ, ꯍꯌꯦꯡ ꯇꯧꯔꯒꯦ꯫" ꯅꯣꯡꯉꯥꯜꯂꯕꯗ ꯂꯩꯁꯥ ꯌꯥꯍꯧ ꯉꯟꯅ ꯍꯧꯒꯠꯇꯨꯅ ꯃꯄꯥꯟ ꯊꯣꯛꯆꯔꯛꯏ꯫ "ꯆꯅꯨ!" ꯆꯅꯨꯅ ꯇꯨꯡꯗꯒꯤ, "ꯍꯥꯎ!" ꯂꯩꯁꯥꯗꯣ ꯈꯪꯄ꯭ꯔꯦꯛ ꯈꯪꯉꯤ꯫ "ꯍꯩ, ꯁꯣꯅꯣ, ꯈꯪꯉꯤꯅꯦ!" "ꯑꯦ, ꯃꯥꯅꯒ ꯎꯖꯗ꯭ꯔꯒ, ꯀꯩꯅꯣ ꯑꯩ ꯀꯧꯔꯤꯗꯤ?" ꯂꯩꯁꯥ ꯃꯈ꯭ꯋꯥꯡ ꯃꯦꯠꯇꯨꯅ, "ꯅꯣꯏ ꯕꯥꯠꯔꯨꯝ ꯀꯩꯀꯥ ꯀꯥꯏ ꯀꯥꯏ ꯂꯩꯒꯦ ꯑꯩꯅ ꯈꯪꯕ꯭ꯔꯣ? ꯊꯕꯛ ꯏꯪꯈꯥꯡ ꯂꯣꯏꯁꯤꯟꯕꯗꯣ ꯅꯪꯁꯨ ꯌꯥꯎꯒꯗꯕ꯫" "ꯉꯥꯡꯗ꯭ꯔꯁꯨ ꯈꯪꯉꯤ, ꯂꯥꯛꯑꯣ, ꯇꯥꯛꯀꯦ꯫" ꯑꯅꯤꯗꯣ ꯊꯕꯛ ꯏꯪꯈꯥꯡ ꯂꯣꯏꯁꯤꯜꯂꯤ꯫ ꯉꯥꯏꯍꯥꯛꯀꯤ ꯃꯇꯨꯡꯗ ꯃꯥꯡꯂꯦ ꯊꯣꯛꯂꯛꯄ ꯃꯇꯝꯗꯗꯤ ꯑꯌꯨꯛꯀꯤ ꯊꯕꯛ ꯂꯣꯏꯔꯝꯕꯗꯨꯅ ꯉꯛꯅ, "ꯁꯤꯗꯤ ꯀꯅꯥꯅ ꯂꯣꯏꯁꯤꯜꯂꯤꯕ? ꯆꯅꯨꯅ ꯑꯣꯏꯔꯖꯥꯠꯂꯣ? ꯆꯅꯨ! ꯆꯅꯨ!" ꯏꯃꯨꯡ ꯑꯣꯟꯁꯤꯟꯗꯨꯅ ꯀꯧꯔꯤ꯫ "ꯆꯅꯨ!" ꯂꯩꯁꯥꯅ, "ꯅꯃꯥꯅ ꯀꯧꯔꯤ꯫" "ꯍꯨꯏꯠ, ꯑꯩꯗꯤ ꯁꯤꯔꯗꯨꯗꯤ, ꯅꯪꯅꯤ꯫" "ꯏꯍꯦ, ꯀꯥꯎꯏꯅꯦ꯫" ꯃꯥꯡꯒꯣꯜꯗ ꯑꯃꯨꯛ ꯊꯣꯛꯂꯛꯏ꯫ "ꯃꯃꯥ, ꯀꯩ ꯍꯥꯏꯒꯦ? ꯊꯕꯛ ꯏꯪꯈꯥꯡꯁꯤꯗꯤ ꯅꯪꯅ ꯂꯣꯏꯅ ꯂꯣꯏꯁꯤꯜꯂꯤꯔꯣ?" "ꯑꯦ, ꯑꯩꯅ ꯅꯠꯇ꯭ꯔꯗꯤ ꯀꯅꯥꯅ? ꯏꯆꯥꯗꯤ ꯑꯦꯛꯁꯤꯗꯦꯟ ꯊꯣꯛꯂꯨꯕꯗꯒꯤ ꯃꯔꯝꯒꯁꯦ ꯌꯥꯝ ꯃꯣꯛꯂꯝꯃꯦꯗꯅ, ꯁꯤꯡꯁꯨ ꯁꯤꯡꯂꯦꯗꯅ꯫" "ꯃꯤꯕꯨ ꯁꯨꯝ ꯄꯪ ꯂꯩꯌꯣ ꯌꯥꯕ꯭ꯔꯣ, ꯃꯃꯥ? ꯑꯗꯨꯅꯤꯗꯅ ꯏꯆꯥꯁꯤꯗꯤ꯫ ꯂꯥꯛꯑꯣ, ꯂꯥꯛꯑꯣ, ꯃꯃꯥ ꯏꯔꯨꯖꯔꯒꯅꯦ ꯆꯥꯛ ꯊꯣꯡꯕꯤꯔꯒꯦ꯫" "ꯃꯃꯥ, ꯑꯩ ꯊꯣꯡꯕꯤꯒꯦ꯫ ꯀꯩ ꯃꯊꯦꯜ ꯆꯥꯅꯤꯡꯉꯦ?" "ꯅꯪꯅ ꯍꯩꯁꯨ ꯍꯩꯔꯣꯏꯗꯧꯕꯗ꯫" "ꯍꯥꯏꯗ ꯍꯥꯏꯔꯛꯑꯣꯕ, ꯅꯆꯥ ꯊꯣꯡꯗꯒꯦꯕ꯫" "ꯑꯣ, ꯑꯩꯗꯤꯅꯦ, ꯑꯩꯗꯤ ꯎꯇꯤ ꯌꯥꯝ ꯆꯥꯅꯤꯡꯉꯤ꯫ ꯀꯃꯥꯏꯅ ꯇꯧꯕ?" "ꯈꯨꯀꯥ ꯄꯤꯄꯨꯡ ꯂꯥꯏꯕꯗꯨꯕꯨ ꯃꯊꯦꯜꯗꯨꯗ ꯄꯤꯔꯛꯑꯣ꯫" ꯃꯥꯡꯂꯦ ꯉꯛꯅ ꯃꯌꯥ ꯀꯥꯅ ꯌꯦꯡꯂꯒ, "ꯑꯩ, ꯁꯦꯡꯗꯤ ꯁꯦꯡꯉꯦꯀꯣ꯫" "ꯑꯁ, ꯃꯃꯥ!" ꯃꯥꯡꯂꯦꯗꯤ ꯃꯆꯥꯒꯤ ꯍꯣꯡꯂꯤꯕ ꯃꯇꯧꯗꯨꯗ ꯑꯉꯛꯄꯅ ꯂꯣꯏꯔꯦ꯫ ꯍꯦꯟꯖꯥꯡ ꯊꯣꯡꯕ ꯂꯣꯏꯅꯔꯗꯨꯅ, "ꯃꯃꯥ! ꯃꯃꯥ! ꯄꯄꯥ!" ꯖꯣꯏꯗꯨ ꯆꯦꯟꯁꯤꯜꯂꯛꯏ꯫ "ꯂꯥꯛꯑꯦ, ꯂꯥꯛꯑꯦ, ꯂꯥꯛꯑꯦ꯫ ꯉꯁꯥꯏꯗꯒꯤꯅꯦ ꯏꯆꯥꯒꯤ ꯎꯇꯤꯁꯦ ꯉꯥꯏꯔꯕꯅꯤ꯫" ꯃꯥꯡꯂꯦꯁꯨ ꯎꯇꯤ ꯊꯣꯡꯕꯗꯨꯗ ꯃꯨꯟꯅ ꯌꯦꯡꯂꯒ, "ꯃꯁꯛ ꯐꯥꯎꯗꯤ ꯑꯣꯟꯊꯣꯛꯅ ꯐꯖꯈ꯭ꯔꯦꯗ, ꯆꯥꯕꯕꯨ ꯌꯥꯒꯗ꯭ꯔꯅꯦ?" "ꯍꯩ, ꯃꯃꯥ, ꯅꯆꯥꯅ ꯊꯣꯡꯕꯅꯤ, ꯍꯥꯎꯇ꯭ꯔꯁꯨꯅꯦ ꯍꯥꯎꯋꯦꯅ ꯍꯥꯏꯒꯗꯧꯕꯅꯤ꯫" ꯖꯣꯏꯗꯨ ꯊꯨꯒꯣꯛꯆꯜꯂꯤ꯫ "ꯕꯥ, ꯃꯃꯥ, ꯁꯤꯗꯤ ꯅꯪ ꯀꯆꯥꯅꯤꯍꯦ꯫" "ꯁꯦꯡꯉꯕꯣ ꯃꯣꯏ ꯕꯕꯥ?" "ꯍꯩ, ꯆꯥꯔ ꯈꯪꯅꯤ꯫" ꯃꯥꯡꯂꯦꯁꯨ ꯆꯥꯛꯈꯨꯝ ꯑꯃ ꯍꯨꯛꯆꯜꯂꯤ꯫ "ꯍꯥꯏꯒꯨꯝꯗꯅ ꯊꯥꯏꯅ ꯑꯩꯈꯣꯏ ꯏꯃꯥꯅ ꯊꯣꯡꯈꯤꯕꯗꯨꯒꯤ ꯃꯍꯥꯎꯅꯤꯗꯅ ꯁꯤꯗꯤ꯫ ꯃꯣꯏꯕꯥ, ꯆꯅꯨꯁꯦ ꯄꯨꯡꯑꯣꯟ ꯑꯣꯜꯂꯦ꯫ ꯑꯩꯗꯤ ꯑꯩꯒꯤ ꯏꯆꯥ ꯅꯠꯇ꯭ꯔꯕ꯭ꯔꯥꯅ ꯈꯜꯂꯛꯑꯕꯅꯤ꯫" ꯂꯩꯁꯥ ꯄꯥꯈꯠꯅ, "ꯑꯦ, ꯀꯩꯒꯤꯅꯣ ꯃꯃꯥ? ꯑꯩꯕꯨ ꯀꯩꯗ ꯃꯥꯟꯗ꯭ꯔꯒꯦ?" "ꯑꯦꯛꯁꯤꯗꯦꯟ ꯑꯃꯨꯛꯀꯤ ꯈꯨꯗꯣꯛꯇ ꯄꯨꯡꯑꯣꯟ ꯑꯣꯜꯂꯁꯤꯗꯤ꯫ ꯌꯥꯍꯧ ꯐꯜꯂꯦ ꯉꯜꯂꯦ, ꯎꯇꯤ ꯊꯣꯡꯕ ꯀꯥꯏꯅ ꯃꯪꯒꯨꯝꯕꯅꯤꯗ꯫" ꯍꯥꯏꯒꯨꯝꯗꯅ ꯏꯆꯥ ꯊꯣꯏꯕꯤ ꯄꯨꯡ ꯑꯣꯟ ꯍꯦꯛ ꯑꯣꯜꯂꯒ ꯂꯥꯛꯏꯗ꯫ ꯂꯩꯁꯥꯁꯨ ꯎꯇꯤꯗꯣ ꯆꯥꯔꯤ꯫ ꯃꯥꯡꯂꯦ ꯄꯥꯈꯠꯅ, "ꯆꯅꯨ, ꯀꯔꯤꯅꯣ ꯎꯇꯤ ꯆꯥꯏꯗꯨꯕꯣ?" "ꯃꯃꯥ ꯀꯩꯗꯧꯔꯒꯦ?" ꯆꯅꯨꯗꯤ ꯅꯥꯀꯟꯗ ꯅꯣꯛꯂꯤ꯫ ꯖꯣꯏꯅ ꯑꯃꯨꯛ, "ꯑꯦꯛꯁꯤꯗꯦꯟꯗ ꯎꯇꯤꯁꯨ ꯆꯥꯕ ꯍꯩꯔꯕꯣ?" ꯂꯩꯁꯥ ꯉꯛꯅ ꯆꯅꯨꯗ ꯌꯦꯡꯂꯛꯏ꯫ "ꯎꯇꯤ ꯆꯥꯕ ꯍꯩꯇꯕ ꯑꯃꯨꯛꯇ ꯆꯥꯔꯛꯇ꯭ꯔꯤꯌꯦ, ꯑꯗꯨꯒꯤꯅꯤ꯫" "ꯑꯣ, ꯄꯄꯥ, ꯍꯥꯟꯅ ꯍꯪꯒꯣꯏꯗꯅ ꯆꯥꯗꯕꯅꯦ꯫ ꯑꯩꯅ ꯂꯩꯔꯤꯕ ꯌꯨꯝꯗꯨꯗ ꯅꯦꯅꯦꯅ ꯄꯤꯖꯕꯅꯦ, ꯍꯥꯎ ꯂꯩꯔꯝꯃꯦ, ꯑꯗꯨꯗꯒꯤ ꯆꯥꯕꯅꯦ꯫" ꯆꯅꯨꯅ, "ꯂꯩꯁꯥ, ꯑꯩꯅ ꯍꯥꯏꯕꯗꯣ ꯍꯥꯏꯌꯨ꯫" ꯂꯩꯁꯥ ꯇꯞꯂꯞꯅ, "ꯉꯥꯏꯈꯣꯍꯦ꯫ ꯍꯥꯏꯌꯨ ꯄꯄꯥꯗ, ꯁꯤ ꯄꯄꯥ ꯊꯕꯛ ꯆꯠꯈꯤꯕꯅ ꯍꯥꯜꯂꯅꯤꯕ꯫ ꯉꯁꯤ ꯅꯠꯇ꯭ꯔꯁꯨ ꯌꯥꯏ꯫" ꯖꯣꯏꯅ, "ꯀꯩꯗꯧꯔꯦ ꯆꯅꯨ? ꯅꯊꯟꯇ ꯃꯨꯔꯨꯝ ꯃꯨꯔꯨꯝ ꯁꯣꯜꯂꯤꯗꯤ?" "ꯍꯥ? ꯀꯩꯁꯨ ꯇꯧꯗꯦꯗ ꯄꯥ꯫ ꯄꯄꯥ, ꯄꯥꯔꯤ ꯅꯠꯇꯦ, ꯏꯌꯥꯏꯍꯣꯏꯗ ꯑꯃꯨꯛꯇ ꯆꯠꯂꯨꯁꯦ꯫" ꯃꯥꯡꯂꯦꯗꯨ ꯁꯥꯎꯔꯛꯏ꯫ "ꯌꯥꯔꯣꯏ, ꯑꯃꯨꯛ ꯍꯟꯅ ꯄꯥꯔꯤꯍꯣꯏꯗ ꯆꯠꯄ ꯌꯥꯔꯣꯏ꯫" "ꯃꯃꯥ, ꯀꯃꯥꯏꯅ ꯆꯠꯂꯣꯏꯗ꯭ꯔꯤꯕꯅꯣ? ꯏꯌꯥꯏꯅ ꯂꯩꯔꯤꯕ ꯐꯤꯕꯝꯗꯨꯗ ꯀꯔꯝꯅ ꯆꯠꯀꯅꯨ ꯍꯥꯏꯕꯅꯣ?" ꯖꯣꯏ ꯉꯛꯅ, "ꯅꯪꯗꯤ ꯄꯥꯔꯤꯒꯤ ꯐꯤꯕꯝ ꯀꯔꯝꯅ ꯈꯪꯂꯤꯕ?" "ꯃꯃꯥ, ꯄꯄꯥꯒ ꯃꯃꯥꯒꯅ ꯋꯥꯔꯤ ꯁꯥꯕꯗꯨꯗ ꯇꯥꯕꯅꯤ꯫" ꯆꯅꯨꯗꯣ ꯅꯦꯅꯥ ꯇꯥꯅ ꯁꯣꯔ ꯍꯣꯟꯊꯩ꯫ ꯃꯥꯡꯂꯦꯅ, "ꯄꯨꯝꯅꯃꯛ ꯑꯣꯏꯗꯨꯅꯁꯨ ꯄꯥꯔꯤ ꯃꯅꯥꯛꯇ ꯆꯠꯄ ꯁꯨꯡꯌꯥ ꯌꯥꯔꯣꯏ꯫ ꯃꯥꯒ ꯑꯃꯨꯛ ꯍꯟꯅ ꯄꯥꯎ ꯐꯥꯎꯅꯕꯁꯨ ꯌꯥꯔꯣꯏ꯫ ꯃꯥꯅꯅꯤ, ꯃꯥꯅ, ꯄꯨꯝꯅꯃꯛ ꯃꯥꯅ ꯊꯣꯛꯍꯟꯕꯅꯤ꯫ ꯏꯆꯥꯗꯨꯒ ꯀꯨꯏꯅ ꯂꯥꯞꯅꯍꯟꯕꯁꯨ ꯃꯥꯅꯅꯤ꯫ ꯃꯥꯒꯤ ꯋꯥꯈꯜꯁꯨ ꯅꯪ ꯈꯨꯗꯛꯁꯤꯗ ꯀꯥꯎꯒꯗꯕꯅꯤ꯫" ꯆꯅꯨ ꯅꯨꯡꯉꯥꯏꯇꯅ, "ꯃꯃꯥ, ꯀꯔꯤꯒꯤꯅꯣ ꯃꯃꯥꯅ ꯏꯌꯥꯏꯕꯨ ꯑꯗꯨꯛ ꯂꯥꯟꯅ ꯂꯧꯔꯤꯕꯕꯣ?" ꯃꯥꯡꯂꯦ, "ꯌꯥꯔꯦꯁꯦ, ꯃꯈꯥ ꯇꯥꯔꯅꯨ꯫" "ꯃꯃꯥꯡꯗꯁꯨ ꯋꯥꯍꯩꯗꯨꯃꯛ ꯅꯠꯇ꯭ꯔꯣ ꯑꯩꯉꯣꯟꯗ ꯅꯣꯏꯅ ꯍꯥꯏꯈꯤꯕꯗꯣ? ꯑꯗꯨꯕꯨ ꯀꯔꯤ ꯊꯣꯛꯈꯤꯒꯦ? ꯍꯧꯖꯤꯛ ꯄꯨꯝꯅꯃꯛ ꯑꯩꯅ ꯍꯥꯏꯕꯗ ꯇꯥꯈꯤꯕ ꯅꯠꯇ꯭ꯔꯣ? ꯍꯧꯖꯤꯛ ꯏꯁꯣꯔꯅ ꯆꯥꯟꯕꯤꯗꯨꯅ ꯆꯅꯨꯁꯦ ꯑꯩꯈꯣꯏꯒꯤ ꯅꯥꯛꯇ ꯑꯃꯨꯛ ꯍꯜꯂꯛꯄꯅꯤ꯫ ꯍꯟꯗꯛꯇꯤ ꯀꯅꯥꯅꯁꯨ ꯃꯃꯥꯒꯤ ꯏꯊꯥꯗꯒꯤ ꯏꯆꯥꯕꯨ ꯄꯨꯈꯤꯕ ꯌꯥꯔꯣꯏ꯫ ꯏꯃꯥ ꯏꯆꯥ ꯂꯥꯞꯅꯍꯟꯕꯗꯤ ꯃꯥꯅꯅꯤ꯫" ꯂꯩꯁꯥꯅ, "ꯃꯃꯥ, ꯄꯨꯝꯅꯃꯛꯁꯦ ꯏꯌꯥꯏꯅꯅꯦ ꯍꯥꯏꯕꯗꯤ ꯈꯪꯂꯕ꯭ꯔꯣ? ꯃꯥꯅ ꯅꯠꯇ꯭ꯔꯣ ꯅꯪꯕꯨ ꯌꯨꯝꯗꯨꯗ ꯀꯧꯊꯣꯛꯂꯤꯕꯁꯦ?" "ꯃꯃꯥ, ꯀꯧꯊꯣꯛꯈꯤꯕꯗꯣ ꯏꯌꯥꯏꯅꯅꯦ꯫ ꯑꯗꯨꯕꯨ ꯐꯣꯟꯗꯨꯗꯤ ꯃꯥꯒꯤ ꯅꯠꯇꯦ꯫ ꯀꯅꯥꯒꯤꯅꯣ ꯍꯥꯏꯕꯁꯨ ꯈꯪꯗꯦ꯫ ꯏꯌꯥꯏꯒꯤ ꯃꯤꯡ ꯁꯤꯖꯤꯟꯅꯗꯨꯅ ꯃꯦꯁꯦꯖ ꯊꯥꯔꯛꯈꯤꯕꯅꯤ꯫" ꯆꯅꯨꯗꯣ ꯃꯄꯤꯔꯥ ꯆꯦꯟꯅ ꯈꯥꯡꯂꯤ꯫ "ꯑꯩꯅ ꯄꯪꯂꯨꯕꯅ ꯈꯟꯊꯍꯧꯗꯕꯅ ꯏꯌꯥꯏꯗ ꯀꯣꯜ ꯑꯃꯨꯛꯇ ꯇꯧꯒꯦ ꯍꯥꯏꯕ ꯐꯥꯎ ꯈꯟꯈꯤꯗꯦ꯫ ꯑꯗꯨꯒ ꯑꯩꯅ ꯚꯦꯟꯗꯨꯗ ꯀꯥꯈꯤꯕꯁꯨ ꯏꯌꯥ ꯌꯥꯎꯈꯤꯗꯦ꯫" ꯆꯅꯨ ꯄꯥꯈꯠꯅ, "ꯂꯩꯁꯥ!" ꯖꯣꯏ ꯃꯁꯥꯗꯣ ꯇꯨ ꯆꯨꯡꯈꯤꯕ ꯈꯪꯍꯧꯗꯦ꯫ "ꯍꯥ? ꯏꯆꯥꯕꯨ ꯐꯥꯕ? ꯀꯔꯤꯅꯣꯅꯦ ꯇꯥꯔꯤꯕ ꯄꯥꯎꯁꯤꯕꯣ?" ꯃꯥꯡꯂꯦꯟꯁꯨ ꯃꯁꯥꯗꯣ ꯈꯟꯖꯤꯜꯂꯨꯕꯗ ꯅꯤꯛꯂꯦ꯫ "ꯀꯔꯤꯅꯣ ꯍꯥꯏꯔꯤꯁꯤꯕꯣ? ꯅꯪꯕꯣ?" ꯃꯆꯥꯒꯤ ꯅꯥꯛꯇ ꯆꯪꯁꯤꯜꯂꯒ, "ꯆꯅꯨ, ꯀꯗꯥꯏ? ꯅꯪꯕꯨ ꯀꯥꯏ ꯀꯥꯏꯗ ꯁꯣꯛꯀꯦ? ꯍꯥ? ꯀꯅꯥꯅꯣ ꯃꯤꯐꯠꯇꯁꯤꯡꯗꯣ? ꯍꯥꯏꯌꯨ, ꯏꯆꯥꯕꯣ, ꯀꯗꯥꯏ ꯀꯗꯥꯏꯗ ꯁꯣꯛꯀꯦ?" ꯃꯃꯥ ꯃꯄꯥꯒꯤ ꯃꯇꯧꯗꯨ ꯎꯔꯒ ꯂꯩꯁꯥ ꯋꯥꯔꯤꯗꯨ ꯂꯤꯊꯣꯛꯄ ꯉꯝꯖꯗ, "ꯃꯃꯥ, ꯏꯁꯣꯔꯅ ꯆꯥꯟꯗꯅ ꯃꯈꯣꯏꯒꯤ ꯒꯥꯔꯤꯗꯨꯗꯒꯤ ꯆꯦꯟꯊꯣꯔꯛꯄ ꯃꯤꯀꯨꯞꯇꯅꯤ ꯑꯦꯛꯁꯤꯗꯦꯟꯗꯣ ꯊꯣꯛꯈꯤꯕ꯫ ꯑꯗꯨꯕꯨ ꯂꯥꯏꯕꯛ ꯐꯕꯗꯤ ꯃꯤꯑꯣꯏꯁꯤꯡ ꯑꯗꯨꯅ ꯑꯩꯕꯨ ꯃꯇꯝ ꯆꯥꯅ ꯀꯟꯕꯤꯈꯤꯕꯅꯤ꯫ ꯑꯩ ꯀꯔꯤꯁꯨ ꯁꯣꯛꯍꯧꯗꯤꯌꯦ꯫" "ꯃꯃꯥꯗꯤ ꯅꯪꯒꯤ ꯋꯥꯍꯩꯗꯣ ꯇꯥꯔꯒꯅꯦ ꯄꯥꯈꯠꯄꯅ ꯂꯣꯏꯔꯨꯔꯦꯗꯅ꯫" "ꯃꯃꯥ, ꯃꯁꯤꯗ ꯏꯌꯥꯏ ꯃꯔꯥꯜ ꯂꯩꯔꯝꯅꯤ ꯍꯥꯏꯕꯗꯤ ꯑꯩ ꯊꯥꯖꯗꯦ꯫ ꯑꯩꯁꯨ ꯃꯤꯁꯛꯁꯤꯡꯗꯣ ꯀꯅꯥꯅꯣ ꯍꯥꯏꯕ ꯈꯪꯗꯣꯛꯀꯅꯤ꯫ ꯑꯩꯅ ꯆꯤꯡꯅꯔꯤꯕꯗꯤ ꯏꯌꯥꯏ ꯏꯕꯥꯅꯤꯕꯨ ꯃꯨꯟꯅ ꯈꯪꯕ ꯃꯤꯅꯅꯤ꯫ ꯑꯩ ꯊꯤꯒꯠꯀꯅꯤ꯫ ꯑꯩ ꯍꯤꯡꯗꯨꯅ ꯂꯩꯔꯤ ꯈꯪꯂꯗꯤ ꯃꯈꯣꯏ ꯁꯣꯏꯗꯅ ꯂꯥꯛꯈꯤꯅꯤꯌꯦ꯫" "ꯌꯥꯗꯦ, ꯌꯥꯗꯦ, ꯃꯗꯨ ꯌꯥꯗꯦ꯫ ꯑꯩꯈꯣꯏ ꯄꯨꯂꯤꯁꯇ ꯄꯥꯎ ꯄꯤꯒꯅꯤ꯫ ꯃꯈꯣꯏꯒꯤ ꯃꯀꯣꯛꯇ ꯃꯤꯑꯣꯏꯕꯒꯤ ꯃꯤꯅꯨꯡꯁꯤ ꯍꯥꯏꯕꯗꯨꯃ ꯃꯆꯦꯠ ꯑꯃꯠꯇ ꯌꯥꯎꯔꯝꯂꯣꯏ꯫ ꯃꯗꯨꯃꯛꯅꯅꯦ ꯑꯗꯨꯝꯕ ꯋꯥꯈꯜꯗꯣ ꯆꯦꯟꯕꯅꯤ꯫" ꯂꯩꯁꯥꯅ, "ꯃꯃꯥ, ꯄꯥꯈꯠꯀꯅꯨꯋꯣ꯫ ꯄꯥꯡꯒꯜꯅ ꯃꯈꯣꯏꯅ ꯍꯦꯜꯂꯕꯁꯨ ꯋꯥꯈꯜꯗꯤ ꯃꯈꯣꯏꯅ ꯈꯜꯂꯤꯕꯗꯨꯒꯨꯝ ꯑꯩꯁꯨ ꯈꯜꯂꯤ꯫ ꯃꯈꯣꯏ ꯀꯅꯥꯅꯣ ꯍꯥꯏꯕꯗꯤ ꯈꯪꯗꯣꯛꯇꯕ ꯌꯥꯗꯦ꯫ ꯃꯈꯣꯏꯒꯤ ꯐꯪꯐꯝ ꯊꯣꯛꯄ ꯆꯩꯔꯥꯛꯇꯣ ꯐꯪꯂꯒ ꯑꯩꯁꯨ ꯁꯥꯟꯇꯤ ꯑꯣꯏꯒꯅꯤ꯫ ꯆꯅꯨ, ꯑꯗꯨꯕꯨ ꯃꯈꯣꯏꯒ ꯅꯪꯒ ꯂꯝꯕꯥ ꯄꯥꯕꯗꯤ ꯀꯩꯗꯧꯅꯨꯡꯗ ꯌꯥꯔꯣꯏ꯫" "ꯀꯔꯤꯒꯤ ꯌꯥꯔꯣꯏꯗ꯭ꯔꯤꯕꯅꯣ ꯃꯃꯥ? ꯑꯩꯈꯣꯏꯁꯨ ꯆꯥꯛ ꯆꯥꯏ, ꯃꯈꯣꯏꯁꯨ ꯆꯥꯛ ꯆꯥꯏ꯫ ꯃꯃꯥ, ꯑꯩꯁꯦ ꯆꯥꯝꯃꯔꯛ ꯈꯟꯊꯔꯒꯅꯤ ꯃꯈꯣꯏꯒ ꯈꯪꯗꯣꯛꯅꯕ ꯍꯣꯠꯅꯒꯗꯧꯔꯤꯕꯁꯦ꯫ ꯀꯔꯤꯝꯇ ꯄꯥꯈꯠꯀꯅꯨꯋꯣ, ꯄꯄꯥ ꯃꯃꯥꯅꯁꯨ ꯑꯩꯒꯤ ꯃꯇꯦꯡ ꯄꯥꯡꯕꯤꯌꯨ꯫" ꯖꯣꯏꯅ, "ꯑꯩꯈꯣꯏꯕꯨꯗꯤ ꯄꯨꯝꯅꯃꯛ ꯄꯥꯡꯒꯅꯤ, ꯑꯗꯨꯕꯨ ꯅꯪꯗꯤ ꯅꯨꯄꯤꯅꯤ꯫" "ꯄꯄꯥ, ꯅꯨꯄꯤꯅꯤ ꯍꯥꯏꯗꯅ ꯑꯁꯨꯝ ꯁꯣꯟꯊꯕꯁꯤꯅꯅꯤ ꯃꯈꯣꯏꯅ ꯈꯨꯗꯣꯡꯆꯥꯕ ꯂꯧꯔꯤꯕꯁꯦ꯫ ꯑꯩꯈꯣꯏꯁꯨ ꯁꯣꯟꯗꯦ, ꯊꯧꯅꯥ ꯂꯩ ꯍꯥꯏꯕꯁꯦ ꯃꯈꯣꯏꯗ ꯎꯠꯇꯕ ꯌꯥꯗꯦ꯫ ꯑꯩꯈꯣꯏꯁꯨ ꯃꯈꯣꯏꯗꯒꯤ ꯆꯥꯡ ꯇꯥꯗꯦ ꯍꯥꯏꯕꯁꯦ ꯑꯩꯅ ꯁꯣꯏꯗꯅ ꯎꯠꯀꯅꯤ꯫ ꯅꯆꯥꯕꯨ ꯊꯥꯗꯕꯤꯌꯨ ꯃꯃꯥ, ꯄꯄꯥ, ꯑꯩ ꯈꯨꯗꯣꯡꯊꯤꯕ ꯀꯩꯁꯨ ꯅꯪꯍꯜꯂꯣꯏ꯫" "ꯃꯥꯅꯤ, ꯏꯆꯥꯒꯤ ꯋꯥꯈꯜ ꯏꯄꯥꯅ ꯌꯥꯏ꯫ ꯅꯨꯄꯤꯕꯨ ꯁꯣꯜꯂꯤ ꯈꯟꯗꯨꯅ ꯈꯨꯗꯣꯡꯆꯥꯕ ꯂꯧꯒꯦ ꯈꯜꯂꯤꯕ ꯃꯈꯣꯏꯕꯨꯅꯦ ꯄꯔꯥ ꯇꯝꯕꯤꯒꯗꯕꯅꯤ꯫ ꯏꯆꯥꯒꯤꯗꯃꯛꯇ ꯅꯄꯥ ꯑꯩ ꯂꯩꯔꯤ꯫ ꯇꯧ꯫ ꯑꯗꯨꯕꯨꯅꯦ, ꯊꯕꯛ ꯑꯃ ꯇꯧꯒꯦ ꯈꯟꯕꯗ ꯋꯥꯈꯜꯗꯣ 10-20 ꯊꯣꯛꯅ ꯈꯟꯒꯗꯕꯅꯤ꯫" "ꯍꯣꯏ ꯄꯄꯥ, ꯑꯩ ꯒ꯭ꯌꯥꯟ ꯇꯥꯏ꯫ ꯑꯃꯨꯛ ꯍꯟꯅ ꯃꯃꯥ ꯄꯄꯥꯕꯨꯁꯨ ꯋꯥꯍꯜꯂꯔꯣꯏ꯫" ꯃꯥꯡꯂꯦꯗ ꯌꯦꯡꯂꯛꯇꯨꯅ, "ꯑꯗꯨꯕꯨ ꯃꯃꯥ, ꯃꯤꯑꯣꯏꯕ ꯑꯃꯒꯤ ꯒꯨꯟ ꯃꯄꯥꯟ ꯊꯣꯡꯒꯤ ꯁꯛꯇꯝꯅ ꯂꯦꯞꯇꯦ ꯍꯥꯏꯕꯁꯦ ꯃꯤꯄꯨꯝ ꯈꯨꯗꯤꯡꯃꯛ ꯈꯪꯅꯩ꯫ ꯑꯗꯨꯕꯨ ꯃꯥꯗꯣ ꯀꯅꯥꯅꯁꯨ ꯈꯟꯊꯕ ꯉꯝꯗꯦ꯫" ꯃꯥꯡꯂꯩ ꯀꯔꯤꯁꯨ ꯈꯨꯝꯕ ꯉꯝꯗꯦ꯫ "ꯃꯃꯥ, ꯈꯟꯗꯨꯅ ꯑꯝꯇ ꯌꯦꯡꯉꯨ꯫ ꯏꯌꯥꯏꯅ ꯑꯣꯏꯔꯤꯕ ꯐꯤꯕꯝꯗꯣ ꯃꯉꯣꯟꯗ ꯀꯔꯤ ꯀꯔꯤ ꯊꯣꯛꯈꯤ ꯍꯥꯏꯕ ꯀꯅꯥꯅꯁꯨ ꯈꯪꯗꯦ꯫ ꯏꯌꯥꯏꯅ ꯑꯗꯨ ꯌꯧꯅ ꯁꯣꯛꯂꯤꯕ, ꯋꯥꯈꯜ ꯇꯥꯕ ꯐꯥꯎꯕ ꯉꯝꯗ꯭ꯔꯤꯕꯁꯦ ꯑꯦꯛꯁꯤꯗꯦꯟ ꯈꯛꯇꯅꯅꯦ ꯍꯥꯏꯕꯗꯤ ꯉꯝꯗꯦ꯫" ꯆꯅꯨꯗꯤ ꯂꯩꯁꯥꯕꯨ ꯅꯨꯡꯁꯤꯅ ꯌꯦꯡꯖꯔꯤ꯫ "ꯃꯃꯥ, ꯏꯌꯥꯏꯅ ꯒ꯭ꯌꯥꯟ ꯇꯥꯔꯛꯂꯕꯗꯤ ꯑꯩꯒꯤ ꯋꯥꯔꯤꯁꯨ ꯃꯆꯦꯠ ꯑꯃꯠꯇ ꯑꯣꯏꯔꯁꯨ ꯈꯪꯂꯛꯄ ꯌꯥꯏ꯫" "ꯃꯥꯅꯤ, ꯏꯆꯥꯅ ꯍꯥꯏꯕ ꯆꯨꯝꯃꯤ꯫ ꯅꯨꯃꯤꯠꯇꯨꯗ ꯃꯥꯅ ꯂꯩꯔꯝꯕ ꯐꯤꯕꯝꯗꯣ ꯑꯦꯛꯁꯤꯗꯦꯟ ꯈꯛꯇꯅꯦ ꯍꯥꯏꯕꯗꯤ ꯑꯩꯁꯨ ꯉꯝꯂꯛꯇ꯭ꯔꯦ꯫ ꯆꯅꯨ, ꯑꯗꯨꯕꯨ ꯀꯔꯤꯒꯤꯅꯣ ꯈꯪꯗꯦ, ꯑꯩ ꯄꯥꯔꯤꯕꯨ ꯂꯥꯟꯅ ꯎꯔꯣꯏ ꯍꯥꯏꯕꯁꯦ ꯁꯨꯡꯉꯝ ꯉꯝꯗꯦ꯫" "ꯃꯃꯥ, ꯅꯆꯥꯕꯨ ꯑꯔꯣꯏꯕ ꯑꯣꯏꯅ ꯑꯃꯨꯛꯇꯪꯗꯤ ꯊꯥꯖꯕꯤꯌꯨ꯫ ꯃꯁꯤꯗ ꯏꯌꯥꯏꯒꯤ ꯃꯔꯥꯜ ꯂꯩꯔꯝꯂꯕ ꯅꯁꯥꯅ ꯋꯥꯁꯛꯂꯤ, ꯃꯥꯕꯨꯁꯨ ꯑꯩꯅ ꯂꯦꯝꯅ ꯊꯥꯔꯣꯏ꯫" ꯃꯃꯥꯗ ꯃꯨꯟꯅ ꯌꯦꯡꯖꯗꯨꯅ, "ꯄ꯭ꯂꯤꯖ ꯃꯃꯥ, ꯑꯩꯕꯨ ꯏꯌꯥꯏ ꯃꯅꯥꯛꯇ ꯆꯠꯄꯒꯤꯗꯣ ꯑꯃꯨꯛꯇꯗꯤ ꯑꯌꯥꯕ ꯄꯤꯕꯤꯌꯨ꯫" "ꯌꯥꯔꯦ꯫ ꯁꯤꯗꯒꯤꯗꯤ ꯏꯆꯥꯅ ꯇꯧꯕ ꯊꯕꯛ ꯈꯨꯗꯤꯡꯃꯛ ꯏꯃꯥꯅ ꯑꯌꯦꯠꯄ ꯑꯊꯤꯡꯕ ꯑꯃꯠꯇ ꯄꯤꯔꯔꯣꯏ꯫" "Thank you ꯃꯃꯥ꯫" ꯂꯩꯁꯥꯗꯣ ꯃꯈꯨꯠ ꯍꯥꯝꯗꯨꯅ ꯊꯣꯛꯈꯤ꯫ ꯖꯣꯏ ꯃꯆꯥꯒꯤ ꯃꯥꯏꯀꯩꯗ ꯃꯨꯟꯅ ꯌꯦꯡꯖꯗꯨꯅ, "ꯃꯪꯂꯦ, ꯃꯁꯤꯕꯨ ꯑꯩꯈꯣꯏꯒꯤ ꯏꯆꯥ ꯆꯅꯨꯗꯨꯔꯅꯦ?" "ꯀꯩꯗꯧꯔꯒꯦ ꯃꯣꯏꯕꯥ?" "ꯄꯨꯡꯑꯣꯟ ꯑꯣꯜꯂꯦ꯫ ꯋꯥꯉꯥꯡ ꯁꯉꯥꯡ, ꯁꯥꯖꯠ ꯂꯤꯆꯠ, ꯊꯧꯅꯥ ꯄꯨꯝꯅꯃꯛ ꯑꯍꯣꯡꯕꯗ ꯃꯉꯥꯏꯔꯦ꯫ ꯃꯥꯒꯤ ꯁꯛꯇꯝꯁꯤꯗꯅꯤ ꯑꯍꯣꯡꯕ ꯂꯩꯇꯕ꯫" "ꯃꯥꯅꯤ ꯃꯣꯏꯕꯥ, ꯑꯩꯁꯨ ꯉꯛꯂꯤꯕꯅꯤ꯫ ꯑꯦꯛꯁꯤꯗꯦꯟꯗꯨꯗ ꯄꯨꯡꯑꯣꯟ ꯑꯣꯟꯈ꯭ꯔꯦ꯫ ꯑꯗꯨꯕꯨ ꯃꯥꯁꯦ ꯐꯠꯇꯕꯗꯤ ꯅꯠꯇꯦ꯫ ꯍꯧꯖꯤꯛꯇꯤ ꯃꯥꯒꯤꯗꯃꯛ ꯋꯥꯖꯕ ꯈꯔꯗꯤ ꯐꯔꯦ ꯑꯩꯁꯨ꯫" ꯂꯩꯁꯥꯁꯨ ꯀꯥꯗ ꯆꯪꯗꯨꯅ ꯂꯣꯏꯁꯤꯜꯂꯤ꯫ "ꯀꯔꯤꯅꯣ, ꯐꯅꯦꯛꯅꯦꯅ ꯐꯖꯕꯁꯨ ꯑꯝꯇ ꯌꯥꯎꯗꯦ?" ꯆꯅꯨꯅ ꯅꯥꯀꯟꯗꯒꯤ, "ꯁꯦꯠꯇꯤ ꯁꯦꯠꯇꯅ ꯀꯥꯏ ꯌꯧꯅꯤ? ꯂꯩꯔꯤ ꯃꯌꯥꯝꯗꯣ ꯁꯦꯠꯂꯣ꯫" ꯃꯃꯥꯒꯤ ꯋꯥꯍꯩꯗꯨ ꯅꯤꯡꯁꯤꯡꯖꯗꯨꯅ, "ꯑꯩꯗꯤ ꯐꯅꯦꯛꯇꯒꯤ ꯍꯦꯟꯅ ꯁꯦꯠꯂꯣꯏ꯫ ꯑꯁꯣꯝ ꯅꯥꯀꯟꯒꯤꯗꯨꯗ ꯌꯦꯡꯉꯨ, ꯑꯗꯨꯗ ꯌꯥꯎꯕꯅꯤ꯫" ꯑꯁꯨꯝꯅ ꯃꯈꯣꯏ ꯑꯅꯤ ꯄꯥꯔꯤꯍꯣꯏꯒꯤ ꯌꯨꯝ ꯇꯝꯅ ꯍꯥꯏꯊꯔꯛꯏ꯫ ꯃꯦꯝꯊꯣꯏ ꯃꯄꯥꯟꯗ ꯃꯈꯣꯡ ꯌꯥꯟꯊꯗꯨꯅ ꯇꯨꯃꯤꯟ ꯐꯝꯗꯨꯅ ꯂꯩ꯫ "ꯑꯩꯕꯨ ꯀꯌꯥꯝ ꯀꯨꯏꯅ ꯍꯤꯡꯕ ꯉꯝꯈꯤꯒꯅꯤ? ꯅꯠꯇ꯭ꯔꯒ ꯁꯤꯈ꯭ꯔꯁꯤꯔꯥ? ꯑꯩꯅ ꯁꯤꯈ꯭ꯔꯒ ꯄꯥꯔꯤꯅ ꯀꯝꯗꯧꯍꯧꯕ?" ꯅꯣꯡꯗꯣꯜ ꯊꯛꯇ ꯋꯥꯔꯧꯅ ꯌꯦꯡꯈꯠꯆꯔꯒ, "ꯅꯈꯣꯏ ꯅꯃꯤꯠ ꯇꯥꯡꯕ꯭ꯔꯣ? ꯀꯔꯤꯅꯣ ꯀꯔꯤꯁꯨ ꯈꯪꯖꯗꯕ ꯏꯆꯥꯗ ꯄꯤꯔꯤꯕ ꯑꯋꯥꯕ ꯑꯁꯦ ꯑꯩ ꯌꯦꯡꯗꯨꯅ ꯂꯩꯕ ꯉꯝꯂꯛꯇ꯭ꯔꯦ꯫ ꯏꯆꯥꯁꯤꯅ ꯆꯥꯛ ꯆꯥꯗ ꯀꯔꯝꯅ ꯑꯩꯅ ꯆꯥꯛ ꯆꯥꯎ ꯍꯥꯏꯕꯅꯣ? ꯍꯥꯠꯇꯣꯛꯄꯤꯔꯣ꯫ ꯏꯃꯥ ꯏꯆꯥꯕꯨ ꯍꯥꯠꯇꯣꯛꯄꯤꯔꯣ꯫" ꯃꯄꯤꯗꯨ ꯇꯩꯊꯣꯛꯇꯨꯅ, "ꯅꯠꯇ꯭ꯔꯒ ꯑꯩꯕꯨꯁꯨ ꯏꯆꯥꯁꯦ ꯍꯥꯠꯂꯝꯂꯒ ꯑꯩꯁꯨ ꯁꯤꯕꯅ ꯐꯒꯗꯧꯔꯤꯕ꯭ꯔꯥ? ꯃꯈꯨꯠꯇꯨ ꯅꯤꯡꯅ ꯅꯤꯡꯅ ꯊꯥꯡꯒꯠꯆꯩ꯫ "ꯏꯈꯨꯠꯃꯛꯁꯤꯅ ꯏꯆꯥꯕꯨ ꯍꯥꯠꯄ ꯉꯝꯒꯗ꯭ꯔꯥ?" ꯎꯈꯣꯡꯗ ꯑꯃꯨꯛ ꯃꯀꯣꯛꯇꯣ ꯉꯥꯊꯖꯩ꯫ "ꯄꯦꯜꯂꯨ, ꯅꯈꯣꯏ ꯄꯦꯜꯂꯨ꯫ ꯏꯃꯥ ꯏꯆꯥꯒꯤ ꯏꯇꯧꯁꯦ ꯎꯔꯒ ꯄꯦꯟꯅ ꯅꯣꯛꯎ꯫ ꯅꯣꯛꯎ, ꯅꯈꯣꯏꯗꯤ ꯄꯦꯟꯅ ꯅꯣꯛꯎ꯫" ꯊꯣꯡꯒꯥꯜꯗ ꯒꯥꯔꯤ ꯊꯧꯖꯤꯜꯂꯛꯏꯕꯗꯨ ꯎꯔꯕꯗ ꯃꯄꯤꯗꯨ ꯇꯩꯊꯣꯛꯇꯨꯅ ꯌꯦꯡꯂꯛꯏ꯫ ꯁꯨꯃꯥꯡꯗ ꯒꯥꯔꯤ ꯈꯥꯝꯖ ꯂꯩꯁꯥ ꯀꯨꯝꯂꯛꯄꯗꯨ ꯎꯔꯕꯗ ꯃꯦꯝꯊꯣꯏ ꯃꯄꯤ ꯁꯤꯟꯊꯔꯛꯏ꯫ ꯆꯅꯨꯁꯨ ꯃꯦꯝꯊꯣꯏ ꯎꯔꯕꯗ ꯅꯨꯡꯉꯥꯏꯇꯅ, "ꯃꯃꯥ, ꯑꯩ ꯅꯪꯒꯤ ꯅꯇꯧꯁꯦ ꯌꯦꯡꯕ ꯉꯝꯗ꯭ꯔꯦ꯫" ꯃꯦꯝꯆꯥꯅ, "ꯆꯅꯨꯋꯥ!" ꯈꯥꯡꯕ ꯉꯝꯗ ꯍꯤꯒꯤ ꯀꯞꯂꯛꯏ꯫ "ꯆꯅꯨꯋꯥ, ꯀꯔꯤꯅꯣ ꯅꯈꯣꯏꯅ ꯇꯧꯔꯤꯕꯁꯤꯕꯣ? ꯍꯥ? ꯅꯈꯣꯏꯕꯨ ꯑꯩꯈꯣꯏ ꯋꯥꯍꯜꯂꯒ ꯄꯦꯜꯂꯕ꯭ꯔꯣ?" ꯂꯩꯁꯥꯁꯨ ꯈꯨꯝꯐꯝ ꯈꯪꯗ ꯇꯨꯃꯤꯟ ꯂꯦꯞꯂꯤ꯫ "ꯅꯪꯗꯤ ꯒ꯭ꯌꯥꯟ ꯇꯥꯅ ꯌꯨꯝꯗ ꯑꯃꯨꯛ ꯍꯜꯂꯛꯂꯦ꯫ ꯑꯗꯨꯕꯨ ꯅꯪꯒꯤ ꯄꯥꯔꯤꯗꯤ?" "ꯄꯥꯔꯤꯒꯤ ꯃꯇꯧꯁꯦ ꯏꯃꯥ ꯌꯦꯡꯕ ꯉꯝꯗꯔꯦ꯫ ꯄꯥꯔꯤꯕꯨ ꯑꯃꯨꯛꯇ ꯅꯪꯅ ꯒ꯭ꯌꯥꯟ ꯇꯥꯍꯜꯂꯣ꯫" "ꯏꯃꯥ, ꯏꯁꯣꯔ ꯂꯩꯔꯤꯌꯦ꯫ ꯃꯥ ꯒ꯭ꯌꯥꯟ ꯁꯣꯏꯗꯅ ꯇꯥꯔꯛꯀꯅꯤꯌꯦ꯫" ꯁꯣꯝꯗꯅ ꯑꯃꯨꯛ ꯖꯣꯏꯅ, "ꯍꯦꯟꯖꯤꯟꯅꯁꯨ ꯈꯟꯖꯤꯟꯒꯅꯨꯗ꯫ ꯅꯣꯏꯅ ꯍꯛꯆꯥꯡ ꯁꯣꯟꯊꯈ꯭ꯔꯕꯗꯤ ꯄꯥꯔꯤꯗꯤ ꯀꯅꯥꯅ ꯌꯦꯡꯁꯤꯟꯕꯤꯒꯅꯤ? ꯏꯁꯣꯔꯕꯨ ꯊꯥꯖꯕ ꯊꯝꯃꯨ꯫ ꯑꯩꯈꯣꯏꯁꯨ ꯑꯁꯥ ꯄꯨꯝꯕ ꯀꯥꯏꯔꯨꯔꯦ꯫ ꯑꯗꯨꯕꯨ ꯉꯁꯤꯗꯤ ꯆꯅꯨꯁꯨ ꯇꯦꯛꯇ ꯀꯥꯏꯗ ꯑꯩꯈꯣꯏꯒꯤ ꯏꯔꯛꯇ ꯇꯤꯜꯂꯤꯕꯁꯤꯅꯤ꯫" "ꯇꯥꯗ, ꯑꯩ ꯏꯁꯣꯔꯕꯨꯗꯤ ꯃꯄꯣꯛꯁꯤꯃꯒꯤ ꯊꯥꯖꯕ ꯉꯝꯂꯣꯏ꯫ ꯑꯃꯨꯛ ꯍꯟꯅ ꯃꯈꯣꯏꯕꯨꯁꯨ ꯂꯥꯠꯂꯔꯣꯏ꯫ ꯉꯁꯤꯐꯥꯎ ꯂꯥꯟꯖꯗꯕ, ꯙꯔꯃ ꯀꯥꯏꯖꯗꯕ ꯏꯆꯥꯁꯤꯕꯨ ꯑꯁꯤ ꯌꯧꯅ ꯋꯥꯍꯜꯂꯒ ꯑꯩꯅ ꯃꯈꯣꯏꯕꯨ ꯊꯥꯖꯈꯤꯒꯗ꯭ꯔꯣ?" ꯅꯤꯡꯁꯤꯡꯂꯛꯈꯤꯕꯅꯤ ꯃꯦꯝꯆꯥꯅ꯫ ꯂꯩꯁꯥꯅ ꯑꯃꯨꯛ, "ꯃꯃꯥ, ꯏꯌꯥꯏ ꯀꯩꯁꯨ ꯇꯧꯔꯣꯏꯌꯦ꯫ ꯅꯆꯥꯗ ꯊꯥꯖꯕꯤꯌꯨ꯫ ꯏꯌꯥꯏꯗ ꯑꯋꯥꯕ ꯀꯩꯁꯨ ꯅꯪꯍꯜꯂꯣꯏꯌꯦ꯫" ꯇꯟꯖꯥꯗꯨꯗ ꯈꯪꯍꯧꯗꯦ ꯏꯃꯨꯡꯗꯒꯤ ꯀꯔꯤꯒꯨꯝꯕ ꯄꯣꯠꯁꯛ ꯑꯃ ꯇꯥꯕꯒꯤ ꯈꯣꯟꯖꯦꯜꯅ ꯃꯄꯥꯟꯗ ꯅꯤꯟꯖꯩ꯫ "ꯆꯅꯨ!" ꯈꯣꯟꯖꯦꯜ ꯍꯧꯅ ꯀꯧꯔꯛꯄꯅꯤ꯫ ꯆꯅꯨ ꯈꯣꯟꯖꯦꯜ ꯅꯤꯛꯅ, "ꯏꯌꯥꯏ!" ꯂꯩꯁꯥꯁꯨ ꯈꯣꯟꯖꯦꯜꯗꯨ ꯇꯥꯔꯕꯗ ꯄꯥꯈꯠꯅ ꯆꯦꯟꯁꯤꯟꯈꯤ꯫ ꯃꯦꯝꯊꯣꯏꯁꯨ ꯆꯪꯕ ꯉꯝꯗ ꯃꯄꯤ ꯇꯃꯛ ꯁꯤꯟꯊꯗꯨꯅ ꯂꯩꯍꯧꯏ꯫ ꯄꯥꯔꯤꯒꯤ ꯀꯥꯒꯤ ꯊꯣꯡꯗꯨ ꯊꯤꯜꯂꯛꯇꯨꯅ, "ꯊꯣꯡꯁꯦ ꯍꯥꯡꯉꯣ! ꯊꯣꯡꯁꯦ ꯍꯥꯡꯉꯣ!" ꯂꯩꯁꯥꯁꯨ ꯈꯣꯟꯖꯦꯜ ꯇꯝꯅ ꯆꯦꯟꯁꯤꯜꯂꯛꯏ꯫ ꯄꯥꯔꯤ ꯋꯥꯔꯕ ꯈꯣꯟꯖꯦꯜꯗ, "ꯊꯣꯡꯁꯦ ꯍꯥꯡꯉꯣ! ꯊꯣꯡꯁꯦ ꯍꯥꯡꯉꯣ!" ꯍꯥꯡꯗꯣꯛꯀꯦ ꯍꯥꯏꯅ ꯇꯧꯔꯨꯕꯅꯤ꯫ ꯃꯇꯝꯗꯨꯗ ꯁꯣꯗꯨ ꯂꯣꯟꯗꯨꯅ ꯂꯩꯔꯝꯃꯕꯗ ꯑꯃꯨꯛ ꯃꯦꯝꯊꯣꯏ ꯇꯝꯅ ꯆꯦꯟꯁꯤꯜꯂꯛꯑꯒ ꯂꯩꯁꯥꯅ, "ꯏꯃꯥ, ꯀꯥꯒꯤ ꯁꯣꯁꯦ ꯑꯝꯇ ꯄꯤꯌꯨ꯫" ꯃꯦꯝꯊꯣꯏꯅ, "ꯑꯩꯒꯤ ꯏꯆꯥꯗꯣ ꯁꯣ ꯂꯣꯟꯅꯤꯡꯕ ꯅꯠꯇꯦ, ꯑꯗꯨꯕꯨ ꯏꯃꯥꯒꯤ ꯄꯥꯝꯕꯩ ꯂꯩꯇ꯭ꯔꯦ꯫ ꯑꯩ ꯃꯥꯕꯨ ꯁꯦꯟꯅꯕ ꯉꯝꯗ꯭ꯔꯦ꯫ ꯃꯃꯥ, ꯁꯦ, ꯑꯃꯨꯛꯇ ꯄꯤꯕꯤꯌꯨ꯫ ꯃꯥꯕꯨ ꯀꯩꯁꯨ ꯇꯧꯍꯜꯂꯣꯏꯌꯦ꯫" ꯅꯝꯗꯅ ꯁꯣꯗꯨ ꯂꯧꯖꯗꯨꯅ ꯊꯣꯡꯗꯣ ꯍꯥꯡꯂꯨꯏ꯫ ꯅꯝꯗꯅ ꯁꯣꯗꯨ ꯂꯧꯖꯔꯒ ꯊꯣꯡꯗꯣ ꯍꯥꯡꯂꯨꯏ꯫ "ꯏꯌꯥꯏ!" ꯀꯥꯗꯣ ꯃꯩꯐꯨꯛ ꯊꯥꯟꯗ ꯄꯨꯝꯃꯝ ꯃꯝꯗꯨꯅ ꯂꯩꯔꯝꯃꯤ꯫ "ꯏꯌꯥꯏ! ꯏꯌꯥꯏ!" ꯃꯩ ꯊꯥꯟꯐꯝ ꯊꯤꯔꯤ꯫ ꯆꯅꯨꯗꯣ ꯈꯣꯟꯖꯦꯜ ꯂꯤꯛꯅ, "ꯂꯩꯁꯥ, ꯏꯌꯥꯏ ꯈꯨꯌꯥ ꯀꯥꯆꯤꯟꯗ ꯂꯩ꯫" ꯂꯩꯁꯥ ꯐꯣꯟꯒꯤ ꯇꯣꯔꯆꯇꯨ ꯊꯥꯟꯗꯨꯅ ꯈꯨꯌꯥ ꯇꯝꯅ ꯂꯥꯛꯏ꯫ ꯑꯗꯨꯕꯨ ꯐꯤꯕꯝ ꯀꯥꯏꯔꯕ ꯄꯥꯔꯤ, ꯃꯁꯝ ꯃꯅꯥ ꯄꯨꯡꯐꯥ ꯐꯥ, ꯐꯤꯔꯣꯜ ꯖꯨꯒꯣꯠ ꯆꯥꯗ ꯃꯁꯥꯗꯨ ꯀꯤꯅ ꯇꯥꯁꯤꯜꯂꯒ ꯂꯩꯔꯝꯃꯤ꯫ ꯂꯩꯁꯥꯅ ꯇꯣꯔꯆꯇꯨ ꯊꯥꯟꯖꯤꯟꯕꯗ ꯃꯉꯥꯜꯗꯨꯅ ꯃꯁꯥꯗꯣ ꯊꯛꯀꯠꯆ ꯃꯃꯥꯏꯗ ꯈꯨꯝꯖꯤꯟꯗꯨꯅ ꯂꯥꯎꯔꯛꯏ, "ꯉꯝꯃꯣꯏꯌꯦ, ꯉꯝꯃꯣꯏꯌꯦ, ꯑꯩ ꯌꯦꯡꯕ ꯉꯝꯃꯣꯏꯌꯦ!" ꯁꯥꯎꯅ ꯃꯈꯨꯠꯇꯨꯅ ꯀꯥꯡꯊꯣꯜꯗꯨꯗ ꯊꯤꯟꯖꯤꯟꯖꯩ꯫ "ꯑꯩ ꯌꯦꯡꯕ ꯉꯝꯃꯣꯏ ꯍꯥꯏꯕꯅꯦ! ꯃꯨꯊꯠꯂꯣ, ꯃꯨꯊꯠꯂꯣ!" ꯂꯩꯁꯥꯁꯨ ꯇꯧꯔꯤꯕ ꯃꯇꯧꯗꯨꯗ ꯄꯥꯈꯠꯅ ꯃꯨꯊꯠꯂꯤ꯫ ꯆꯅꯨꯅ, "ꯂꯩꯁꯥ, ꯌꯦꯡꯉꯨ, ꯏꯌꯥꯏꯒꯤ ꯑꯣꯏꯔꯤꯕ ꯐꯤꯕꯝꯁꯤ꯫ ꯀꯔꯤꯒꯤꯅꯣ ꯃꯥꯅ ꯃꯉꯥꯜꯕꯨ ꯑꯁꯨꯛ ꯌꯥꯝ ꯀꯤꯔꯤꯕꯁꯤꯕꯣ?" "ꯆꯅꯨ, ꯀꯥꯒꯤ ꯃꯩꯗꯣ ꯑꯝꯇ ꯊꯥꯜꯂꯣ꯫" ꯆꯅꯨꯁꯨ ꯃꯩꯗꯣ ꯊꯥꯟꯖꯔꯤ꯫ ꯄꯥꯔꯤ ꯃꯉꯥꯜꯗꯨꯗ ꯃꯃꯥꯏꯗꯨ ꯂꯨꯛꯊꯖꯩ꯫ "ꯉꯝꯃꯣꯏ, ꯉꯝꯃꯣꯏꯌꯦ, ꯑꯩꯗꯤ ꯉꯝꯃꯣꯏꯌꯦ, ꯑꯩ ꯌꯦꯡꯕ ꯉꯝꯃꯣꯏ ꯍꯥꯏꯕꯅꯦ꯫ ꯃꯨꯊꯠꯂꯣ, ꯃꯩ ꯃꯨꯊꯠꯂꯣ, ꯃꯩ ꯃꯨꯊꯠꯂꯣ!" ꯂꯩꯁꯥ ꯅꯨꯡꯁꯤꯔꯕ ꯈꯣꯟꯖꯦꯜꯅ ꯀꯧꯖꯩ꯫ "ꯏꯌꯥꯏ, ꯑꯩ ꯆꯅꯨꯅꯦ, ꯅꯪꯒꯤ ꯆꯅꯨꯅꯦ꯫" ꯂꯩꯁꯥꯒꯤ ꯋꯥꯍꯩꯗꯨꯅ ꯄꯥꯔꯤ ꯃꯃꯥꯏꯗꯣ ꯅꯣꯟꯈꯠꯇꯨꯅ ꯃꯃꯤꯠꯇꯣ ꯇꯞꯅ ꯄꯥꯡꯂꯛꯏ꯫ ꯃꯥꯡꯗ ꯂꯩꯁꯥ ꯐꯝꯗꯨꯅ ꯂꯩꯔꯝꯕꯗꯨ ꯎꯕꯗ ꯃꯨꯟꯅ ꯌꯦꯡꯂꯒ, "ꯅꯪ, ꯅꯪ!" ꯄꯥꯔꯤꯒꯤ ꯃꯃꯥꯏ ꯃꯃꯤꯠ ꯃꯁꯥꯗꯣ ꯑꯁꯣꯛꯄꯒꯤ ꯗꯥꯛꯐꯝꯇꯅ ꯊꯟꯕꯗꯨ ꯎꯕꯗ ꯀꯔꯤꯒꯤꯅꯣ ꯈꯪꯖꯗ ꯂꯩꯁꯥ ꯃꯃꯤꯠꯇꯒꯤ ꯃꯄꯤ ꯇꯥꯈꯤꯕ ꯈꯪꯍꯧꯗꯦ꯫ ꯄꯥꯔꯤ ꯃꯨꯟꯅ ꯑꯁꯨꯝ ꯌꯦꯡꯂꯝꯕꯗꯒꯤ ꯈꯣꯟꯖꯦꯜ ꯍꯧꯅ ꯅꯣꯛꯂꯛꯏ꯫ "ꯅꯪꯕꯨ ꯉꯥꯎꯕ꯭ꯔꯣ? ꯑꯩꯗ ꯁꯥꯟꯅꯔꯤꯕ? ꯍꯩ, ꯑꯉꯥꯎꯕꯤ!" "ꯑꯩꯒꯤ ꯆꯅꯨ ꯀꯅꯥꯅꯣ ꯈꯪꯉꯤ꯫ ꯑꯩꯒꯤ ꯆꯅꯨꯗꯤꯀꯣ, ꯁꯤꯗ꯫" ꯃꯈꯨꯠꯅ ꯃꯇꯕꯥꯛꯇꯨꯗ ꯊꯥꯖꯤꯟꯖꯩ꯫ "ꯑꯁꯤꯗꯒꯤ ꯍꯦꯟꯅ ꯑꯇꯩꯗ ꯂꯩꯇꯦ꯫" "ꯏꯌꯥꯏ, ꯑꯩꯕꯨꯁꯨ ꯌꯥꯎꯅ ꯀꯥꯎꯔꯕ꯭ꯔꯣ? ꯑꯩ ꯆꯅꯨꯅ ꯌꯦꯡꯉꯣ, ꯑꯩ ꯅꯪꯒꯤ ꯆꯅꯨꯗꯨꯅꯤ꯫" ꯄꯥꯔꯤ ꯑꯃꯨꯛ ꯃꯨꯟꯅ ꯌꯦꯡꯂꯛꯏ꯫ "ꯑꯁꯦꯡꯕꯒꯤ ꯅꯪꯕꯨ ꯑꯩꯒꯤ ꯆꯅꯨꯔꯣ?" ꯇꯟꯖꯥꯗꯨꯗ ꯂꯩꯁꯥꯒꯤ ꯐꯣꯟꯗ ꯊꯧꯕꯒꯤ ꯀꯣꯜ ꯂꯥꯛꯏ꯫ ꯄꯥꯔꯤꯗꯤ ꯂꯩꯁꯥꯒꯤ ꯃꯈꯨꯠꯇ ꯄꯥꯏꯔꯤꯕ ꯐꯣꯟꯗꯨ ꯌꯦꯡꯂꯝꯂꯒ ꯁꯥꯎꯅ ꯇꯥꯞ ꯃꯨꯜꯂꯒ ꯋꯥꯜꯗꯨ ꯇꯝꯅ ꯂꯥꯛꯇꯅ ꯂꯪꯈꯤ꯫ "ꯏꯃꯥꯎ!" ꯂꯩꯁꯥꯁꯨ ꯄꯥꯈꯠꯅ ꯇꯨꯡ ꯈꯪꯍꯟ ꯍꯟꯅ ꯐꯝꯊꯩ꯫ ꯃꯆꯣꯏ ꯃꯆꯣꯏ ꯇꯥꯗꯨꯅ ꯂꯩꯔꯤꯕ ꯐꯣꯟꯗꯣ ꯑꯃꯨꯛ ꯆꯦꯟꯁꯤꯟꯗꯨꯅ ꯃꯌꯥꯅ ꯆꯤꯛ ꯆꯤꯛꯇꯅ ꯁꯤꯡꯀꯨꯞ ꯇꯥꯅ ꯊꯨꯒꯥꯏ꯫ ꯑꯉꯛꯄꯅꯤ ꯄꯥꯔꯤꯅ ꯇꯧꯔꯤꯕ ꯃꯇꯧꯗꯣ꯫ ꯁꯤꯡꯀꯨꯞ ꯁꯥꯅ ꯇꯥꯔꯕ ꯐꯣꯟꯗꯨꯕꯨ ꯈꯣꯡꯄꯥꯛꯅ ꯑꯃꯨꯛ ꯆꯣꯡꯁꯤꯟ ꯆꯣꯡꯁꯤꯟꯗꯅ ꯅꯦꯠꯂꯤ꯫ "ꯏꯌꯥꯏ, ꯀꯩꯅꯣ ꯇꯧꯔꯤꯗꯨꯕꯣ? ꯅꯪꯒꯤ ꯅꯇꯧꯁꯦ ꯀꯌꯥꯝ ꯀꯨꯏꯅ ꯌꯦꯡꯈꯣ ꯍꯥꯏꯕꯅꯣ? ꯑꯩ ꯌꯦꯡꯕ ꯋꯥꯔꯦ ꯏꯌꯥꯏ, ꯅꯪꯕꯨ ꯒ꯭ꯌꯥꯟ ꯑꯃꯨꯛꯇꯗꯤ ꯇꯥꯕꯤꯔꯣ ꯀꯕ꯫" ꯈꯣꯟꯖꯦꯜꯗꯨꯅ ꯃꯦꯝꯊꯣꯏ ꯑꯃꯗꯤ ꯖꯣꯏ ꯄꯥꯈꯠꯅ ꯆꯦꯟꯁꯤꯜꯂꯛꯏ꯫ "ꯆꯅꯨ, ꯆꯅꯨ, ꯀꯩꯗꯧꯔꯦ?" "ꯄꯄꯥ, ꯇꯨ꯫" ꯃꯦꯝꯊꯣꯏꯁꯨ ꯌꯦꯡꯂꯨꯕ ꯃꯇꯝꯗꯗꯤ ꯐꯣꯟꯗꯨꯗ ꯇꯧꯔꯝꯂꯤꯕ ꯎꯕꯗ ꯄꯥꯈꯠꯅ, "ꯃꯥꯒꯤ ꯃꯃꯥꯡꯗ ꯐꯣꯟ ꯎꯠꯂꯨꯔꯕ꯭ꯔꯥ?" ꯃꯦꯝꯊꯣꯏꯗꯣ ꯃꯄꯤ ꯁꯤꯟꯊꯅ, "ꯆꯅꯨ, ꯊꯣꯛꯂꯛꯑꯣ ꯂꯥꯛꯑꯣ꯫" "ꯑꯗꯨꯕꯨ ꯃꯃꯥ꯫" ꯃꯦꯝꯊꯣꯏ ꯄꯥꯈꯠꯅ, "ꯃꯄꯥꯟꯗ ꯁꯥꯔꯨꯔꯁꯤ, ꯊꯣꯛꯂꯛꯑꯣ ꯂꯥꯛꯑꯣ꯫" "ꯆꯅꯨ, ꯂꯥꯛꯑꯣ ꯂꯥꯛꯑꯣ, ꯊꯣꯛꯂꯛꯑꯣꯁꯦ꯫" ꯂꯩꯁꯥꯗꯤ ꯄꯥꯔꯤꯗ ꯑꯃꯨꯛ ꯌꯦꯡꯂꯛꯇꯨꯅ, "ꯃꯥ, ꯄꯄꯥ, ꯀꯔꯤꯒꯤꯅꯣ ꯃꯥꯅ ꯑꯁꯨꯛ ꯌꯥꯝ ꯁꯥꯎꯔꯤꯕꯁꯤꯕꯣ?" ꯄꯥꯔꯤ ꯃꯁꯥꯗꯣ ꯑꯁꯥꯎꯕꯅ ꯊꯜꯂꯛꯏ, ꯅꯤꯛꯄ ꯐꯥꯎꯕ ꯌꯥꯎꯔꯛꯏ꯫ "ꯊꯥꯔꯣꯏ, ꯂꯦꯝꯅ ꯑꯝꯇ ꯊꯥꯔꯣꯏ꯫ ꯍꯥꯠꯀꯅꯤ, ꯍꯥꯠꯀꯅꯤ, ꯇꯨꯝꯅꯕ ꯂꯣꯏꯅ ꯍꯥꯠꯀꯅꯤ꯫" ꯑꯀꯣꯏꯕꯗ ꯃꯨꯟꯅ ꯌꯦꯡꯂꯛꯏ꯫ ꯂꯩꯁꯥꯅ ꯂꯦꯞꯇꯨꯅ ꯂꯩꯕꯗꯨ ꯎꯕꯗ ꯁꯥꯎꯅ ꯌꯦꯡꯂꯝꯂꯒ ꯐꯣꯟꯗꯨꯗ ꯃꯃꯥꯏ ꯇꯝꯅ ꯂꯪꯈꯤ꯫ ꯆꯅꯨ ꯄꯥꯈꯠꯅ, "ꯂꯩꯁꯥ!" ꯉꯥꯛꯊꯣꯛꯄ ꯉꯝꯍꯧꯗ ꯂꯥꯏꯕꯛꯇ ꯄꯥꯟꯗꯨꯅ ꯏ ꯊꯣꯛꯂꯛꯏ꯫ "ꯏꯃꯥ!" ꯂꯩꯁꯥꯁꯨ ꯆꯩꯅꯥꯗꯨꯅ ꯃꯈꯨꯠꯇꯨꯗ ꯄꯥꯏꯁꯤꯟꯖꯩ꯫ ꯖꯣꯏ ꯄꯥꯈꯠꯅ ꯆꯦꯟꯁꯤꯜꯂꯛꯏ꯫ "ꯍꯦ, ꯆꯅꯨ, ꯀꯌꯥꯝ ꯁꯣꯛꯀꯦ?" "ꯀꯩꯁꯨ ꯁꯣꯛꯇꯦ, ꯄꯄꯥ꯫ ꯅꯣꯏꯕꯨ ꯃꯄꯥꯟꯗ ꯑꯃꯨꯛꯇ ꯊꯣꯛꯁꯤ ꯂꯥꯛꯑꯣ, ꯀꯩꯗꯧꯕꯒꯦ?" ꯆꯅꯨꯒꯤ ꯃꯈꯨꯠꯇꯣ ꯄꯥꯏꯔꯤ꯫ "ꯄꯄꯥ, ꯑꯗꯨꯕꯨ ꯑꯩꯒꯤ ꯐꯣꯟ꯫" "ꯍꯧꯖꯤꯛꯃꯛ, ꯍꯧꯖꯤꯛꯃꯛꯅꯦ ꯏꯆꯥꯒꯤ ꯐꯣꯟꯗꯣ ꯑꯩ ꯂꯩꯔꯨꯒꯦ ꯂꯥꯛꯑꯣ꯫" ꯄꯥꯔꯤ ꯁꯥꯎꯅ ꯑꯀꯤꯕ ꯁꯛꯐꯝ ꯑꯃꯗ ꯂꯩꯁꯥ ꯇꯝꯅ ꯆꯣꯡꯁꯤꯜꯂꯛꯏ꯫ ꯑꯗꯨꯕꯨ ꯖꯣꯏꯅ ꯏꯟꯊꯣꯛꯈꯤ꯫ "ꯆꯅꯨ, ꯂꯥꯛꯑꯣ!" ꯆꯅꯨꯕꯨ ꯃꯈꯨꯠ ꯄꯥꯏꯗꯨꯅ ꯆꯤꯡꯊꯣꯛꯈꯤ꯫ ꯃꯦꯝꯊꯣꯏꯁꯨ ꯈꯨꯗꯛꯇꯨꯗ ꯃꯩ ꯃꯨꯊꯠꯂꯝꯂꯒ ꯊꯣꯡꯗꯣ ꯂꯣꯟꯁꯤꯜꯂꯝꯃꯤ꯫ ꯖꯣꯏ ꯃꯆꯥꯕꯨ ꯃꯄꯥꯟꯗ ꯄꯨꯟꯊꯣꯔꯛꯑꯒ, "ꯆꯅꯨ, ꯁꯦ, ꯁꯤꯗ ꯐꯝꯃꯨ꯫" ꯂꯩꯁꯥꯅ ꯃꯣꯔꯥꯗꯨꯗ ꯐꯝꯊꯕꯒ ꯄꯥꯔꯤ ꯃꯅꯨꯡꯗ ꯎꯔꯥꯎ ꯊꯔꯥꯎ ꯁꯥꯎꯅ ꯂꯥꯎꯔꯛꯄꯒꯤ ꯈꯣꯟꯖꯦꯜꯗꯣ ꯍꯧꯅ ꯇꯥꯔꯛꯏ꯫ "ꯄꯄꯥ, ꯃꯅꯨꯡꯗ ꯇꯥꯔꯤꯕ ꯈꯣꯟꯖꯦꯜꯁꯦ ꯄꯥꯔꯤꯗꯣ ꯁꯣꯛꯄ ꯌꯥꯎꯔꯝꯕ ꯌꯥꯏ꯫" ꯃꯦꯝꯊꯣꯏꯁꯨ ꯕꯣꯛꯁꯇꯨ ꯄꯨꯔꯛꯇꯨꯅ ꯍꯤꯗꯥꯛ ꯇꯩꯕꯤꯔꯤ꯫ "ꯏꯃꯥ, ꯀꯔꯤꯒꯤꯅꯣ ꯃꯥꯅ ꯑꯁꯨꯛ ꯌꯥꯝ ꯁꯥꯎꯔꯤꯕꯁꯤꯕꯣ? ꯃꯁꯤꯅꯤ ꯑꯩꯅ ꯅꯨꯡꯇꯤꯒꯤ ꯊꯦꯡꯅꯔꯤꯕ ꯑꯋꯥꯕꯁꯦ꯫ ꯆꯅꯨ, ꯏꯃꯥ ꯎꯄꯥꯏ ꯂꯩꯔꯛꯇ꯭ꯔꯦ꯫ ꯏꯃꯥ ꯏꯆꯥꯁꯦ ꯁꯤꯈ꯭ꯔꯁꯤꯔꯥ ꯍꯥꯏꯅꯐꯥꯎ ꯈꯜꯂꯤ꯫ ꯏꯃꯥ, ꯀꯌꯥꯝ ꯀꯨꯏꯅ ꯃꯥꯒꯤ ꯃꯇꯧꯁꯤ ꯌꯦꯡꯗꯨꯅ ꯂꯩꯒꯅꯤ? ꯏꯃꯨꯡꯁꯤꯗ ꯏꯕꯥꯅꯤ ꯈꯛꯇꯅꯤ ꯂꯩꯔꯝꯕ꯫ ꯍꯧꯖꯤꯛꯇꯤ ꯏꯃꯥꯁꯨ ꯈꯥꯡꯕꯗ ꯋꯥꯔꯦ꯫ ꯍꯌꯦꯡꯗꯤ ꯒ꯭ꯌꯥꯟ ꯇꯥꯔꯛꯀꯗ꯭ꯔꯥ ꯍꯥꯏꯕꯒꯤ ꯑꯁꯥꯗ ꯅꯣꯡꯉꯥꯟꯕ ꯉꯥꯏꯅ ꯉꯥꯏꯅ ꯍꯤꯡꯂꯛꯄꯅꯤ꯫ ꯂꯩꯁꯥꯁꯨ ꯃꯦꯝꯊꯣꯏꯒꯤ ꯃꯇꯧ ꯎꯔꯒ ꯃꯄꯤ ꯁꯤꯟꯊꯗꯨꯅ ꯈꯥꯡꯂꯤ꯫ ꯆꯅꯨꯁꯨ ꯀꯞꯀꯅꯨ ꯌꯥꯔꯛꯇ꯭ꯔꯦ꯫ ꯑꯗꯨꯕꯨ ꯆꯅꯨ, ꯏꯃꯥ ꯍꯧꯖꯤꯛꯇꯤ ꯑꯍꯟ ꯑꯣꯏꯁꯜꯂꯦ꯫ ꯏꯃꯥꯒꯤ ꯄꯥꯡꯒꯜ ꯂꯣꯏꯔꯦ꯫ ꯖꯣꯏꯁꯨ ꯅꯨꯡꯉꯥꯏꯇꯅ ꯁꯣꯔ ꯑꯃ ꯁꯥꯡꯅ ꯍꯣꯟꯊꯩ꯫ ꯀꯝꯗꯧꯅꯤ ꯇꯧꯔꯤꯁꯤꯗꯤ? ꯅꯠꯇ꯭ꯔꯒ ꯃꯄꯥꯟ ꯂꯝꯗ ꯑꯣꯏꯅ ꯊꯝꯈ꯭ꯔꯁꯤꯔꯥ? ꯆꯅꯨ ꯅꯨꯡꯉꯥꯏꯇꯅ, "ꯄꯄꯥ, ꯑꯩ ꯃꯗꯨ ꯉꯝꯃꯣꯏ ꯏꯇꯥꯗ꯫ ꯁꯤꯔꯕꯁꯨ ꯏꯃꯥ ꯏꯆꯥ ꯏꯃꯨꯡꯁꯤꯗ ꯁꯤꯒꯅꯤ꯫ ꯑꯥꯗ ꯏꯆꯥꯕꯨ ꯃꯈꯣꯏꯅ ꯀꯔꯤ ꯐꯤꯕꯝꯗ ꯊꯝꯕꯤꯒꯅꯤ? ꯑꯩ ꯁꯣꯔ ꯍꯣꯜꯂꯤ꯫ ꯑꯩꯅ ꯁꯣꯔ ꯂꯦꯞꯂꯝꯗꯥꯏ ꯐꯥꯎꯕ ꯏꯆꯥꯕꯨꯁꯨ ꯑꯩꯅ ꯏꯈꯨꯠꯁꯤꯅ ꯍꯥꯠꯂꯝꯒꯅꯤ꯫ ꯃꯆꯥ ꯍꯥꯠꯄꯒꯤ ꯄꯥꯞ ꯀꯌꯥ ꯀꯌꯥ ꯆꯦꯟꯒꯦ ꯆꯦꯜꯂꯁꯅꯨ꯫ ꯃꯥꯅ ꯂꯩꯍꯧꯒꯗꯕ ꯐꯤꯕꯝꯗꯣ ꯑꯩꯒꯤ ꯊꯋꯥꯏꯁꯤꯅ ꯁꯥꯟꯇꯤ ꯐꯪꯕ ꯉꯝꯂꯔꯣꯏ꯫" ꯃꯦꯝꯊꯣꯏꯒꯤ ꯋꯥꯍꯩꯗꯨꯗ ꯂꯩꯁꯥ ꯅꯨꯡꯉꯥꯏꯇꯅ ꯆꯅꯨꯗ ꯌꯦꯡꯂꯤ꯫ ꯖꯣꯏꯅ, "ꯏꯆꯦ, ꯍꯦꯟꯖꯤꯟꯅꯁꯨ ꯈꯟꯖꯤꯟꯒꯅꯨ꯫ ꯏꯁꯣꯔꯗ ꯊꯥꯖꯕ ꯊꯝꯅ ꯊꯝꯅ ꯉꯥꯏꯔꯁꯤ꯫" ꯃꯆꯥꯗ ꯑꯃꯨꯛ ꯌꯦꯡꯂꯛꯑꯒ, "ꯆꯅꯨ, ꯆꯠꯂꯁꯤꯔꯥ?" "ꯄꯄꯥ꯫" ꯃꯦꯝꯊꯣꯏꯗ ꯌꯦꯡꯂꯛꯂꯒ, "ꯃꯃꯥ, ꯀꯣꯟꯅ ꯑꯃꯨꯛ ꯂꯥꯛꯀꯦ꯫ ꯉꯁꯤꯒꯤꯗꯤ ꯆꯠꯂꯨꯈꯤꯒꯦ꯫" ꯂꯩꯁꯥ ꯏꯃꯨꯡꯗ ꯍꯥꯏꯐꯦꯠ ꯌꯦꯡꯂꯝꯂꯒ ꯊꯣꯛꯂꯛꯏ꯫ ꯖꯣꯏ ꯍꯣꯏ ꯒꯥꯔꯤ ꯊꯧꯗꯣꯛꯈꯤꯕꯒ ꯃꯦꯝꯊꯣꯏꯅ, "ꯆꯅꯨꯗꯤ ꯇꯦꯛꯇ ꯀꯥꯏꯗ ꯃꯃꯥ ꯃꯄꯥꯒꯤ ꯃꯅꯥꯛꯇ ꯂꯩꯔꯤ꯫ ꯑꯗꯨꯕꯨ ꯀꯔꯝꯕ ꯃꯤꯀꯨꯞꯇꯅꯣ ꯃꯃꯥ ꯍꯥꯏꯅ ꯀꯧꯔꯛꯀꯗꯕ?" ꯂꯩꯁꯥ ꯍꯣꯏꯁꯨ ꯃꯌꯨꯝ ꯌꯧꯔꯗꯨꯅ ꯏꯃꯨꯡꯗ ꯆꯪꯂꯛꯏ꯫ ꯃꯥꯡꯂꯦꯟ ꯃꯆꯥꯅꯨꯄꯤꯅ ꯂꯥꯏꯕꯛ ꯁꯣꯛꯇꯨꯅ ꯂꯥꯛꯄꯗꯨ ꯎꯔꯒ ꯄꯥꯈꯠꯅ ꯆꯦꯟꯁꯤꯜꯂꯛꯏ꯫ "ꯆꯅꯨ, ꯂꯥꯏꯕꯛꯁꯤꯗꯤ ꯀꯩꯗꯧꯔꯦ? ꯍꯥ? ꯀꯩꯗꯧꯔꯒꯦ?" "ꯄꯥꯔꯤ꯫" ꯆꯅꯨ ꯀꯤꯅ ꯃꯃꯥꯗ ꯌꯦꯡꯂꯤꯉꯩ ꯂꯩꯁꯥꯅ ꯖꯣꯏꯒꯤ ꯋꯥ ꯃꯔꯛ ꯊꯠꯂꯤ꯫ "ꯃꯃꯥ, ꯏꯌꯥꯏꯒꯤ ꯀꯥꯗꯣ ꯃꯝꯕꯗꯨꯗꯅꯦ ꯀꯥꯡꯊꯣꯜꯗ ꯌꯩꯁꯤꯟꯈꯤꯕꯅꯤ꯫" ꯆꯅꯨ ꯍꯔꯥꯎꯅ ꯂꯩꯁꯥꯗ ꯑꯃꯨꯛ ꯌꯦꯡꯂꯛꯏ꯫ "ꯍꯥ? ꯂꯥꯛꯑꯣ, ꯂꯥꯛꯑꯣ, ꯐꯝꯃꯨ ꯂꯥꯛꯑꯣ, ꯏꯃꯥ ꯌꯦꯡꯒꯦꯁꯦ꯫" ꯑꯇꯩ ꯀꯣꯏꯌꯦꯡ ꯌꯦꯡꯗꯨꯅ, "ꯑꯇꯩꯗꯤ ꯁꯣꯛꯇꯕ꯭ꯔꯣ?" "ꯁꯣꯛꯇꯦ ꯃꯃꯥ, ꯀꯩꯁꯨ ꯇꯧꯗꯤꯌꯦ, ꯄꯥꯈꯠꯀꯅꯨ꯫" "ꯀꯃꯥꯏꯅ ꯄꯥꯈꯠꯂꯣꯏꯗꯣꯔꯤꯕꯅꯣ ꯑꯉꯥꯎꯕꯗꯨꯒꯤ ꯃꯅꯥꯛꯇ ꯆꯠꯂꯒ?" ꯂꯩꯁꯥꯗꯤ ꯆꯅꯨꯗ ꯌꯦꯡꯂꯛꯏ꯫ "ꯃꯃꯥ, ꯑꯉꯥꯎꯕꯗꯣ ꯀꯅꯥꯒꯨꯝꯕꯤ ꯑꯃꯒꯤꯗꯤ ꯊꯋꯥꯏꯅꯤ꯫" ꯆꯅꯨꯁꯨ ꯃꯄꯤ ꯁꯤꯟꯊꯔꯛꯏ꯫ "ꯑꯗꯨꯕꯨ ꯃꯈꯣꯏꯗꯤ ꯃꯀꯣꯛꯇꯣ ꯈꯟꯊꯕꯒꯤ ꯁꯔꯨꯛ ꯃꯆꯦꯠ ꯑꯃꯠꯇ ꯌꯥꯎꯗ꯭ꯔꯕꯅꯤ꯫" "ꯃꯃꯥ, ꯌꯥꯔꯦꯗ ꯅꯪꯕꯣ, ꯑꯉꯥꯡꯁꯤ ꯁꯣꯛꯂꯤꯕꯅꯤ, ꯉꯥꯏꯍꯥꯛꯇ ꯄꯣꯊꯥꯍꯜꯂꯨ꯫" ꯂꯩꯁꯥ ꯀꯥꯗ ꯆꯪꯂꯛꯇꯨꯅ ꯐꯃꯨꯡꯗ ꯍꯦꯛ ꯍꯤꯞꯊꯕꯒ ꯊꯧꯕꯅ ꯐꯣꯟ ꯇꯧꯔꯛꯈꯤꯕꯗꯣ ꯅꯤꯡꯁꯤꯡꯗꯨꯅ ꯐꯨꯒꯠꯀꯆ ꯐꯣꯟꯗꯨꯕꯨ ꯊꯤꯔꯤ꯫ "ꯀꯩꯅꯣ, ꯑꯩꯕꯨ ꯐꯣꯟꯗꯨꯕꯨ ꯀꯗꯥꯏ ꯊꯝꯈ꯭ꯔꯕꯖꯥꯠꯅꯣ?" ꯆꯅꯨꯅ, "ꯅꯪꯒꯤ ꯐꯣꯟꯗꯤ ꯏꯌꯥꯏ ꯃꯅꯥꯛꯇ ꯀꯥꯏꯔꯒ ꯂꯩꯍꯧꯔꯗꯨꯗꯤ꯫" ꯆꯅꯨꯒꯤ ꯋꯥꯍꯩꯗꯣ ꯇꯥꯔꯒ ꯃꯃꯤꯠ ꯎꯏꯁꯤꯟꯗꯨꯅ ꯈꯥꯡꯉꯤ꯫ "ꯄꯄꯥꯗ ꯍꯥꯏꯌꯣ, ꯍꯧꯖꯤꯛꯃꯛ ꯑꯗꯨꯝ ꯂꯩꯕꯤꯅꯤꯌꯦ꯫ ꯅꯪꯒꯤ ꯑꯄꯥꯝꯕ ꯐꯣꯟꯗꯣ ꯄꯄꯥꯗ ꯍꯥꯏꯔꯣ ꯂꯥꯛꯑꯣ꯫" "ꯅꯪꯒꯤ ꯐꯣꯟꯗꯣ ꯅꯠꯇꯤꯌꯦ ꯑꯩꯅ ꯄꯥꯝꯂꯤꯁꯦ꯫" ꯁꯥꯎꯅ ꯃꯃꯤꯠꯇꯣ ꯄꯥꯡꯂꯛꯇꯨꯅ, "ꯑꯩꯁꯨ ꯑꯩꯒꯤ ꯊꯋꯥꯏ ꯗꯥ ꯊꯧꯅꯦ ꯀꯣꯜ ꯇꯧꯔꯛꯈꯤꯕꯗꯣ꯫" ꯁꯥꯎꯅ ꯇꯧꯐꯝ ꯈꯪꯗ ꯂꯩ꯫ "ꯄꯄꯥꯗ ꯍꯧꯖꯤꯛ ꯐꯣꯟꯗꯣ ꯂꯩꯍꯜꯂꯣ, ꯑꯗꯨꯒ ꯄꯥꯎ ꯄꯤꯈꯨꯋꯣ꯫" "ꯅꯠꯇꯦ, ꯅꯠꯇꯦ, ꯃꯐꯝꯁꯤꯗ ꯂꯥꯛꯄꯗꯒꯤ ꯑꯩꯒꯤ ꯋꯥꯈꯜ ꯀꯔꯤꯒꯨꯝꯕ ꯈꯔ ꯑꯣꯜꯂꯦ꯫ ꯗꯥ ꯊꯧꯕꯨ ꯑꯩꯅ ꯀꯥꯎꯊꯣꯛꯂꯤꯕ ꯀꯔꯤꯒꯤꯅꯣ? ꯍꯧꯖꯤꯛ ꯗꯥ ꯊꯧ ꯀꯔꯤ ꯈꯜꯂꯝꯒꯅꯤ?" "ꯂꯩꯁꯥ, ꯍꯣꯔꯦꯟ ꯐꯖꯅ ꯍꯥꯏꯌꯣ꯫ ꯅꯪꯒꯤ ꯊꯧꯕꯅ ꯅꯪꯕꯨ ꯀꯩꯁꯨ ꯋꯥꯔꯧꯔꯣꯏ꯫" ꯂꯩꯁꯥꯗꯣ ꯈꯪꯁꯥꯎ ꯁꯥꯎꯔꯛꯏ꯫ "ꯃꯇꯝ ꯈꯨꯗꯤꯡꯃꯛꯇ ꯅꯁꯥꯒꯤꯗꯅꯤ ꯅꯪꯅ ꯈꯜꯂꯤꯕ꯫" "ꯂꯩꯁꯥ, ꯅꯪꯁꯨ ꯑꯃꯨꯛꯇ ꯈꯜꯂꯨ, ꯗꯥ ꯊꯧꯅ ꯀꯔꯤ ꯈꯜꯂꯝꯒꯅꯤ ꯍꯥꯏꯗꯅ꯫ ꯂꯨꯍꯣꯡꯕꯒꯤ ꯃꯇꯝ ꯉꯥꯏꯅ ꯉꯥꯏꯅ ꯂꯩꯖꯔꯛꯂꯤꯕ ꯑꯩꯒꯤ ꯗꯥ ꯊꯧꯅꯤ꯫ ꯑꯗꯨꯕꯨ ꯄꯨꯝꯅꯃꯛ ꯅꯪꯒ ꯊꯦꯡꯅꯔꯨꯕꯗꯒꯤ ꯑꯁꯥ ꯄꯨꯝꯕ ꯀꯥꯏꯍꯜꯂꯤ꯫ ꯍꯧꯖꯤꯛꯁꯤ ꯌꯨꯝꯁꯤꯗ ꯂꯥꯛꯑꯒ ꯑꯩꯒꯤ ꯄꯨꯝꯕ ꯀꯥꯎꯗꯨꯅ ꯅꯪꯇꯒꯤ ꯋꯥꯔꯤꯗ ꯂꯨꯞꯍꯜꯂꯤꯕ ꯅꯠꯇ꯭ꯔꯣ? ꯑꯩꯕꯨ ꯃꯥꯅ ꯀꯔꯤꯅꯤ ꯈꯜꯂꯝꯒꯅꯤ?" ꯆꯅꯨ ꯀꯔꯤꯁꯨ ꯈꯨꯝꯖꯕ ꯉꯝꯖꯗꯦ꯫ "ꯀꯔꯤꯒꯤꯅꯣ ꯅꯪꯅ ꯑꯩꯒꯤ ꯄꯨꯟꯁꯤꯗ ꯂꯥꯛꯂꯤꯕ? ꯍꯥ? ꯀꯔꯤꯒꯤꯅꯣ? ꯅꯪ ꯂꯥꯛꯇ꯭ꯔꯤꯉꯩꯗ ꯗꯥ ꯊꯧ ꯏꯕꯥꯅꯤ ꯃꯤꯅꯣꯛꯇꯅ ꯌꯣꯝꯗꯨꯅ ꯂꯩꯖꯕꯅꯤ꯫ ꯑꯗꯨꯕꯨ ꯅꯪꯒ ꯊꯦꯡꯅꯔꯨꯕꯗꯒꯤ ꯃꯤꯅꯣꯛ ꯄꯨꯝꯕ ꯃꯥꯡꯈ꯭ꯔꯦ꯫ ꯗꯥ ꯊꯧꯗꯣ ꯑꯩꯇꯒꯤ ꯅꯨꯡꯁꯤꯕ ꯉꯥꯏꯕꯗ ꯃꯥ ꯌꯥꯝ ꯋꯥꯖꯔꯕꯅꯤ꯫ ꯀꯔꯤꯒꯤꯅꯣ ꯅꯪꯅ ꯑꯩꯒꯤ ꯄꯨꯟꯁꯤꯗ ꯂꯥꯛꯂꯤꯕ? ꯀꯔꯤꯒꯤꯅꯣ?" ꯆꯅꯨ ꯃꯈꯥ ꯇꯥꯅ ꯃꯐꯝꯗꯨꯗ ꯂꯩꯕ ꯉꯝꯗ ꯃꯥꯡꯈꯤ꯫ ꯂꯩꯁꯥꯁꯨ ꯃꯄꯤ ꯂꯦꯞꯄ ꯂꯩꯇ ꯇꯥꯔꯛꯏ꯫ "ꯗꯥ ꯊꯧꯗꯣ ꯀꯔꯤ ꯇꯧꯔꯝꯒꯅꯤ? ꯑꯩꯕꯨ ꯂꯥꯟꯅ ꯈꯜꯂꯝꯒꯗ꯭ꯔꯥ? ꯈꯜꯂꯝꯒꯅꯤ ꯁꯣꯏꯗꯅ꯫ ꯀꯔꯤꯒꯤꯅꯣ ꯆꯅꯨꯁꯤꯅ ꯑꯩꯒꯤ ꯄꯨꯟꯁꯤꯗ ꯂꯥꯛꯂꯤꯕ?" The number you're calling is currently switched off. Please try later. ꯊꯧꯕꯨꯁꯨ ꯑꯃꯨꯛ ꯂꯩꯁꯥꯗ ꯀꯣꯜ ꯇꯧꯔꯤ, ꯑꯗꯨꯕꯨ ꯐꯣꯟꯗꯣ ꯑꯣꯐ ꯑꯗꯨꯃꯛ ꯂꯩꯔꯕꯗꯨꯗ ꯅꯨꯡꯉꯥꯏꯇ ꯐꯃꯨꯡ ꯇꯝꯅ ꯑꯃꯨꯛ ꯆꯪꯂꯛꯑꯒ ꯐꯣꯟꯗꯣ ꯂꯥꯛꯇꯅ ꯂꯪꯁꯤꯟꯈꯤ꯫ ꯀꯩꯒꯤꯅꯣ ꯃꯥꯅ ꯑꯩꯕꯨ ꯍꯟꯖꯤꯟ ꯍꯟꯖꯤꯟ ꯑꯁꯨꯛ ꯌꯥꯝ ꯑꯣꯜꯂꯤꯕ? ꯑꯩꯅ ꯅꯨꯡꯁꯤꯔꯦ ꯍꯥꯏꯕꯒꯤ ꯃꯇꯤꯛ ꯑꯩꯕꯨ ꯑꯣꯜꯂꯤꯕ꯭ꯔꯣ? ꯇꯧꯐꯝ ꯈꯪꯗ ꯐꯣꯟꯗꯣ ꯍꯥꯏꯐꯦꯠ ꯌꯦꯡꯂꯝꯂꯒ ꯃꯈ꯭ꯋꯥꯡ ꯃꯦꯠꯇꯨꯅ ꯃꯃꯥꯏꯗꯣ ꯑꯣꯟꯊꯣꯔꯛꯏ꯫ ꯇꯁꯦꯡꯅ ꯏꯐꯝꯗꯒꯤ ꯂꯥꯞꯊꯣꯛꯀꯦ ꯌꯥꯎꯅ ꯂꯥꯞꯊꯣꯛꯈ꯭ꯔꯕ꯭ꯔꯥ? ꯅꯠꯇꯦ, ꯅꯠꯇꯦ, ꯂꯩꯁꯥꯅ ꯏꯐꯝꯗ ꯀꯩꯁꯨ ꯃꯤꯅꯝꯂꯣꯏ꯫ ꯂꯩꯁꯥꯗꯨꯕꯨ ꯑꯃꯨꯛ ꯑꯋꯥꯐꯝꯗ ꯇꯥꯔꯝꯒꯗ꯭ꯔꯥ? ꯃꯥꯅ ꯂꯩꯔꯤꯕ ꯃꯐꯝꯗꯣ ꯃꯥꯕꯨ ꯀꯅꯥꯅꯁꯨ ꯈꯪꯗꯕ ꯃꯐꯝꯅꯤ꯫ ꯑꯗꯨꯁꯨ ꯊꯋꯥꯏꯗꯨꯒ꯫ ꯈꯜꯂꯨ ꯈꯜꯂꯨꯔꯒ ꯄꯥꯈꯠꯄ ꯁꯨꯝ ꯁꯨꯝ ꯄꯣꯛꯂꯛꯏ꯫ ꯂꯩꯁꯥꯗꯨꯕꯨ ꯑꯋꯥꯐꯝꯗ ꯇꯥꯔꯕ ꯖꯥꯠꯂꯣ? ꯉꯥꯏꯍꯥꯛꯀꯤ ꯃꯇꯨꯡꯗ ꯖꯣꯏ ꯃꯆꯥꯒꯤ ꯀꯥꯗ ꯆꯪꯂꯛꯏ꯫ ꯆꯅꯨ꯫ ꯂꯩꯁꯥꯗꯨ ꯐꯨꯛ ꯍꯧꯒꯠꯂꯤ꯫ ꯄꯄꯥ꯫ ꯖꯣꯏ ꯐꯣꯟ ꯕꯣꯛꯁꯇꯣ ꯃꯆꯥꯗ ꯄꯤꯔꯛꯏ꯫ ꯁꯦ, ꯁꯦ, ꯁꯤ ꯄꯥꯝꯕ꯭ꯔꯥ ꯌꯦꯡꯉꯨ꯫ ꯑꯦ, ꯄꯄꯥꯗꯤ ꯀꯔꯝ ꯀꯥꯟꯗ ꯂꯧꯔꯤꯕ? ꯍꯧꯖꯤꯛꯅꯦ, ꯁꯤꯝꯁꯨ ꯄꯄꯥꯒꯤ ꯍꯥꯟꯅꯒꯤꯗꯣ ꯍꯥꯞꯄꯕꯅꯤ꯫ ꯑꯣ, thank you, ꯄꯄꯥ꯫ ꯉꯥꯏꯍꯥꯛ ꯄꯣꯊꯥꯔꯣꯀꯣ, ꯄꯄꯥꯁꯨ ꯊꯕꯛ ꯆꯠꯂꯨꯈꯤꯒꯦ꯫ ꯐꯣꯟꯗꯣ ꯍꯥꯡꯖꯔꯒ ꯊꯧꯕꯒꯤ ꯅꯝꯕꯔꯗꯨꯗ ꯀꯣꯜ ꯇꯧꯁꯤꯜꯂꯤ꯫ ꯊꯧꯕꯁꯨ ꯐꯣꯟ ꯂꯥꯛꯂꯕꯗ ꯍꯔꯥꯎꯅ ꯌꯦꯡꯖꯔꯨꯏ, ꯑꯗꯨꯕꯨ ꯑꯟꯅꯣꯟ ꯅꯝꯕꯔ ꯑꯣꯏꯔꯝꯂꯕꯗ ꯄꯥꯈꯠꯇ ꯃꯃꯥꯏꯗꯨ ꯂꯩꯊꯣꯔꯛꯏ꯫ ꯀꯩꯒꯤꯅꯣ ꯗꯥ ꯊꯧꯅ ꯐꯣꯟ ꯄꯥꯏꯈꯠꯂꯛꯇ꯭ꯔꯤꯁꯤꯕꯣ? ꯑꯃꯨꯛꯀ ꯍꯟꯅ ꯇꯧꯖꯩ, ꯍꯟꯗꯛꯃꯨꯛꯁꯨ ꯄꯥꯏꯔꯛꯇꯦ꯫ ꯗꯥ ꯊꯧ, ꯑꯩꯅꯦ, ꯅꯪ ꯑꯩꯕꯨ ꯋꯥꯔꯧꯔꯕ꯭ꯔꯣ? ꯊꯧꯕꯁꯨ ꯐꯣꯟꯗꯨꯗ ꯐꯠ ꯌꯦꯡꯂꯒ, ꯍꯧꯖꯤꯛꯀꯤꯗꯨꯕꯨ ꯂꯩꯁꯥ ꯑꯣꯏꯔꯝꯒꯗ꯭ꯔꯅꯦ? ꯊꯨꯅꯃꯛ ꯆꯦꯟꯁꯤꯟꯗꯨꯅ ꯀꯣꯜ ꯕꯦꯛ ꯇꯧꯏ꯫ ꯂꯩꯁꯥ ꯍꯔꯥꯎꯅ ꯐꯣꯟꯗꯣ ꯄꯥꯏꯈꯠꯂꯛꯏ꯫ ꯗꯥ ꯊꯧ꯫ ꯂꯩꯁꯥ ꯑꯣꯏꯔꯝꯂꯕꯗ ꯃꯁꯥꯗꯣ ꯃꯤꯅꯣꯛ ꯇꯝꯖꯔꯛꯏ꯫ ꯂꯩꯁꯥ, ꯀꯩꯒꯤꯅꯣ ꯏ ꯄꯥꯎ ꯀꯔꯤꯝꯇ ꯍꯥꯏꯔꯛꯇ꯭ꯔꯤꯕꯗꯨꯕꯣ? ꯑꯩ ꯅꯪꯒꯤ ꯈꯣꯟꯖꯦꯜ ꯇꯥꯗ ꯂꯩꯐꯝ ꯈꯪꯗꯦ, ꯅꯪ ꯈꯪꯂꯤ ꯅꯠꯇ꯭ꯔꯣ? ꯉꯔꯥꯡꯗꯣ ꯑꯁꯤꯒꯤ ꯏꯃꯥꯅ ꯃꯥꯒꯤ ꯑꯋꯥ ꯅꯨꯡꯉꯥꯏ ꯋꯥꯔꯤꯗꯣ ꯂꯤꯅ ꯂꯤꯅ ꯇꯨꯝꯊꯈꯤꯕꯗꯣ ꯑꯩ ꯈꯪꯍꯧꯗ꯭ꯔꯦꯕ꯫ ꯑꯍꯤꯡꯗꯤ ꯊꯦꯡꯂꯦ ꯍꯥꯏꯗꯅ ꯑꯩ ꯇꯧꯔꯛꯇꯕꯅꯤ꯫ ꯑꯗꯨꯒ ꯉꯁꯥꯏꯗꯨꯅ ꯄꯥꯔꯤ ꯃꯅꯥꯛꯇ ꯆꯠꯂꯨꯕꯅꯤ꯫ ꯑꯗꯨꯗ ꯑꯩ ꯐꯣꯟꯗꯣ ꯀꯥꯏꯊꯣꯛꯈ꯭ꯔꯦ꯫ ꯁꯤꯝꯗꯨꯁꯨ ꯑꯥꯗ ꯂꯩꯍꯧꯔꯦꯕ꯫ ꯀꯃꯥꯏꯅ ꯀꯥꯏꯔꯤꯕ? ꯍꯥꯏꯒꯦ ꯈꯟꯅ ꯃꯌꯥꯗꯣ ꯀꯥꯖꯩ, ꯑꯗꯨꯕꯨ ꯍꯥꯏꯕ ꯉꯝꯗ꯭ꯔꯦ꯫ ꯑꯗꯨꯔꯣ? ꯑꯩ ꯈꯨꯠꯇꯒꯤ ꯇꯥꯔꯒ ꯀꯥꯏꯈꯤꯕ꯫ ꯂꯩꯁꯥ, ꯉꯔꯥꯡꯗꯒꯤ ꯅꯁꯛꯁꯨ ꯎꯗꯦ, ꯚꯤꯗꯤꯑꯣ ꯀꯣꯜ ꯑꯣꯟꯊꯣꯔꯛꯀꯦ꯫ ꯇꯧꯔꯛꯑꯣ꯫ ꯂꯩꯁꯥꯅ ꯍꯦꯛ ꯑꯣꯟꯊꯣꯛꯄꯒ ꯎꯔꯦ ꯂꯥꯏꯕꯛꯇ ꯁꯣꯛꯂꯤꯕꯗꯣ꯫ ꯊꯧꯕ ꯄꯥꯈꯠꯅ, ꯂꯥꯏꯕꯛꯇꯨꯗꯤ ꯀꯃꯥꯏ ꯁꯣꯛꯏꯕ? ꯂꯩꯁꯥ ꯂꯥꯏꯕꯛꯇꯣ ꯅꯥꯟꯗꯨꯅ ꯈꯨꯝꯗꯦ꯫ "ꯀꯃꯥꯏꯅ ꯁꯣꯛꯂꯤꯅꯣ ꯍꯥꯏꯌꯨ, ꯑꯩꯕꯨ ꯍꯦꯟꯅ ꯍꯦꯟꯅ ꯄꯥꯈꯠꯍꯜꯂꯅꯨ꯫" "ꯇꯨꯁꯟꯕꯗꯅꯤ꯫" "ꯏꯅꯥꯛꯇꯒꯤ ꯂꯥꯞꯅ ꯂꯩꯔꯕꯁꯨ ꯏꯐꯝꯗ ꯑꯣꯏꯗꯕꯗꯤ ꯉꯥꯡꯂꯛꯀꯅꯨ꯫ ꯅꯪꯒꯤ ꯃꯥꯏꯊꯣꯡꯗ ꯈꯪꯉꯤ, ꯑꯩꯗ ꯑꯣꯏꯗꯕ ꯉꯥꯡꯉꯤ ꯍꯥꯏꯕ꯫ ꯍꯥꯏꯌꯨ, ꯀꯃꯥꯏꯅ ꯁꯣꯛꯏꯅꯣ?" ꯄꯥꯔꯤꯅ ꯐꯣꯟ ꯊꯨꯒꯥꯏꯈꯤꯕ ꯑꯃꯗꯤ ꯐꯣꯟ ꯂꯪꯈꯤꯕꯗꯨ ꯍꯥꯏꯖꯔꯤ꯫ ꯊꯧꯕ ꯁꯥꯎꯅ ꯃꯈꯨꯠꯇꯨ ꯇꯥꯁꯤꯟꯗꯨꯅ ꯈꯥꯡꯉꯤ꯫ ꯊꯧꯕꯒꯤ ꯃꯥꯏꯊꯣꯡꯗ ꯈꯪꯂꯦ ꯁꯥꯎꯔꯦ ꯍꯥꯏꯕꯗꯣ꯫ "ꯑꯁ, ꯗꯥ ꯊꯧ, ꯃꯥꯅꯕꯨ ꯀꯃꯥꯏꯅ ꯈꯪꯗꯣꯏꯅꯣ? ꯃꯗꯨꯗꯗꯤ ꯑꯩꯒꯤ ꯏꯔꯥꯜꯅꯤ꯫" "ꯃꯥꯒꯤ ꯃꯇꯦꯡ ꯄꯥꯡꯒꯦ ꯈꯟꯅ ꯆꯪꯂꯤꯕ ꯅꯪꯒꯤ ꯀꯔꯤ ꯅꯔꯥꯜ?" "ꯃꯈꯣꯏꯗꯤ ꯃꯤꯃꯥꯟꯅꯗ꯭ꯔꯕꯅꯤ꯫ ꯑꯩꯈꯣꯏꯒ ꯃꯣꯏꯒ ꯀꯃꯥꯏꯅ ꯃꯥꯟꯅꯅꯤ? ꯀꯔꯤꯕꯨꯅꯣ ꯃꯥꯅ ꯈꯪꯂꯝꯒꯗꯕ? ꯃꯥꯒꯤ ꯑꯄꯥꯝ ꯑꯄꯥꯝꯗ ꯀꯔꯤꯁꯨ ꯍꯪꯗ ꯆꯪꯂꯨꯕꯅꯤ꯫ ꯍꯧꯖꯤꯛꯇꯤ ꯑꯩ ꯀꯩꯁꯨ ꯇꯧꯗ꯭ꯔꯁꯤꯗꯤ꯫" "ꯑꯗꯨꯕꯨ ꯃꯗꯨꯗꯒꯤ ꯍꯦꯟꯅ ꯁꯣꯛꯂꯝꯂꯕꯗꯤ ꯀꯝꯗꯧꯕ?" "ꯑꯗꯨꯕꯨ ꯁꯣꯛꯇ꯭ꯔꯦꯗꯅ, ꯈꯖꯤꯛꯇꯪ ꯈꯦꯠꯈꯤꯕꯅꯦꯕ꯫ ꯃꯈꯣꯏ ꯃꯃꯥꯅꯗꯤ ꯀꯟꯅ ꯍꯥꯏꯖꯕꯅꯦꯕ꯫ ꯑꯩꯅ ꯇꯥꯔꯨꯗꯕꯅꯤ꯫ ꯑꯩꯅ ꯂꯥꯟꯕꯅꯦꯕ꯫" "ꯅꯪꯅ ꯑꯗꯨꯃꯥꯏꯅ ꯇꯧꯗꯨꯅ ꯂꯩꯔꯗꯤ ꯑꯩ ꯁꯤꯗ ꯀꯔꯝꯅ ꯂꯩꯌꯨ ꯍꯥꯏꯕꯅꯣ?" "ꯃꯇꯨꯡꯗꯗꯤ ꯀꯩꯁꯨ ꯁꯣꯛꯍꯜꯂꯔꯣꯏꯌꯦ꯫ ꯏꯁꯥꯅ ꯆꯦꯛꯁꯤꯟꯅ ꯂꯩꯔꯒꯦꯕ꯫ ꯁꯦ, ꯁꯦꯕ, ꯄ꯭ꯔꯣꯃꯤꯁ꯫" "ꯁꯦꯡꯗꯤ ꯁꯦꯡꯂꯦꯀꯣ?" "ꯍꯣꯏꯕ꯫" "ꯗꯥ ꯊꯧ, ꯑꯩꯁꯨ ꯅꯪ ꯌꯥꯝ ꯎꯅꯤꯡꯉꯤ꯫" "ꯍꯧꯖꯤꯛ ꯎꯔꯤꯁꯤꯗꯤ꯫" "ꯍꯧꯖꯤꯛ ꯅꯠꯇꯦ, ꯑꯁꯦꯡꯕꯒꯤ ꯆꯦꯠꯅ ꯀꯣꯟꯁꯤꯟꯅꯤꯡꯉꯤ꯫" "ꯑꯦ, ꯀꯔꯤ ꯏꯔꯥꯡꯅꯣꯗꯨꯅ?" "ꯏꯔꯥꯡꯒꯤ ꯅꯠꯇꯦ, ꯉꯁꯤ ꯄꯥꯔꯤꯒꯤ ꯃꯇꯧꯗꯨ ꯎꯔꯒ ꯗꯥꯕꯨ ꯅꯤꯡꯁꯤꯡꯉꯤ꯫ ꯄꯥꯔꯤꯒꯤ ꯃꯇꯧꯗꯨꯗ ꯗꯥ ꯑꯣꯏꯅ ꯂꯥꯛꯁꯤꯜꯂꯤ꯫ ꯃꯇꯝꯗꯨꯗ ꯑꯩ ꯀꯌꯥꯝ ꯋꯥꯈꯤ꯫ ꯗꯥ, ꯄꯥꯔꯤ ꯑꯃꯗꯤ ꯆꯅꯨꯒꯤ ꯃꯔꯤꯁꯦ ꯑꯩꯈꯣꯏꯗ ꯊꯣꯛꯄ ꯑꯣꯏꯔꯝ, ꯑꯩ ꯍꯤꯡꯕ ꯐꯥꯎ ꯉꯝꯂꯣꯏ꯫ ꯃꯈꯣꯏ ꯑꯅꯤꯁꯦ ꯑꯃꯅ ꯑꯃꯕꯨ ꯀꯌꯥꯝ ꯅꯨꯡꯁꯤꯖꯕ, ꯑꯗꯨꯕꯨ ꯏꯁꯣꯔ ꯃꯥꯅ ꯀꯔꯤꯒꯤꯅꯣ ꯑꯁꯨꯛ ꯊꯤꯅ ꯂꯥꯛꯅꯕꯤꯔꯤꯕꯁꯤꯕꯣ? ꯆꯅꯨꯁꯦ ꯁꯤꯔ ꯐꯥꯎꯕ ꯃꯍꯥꯛꯀꯤ ꯁꯋꯥꯏꯗꯣ ꯁꯥꯟꯇꯤ ꯐꯪꯕ ꯉꯝꯗ꯭ꯔꯦ꯫ ꯄꯥꯔꯤꯅ ꯋꯥꯈꯜ ꯇꯥꯔꯛꯇ꯭ꯔꯤ ꯐꯥꯎꯕ ꯃꯍꯥꯛ ꯁꯥꯟꯇꯤ ꯐꯪꯂꯔꯣꯏ꯫" "ꯇꯥꯖꯔꯛꯀꯅꯤꯗ, ꯀꯩꯁꯨ ꯇꯧꯔꯣꯏ꯫ ꯑꯗꯨꯕꯨ ꯅꯪꯅ ꯍꯥꯏꯔꯤꯗꯨꯒ ꯄꯥꯔꯤꯗꯣ ꯑꯩꯁꯨ ꯆꯤꯡꯅꯩ꯫ ꯃꯥꯒꯤ ꯄꯨꯟꯁꯤꯗ ꯀꯔꯤꯒꯨꯝꯕ ꯈꯔ ꯀꯣꯛꯇ ꯍꯦꯟꯖꯤꯟꯅ ꯈꯟꯖꯤꯟꯕ ꯅꯠꯇ꯭ꯔꯒ ꯃꯊ꯭ꯋꯥꯏ ꯅꯨꯡꯉꯥꯏꯇꯕ ꯊꯧꯗꯣꯛ ꯑꯃꯗꯤ ꯁꯣꯏꯗꯅ ꯊꯣꯛꯂꯝꯒꯗꯕ ꯃꯥꯜꯂꯤ꯫" "ꯑꯩꯁꯨ ꯃꯗꯨꯃꯛꯅꯤ ꯈꯜꯂꯤꯕ꯫ ꯀꯔꯤꯕꯨ ꯊꯣꯛꯈꯤꯕꯅꯣ ꯍꯥꯏꯕꯗꯤ ꯈꯪꯂꯗꯤ ꯁꯣꯏꯗꯅꯗꯤ ꯂꯤꯈꯨꯟ ꯑꯃꯗꯤ ꯐꯪꯉꯛꯀꯅꯤ꯫" "ꯂꯩꯁꯥ, ꯅꯪ ꯅꯨꯄꯤꯅꯤ꯫ ꯌꯨꯝꯗꯒꯤ ꯃꯄꯥꯟ ꯊꯣꯛꯅ ꯊꯕꯛ ꯇꯧꯒꯦ ꯈꯟꯕꯗ ꯑꯩꯕꯨ ꯀꯧꯔꯛꯎ꯫ ꯆꯅꯨꯅ ꯑꯣꯏꯈꯤꯕ ꯐꯤꯕꯝꯗꯣ ꯅꯪꯕꯨ ꯎꯔꯗꯤ ꯆꯅꯨ ꯍꯤꯡꯂꯤ ꯁꯣꯏꯗꯅ ꯈꯪꯅꯔꯛꯀꯅꯤ꯫ ꯑꯗꯨꯅ ꯆꯦꯛꯁꯤꯟꯅ ꯂꯩꯌꯨ꯫" "ꯑꯩ ꯀꯧꯔꯛꯀꯦ꯫" "ꯄꯥꯔꯤꯗꯣ ꯋꯥꯈꯜ ꯇꯥꯗ꯭ꯔꯁꯨ ꯃꯍꯥꯛꯅ ꯌꯥꯝ ꯀꯤꯈꯤꯕ ꯅꯠꯇ꯭ꯔꯒ ꯆꯥꯛꯈꯤꯕ ꯂꯩꯔꯝꯂꯕꯗꯤ ꯉꯥꯎꯔꯁꯨ ꯑꯗꯨꯃꯛ ꯀꯤꯒꯅꯤ꯫ ꯑꯗꯨꯅ ꯆꯦꯛꯁꯤꯟꯅꯗꯤ ꯂꯩꯌꯨꯀꯣ꯫" "ꯍꯣꯏꯕ, ꯇꯣꯛꯂꯁꯤ꯫ ꯏꯕꯥꯅꯤꯒꯤ ꯋꯥꯔꯤ ꯑꯣꯏ ꯇꯧꯁꯦꯕ꯫" ꯂꯩꯁꯥꯁꯨ ꯊꯧꯕ ꯋꯥꯈꯜ ꯌꯥꯡꯅꯕ ꯍꯣꯠꯅꯕꯗ ꯅꯨꯡꯁꯤ ꯅꯨꯡꯁꯤꯕ ꯋꯥꯔꯤ ꯁꯥꯖꯔꯤ꯫ ꯊꯧꯕ ꯋꯥꯖꯔꯝꯕꯁꯤꯡꯗꯣ ꯂꯩꯁꯥꯒꯤ ꯁꯛꯇꯝ ꯎꯔꯒ ꯀꯣꯛꯆꯥ ꯃꯥꯏꯊꯣꯡꯗ ꯃꯣꯟ ꯃꯤꯅꯣꯛ ꯇꯝꯖꯔꯤ꯫ "ꯑꯩꯁꯨ ꯏꯁꯣꯔ ꯃꯥꯒꯤ ꯃꯐꯝꯗ ꯄꯥꯔꯤꯕꯨ ꯋꯥꯈꯜ ꯇꯥꯔꯛꯄ ꯍꯥꯏꯅ ꯅꯤꯔꯤ꯫ ꯃꯥꯅ ꯋꯥꯈꯜ ꯇꯥꯔꯗꯤ ꯑꯩꯒꯤꯁꯨ ꯊꯋꯥꯏ ꯏꯅꯥꯛꯇ ꯂꯥꯛꯑꯅꯤꯗꯅ꯫" "ꯅꯨꯃꯤꯠꯇꯨꯗ ꯍꯣꯡꯂꯗꯧꯅꯤ꯫ ꯑꯩꯁꯨ ꯗꯥꯒꯤ ꯅꯅꯥꯛꯇ ꯂꯩꯅꯤꯡꯏ꯫" "ꯃꯤ ꯃꯌꯨꯝꯗ ꯂꯩꯕꯅꯦ꯫ ꯀꯨꯏꯅ ꯁꯥꯟꯅꯅꯨ, ꯆꯤꯡꯂꯛꯈꯤꯅꯤ꯫ ꯋꯥꯔꯤ ꯁꯥꯟꯅꯕ ꯅꯨꯡꯉꯥꯏꯇ꯭ꯔꯁꯨ ꯃꯦꯁꯦꯖ ꯑꯗꯨꯝ ꯊꯥꯔꯛꯑꯣ꯫" "ꯊꯝꯃꯒꯦꯀꯣ ꯗꯥ ꯊꯧ꯫" ꯐꯣꯟꯗꯣ ꯊꯝꯖꯔꯒ, "ꯑꯣꯟꯊꯣꯛꯅꯁꯨ ꯅꯨꯡꯁꯤꯗꯀꯣ ꯑꯩꯒꯤ ꯗꯥ ꯊꯧꯁꯦ꯫ ꯂꯣꯏꯅꯃꯛ ꯈꯪꯕꯤ ꯍꯥꯏꯕ꯫" ꯄꯥꯔꯤꯗꯣ ꯋꯥꯈꯜ ꯇꯥꯗ꯭ꯔꯁꯨ ꯃꯍꯥꯛꯅ ꯌꯥꯝ ꯀꯤꯈꯤꯕ ꯅꯠꯇ꯭ꯔꯒ ꯆꯥꯛꯈꯤꯕ ꯂꯩꯔꯝꯂꯕꯗꯤ ꯉꯥꯎꯔꯁꯨ ꯑꯗꯨꯃꯛ ꯀꯤꯒꯅꯤ꯫ ꯑꯗꯨꯅ ꯆꯦꯛꯁꯤꯟꯅꯗꯤ ꯂꯩꯌꯨꯀꯣ꯫ ꯊꯧꯕꯒꯤ ꯋꯥꯍꯩꯗꯣ ꯅꯤꯡꯁꯤꯡꯂꯒ, "ꯑꯥꯏ, ꯁꯤꯗꯤ ꯑꯩꯅ ꯉꯁꯥꯏꯈꯣꯏ ꯈꯜꯂꯨꯗ꯭ꯔꯤꯕ ꯀꯔꯤꯒꯤꯅꯣ? ꯃꯥꯅꯦ, ꯆꯨꯝꯃꯦ꯫ ꯀꯔꯤꯕꯨꯅꯣ ꯗꯥ ꯄꯥꯔꯤꯅ ꯀꯤꯔꯤꯕ?" ꯉꯥꯏꯍꯥꯛ ꯑꯁꯨꯝ ꯈꯜꯂꯝꯕꯗꯒꯤ ꯄꯥꯔꯤꯅ ꯐꯣꯟꯗ ꯇꯧꯈꯤꯕ ꯐꯤꯕꯝꯗꯣ ꯅꯤꯡꯁꯤꯡꯂꯒ ꯈꯨꯕꯥꯛꯇꯣ ꯐꯥꯛ ꯈꯨꯏ꯫ "ꯑꯩꯅ ꯉꯁꯥꯏꯈꯣꯏ ꯈꯜꯂꯨꯗ꯭ꯔꯤꯕꯁꯤꯅ ꯀꯩꯒꯤꯅꯣ? ꯗꯥ ꯊꯧ, thank you, thank you, thank you, thank you. ꯑꯩꯒꯤ ꯗꯥ ꯊꯧꯁꯦ ꯂꯥꯏꯅꯤꯀꯣ꯫" ꯐꯃꯨꯡꯗ ꯐꯝꯊꯖꯗꯨꯅ ꯗꯥ ꯄꯥꯔꯤꯅ ꯐꯣꯟ ꯑꯃꯗꯤ ꯃꯉꯥꯜꯕꯨ ꯀꯤꯔꯤꯕ ꯃꯔꯝꯁꯦ ꯀꯔꯤꯒꯨꯝꯕ ꯈꯔꯗꯤ ꯁꯣꯏꯗꯅ ꯇꯧꯔꯝꯒꯅꯤ꯫ ꯄꯥꯔꯤꯒꯤ ꯃꯑꯣꯡ ꯃꯇꯧꯗꯣ ꯅꯤꯡꯁꯤꯡꯖꯔꯒ ꯃꯉꯥꯜꯗꯤ ꯃꯍꯥꯛ ꯌꯦꯡꯂꯤ꯫ ꯃꯁꯤꯗ ꯐꯣꯟꯗ ꯈꯛꯇꯅꯤ ꯃꯥꯅ ꯌꯦꯡꯈꯤꯗ꯭ꯔꯤꯕ꯫ ꯀꯔꯤꯒꯤꯅꯣ ꯐꯣꯟ ꯎꯕ ꯌꯥꯈꯤꯗ꯭ꯔꯤꯕꯁꯤꯅ? ꯑꯗꯨꯒ ꯆꯅꯨ, ꯆꯅꯨ ꯍꯥꯏꯅ ꯁꯣꯜꯂꯒ ꯀꯔꯤꯒꯤꯅꯣ ꯑꯩꯕꯨ ꯎꯕꯗ ꯈꯪꯗ꯭ꯔꯤꯕ? ꯄꯨꯝꯅꯃꯛ ꯃꯍꯥꯛꯀꯤ ꯐꯣꯟꯗꯣ ꯄꯥꯏꯔꯗꯤ ꯈꯪꯒꯅꯤ꯫ ꯑꯗꯨꯕꯨ ꯀꯔꯝꯅ ꯐꯪꯒꯅꯤ? ꯆꯅꯨꯕꯨ ꯅꯤꯡꯁꯤꯡꯂꯛꯇꯨꯅ ꯆꯅꯨꯗꯤ ꯈꯪꯉꯝꯕ ꯌꯥꯏ ꯗꯥ ꯄꯥꯔꯤꯒꯤ ꯐꯣꯟ ꯀꯥꯏꯗ ꯂꯩ ꯍꯥꯏꯕ꯫ ꯀꯥꯏ ꯆꯠꯈ꯭ꯔꯕꯅꯣ ꯃꯗꯨꯏ ꯁꯣꯅꯣꯗꯨꯅ? ꯑꯁꯨꯛ ꯌꯥꯝ ꯆꯤꯔ ꯃꯇꯝꯁꯤꯗ ꯆꯦꯃꯥꯡ ꯆꯦꯃꯥꯡ ꯍꯦꯛ ꯃꯥꯡꯉꯦꯕ꯫ ꯀꯩꯅꯣ ꯈꯪꯗꯦ꯫ ꯉꯥꯏꯍꯥꯛꯀꯤ ꯃꯇꯨꯡꯗ ꯃꯌꯥꯝ ꯆꯥꯛ ꯆꯥꯅꯕ ꯐꯝꯅꯔꯤ꯫ ꯑꯗꯨꯕꯨ ꯆꯅꯨꯕꯨ ꯎꯕ ꯀꯧꯕ ꯂꯩꯔꯛꯇ꯭ꯔꯕꯗ ꯂꯩꯁꯥ ꯅꯨꯡꯉꯥꯏꯇꯕ ꯄꯣꯛꯆꯔꯤ꯫ ꯃꯥꯡꯂꯦꯟꯅ, "ꯀꯩꯗꯧꯔꯦ? ꯅꯁꯥꯒ ꯅꯨꯡꯉꯥꯏꯇꯕ꯭ꯔꯣ?" "ꯃꯃꯥ, ꯀꯩꯁꯨ ꯇꯧꯗꯦꯗ꯫ ꯒꯥꯔꯤ ꯇꯣꯡꯂꯨꯕꯒꯤ ꯀꯣꯛ ꯈꯤꯇꯪ ꯆꯤꯛꯏ꯫" "ꯅꯪꯗꯤꯅꯦ, ꯑꯗꯣ ꯊꯥꯏꯅꯗꯒꯤꯅꯤ꯫ ꯄꯣꯊꯥꯔꯒ ꯐꯅꯤ꯫ ꯆꯠꯂꯣ, ꯆꯠꯂꯣ, ꯆꯥꯛ ꯇꯣꯛꯑꯗꯤ꯫" "ꯌꯥꯅꯤ ꯃꯃꯥ, ꯊꯕꯛ ꯂꯣꯏꯔꯒ ꯇꯨꯝꯂꯒꯦ꯫" ꯌꯥꯔꯦ, ꯌꯥꯔꯦ, ꯃꯃꯥ ꯇꯧꯔꯒꯦ, ꯆꯠꯂꯨ, ꯆꯠꯂꯨ꯫" ꯂꯩꯁꯥ ꯀꯥꯗ ꯆꯪꯂꯛꯇꯨꯅ, "ꯆꯅꯨ, ꯆꯅꯨ!" ꯆꯅꯨꯕꯨ ꯎꯕ ꯀꯧꯕ ꯂꯩꯈꯤꯗ꯭ꯔꯦ꯫ ꯀꯔꯤꯅꯣ, ꯀꯥꯏ ꯂꯩꯔꯤꯖꯥꯠꯅꯣ ꯃꯁꯤꯕꯣ? ꯃꯥꯅ ꯍꯥꯏꯈꯤꯕ ꯃꯌꯥꯝꯗꯣ ꯅꯤꯡꯁꯤꯡꯂꯨꯔꯒ ꯃꯊꯟꯇ ꯅꯨꯡꯉꯥꯏꯇꯕ ꯄꯣꯛꯂꯛꯏ꯫ ꯀꯩꯒꯤꯅꯣ ꯑꯩꯅ ꯀꯩꯁꯨ ꯈꯟꯊꯗꯅ ꯉꯥꯡꯂꯨꯔꯤꯕꯗꯨꯕꯣ? ꯀꯗꯥꯏꯗꯅꯣ ꯃꯥꯅ ꯂꯩꯔꯝꯒꯗꯕ? ꯉꯥꯏꯕ ꯌꯥꯕ ꯉꯥꯏꯖꯩ, ꯀꯧꯔ ꯐꯥꯎ ꯂꯥꯛꯈꯤꯗ꯭ꯔꯦ꯫ ꯃꯇꯝꯗꯤ ꯐꯅ ꯊꯦꯡꯖꯤꯜꯂꯛꯏ, ꯑꯍꯤꯡꯒꯤ ꯃꯇꯝ ꯌꯧꯔꯛꯂꯦ꯫ ꯂꯩꯁꯥ ꯀꯥꯗꯨꯗ ꯂꯩꯕ ꯉꯝꯗ ꯃꯄꯤ ꯁꯤꯟꯊꯔꯛꯏ꯫ "ꯆꯅꯨ, ꯀꯗꯥꯏꯗꯅꯣ ꯅꯪꯅ ꯂꯩꯔꯤꯕꯗꯨꯕꯣ? ꯂꯥꯛꯑꯣ, ꯑꯩ ꯁꯣꯏꯈ꯭ꯔꯦꯕ꯫" ꯀꯧꯖꯔꯁꯨ ꯊꯣꯛꯂꯛꯇ꯭ꯔꯕꯗ ꯑꯍꯤꯡꯅꯤ ꯍꯥꯏꯕ ꯀꯥꯎꯖ ꯃꯄꯥꯟꯗ ꯊꯣꯛꯂꯛꯏ꯫ ꯆꯅꯨꯕꯨ ꯀꯧꯖꯔꯕꯁꯨ ꯊꯣꯛꯂꯛꯇ꯭ꯔꯕꯗ ꯑꯍꯤꯡꯅꯤ ꯍꯥꯏꯕ ꯀꯥꯎꯖ ꯃꯄꯥꯟꯗ ꯊꯣꯛꯂꯛꯏ꯫ "ꯆꯅꯨ! ꯆꯅꯨ!" ꯆꯅꯨꯕꯨ ꯊꯤꯕ ꯌꯥꯕ ꯊꯤꯖꯩ, ꯎꯕ ꯀꯧꯕ ꯂꯩꯇꯦ꯫ ꯂꯩꯁꯥꯁꯨ ꯃꯥꯅ ꯍꯥꯏꯈꯤꯕ ꯋꯥꯍꯩꯗꯣ ꯅꯤꯡꯁꯤꯡꯂꯒ ꯅꯨꯡꯉꯥꯏꯇꯕ ꯄꯣꯛꯆꯩ꯫ "ꯀꯩꯒꯤꯅꯣ ꯑꯩꯒꯤ ꯆꯤꯟꯁꯦ ꯐꯥꯊꯕ ꯁꯨꯛꯌꯥ ꯌꯥꯗ꯭ꯔꯤꯕꯁꯤꯕꯣ? ꯃꯁꯤ ꯆꯤꯟꯁꯤꯗꯅꯦ ꯁꯨꯗꯣꯏꯅꯦ ꯑꯩꯅ ꯁꯣꯏꯗ꯭ꯔꯕꯅꯦꯕ꯫" ꯃꯄꯥꯟꯗ ꯎꯗ꯭ꯔꯕꯗ ꯑꯩꯕꯨ ꯀꯗꯥꯏꯗ ꯊꯤꯔꯨꯗꯣꯏꯅꯣ ꯇꯧꯔꯤꯁꯤꯕꯣ? ꯃꯗꯨꯏ ꯀꯞꯆꯦꯠꯄꯤꯗꯨꯅ ꯃꯔꯣꯜ ꯑꯃ ꯀꯞꯇꯅ ꯂꯩꯔꯝꯗꯣꯏꯅꯦꯕ꯫ ꯁꯥꯎꯗꯅ ꯍꯥꯏꯔꯤꯅꯤ ꯀꯥꯏꯅ ꯀꯔꯤꯝ ꯈꯜꯂꯝꯃꯣꯏꯕ꯫ ꯑꯁꯨꯝ ꯌꯦꯡꯈꯠꯂꯛꯄꯗ ꯃꯊꯛꯇ ꯎꯔꯗꯨꯅ ꯑꯩꯕꯨ ꯃꯊꯛꯇ ꯀꯥꯔꯒ ꯑꯝꯇꯪ ꯌꯦꯡꯂꯝꯁꯤꯔꯅꯦ? ꯃꯝꯂꯤꯕꯗꯨꯗ ꯃꯨꯟꯅ ꯌꯦꯡꯖꯔꯒ ꯑꯩꯕꯨ ꯀꯤꯔꯣꯏꯗ꯭ꯔꯅꯦ? ꯃꯁꯤꯒꯤ ꯅꯨꯄꯤꯁꯦ ꯊꯦꯡꯅꯔꯨꯕꯗꯒꯤ ꯚꯨꯠꯀꯁꯦ ꯐꯥꯒꯤ ꯂꯣꯏ ꯃꯥꯟꯁꯤꯜꯂꯛꯑꯦꯗ꯫ ꯁꯤꯗꯕꯨ ꯑꯩꯅ ꯀꯅꯥꯅꯣꯕ ꯀꯤꯗꯣꯏꯁꯦ? ꯃꯊꯛꯇ ꯀꯥꯔꯛꯏ꯫ ꯆꯅꯨꯗꯣ ꯋꯥꯜꯗ ꯉꯥꯊꯖꯗꯨꯅ, "ꯀꯔꯤꯒꯤ ꯑꯩꯕꯨ ꯍꯥꯠꯇꯣꯛꯄꯤꯔꯤꯅꯣ? ꯑꯩꯁꯨ ꯃꯈꯣꯏꯒꯨꯝ ꯍꯛꯆꯥꯡꯒ ꯂꯣꯏꯅꯗꯨꯅ ꯍꯤꯡꯅꯤꯡꯏ꯫ ꯑꯩꯕꯨ ꯍꯥꯠꯄꯤꯔꯕꯁꯨ ꯊꯋꯥꯏꯁꯤꯅ ꯀꯔꯤꯒꯤ ꯃꯈꯣꯏꯕꯨ ꯎꯍꯜꯂꯤꯕꯅꯣ? ꯎꯍꯟꯕꯤꯒꯅꯨ꯫ ꯑꯩ ꯂꯥꯞꯅ ꯂꯩꯍꯟꯕꯤꯌꯨ꯫ ꯁꯤꯔꯕꯁꯨ ꯑꯩ ꯊꯃꯣꯏ ꯄꯥꯜꯂꯤ꯫ ꯀꯞꯄ, ꯋꯥꯕ, ꯅꯣꯛꯄ ꯑꯩ ꯂꯣꯏꯅ ꯍꯩꯔꯤ꯫ ꯑꯩꯅ ꯑꯣꯏꯔꯤꯕ ꯐꯤꯕꯝꯁꯦ ꯅꯨꯡꯉꯥꯏꯔꯝꯒꯅꯤ ꯈꯟꯕ꯭ꯔꯣ ꯅꯈꯣꯏꯅ? ꯑꯩ ꯀꯅꯥꯕꯨꯁꯨ ꯎꯅꯤꯡꯗ꯭ꯔꯦ, ꯑꯩ ꯀꯅꯥꯕꯨꯁꯨ ꯎꯅꯤꯡꯗ꯭ꯔꯦ꯫ ꯑꯩꯒꯤ ꯃꯐꯝ ꯀꯗꯥꯏꯗꯅꯣ? ꯑꯩꯕꯨ ꯃꯐꯝ ꯀꯗꯥꯏꯗꯅꯣ ꯀꯧꯕꯤꯔꯣ꯫" ꯃꯁꯥꯗꯨ ꯀꯨꯟꯊꯔꯒ ꯑꯃꯨꯛ ꯐꯝꯊꯈ꯭ꯔꯦ꯫ "ꯑꯩꯕꯨ ꯀꯗꯥꯏꯗꯅꯣ ꯊꯝꯕꯤꯔꯣ꯫ ꯀꯅꯥꯁꯨ ꯎꯗꯕ ꯃꯐꯝꯗ ꯑꯩꯕꯨ ꯀꯧꯕꯤꯔꯣ꯫" ꯅꯥꯀꯟꯗꯒꯤ ꯂꯩꯁꯥꯅ ꯃꯈꯨꯠꯇꯨꯅ ꯃꯅꯥ ꯑꯅꯤꯗꯣ ꯄꯥꯏꯖꯔꯒ, "ꯆꯅꯨ, ꯁꯣꯔꯤ, ꯁꯣꯔꯤ, ꯁꯣꯔꯤ ꯃꯤ꯫" ꯆꯅꯨ ꯅꯥꯀꯟꯗ ꯌꯦꯡꯂꯝꯂꯒ ꯑꯃꯨꯛ ꯑꯣꯟꯊꯣꯔꯛꯏ꯫ "ꯁꯦꯕ, ꯁꯣꯔꯤ꯫" ꯆꯅꯨꯒꯤ ꯃꯥꯡꯗ ꯑꯃꯨꯛ ꯂꯦꯞꯄꯛꯇꯨꯅ, "ꯇꯨ ꯇꯨ, ꯑꯩꯅꯦ ꯐꯝꯃꯨ ꯂꯦꯞꯄꯨ ꯇꯧꯒꯦꯕ꯫" ꯐꯝꯃꯨ ꯂꯦꯞꯄꯨ ꯇꯧꯗꯨꯅ, "ꯁꯣꯔꯤ ꯑꯃ, ꯁꯣꯔꯤ ꯑꯅꯤ, ꯁꯣꯔꯤ ꯑꯍꯨꯝ, ꯁꯣꯔꯤ ꯃꯉꯥ, ꯑꯁ, ꯋꯥꯔꯦꯗ, ꯁꯣꯔꯤ 10꯫ ꯌꯥꯔꯦ, ꯂꯦꯞꯄꯣ꯫" ꯆꯅꯨꯁꯨ ꯐꯝꯊꯔꯛꯇꯨꯅ, "ꯑꯁ, ꯀꯂꯥꯞ ꯀꯅꯥꯏꯍꯦ?" ꯆꯅꯨꯁꯨ ꯈꯨꯝꯗꯦ꯫ "ꯆꯅꯨ, ꯑꯩꯗꯤ ꯋꯥꯁꯦ ꯉꯥꯡꯅꯤ ꯉꯥꯡꯉꯣꯏ ꯈꯪꯗꯦ ꯍꯥꯏꯕ꯫ ꯅꯪꯁꯨ ꯈꯪꯂꯤꯕ ꯅꯠꯇ꯭ꯔꯣ? ꯑꯩꯅ ꯍꯥꯏꯈꯤꯕꯗꯣ ꯊꯃꯣꯏꯗꯒꯤ ꯅꯠꯇꯦꯕ, ꯆꯤꯝꯕꯥꯜꯗꯒꯤꯅꯤ꯫ ꯆꯤꯝꯕꯥꯜꯗ ꯀꯔꯤ ꯍꯥꯏꯗꯣꯛꯈꯤ ꯍꯥꯏꯕ ꯑꯩ ꯈꯪꯍꯧꯗ꯭ꯔꯦꯕ꯫" ꯆꯅꯨꯗ ꯅꯨꯡꯁꯤꯅ ꯌꯦꯡꯖꯔꯒ, "ꯑꯩꯅ ꯅꯪꯕꯨ ꯅꯨꯡꯁꯤꯔꯝꯗ꯭ꯔꯕ ꯑꯩꯒꯤ ꯑꯄꯣꯛꯄꯤ ꯏꯃꯥꯗꯒꯤ ꯂꯥꯞꯅ ꯂꯩꯕ ꯉꯝꯒꯗ꯭ꯔꯥ? ꯅꯪꯒꯤ ꯃꯇꯦꯡ ꯊꯃꯣꯏꯁꯤꯅ ꯄꯥꯡꯅꯤꯡꯗ꯭ꯔꯕ ꯑꯩꯒꯤ ꯂꯨꯍꯣꯡꯕ ꯍꯨꯟꯗꯣꯛꯇꯨꯅ ꯅꯪꯒꯤ ꯃꯇꯦꯡ ꯄꯥꯡꯅꯕ ꯃꯐꯝꯁꯤꯗ ꯑꯩ ꯂꯥꯛꯂꯝꯒꯗ꯭ꯔꯣ? ꯑꯗꯨꯁꯨ ꯋꯥꯅ ꯐꯪꯖꯕ ꯑꯩꯒꯤ ꯅꯨꯡꯁꯤꯕꯅꯤ꯫" "ꯂꯩꯁꯥ, ꯅꯪꯒꯤ ꯋꯥꯍꯩꯗꯣ ꯑꯆꯨꯝꯕꯅꯤ꯫ ꯑꯩꯒ ꯊꯦꯡꯅꯔꯝꯗ꯭ꯔꯕ ꯅꯪꯁꯨ ꯅꯪꯒꯤ ꯅꯨꯡꯁꯤꯕꯒ ꯅꯨꯡꯉꯥꯏꯅ ꯑꯅꯧꯕ ꯄꯨꯟꯁꯤ ꯑꯃꯗ ꯍꯤꯡꯃꯤꯟꯅꯔꯝꯂꯅꯤ꯫ ꯑꯗꯨꯕꯨ ꯑꯩꯒ ꯊꯦꯡꯅꯔꯨꯕꯅ ꯅꯪꯁꯨ ꯅꯪꯒꯤ ꯅꯨꯡꯁꯤꯕ ꯃꯥꯒꯤ ꯃꯅꯥꯛꯇ ꯂꯥꯞꯅ ꯂꯩ꯫ ꯅꯪꯒꯤ ꯃꯃꯥꯒꯤ ꯅꯥꯛꯇ ꯂꯩ꯫ ꯑꯩꯒꯤꯗꯤ ꯂꯥꯞꯂꯤꯕꯁꯦ ꯁꯨꯞꯅꯇꯒꯤ ꯃꯇꯝ ꯈꯔ ꯈꯛꯇꯅꯤ꯫ ꯅꯪꯒꯤꯗꯤ ꯄꯨꯟꯁꯤꯒꯤꯅꯤ꯫ ꯃꯁꯤꯗ ꯀꯅꯥꯅ ꯍꯦꯟꯅ ꯋꯥꯒꯦ? ꯑꯗꯨꯕꯨ ꯅꯪꯁꯦ ꯑꯩꯒꯤ ꯀꯅꯥꯅꯣ?" "ꯅꯪꯁꯦ ꯑꯩꯒ ꯀꯔꯤ ꯃꯔꯤꯅꯣ ꯍꯥꯏꯕꯗꯤ ꯑꯩꯁꯨ ꯈꯪꯗꯦ꯫ ꯑꯗꯨꯕꯨ ꯅꯪꯁꯦ ꯑꯩꯒꯤꯗꯤ ꯃꯔꯨ ꯑꯣꯏꯅ ꯈꯜꯂꯦ꯫ ꯅꯪꯕꯨ ꯀꯔꯤꯒꯤꯅꯣ ꯑꯩꯅ ꯅꯨꯡꯁꯤꯔꯤꯕ? ꯃꯃꯥ ꯑꯃꯗꯤ ꯗꯥ ꯊꯧꯕꯕꯨ ꯊꯥꯗꯣꯛꯄ ꯉꯝꯗꯕꯒꯨꯝ ꯅꯪꯁꯨ ꯏꯅꯥꯛꯇꯒꯤ ꯂꯥꯞꯍꯟꯅꯤꯡꯗꯦ꯫" ꯆꯅꯨꯗꯣ ꯃꯄꯤꯔꯥ ꯆꯦꯜꯂꯤ, ꯂꯩꯁꯥꯁꯨ ꯃꯄꯤꯔꯥ ꯆꯦꯟꯖ꯫ "ꯆꯅꯨ, ꯅꯪ ꯏꯌꯥꯏꯒꯤ ꯄꯨꯟꯁꯤ ꯍꯥꯟꯅꯒꯨꯝ ꯍꯤꯡꯂꯛꯑꯒ ꯅꯪꯒꯤ ꯊꯋꯥꯏꯅ ꯁꯥꯟꯇꯤ ꯐꯪꯖꯈꯤꯕꯗꯣ, ꯑꯗꯨꯅꯤ ꯑꯩꯒꯤ ꯃꯥꯏ ꯄꯥꯛꯄꯅꯤ ꯈꯟꯖꯗꯣꯔꯤꯕꯅꯤ꯫ ꯃꯗꯨꯒꯤ ꯃꯇꯨꯡ ꯃꯃꯥ ꯑꯃꯗꯤ ꯕꯕꯥꯗ ꯑꯩ ꯍꯥꯏꯖꯒꯅꯤ꯫" ꯂꯩꯁꯥ ꯃꯄꯤ ꯁꯤꯟꯊꯗꯨꯅ, "ꯑꯩꯅ ꯍꯥꯏꯈꯤꯕꯗꯣ ꯆꯤꯝꯕꯥꯜꯗꯒꯤ ꯉꯥꯏꯍꯥꯛꯀꯤ ꯄꯦꯟꯗꯗꯅ ꯍꯥꯏꯈꯤꯕꯅꯦꯕ꯫ ꯑꯩ ꯁꯣꯏꯈ꯭ꯔꯦ, ꯇꯁꯦꯡꯅ ꯁꯣꯏꯈ꯭ꯔꯦ꯫ ꯁꯣꯔꯤ꯫ ꯂꯩꯁꯥ, ꯑꯩ ꯅꯪꯗ ꯁꯥꯎꯕ ꯀꯩꯁꯨ ꯂꯩꯇꯦ꯫ ꯏꯊꯟꯇ ꯄꯦꯟꯖꯗꯕꯅꯦ꯫ ꯄ꯭ꯔꯣꯃꯤꯁ, ꯑꯩ ꯅꯪꯗ ꯋꯥꯔꯧꯕ, ꯁꯥꯎꯕ, ꯄꯦꯟꯗꯕ, ꯅꯨꯡꯉꯥꯏꯇꯕ ꯀꯩꯁꯨ ꯂꯩꯇꯦꯕ꯫ ꯑꯁꯦꯡꯕ?" "ꯑꯗꯨꯕꯨ ꯏꯌꯥꯏꯒꯤ ꯃꯇꯧꯁꯦ ꯎꯔꯒ ꯑꯩ ꯋꯥꯕ ꯅꯣꯡꯃ ꯅꯣꯡꯃꯒꯤ ꯍꯦꯜꯂꯦ꯫ ꯑꯩ ꯃꯣꯏ ꯀꯅꯥꯝꯇ ꯎꯗꯕ ꯃꯐꯝ ꯑꯃꯗ ꯂꯩꯅꯤꯡꯉꯤ꯫" "ꯏꯁꯣꯔꯅ ꯅꯪꯕꯨ ꯃꯈꯣꯏꯒꯤ ꯃꯔꯛꯇ ꯇꯤꯜꯍꯜꯂꯤꯕꯁꯦ ꯅꯪꯒꯤ ꯊꯧꯒꯥꯜ ꯋꯥꯠꯄꯅꯅꯤ꯫ ꯊꯋꯥꯏ ꯈꯨꯗꯤꯡꯃꯛ ꯅꯪꯒꯨꯝ ꯂꯥꯏꯕꯛ ꯐꯕꯤ ꯑꯣꯏꯔꯝꯃꯤ꯫ ꯏꯁꯣꯔꯅ ꯆꯥꯟꯕꯅ ꯅꯪꯗꯤ ꯐꯪꯍꯜꯂꯤ꯫ ꯅꯪꯁꯨ ꯈꯟꯗꯨꯅ ꯌꯦꯡꯉꯨ, ꯀꯔꯤꯒꯨꯝꯕ ꯅꯪꯒꯤ ꯊꯋꯥꯏꯗꯨꯅ ꯄꯥꯔꯤꯒꯤ ꯃꯇꯧ ꯎꯔꯝꯗ꯭ꯔꯕ ꯀꯔꯝꯅ ꯏꯕꯥꯅꯤ ꯊꯦꯡꯅꯒꯅꯤ? ꯑꯩꯅ ꯄꯥꯔꯤꯒꯤ ꯃꯇꯦꯡ ꯄꯥꯡꯕ ꯍꯥꯏꯕꯁꯦ ꯅꯪꯅ ꯄꯥꯡꯕꯒꯨꯝꯕꯅꯤ꯫ ꯄꯥꯔꯤꯅ ꯃꯄꯣꯛꯁꯤꯃꯛꯀꯤ ꯃꯤꯔꯣꯜ ꯊꯨꯡꯗ ꯂꯩꯈꯤꯕꯗꯣ ꯅꯪ ꯄꯥꯝꯕ꯭ꯔꯣ? ꯃꯗꯨꯏ ꯃꯊꯛ ꯅꯈꯣꯏ ꯃꯃꯥ ꯕꯕꯥ ꯀꯨꯏꯅ ꯄꯨꯟꯁꯤꯕꯁꯨ ꯉꯝꯂꯣꯏ꯫" ꯆꯅꯨꯗ ꯈꯟꯖꯤꯜꯂꯨꯕꯗ ꯀꯤꯔꯛꯏ꯫ "ꯑꯁꯦꯡꯕ, ꯃꯃꯥ ꯄꯄꯥꯁꯨ ꯋꯥꯔꯝꯅꯤꯀꯣ, ꯏꯌꯥꯏꯁꯨ ꯑꯗꯨꯝ ꯂꯩꯔꯝꯅꯤꯀꯣ?" "ꯍꯣꯏ, ꯑꯗꯣ ꯑꯩꯅ ꯅꯪ ꯊꯤꯔꯛꯂꯤꯁꯦ ꯃꯔꯨ ꯑꯣꯏꯕ ꯄꯥꯎ ꯅꯨꯡꯉꯥꯏꯕ ꯑꯃ ꯍꯥꯏꯒꯦ ꯇꯧꯕꯅꯦꯕ꯫" "ꯑꯣ, ꯑꯩ ꯅꯨꯡꯁꯤꯕꯒꯤ ꯊꯤꯔꯛꯄ ꯅꯠꯇꯕ? ꯍꯥꯏꯔꯛꯀꯅꯨ, ꯑꯝꯇ ꯇꯥꯅꯤꯡꯗꯦ꯫" "ꯍꯩ, ꯁꯣꯅꯣ, ꯅꯣꯏ ꯅꯋꯥꯗꯨꯒꯤ ꯄꯥꯎꯅꯤꯅꯦ꯫" "ꯍꯥ? ꯀꯩ ꯄꯥꯎꯅꯣ?" "ꯄꯥꯔꯤꯒꯤ ꯐꯣꯟꯗꯣ ꯀꯥꯏ ꯂꯩ ꯅꯪ ꯈꯪꯕ꯭ꯔꯥ?" "ꯈꯪꯗꯤꯌꯦ꯫ ꯑꯦꯛꯁꯤꯗꯦꯟꯗꯨꯗꯒꯤ ꯏꯌꯥꯏꯒꯤ ꯐꯣꯟ ꯃꯐꯝ ꯈꯪꯈꯤꯗ꯭ꯔꯕꯅꯤ꯫" "ꯗꯥ ꯄꯥꯔꯤꯁꯦ ꯃꯤꯒꯤ ꯈꯨꯠꯁꯤꯟ ꯃꯥꯜꯂꯤ꯫" "ꯍꯥ? ꯀꯔꯤꯕꯨꯅꯣ ꯂꯩꯁꯥ?" "ꯑꯦꯛꯁꯤꯗꯦꯟꯗꯨꯗ ꯑꯇꯩ ꯀꯔꯤꯁꯨ ꯁꯣꯛꯇ꯭ꯔꯒ ꯀꯣꯛꯇ ꯌꯥꯝ ꯊꯤꯅ ꯁꯣꯛꯈꯤꯕꯁꯨ ꯅꯠꯇꯦ꯫ ꯑꯗꯨꯒ ꯗꯥ ꯄꯥꯔꯤꯅ ꯑꯣꯏꯔꯤꯕ ꯐꯤꯕꯝꯁꯦ ꯑꯩ ꯆꯤꯡꯅꯗꯕ ꯉꯝꯗꯦ꯫ ꯑꯗꯨꯁꯨ ꯅꯪꯅ ꯂꯩꯇꯕ ꯅꯨꯃꯤꯠꯇꯨꯗ꯫" ꯆꯅꯨꯗꯣ ꯃꯄꯤꯔꯥ ꯆꯦꯟꯖꯔꯒ, "ꯀꯅꯥ ꯀꯅꯥꯅꯣ ꯃꯈꯣꯏꯁꯤꯡꯗꯨꯕꯣ?" "ꯂꯩꯁꯥ, ꯑꯩ ꯇꯁꯦꯡꯅ ꯑꯝꯇ ꯈꯪꯍꯧꯗ꯭ꯔꯦ꯫" "ꯅꯪ ꯑꯃꯗꯤ ꯗꯥ ꯄꯥꯔꯤ ꯃꯨꯟꯅ ꯈꯪꯕ ꯃꯤꯅꯤ꯫ ꯅꯪꯕꯨꯁꯨ ꯀꯥꯎꯊꯣꯛꯄ, ꯑꯗꯨꯒ ꯃꯄꯥ ꯆꯞ ꯆꯥꯅ ꯅꯪꯕꯨꯁꯨ ꯄꯨꯈꯤꯕ, ꯑꯗꯨꯒ ꯑꯁꯣꯝꯗꯅ ꯗꯥ ꯄꯥꯔꯤꯗꯣ ꯑꯦꯛꯁꯤꯗꯦꯟ ꯊꯣꯛꯄ꯫" ꯂꯩꯁꯥ ꯈꯟꯖꯤꯜꯂꯨꯕꯗ ꯃꯁꯥꯗꯣ ꯄꯥꯈꯠꯄ ꯄꯣꯛꯂꯛꯏ꯫ "ꯗꯥ ꯄꯥꯔꯤꯅ ꯑꯦꯛꯁꯤꯗꯦꯟ ꯊꯣꯛꯇ꯭ꯔꯤꯉꯩ ꯀꯔꯤꯒꯨꯝꯕ ꯇꯝꯊꯤꯔꯕ ꯊꯧꯗꯣꯛ ꯑꯃꯗꯤ ꯊꯣꯛꯂꯦ꯫ ꯃꯗꯨꯃꯛꯅ ꯃꯍꯥꯛꯇꯣ ꯑꯁꯤꯒꯤ ꯐꯤꯕꯝ ꯌꯧꯈꯤꯕꯅꯤ꯫ ꯄꯨꯝꯅꯃꯛꯁꯦ ꯗꯥ ꯄꯥꯔꯤꯒꯤ ꯐꯣꯟ ꯐꯪꯂꯒ ꯈꯪꯒꯗꯕꯅꯤ꯫ ꯅꯠꯇꯦ, ꯅꯪꯕꯨ ꯅꯈꯣꯏ ꯑꯅꯤ ꯈꯪꯕ ꯀꯅꯥꯁꯨ ꯈꯪꯗ꯭ꯔꯕꯣꯕ?" "ꯑꯦ, ꯂꯩꯁꯥ, MUꯗ ꯖꯀꯨ ꯈꯥꯕ ꯍꯥꯏꯗꯅ ꯑꯃꯗꯤ ꯂꯩꯔꯝꯃꯤ꯫ ꯈꯥꯕꯗꯣ ꯑꯩꯗꯁꯨ ꯄꯥꯝꯃꯤ ꯅꯨꯡꯁꯤ ꯍꯥꯏꯔꯝꯃꯤ꯫ ꯑꯇꯩꯗꯤ ꯈꯪꯗꯤꯌꯦ꯫" "ꯑꯗꯣ ꯅꯍꯥꯟ ꯍꯥꯏꯕꯗ ꯅꯄꯥ ꯇꯧꯕ꯭ꯔꯣ?" "ꯅꯪꯗꯤ ꯅꯍꯥꯟꯅ ꯐꯖꯅ ꯍꯥꯏꯕ ꯅꯃꯥ ꯇꯧꯕ꯭ꯔꯣ?" ꯑꯉꯥꯡ ꯃꯆꯥꯒꯨꯝꯅꯤ ꯑꯅꯩꯗ ꯃꯔꯩ ꯇꯧꯅꯔꯤꯕꯗꯣ꯫ ꯅꯣꯡꯉꯥꯜꯂꯕꯗ ꯌꯥꯏꯕꯤ ꯃꯁꯥꯗꯣ ꯂꯩꯇꯥꯐꯝ ꯈꯪꯖꯗꯦ꯫ ꯃꯈꯨꯠꯇꯨꯅ ꯃꯊꯕꯥꯛꯇ ꯄꯥꯏꯖꯩ꯫ "ꯀꯩꯗꯧꯕ ꯌꯥꯎꯔꯒꯦ ꯑꯩꯅ ꯉꯁꯤ ꯃꯤꯍꯨꯟ ꯑꯁꯨꯛ ꯌꯥꯝꯅ ꯆꯣꯡꯂꯤꯕꯁꯤꯕꯣ?" ꯂꯩꯁꯥꯕꯨ ꯅꯤꯡꯁꯤꯡꯂꯛꯇꯨꯅ, "ꯂꯩꯁꯥꯗꯨꯕꯨ ꯑꯋꯥꯐꯝꯗ ꯇꯥꯔꯝꯒꯗ꯭ꯔꯥ?" ꯐꯣꯟꯗꯣ ꯇꯧꯗꯨꯅ ꯌꯦꯡꯉꯤ꯫ ꯀꯥꯏꯈꯤꯕ ꯁꯤꯝꯗꯣ ꯑꯣꯏꯕꯅ ꯐꯣꯟꯗꯣ ꯑꯣꯐ ꯂꯩꯔꯝꯃꯤ꯫ ꯌꯥꯏꯕꯤꯗꯤ ꯃꯁꯥꯗꯣ ꯄꯥꯈꯠꯄꯅ ꯂꯣꯏꯔꯛꯂꯦ꯫ "ꯏꯆꯥꯗꯨꯕꯨ ꯀꯩꯗꯧꯕ ꯌꯥꯎꯔꯒꯦ? ꯀꯔꯤ ꯃꯇꯧꯅꯣ ꯇꯧꯔꯤꯁꯤꯕꯣ?" ꯑꯣꯐ ꯂꯩ ꯈꯪꯅ ꯈꯪꯅ ꯑꯃꯨꯛꯀꯁꯨ ꯇꯧꯁꯤꯜꯂꯤ꯫ ꯀꯔꯤ ꯇꯧꯕ ꯌꯥꯎꯔꯖꯥꯠꯅꯣ ꯃꯁꯤ ꯅꯨꯄꯤꯁꯤꯕꯣ? ꯐꯣꯟꯁꯤꯁꯨ ꯑꯣꯐ ꯂꯩꯌꯦꯕꯁꯦ꯫ ꯅꯠꯇꯦ, ꯅꯠꯇꯦ, ꯃꯗꯨ ꯑꯣꯏꯊꯣꯛꯂꯣꯏ꯫ ꯂꯩꯁꯥ ꯑꯩꯒꯤ ꯏꯆꯥꯅꯤ, ꯑꯩꯇꯒꯤ ꯏꯆꯥ꯫ ꯃꯈꯨꯠꯇꯣ ꯅꯩꯗꯨꯅ ꯈꯥꯡꯖꯩ꯫ ꯑꯩꯕꯨ ꯆꯠꯁꯤꯔ ꯃꯐꯝꯗꯨꯗ? ꯑꯁꯨꯝꯅ ꯂꯩꯕꯅꯗꯤ ꯑꯩꯒꯤ ꯋꯥꯈꯜ ꯐꯥꯊꯔꯛꯄ ꯉꯝꯂꯣꯏ꯫ ꯑꯁꯨꯝꯅ ꯈꯜꯂꯤꯉꯩ ꯑꯟꯅꯣꯟ ꯅꯝꯕꯔ ꯑꯃꯗꯒꯤ ꯀꯣꯜ ꯂꯥꯛꯑꯝꯃꯤ꯫ ꯍꯜꯂꯣ, ꯃꯃꯥ, ꯂꯩꯁꯥ, ꯃꯃꯥ, ꯅꯪ ꯀꯩꯗꯧꯔꯤꯅꯣ? ꯅꯪ ꯅꯁꯥ ꯀꯔꯤꯁꯨ ꯇꯧꯗꯦꯀꯣ? ꯎꯝ, ꯀꯩꯁꯨ ꯇꯧꯗꯦ, ꯃꯃꯥ꯫ ꯑꯁꯦꯡꯕ ꯍꯥꯏꯌꯨ꯫ ꯃꯥ, ꯀꯩꯁꯨ ꯇꯧꯗꯦ ꯍꯥꯏꯕ꯫ ꯅꯪꯒꯤ ꯅꯝꯕꯔꯗꯨꯅ ꯀꯩꯗꯧꯈ꯭ꯔꯕ? ꯑꯗꯨꯒ ꯁꯤꯅ ꯀꯅꯥꯒꯤ? ꯉꯔꯥꯡ ꯇꯥꯍꯧꯔꯦ, ꯊꯤꯕ ꯐꯪꯗ꯭ꯔꯦ꯫ ꯑꯗꯨꯒ ꯑꯁꯤꯅ ꯄꯄꯥꯅ ꯂꯩꯔꯛꯄꯅꯤ꯫ ꯁꯤꯝꯅ ꯄꯄꯥꯒꯤ꯫ ꯌꯥꯏꯕꯤ ꯃꯁꯥꯗꯣ ꯁ꯭ꯋꯥꯏ ꯂꯥꯎꯏ꯫ ꯄꯄꯥ? ꯀꯅꯥꯒꯤ ꯄꯄꯥ? ꯃꯃꯥꯁꯤꯗꯤꯕ, ꯁꯤꯗꯗꯤ ꯑꯩ ꯆꯅꯨ ꯁꯥꯔꯒ ꯂꯩꯔꯤ ꯅꯠꯇ꯭ꯔꯣ? ꯑꯗꯨꯅ ꯆꯅꯨꯒꯤ ꯄꯄꯥꯗꯣ ꯑꯩꯒꯤ ꯄꯄꯥ ꯑꯣꯏꯔꯦꯗꯅ꯫ ꯅꯠꯇꯦ, ꯃꯗꯨ ꯅꯪꯒꯤ ꯅꯄꯥ ꯅꯠꯇꯦ꯫ ꯅꯪꯒꯤ ꯅꯄꯥꯗꯤ ꯁꯤꯈ꯭ꯔꯦ꯫ ꯃꯗꯨ ꯃꯤꯒꯤ ꯃꯄꯥꯅꯤ꯫ ꯃꯃꯥ, ꯀꯩꯗꯧꯔꯒꯦ? ꯈꯪꯉꯦ, ꯑꯩꯒꯤ ꯄꯄꯥ ꯂꯩꯈꯤꯗ꯭ꯔꯦ ꯍꯥꯏꯕ꯫ ꯁꯤꯗꯤ ꯆꯅꯨꯒꯤ ꯄꯄꯥꯅꯦ ꯍꯥꯏꯕ ꯑꯩ ꯈꯪꯉꯦꯕ꯫ ꯃꯈꯣꯏꯁꯨ ꯑꯩꯁꯦ ꯆꯅꯨꯅꯦ ꯍꯥꯏꯅ ꯈꯜꯂꯤꯕꯅꯤ, ꯂꯩꯁꯥꯅꯦ ꯍꯥꯏꯅ ꯈꯟꯗꯤ꯫ ꯌꯥꯏꯕꯤ ꯒ꯭ꯌꯥꯟ ꯇꯥꯔꯛꯂꯕꯗ ꯃꯃꯤꯠ ꯎꯏꯁꯤꯟꯗꯨꯅ ꯈꯥꯡꯉꯤ꯫ ꯃꯃꯥ, ꯀꯔꯤꯕꯨꯅꯣ ꯃꯃꯥꯅ ꯑꯗꯨ ꯋꯥꯈꯜ ꯆꯔꯥꯡꯅꯔꯤꯕꯗꯣ? ꯍꯥꯏꯌꯨ ꯃꯃꯥ, ꯀꯩꯗꯧꯕ ꯌꯥꯎꯔꯒꯦ? ꯀꯔꯤꯒꯤꯅꯣ ꯈꯪꯗꯦ, ꯃꯃꯥꯁꯦ ꯍꯥꯟꯅꯒ ꯋꯥꯈꯜ ꯏꯃꯥꯟ ꯃꯥꯟꯅꯗ꯭ꯔꯦ꯫ ꯌꯦꯡꯂꯨ ꯌꯦꯡꯂꯨ ꯈꯨꯗꯤꯡ ꯋꯥꯈꯜ ꯅꯨꯡꯉꯥꯏꯕ ꯉꯝꯗ꯭ꯔꯦ꯫ ꯃꯃꯥ, ꯃꯗꯨ ꯑꯩꯅ ꯊꯣꯛꯍꯟꯕꯅꯤ꯫ ꯃꯃꯥ ꯃꯊꯟ ꯊꯅꯝꯕꯒꯤ ꯑꯩꯅ ꯊꯣꯛꯍꯟꯕꯅꯤ꯫ ꯍꯥꯟꯅ ꯅꯪꯒ ꯑꯗꯨꯝ ꯂꯩꯔꯝꯂꯒ ꯏꯊꯟ ꯂꯩꯍꯧꯕꯁꯤꯗ ꯀꯔꯤꯝꯇ ꯈꯟꯖꯤꯜꯂꯨ꯫ ꯍꯌꯦꯡ ꯅꯌꯨꯝ ꯄꯥꯟꯈ꯭ꯔꯒ ꯋꯥꯕ ꯀꯣꯛꯅꯕꯅꯤ, ꯂꯥꯏꯅ ꯁꯤꯜꯂꯛꯄꯅꯤ꯫ ꯑꯗꯣ ꯃꯃꯥ, ꯆꯥꯛꯇꯤ ꯆꯥꯡ ꯅꯥꯏꯅ ꯆꯥꯎꯀꯣ꯫ ꯊꯝꯃꯒꯦ ꯃꯃꯥ, ꯑꯩꯁꯨ ꯏꯔꯨꯖꯔꯨꯕꯒꯤ ꯐꯤꯒ ꯑꯝꯇ ꯍꯣꯡꯗ꯭ꯔꯤꯌꯦ꯫ ꯎꯝ, ꯊꯝꯃꯣ, ꯊꯝꯃꯣ꯫ ꯐꯣꯟꯗꯣ ꯊꯝꯕꯒ ꯂꯩꯁꯥ ꯃꯐꯤ ꯍꯣꯡꯂꯤꯉꯩ ꯃꯥꯡꯂꯦ ꯆꯪꯂꯛꯏ꯫ ꯆꯅꯨ, ꯀꯩ ꯍꯥꯏꯒꯦ ꯃꯃꯥ? ꯆꯥ ꯂꯣꯜꯂꯝꯂꯕ꯭ꯔꯣ? ꯂꯣꯜꯂꯝꯃꯕꯅꯤ ꯃꯃꯥ꯫ ꯑꯆꯥꯄꯣꯠ ꯂꯧꯔꯛꯑꯦ, ꯊꯛꯂꯨꯔꯁꯤ ꯂꯥꯛꯑꯣ꯫ ꯐꯤ ꯍꯣꯡꯉꯛꯈꯤꯒꯦ꯫ ꯂꯩꯁꯥ ꯑꯣꯟꯊꯣꯛꯇꯨꯅ ꯃꯐꯤ ꯍꯣꯡꯂꯤꯉꯩ ꯎꯔꯦ ꯈꯨꯕꯣꯝꯗ ꯂꯩꯔꯤꯕ ꯑꯃꯨꯕ ꯆꯥꯗꯣ꯫ ꯃꯥꯡꯂꯦ ꯃꯨꯟꯅ ꯑꯁꯨꯝ ꯌꯦꯡꯂꯝꯕꯗꯒꯤ, ꯆꯅꯨ, ꯀꯩ ꯍꯥꯏꯒꯦ ꯃꯃꯥ? ꯉꯥꯏꯈꯣ, ꯅꯪꯒꯤ ꯈꯨꯕꯣꯝꯗ ꯑꯃꯨꯕ ꯑꯃ ꯂꯩꯔꯤꯗꯣ ꯀꯔꯤꯅꯣ? ꯆꯥꯅꯦ ꯃꯃꯥ꯫ ꯍꯥ? ꯆꯥ? ꯅꯪꯗꯤ ꯆꯥꯁꯨ ꯊꯨꯡꯈꯤꯗꯅ ꯀꯗꯥꯏꯗꯒꯤ ꯆꯥ? ꯂꯩꯁꯥ ꯃꯃꯤꯠ ꯎꯏꯁꯤꯟꯗꯨꯅ ꯈꯥꯡꯉꯤ꯫ ꯂꯥꯛꯑꯣ, ꯂꯥꯛꯑꯣ, ꯁꯤꯗ ꯌꯦꯡꯒꯦ ꯂꯥꯛꯑꯣ꯫ ꯂꯩꯁꯥ ꯐꯅꯦꯛꯇꯨ ꯊꯨꯅꯃꯛ ꯁꯦꯠꯆꯤꯜꯂꯤ꯫ "ꯑꯁ ꯃꯃꯥ, ꯆꯥꯁꯤꯕꯨ ꯊꯣꯛꯅꯤꯡꯕ ꯃꯇꯝꯗ ꯊꯣꯛꯄꯅꯦ꯫ ꯑꯩꯁꯨ ꯈꯪꯍꯧꯗ꯭ꯔꯦ ꯀꯔꯝ ꯀꯥꯟ ꯊꯣꯛꯂꯛꯏꯅꯣ ꯍꯥꯏꯕ꯫ ꯅꯣꯡꯃꯇꯁꯨ ꯌꯦꯡꯂꯨꯗꯦ꯫ ꯑꯗꯣ ꯅꯍꯥꯟꯋꯥꯏ ꯎꯈꯤꯕꯅꯦꯕ꯫ ꯑꯩꯗꯤ ꯃꯃꯥꯍꯣꯏ ꯈꯪꯕ ꯃꯥꯜꯂꯨꯔꯦ꯫" ꯃꯥꯡꯂꯦꯟ ꯃꯁꯥꯗꯣ ꯆꯃꯝꯅꯔꯒ ꯃꯨꯟꯅ ꯈꯟꯖꯩ꯫ "ꯃꯃꯥꯁꯨ ꯃꯃꯥꯡꯗ ꯑꯃꯨꯛꯇ ꯎꯈꯤꯗ꯭ꯔꯤꯗ꯫" "ꯑꯁ ꯌꯥꯔꯦꯍꯦ, ꯁꯤꯒꯤꯕꯨ ꯃꯀꯣꯛ ꯊꯥꯗꯔꯗꯅ꯫ ꯂꯥꯛꯑꯣ, ꯆꯥ ꯊꯛꯎꯔꯁꯦꯕ꯫ ꯂꯥꯛꯑꯣ, ꯂꯥꯛꯑꯣ, ꯃꯃꯥ ꯆꯥ ꯍꯩꯕꯤꯔꯝꯂꯒꯦ꯫" ꯃꯥꯡꯂꯦꯟ ꯊꯣꯛꯈ꯭ꯔꯕꯗ ꯃꯁꯥꯗꯣ ꯅꯦ ꯇꯥꯅ ꯁꯣꯔ ꯍꯣꯟꯊꯖꯩ꯫ "ꯑꯁ, ꯅꯣꯡꯃꯗꯤ ꯁꯣꯏꯔꯔꯣꯏ ꯑꯩ ꯐꯥꯕ꯫" ꯑꯀꯣꯏꯕꯗꯨ ꯌꯦꯡꯗꯨꯅ, "ꯃꯁꯤꯒꯤ ꯁꯣꯅꯣꯁꯤꯅ ꯃꯋꯥ ꯂꯨꯝꯃꯤꯉꯩꯗꯅꯦ ꯁꯤꯒꯨꯝꯕꯁꯦ ꯑꯗꯨꯝ ꯊꯣꯛꯑꯗꯕꯅꯤ꯫ ꯃꯥ ꯂꯩꯗꯅ ꯃꯥꯗ ꯀꯩ ꯊꯣꯛꯈꯤ ꯀꯩꯗꯧꯈꯤꯁꯦ ꯈꯪꯗꯅ ꯑꯩꯕꯨ ꯀꯩ ꯈꯨꯝꯃꯨ ꯍꯥꯏꯕꯅꯣꯕ? ꯅꯣꯡꯃꯗꯤꯅꯦ ꯑꯩ ꯍꯨꯔꯥꯟꯕ ꯐꯥꯕ ꯁꯣꯏꯔꯣꯏ ꯍꯥꯏꯁꯤꯅꯤ꯫" ꯃꯥꯡꯂꯦꯟꯁꯨ ꯆꯥ ꯍꯩꯔꯤꯉꯩ ꯖꯣꯏ ꯆꯪꯂꯛꯇꯨꯅ ꯐꯝꯊꯩ꯫ "ꯀꯩꯅꯣ, ꯊꯦꯡꯂꯦꯅꯦ꯫ ꯊꯕꯛꯇꯣ ꯌꯥꯝ ꯂꯩꯍꯧꯋꯤꯅꯦ꯫ ꯆꯥꯛꯀ ꯍꯥꯞꯄꯨꯔꯨꯅꯨꯀꯣ꯫" ꯆꯥꯗꯣ ꯍꯩꯕꯒ ꯂꯩꯁꯥꯅ ꯆꯪꯂꯛꯄꯒ ꯃꯄꯥ ꯆꯥꯏ꯫ ꯃꯥꯡꯂꯦꯟ ꯃꯄꯨꯔꯣꯏꯕꯗ ꯆꯥꯗꯣ ꯄꯤꯅ ꯄꯤꯅ, "ꯃꯣꯏ ꯕꯥ, ꯑꯩꯈꯣꯏ ꯆꯅꯨꯁꯤꯕꯨ ꯈꯨꯕꯣꯝꯗ ꯆꯥ ꯊꯨꯡꯕ꯭ꯔꯅꯦ?" ꯖꯣꯏ ꯃꯁꯥꯗꯣ ꯇꯨ ꯆꯨꯡꯈꯤꯕ ꯈꯪꯍꯧꯗꯦ꯫ "ꯍꯥ? ꯆꯥ? ꯈꯨꯕꯣꯝꯗ?" "ꯍꯣꯏ, ꯃꯨꯁꯤꯛ ꯃꯨꯟꯅ ꯂꯩꯔꯝꯃꯤ꯫ ꯑꯩꯗꯤ ꯍꯥꯟꯅꯁꯨ ꯎꯗꯦ, ꯃꯥꯁꯨ ꯈꯪꯗꯦ, ꯈꯪꯍꯧꯗꯦ ꯍꯥꯏꯅꯦ꯫" ꯃꯈꯨꯠꯇ ꯄꯥꯏꯔꯝꯕ ꯆꯥ ꯒ꯭ꯂꯥꯁꯇꯣ ꯂꯩꯃꯥꯏꯗ ꯇꯥꯈꯤ, ꯃꯆꯣꯏ ꯃꯆꯣꯏ ꯇꯥꯅ ꯀꯥꯏꯈꯤ꯫ "ꯃꯣꯏ ꯕꯥ, ꯀꯩꯗꯧꯔꯒꯦ? ꯄꯄꯥ, ꯀꯩꯗꯧꯔꯒꯦ?" ꯂꯩꯁꯥ ꯆꯪꯂꯛꯄꯗ ꯈꯣꯡꯐꯝ ꯆꯥꯍꯧꯗꯗꯨꯅ ꯃꯈꯣꯡꯗ ꯂꯤꯛꯂꯤ ꯃꯆꯦꯠ ꯑꯃꯅ ꯌꯥꯠꯈꯤ꯫ "ꯑꯌꯣ ꯃꯥ!" ꯃꯥꯡꯂꯦꯟꯁꯨ ꯄꯥꯈꯠꯅ ꯄ꯭ꯔꯞ ꯄ꯭ꯔꯞ ꯆꯦꯟꯁꯤꯜꯂꯛꯏ꯫ "ꯆꯅꯨ, ꯀꯩꯗꯧꯔꯦ?" ꯂꯦꯞꯄ ꯉꯝꯂꯛꯇ ꯂꯩꯃꯥꯏꯗꯨꯗ ꯐꯝꯊꯩ꯫ ꯑꯗꯨꯕꯨ ꯖꯣꯏ ꯂꯩꯁꯥꯗ ꯃꯨꯟꯅ ꯌꯦꯡꯗꯨꯅ ꯂꯩꯈ꯭ꯔꯦ꯫ ꯃꯥꯡꯂꯦꯟꯁꯨ ꯍꯧꯒꯠꯇꯨꯅ ꯌꯦꯡꯂꯛꯄ ꯃꯇꯝꯗꯗꯤ ꯄꯥꯈꯠꯅ, "ꯑꯦ, ꯆꯅꯨ, ꯏ ꯊꯣꯛꯂꯦꯅꯦ!" ꯆꯦꯟꯁꯤꯜꯂꯛꯇꯨꯅ ꯊꯨꯅ ꯌꯦꯡꯂꯝꯂꯒ ꯃꯆꯨꯗꯨ ꯊꯨꯅꯃꯛ ꯂꯧꯔꯒ ꯅꯝꯃꯤ꯫ ꯂꯩꯁꯥꯁꯨ ꯅꯥꯃꯟꯗꯅ ꯊꯨꯞꯄꯒ ꯃꯃꯤꯠ ꯎꯏꯁꯤꯟꯗꯨꯅ ꯈꯥꯡꯉꯤ꯫ "ꯁꯤꯅꯅꯦ ꯏ ꯈꯛꯇꯣꯏꯅꯤ, ꯑꯗꯨꯒꯅꯦ ꯍꯤꯗꯥꯛ ꯍꯥꯞꯈꯤꯁꯦ꯫ ꯑꯁ, ꯐꯖꯅ ꯁꯣꯛꯂꯦꯗꯅ ꯁꯤꯗꯤ꯫" ꯖꯣꯏꯗꯤ ꯉꯥꯡꯅꯔꯤꯕꯗꯣ ꯀꯔꯤꯁꯨ ꯆꯪꯗ ꯂꯩꯁꯥꯒꯤ ꯅꯥꯛꯇ ꯐꯝꯊꯔꯒ ꯑꯁꯣꯛꯄ ꯌꯦꯡꯕ ꯁꯥꯗꯨꯅ ꯐꯅꯦꯛꯇꯣ ꯈꯖꯤꯛꯇꯪ ꯇꯥꯈꯠꯂꯤ꯫ ꯎꯔꯦ, ꯃꯨꯁꯤꯟ ꯃꯨꯅ ꯆꯥꯗꯨ ꯂꯩꯕ꯫ ꯆꯥꯗꯨꯕꯨ ꯎꯔꯕꯗ ꯖꯣꯏ ꯃꯁꯥꯗꯣ ꯁ꯭ꯋꯥꯏ ꯂꯥꯎꯅ ꯃꯈꯨꯠꯇꯒꯤ ꯐꯅꯦꯛꯇꯣ ꯊꯥꯗꯔꯒ ꯂꯩꯁꯥꯗ ꯃꯨꯟꯅ ꯌꯦꯡꯂꯤ꯫ "ꯀꯌꯥꯝ ꯅꯥꯔꯤꯒꯦ ꯅꯪꯕꯣ?" "ꯃꯃꯥ, ꯈꯤꯇꯪꯗꯤ ꯐꯕ ꯃꯥꯜꯂꯦ꯫" "ꯅꯄꯥꯁꯤꯁꯨꯅꯦ, ꯍꯧꯖꯤꯛꯄꯨ ꯑꯉꯥꯡ ꯃꯆꯥꯗꯧꯅ ꯒ꯭ꯂꯥꯁ ꯄꯥꯏꯕꯐꯥꯎ ꯐꯖꯅ ꯍꯦꯛ ꯄꯥꯏꯕ ꯍꯩꯇꯦ꯫ ꯂꯥꯛꯑꯣ, ꯂꯥꯛꯑꯣ, ꯆꯥ ꯊꯛꯑꯁꯦ꯫ ꯑꯗꯨꯒꯅꯦ, ꯐꯖꯅ ꯄꯣꯊꯥꯔꯣ ꯂꯥꯛꯑꯣ꯫" ꯑꯅꯤꯗꯣ ꯆꯥ ꯊꯛꯄ ꯐꯝꯂꯩ, ꯑꯗꯨꯕꯨ ꯖꯣꯏꯗꯤ ꯃꯆꯤ ꯂꯦꯡꯗ ꯇꯨꯃꯤꯟ ꯂꯩ꯫ "ꯄꯄꯥ, ꯍꯧꯒꯠꯂꯛꯑꯣ, ꯆꯥ ꯂꯩꯔꯦ꯫" ꯂꯩꯁꯥꯗ ꯃꯨꯟꯅ ꯌꯦꯡꯗꯨꯅ ꯍꯧꯒꯠꯂꯛꯏ꯫ ꯂꯩꯁꯥ ꯑꯃꯗꯤ ꯃꯥꯡꯂꯦ ꯋꯥꯔꯤ ꯁꯥꯟꯅ ꯁꯥꯟꯅꯗꯨꯅ ꯆꯥ ꯊꯛꯏ꯫ ꯑꯗꯨꯕꯨ ꯖꯣꯏꯗꯤ ꯂꯩꯁꯥꯗꯒꯤ ꯃꯤꯠꯐꯝ ꯍꯣꯡꯕ ꯉꯝꯗ ꯌꯦꯡꯗꯨꯅ ꯂꯩ꯫ "ꯃꯃꯥ, ꯑꯩꯗꯤ ꯁꯤꯡꯖꯨ ꯄꯥꯟ ꯆꯥꯕ ꯌꯥꯁꯨ ꯌꯥꯗꯅ꯫ ꯃꯃꯥ, ꯎꯇꯤꯁꯦ ꯌꯥꯝ ꯍꯥꯎ ꯂꯩꯔꯝꯃꯦ꯫ ꯑꯦꯛꯁꯤꯗꯦꯟꯗꯨꯗꯒꯤ ꯑꯩ ꯂꯣꯏ ꯍꯩꯔꯦ꯫" ꯂꯩꯁꯥꯒꯤ ꯋꯥꯍꯩꯁꯤꯡꯗꯣ ꯇꯥꯔꯒ ꯖꯣꯏ ꯃꯄꯤ ꯁꯤꯟꯊꯔꯛꯄ ꯈꯪꯍꯧꯗꯦ꯫ ꯂꯩꯁꯥ ꯉꯛꯅ, "ꯄꯄꯥ, ꯅꯪ ꯀꯩꯗꯧꯔꯒꯦ?" ꯖꯣꯏ ꯃꯉꯛꯇꯃꯛ ꯍꯥꯏꯔꯛꯏ꯫ ꯃꯥꯡꯂꯦꯅ, "ꯃꯥꯅ ꯊꯥꯗꯕ ꯒ꯭ꯂꯥꯁꯇꯒꯤ ꯃꯆꯥ ꯁꯣꯛꯂꯦꯅ ꯅꯨꯡꯉꯥꯏꯇ꯭ꯔꯤꯕꯅꯤꯅꯦ ꯁꯦ꯫" ꯖꯣꯏꯁꯨ ꯇꯧꯐꯝ ꯈꯪꯗ ꯃꯈꯨꯠꯅ ꯅꯤꯛꯅ ꯍꯥꯏꯒꯠꯆꯔꯒ ꯂꯩꯁꯥꯒꯤ ꯀꯣꯛꯊꯛꯇ ꯅꯥꯟꯊꯕꯤꯔꯛꯏ꯫ ꯂꯩꯁꯥꯁꯨ ꯖꯣꯏꯕꯨ ꯅꯨꯡꯁꯤꯅ ꯌꯦꯡꯖꯩ꯫ "ꯀꯩꯅꯣ, ꯅꯄꯥꯁꯦ ꯉꯁꯤꯗꯤ ꯃꯥꯏꯊꯣꯡ ꯅꯨꯡꯉꯥꯏꯇꯅ ꯎꯏꯗ꯫ ꯍꯣ, ꯅꯆꯥꯅꯨꯄꯤꯁꯦ ꯀꯔꯤꯁꯨ ꯊꯣꯛꯂꯣꯏꯌꯦ꯫ ꯊꯦꯡꯂꯅꯤ ꯍꯥꯏꯕꯗꯥꯏꯅꯦ? ꯆꯥꯗꯣ ꯊꯛꯆꯤꯟꯕꯤꯔꯣ꯫" ꯖꯣꯏ ꯍꯧꯒꯠꯂꯒ, "ꯌꯥꯔꯦ, ꯌꯥꯔꯦ, ꯑꯩ ꯑꯥꯗ ꯊꯛꯎꯔꯒꯦ꯫" ꯋꯥ ꯃꯈꯥ ꯇꯥꯔꯝꯗꯅ ꯆꯠꯈꯤ꯫ "ꯀꯩꯅꯣꯅꯦ, ꯑꯁꯨꯛ ꯌꯥꯝ ꯋꯥꯈꯜ ꯄꯤꯛꯁꯤꯟꯕꯁꯤꯕꯣ?" "ꯃꯃꯥ, ꯄꯄꯥꯁꯦ ꯃꯁꯥꯒ ꯉꯝꯈꯤꯗꯕ꯭ꯔꯣ?" "ꯀꯩꯁꯨ ꯊꯣꯏꯗꯣꯛꯄ ꯇꯧꯈꯤꯗꯕꯅꯤꯗ꯫ ꯀꯩꯝ ꯈꯜꯂꯨꯅꯨꯁꯦ, ꯅꯪꯅ ꯏꯒ ꯊꯣꯛꯄꯗꯨꯗ ꯑꯣꯏꯔꯤꯅꯤ꯫ ꯍꯣꯔꯦꯟ ꯍꯦꯛ ꯍꯔꯥꯎ ꯍꯔꯥꯎ ꯋꯥꯔꯤ ꯁꯥꯔꯣ, ꯑꯗꯨꯝ ꯐꯖꯈ꯭ꯔꯗꯧꯅꯤ꯫" ꯉꯥꯏꯍꯥꯛꯀꯤ ꯃꯇꯨꯡꯗ ꯆꯅꯨꯁꯨ ꯂꯩꯁꯥꯒꯤ ꯃꯥꯡꯗ ꯂꯦꯞꯄꯛꯏ꯫ "ꯑꯣ, ꯍꯧꯖꯤꯛꯇ ꯂꯥꯛꯑꯕ ꯏꯕꯦꯝꯃ? ꯑꯦ, ꯅꯈꯣꯡꯗꯨꯅ ꯑꯃꯨꯛ ꯀꯩꯗꯧꯔꯤꯕ?" "ꯉꯁꯥꯏ ꯑꯃꯨꯛ ꯁꯣꯛꯂꯤꯅꯤ꯫" "ꯅꯥꯕ꯭ꯔꯥ? ꯀꯌꯥꯝ ꯊꯤꯅ ꯁꯣꯛꯂꯤꯅꯣ?" "ꯅꯥꯗꯦ꯫ ꯄꯥꯔꯤ ꯀꯩꯗꯧꯍꯧꯒꯦ? ꯆꯥꯛꯁꯨ ꯆꯥꯗꯦ, ꯀꯩꯝ ꯆꯥꯕꯁꯨ ꯇꯧꯗꯦ꯫ ꯃꯁꯥꯒꯤ ꯑꯃꯥꯡꯕ ꯇꯧꯕ ꯐꯥꯎ ꯑꯩ ꯌꯦꯡꯕ ꯉꯝꯗꯦ꯫ ꯀꯩꯒꯤꯅꯣ ꯑꯩꯅ ꯃꯇꯦꯡ ꯀꯩꯁꯨ ꯄꯥꯡꯕ ꯉꯝꯗ꯭ꯔꯤꯕ? ꯅꯪꯇꯅ ꯎꯔꯤꯕ꯫ ꯀꯩꯒꯤꯅꯣ? ꯅꯪꯒꯤꯅꯤ ꯍꯥꯏꯔꯗꯤ ꯑꯩ ꯈꯨꯗꯤꯡꯃꯛ ꯄꯥꯏꯕ ꯊꯦꯡꯕ ꯉꯝꯃꯤ, ꯑꯗꯨꯒ ꯑꯇꯩꯒꯤꯅ ꯀꯩꯁꯨ ꯉꯝꯗ꯭ꯔꯤꯕ꯫ ꯁꯤ ꯀꯩꯒꯤꯅꯣ ꯂꯩꯁꯥ? ꯏꯌꯥꯏꯅ ꯑꯁꯨꯝꯅ ꯁꯨꯝ ꯂꯩꯔꯗꯤ ꯃꯥ ꯄꯨꯟꯁꯤꯕꯨ ꯑꯩꯅ ꯀꯟꯕ ꯉꯝꯂꯔꯣꯏ꯫" ꯂꯩꯁꯥꯁꯨ ꯁꯨꯝ ꯈꯜꯂꯝꯕꯗꯒꯤ, "ꯆꯅꯨ, ꯑꯩ ꯅꯪꯒꯤ ꯏꯌꯥꯏꯒꯤ ꯃꯅꯥꯛꯇ ꯂꯩꯔꯨꯔꯥ?" "ꯍꯥ? ꯀꯔꯤꯕꯣ?" "ꯑꯩ ꯃꯣꯏꯗ ꯂꯩꯔꯒꯦ꯫ ꯈꯔ ꯈꯖꯤꯛ ꯁꯦꯝꯗꯣꯛꯄ ꯉꯝꯕ꯭ꯔꯥ ꯌꯦꯡꯂꯒꯦ꯫ ꯃꯅꯥꯛꯇ ꯂꯩꯕ ꯅꯠꯇ꯭ꯔꯕꯗꯤ ꯀꯩꯁꯨ ꯁꯦꯝꯗꯣꯛꯄ ꯉꯝꯂꯔꯣꯏ꯫ ꯑꯩꯁꯨ ꯀꯨꯏꯅ ꯃꯐꯝꯁꯤꯗ ꯂꯩꯅꯤꯡꯗ꯭ꯔꯦ꯫ ꯑꯗꯣ ꯅꯍꯥꯟ ꯍꯥꯏꯕ ꯀꯩꯗꯧꯒꯦ?" "ꯃꯃꯥꯅꯕꯨ ꯌꯥꯔꯛꯀꯗ꯭ꯔꯣ?" "ꯌꯥꯅꯕ ꯑꯩ ꯍꯥꯏꯔꯒꯦ꯫" ꯁꯣꯝꯗ ꯃꯦꯝꯊꯣꯏ ꯃꯆꯥꯅ ꯃꯅꯨꯡꯗ ꯆꯅꯨꯕꯨ ꯁꯣꯟꯗꯨꯅ ꯂꯩꯔꯤꯕꯗꯨ ꯇꯥꯔꯒ, "ꯆꯅꯨꯗꯤ ꯀꯔꯤꯁꯨ ꯇꯧꯈꯤꯗ꯭ꯔꯦ꯫ ꯑꯩꯒꯤ ꯄꯥꯔꯤꯅ ꯀꯔꯤꯅꯣ ꯑꯣꯏꯔꯤꯕ ꯐꯤꯕꯝꯁꯦ? ꯃꯍꯥꯛꯁꯤꯕꯨ ꯐꯒꯠꯄ ꯉꯝꯂꯔꯣꯏꯗ꯭ꯔꯥ?" ꯐꯛꯂꯥꯡꯗ ꯊꯦꯠꯂꯤꯕ ꯃꯄꯨꯔꯣꯏꯕꯒꯤ ꯐꯣꯇꯣꯗꯨ ꯌꯦꯡꯖꯔꯒ, ꯃꯣꯏꯕꯥ, ꯑꯩꯕꯨ ꯋꯥꯔꯧꯅꯨ꯫ ꯑꯩ ꯅꯪꯒꯤ ꯃꯅꯤꯁꯦ ꯁꯦꯟꯅꯖꯕ ꯉꯝꯗ꯭ꯔꯦ꯫ ꯏꯃꯥ ꯏꯆꯥꯕꯨꯁꯨ ꯅꯅꯥꯛꯇ ꯀꯧꯕꯤꯔꯣ꯫ ꯑꯩ ꯃꯈꯥ ꯇꯥꯅ ꯍꯤꯡꯕ ꯉꯝꯒꯅꯤ ꯊꯥꯖꯗ꯭ꯔꯦ꯫ ꯑꯩꯈꯣꯏꯕꯨꯁꯨ ꯅꯅꯥꯛꯇ ꯀꯧꯕꯤꯔꯣ꯫ ꯐꯠꯇꯦꯗꯀꯣ, ꯃꯄꯨ ꯅꯈꯣꯏꯅ ꯐꯠꯇꯕꯁꯦ꯫ ꯀꯔꯤꯒꯤꯅꯣ ꯑꯩꯒꯤ ꯄꯨꯝꯕ ꯅꯈꯣꯏꯅ ꯁꯦꯠꯇꯨꯅ ꯃꯨꯟꯕꯤꯔꯤꯕ? ꯏꯄꯨꯔꯣꯏꯕꯕꯨꯁꯨ ꯉꯟꯇꯥꯅ ꯅꯅꯥꯛꯇ ꯀꯧꯁꯤꯟꯕꯤꯔꯣ꯫ ꯑꯩꯒꯤꯅꯦ ꯍꯥꯏꯕꯗ ꯄꯥꯔꯤ ꯅꯠꯇꯅ ꯀꯅꯥꯁꯨ ꯂꯩꯇ꯭ꯔꯦ꯫ ꯄꯥꯔꯤꯕꯨꯁꯨ ꯅꯈꯣꯏꯅ ꯑꯣꯏꯍꯟꯕꯤꯔꯕ ꯐꯤꯕꯝ ꯃꯁꯤꯕꯨ ꯀꯔꯤꯅꯣ? ꯍꯥꯠꯂꯣ, ꯏꯃꯥ ꯏꯆꯥꯕꯨꯁꯨ ꯍꯥꯠꯂꯣ꯫ ꯃꯁꯤꯗꯗꯤ ꯑꯩꯒꯤ ꯑꯅꯤꯡꯕ ꯊꯨꯡꯍꯟꯕꯤꯔꯝꯃꯣ꯫ ꯍꯥꯠꯄꯤꯔꯣ, ꯑꯩꯈꯣꯏꯕꯨꯁꯨ ꯍꯥꯠꯄꯤꯔꯣ꯫ ꯐꯤꯒꯥꯎ ꯁꯥꯅ ꯌꯥꯖꯩ꯫ ꯏꯆꯥꯒꯤ ꯅꯨꯡꯁꯤꯔꯕ ꯈꯣꯟꯖꯦꯜꯗꯨꯅ ꯃꯃꯥ ꯍꯥꯏꯅ ꯀꯧꯕꯗꯣ ꯑꯃꯨꯛꯇꯗꯤ ꯇꯥꯖꯒꯦ꯫ ꯑꯗꯨꯒ ꯄꯨꯟꯁꯤꯁꯦ ꯂꯣꯝꯈ꯭ꯔꯕꯁꯨ ꯑꯩ ꯅꯣꯛꯅ ꯌꯥꯖꯒꯦ꯫ ꯃꯃꯥ ꯍꯥꯏꯅ ꯀꯧꯕꯗꯣ ꯑꯃꯨꯛꯇꯗꯤ ꯇꯥꯖꯒꯦ꯫ ꯃꯁꯤꯇꯗꯤ ꯇꯥꯍꯟꯕꯤꯔꯣ꯫ ꯑꯩ ꯑꯋꯥꯕ ꯄꯨꯝꯕ ꯀꯣꯛꯆꯔꯒꯦ꯫ ꯑꯩ ꯋꯥꯔꯦ꯫ ꯑꯩ ꯈꯥꯡꯕ ꯉꯝꯕꯒꯤ ꯄꯥꯡꯒꯜ ꯂꯩꯁꯤꯜꯂꯛꯇ꯭ꯔꯦ꯫ ꯅꯈꯣꯏꯁꯨ ꯑꯗꯨ ꯌꯧꯅ ꯅꯃꯤꯠ ꯎꯏꯁꯤꯜꯂꯒꯦ ꯈꯜꯂꯅꯨ꯫ ꯅꯨꯃꯤꯠꯇꯨꯗ ꯌꯥꯏꯕꯤꯁꯨ ꯊꯕꯛ ꯇꯧꯐꯝ ꯈꯪꯗꯦ꯫ ꯂꯩꯁꯥꯁꯨ ꯀꯩꯁꯨ ꯇꯧꯗꯦ ꯍꯥꯏꯔꯤ꯫ ꯑꯗꯨꯒ ꯀꯔꯤꯒꯤꯅꯣ ꯑꯩꯅ ꯑꯁꯨꯛ ꯌꯥꯝ ꯃꯤꯄꯥꯏꯔꯤꯕ? ꯅꯠꯇ꯭ꯔꯒ ꯂꯩꯁꯥꯒꯤ ꯑꯁꯦꯡꯕ? ꯅꯠꯇꯦ, ꯅꯠꯇꯦ꯫ ꯑꯩ ꯃꯐꯝꯗꯨꯗ ꯀꯌꯥꯝ ꯀꯨꯏꯅ ꯂꯩꯁꯥꯕꯨ ꯊꯝꯕ ꯉꯝꯒꯅꯤ? ꯑꯩꯕꯨ ꯆꯠꯇꯨꯅ ꯂꯧꯔꯁꯤꯔꯥ? ꯍꯧꯒꯠꯂꯝꯕꯗꯣ ꯑꯃꯨꯛꯁꯨ ꯐꯝꯊꯖꯩ꯫ ꯀꯔꯝꯅꯅꯣ ꯑꯩꯅ ꯌꯨꯝꯗꯨꯗ ꯏꯈꯣꯡꯁꯤꯅ ꯂꯦꯞꯅꯒꯗꯕ? ꯑꯩꯒꯤ ꯄꯨꯝꯅꯃꯛꯇꯣ ꯏꯐꯝꯗꯒꯤ ꯅꯈꯣꯏꯅ ꯃꯨꯟꯕꯤꯈ꯭ꯔꯦ꯫ ꯑꯩꯒꯤ ꯏꯃꯥ ꯏꯄꯥ ꯅꯈꯣꯏꯅ ꯃꯨꯟꯕꯤꯈꯤꯕꯗ ꯀꯞꯄ ꯅꯠꯇꯅ ꯅꯈꯣꯏꯗ ꯀꯩꯁꯨ ꯍꯥꯏꯖꯈꯤꯗꯦ꯫ ꯃꯃꯥ ꯕꯕꯥꯒꯤ ꯃꯍꯨꯠ ꯇꯝꯆꯥꯅ ꯁꯤꯟꯕꯤꯍꯧꯕꯅꯤ꯫ ꯑꯗꯨꯁꯨ ꯅꯈꯣꯏ ꯑꯩꯅ ꯃꯤꯅꯣꯛ ꯐꯪꯉꯦ ꯍꯥꯏꯅ ꯄꯦꯟꯗ꯭ꯔꯗꯨꯅ ꯃꯨꯟꯕꯤꯈꯤꯕ ꯅꯠꯇ꯭ꯔꯣ? ꯑꯩꯒꯤ ꯃꯤꯅꯣꯛ ꯄꯨꯝꯕ ꯅꯈꯣꯏꯅ ꯃꯨꯟꯕꯤꯈꯤꯕꯅꯤ꯫ ꯁꯤꯒꯦ ꯍꯥꯏꯕꯁꯨ ꯉꯝꯗ, ꯍꯤꯡꯖꯕꯁꯨ ꯉꯝꯗ, ꯃꯇꯝꯗꯨꯗ ꯑꯃꯨꯛ ꯍꯤꯡꯅꯕ ꯑꯩꯒꯤ ꯂꯝꯕꯤ ꯀꯔꯤꯒꯤ ꯄꯤꯕꯤꯕꯅꯣ? ꯂꯩꯁꯥꯕꯨ ꯑꯩꯒꯤ ꯄꯨꯟꯁꯤꯗ ꯂꯥꯛꯍꯜꯂꯤꯕ ꯀꯔꯤꯒꯤꯅꯣ? ꯀꯔꯤꯒꯤꯅꯣ? ꯂꯩꯁꯥꯅ ꯏꯅꯥꯛꯇ ꯂꯩꯕꯅ ꯑꯩꯒꯤ ꯑꯋꯥꯕ ꯀꯌꯥ ꯀꯥꯎꯖꯈꯤꯕꯅꯤ꯫ ꯑꯗꯨꯗꯁꯨ ꯄꯦꯜꯂꯛꯇ꯭ꯔꯗꯨꯅ ꯁꯃꯥꯖꯀꯤ ꯃꯤꯅꯣꯛ ꯃꯩꯁꯥ ꯀꯌꯥ ꯑꯃ ꯑꯣꯛꯇꯕꯤ ꯃꯤꯡꯊꯣꯜ ꯄꯤꯕꯤꯗꯨꯅ ꯑꯩꯕꯨ ꯄꯨꯝꯅꯃꯛ ꯊꯥꯗꯣꯛꯇꯨꯅ ꯃꯐꯝꯁꯤꯗ ꯂꯩꯈꯤꯕ ꯅꯠꯇ꯭ꯔꯣ? ꯁꯤꯗꯕꯨ ꯃꯤꯅꯣꯛ ꯀꯌꯥ ꯀꯌꯥꯅꯣ ꯑꯩꯅ ꯈꯥꯡꯈꯤꯕ? ꯑꯩꯅ ꯀꯔꯤ ꯂꯥꯟꯈꯤꯕꯅꯅꯣ ꯅꯈꯣꯏꯅ ꯑꯩꯕꯨ ꯑꯁꯨꯛ ꯋꯥꯍꯜꯂꯤꯕ? ꯍꯧꯖꯤꯛ ꯑꯩꯅ ꯑꯋꯥꯕ ꯀꯌꯥ ꯀꯥꯎꯖ ꯃꯤꯅꯣꯛ ꯂꯥꯛꯂꯦ ꯍꯥꯏꯕ ꯅꯠꯇ꯭ꯔꯣ? ꯂꯩꯁꯥꯕꯨꯁꯨ ꯂꯥꯞꯍꯟꯒꯦ ꯈꯜꯂꯤꯕ? ꯑꯩꯕꯨ ꯍꯤꯡꯍꯟꯕꯤꯌꯣ, ꯑꯩꯕꯨ ꯍꯤꯡꯍꯟꯕꯤꯌꯨ꯫ ꯂꯩꯁꯥꯕꯨ ꯏꯅꯥꯛꯇꯒꯤ ꯂꯥꯞꯍꯟꯕꯤꯒꯅꯨ꯫" ꯄꯦꯟꯗꯕ ꯀꯌꯥ ꯑꯃ ꯐꯣꯡꯗꯣꯛꯆꯗꯨꯅ ꯋꯥꯅ ꯈꯥꯡꯂꯤ꯫ ꯁꯟꯙ꯭ꯌꯥꯒꯤ ꯃꯇꯝꯅꯤ꯫ ꯂꯩꯁꯥꯅ, "ꯆꯅꯨ, ꯅꯣꯏ ꯁ꯭ꯋꯥꯏꯁꯦ ꯕꯣꯔꯤꯡ ꯌꯥꯝ ꯆꯨꯏꯕꯣ꯫ ꯌꯨꯝꯒꯤ ꯌꯨꯝ ꯉꯥꯛꯇ, ꯄꯣꯊꯥꯐꯝꯒ ꯑꯝꯇ ꯂꯩꯇꯦ꯫ ꯒꯥꯔꯤ ꯃꯈꯣꯜꯅ ꯇꯨꯝꯐꯝꯒ ꯑꯝꯇ ꯈꯪꯗꯦ꯫ ꯑꯩꯈꯣꯏꯗꯤ ꯁꯤꯅ ꯅꯨꯡꯉꯥꯏ, ꯒꯥꯔꯤ ꯃꯈꯣꯜ ꯇꯥꯗ꯭ꯔꯗꯤ ꯇꯨꯝꯕ ꯌꯥꯗꯦ꯫ ꯑꯗꯨꯅꯅꯤ ꯅꯣꯏ ꯅꯀꯣꯛ ꯆꯥꯛꯂꯤꯗꯣ꯫" ꯇꯟꯖꯥꯗꯨꯗ ꯖꯣꯏ ꯆꯪꯂꯛꯇꯨꯅ ꯀꯥꯒꯤ ꯊꯣꯡꯗꯨ ꯊꯤꯡꯖꯤꯜꯂꯤ꯫ ꯂꯩꯁꯥꯗꯨ ꯉꯛꯅ, "ꯄꯄꯥ!" ꯆꯅꯨꯁꯨ ꯉꯛꯅ ꯌꯦꯡꯂꯛꯏ꯫ ꯖꯣꯏ ꯅꯥꯀꯟꯗ ꯐꯝꯗꯨꯅ ꯇꯅꯤꯛꯂꯕ ꯈꯣꯟꯖꯦꯜꯗ ꯍꯪꯉꯛꯏ, "ꯅꯪ ꯀꯅꯥꯅꯣ?" ꯂꯩꯁꯥ ꯉꯛꯅ, "ꯀꯩꯅꯣ ꯄꯄꯥ, ꯑꯩ ꯆꯅꯨꯅꯤ꯫" "ꯑꯩ ꯈꯪ, ꯅꯪ ꯆꯅꯨ ꯅꯠꯇꯦ ꯍꯥꯏꯕ꯫ ꯅꯪ ꯀꯅꯥ? ꯀꯔꯤ ꯂꯝꯗꯒꯤ ꯂꯥꯛꯄꯅꯣ?" "ꯄꯄꯥ, ꯀꯔꯤꯅꯣ? ꯑꯩ ꯆꯤꯡꯃꯩꯔꯣꯡꯗꯒꯤ ꯄꯄꯥ ꯃꯃꯥꯒꯤ ꯃꯆꯥꯅꯤ꯫ ꯀꯔꯤꯅꯣ ꯍꯪꯉꯤꯗꯨꯕꯣ?" "ꯑꯩ ꯈꯪꯉꯤ, ꯑꯩ ꯈꯪꯉꯤ, ꯅꯪ ꯆꯅꯨ ꯅꯠꯇꯦ ꯍꯥꯏꯕ꯫ ꯑꯩꯈꯣꯏꯒꯤ ꯆꯅꯨ ꯀꯗꯥꯏꯗ ꯂꯩꯕꯒꯦ? ꯆꯅꯨꯒꯤ ꯁꯛꯇꯝ ꯂꯧꯗꯨꯅ ꯂꯥꯛꯂꯤꯕ ꯅꯪ ꯀꯅꯥꯅꯣ?" ꯆꯅꯨ ꯉꯛꯅ, "ꯂꯩꯁꯥ, ꯄꯄꯥꯅ ꯑꯩ ꯅꯠꯇꯦ ꯀꯔꯝ ꯈꯪꯂꯤꯅꯣ?" ꯂꯩꯁꯥ ꯈꯨꯝꯐꯝ ꯈꯪꯗ ꯇꯤꯉꯛ ꯇꯤꯉꯛ ꯂꯩꯗꯨꯅ ꯂꯩ꯫ "ꯍꯥꯏꯌꯨ, ꯑꯩꯕꯨ ꯍꯦꯟꯅ ꯋꯥꯍꯜꯂꯅꯨ꯫ ꯆꯅꯨ ꯃꯐꯝ ꯀꯗꯥꯏꯗ ꯂꯩꯕꯒꯦ? ꯅꯪꯅ ꯀꯔꯝꯅ ꯆꯅꯨꯒ ꯊꯦꯡꯅꯔꯤꯕ? ꯍꯥꯏꯌꯨ꯫" ꯆꯅꯨꯅ, "ꯂꯩꯁꯥ, ꯑꯩ ꯈꯪꯉꯤ꯫ ꯄꯄꯥꯅ ꯅꯪꯁꯦ ꯑꯩ ꯅꯠꯇꯦ ꯍꯥꯏꯕ꯫ ꯄꯄꯥꯗ ꯍꯥꯏꯈ꯭ꯔꯣ, ꯅꯠꯇ꯭ꯔꯕꯗꯤ ꯅꯪ ꯅꯅꯥꯛꯇꯒꯤ ꯃꯥꯗꯣ ꯆꯠꯂꯔꯣꯏ꯫" "ꯍꯥꯏꯌꯨ, ꯍꯥꯏꯌꯨ, ꯆꯅꯨ ꯀꯗꯥꯏꯗ ꯂꯩꯕꯒꯦ?" "ꯆꯅꯨꯗꯤ ꯍꯛꯆꯥꯡꯗꯒꯤ ꯊꯋꯥꯏꯗ ꯇꯣꯈꯥꯏꯅ ꯂꯩꯈ꯭ꯔꯦ꯫" "ꯀꯔꯤ?" "ꯆꯅꯨ ꯂꯩꯈꯤꯗ꯭ꯔꯦ ꯕꯕꯥ, ꯃꯍꯥꯛ ꯁꯤꯈ꯭ꯔꯦ꯫" ꯖꯣꯏ ꯃꯄꯤ ꯁꯤꯟꯊꯗꯨꯅ ꯃꯌꯥ ꯀꯥꯗꯨꯅ ꯂꯩꯈ꯭ꯔꯦ꯫ "ꯑꯩ ꯆꯅꯨ ꯅꯠꯇꯦ, ꯆꯅꯨꯒꯤ ꯅꯤꯡꯖꯕꯁꯦ꯫ ꯑꯩ ꯆꯅꯨ ꯅꯠꯇꯦ, ꯆꯅꯨꯒꯤ ꯅꯤꯡꯖꯕ ꯑꯁꯤꯗ ꯊꯨꯡꯍꯟꯒꯦ ꯈꯟꯅ ꯂꯥꯛꯆꯕꯅꯤ꯫ ꯌꯨꯝꯁꯤꯗ ꯑꯩꯒꯤ ꯑꯄꯥꯝꯕ ꯀꯩꯁꯨ ꯂꯩꯇꯦ꯫" "ꯆꯅꯨꯕꯨ ꯀꯝꯗꯧꯅ? ꯍꯥ? ꯀꯝꯗꯧꯅ ꯂꯩꯇ꯭ꯔꯤꯕ?" ꯆꯅꯨꯗ ꯊꯣꯛꯈꯤꯕꯁꯤꯡꯗꯨ ꯂꯤꯖꯩ꯫ ꯖꯣꯏ ꯑꯁꯥꯎꯕꯅ ꯐꯥꯊꯕ ꯉꯝꯗ ꯃꯈꯨꯠꯇꯨꯅ ꯃꯊꯕꯥꯛꯇ ꯀꯟꯅ ꯄꯥꯏꯁꯤꯟꯖꯔꯒ ꯋꯥꯅ ꯁꯣꯔ ꯍꯣꯜꯂꯤ꯫ "ꯄꯄꯥ!" ꯆꯅꯨ ꯄꯥꯈꯠꯅ ꯂꯥꯎꯔꯛꯏ꯫ ꯂꯩꯁꯥꯁꯨ ꯋꯥꯅ ꯍꯧꯒꯠꯆ ꯖꯣꯏꯒꯤ ꯃꯅꯥꯛꯇ ꯆꯪꯁꯤꯜꯂꯛꯏ꯫ "ꯕꯕꯥ, ꯁꯦ, ꯑꯃꯨꯛꯇ ꯐꯥꯊꯧꯑꯣ꯫" ꯆꯅꯨ ꯈꯣꯟꯖꯦꯜ ꯊꯣꯛꯅ ꯀꯞꯆꯕꯁꯨ ꯉꯝꯗ, "ꯆꯅꯨꯕꯨ, ꯑꯩꯒꯤ ꯏꯆꯥ ꯊꯣꯏꯕꯤꯕꯨ, ꯆꯅꯨꯕꯨ, ꯄꯄꯥꯕꯨ ꯀꯔꯤ ꯑꯣꯏꯔꯁꯤꯒꯦ? ꯅꯃꯥꯁꯤꯅ ꯄꯥꯎꯁꯦ ꯇꯥꯔꯗꯤ ꯑꯉꯥꯎꯕꯤ ꯍꯥꯏꯕꯗꯨ ꯑꯣꯏꯔꯅꯤ꯫ ꯀꯔꯤꯅꯣ ꯅꯃꯥꯅ ꯈꯪꯂꯛꯂꯒ ꯑꯣꯏꯒꯗꯕ ꯐꯤꯕꯝꯗꯨꯕꯣ? ꯆꯅꯨ, ꯏꯄꯥꯕꯨ ꯀꯔꯤ ꯑꯣꯏꯔꯁꯤꯒꯦ?" ꯆꯅꯨꯁꯨ ꯍꯤꯒꯤ ꯀꯞꯆꯔꯛꯏ꯫ "ꯄꯄꯥ, ꯀꯞꯀꯅꯨ꯫ ꯑꯩ ꯄꯄꯥꯒꯤ ꯃꯅꯥꯛꯇ ꯂꯩ꯫ ꯄꯄꯥ, ꯀꯞꯀꯅꯨ꯫ ꯑꯩ ꯌꯦꯡꯕ ꯉꯝꯗ꯭ꯔꯦ꯫" ꯆꯅꯨꯅ ꯀꯞꯄꯗꯨ ꯎꯕꯗ ꯂꯩꯁꯥꯅ, "ꯕꯕꯥꯅ ꯀꯞꯄꯗꯣ ꯆꯅꯨ ꯌꯦꯡꯕ ꯉꯝꯗꯦ꯫ ꯆꯅꯨ ꯍꯛꯆꯥꯡ ꯕꯕꯥꯒꯤ ꯃꯤꯠꯃꯥꯡꯗ ꯂꯦꯞꯄ ꯉꯝꯗ꯭ꯔꯕꯁꯨ ꯃꯍꯥꯛꯀꯤ ꯊꯋꯥꯏꯅꯗꯤ ꯎꯔꯤ꯫ ꯆꯅꯨꯁꯨ ꯀꯞꯂꯤ ꯕꯕꯥ꯫" "ꯍꯥ? ꯏꯆꯥꯒꯤ ꯊꯋꯥꯏ?" ꯆꯅꯨ ꯃꯕꯥꯅꯤ ꯊꯦꯡꯅꯖꯕꯁꯨ ꯂꯤꯔꯛꯏ꯫ ꯖꯣꯏ ꯃꯥꯏꯀꯩ ꯈꯨꯗꯤꯡꯃꯛ ꯀꯣꯏꯂꯩ ꯂꯩꯗꯨꯅ ꯌꯦꯡꯖꯩ꯫ "ꯆꯅꯨ, ꯏꯄꯥꯒꯤ ꯏꯆꯥ ꯊꯣꯏꯕꯤ, ꯀꯔꯤꯅꯣ ꯅꯪꯅ ꯑꯣꯏꯔꯤꯕ ꯐꯤꯕꯝꯁꯤꯕꯣ? ꯍꯥ? ꯏꯄꯥꯕꯨ ꯑꯃꯨꯛꯇ ꯎꯍꯜꯂꯣ꯫" "ꯄꯄꯥ, ꯑꯩꯁꯨ ꯄꯄꯥꯕꯨ ꯑꯃꯨꯛꯇ ꯀꯣꯟꯗꯨꯅ ꯄꯦꯟꯅ ꯀꯞꯆꯅꯤꯡꯏ꯫ ꯑꯗꯨꯕꯨ ꯂꯥꯏꯕꯛ ꯊꯤꯕꯤ ꯃꯄꯣꯛꯁꯤꯅ ꯄꯄꯥ ꯃꯃꯥꯒꯤ ꯃꯥꯡꯗ ꯑꯩ ꯂꯦꯞꯄ ꯉꯝꯗ꯭ꯔꯦ꯫" ꯖꯣꯏ ꯈꯟꯖꯤꯟ ꯈꯟꯖꯤꯜꯂꯨꯔꯒ ꯑꯁꯥꯎꯕꯅ ꯍꯦꯟꯒꯠꯂꯛꯏ꯫ "ꯀꯅꯥꯅꯣ ꯑꯁꯨꯛ ꯐꯠꯇꯕ ꯁꯥꯒꯤ ꯂꯤꯆꯠ ꯆꯠꯂꯤꯕ ꯃꯈꯣꯏꯕꯨ? ꯀꯅꯥꯅꯣ? ꯃꯈꯣꯏꯕꯨ ꯑꯩꯅ ꯂꯦꯝꯅ ꯈꯛ ꯊꯥꯔꯣꯏ꯫" "ꯕꯕꯥ, ꯃꯗꯨ ꯈꯪꯅꯕꯅꯤ ꯑꯩꯅ ꯍꯣꯠꯅꯔꯤꯕ꯫ ꯃꯁꯤꯗ ꯄꯥꯔꯤꯒꯤ ꯃꯔꯥꯜ ꯂꯩꯇꯕ ꯃꯥꯜꯂꯤ꯫ ꯆꯅꯨꯗ ꯋꯥꯍꯟꯈꯤꯕ ꯃꯈꯣꯏ ꯈꯨꯗꯤꯡꯃꯛ ꯗꯟꯗꯤ ꯄꯤꯗꯅ ꯑꯩꯁꯨ ꯌꯨꯝ ꯍꯜꯂꯣꯏ꯫ ꯃꯍꯥꯛꯀꯤ ꯊꯋꯥꯏꯅ ꯃꯣꯃꯣꯟ ꯅꯣꯛꯅ ꯁꯥꯟꯇꯤ ꯐꯪꯗ꯭ꯔꯤꯐꯥꯎ ꯑꯩ ꯍꯜꯂꯣꯏ꯫" "ꯅꯪꯒꯤ ꯃꯤꯡꯗꯤ ꯀꯔꯤ ꯀꯧꯕ?" "ꯑꯩꯒꯤ ꯃꯤꯡ ꯂꯩꯁꯥ ꯀꯧꯏ, ꯕꯕꯥ꯫" ꯖꯣꯏ ꯃꯄꯤ ꯁꯤꯟꯊꯔꯒ ꯂꯩꯁꯥꯒꯤ ꯃꯃꯥꯏꯗꯨꯗ ꯅꯥꯜꯂꯛꯏ꯫ "ꯏꯃꯥ ꯕꯕꯥꯒꯤ ꯃꯤꯡꯅ ꯀꯔꯤ? ꯀꯗꯥꯏꯗꯒꯤ?" "ꯀꯨꯝꯕꯤꯗꯒꯤꯅꯦ꯫ ꯃꯃꯥꯅ ꯌꯥꯏꯕꯤ꯫" ꯖꯣꯏ ꯃꯆꯤꯟ ꯑꯅꯤꯗꯨ ꯆꯤꯛꯁꯤꯟꯅꯗꯨꯅ ꯃꯈꯨꯠ ꯇꯥꯁꯤꯟꯗꯨꯅ ꯈꯥꯡꯉꯤ꯫ "ꯑꯗꯨꯒ ꯑꯩꯒꯤ ꯕꯕꯥꯗꯤ ꯂꯩꯈꯤꯗ꯭ꯔꯦ꯫ ꯑꯩꯅ ꯇꯥꯏꯕꯪꯁꯤꯗ ꯈꯣꯡꯗꯥꯗ꯭ꯔꯤꯉꯩ ꯕꯕꯥꯗꯤ ꯇꯥꯏꯕꯪꯁꯤ ꯊꯥꯗꯣꯛꯇꯨꯅ ꯆꯠꯈ꯭ꯔꯦ꯫" "ꯅꯠꯇꯦ, ꯅꯠꯇꯦ, ꯅꯠꯇꯦ꯫ ꯅꯪꯒꯤ ꯄꯄꯥ ꯁꯤꯗ꯭ꯔꯤ꯫ ꯅꯪꯒꯤ ꯄꯄꯥ ꯉꯁꯤꯒꯤ ꯇꯥꯏꯕꯪꯁꯤꯗ ꯇꯤꯜꯂꯤ꯫ ꯑꯩꯁꯦ ꯀꯅꯥꯅꯣ? ꯅꯪꯒꯤ, ꯍꯥ?" ꯆꯅꯨ ꯉꯛꯅ ꯃꯄꯥꯗ ꯌꯦꯡꯂꯤ꯫ ꯂꯩꯁꯥ ꯇꯝꯂꯛꯅ, "ꯑꯩꯒꯤ ꯄꯄꯥꯗꯤ ꯂꯩꯈꯤꯗ꯭ꯔꯦ, ꯑꯗꯨꯒ ꯕꯕꯥꯗꯤ ꯆꯅꯨꯒꯤ ꯄꯄꯥꯅꯤ꯫" ꯖꯣꯏ ꯃꯄꯤꯗꯃꯛ ꯁꯤꯟꯊꯔꯒ ꯃꯇꯤꯟ ꯌꯣꯠꯊꯩ꯫ "ꯑꯩꯁꯨ ꯅꯪꯒꯤ ꯄꯄꯥꯒꯨꯝꯕꯅꯤ꯫" ꯃꯄꯤꯗꯣ ꯈꯥꯝꯕ ꯂꯩꯇ ꯆꯦꯟꯊꯔꯛꯏ꯫ "ꯆꯅꯨꯒꯤꯗꯃꯛ ꯄꯨꯝꯅꯃꯛ ꯊꯥꯗꯣꯛꯇꯨꯅ ꯃꯇꯦꯡ ꯄꯥꯡꯂꯤꯕ ꯅꯪꯕꯨ ꯑꯩꯒꯤ ꯏꯆꯥ ꯅꯠꯇꯅ ꯀꯅꯥ ꯑꯣꯏꯗꯧꯔꯤ?" "ꯕꯕꯥ, ꯋꯥꯍꯩꯁꯤꯅ ꯀꯔꯤꯒꯤꯅꯣ ꯈꯪꯗꯦ, ꯉꯁꯤꯗꯤ ꯑꯩꯒꯤ ꯊꯃꯣꯏꯁꯦ ꯌꯥꯝ ꯋꯥꯏ꯫ ꯕꯕꯥꯒꯤ ꯃꯤꯅꯨꯡꯁꯤ ꯃꯆꯦꯠ ꯑꯃꯠꯇ ꯐꯪꯍꯧꯗꯕ ꯑꯩꯅꯤ꯫ ꯂꯩꯁꯥ, ꯕꯕꯥꯒꯤ ꯂꯩꯁꯥ, ꯑꯩꯁꯦ꯫" ꯃꯈꯥ ꯇꯥꯕ ꯉꯝꯗ ꯍꯧꯒꯠꯇꯨꯅ ꯆꯠꯈꯤ꯫ "ꯆꯅꯨ, ꯀꯩꯒꯤꯅꯣ ꯅꯣꯏ ꯄꯄꯥꯅ ꯑꯩꯉꯣꯟꯗ ꯀꯔꯤꯒꯨꯝꯕ ꯑꯃ ꯍꯥꯏꯕ ꯉꯝꯗꯕ ꯋꯥꯍꯩ ꯑꯃ ꯂꯩꯕꯒꯨꯝ ꯇꯧꯏ?" "ꯀꯩꯝꯇ ꯂꯩꯔꯝꯃꯣꯏ꯫ ꯄꯄꯥꯗꯤ ꯑꯩ ꯌꯥꯝ ꯅꯨꯡꯁꯤꯕꯅꯤ꯫ ꯑꯩꯒꯤ ꯐꯤꯕꯝꯁꯤꯗ ꯇꯧꯐꯝ ꯈꯪꯗꯕꯒꯤ ꯑꯣꯏꯔꯝꯒꯅꯤꯌꯦ꯫" "ꯍꯣꯏꯗ, ꯑꯁꯨꯛ ꯅꯨꯡꯁꯤꯖꯔꯤꯕ ꯃꯆꯥꯅꯨꯄꯤꯅ ꯇꯥꯏꯕꯪ ꯊꯥꯗꯣꯛꯂꯦ ꯇꯥꯔꯕꯗ ꯀꯅꯥꯕꯨ ꯃꯊ꯭ꯋꯥꯏ ꯅꯨꯡꯉꯥꯏꯒꯅꯤ?" ꯖꯣꯏ ꯃꯊꯛꯇ ꯀꯥꯈꯠꯂꯛꯇꯨꯅ ꯃꯆꯤꯟ ꯃꯦꯟꯖꯔꯒ ꯋꯥꯅ ꯈꯥꯡꯂꯤ꯫ "ꯃꯥꯅꯦ, ꯑꯩꯗꯤ ꯄꯥꯞ ꯄꯨꯔꯕ ꯃꯤꯁꯛ꯫ ꯃꯗꯨꯃꯛꯅ ꯆꯩꯅꯥꯁꯦ ꯐꯪꯕꯅꯦ꯫ ꯏꯈꯨꯠꯁꯤꯅ ꯏꯆꯥꯕꯨ꯫" ꯈꯥꯡꯕ ꯉꯝꯕꯒꯤ ꯄꯥꯡꯒꯜ ꯂꯩꯖꯗ꯭ꯔꯦ꯫ "ꯑꯩꯒꯤ ꯏꯆꯥ ꯉꯁꯤꯒꯤ ꯇꯥꯏꯕꯪꯁꯤꯗ ꯂꯩꯔꯤ꯫ ꯑꯗꯨꯒ ꯆꯅꯨꯅ꯫" ꯂꯩꯃꯥꯏꯊꯛꯇ ꯐꯝꯊ, "ꯏꯔꯥꯜꯗꯨꯒꯤ ꯑꯁꯨꯛ ꯋꯥꯕ ꯄꯣꯠꯂꯨꯝ ꯀꯔꯤꯒꯤꯅꯣ ꯄꯤꯕꯤꯔꯤꯕ? ꯉꯁꯤꯁꯨ ꯌꯥꯏꯕꯤꯅ ꯏꯆꯥꯕꯨ ꯆꯅꯨ ꯂꯩꯇꯕꯒꯤ ꯀꯞꯀꯗ꯭ꯔꯥ? ꯅꯆꯥꯕꯨ ꯐꯪꯗ꯭ꯔꯕꯒꯤ ꯅꯣꯛꯀꯗ꯭ꯔꯥ? ꯀꯔꯤꯅꯣ ꯑꯩꯅ ꯇꯧꯒꯗꯕ? ꯀꯔꯤꯅꯣ?" ꯃꯄꯤꯗꯨ ꯇꯩꯊꯣꯛꯆꯗꯨꯅ, "ꯅꯠꯇꯦ, ꯅꯠꯇꯦ꯫ ꯃꯥꯡꯂꯦꯗ ꯑꯩꯅ ꯀꯔꯤꯅꯣ ꯍꯥꯏꯒꯗꯕ? ꯑꯩꯕꯨ ꯑꯃꯨꯛ ꯍꯟꯅ ꯉꯥꯛꯄꯤꯕ ꯉꯝꯈꯤꯗ꯭ꯔꯥ?" ꯆꯥꯡꯅ ꯂꯩꯃꯥꯏꯗꯨꯗ ꯈꯨꯇꯨꯝꯅ ꯁꯨꯖꯩ꯫ "ꯀꯔꯤꯅꯣ ꯑꯩꯅ ꯇꯧꯒꯗꯕ? ꯀꯔꯤꯅꯣ? ꯑꯩꯕꯨ ꯌꯥꯏꯕꯤꯒꯤ ꯃꯅꯥꯛ ꯆꯠꯀꯗ꯭ꯔꯥ? ꯌꯥꯏꯕꯤꯒꯤ ꯃꯤꯠꯃꯥꯡꯗ ꯂꯦꯞꯇꯨꯅ ꯑꯩꯅ ꯀꯔꯤꯅꯣ ꯍꯥꯏꯔꯨꯒꯗꯕ? ꯅꯠꯇꯦ, ꯅꯠꯇꯦ꯫ ꯀꯔꯤꯕꯨꯅꯣ ꯑꯩꯅ ꯃꯥꯒꯤ ꯃꯐꯝꯗ ꯍꯥꯏꯖꯒꯗꯕ? ꯆꯍꯤ ꯀꯌꯥ ꯀꯌꯥꯒꯤ ꯃꯇꯨꯡ ꯄꯣꯛꯄꯗ ꯉꯥꯏꯔꯤꯕ ꯏꯆꯥꯗꯨꯕꯨ ꯍꯨꯟꯗꯣꯛꯂꯝꯂꯒ ꯍꯧꯖꯤꯛ ꯀꯔꯤꯅꯣ ꯑꯩꯅ ꯍꯥꯏꯒꯗꯕ? ꯆꯅꯨꯒꯤ ꯊꯋꯥꯏꯅ ꯌꯨꯝꯁꯤꯗ ꯑꯃꯨꯛ ꯑꯩꯒꯤ ꯏꯆꯥꯕꯨꯁꯦ ꯏꯆꯥꯅ ꯎꯔꯝꯂꯒ, ꯅꯠꯇꯦ, ꯅꯠꯇꯦ꯫" ꯅꯨꯃꯤꯗꯥꯡ ꯃꯇꯝ ꯑꯣꯏꯔꯛꯂꯕꯗ ꯃꯈꯣꯏ ꯄꯨꯟꯅ ꯆꯥꯛ ꯆꯥꯃꯤꯟꯅꯔꯤ꯫ ꯃꯥꯡꯂꯦꯅ, "ꯃꯣꯏꯕꯥ, ꯅꯆꯥꯅꯨꯄꯤꯁꯦ ꯅꯥꯕ ꯉꯁꯥꯏꯅ ꯐꯔꯝꯂꯅꯤ꯫ ꯀꯔꯤꯅꯣ ꯉꯁꯤꯗꯤ ꯑꯗꯨꯛ ꯃꯥꯏꯊꯣꯡ ꯃꯛꯁꯤꯜꯂꯤꯕꯗꯨꯕꯣ? ꯆꯅꯨ ꯀꯔꯤꯁꯨ ꯇꯧꯗꯤꯌꯦ꯫" ꯖꯣꯏ ꯂꯩꯁꯥꯗ ꯃꯨꯟꯅ ꯌꯦꯡꯖꯔꯒ ꯅꯨꯡꯁꯤꯅ ꯂꯩꯁꯥꯕꯨ ꯆꯥꯛ ꯏꯟꯕꯤꯔꯤ꯫ ꯂꯩꯁꯥꯁꯨ ꯍꯔꯥꯎꯅ ꯆꯥꯛꯇꯨ ꯆꯥꯏ꯫ "ꯍꯟꯗꯛꯇꯤ ꯃꯄꯥ ꯃꯆꯥꯁꯦ ꯌꯥꯝ ꯅꯨꯡꯁꯤꯅꯈꯤꯕꯩ ꯃꯑꯣꯡꯅꯤꯅꯦ꯫" "ꯃꯃꯥ, ꯕꯕꯥ, ꯑꯩ ꯃꯇꯝ ꯈꯔꯗꯤ ꯏꯌꯥꯏꯒꯤ ꯃꯅꯥꯛꯇ ꯂꯩꯔꯨꯒꯦ꯫" "ꯍꯥ? ꯀꯔꯤ?" "ꯃꯃꯥ, ꯏꯌꯥꯏꯅ ꯀꯌꯥꯝ ꯀꯨꯏꯅ ꯑꯗꯨꯝꯅ ꯂꯩꯒꯅꯤ? ꯃꯃꯥꯗꯣ ꯃꯊꯟꯇ ꯑꯃꯨꯛꯇ ꯈꯟꯗꯨꯅ ꯌꯦꯡꯕꯤꯌꯨ꯫ ꯀꯔꯤ ꯐꯤꯕꯝꯗꯅꯣ? ꯏꯃꯨꯡꯗꯨꯗ ꯑꯣꯏꯔꯝꯒꯗꯕ ꯐꯤꯕꯝ꯫ ꯑꯩ ꯏꯌꯥꯏꯕꯨ ꯒ꯭ꯌꯥꯟ ꯑꯃꯨꯛꯇꯪ ꯇꯥꯍꯟꯕ ꯉꯝꯕ꯭ꯔꯥ ꯌꯦꯡꯒꯦ꯫ ꯗꯣꯛꯇꯔ ꯀꯌꯥ ꯀꯌꯥꯅ ꯉꯝꯗ꯭ꯔꯕꯗꯣ ꯀꯔꯝꯅ ꯅꯪꯅ ꯉꯝꯒꯗꯣꯔꯤꯕꯅꯣ?" ꯗꯣꯛꯇꯔꯅ ꯐꯍꯟꯕ ꯉꯝꯗꯕ ꯀꯌꯥ ꯑꯃ ꯊꯧꯗꯣꯛ ꯑꯃꯃꯝꯗ ꯒ꯭ꯌꯥꯟ ꯂꯥꯛꯈꯤꯕ ꯃꯌꯥꯝ ꯑꯃ ꯌꯥꯎꯔꯤ꯫ ꯏꯌꯥꯏꯗꯣ ꯑꯦꯛꯁꯤꯗꯦꯟ ꯈꯛꯇ ꯅꯠꯇꯦ ꯍꯥꯏꯕ ꯑꯩꯁꯨ ꯈꯪꯉꯤ꯫" "ꯅꯠꯇꯦ, ꯅꯠꯇꯦ ꯆꯅꯨ, ꯅꯪꯅ ꯑꯥꯗ ꯂꯩꯔꯒ ꯑꯩ ꯁꯤꯗ ꯂꯩꯕ ꯉꯝꯂꯣꯏ꯫" "ꯃꯃꯥ, ꯄꯥꯈꯠꯀꯅꯨ, ꯑꯩ ꯀꯩꯁꯨ ꯇꯧꯔꯣꯏꯌꯦ꯫" ꯖꯣꯏꯗ ꯌꯦꯡꯖꯗꯨꯅ, "ꯑꯩꯒꯤ ꯇꯧꯒꯗꯕ ꯊꯕꯛ ꯀꯌꯥ ꯑꯃ ꯂꯩꯔꯤ꯫" "ꯅꯪꯒꯤ ꯑꯄꯥꯝꯕꯗꯣ ꯇꯧꯔꯨꯆꯣ꯫" "ꯃꯣꯏꯕꯥ꯫" "ꯄꯨꯝꯅꯃꯛꯇꯣ ꯇꯨꯡꯒꯤ ꯌꯥꯏꯐꯅꯕꯅꯤ꯫" ꯂꯩꯁꯥ ꯆꯥꯛꯇꯨ ꯆꯥꯔꯗꯨꯅ ꯍꯧꯒꯠꯈꯤ꯫ ꯖꯣꯏꯁꯨ ꯊꯣꯛꯆꯔꯒ ꯃꯈꯨꯠꯇꯣ ꯍꯥꯝꯕꯒ, "ꯃꯣꯏꯕꯥ, ꯀꯩꯅꯣ, ꯉꯥꯎꯔꯕ꯭ꯔꯣ?" ꯊꯧꯕꯗ ꯐꯣꯟꯗꯣ ꯇꯧꯒꯦ ꯀꯟꯅ ꯊꯤꯔꯨꯕꯅꯤ꯫ ꯑꯁ, ꯐꯣꯟꯗꯤ ꯇꯦꯕꯜ ꯃꯊꯛꯇ ꯂꯩꯍꯧꯔꯦꯗꯅ꯫ ꯐꯣꯟꯗꯣ ꯂꯧꯕ ꯑꯃꯨꯛ ꯍꯜꯂꯛꯈꯤ꯫ "ꯃꯥꯡꯂꯦ, ꯁꯤꯒꯤ ꯃꯇꯥꯡꯗ ꯋꯥ ꯌꯥꯝ ꯉꯥꯡꯅꯔꯨꯁꯤ꯫" "ꯀꯔꯤꯒꯤ ꯉꯥꯡꯅꯗꯕꯅꯣ? ꯑꯉꯥꯎꯕ ꯃꯔꯛꯇꯨꯗ ꯀꯅꯥꯅꯁꯨ ꯂꯩꯕ ꯅꯠꯇꯦ꯫ ꯏꯆꯥꯁꯦ ꯀꯔꯝꯅ ꯊꯝꯁꯦ ꯍꯥꯏꯕꯅꯣ? ꯉꯥꯏꯍꯥꯛ ꯆꯠꯀꯦ ꯍꯥꯏꯕꯗꯤ ꯑꯩꯁꯨ ꯊꯥꯔꯤꯗꯅ꯫" "ꯃꯥꯡꯂꯦ, ꯃꯁꯤ ꯑꯩꯈꯣꯏꯒꯤꯁꯨꯅꯤ꯫ ꯋꯥ ꯃꯈꯥ ꯇꯥꯅꯒꯨꯝꯁꯤꯅꯦ꯫ ꯃꯥꯅ ꯇꯧꯕ ꯊꯕꯛꯇ ꯌꯦꯠꯂꯨꯅꯨ꯫" "ꯏꯆꯥꯅ ꯑꯋꯥꯐꯝꯗ ꯇꯥꯔ ꯐꯥꯎꯕ ꯑꯁꯨꯝ ꯌꯦꯡꯗꯨꯅ ꯂꯩꯌꯨ ꯍꯥꯏꯕ꯭ꯔꯣ?" "ꯃꯥꯡꯂꯦ꯫" "ꯆꯅꯨꯁꯦ ꯁꯤꯔꯨꯕꯗꯒꯤ ꯍꯜꯂꯛꯄꯒꯨꯝꯕꯅꯤ꯫ ꯃꯈꯥ ꯇꯥꯅ ꯏꯆꯥꯕꯨ ꯑꯋꯥꯐꯝꯗ ꯇꯥꯍꯟꯕ ꯑꯩ ꯉꯝꯂꯣꯏ꯫" "ꯁꯤꯔꯨꯕꯗꯒꯤ ꯍꯤꯡꯂꯛꯄ ꯅꯠꯇꯦ꯫ ꯁꯤꯈ꯭ꯔꯦ, ꯁꯤꯈ꯭ꯔꯦ꯫ ꯑꯩꯈꯣꯏꯒꯤ ꯆꯅꯨ ꯁꯤꯈ꯭ꯔꯦ꯫" ꯃꯥꯡꯂꯦꯗꯣ ꯉꯛꯅ, "ꯀꯔꯤ?" ꯖꯣꯏꯁꯨ ꯃꯄꯤ ꯁꯤꯟꯊꯗꯨꯅ ꯃꯥꯡꯂꯦꯕꯨ ꯌꯦꯡꯂꯛꯏ꯫ "ꯃꯣꯏꯕꯥ, ꯀꯔꯤꯅꯣ ꯍꯥꯏꯔꯤꯕꯗꯨꯕꯣ? ꯑꯩꯈꯣꯏꯒꯤ ꯏꯔꯛꯇ ꯇꯤꯜꯂꯤꯕꯁꯦ ꯆꯅꯨꯅꯦ, ꯆꯅꯨ꯫" "ꯆꯅꯨ ꯅꯠꯇꯦ, ꯆꯅꯨ ꯅꯠꯇꯦ, ꯂꯩꯁꯥꯅꯦ, ꯂꯩꯁꯥ꯫ ꯑꯩꯈꯣꯏꯒꯤ ꯆꯅꯨꯗꯤ ꯁꯤꯈ꯭ꯔꯦ꯫" ꯂꯩꯁꯥꯁꯨ ꯆꯪꯕ ꯉꯝꯗ ꯇꯨꯃꯤꯟ ꯂꯦꯞꯂꯤ꯫ "ꯀꯔꯤꯅꯣ ꯃꯣꯏꯕꯥꯅ ꯉꯥꯡꯂꯤꯕꯗꯨꯕꯣ? ꯉꯥꯎꯔꯕ꯭ꯔꯣ? ꯑꯩꯅ ꯃꯥꯕꯨ ꯄꯥꯔꯤ ꯃꯅꯥꯛꯇ ꯆꯠꯄ ꯊꯤꯡꯉꯦ ꯍꯥꯏꯕꯒꯤꯗꯃꯛꯇ ꯇꯥꯕ ꯉꯝꯗꯕ ꯋꯥꯍꯩꯁꯦ ꯇꯥꯍꯟꯕꯤꯔꯤꯕ ꯀꯔꯤꯒꯤꯅꯣ?" "ꯑꯩ ꯊꯤꯡꯂꯣꯏ꯫ ꯆꯠꯆꯁꯅꯨ ꯃꯥꯅ ꯆꯠꯅꯤꯡꯕꯗꯣ꯫ ꯑꯗꯨꯕꯨ ꯋꯥꯍꯩꯗꯣ ꯑꯅꯤꯔꯛ ꯁꯨꯅ ꯇꯥꯍꯟꯕꯤꯒꯅꯨ꯫" ꯖꯣꯏ ꯃꯥꯒꯤ ꯅꯨꯄꯤꯒꯤ ꯃꯅꯥꯛꯇ ꯆꯪꯁꯤꯜꯂꯛꯇꯨꯅ, "ꯃꯥꯡꯂꯦ, ꯅꯪꯁꯨ ꯈꯪꯗꯕ ꯌꯥꯗꯦ꯫ ꯑꯩ ꯈꯪꯏ ꯄꯨꯝꯅꯃꯛ꯫ ꯀꯣꯟꯅ ꯋꯥꯒꯗꯕ ꯁꯔꯨꯛ ꯈꯪꯂꯨ꯫ ꯅꯪꯁꯨ ꯈꯪꯂꯨ꯫ ꯉꯁꯤꯗꯤ ꯑꯩꯈꯣꯏꯒꯤ ꯏꯔꯛꯇ ꯆꯅꯨ ꯁꯥꯗꯨꯅ ꯂꯥꯛꯂꯤꯕꯁꯦ ꯆꯅꯨ ꯅꯠꯇꯦ, ꯂꯩꯁꯥꯅꯤ꯫ ꯑꯩꯈꯣꯏꯒꯤ ꯆꯅꯨ ꯉꯁꯤꯒꯤ ꯇꯥꯏꯕꯪꯁꯤꯗ ꯍꯛꯆꯥꯡꯗꯒꯤ ꯇꯣꯈꯥꯏꯈ꯭ꯔꯦ꯫" "ꯅꯠꯇꯦ, ꯅꯠꯇꯦ, ꯃꯗꯨ ꯑꯣꯏꯊꯣꯛꯄ ꯌꯥꯔꯣꯏ꯫ ꯑꯩꯒꯤ ꯊꯃꯣꯏꯁꯤꯅ ꯌꯥꯗꯦ꯫ ꯃꯍꯥꯛ ꯑꯩꯒꯤ ꯏꯆꯥꯅꯤ꯫ ꯃꯍꯥꯛ ꯑꯩꯒꯤ ꯏꯆꯥꯅꯤ, ꯑꯩꯒꯤ ꯏꯆꯥꯅꯤ꯫ ꯃꯃꯥ ꯑꯩꯒꯤ ꯊꯃꯣꯏ ꯃꯤꯍꯨꯟ ꯅꯈꯣꯏꯅ ꯈꯪꯗ꯭ꯔꯕꯁꯨ ꯑꯩꯅꯗꯤ ꯈꯪꯏ꯫ ꯃꯍꯥꯛ ꯑꯩꯒꯤ ꯏꯆꯥꯅꯤ꯫" "ꯃꯥꯅꯤ, ꯃꯍꯥꯛ ꯅꯪꯒꯤ ꯅꯆꯥꯅꯤ꯫ ꯑꯗꯨꯕꯨ ꯆꯅꯨ ꯅꯠꯇꯦ, ꯂꯩꯁꯥ꯫ ꯑꯩꯈꯣꯏꯅ ꯄꯣꯛꯂꯛꯄꯗ ꯁꯤꯈ꯭ꯔꯦ ꯍꯥꯏꯗꯅ ꯂꯩꯈꯤꯕ ꯆꯅꯨꯒꯤ ꯐꯥꯏꯕꯣꯛ ꯂꯩꯁꯥꯗꯣ꯫ ꯂꯩꯁꯥꯅꯦ, ꯂꯩꯁꯥ꯫ ꯍꯥ? ꯃꯪꯂꯤ ꯈꯣꯡꯐꯝꯗꯨ ꯁꯣꯏꯈꯤꯗꯨꯅ ꯂꯩꯃꯥꯏꯗ ꯐꯝꯊꯈꯤ꯫ ꯂꯩꯁꯥꯁꯨ ꯉꯛꯅ ꯃꯌꯥ ꯀꯥꯅ ꯌꯦꯡꯂꯛꯏ꯫ ꯃꯪꯂꯤꯗꯨ ꯋꯥꯅ, "ꯅꯠꯇꯦ, ꯅꯠꯇꯦ, ꯃꯍꯥꯛꯇꯤ ꯍꯣꯁꯄꯤꯇꯥꯜꯗ ꯅꯔꯁꯅ ꯁꯤꯈ꯭ꯔꯦ ꯍꯥꯏꯔꯒ ꯀꯃꯥꯏꯅ ꯍꯧꯖꯤꯛꯅ ꯀꯃꯥꯏꯅ?" ꯖꯣꯏꯁꯨ ꯃꯈꯥꯗ ꯐꯝꯊꯔꯛꯇꯨꯅ ꯃꯈꯨꯠ ꯑꯅꯤꯗꯣ ꯂꯣꯟꯅꯔꯛꯏ꯫ "ꯑꯩ ꯁꯣꯏꯈ꯭ꯔꯦ, ꯑꯩ ꯁꯣꯏꯈ꯭ꯔꯦ꯫ ꯄꯨꯝꯅꯃꯛ ꯑꯩꯅ ꯊꯣꯛꯍꯟꯕꯅꯤ꯫ ꯑꯩꯅ ꯇꯧꯈꯤꯕ ꯉꯥꯛꯇꯅꯤ꯫ ꯑꯩꯈꯣꯏꯒꯤ ꯏꯆꯥ ꯁꯤꯈꯤꯗꯤꯌꯦ꯫" ꯂꯩꯁꯥ ꯃꯄꯤ ꯁꯤꯟꯊꯗꯨꯅ ꯋꯥꯔꯧꯅ ꯖꯣꯏꯕꯨ ꯌꯦꯡꯂꯛꯏ꯫ "ꯅꯈꯣꯏ ꯆꯦꯅ ꯅꯪ ꯃꯤꯔꯣꯟꯕꯗ ꯍꯥꯏꯈꯤꯕꯅꯤ, ꯑꯉꯥꯡ ꯑꯅꯤꯁꯦ ꯑꯃꯗꯤ ꯃꯔꯥꯏꯕꯛ ꯊꯤꯔꯅꯤ, ꯑꯅꯤꯃꯛ ꯄꯨꯟꯅ ꯊꯝꯒꯅꯨ ꯍꯥꯏꯗꯅ ꯅꯐꯝꯗꯁꯨ ꯍꯥꯏꯈꯤꯕꯗꯨꯅꯤ꯫ ꯑꯩꯁꯨ ꯊꯥꯖꯈꯤꯗꯦ꯫ ꯑꯗꯨꯕꯨ ꯃꯃꯥꯅ ꯂꯩꯇ꯭ꯔꯕ ꯃꯇꯨꯡꯗ ꯑꯩ ꯊꯥꯖꯈꯤꯕꯅꯤ꯫" ꯃꯪꯂꯦ ꯆꯥꯛꯅ ꯌꯦꯡꯂꯛꯏ꯫ "ꯅꯪꯁꯨ ꯄꯨꯝꯅꯃꯛ ꯈꯪꯂꯤꯕ ꯅꯠꯇ꯭ꯔꯥ? ꯅꯈꯣꯏ ꯆꯦꯒꯤ ꯋꯥꯍꯩ ꯄꯨꯝꯕ ꯑꯁꯦꯡꯕ ꯑꯣꯏꯅ ꯊꯣꯛꯈꯤꯕꯗꯣ ꯈꯪꯂꯤꯕ ꯅꯠꯇ꯭ꯔꯥ? ꯅꯪꯅ ꯋꯥꯈꯤꯕ ꯑꯩ ꯌꯦꯡꯕ ꯉꯝꯈꯤꯗꯦ꯫ ꯑꯅꯤꯃꯛ ꯅꯪꯒꯤ ꯅꯅꯥꯛꯇ ꯂꯩꯔꯕꯗꯤ ꯃꯗꯨꯅ ꯍꯦꯟꯅ ꯋꯥꯔꯛꯀꯅꯤ ꯈꯟꯕꯅ ꯑꯩ ꯍꯥꯏꯐꯝ ꯈꯪꯗ꯭ꯔꯦ꯫ ꯋꯥꯔꯕꯁꯨ ꯃꯈꯣꯏꯗꯣ ꯑꯩꯒꯤ ꯏꯆꯥꯅꯦ꯫ ꯑꯗꯨꯕꯨ ꯃꯇꯝꯗꯨꯗ ꯑꯩ ꯃꯈꯣꯏ ꯑꯅꯤꯒꯤꯗꯃꯛꯇ ꯈꯟꯈꯤ꯫ ꯃꯈꯣꯏ ꯑꯅꯤ ꯂꯥꯞꯅꯗꯨꯅ ꯂꯩꯔꯕꯗꯤ ꯑꯅꯤꯃꯛ ꯄꯨꯟꯁꯤ ꯅꯨꯡꯁꯥꯡꯉꯤ ꯍꯥꯏꯅ ꯈꯟꯖꯈꯤ꯫ ꯑꯩꯁꯨ ꯅꯨꯡꯉꯥꯏꯈꯤꯕ ꯅꯠꯇꯦ꯫ ꯅꯨꯃꯤꯠꯇꯨꯒꯤ ꯆꯩꯅꯥꯗꯣ ꯑꯩꯅ ꯍꯦꯟꯅ ꯋꯥꯅ ꯈꯥꯡꯂꯤꯕꯅꯤ꯫" ꯃꯈꯨꯠꯇ ꯊꯥꯡꯒꯠꯆꯗꯨꯅ, "ꯑꯍꯥꯟꯕ ꯂꯩꯁꯥꯕꯨ ꯑꯩꯒꯤ ꯈꯨꯠꯁꯤꯅ ꯄꯝꯈꯤꯕꯅꯤ꯫" ꯂꯩꯁꯥꯁꯨ ꯃꯆꯤꯟ ꯑꯅꯤꯗꯨ ꯆꯤꯛꯁꯤꯟꯅꯗꯨꯅ ꯈꯥꯡꯂꯤ꯫ "ꯆꯅꯨ ꯑꯃꯗꯤ ꯂꯩꯁꯥ ꯑꯅꯤꯃꯛ ꯄꯝꯖꯔꯒ ꯀꯅꯥꯒꯤ ꯄꯨꯟꯁꯤ ꯇꯦꯟꯒꯅꯤ ꯈꯟꯕꯗ ꯑꯩ ꯀꯞꯈꯤꯗꯕ ꯅꯠꯇꯦ꯫ ꯑꯅꯤꯃꯛ ꯂꯥꯞꯅꯔꯕꯗꯤ ꯃꯥ ꯄꯨꯟꯁꯤ ꯅꯨꯡꯁꯥꯡꯒꯅꯤ ꯈꯟꯈꯤꯕꯅꯤ꯫ ꯑꯅꯤꯃꯛ ꯑꯩꯅ ꯀꯟꯅꯤꯡꯈꯤꯕꯅꯤ꯫ ꯑꯩꯅ ꯇꯧꯈꯤꯕ ꯋꯥꯈꯤꯕ ꯃꯇꯧꯗꯨꯗ, ꯃꯗꯨꯗ ꯅꯔꯁ ꯑꯣꯏꯈꯤꯕꯤ ꯌꯥꯏꯕꯤꯅ ꯍꯥꯏꯖꯈꯤꯕꯅꯤ, ꯃꯍꯥꯛ ꯌꯣꯛꯆꯔꯒꯦ, ꯃꯆꯥ ꯁꯛꯅ ꯅꯥꯀꯣꯟꯖꯔꯒ ꯑꯩꯈꯣꯏꯗꯒꯤ ꯂꯥꯞꯅ ꯑꯃꯨꯛ ꯍꯟꯅ ꯎꯍꯜꯂꯔꯣꯏ ꯍꯥꯏꯗꯅ꯫ ꯃꯃꯥ!" ꯂꯩꯁꯥ ꯃꯆꯤꯟꯗ ꯁꯣꯟꯊꯗꯨꯅ ꯈꯥꯡꯂꯤ꯫ ꯇꯧꯔꯤꯕ ꯃꯇꯧ ꯃꯌꯥꯝꯗꯣ ꯆꯅꯨꯁꯨ ꯀꯞꯀꯅꯨ ꯌꯥꯔꯛꯇ꯭ꯔꯦ꯫ "ꯑꯩꯁꯨ ꯀꯔꯝꯅ ꯄꯤꯒꯅꯤ ꯈꯪꯈꯤꯗꯦ꯫ ꯃꯈꯣꯏ ꯑꯅꯤꯕꯨ ꯌꯦꯡꯗꯨꯅ ꯀꯞꯆꯕ ꯅꯠꯇꯅ ꯑꯩ ꯎꯄꯥꯏ ꯂꯩꯈꯤꯗ꯭ꯔꯦ꯫ ꯃꯇꯝꯗꯨꯗ ꯆꯅꯨꯅ ꯑꯩꯒꯤ ꯏꯈꯨꯠ ꯆꯦꯠꯅ ꯄꯥꯏꯈꯤ꯫ ꯃꯗꯨꯃꯛꯅ ꯑꯩ ꯂꯩꯁꯥꯕꯨ ꯌꯥꯏꯕꯤꯗ ꯁꯤꯟꯅꯈꯤꯕꯅꯤ꯫" ꯂꯩꯁꯥ ꯃꯃꯤꯠ ꯎꯏꯁꯤꯟꯗꯨꯅ ꯈꯥꯡꯖꯩ꯫ ꯃꯥꯡꯂꯦꯁꯨ ꯈꯥꯡꯕ ꯉꯝꯗ ꯍꯤꯛ ꯍꯤꯛ ꯀꯞꯆꯔꯛꯏ꯫ "ꯅꯪꯅ ꯋꯥꯈꯤꯕꯗꯨꯗꯒꯤ ꯍꯦꯟꯅ ꯑꯩꯅ ꯍꯦꯟꯅ ꯋꯥꯈꯤ꯫ ꯄꯥꯞ ꯆꯦꯜꯂꯦ ꯍꯥꯏꯅꯁꯨ ꯈꯟꯖꯈꯤꯕꯅꯤ꯫ ꯑꯗꯨꯕꯨ ꯏꯆꯥ ꯑꯅꯤꯒꯤ ꯄꯨꯟꯁꯤꯒꯤꯅꯦ ꯈꯟꯅ ꯍꯤꯡꯂꯛꯈꯤꯕꯅꯤ꯫ ꯑꯩꯈꯣꯏꯒꯤ ꯃꯤꯅꯨꯡꯁꯤ ꯐꯪꯗ꯭ꯔꯕꯁꯨ ꯃꯍꯥꯛ ꯍꯤꯡꯂꯤ ꯈꯟꯅ ꯂꯩꯖꯈꯤꯕꯅꯤ꯫ ꯑꯗꯨꯕꯨ ꯃꯣꯏ ꯕꯕꯥ, ꯏꯐꯝꯗ ꯍꯥꯏꯕꯤꯔꯝꯕ ꯀꯩꯗꯧꯕꯒꯦ? ꯃꯍꯥꯛꯇ ꯈꯪꯍꯜꯂꯝꯗ꯭ꯔꯕꯁꯨ ꯃꯥꯕꯨ ꯌꯦꯡꯖꯕꯗꯤ ꯆꯠꯂꯝꯒꯅꯤꯗꯅ꯫ ꯃꯗꯨꯗꯅꯤ ꯑꯩꯅ ꯍꯥꯏꯗ꯭ꯔꯤꯕ, ꯆꯍꯤ ꯑꯁꯨꯛ ꯀꯨꯏꯔꯁꯤꯐꯥꯎ ꯆꯅꯨꯒꯤ ꯃꯄꯣꯛ ꯅꯨꯃꯤꯠ ꯍꯔꯥꯎꯕꯗꯒꯤ ꯍꯦꯟꯅ ꯂꯩꯁꯥꯅ ꯂꯩꯈꯤꯗꯕꯒꯤ ꯅꯤꯡꯁꯤꯡꯖ ꯂꯣꯟꯅ ꯀꯞꯄ ꯑꯩ ꯈꯪꯂꯣꯏ ꯈꯟꯕ꯭ꯔꯣ? ꯑꯩꯒꯤ ꯏꯆꯥ ꯍꯤꯡꯂꯤꯕ, ꯑꯩꯒꯤ ꯂꯩꯁꯥ ꯍꯤꯡꯂꯤꯕ꯫ ꯂꯩꯁꯥꯁꯨ ꯋꯥꯅ ꯃꯥꯡꯅꯦꯕꯨ ꯌꯦꯡꯖꯔꯛꯏ꯫ ꯑꯗꯨꯒ ꯆꯅꯨꯅ ꯀꯝꯗꯧꯅ? ꯂꯩꯁꯥꯅ ꯂꯤꯔꯛꯈꯤꯕ ꯋꯥꯔꯤꯁꯤꯡꯗꯨ ꯂꯤꯔꯝꯃꯤ꯫ ꯆꯅꯨ ꯑꯃꯗꯤ ꯂꯩꯁꯥ ꯑꯩꯈꯣꯏꯅ ꯐꯅ ꯂꯥꯞꯅ ꯊꯝꯕꯁꯨ ꯑꯅꯤꯁꯦ ꯂꯥꯞꯊꯣꯛꯅꯕ ꯉꯝꯈꯤꯗ꯭ꯔꯦ꯫ ꯑꯃꯒꯤ ꯑꯋꯥꯕ ꯇꯥꯔꯛꯂꯕꯗ ꯑꯃꯅ ꯃꯥꯏꯄꯨꯅꯕ ꯍꯥꯏꯕꯗꯨ ꯑꯣꯏꯔꯦ꯫ ꯆꯅꯨꯅ ꯀꯔꯤꯒꯨꯝꯕ ꯀꯥꯟ ꯃꯔꯝ ꯈꯪꯗꯅ ꯀꯞꯆꯈꯤꯕꯗ ꯃꯗꯣ ꯂꯩꯁꯥꯗ ꯑꯋꯥꯕ ꯇꯥꯈꯤꯕꯒꯤ ꯃꯇꯝ꯫ ꯂꯩꯁꯥꯁꯨ ꯃꯥꯅ ꯃꯔꯝ ꯈꯪꯗ ꯀꯞꯈꯤꯕꯁꯤꯡꯗꯣ ꯅꯤꯡꯁꯤꯡꯂꯛꯏ꯫ ꯃꯣꯏꯕꯥ, ꯑꯩꯕꯨ ꯉꯁꯤ ꯀꯞꯄꯣ ꯍꯥꯏꯕ꯭ꯔꯣ? ꯍꯔꯥꯎꯔꯣ ꯍꯥꯏꯕ꯭ꯔꯣ? ꯀꯔꯤꯅꯣ ꯑꯩꯅ ꯇꯧꯒꯗꯕꯁꯤꯕꯨ? ꯑꯃꯔꯣꯝꯗꯅ ꯆꯅꯨ, ꯑꯗꯨꯒ ꯅꯥꯀꯜ ꯑꯃꯗꯅ ꯂꯩꯁꯥ꯫ ꯃꯃꯥ, ꯂꯥꯡꯒꯅꯨ꯫ ꯃꯁꯤ ꯂꯩꯁꯥ ꯈꯪꯗ꯭ꯔꯤꯕꯅꯤ꯫ ꯀꯔꯤꯒꯨꯝꯕ ꯃꯥꯅ ꯈꯪꯂꯕꯗꯤ ꯀꯔꯤ ꯑꯣꯏꯒꯅꯤ ꯍꯥꯏꯕ ꯉꯝꯗꯦ꯫ ꯑꯩꯈꯣꯏꯕꯨ ꯋꯥꯔꯧꯗꯨꯅ ꯍꯨꯟꯗꯣꯛꯂꯝꯕ ꯌꯥꯏ꯫ ꯃꯇꯝ ꯈꯔ ꯈꯖꯤꯛꯁꯤꯗ ꯑꯩ ꯏꯆꯥꯕꯨ ꯅꯨꯡꯁꯤꯅ ꯂꯣꯏꯅꯍꯧꯁꯤ꯫ ꯂꯩꯁꯥ ꯃꯃꯥꯏ ꯂꯩꯗꯨꯅ ꯀꯥ ꯇꯝꯅ ꯆꯠꯈꯤ꯫ ꯆꯅꯨꯁꯨ ꯀꯔꯤꯝ ꯍꯥꯏꯗ ꯇꯨꯃꯤꯟ ꯂꯩꯁꯥꯒꯤ ꯇꯨꯡ ꯏꯟꯅꯈꯤ꯫ ꯅꯠꯇꯦ, ꯅꯠꯇꯦ, ꯑꯩ ꯂꯩꯁꯥꯕꯨ ꯊꯥꯗꯣꯛꯄ ꯉꯝꯂꯣꯏ꯫ ꯆꯅꯨꯕꯨꯁꯨ ꯃꯨꯟꯕꯤꯈ꯭ꯔꯦ꯫ ꯑꯩ ꯂꯩꯁꯥꯒ ꯂꯥꯞꯅꯕ ꯉꯝꯂꯣꯏꯌꯦ꯫ ꯃꯗꯨꯗꯤ ꯑꯩꯈꯣꯏꯒꯤ ꯍꯛ ꯅꯠꯇꯦ, ꯌꯥꯏꯕꯤꯗꯨꯒꯤ ꯄꯨꯝꯅꯃꯛ ꯑꯣꯏꯔꯝꯒꯅꯤ꯫ ꯀꯔꯤꯒꯤ ꯍꯛ ꯂꯩꯇꯕꯅꯣ? ꯃꯥ ꯑꯩꯅ ꯄꯣꯛꯆꯕ ꯏꯆꯥꯅꯦ, ꯑꯩꯅ ꯅꯥꯄꯨꯖꯕ ꯏꯆꯥꯅꯦ, ꯑꯩꯒꯤ ꯏꯅꯦ꯫ ꯃꯪꯂꯦꯝ, ꯌꯥꯔꯦ ꯂꯦꯞꯄꯣ꯫ ꯑꯉꯥꯡ ꯇꯥꯅꯤ ꯍꯥꯏꯕꯅꯤꯅꯦ ꯅꯪꯕꯣ꯫ ꯂꯩꯁꯥ ꯀꯥꯗ ꯆꯪꯂꯛꯇꯨꯅ ꯇꯨꯃꯤꯟ ꯐꯝꯂꯤ꯫ ꯆꯅꯨꯁꯨ ꯋꯥ ꯂꯥꯡ ꯑꯝꯇ ꯉꯥꯡꯗꯦ꯫ ꯂꯩꯁꯥꯗꯤ ꯃꯃꯥꯕꯨ ꯅꯤꯡꯁꯤꯡꯖꯔꯒ ꯋꯥꯅ ꯈꯪꯖꯩ꯫ ꯃꯃꯥ, ꯉꯁꯤ ꯐꯥꯎꯕ ꯅꯆꯥꯗ ꯋꯥꯍꯩ ꯑꯃꯠꯇ ꯍꯥꯏꯕꯤꯗ꯭ꯔꯤꯕ ꯀꯩꯅꯣ? ꯑꯩ ꯃꯃꯥꯕꯨ ꯋꯥꯔꯧ꯫ ꯀꯔꯤꯒꯤ ꯑꯁꯦꯡꯕꯗꯣ ꯑꯩꯉꯣꯟꯗ ꯂꯣꯠꯄꯤꯕꯅꯣ? ꯑꯩꯒꯤ ꯍꯧꯔꯛꯐꯝ ꯀꯔꯤꯒꯤ ꯑꯩꯉꯣꯟꯗ ꯇꯥꯛꯄꯤꯗꯕꯅꯣ? ꯆꯅꯨꯅ, "ꯂꯩꯁꯥ, ꯅꯪ ꯉꯥꯎꯔꯕ꯭ꯔꯣ? ꯍꯥ, ꯉꯥꯎꯔꯕ꯭ꯔꯣ? ꯃꯃꯥꯅ ꯉꯥꯡꯉꯤ ꯀꯔꯤ? ꯃꯃꯥꯅ ꯅꯪꯒꯤ ꯀꯔꯤ ꯀꯔꯤ ꯍꯣꯠꯅꯕꯤꯈꯤ ꯍꯥꯏꯕ ꯅꯪ ꯀꯥꯎꯔꯤꯕ ꯀꯩꯒꯤꯅꯣ? ꯀꯔꯤꯁꯨ ꯊꯣꯛꯅꯗꯕ ꯑꯩꯒꯤꯗꯃꯛ ꯑꯣꯛꯇꯕꯤ ꯃꯤꯡꯗꯣꯜ ꯐꯪꯈꯤꯕꯅꯤ꯫ ꯑꯩꯒꯤ ꯏꯃꯥꯗꯣ ꯑꯣꯛꯇꯕꯤ ꯅꯠꯇꯦ ꯍꯥꯏꯕ ꯑꯩ ꯈꯪꯏ꯫ ꯑꯩꯒꯤ ꯏꯃꯥꯗꯤ ꯃꯥ ꯈꯛꯇꯅꯤ, ꯑꯇꯩ ꯀꯅꯥꯁꯨ ꯑꯩꯒꯤ ꯏꯃꯥ ꯅꯠꯇꯦ꯫ ꯑꯩꯒꯤ ꯏꯄꯥꯁꯨ ꯂꯩꯈꯤꯗꯦ, ꯂꯥꯏꯑꯣꯏꯈ꯭ꯔꯕ ꯃꯍꯥꯛꯇꯅꯤ ꯑꯩꯒꯤ ꯏꯄꯥ꯫ ꯃꯈꯣꯏꯗꯤ ꯑꯩꯕꯨ ꯄꯣꯛꯄꯤꯔꯒ ꯍꯟꯅ ꯌꯦꯡꯕꯤꯈꯤꯗꯕꯅꯤ꯫ ꯑꯁꯨꯛ ꯀꯨꯏꯕꯁꯦ ꯅꯣꯡꯃꯇ ꯃꯆꯥꯒꯤ ꯁꯛꯇꯝ ꯐꯥꯎꯕ ꯎꯅꯤꯡꯗ꯭ꯔꯕꯗ ꯀꯔꯤꯒꯤꯅꯣ? ꯑꯩꯒꯤ ꯃꯃꯥ ꯄꯄꯥ ꯅꯠꯇꯦ꯫" ꯆꯅꯨꯅ, "ꯂꯤꯁꯥ, ꯅꯪ ꯃꯃꯥ ꯄꯄꯥꯕꯨ ꯑꯗꯨ ꯌꯧꯅ ꯋꯥꯔꯧꯒꯅꯨ꯫" "ꯃꯗꯣ ꯅꯪꯒꯤꯅꯤ, ꯑꯩꯒꯤ ꯏꯃꯥ ꯏꯄꯥ ꯅꯠꯇꯤꯌꯦ꯫" "ꯃꯥꯅꯤ, ꯅꯪꯒꯤꯁꯨ ꯃꯃꯥ ꯄꯄꯥꯅꯤ꯫ ꯃꯁꯤꯗꯤ ꯂꯥꯏꯅ ꯍꯥꯏꯔꯁꯨ ꯌꯥꯔꯣꯏ꯫ ꯃꯈꯣꯏꯒꯤꯁꯨ ꯑꯁꯣꯏꯕ ꯂꯩꯇꯦ ꯍꯥꯏꯕꯗꯤ ꯅꯠꯇꯦ, ꯂꯩ꯫ ꯑꯗꯨꯕꯨ ꯃꯈꯣꯏꯁꯨ ꯋꯥꯗꯕ ꯅꯠꯇꯦꯗꯅ꯫" "ꯑꯣ, ꯅꯪꯗꯤ ꯈꯪꯍꯧꯔꯤꯁꯤ ꯅꯠꯇ꯭ꯔꯥ? ꯅꯪꯗꯤ ꯌꯨꯝꯁꯤꯗ ꯅꯨꯡꯉꯥꯏꯅ ꯂꯩꯍꯧꯏ ꯑꯁꯤ ꯅꯠꯇ꯭ꯔꯥ? ꯑꯩꯒꯤ ꯄꯨꯟꯁꯤ ꯀꯔꯝꯅ ꯂꯦꯜꯂꯛꯈꯤ ꯍꯥꯏꯕ ꯅꯪ ꯈꯪꯕ꯭ꯔꯣ? ꯁꯃꯥꯖꯀꯤ ꯃꯤꯅꯣꯛꯂꯛꯇꯅꯤ, ꯃꯤꯒꯤ ꯃꯤꯅꯣꯛꯇꯅꯤ ꯑꯩꯅ ꯐꯪꯂꯛꯄ꯫ ꯑꯩꯕꯨ ꯑꯣꯛꯇꯕꯤ ꯑꯣꯛꯇꯕꯤ ꯃꯆꯥ ꯍꯥꯏꯅ ꯇꯥꯗꯨꯅꯇ ꯂꯥꯛꯈꯤꯕꯅꯤ꯫ ꯑꯗꯨꯒ ꯍꯧꯖꯤꯛꯅ꯫" "ꯂꯤꯁꯥ, ꯅꯪꯅ ꯁꯥꯎꯕ ꯄꯨꯝꯕ ꯑꯆꯨꯝꯕꯅꯤ꯫ ꯑꯩ ꯀꯩꯁꯨ ꯍꯥꯏꯗꯦꯗꯅ꯫ ꯑꯗꯨꯕꯨ ꯅꯪꯁꯨ ꯑꯃꯨꯛꯇ ꯈꯜꯂꯨ꯫ ꯇꯥꯏꯕꯪꯁꯤꯗ ꯃꯃꯥ ꯃꯄꯥꯅ ꯃꯆꯥꯕꯨ ꯅꯨꯡꯁꯤꯗꯕ ꯀꯅꯥꯕꯨ ꯌꯥꯎꯔꯝꯒꯗꯒꯦ? ꯁꯥ ꯐꯥꯎꯕ ꯃꯆꯥ ꯅꯨꯡꯁꯤꯕꯅꯤ꯫ ꯄꯄꯥꯅ ꯊꯥꯡꯈꯤꯕ ꯈꯣꯡꯊꯥꯡꯗꯣ ꯏꯕꯥꯅꯤꯒꯤ ꯄꯨꯟꯁꯤꯒꯤꯗꯃꯛꯇꯅꯤ, ꯏꯕꯥꯅꯤꯒꯤ ꯄꯨꯟꯁꯤ ꯁꯥꯡꯅꯕꯒꯤꯗꯃꯛꯇꯅꯤ꯫" ꯆꯅꯨꯗꯣ ꯂꯩꯁꯥꯒꯤ ꯃꯥꯡꯗ ꯂꯦꯞꯆꯔꯤ꯫ "ꯑꯩꯁꯨ ꯉꯁꯤꯕꯨ ꯈꯪꯗꯦ, ꯑꯗꯨꯕꯨ ꯑꯩꯒꯤ ꯏꯄꯣꯛ ꯅꯨꯃꯤꯠ ꯃꯃꯥꯅ ꯂꯥꯏꯁꯪꯗ ꯆꯠꯇꯨꯅ ꯅꯤꯖꯕ ꯅꯪꯒꯤ ꯑꯣꯏꯔꯝꯃꯤ꯫ ꯄꯄꯥꯅ ꯐꯤꯔꯣꯜ ꯑꯅꯤ ꯑꯅꯤ ꯂꯩ ꯍꯪꯂꯨꯔꯁꯨ ꯑꯃꯅ ꯑꯩꯒꯤ ꯊꯋꯥꯏꯒꯤꯅꯤ ꯍꯥꯏ꯫ ꯍꯧꯖꯤꯛꯇꯤ ꯈꯪꯉꯦ, ꯑꯩꯒꯤ ꯊꯋꯥꯏ ꯅꯪꯅꯤ ꯍꯥꯏꯕ꯫ ꯌꯦꯡꯉꯨ, ꯊꯥꯖꯔꯒ ꯌꯦꯡꯂꯨꯆꯣ꯫ ꯊꯪꯅꯕ ꯀꯥꯁꯦ ꯁꯣ ꯂꯣꯜꯂꯤꯕꯅꯤ, ꯄꯨꯝꯅꯃꯛ ꯂꯩꯕꯅꯤ꯫" "ꯇꯥꯅꯤꯡꯗꯦ, ꯑꯩ ꯀꯩꯁꯨ ꯇꯥꯅꯤꯡꯗꯦ꯫ ꯆꯠꯂꯨ, ꯑꯩ ꯉꯥꯛꯇ ꯇꯨꯃꯤꯟ ꯂꯩꯒꯦ꯫" "ꯂꯩꯁꯥ, ꯃꯃꯥ ꯆꯪꯂꯛꯏ꯫" ꯂꯩꯁꯥ ꯐꯃꯨꯡꯗ ꯇꯨꯝꯕ ꯁꯥꯗꯨꯅ ꯍꯤꯞꯊꯈꯤ꯫ ꯃꯥꯡꯂꯦ ꯆꯪꯁꯤꯟꯗꯨꯅ ꯃꯆꯥꯒꯤ ꯃꯥꯏꯊꯣꯡꯗꯣ ꯅꯨꯡꯁꯤꯅ ꯅꯥꯟꯖꯩ꯫ "ꯂꯩꯁꯥ, ꯏꯆꯥꯕꯨ ꯉꯁꯤꯒꯤ ꯇꯥꯏꯕꯪꯁꯤꯗ ꯍꯤꯡꯂꯤ ꯇꯥꯔꯕꯗ ꯃꯃꯥ ꯍꯔꯥꯎꯕꯅ ꯂꯩꯇꯥꯐꯝ ꯈꯪꯗ꯭ꯔꯦ꯫ ꯑꯗꯨꯕꯨ ꯆꯅꯨꯅ ꯑꯃꯨꯛ꯫" "ꯂꯩꯁꯥ, ꯃꯃꯥꯅ ꯀꯔꯝꯅ ꯅꯪꯕꯨ ꯑꯩꯒꯤ ꯏꯆꯥꯅꯤ ꯍꯥꯏꯅ ꯍꯥꯏꯌꯨ ꯍꯥꯏꯕꯅꯣ? ꯃꯃꯥꯒꯤ ꯄꯥꯡꯒꯜ ꯂꯩꯇ꯭ꯔꯦ꯫ ꯑꯗꯨꯕꯨ ꯅꯪ ꯏꯃꯥꯕꯨꯗꯤ ꯋꯥꯔꯧꯒꯅꯨꯀꯣ꯫ ꯃꯃꯥꯗꯤ ꯅꯪ ꯍꯤꯡꯂꯤ ꯍꯥꯏꯕ ꯐꯥꯎ ꯈꯪꯗꯦ꯫ ꯆꯅꯨ ꯅꯕꯥꯅꯤꯒꯤ ꯃꯔꯛꯇ ꯈꯦꯠꯅꯕ ꯀꯔꯤꯁꯨ ꯊꯝꯗꯦ꯫ ꯃꯃꯥꯅ ꯅꯨꯡꯁꯤꯖꯕꯁꯦ ꯀꯔꯝꯅ ꯍꯥꯏꯌꯨ ꯍꯥꯏꯕꯅꯣ?" ꯃꯄꯤꯗꯨꯅ ꯂꯩꯁꯥꯒꯤ ꯃꯃꯥꯏꯗ ꯇꯞ ꯇꯞ ꯇꯥꯔꯤ꯫ "ꯅꯪ ꯃꯃꯥꯕꯨ ꯑꯃꯨꯛꯇ ꯉꯥꯛꯄꯤꯌꯨ꯫ ꯃꯃꯥꯕꯨ ꯑꯃꯨꯛꯇ ꯉꯥꯛꯄꯤꯌꯨꯀꯣ꯫ ꯃꯇꯤꯛ ꯆꯥꯗ꯭ꯔꯕꯤ ꯅꯃꯥꯕꯨ ꯅꯪ ꯑꯃꯨꯛꯇ ꯉꯥꯛꯂꯝꯃꯨ꯫" ꯃꯆꯥꯒꯤ ꯂꯥꯏꯕꯛꯇ ꯅꯨꯡꯁꯤꯅ ꯆꯨꯞꯆꯩ꯫ "ꯃꯃꯥꯒꯤ ꯏꯆꯥ ꯊꯣꯏꯕꯤ, ꯅꯪꯒꯤ ꯅꯐꯝꯗ ꯑꯩꯈꯣꯏ ꯌꯥꯝꯅ ꯂꯥꯟꯈ꯭ꯔꯦ꯫ ꯅꯪ ꯃꯃꯥ ꯕꯕꯥ ꯑꯩꯈꯣꯏꯕꯨ ꯑꯃꯨꯛꯇꯗꯤ ꯉꯥꯛꯄꯤꯔꯝꯃꯨ꯫" ꯃꯥꯡꯂꯦꯟꯅ ꯊꯣꯛꯈꯤꯕꯒ ꯂꯩꯁꯥ ꯃꯄꯤ ꯁꯤꯟꯊꯗꯨꯅ ꯃꯃꯤꯠꯇꯨ ꯇꯞꯅ ꯄꯥꯡꯂꯛꯏ꯫ ꯆꯅꯨꯅ, "ꯌꯦꯡꯉꯨ, ꯃꯃꯥꯒꯤ ꯃꯇꯧꯁꯤꯗꯕꯨ ꯃꯃꯥꯒꯤ ꯀꯔꯤ ꯃꯔꯥꯜꯅꯣ? ꯄꯄꯥꯁꯨ ꯏꯕꯥꯅꯤꯒꯤꯗꯃꯛꯇ ꯈꯜꯂꯒ ꯇꯧꯈꯤꯕ ꯉꯥꯛꯇꯅꯤ꯫ ꯃꯗꯨꯅ ꯏꯕꯥꯅꯤꯒꯤ ꯄꯨꯟꯁꯤ ꯑꯣꯟꯅꯔꯝꯕꯁꯨ ꯌꯥꯏ꯫ ꯁꯤꯗꯤ ꯏꯁꯣꯔꯅ ꯁꯦꯝꯂꯛꯄꯅꯤ꯫" ꯂꯩꯁꯥ ꯁꯥꯎꯅ, "ꯇꯨꯃꯤꯟ ꯂꯩꯌꯨ ꯍꯥꯏꯕꯅꯤ꯫" "ꯂꯩꯔꯣꯏ, ꯑꯩꯗꯤ ꯁꯨꯡꯂꯩ ꯂꯩꯔꯣꯏ꯫ ꯅꯪꯒꯤ ꯅꯐꯝꯗ ꯑꯩ ꯑꯣꯏꯅ ꯂꯩꯔꯝꯕꯁꯨ ꯌꯥꯏ꯫ ꯑꯩꯈꯣꯏꯒꯤ ꯂꯥꯏꯕꯛꯇ ꯇꯝꯂꯝꯕꯅꯤ꯫ ꯑꯗꯨꯕꯨ ꯏꯕꯥꯅꯤꯒꯤ ꯄꯨꯟꯁꯤꯗ ꯑꯃ ꯇꯦꯜꯂꯣ ꯍꯥꯏꯕꯗ ꯄꯄꯥꯅ ꯐꯅ ꯂꯥꯞꯅꯔꯁꯨ ꯑꯩꯒꯤ ꯄꯨꯟꯁꯤ ꯇꯦꯜꯂꯤ, ꯅꯪꯒꯤ ꯁꯥꯡꯉꯤ꯫ ꯁꯤꯗ ꯑꯩ ꯁꯥꯎꯕ꯭ꯔꯣ?" ꯂꯩꯁꯥꯗꯣ ꯁꯥꯎꯅ ꯌꯦꯡꯂꯛꯇꯨꯅ, "ꯑꯩ ꯀꯩꯁꯨ ꯇꯥꯕ ꯄꯥꯝꯗꯦꯗꯤ ꯄꯥꯝꯗꯦ꯫ ꯆꯠꯂꯣ, ꯆꯠꯂꯣ ꯑꯁ꯭ꯋꯥꯏꯗ, ꯇꯨꯃꯤꯟ ꯑꯝꯇ ꯂꯩꯔꯨꯆꯣ꯫" "ꯏꯕꯦꯝꯃ, ꯅꯪꯗꯤ ꯅꯁꯥꯒꯤꯗ ꯈꯜꯂꯣ ꯈꯪꯉꯕ? ꯊꯪꯅꯕ ꯀꯥꯁꯦ ꯑꯩꯐꯥꯎ ꯉꯁꯤꯐꯥꯎ ꯌꯦꯡꯗ꯭ꯔꯤ꯫ ꯌꯦꯡꯉꯨꯆꯣ ꯆꯠꯂꯣ꯫ ꯇꯥꯅꯤꯡꯉ ꯇꯥꯎ, ꯇꯥꯅꯤꯡꯗ ꯇꯣꯛꯑꯣ꯫ ꯆꯠꯂꯦ꯫ ꯏꯌꯥꯏ ꯑꯗꯨꯝ ꯌꯦꯡꯂꯨꯒꯦ, ꯅꯪ ꯅꯁꯛ ꯌꯦꯡꯗꯧ ꯁꯔꯨꯛ꯫" ꯂꯩꯁꯥ ꯁꯥꯎꯅ ꯃꯣꯟꯗꯣ ꯆꯅꯨ ꯇꯝꯅ ꯂꯪꯉꯤ꯫ "ꯍꯣꯏ ꯏꯕꯦꯝꯃ, ꯑꯩꯗꯤ ꯊꯋꯥꯏꯅꯤ ꯊꯋꯥꯏ, ꯄꯥꯟꯕꯤꯗꯦ, ꯃꯦ, ꯂꯩꯍꯧꯔꯣ꯫" ꯐꯠ ꯂꯥꯎꯅ ꯃꯥꯡꯈꯤ꯫ "ꯃꯤ ꯀꯌꯥ ꯎꯁꯤꯠꯇ꯭ꯔꯤꯅꯣ ꯌꯦꯡꯉꯣꯕ꯫ ꯅꯪ ꯂꯩꯃꯤꯟꯅꯔꯝꯃꯗꯤꯅꯦ, ꯈꯨꯄꯥꯛ ꯐꯖꯅ ꯆꯥꯗꯧꯅꯤ꯫ ꯃꯥꯅ ꯅꯨꯡꯉꯥꯏꯕ ꯌꯥꯕ ꯅꯨꯡꯉꯥꯏꯊꯣꯛꯄ ꯂꯣꯏꯔꯒ ꯑꯩꯒꯤ ꯄꯨꯟꯁꯤꯗꯤ ꯑꯃꯨꯛ ꯍꯜꯂꯛꯄ ꯌꯥꯕꯗꯧꯅ꯫ ꯇꯥꯔꯣꯏ, ꯀꯅꯥꯒꯤ ꯋꯥꯁꯨ ꯑꯝꯇ ꯇꯥꯔꯣꯏ꯫" ꯆꯅꯨꯁꯨ ꯂꯩꯁꯥꯕꯨ ꯂꯣꯟꯅ ꯌꯦꯡꯖꯩ꯫ "ꯑꯩꯅ ꯂꯩꯁꯥ ꯑꯣꯏꯔꯝꯂꯁꯨ ꯑꯩꯁꯨ ꯁꯥꯎꯔꯝꯗ꯭ꯔꯥ? ꯁꯥꯎꯅꯤ꯫ ꯃꯥꯗꯤ ꯃꯤꯌꯥꯝꯒꯤ ꯃꯤꯅꯣꯛꯂꯛꯇꯅꯤꯀꯣ ꯍꯤꯡꯂꯛꯄꯗꯣ꯫" ꯂꯩꯁꯥꯅ ꯈꯪꯌꯦꯡ ꯌꯦꯡꯉꯤ꯫ "ꯑꯃꯔꯣꯝꯗ ꯀꯔꯤ ꯁꯥꯎꯅꯤꯡꯉꯥꯏ ꯑꯣꯏꯔꯤꯒꯦ? ꯁꯤꯗꯤ ꯑꯩꯈꯣꯏꯒꯤ ꯂꯥꯏꯕꯛꯇ ꯇꯝꯂꯝꯃꯕꯅꯤ꯫ ꯄꯄꯥꯒꯤ ꯈꯨꯠ ꯃꯥꯅ ꯄꯥꯏꯔꯝꯂꯗꯤ ꯃꯥ ꯁꯤꯗ ꯂꯩꯔꯝꯕ ꯌꯥꯏꯗꯅ꯫" ꯑꯅꯤꯗꯣ ꯃꯆꯤꯟ ꯃꯅꯥꯎ ꯃꯔꯩ ꯌꯦꯠꯅꯕꯒꯨꯝꯅꯤ ꯑꯃꯅ ꯑꯃꯗ ꯁꯥꯎꯔꯤꯕꯗꯣ꯫ ꯊꯧꯕꯁꯨ ꯂꯩꯁꯥꯗ ꯀꯣꯜ ꯇꯧꯖꯔꯛꯏ꯫ "ꯍꯜꯂꯣ, ꯗꯥ ꯊꯧ꯫" "ꯀꯩꯗꯧꯔꯦ? ꯅꯁꯥ ꯅꯨꯡꯉꯥꯏꯇꯕ꯭ꯔꯣ?" "ꯗꯥ ꯊꯧ, ꯑꯩ ꯗꯥ ꯊꯧ ꯎꯅꯤꯡꯉꯤ꯫" "ꯀꯩꯗꯧꯔꯒꯦ? ꯍꯥ? ꯍꯧꯖꯤꯛ ꯂꯥꯛꯑꯣꯔꯥ? ꯂꯥꯛꯀꯦ꯫ ꯐꯣꯟ ꯑꯁꯨꯝ ꯄꯥꯏꯌꯨ꯫" "ꯍꯌꯦꯡ ꯂꯥꯛꯑꯣ ꯗꯥ ꯊꯧ, ꯍꯧꯖꯤꯛꯇꯤ ꯅꯨꯡꯗꯥꯡ ꯑꯣꯏꯔꯦ꯫" "ꯅꯨꯃꯤꯗꯥꯡ ꯑꯣꯏꯔꯒ ꯀꯩꯗꯧꯔꯒꯦ? ꯑꯩ ꯂꯩꯐꯝ ꯈꯪꯗ꯭ꯔꯦꯕ꯫ ꯀꯩꯗꯧꯔꯒꯦ ꯑꯗꯨꯗꯪ ꯍꯥꯏꯔꯣ꯫" "ꯀꯩꯁꯨ ꯇꯧꯗꯦ, ꯍꯌꯦꯡ ꯂꯥꯛꯑꯣꯀꯣ꯫" "ꯂꯩꯁꯥ, ꯗꯥ ꯂꯩꯐꯝ ꯈꯪꯅꯤ ꯈꯟꯕ꯭ꯔꯣ?" "ꯑꯩ ꯀꯩꯁꯨ ꯇꯧꯗꯦ ꯍꯥꯏꯕ꯫" "ꯑꯗꯨꯗꯤ ꯀꯅꯥ ꯅꯪꯉꯣꯟꯗ ꯀꯩ ꯍꯥꯏꯔꯛꯀꯦ?" "ꯀꯔꯤꯝ ꯍꯥꯏꯔꯛꯇꯦ꯫ ꯑꯩꯒꯤ ꯄꯨꯟꯁꯤꯁꯦ ꯀꯔꯝꯕ ꯃꯄꯣꯛꯅꯣ ꯈꯪꯗ꯭ꯔꯦ꯫ ꯏꯁꯥꯅ ꯏꯁꯥꯐꯥꯎ ꯈꯪꯂꯝꯗ꯭ꯔꯦ꯫" "ꯂꯩꯁꯥ, ꯀꯩꯗꯧꯔꯒꯦ ꯍꯥꯏꯕ ꯅꯪꯕꯣ?" "ꯑꯩ ꯍꯌꯦꯡ ꯍꯥꯏꯔꯒꯦ ꯗꯥꯗ꯫ ꯍꯧꯖꯤꯛ ꯍꯧꯗꯣꯛꯂꯨꯔꯕꯗꯤ ꯑꯩ ꯑꯍꯤꯡ ꯇꯨꯝꯕ ꯉꯝꯂꯔꯣꯏ꯫ ꯑꯩꯕꯨ ꯅꯨꯡꯉꯥꯏꯕ ꯋꯥꯔꯤ ꯁꯥꯕꯤꯌꯨ꯫" ꯍꯣꯏ, ꯍꯣꯏ꯫ ꯅꯪꯕꯨ ꯆꯥꯛ ꯆꯥꯔꯕꯣ?" "ꯆꯥꯔꯦ꯫" "ꯁꯦꯡꯂꯦꯀꯣ?" "ꯄ꯭ꯔꯣꯃꯤꯁ꯫" "ꯅꯪꯕꯨ ꯃꯃꯥꯒ ꯋꯥꯔꯤ ꯁꯥꯗ꯭ꯔꯕꯣ? ꯃꯃꯥꯗꯣ ꯉꯔꯥꯡ ꯀꯣꯜ ꯇꯧꯕꯗ ꯃꯊ꯭ꯋꯥꯏ ꯅꯨꯡꯉꯥꯏꯇꯕ ꯃꯥꯜꯂꯦ꯫" "ꯍꯥ? ꯑꯩꯈꯣꯏ ꯃꯃꯥꯕꯣ? ꯃꯃꯥ ꯀꯩꯗꯧꯋꯦ ꯍꯥꯏꯒꯦ?" "ꯀꯩꯝꯇ ꯇꯧꯗꯦꯗ, ꯅꯪ ꯂꯩꯇꯕꯒꯤ ꯅꯨꯡꯉꯥꯏꯇꯕ ꯃꯥꯜꯂꯦ꯫" "ꯉꯁꯤꯒꯤ ꯀꯣꯜ ꯇꯧꯗ꯭ꯔꯤ, ꯑꯩ ꯍꯧꯖꯤꯛ ꯇꯧꯒꯦ꯫" "ꯇꯧꯕꯤꯌꯣ, ꯇꯧꯕꯤꯌꯣ꯫ ꯑꯗꯣ ꯅꯪ ꯇꯁꯦꯡꯅ ꯅꯁꯥ ꯅꯨꯡꯉꯥꯏꯇꯕ ꯈꯣꯠꯇꯕ ꯀꯩꯝꯇ ꯂꯩꯇꯦꯀꯣ?" "ꯂꯩꯇꯦ ꯍꯥꯏꯕ꯫ ꯀꯩꯅꯣ ꯈꯪꯗꯦ꯫" "ꯍꯌꯦꯡ ꯗꯥ ꯂꯥꯛꯀꯦ, ꯆꯥꯛꯀ ꯍꯣꯇꯦꯜꯗ ꯆꯥꯁꯦ꯫ ꯎꯗ ꯀꯨꯏꯔꯦꯕꯀꯣ꯫ ꯀꯣ, ꯀꯣ, ꯀꯣ꯫ ꯄ꯭ꯂꯤꯖ, ꯄ꯭ꯂꯤꯖ꯫ ꯍꯌꯦꯡꯗꯪꯗꯤ ꯑꯩꯒꯤ ꯃꯇꯝ ꯄꯤꯕꯤꯌꯣꯕ꯫" "ꯂꯥꯛꯑꯣ ꯗꯥ ꯊꯧ, ꯑꯩꯁꯨ ꯗꯥꯒꯤ ꯅꯥꯛꯇ ꯂꯩꯒꯦ ꯍꯌꯦꯡꯗꯤ꯫" "ꯑꯗꯨꯅꯤꯗꯅ꯫ ꯐꯔꯦ, ꯊꯝꯃꯣ꯫ ꯃꯃꯥꯗ ꯀꯣꯜ ꯇꯧꯕꯤꯌꯨꯀꯣ꯫ ꯑꯗꯣ ꯅꯪ ꯇꯨꯝꯅꯤꯡꯗ꯭ꯔꯗꯤ ꯍꯥꯏꯔꯛꯑꯣ꯫ ꯇꯨꯝꯅꯤꯡꯂꯒꯅ ꯇꯨꯝꯊꯣꯛꯑꯣ꯫" "ꯗꯥ ꯊꯧ, ꯊꯝꯃꯒꯦꯀꯣ꯫" "ꯍꯣꯏ, ꯍꯣꯏ꯫" ꯂꯩꯁꯥꯗꯣ ꯃꯃꯥꯗ ꯀꯣꯜ ꯇꯧꯔꯤ꯫ ꯁꯣꯝꯗ ꯌꯥꯏꯕꯤꯁꯨ ꯍꯔꯥꯎꯅ ꯐꯣꯟꯗꯣ ꯄꯥꯏꯈꯠꯂꯛꯏ꯫ ꯂꯩꯁꯥ, "ꯃꯃꯥ꯫" "ꯍꯥꯎ, ꯀꯔꯤ ꯃꯊꯦꯜ ꯆꯥꯔꯒꯦ?" "ꯃꯃꯥ, ꯑꯩ ꯀꯌꯥꯝ ꯅꯨꯡꯁꯤꯒꯦ?" "ꯀꯩꯗꯧꯔꯒꯦ ꯅꯪꯕꯣ?" "ꯍꯥꯏꯌꯣꯕ ꯃꯃꯥ, ꯑꯩ ꯀꯌꯥꯝ ꯅꯨꯡꯁꯤꯒꯦꯕ?" ꯌꯥꯏꯕꯤ ꯆꯤꯡꯅꯅ, "ꯂꯩꯁꯥ꯫" "ꯃꯃꯥ, ꯁꯦꯕ, ꯍꯥꯏꯌꯣꯕ꯫" "ꯅꯪꯕꯨ ꯅꯨꯡꯁꯤꯕꯅꯅꯤ ꯃꯃꯥꯅ ꯉꯁꯤꯐꯥꯎꯕ ꯍꯤꯡꯗꯨꯅ ꯂꯩꯔꯤꯕꯁꯦ꯫ ꯅꯪꯕꯨ ꯅꯨꯡꯁꯤꯕꯅꯅꯤ ꯃꯃꯥꯒꯤ ꯃꯥꯏꯊꯣꯡꯗ ꯉꯁꯤꯁꯨ ꯃꯤꯅꯣꯛ ꯎꯔꯤꯕꯁꯦ꯫ ꯅꯪꯕꯨ ꯅꯨꯡꯁꯤꯕꯒꯤꯅꯤ ꯃꯃꯥꯅ ꯑꯋꯥꯕ ꯀꯌꯥ ꯀꯥꯎꯊꯣꯛꯄ ꯉꯝꯂꯤꯕꯁꯤꯁꯨ꯫ ꯅꯪꯕꯨ ꯅꯨꯡꯁꯤꯕꯅꯅꯤ ꯃꯃꯥꯅ ꯀꯅꯥꯒꯤ ꯋꯥꯍꯩ ꯇꯥꯗ ꯑꯁꯥ ꯑꯃꯒ ꯂꯣꯏꯅꯅ ꯍꯤꯡꯂꯤꯕꯁꯦ꯫ ꯂꯩꯁꯥ, ꯅꯪꯅ ꯃꯃꯥꯒꯤ ꯄꯨꯟꯁꯤꯗ ꯂꯥꯛꯑꯝꯗ꯭ꯔꯕꯗꯤ ꯑꯩ ꯉꯁꯤꯒꯤ ꯇꯥꯏꯕꯪꯁꯤꯗ ꯍꯤꯡꯗꯨꯅ ꯂꯩꯕ ꯉꯝꯂꯝꯒꯅꯤ ꯊꯥꯖꯗꯦ꯫ ꯍꯧꯖꯤꯛꯁꯨꯅꯤ, ꯃꯃꯥꯒꯤ ꯄꯨꯝꯅꯃꯛ ꯅꯪꯅ ꯑꯣꯏꯔꯤꯕꯅꯤ꯫ ꯏꯆꯥ ꯌꯥꯎꯗꯅ ꯃꯃꯥ ꯍꯤꯡꯕ ꯉꯝꯂꯣꯏꯌꯦ꯫" ꯂꯩꯁꯥ ꯃꯄꯤꯗꯣ ꯇꯞꯅ ꯁꯤꯟꯊꯔꯛꯏ꯫ "ꯑꯩꯁꯨ ꯃꯃꯥ ꯌꯥꯎꯗꯅ ꯍꯤꯡꯕ ꯉꯝꯂꯣꯏ꯫ ꯑꯩ ꯃꯃꯥꯕꯨ ꯀꯩꯗꯧꯅꯨꯡꯗ ꯊꯥꯗꯣꯛꯑꯣꯏ꯫ ꯃꯃꯥ, ꯅꯆꯥꯕꯨꯁꯨ ꯊꯥꯗꯣꯛꯄꯤꯒꯅꯨꯀꯣ꯫ ꯑꯩ ꯃꯃꯥꯕꯨ ꯌꯥꯝ ꯅꯨꯡꯁꯤꯌꯦꯕ꯫" ꯌꯥꯏꯕꯤ ꯃꯁꯥꯗꯣ ꯆꯤꯡꯅꯕ ꯄꯣꯛꯆꯔꯛꯏ꯫ "ꯅꯪꯕꯨ ꯀꯩꯗꯧꯔꯒꯦ? ꯍꯥ? ꯃꯃꯥ ꯋꯥꯈꯜꯁꯦ ꯂꯩꯇꯥꯕ ꯉꯝꯗ꯭ꯔꯦꯕ꯫" "ꯃꯃꯥ, ꯑꯩ ꯀꯩꯁꯨ ꯇꯧꯗꯤꯌꯦ꯫ ꯑꯁꯤꯗ ꯆꯅꯨꯒ ꯃꯥꯒꯤ ꯃꯃꯥꯒ ꯃꯇꯧ ꯎꯕꯗ ꯑꯩꯒꯤ ꯃꯃꯥꯕꯨ ꯅꯤꯡꯁꯤꯡꯂꯛꯄꯅꯤ꯫ ꯑꯩꯗꯤ ꯃꯃꯥꯗꯒꯤ ꯂꯥꯞꯅ ꯂꯩꯕ ꯉꯝꯂꯣꯏꯌꯦ꯫" "ꯀꯔꯤꯒꯤ ꯂꯥꯞꯀꯗꯧꯔꯤꯕꯅꯣ? ꯅꯪꯒꯤꯗꯃꯛꯅꯤ ꯑꯩꯅ ꯍꯤꯡꯂꯤꯕꯁꯦ꯫" ꯂꯩꯁꯥ ꯃꯆꯤꯟꯗꯨ ꯃꯦꯟꯗꯨꯅ ꯈꯣꯟꯖꯦꯜ ꯊꯣꯛꯇ ꯀꯞꯂꯤ꯫ "ꯅꯪꯕꯨ ꯌꯥꯝ ꯎꯅꯤꯡꯏ꯫ ꯃꯃꯥꯒꯤ ꯅꯥꯛꯇ ꯑꯃꯨꯛꯇ ꯂꯥꯛꯎꯗꯅ꯫" ꯍꯌꯦꯡꯁꯦ ꯑꯩ ꯗꯥ ꯊꯧꯒ ꯍꯣꯁꯄꯤꯇꯥꯜꯗ ꯂꯥꯛꯀꯦ ꯃꯃꯥ꯫ ꯂꯥꯛꯑꯣ ꯂꯥꯛꯑꯣ, ꯏꯆꯥꯕꯨ ꯎꯅꯤꯡꯉꯤ꯫ ꯍꯣꯏ, ꯑꯩꯁꯨ ꯃꯃꯥ ꯌꯥꯝ ꯎꯅꯤꯡꯉꯤ꯫ ꯂꯩꯁꯝ ꯃꯁꯥꯗꯣ ꯈꯥꯡꯕ ꯉꯝꯂꯛꯇ꯭ꯔꯦ꯫ ꯃꯃꯥ, ꯑꯩ ꯇꯨꯝꯅꯤꯡꯉꯦ꯫ ꯇꯨꯝꯃꯣ, ꯇꯨꯝꯃꯣ, ꯊꯝꯃꯦꯀꯣ꯫ ꯃꯃꯥꯅ ꯐꯣꯟꯗꯣ ꯍꯦꯛ ꯊꯝꯈꯤꯕꯒ ꯈꯥꯡꯕ ꯉꯝꯗ ꯀꯞꯆꯔꯛꯏ꯫ ꯃꯃꯥ, ꯑꯩ ꯃꯃꯥꯗ ꯈꯪꯍꯜꯂꯣꯏ꯫ ꯑꯩ ꯃꯃꯥꯅ ꯀꯞꯄ ꯌꯦꯡꯕ ꯉꯝꯂꯣꯏ꯫ ꯀꯅꯥꯒꯤꯗꯃꯛꯇꯅꯣ ꯑꯩꯅ ꯀꯞꯂꯤꯕ? ꯑꯩꯒꯤ ꯃꯃꯥꯅ ꯑꯩꯕꯨ ꯆꯥꯎꯅꯕ ꯌꯣꯛꯂꯛꯄꯗ ꯃꯤꯅꯣꯛ ꯀꯌꯥꯅꯣ ꯈꯥꯡꯈꯤꯕ, ꯄꯩꯁꯥ ꯀꯌꯥꯅꯣ ꯂꯪꯂꯤꯕ, ꯄꯨꯝꯅꯃꯛꯇꯣ ꯑꯩꯅ ꯀꯔꯝꯅ ꯀꯥꯎ ꯍꯥꯏꯕꯅꯣ? ꯀꯅꯥꯁꯨ ꯊꯣꯛꯅꯗ꯭ꯔꯕ ꯃꯁꯥꯒꯤ ꯏ ꯅꯠꯇꯕ ꯑꯩꯒꯤꯗꯃꯛ ꯁꯪꯁꯥꯔꯒꯤ ꯀꯤꯔꯕ ꯃꯤꯅꯣꯛ ꯀꯌꯥ ꯀꯌꯥꯅꯣ ꯃꯥꯅ ꯈꯥꯡꯂꯛꯈꯤꯕ꯫ ꯍꯧꯖꯤꯛꯇ ꯑꯩꯕꯨ ꯃꯣꯏꯒꯤ ꯃꯆꯥꯅꯦ ꯍꯥꯏꯔꯒ ꯑꯩꯅ ꯍꯦꯛꯇ ꯍꯔꯥꯎ ꯍꯔꯥꯎ ꯌꯥꯒꯗ꯭ꯔꯥ? ꯅꯠꯇꯦ, ꯑꯩ ꯃꯈꯣꯏꯒꯤ ꯃꯆꯥ ꯅꯠꯇꯦ, ꯃꯣꯏꯒꯤꯗꯤ ꯆꯅꯨꯅꯦ, ꯆꯅꯨ꯫ ꯁꯣꯝꯗ ꯆꯅꯨꯁꯨ ꯃꯄꯥꯟꯗ ꯐꯝꯖꯔꯒ ꯊꯥꯖ ꯃꯥꯕꯨ ꯌꯦꯡꯉꯤ꯫ ꯊꯥꯖ, ꯅꯍꯥꯛꯅ ꯂꯩꯁꯥꯒꯤ ꯊꯃꯣꯏ ꯑꯁꯦ ꯑꯃꯨꯛꯇ ꯊꯦꯝꯖꯤꯟꯕꯤꯌꯨ꯫ ꯃꯥꯅ ꯁꯥꯎꯔꯕꯁꯨ ꯃꯃꯥ ꯄꯄꯥꯗꯗꯤ ꯁꯥꯎꯕꯤꯅꯨ ꯍꯥꯏꯕꯤꯌꯨ꯫ ꯄꯄꯥꯅ ꯇꯧꯈꯤꯕ ꯄꯨꯝꯕ ꯏꯕꯥꯅꯤꯒꯤꯗꯃꯛꯇꯅꯤ ꯍꯥꯏꯗꯅ ꯍꯥꯏꯕꯤꯌꯨ꯫ ꯏꯕꯥꯅꯤꯅ ꯌꯨꯝꯁꯤꯗ ꯂꯩꯔꯝꯂꯗꯤ ꯀꯌꯥꯝ ꯅꯨꯡꯉꯥꯏꯅꯤ꯫ ꯑꯩꯒꯤꯁꯨ ꯏꯃꯥꯟꯅꯕꯤ ꯂꯩꯔꯝꯒꯅꯤꯀꯣ꯫ ꯄꯨꯟꯁꯤꯁꯦ ꯑꯃꯨꯛꯀ ꯍꯜꯂꯛꯑꯣ ꯌꯥꯔꯝꯂꯕꯗꯤ ꯃꯤꯀꯨꯞ ꯑꯃꯠꯇ ꯑꯣꯏꯔꯕꯁꯨ ꯑꯩ ꯍꯔꯥꯎꯅ ꯃꯥꯒ ꯁꯥꯟꯅꯖꯔꯝꯅꯤꯀꯣ꯫ ꯏꯁꯣꯔ, ꯅꯪꯁꯨ ꯐꯠꯃꯟꯗꯦ꯫ ꯀꯔꯤꯒꯤ ꯂꯩꯁꯥ ꯏꯕꯥꯅꯤ ꯂꯥꯞꯅ ꯊꯝꯕꯤꯕꯅꯣ? ꯃꯇꯝ ꯈꯨꯗꯤꯡꯃꯛꯇ ꯅꯠꯇ꯭ꯔꯣ ꯑꯩꯅ ꯅꯤꯖꯕ? ꯂꯩꯁꯥ ꯂꯩ ꯂꯩꯅ ꯀꯔꯤꯒꯤ ꯅꯪꯅ ꯑꯩꯕꯨ ꯈꯪꯍꯟꯗꯕꯅꯣ? ꯍꯧꯖꯤꯛꯇꯤ ꯄꯨꯝꯅꯃꯛ ꯑꯔꯦꯝꯕ ꯇꯥꯔꯦ꯫ ꯑꯩꯗꯤ ꯑꯁꯤꯕ ꯊꯋꯥꯏꯅꯦ, ꯑꯁꯤꯕ꯫ ꯑꯍꯤꯡꯒꯤ ꯃꯇꯝ ꯑꯣꯏꯁꯤꯜꯂꯛꯂꯦ꯫ ꯂꯩꯁꯥꯗꯤ ꯇꯨꯝꯊꯕ ꯌꯥꯗ ꯃꯁꯥꯗꯣ ꯈꯣꯏꯔꯥꯡ ꯈꯣꯏꯁꯥꯎꯅꯅ ꯂꯩꯔꯤ꯫ ꯊꯪꯅꯕ ꯀꯥꯗꯣ ꯀꯅꯥꯁꯨ ꯆꯪꯅꯗꯦ ꯍꯥꯏꯕ꯫ ꯑꯩꯕꯨ ꯆꯪꯂꯨꯁꯤꯔꯅꯦ? ꯃꯁꯥꯗꯣ ꯂꯩꯕ ꯉꯝꯗ ꯊꯣꯡꯗꯣ ꯇꯨꯃꯤꯟ ꯍꯥꯡꯗꯣꯔꯛꯑꯝꯃꯤ꯫ ꯃꯤ ꯂꯩꯕ꯭ꯔꯥ ꯍꯥꯏꯗꯅ ꯌꯦꯡꯖꯔꯝꯃꯒ ꯀꯥꯗꯣ ꯇꯝꯅ ꯂꯥꯛꯏ꯫ ꯀꯥꯒꯤ ꯊꯣꯡꯗꯣ ꯁꯣ ꯂꯣꯜꯂꯝꯂꯕꯗ ꯎꯄꯥꯏ ꯂꯩꯇ ꯍꯥꯡꯒꯦ ꯍꯥꯏꯗꯅ ꯃꯥꯏ ꯍꯦꯛ ꯂꯩꯊꯣꯛꯄꯒ ꯈꯣꯟꯖꯦꯜ ꯑꯃ ꯇꯥꯔꯛꯏ꯫ ꯈꯣꯟꯖꯦꯜꯗꯨꯗ ꯇꯨꯡ ꯍꯟꯅ ꯌꯦꯡꯂꯨꯕ ꯃꯇꯝꯗꯗꯤ ꯁꯣꯗꯣ ꯍꯥꯡꯗꯨꯅ ꯂꯩꯔꯝꯃꯤ꯫ ꯆꯅꯨ ꯂꯩꯕ꯭ꯔꯥ ꯍꯥꯏꯗꯅ ꯀꯣꯏꯂꯩ ꯂꯩꯗꯨꯅ ꯌꯦꯡꯂꯤ꯫ ꯑꯗꯨꯕꯨ ꯎꯗ꯭ꯔꯕꯗ ꯀꯃꯥꯏꯅ ꯍꯪꯂꯛꯏꯖꯥꯠꯅꯣ ꯁꯤꯅ ꯑꯃꯨꯛ? ꯃꯆꯤꯟꯗ ꯁꯣꯟꯖꯔꯝꯗꯨꯅ ꯀꯥꯗꯨꯗ ꯆꯪꯂꯛꯏ꯫ ꯃꯥꯅ ꯀꯥꯗ ꯆꯪꯂꯛꯄꯗ ꯀꯥꯒꯤ ꯃꯩꯗꯣ ꯃꯐꯝ ꯈꯨꯗꯤꯡꯃꯛꯇ ꯉꯥꯟꯅ ꯊꯥꯟꯗꯨꯅ ꯂꯩꯔꯝꯃꯤ꯫ ꯑꯉꯛꯄꯅꯤ, ꯆꯅꯨꯒ ꯆꯞ ꯃꯥꯟꯅꯅ ꯀꯥꯗꯣ ꯁꯦꯝꯖꯗꯨꯅ ꯂꯩꯇꯦꯡꯇꯅ ꯌꯣꯝꯖꯔꯒ ꯂꯩꯔꯝꯃꯤ꯫ ꯀꯥꯗꯨ ꯎꯔꯕꯗ ꯂꯩꯁꯥ ꯃꯁꯥꯗꯣ ꯇꯧꯐꯝ ꯈꯪꯗ ꯃꯈꯨꯠꯇ ꯅꯩꯗꯨꯅ ꯈꯥꯡꯉꯤ꯫ ꯃꯥꯡꯗ ꯂꯩꯔꯤꯕ ꯎꯄꯨꯗꯣ ꯍꯥꯡꯗꯣꯛꯂꯨꯕ ꯃꯇꯝꯗꯗꯤ ꯄꯤꯛꯂꯤꯉꯩꯗꯒꯤ ꯂꯩꯁꯥꯕꯤ ꯐꯥꯎꯕꯅ ꯁꯦꯠꯄ ꯌꯥꯕ ꯐꯤꯖꯣꯜ ꯀꯌꯥꯅ ꯃꯇꯨ ꯇꯦꯛꯇ ꯅꯥꯟꯅ ꯊꯨꯞꯇꯨꯅ ꯂꯩꯔꯝꯃꯤ꯫ ꯑꯩꯁꯨ ꯉꯁꯤꯐꯥꯎ ꯀꯥꯁꯤꯗ ꯆꯪꯗ꯭ꯔꯤ, ꯄꯄꯥꯅ ꯆꯪꯒꯅꯨꯅ꯫ ꯇꯨꯡꯗꯒꯤ ꯆꯅꯨꯅ ꯍꯥꯏꯔꯛꯄꯗꯨꯗ ꯃꯥꯁꯨ ꯈꯪꯅ ꯇꯨꯡꯗ ꯈꯪꯌꯦꯡ ꯂꯩ꯫ "ꯍꯁ, ꯁꯣꯅꯣ! ꯃꯥꯡꯗꯒꯤ ꯍꯥꯏꯔꯛꯄ ꯀꯩꯗꯧꯒꯦ?" ꯆꯅꯨꯗꯣ ꯃꯥꯡꯗ ꯑꯃꯨꯛ ꯂꯥꯛꯏ꯫ "ꯂꯩꯁꯥ, ꯑꯩꯁꯨ ꯄꯪꯕꯅꯔ, ꯄꯄꯥꯅ ꯍꯥꯏꯕꯗꯨꯅꯔ ꯅꯣꯡꯃꯇ ꯀꯥꯁꯤꯗ ꯆꯪꯒꯦ ꯍꯥꯏꯗꯅ ꯈꯜꯂꯨꯗ꯭ꯔꯦ꯫ ꯃꯃꯥꯁꯨ ꯀꯔꯤꯝ ꯍꯥꯏꯗꯦ꯫ ꯄꯄꯥꯅ ꯇꯧꯔꯤꯁꯦ ꯉꯁꯤꯁꯨ ꯅꯪ ꯍꯤꯡꯂꯤ ꯈꯪꯕꯅ ꯑꯣꯏꯔꯝꯃꯤ꯫" ꯂꯩꯁꯥꯗꯣ ꯇꯨꯃꯤꯟ ꯂꯩ꯫ "ꯂꯩꯁꯥ, ꯄꯄꯥꯅ ꯁꯣꯏꯈꯤꯕꯗꯣ ꯑꯃꯨꯛꯇ ꯉꯥꯛꯄꯤꯌꯨꯀꯣ꯫" ꯂꯩꯁꯥ ꯐꯤꯁꯤꯡꯗꯣ ꯑꯃꯃꯝ ꯍꯥꯡꯗꯣꯛꯑꯒ ꯌꯦꯡꯂꯨꯕꯗ ꯐꯤꯗꯨꯒꯤ ꯃꯔꯛꯇ ꯆꯦꯅꯥ ꯑꯃꯗꯤ ꯑꯗꯨꯃꯛ ꯊꯦꯠꯂꯝꯃꯤ꯫ ꯆꯦꯅꯥꯗꯨꯕꯨ ꯍꯥꯡꯗꯨꯅ, "ꯁꯣꯔꯤ, ꯄꯄꯥꯒꯤ ꯊꯣꯏꯕꯤ ꯃꯆꯥ, ꯄꯄꯥꯕꯨ ꯑꯃꯨꯛꯇ ꯉꯥꯛꯄꯤꯌꯨ꯫" ꯆꯦꯅꯥꯁꯤꯡꯗꯨ ꯎꯔꯨꯕꯗ ꯃꯄꯤ ꯁꯤꯟꯊꯔꯛꯏ꯫ ꯎꯄꯨꯗꯣ ꯂꯣꯟꯁꯤꯜꯂꯝꯃꯒ ꯀꯥꯗ ꯇꯨꯃꯤꯟꯅ ꯆꯪꯉꯛꯏ꯫ "ꯂꯩꯁꯥ, ꯇꯁꯦꯡꯅ ꯄꯄꯥꯅ ꯅꯪꯕꯨꯗꯤ ꯃꯤꯔꯥꯏꯈꯤꯕ ꯅꯠꯇꯦ꯫ ꯂꯩꯁꯥ꯫" ꯂꯩꯁꯥꯗ ꯅꯤꯡꯉꯝꯗꯅ ꯌꯦꯡꯖꯔꯛꯏ꯫ "ꯀꯔꯤꯒꯨꯝꯕ ꯑꯩꯒꯤ ꯃꯐꯝꯁꯦ ꯅꯪ ꯑꯣꯏꯔꯝꯂꯕ, ꯅꯪꯁꯨ ꯊꯃꯥꯏ ꯑꯃꯒꯨꯝ ꯍꯤꯡꯂꯝꯕ ꯌꯥꯏ꯫ ꯄꯄꯥꯅ ꯑꯩꯕꯨ ꯃꯅꯥꯛꯇ ꯊꯝꯈꯤꯕꯅ ꯉꯁꯤꯗꯤ ꯑꯩꯒꯤ ꯍꯛꯆꯥꯡꯒ ꯊꯋꯥꯏꯒ ꯇꯣꯈꯥꯏꯗꯅ ꯂꯩꯔꯦ꯫" ꯂꯩꯁꯥꯁꯨ ꯅꯨꯡꯉꯥꯏꯇꯅ ꯌꯦꯡꯂꯛꯏ꯫ "ꯅꯪꯗꯤ ꯉꯁꯤꯁꯨ ꯍꯛꯆꯥꯡ ꯑꯃꯗꯤ ꯊꯋꯥꯏ ꯑꯅꯤꯃꯛ ꯏꯇꯤꯟꯅꯅ ꯂꯩꯔꯤꯗꯅ꯫ ꯑꯩꯅ ꯀꯗꯥꯏ? ꯑꯩ ꯑꯣꯏꯅ ꯅꯈꯣꯏ ꯃꯃꯥꯗ ꯁꯤꯟꯅꯔꯝꯂꯕ ꯑꯩ ꯍꯤꯡꯂꯝꯕꯁꯨ ꯌꯥꯏ꯫ ꯑꯗꯨꯕꯨ ꯑꯩ ꯃꯈꯣꯏꯗ ꯋꯥꯔꯧꯕ ꯂꯩꯇꯦ꯫ ꯃꯔꯝꯗꯤ ꯃꯁꯦ ꯑꯩꯈꯣꯏꯒꯤ ꯂꯥꯏꯕꯛꯇ ꯍꯥꯟꯅꯗꯒꯤ ꯍꯧꯅ ꯇꯝꯗꯨꯅ ꯂꯩꯈ꯭ꯔꯕꯅꯤ꯫ ꯆꯅꯨ, ꯑꯗꯨꯕꯨ ꯑꯩ ꯃꯃꯥꯕꯨꯗꯤ ꯑꯩ ꯀꯩꯗꯧꯅꯨꯡꯗ ꯃꯤꯔꯥꯏꯕ ꯉꯝꯂꯣꯏ꯫ ꯑꯩ ꯈꯪꯏ, ꯑꯩ ꯑꯃ ꯆꯥꯎꯅꯕ ꯌꯣꯛꯂꯛꯄꯗ ꯃꯃꯥꯅ ꯀꯌꯥꯝ ꯋꯥꯈꯤ ꯍꯥꯏꯕꯗꯣ꯫ ꯄꯤꯔꯥꯡ ꯀꯌꯥ ꯂꯣꯠꯁꯤꯟꯗꯨꯅ ꯂꯩꯔꯛꯈꯤꯕ ꯑꯩꯒꯤ ꯃꯃꯥꯅꯤ꯫ ꯉꯁꯤ ꯑꯩꯅ ꯑꯣꯏꯔꯤꯕ ꯐꯤꯕꯝꯁꯦ ꯃꯃꯥ ꯅꯠꯇꯕ ꯀꯅꯥꯒꯨꯝꯕꯤ ꯑꯃ ꯑꯣꯏꯔꯝꯃꯨ, ꯑꯩ ꯑꯁꯨꯝꯅ ꯂꯩꯔꯝꯗꯕꯁꯨ ꯌꯥꯏ꯫" "ꯑꯩꯕꯨ ꯅꯪꯗ ꯅꯪꯒꯤ ꯃꯃꯥꯕꯨ ꯃꯤꯔꯥꯏꯌꯨ ꯍꯥꯏꯈꯤꯕ꯭ꯔꯣ? ꯑꯃꯔꯣꯝꯗ ꯅꯪꯗꯤ ꯂꯥꯏꯕꯛ ꯐꯕꯤꯅꯤ꯫ ꯃꯃꯥ ꯑꯅꯤꯅꯤ ꯅꯪꯕꯨ ꯊꯃꯣꯏ ꯁꯦꯡꯅ ꯅꯨꯡꯁꯤꯖꯕ ꯐꯪꯖꯕ꯫ ꯑꯩꯁꯨ ꯈꯪꯏ, ꯄꯨꯝꯅꯃꯛ ꯑꯣꯏꯗꯨꯅꯁꯨ ꯃꯃꯥ ꯌꯥꯏꯕꯤꯅ ꯃꯇꯝ ꯈꯨꯗꯤꯡꯃꯛꯇ ꯍꯦꯟꯒꯅꯤ ꯍꯥꯏꯕ꯫ ꯍꯦꯟꯐꯝꯁꯨ ꯊꯣꯛꯏ꯫ ꯄꯨꯝꯅꯃꯛ ꯃꯥꯒꯤ ꯍꯛꯅꯤ꯫ ꯑꯗꯨꯕꯨ ꯃꯃꯥꯕꯨꯁꯨ ꯉꯥꯛꯄꯤꯗꯨꯅ ꯃꯤꯅꯨꯡꯁꯤꯗꯣ ꯈꯖꯤꯛꯇꯪ ꯑꯣꯏꯔꯒꯁꯨ ꯊꯝꯕꯤꯌꯣ ꯍꯥꯏꯕꯅꯤ꯫" ꯂꯩꯁꯥ ꯀꯔꯤꯁꯨ ꯈꯨꯝꯗꯦ꯫ "ꯅꯪꯗꯤ ꯅꯀꯣꯛ ꯂꯩꯕꯤꯅꯤ, ꯑꯃꯨꯛꯇꯪꯗꯤ ꯈꯟꯊꯗꯨꯅ ꯌꯦꯡꯉꯨ꯫" ꯑꯍꯤꯡꯗꯨꯃ ꯀꯅꯥꯁꯨ ꯇꯨꯝꯅꯕ ꯉꯝꯗ, ꯃꯥꯡꯂꯦꯁꯨ ꯆꯅꯨꯒꯤ ꯐꯣꯇꯣꯗꯣ ꯅꯥꯟꯖꯗꯨꯅ ꯈꯣꯟꯖꯦꯜ ꯊꯣꯛꯇ ꯀꯞꯆꯔꯤ꯫ "ꯆꯅꯨ, ꯃꯃꯥꯕꯨ ꯀꯔꯤ ꯇꯧ ꯍꯥꯏꯕꯅꯣ? ꯏꯆꯥꯒꯤ ꯄꯨꯟꯁꯤ ꯂꯣꯝꯈ꯭ꯔꯦ ꯇꯥꯔꯕꯁꯨ ꯈꯣꯟꯖꯦꯜ ꯊꯣꯛꯅ ꯀꯞꯆꯕ ꯐꯥꯎ ꯉꯝꯗ꯭ꯔꯦ꯫ ꯅꯪ ꯃꯃꯥ ꯍꯣꯏꯒꯤ ꯀꯔꯤꯁꯨ ꯈꯟꯗ꯭ꯔꯕꯔꯣ?" "ꯃꯃꯥ, ꯂꯩꯁꯥ ꯇꯥꯅꯤꯅꯦ ꯅꯪꯕꯣ꯫" "ꯑꯩꯕꯨ ꯊꯃꯣꯏꯁꯤꯅ ꯐꯥꯊꯧ ꯍꯥꯏꯕꯗꯤ ꯌꯥꯗ꯭ꯔꯤ꯫ ꯀꯔꯝꯅ ꯐꯥꯊꯧ ꯍꯥꯏꯕꯅꯣ? ꯃꯣꯏ ꯕꯕꯥ, ꯍꯥꯏꯌꯨ, ꯏꯆꯥꯒꯤ ꯍꯛꯆꯥꯡꯗꯨꯕꯨ ꯀꯗꯥꯏꯗ ꯂꯩꯕꯒꯦ? ꯏꯆꯥꯒꯤ ꯊꯋꯥꯏ ꯌꯥꯎꯗ꯭ꯔꯕ ꯍꯛꯆꯥꯡꯗꯣ ꯀꯗꯥꯏꯗ ꯂꯩꯕꯒꯦ?" "ꯑꯩꯁꯨ ꯈꯪꯗꯦ, ꯂꯩꯁꯥꯅꯁꯨ ꯍꯪꯗꯦ ꯍꯥꯏ꯫ ꯆꯅꯨꯅ ꯇꯥꯛꯊꯣꯛꯇ꯭ꯔꯤ ꯍꯥꯏꯅꯦ꯫ ꯃꯍꯥꯛꯀꯤ ꯍꯛꯆꯥꯡꯗꯣ ꯃꯊꯧ ꯃꯉꯝ ꯄꯥꯛꯊꯣꯛꯂꯗꯤ ꯃꯥꯒꯤ ꯃꯤꯅꯣꯛꯇꯣ ꯎꯔꯔꯣꯏ ꯀꯤꯕꯅ ꯍꯥꯏꯗꯦꯅꯦ꯫" "ꯀꯌꯥꯗ ꯐꯠꯇ꯭ꯔꯤꯕ, ꯃꯤꯅꯨꯡꯁꯤ ꯃꯆꯦꯠ ꯑꯃꯠꯇ ꯂꯩꯇ꯭ꯔꯤꯕ ꯃꯤꯑꯣꯏꯁꯤꯡ, ꯃꯈꯣꯏꯕꯨ ꯆꯩꯔꯥꯛ ꯀꯔꯤꯁꯨ ꯄꯤꯔꯔꯣꯏ ꯍꯥꯏꯕ꯭ꯔꯣ?" "ꯃꯥꯡꯂꯦ, ꯃꯈꯣꯏꯕꯨ ꯂꯦꯝꯅ ꯊꯥꯒꯗꯕ ꯅꯠꯇꯦ꯫ ꯄꯥꯔꯤ ꯍꯥꯟꯅ ꯒ꯭ꯌꯥꯟ ꯂꯥꯛꯄꯅꯤ ꯑꯩꯈꯣꯏꯅ ꯉꯥꯏꯔꯤꯕꯁꯦ꯫ ꯄꯥꯔꯤ ꯁꯣꯏꯗꯅ ꯀꯔꯤꯒꯨꯝꯕ ꯈꯔꯗꯤ ꯈꯪꯂꯝꯒꯅꯤ꯫ ꯃꯗꯨꯃꯛꯅꯅꯤ ꯂꯩꯁꯥꯅ ꯄꯥꯔꯤ ꯒ꯭ꯌꯥꯟ ꯂꯥꯛꯅꯕ ꯃꯅꯥꯛꯇ ꯂꯩꯔꯨꯒꯦ ꯍꯥꯏꯔꯤꯕꯗꯨ꯫ ꯃꯈꯣꯏꯕꯨ ꯈꯪꯕ ꯃꯤꯀꯨꯞꯇꯗꯤ ꯂꯦꯝꯅ ꯈꯛ ꯊꯥꯔꯣꯏ꯫" ꯐꯣꯇꯣꯗꯨꯗ ꯑꯃꯨꯛ ꯌꯦꯡꯖ ꯅꯨꯡꯁꯤꯅ ꯅꯥꯟꯗꯨꯅ, "ꯏꯃꯥꯒꯤ ꯏꯕꯦꯝꯃ, ꯑꯣꯟꯊꯣꯛꯅꯁꯨ ꯂꯥꯏꯕꯛ ꯊꯤꯗꯀꯣ ꯅꯪꯁꯦ꯫ ꯀꯔꯤꯅꯣ ꯑꯩꯈꯣꯏꯒꯤ ꯂꯥꯏꯕꯛꯇ ꯇꯝꯂꯤꯕꯁꯤꯕꯣ? ꯂꯩꯁꯥꯅ ꯄꯣꯛꯄꯗꯒꯤ ꯎꯕ ꯐꯪꯗꯦ꯫ ꯆꯅꯨꯕꯨꯁꯨ ꯅꯧꯅ ꯂꯧꯁꯤꯟꯕꯤꯈ꯭ꯔꯦ꯫ ꯑꯗꯨꯒ ꯉꯁꯤꯅ ꯑꯃꯨꯛ ꯆꯅꯨꯅ ꯇꯥꯏꯕꯪ ꯊꯥꯗꯣꯛꯂꯕ ꯃꯇꯝꯁꯤꯗ ꯂꯩꯁꯥꯅ ꯑꯃꯨꯛ ꯑꯩꯒꯤ ꯌꯨꯝꯁꯤꯗ꯫" ꯖꯣꯏꯗ ꯋꯥꯅ ꯌꯦꯡꯖꯔꯛꯏ꯫ "ꯑꯗꯨꯒ ꯏꯆꯥꯅꯦ ꯍꯥꯏꯕꯁꯨ ꯉꯝꯖꯗ ꯆꯅꯨꯒꯤ ꯃꯤꯡꯗ꯫ ꯃꯣꯏꯕꯥ, ꯀꯔꯤꯅꯣ ꯇꯧꯔꯤꯕꯁꯤꯕꯣ?" "ꯃꯃꯥ, ꯅꯪꯕꯨ ꯑꯉꯥꯡꯁꯦ ꯇꯥꯅꯤ ꯀꯩꯗꯧꯔꯒꯦ?" "ꯀꯩꯗꯧ ꯍꯥꯏꯕꯅꯣ? ꯑꯩꯕꯨ ꯀꯩꯗꯧ ꯍꯥꯏꯕꯅꯣ?" ꯅꯣꯡꯉꯥꯜꯂꯕꯗ ꯂꯩꯁꯥ ꯏꯔꯨꯖ ꯃꯥꯏꯊ ꯂꯣꯏꯁꯤꯟꯖꯔꯤ꯫ ꯆꯅꯨ ꯍꯔꯥꯎꯅ, "ꯏꯌꯥꯏ ꯃꯅꯥꯛꯇꯀꯣ?" "ꯅꯪ ꯅꯋꯥ ꯃꯅꯥꯛꯇꯗꯤ ꯑꯩꯗꯤ ꯀꯩꯗꯧ ꯆꯠꯇꯣꯏꯕ? ꯏꯋꯥ ꯃꯅꯥꯛꯇꯅꯤ ꯏꯕꯦꯝꯃ꯫" "ꯑꯦ, ꯅꯪꯕꯨ ꯏꯌꯥꯏ ꯃꯅꯥꯛꯇ ꯆꯠꯅꯤ ꯍꯥꯏꯗꯥꯏꯅꯦ?" "ꯍꯩ, ꯉꯥꯏꯉꯝꯗꯕꯤ, ꯏꯋꯥꯗꯣ ꯀꯔꯤꯅꯣ, ꯀꯥꯏꯅꯔꯣ ꯍꯥꯏꯔꯣ? ꯉꯁꯤꯗꯤ ꯑꯩꯁꯨ ꯋꯥꯏ ꯁꯪꯅꯅꯦ ꯑꯩꯈꯣꯏ ꯍꯁꯕꯦꯟꯗꯣ ꯑꯝꯇ ꯎꯅꯧꯒꯦ꯫ ꯅꯪꯒꯤ ꯅꯋꯥꯗꯨꯁꯨꯅꯦ ꯎꯅꯒꯦ ꯌꯥꯅꯤ ꯀꯣ, ꯎꯅꯒꯦ꯫ ꯑꯗꯣ ꯉꯁꯥꯏꯅ ꯍꯥꯏꯕ ꯀꯩꯗꯧꯒꯦ?" ꯅꯪꯗꯤ ꯐꯖꯅ ꯍꯪꯗꯕꯤ ꯂꯋꯥꯏ ꯂꯦꯝꯐꯨꯗ ꯍꯦꯛꯇ ꯂꯥꯛꯂꯛꯏꯗꯨꯅ ꯀꯩꯒꯤ?" "ꯑꯁ, ꯏꯕꯥꯅꯤꯁꯦ ꯂꯥꯞꯂꯝꯕ ꯌꯥꯝ ꯐꯩ, ꯅꯠꯇ꯭ꯔꯗꯤ ꯅꯪ ꯅꯃꯥꯏꯗꯣ ꯀꯥꯏꯅꯤ꯫" "ꯆꯣꯍꯦ!" ꯂꯩꯁꯥꯅ ꯈꯪꯂꯥꯎ ꯂꯥꯎꯔꯛꯏ꯫ "ꯄꯪꯂꯤ ꯈꯨꯄꯪꯗꯨꯒ ꯂꯩꯃꯤꯟꯅꯔꯝꯃꯗꯤ ꯅꯁꯥꯗꯣ ꯑꯩꯒꯤ ꯀꯤꯟꯗ ꯂꯧꯈꯠꯐꯝꯁꯨ ꯂꯩꯔꯝꯃꯣꯏ꯫" ꯂꯩꯁꯥꯒꯤ ꯃꯇꯧꯗꯨ ꯎꯔꯒ ꯃꯥꯡꯂꯦꯝ ꯃꯣꯃꯣꯟ ꯅꯣꯛꯆꯔꯗꯨꯒ ꯊꯣꯛꯂꯛꯏ꯫ "ꯁꯤꯅꯤꯀꯣ ꯃꯆꯤꯟ ꯃꯅꯥꯎꯒꯤ ꯃꯔꯩ ꯍꯥꯏꯔꯤꯕꯗꯣ꯫" ꯃꯄꯤ ꯏꯔꯥ ꯑꯃꯨꯛ ꯆꯦꯟꯖꯔꯒ, "ꯃꯁꯤꯒꯤ ꯅꯨꯡꯁꯤꯔꯕ ꯃꯤꯀꯨꯞꯁꯦ ꯑꯃꯨꯛ ꯍꯟꯅ ꯎꯕ ꯐꯪꯂꯔꯣꯏ꯫" ꯁꯣꯝꯗ ꯂꯩꯁꯥꯁꯨ ꯂꯣꯏꯁꯤꯟꯗꯨꯅ, "ꯏꯇꯨꯡ ꯏꯟꯅꯔꯛꯀꯅꯨꯀꯣ, ꯅꯋꯥꯗꯣ ꯌꯦꯡꯉꯨꯆꯣ꯫ ꯑꯩ ꯁꯥꯟꯇꯤꯗꯅꯦ ꯉꯁꯤꯗꯤ ꯔꯣꯃꯥꯟꯁ ꯑꯝꯇ ꯇꯧꯔꯨꯒꯦ꯫" "ꯏꯁ, ꯅꯪꯒꯤ ꯅꯋꯥꯗꯣ ꯑꯩ ꯀꯩ ꯑꯣꯏꯗꯅ ꯃꯨꯟꯗꯣꯏꯕ? ꯑꯩꯈꯣꯏ ꯏꯌꯥꯏꯗ ꯍꯦꯟꯕ ꯀꯅꯥꯝ ꯂꯩꯖꯗꯦ꯫" "ꯏꯕꯦꯝꯃ, ꯅꯣꯏ ꯊꯋꯥꯏꯁꯤꯅꯤ ꯑꯩꯅ ꯀꯤꯔꯤꯁꯦ꯫ ꯂꯥꯛꯑꯅꯨꯀꯣ, ꯑꯩꯗꯤ ꯍꯥꯏꯔꯤꯁꯤꯅꯤ꯫" ꯂꯩꯁꯥꯅ ꯂꯣꯏꯁꯤꯟꯗꯨꯅ ꯀꯨꯝꯂꯛꯄꯗꯨ ꯎꯕꯗ ꯃꯥꯡꯂꯦ ꯄꯥꯈꯠꯅ, "ꯆꯅꯨ, ꯀꯥꯏꯗꯅꯣ?" "ꯃꯥ!" ꯆꯤꯝꯕꯥꯜꯗꯒꯤ ꯃꯃꯥ ꯍꯥꯏꯕ ꯋꯥꯍꯩꯗꯣ ꯀꯥꯡꯖꯕ ꯉꯝꯗꯦ꯫ "ꯑꯩ ꯏꯃꯥꯟꯅꯕꯤ ꯍꯣꯏꯗꯅꯦ, ꯃꯁꯥ ꯉꯝꯗ ꯍꯧꯒꯠꯇ ꯀꯨꯏꯔꯦ ꯍꯥꯏꯌꯦ, ꯑꯩ ꯉꯥꯏꯍꯥꯛꯇ ꯆꯠꯂꯨꯈꯤꯒꯦ꯫" "ꯑꯣ, ꯍꯣꯏ, ꯍꯣꯏ, ꯁꯦꯜ ꯊꯨꯝꯗꯤ ꯌꯥꯎꯔꯕ꯭ꯔꯣ?" "ꯑꯧ ꯃꯃꯥ꯫" ꯋꯥ ꯃꯈꯥ ꯇꯥꯔꯝꯗ ꯊꯣꯛꯈꯤ꯫ ꯃꯥꯅ ꯒꯦꯠꯇꯨ ꯍꯦꯛ ꯀꯥꯟꯊꯣꯛꯄꯒ ꯊꯧꯕꯒꯤ ꯒꯥꯔꯤ ꯂꯩꯔꯝꯂꯕꯗ ꯑꯋꯥꯕ ꯀꯥꯎꯖꯗꯨꯅ ꯍꯔꯥꯎꯅ ꯆꯦꯟꯁꯤꯜꯂꯤ꯫ "ꯗꯥ ꯊꯥꯎ!" "ꯆꯠꯂꯁꯤꯔꯥ?" ꯑꯅꯤꯗꯣ ꯒꯥꯔꯤ ꯊꯧꯗꯣꯛꯈꯤꯕꯗꯣ ꯌꯦꯡꯖꯗꯨꯅ ꯆꯅꯨꯅ, "ꯀꯌꯥꯗ ꯂꯥꯏꯕꯛ ꯐꯈ꯭ꯔꯕꯅꯣ, ꯂꯩꯁꯥꯒꯤ ꯃꯄꯣꯛ꯫ ꯑꯗꯨꯒ ꯄꯪꯁꯥꯎꯗꯨꯁꯨ ꯁꯥꯎꯔꯦ꯫ ꯑꯩꯅ ꯈꯟꯖꯩ, ꯃꯥꯒꯤ ꯄꯨꯟꯁꯤꯁꯦ ꯑꯩ ꯑꯣꯏꯔꯝꯂꯕꯗꯤ ꯍꯥꯏꯗꯅ꯫" ꯊꯧꯕ ꯑꯃꯗꯤ ꯂꯩꯁꯥ ꯑꯅꯤꯗꯣ ꯇ꯭ꯔꯥꯐꯤꯛꯇ ꯄꯜꯂꯤꯉꯩ ꯅꯥꯀꯟꯗꯒꯤ ꯈꯥꯕꯒꯤ ꯒꯥꯔꯤꯗꯣ ꯈꯥꯝꯂꯛꯏ꯫ ꯈꯥꯕ ꯃꯃꯥꯏꯗꯨ ꯂꯩꯗꯨꯅ ꯌꯦꯡꯂꯨꯕ ꯃꯇꯝꯗꯗꯤ ꯂꯩꯁꯥ ꯎꯔꯕꯗ ꯉꯛꯅ, "ꯑꯦ, ꯆꯅꯨꯅꯤꯅꯦ ꯁꯤꯗꯤ!" ꯊꯧꯕ ꯎꯔꯨꯕꯗꯒꯤ ꯉꯛꯅ ꯃꯃꯤꯠꯇꯨ ꯂꯥꯎꯊꯣꯔꯛꯏ꯫ "ꯅꯨꯄꯥꯁꯤꯅ ꯀꯅꯥ?" ꯊꯧꯕꯗ ꯑꯃꯨꯛ ꯌꯦꯡ, ꯂꯩꯁꯥꯗ ꯑꯃꯨꯛ ꯌꯦꯡ꯫ "ꯀꯔꯤꯅꯣ ꯇꯧꯔꯤ ꯃꯇꯧꯁꯤꯕꯣ?" ꯊꯧꯕꯒꯤ ꯒꯥꯔꯤꯗꯣ ꯊꯧꯈ꯭ꯔ ꯐꯥꯎ ꯉꯛꯅ ꯌꯦꯡꯗꯨꯅ ꯂꯩꯍꯧꯏ꯫ "ꯑꯗꯣ, ꯂꯩꯁꯥ, ꯀꯩꯅꯣꯝ ꯆꯥꯈꯤꯁꯤꯔꯥ?" ꯐꯥꯁ ꯐꯨꯗ ꯑꯃꯗ ꯑꯆꯥꯄꯣꯠ ꯆꯥꯔꯗꯨꯅ ꯒꯥꯔꯗꯦꯟ ꯑꯃꯗ ꯂꯥꯛꯆꯔꯒ ꯃꯕꯥꯅꯤꯗꯣ ꯐꯝꯃꯤ꯫ "ꯉꯁꯤꯗꯤ ꯑꯩꯒꯤ ꯄꯨꯟꯁꯤꯁꯦ ꯄꯨꯟꯁꯤ ꯃꯥꯜꯂꯤ꯫ ꯅꯍꯥꯟꯈꯣꯏ ꯃꯥꯟꯗꯕ?" "ꯃꯥꯜꯂꯤ, ꯑꯗꯨꯕꯨ ꯅꯪꯅ ꯏꯅꯥꯛꯇꯒꯤ ꯂꯥꯞꯈ꯭ꯔꯕꯗ ꯃꯤꯀꯨꯞ ꯈꯨꯗꯤꯡ ꯋꯥꯍꯪ ꯑꯃꯃꯝꯒ ꯂꯣꯏꯅꯗꯨꯅ ꯑꯗꯨꯃꯛ ꯂꯩꯈꯤ꯫ ꯑꯗꯨꯅ ꯍꯧꯖꯤꯛꯇꯤ ꯄꯥꯎꯈꯨꯝꯇꯅꯤ ꯐꯪꯂꯤꯕ꯫ ꯀꯔꯤ ꯄꯥꯎꯈꯨꯝꯅꯣ? ꯅꯪꯁꯦ ꯑꯩꯒꯤꯅꯤ ꯍꯥꯏꯕ ꯄꯥꯎꯈꯨꯝꯁꯦ ꯐꯪꯂꯦ ꯉꯁꯤꯗꯤ꯫ ꯑꯩꯒꯤꯅꯤ, ꯑꯩꯒꯤ ꯂꯥꯏꯕꯛꯇ ꯅꯪꯗꯤ ꯇꯝꯈ꯭ꯔꯦ꯫ ꯂꯥꯛꯅꯤꯡꯕ ꯀꯌꯥ ꯑꯃ ꯂꯥꯛꯆꯁꯅꯨ, ꯊꯦꯡꯅꯅꯤꯡꯕ ꯀꯌꯥ ꯑꯃ ꯊꯦꯡꯅꯁꯅꯨ, ꯑꯗꯨꯕꯨ ꯄꯣꯂꯣꯏꯗꯗꯤ ꯅꯪꯁꯦ ꯑꯩꯒꯤꯅꯤ ꯍꯥꯏꯕ ꯄꯥꯎꯈꯨꯝꯁꯦ ꯉꯁꯤ ꯈꯛꯇꯪ ꯐꯪꯂꯦ꯫ ꯑꯩꯁꯦ ꯗꯥꯒꯤꯅꯤ, ꯗꯥꯁꯦ ꯑꯩꯒꯤꯅꯤ꯫ ꯐꯔꯦꯁꯦ, ꯉꯥꯏꯈꯣ, ꯀꯔꯤꯅꯣ ꯅꯪꯅ ꯉꯔꯥꯡ ꯇꯧꯔꯤꯗꯨꯕꯣ? ꯑꯩ ꯄꯥꯈꯠꯄꯗ ꯂꯩꯐꯝ ꯈꯪꯂꯝꯅꯤ ꯈꯟꯕ꯭ꯔꯣꯕ? ꯍꯥꯏꯌꯨ, ꯀꯩꯗꯧꯔꯒꯦꯕ? ꯗꯥ ꯊꯥꯎ꯫ ꯍꯥꯏꯌꯨꯕ, ꯀꯩꯗꯧꯔꯒꯦꯕ? ꯆꯅꯨꯒꯤ ꯊꯋꯥꯏꯗꯣ ꯀꯅꯥꯁꯨ ꯎꯕ ꯉꯝꯗ꯭ꯔꯒ ꯑꯩꯅ ꯎꯔꯝꯂꯤꯕꯒꯤ ꯃꯔꯝ ꯑꯃꯈꯛ ꯂꯩꯔꯝꯃꯤ꯫ ꯃꯥꯗꯣ ꯑꯩꯒꯤ ꯐꯥꯏꯕꯣꯛꯅꯤ꯫ ꯍꯥ? ꯐꯥꯏꯕꯣꯛ? ꯀꯃꯥꯏꯅ? ꯖꯣꯏ ꯑꯃꯗꯤ ꯃꯥꯡꯂꯦꯅ ꯁꯥꯟꯅꯈꯤꯕ ꯋꯥꯔꯤꯁꯤꯡꯗꯨ ꯂꯤꯔꯝꯃꯤ꯫ ꯗꯥ ꯊꯥꯎ, ꯀꯩꯅꯣ ꯑꯩꯅ ꯇꯧꯒꯗꯕꯁꯤꯕꯣ? ꯊꯧꯕꯁꯨ ꯅꯨꯡꯉꯥꯏꯇ ꯂꯩꯁꯥꯕꯨ ꯀꯣꯟꯁꯤꯟꯕꯤꯔꯦ꯫ ꯁꯦ, ꯍꯦꯟꯖꯤꯟꯅ ꯈꯟꯖꯜꯂꯨꯅꯨ꯫ ꯃꯁꯤꯗꯤ ꯂꯥꯏꯕꯛꯅꯤ꯫ ꯁꯤꯗ ꯀꯅꯥꯒꯤꯁꯨ ꯃꯔꯥꯜ ꯂꯩꯇꯦ꯫ ꯑꯗꯨꯏꯁꯨ ꯃꯃꯥꯕꯨꯗꯤ ꯀꯩꯗꯧꯅꯨꯡꯗ ꯋꯥꯍꯜꯂꯣꯏ꯫ ꯂꯩꯁꯥꯕꯨ ꯃꯊꯥꯗꯒꯤ ꯂꯧꯊꯣꯛꯇꯨꯅ ꯃꯄꯤꯗꯨ ꯇꯩꯊꯣꯛꯄꯤꯔꯤ꯫ ꯕꯕꯥꯅ ꯅꯪꯕꯨ ꯃꯃꯥꯒꯤ ꯃꯅꯥꯛꯇ ꯁꯤꯟꯅꯕꯅ ꯏꯕꯥꯅꯤ ꯊꯦꯡꯅꯕꯅꯤ꯫ ꯑꯃꯔꯣꯝꯗ ꯍꯧꯖꯤꯛ ꯆꯅꯨꯒꯤ ꯄꯨꯟꯁꯤꯗꯤ ꯂꯣꯝꯈ꯭ꯔꯦ꯫ ꯃꯄꯣꯛ ꯐꯔꯤꯕꯗꯤ ꯅꯪꯅꯤ, ꯆꯅꯨ ꯅꯠꯇꯦ꯫ ꯂꯩꯁꯥ ꯀꯔꯤꯁꯨ ꯈꯨꯝꯗꯦ꯫ ꯏꯁꯣꯔ ꯐꯥꯎ ꯃꯃꯥ ꯑꯅꯤ ꯁꯨꯔꯤꯕꯗꯨꯅꯤ꯫ ꯇꯨꯡꯒꯤ ꯈꯜꯂꯒ ꯍꯧꯖꯤꯛ ꯑꯣꯏꯔꯤꯕ ꯑꯩꯈꯣꯏꯒꯤ ꯄꯨꯟꯁꯤꯕꯨ ꯋꯥꯍꯟꯒꯗꯕ ꯅꯠꯇꯦ꯫ ꯍꯧꯖꯤꯛ ꯍꯧꯖꯤꯛ ꯑꯣꯏꯔꯤꯕꯗꯣ ꯃꯥꯌꯣꯛꯅꯗꯨꯅ ꯆꯠꯀꯗꯕꯅꯤ꯫ ꯗꯥ ꯊꯥꯎ꯫ ꯇꯨꯡꯗ ꯂꯥꯛꯀꯗꯕꯅ ꯂꯥꯛꯆꯁꯅꯨ꯫ ꯅꯪꯒꯤꯗꯃꯛꯇ ꯑꯩ ꯂꯦꯞꯄꯤꯁꯤꯗꯤ꯫ ꯆꯅꯨꯗ ꯊꯣꯛꯈꯤꯕ ꯄꯨꯝꯕ ꯅꯪꯒꯤ ꯊꯋꯥꯏ ꯍꯛꯆꯥꯡꯒꯨꯝꯕꯗꯅꯤ꯫ ꯃꯍꯥꯛꯀꯤ ꯊꯋꯥꯏꯗꯣ ꯁꯥꯟꯇꯤ ꯐꯪꯅꯕ ꯍꯥꯟꯅ ꯍꯣꯠꯅꯈꯤꯒꯗꯕꯅꯤ꯫ ꯅꯨꯡꯁꯤꯅ ꯂꯩꯁꯥꯒꯤ ꯃꯀꯣꯛꯇ ꯅꯥꯟꯊꯕꯤꯔꯤ꯫ ꯑꯁꯨꯝ ꯈꯟꯖꯤꯟꯗꯨꯅ ꯂꯩꯔꯗꯤ ꯋꯥꯕꯁꯨ ꯍꯦꯜꯂꯅꯤ꯫ ꯅꯪꯅ ꯋꯥꯔꯗꯤ ꯑꯩꯁꯨ ꯂꯩꯐꯝ ꯈꯪꯉꯣꯏꯕ꯫ ꯁꯦ, ꯍꯧꯖꯤꯛ ꯅꯪꯅ ꯇꯧꯒꯗꯕꯗꯣ ꯃꯨꯟꯅ ꯈꯟꯊꯧ꯫ ꯑꯇꯩ ꯀꯩꯁꯨ ꯂꯥꯝꯃꯨꯅꯨ꯫ ꯗꯥꯁꯨ ꯅꯪ ꯂꯥꯛꯄ ꯋꯥꯅ ꯉꯥꯏꯔꯤꯁꯤꯗꯤ꯫ ꯗꯥ, ꯑꯩ ꯃꯃꯥ ꯎꯅꯤꯡꯉꯤ꯫ ꯃꯃꯥ ꯃꯅꯥꯛꯇ ꯆꯠꯁꯦ ꯍꯥꯏꯔꯣ? ꯎꯝ, ꯂꯥꯛꯑꯣ ꯑꯗꯨꯗꯤ꯫ ꯊꯧꯕ ꯃꯈꯣꯡꯗꯣ ꯊꯥꯡꯕ ꯍꯧꯏ, ꯑꯗꯨꯕꯨ ꯂꯩꯁꯥꯅ ꯇꯨꯡꯗꯒꯤ ꯀꯣꯟꯁꯤꯟꯖꯩ꯫ ꯗꯥ ꯊꯥꯎ, thank you. ꯑꯦ, ꯀꯔꯤꯒꯤ? ꯑꯩꯒꯤ ꯃꯤꯅꯣꯛ ꯄꯤꯕꯤꯕꯒꯤ꯫ ꯗꯥꯒ ꯊꯦꯡꯅꯔꯝꯗ꯭ꯔꯕ ꯑꯩ ꯀꯩ ꯑꯣꯏꯅꯤ? ꯑꯩ ꯗꯥꯕꯨ ꯌꯥꯝ ꯅꯨꯡꯁꯤ꯫ ꯑꯩꯒꯤ ꯋꯥꯔꯕ ꯃꯇꯝꯗ ꯃꯤꯅꯣꯛꯇ ꯄꯤꯕꯤꯕꯒꯤ thank you, ꯗꯥ ꯊꯧ꯫ ꯊꯧꯕ ꯑꯣꯟꯁꯤꯜꯂꯛꯇꯨꯅ ꯅꯨꯡꯁꯤꯅ ꯂꯩꯁꯥꯒꯤ ꯃꯥꯏ ꯑꯅꯤꯗ ꯃꯈꯨꯠꯇꯨ ꯊꯝꯃꯤ꯫ "ꯅꯪꯗꯤ ꯑꯩꯒꯤ ꯄꯨꯝꯅꯃꯛꯅꯤ꯫ ꯅꯪꯒꯤ ꯄꯤꯔꯥꯡ ꯎꯔꯒ ꯑꯩꯒꯤ ꯃꯤꯅꯣꯛ ꯀꯥꯎ꯫ ꯅꯪꯒꯤ ꯃꯤꯅꯣꯛ ꯎꯔꯒ ꯑꯩꯒꯤ ꯄꯤꯔꯥꯡ ꯀꯥꯎꯖꯔꯤꯕꯅꯤ꯫ ꯁꯦ, ꯂꯥꯛꯑꯣ꯫" ꯑꯅꯤꯗꯨ ꯌꯥꯏꯕꯤꯒꯤ ꯃꯅꯥꯛꯇ ꯂꯥꯛꯈꯤ꯫ ꯖꯣꯏꯁꯨ ꯈꯥꯡꯕ ꯉꯝꯗ ꯌꯥꯏꯕꯤꯒꯤ ꯃꯅꯥꯛꯇ ꯂꯥꯛꯈꯤ꯫ ꯅꯔꯁ ꯑꯃꯅ, "ꯏꯆꯦ, ꯏꯆꯦꯕꯨ ꯎꯅꯕ ꯃꯤ ꯂꯥꯛꯍꯧꯋꯦ꯫" "ꯂꯩꯁꯥ꯫" ꯌꯥꯏꯕꯤꯗꯣ ꯂꯩꯁꯥꯕꯨ ꯁꯣꯟꯖꯔꯝꯃꯒ ꯍꯔꯥꯎꯅ ꯊꯣꯛꯆꯔꯛꯈꯤ꯫ ꯌꯥꯏꯕꯤ ꯍꯔꯥꯎꯅ ꯊꯣꯛꯆꯔꯛꯈꯤ꯫ ꯂꯩꯁꯥꯁꯨ ꯃꯃꯥ ꯎꯔꯕꯗ ꯍꯔꯥꯎꯅ ꯆꯦꯟꯁꯤꯟꯖꯩ꯫ "ꯃꯃꯥ!" ꯌꯥꯏꯕꯤ ꯃꯆꯥꯒꯤ ꯃꯥꯏꯊꯣꯡꯗꯣ ꯅꯨꯡꯁꯤꯅ ꯅꯥꯟꯖꯔꯛꯏ꯫ "ꯏꯆꯥ ꯀꯔꯤꯁꯨ ꯇꯧꯗꯦꯗꯅ?" "ꯃꯃꯥ, ꯀꯩꯝꯇ ꯇꯧꯗꯤꯌꯦ꯫" ꯊꯧꯕꯗ ꯑꯃꯨꯛ ꯌꯦꯡꯂꯛꯑꯒ, "ꯅꯕꯥꯅꯤꯃꯛ ꯎꯕꯁꯦ ꯃꯃꯥ ꯄꯦꯜꯂꯦ꯫" "ꯃꯃꯥ, ꯆꯥꯔ ꯀꯣꯐꯤꯔ ꯑꯃ ꯊꯛꯁꯤꯔꯥ?" "ꯍꯣꯏ, ꯍꯣꯏ, ꯂꯥꯛꯑꯣ, ꯂꯥꯛꯑꯣ꯫" ꯀꯦꯟꯇꯤꯟꯗ ꯆꯪꯂꯛꯇꯨꯅ, "ꯃꯃꯥ, ꯑꯩ ꯀꯣꯐꯤ ꯂꯧꯔꯨꯈꯤꯒꯦ꯫ ꯃꯃꯥꯒꯤ ꯀꯩ ꯑꯣꯏꯅ ꯂꯧꯔꯛꯎꯒꯦ?" "ꯑꯩꯒꯤꯗꯤ ꯆꯥ ꯑꯣꯏꯅ ꯌꯥꯔꯦꯗ꯫" "ꯑꯣ, ꯂꯩꯁꯥ, ꯅꯪꯒꯤꯗꯤ?" "ꯑꯩꯁꯨ ꯆꯥ ꯑꯣꯏꯅ ꯇꯧꯔꯒꯦ꯫" "ꯑꯩ ꯊꯟ ꯀꯣꯐꯤ ꯇꯥꯔꯕ? ꯇꯣꯛꯑꯦ, ꯑꯩꯁꯨ ꯆꯥ ꯑꯣꯏꯅ ꯂꯧꯔꯛꯑꯒꯦ꯫" ꯊꯧꯕ ꯆꯠꯈꯤꯕꯒ ꯌꯥꯏꯕꯤꯅ, "ꯏꯕꯦꯝꯃ, ꯊꯧꯕꯁꯦ ꯃꯤꯔꯥꯏꯒꯦ ꯈꯟꯒꯅꯨꯀꯣ꯫ ꯑꯆꯤꯟꯕ ꯀꯌꯥ ꯀꯥꯏꯊꯣꯛꯇꯨꯅ ꯄꯥꯎ ꯐꯥꯎꯕꯤꯌꯨ꯫ ꯃꯥ ꯑꯣꯏꯕꯒꯤ ꯅꯪꯅ ꯇꯧꯅꯤꯡꯕꯗꯣ ꯇꯧꯕ ꯐꯪꯂꯤꯕꯅꯤ꯫ ꯀꯅꯥꯒꯨꯝꯕ ꯑꯃ ꯑꯣꯏꯔꯝꯃꯨ, ꯄꯨꯝꯆꯥꯏ ꯆꯥꯏꯅꯅꯤ꯫" "ꯍꯣꯏ, ꯑꯩꯁꯨ ꯈꯪꯉꯤ ꯃꯃꯥ꯫ ꯑꯩ ꯗꯥ ꯊꯧꯅ ꯅꯨꯡꯉꯥꯏꯔꯣꯏꯗꯕ, ꯃꯥꯅ ꯋꯥꯒꯗꯕ ꯊꯕꯛ ꯑꯃꯨꯛ ꯍꯟꯅ ꯇꯧꯔꯣꯏ꯫" ꯂꯩꯁꯥ ꯃꯃꯥꯕꯨ ꯅꯨꯡꯁꯤꯅ ꯌꯦꯡꯖꯩ꯫ "ꯀꯩꯗꯧꯔꯦ ꯉꯁꯤꯗꯤ? ꯏꯆꯥꯁꯦ ꯃꯤꯅꯣꯛ ꯑꯃ ꯇꯧꯏꯅ꯫" "ꯃꯃꯥ, thank you, ꯑꯩꯒꯤ ꯄꯨꯟꯁꯤꯗ ꯂꯥꯛꯄꯤꯕꯒꯤ꯫ ꯑꯩ ꯃꯃꯥꯕꯨ ꯑꯩꯒꯤ ꯏꯃꯥ ꯑꯣꯏꯅ ꯐꯪꯖꯕꯁꯦ ꯀꯌꯥꯗ ꯃꯄꯣꯛ ꯐꯕꯤ ꯑꯣꯏꯔꯤꯕꯅꯣ꯫" ꯃꯃꯥꯒꯤ ꯃꯈꯨꯠꯇꯣ ꯑꯃꯨꯛ ꯇꯞꯅ ꯄꯥꯏꯔꯛꯏ꯫ "ꯀꯔꯤꯒꯨꯝꯕ ꯑꯩꯅ ꯃꯄꯣꯛ ꯑꯃ ꯄꯣꯛꯂꯛꯑꯕꯁꯨ, ꯃꯄꯣꯛ ꯈꯨꯗꯤꯡ ꯃꯃꯥꯕꯨ ꯑꯩꯒꯤ ꯃꯃꯥ ꯑꯣꯏꯅ ꯐꯪꯖꯒꯦꯀꯣ꯫ ꯑꯇꯩ ꯀꯅꯥꯕꯨꯁꯨ ꯑꯩꯒꯤ ꯃꯃꯥ ꯑꯣꯏꯕ ꯄꯥꯝꯗꯦ꯫" ꯌꯥꯏꯕꯤꯗꯣ ꯂꯩꯁꯥꯒꯤ ꯋꯥꯍꯩꯗꯨꯗ ꯃꯄꯤꯔꯥ ꯆꯦꯜꯂꯤ꯫ "ꯑꯩꯒꯤꯗꯤ ꯃꯃꯥꯅ ꯑꯩꯒꯤ ꯄꯨꯝꯅꯃꯛꯅꯤ꯫ ꯃꯃꯥ, ꯑꯩꯕꯨ ꯃꯤꯀꯨꯞ ꯑꯃꯠꯇ ꯃꯃꯥꯅ ꯊꯥꯗꯣꯛꯄꯤꯒꯅꯨ꯫" "ꯂꯩꯁꯥ, ꯍꯥꯏꯌꯨ, ꯀꯩꯗꯧꯔꯦ? ꯏꯆꯥꯕꯨ ꯀꯩꯗꯧꯔꯒꯦ?" ꯃꯁꯥꯗꯨ ꯆꯤꯡꯅꯕ ꯄꯣꯛꯂꯛꯏ, ꯑꯗꯨꯕꯨ ꯍꯥꯏꯖꯕꯗꯤ ꯉꯝꯗꯦ꯫ "ꯏꯆꯥꯅ ꯇꯥꯕ ꯅꯨꯡꯉꯥꯏꯇꯕ ꯊꯧꯗꯣꯛ ꯀꯔꯤ ꯀꯔꯤ ꯂꯩ? ꯍꯥꯏꯌꯨ, ꯃꯃꯥꯗ ꯍꯥꯏꯌꯨ꯫ ꯃꯃꯥ ꯂꯩꯐꯝ ꯈꯪꯗꯦ꯫" ꯃꯃꯥ, ꯀꯩꯁꯨ ꯇꯧꯗꯦ꯫ ꯆꯅꯨꯒꯤ ꯃꯃꯥꯗꯣ ꯆꯅꯨꯒ ꯂꯥꯞꯅꯕꯒꯤ ꯋꯥꯕꯗꯣ꯫ ꯑꯩꯒꯤ ꯃꯃꯥꯗꯤ ꯏꯅꯥꯛꯇ ꯂꯩ꯫ ꯑꯗꯨꯏꯁꯨ ꯈꯟꯖꯤꯜꯂꯨꯕꯗꯗꯤ ꯑꯀꯤꯕ ꯄꯣꯛꯏ꯫ ꯑꯩꯒꯤ ꯃꯃꯥꯗꯤ ꯑꯩꯗꯒꯤ ꯂꯥꯞꯄ ꯌꯥꯔꯣꯏ ꯈꯜꯂꯤ꯫ ꯂꯥꯞꯄꯨꯏ꯫ ꯊꯧꯕꯁꯨ ꯆꯪꯂꯛꯇꯨꯅ, "ꯀꯩꯅꯣ, ꯆꯍꯤ 20 ꯃꯇꯨꯡ ꯎꯅꯗꯕꯒꯨꯝ ꯌꯥꯝ ꯏꯃꯨ ꯄꯣꯛꯊꯅꯔꯝꯃꯤꯁꯤꯅ ꯀꯩꯗꯧꯕ ꯌꯥꯎꯔꯒꯦ?" ꯃꯃꯥꯗꯒꯤꯗꯤ ꯂꯥꯞꯄ ꯀꯨꯏꯔꯁꯤꯗꯤ꯫ ꯍꯣ, ꯑꯗꯨꯅꯤ, ꯈꯔ ꯊꯨꯅ ꯂꯥꯛꯅꯕ ꯇꯧꯑꯣꯕ꯫ ꯃꯃꯥꯗ ꯅꯠꯇꯦ, ꯑꯩ ꯐꯥꯎ ꯌꯥꯎꯅ ꯅꯪ ꯉꯥꯏꯕꯗ ꯋꯥꯔꯕꯅꯤ꯫ ꯅꯠꯇ꯭ꯔ ꯃꯃꯥ? ꯃꯥꯅꯦ, ꯃꯥꯅꯦ, ꯑꯗꯨꯅꯤ꯫ ꯃꯃꯥ, ꯑꯩ ꯗꯥ ꯊꯧꯗ ꯀꯩꯅꯣꯝꯇ ꯍꯥꯏꯖꯒꯦꯕ꯫ ꯅꯪꯅ ꯑꯗꯥꯏꯅ ꯍꯥꯏꯔꯛꯄꯗꯣ ꯑꯩꯗꯤ ꯇꯜꯂꯤꯀꯣ꯫ ꯑꯩꯗꯤ ꯍꯦꯛꯇ ꯄꯥꯈꯠꯂꯤ꯫ ꯀꯩꯅꯣ, ꯍꯥꯏꯔꯛꯎꯗꯅ꯫ ꯃꯃꯥ, ꯑꯩ ꯄꯥꯔꯤ ꯍꯣꯏꯗ ꯂꯩꯔꯒꯦ꯫ ꯑꯦ! ꯀꯩꯅꯣ ꯍꯥꯏꯔꯤꯗꯨꯕꯣ? ꯄꯥꯔꯤ ꯅꯨꯄꯥꯅꯤꯅꯦ, ꯀꯔꯝꯅ ꯃꯣꯏꯗ ꯂꯩꯗꯣꯔꯤꯕꯅꯣ? ꯃꯃꯥ, ꯑꯩ ꯈꯪꯉꯤ ꯃꯥ ꯅꯨꯄꯥꯅꯤ ꯍꯥꯏꯕ꯫ ꯗꯥ ꯊꯧ, ꯑꯗꯨꯕꯨ ꯄꯥꯔꯤꯗꯣ ꯃꯤꯃꯥꯟꯅꯗ꯭ꯔꯕꯅꯤ꯫ ꯃꯍꯥꯛꯇꯣ ꯁꯪꯁꯥꯔ ꯑꯃꯗ ꯇꯥꯎꯗꯨꯅ ꯂꯩꯔꯤꯕ ꯃꯤꯁꯛꯅꯤ꯫ ꯃꯍꯥꯛꯄꯨ ꯍꯦꯟꯖꯤꯟꯅ ꯀꯟꯅꯤꯡꯕ ꯄꯣꯛꯄ ꯅꯠꯇꯦ꯫ ꯑꯗꯨꯕꯨ ꯆꯅꯨꯗ ꯑꯗꯨꯛ ꯊꯤꯅ ꯂꯥꯛꯅꯈꯤꯕ ꯃꯤꯁꯛꯇꯨꯗꯤ ꯑꯩ ꯂꯃꯟ ꯈꯨꯝꯗꯅꯗꯤ ꯇꯣꯛꯑꯣꯏ꯫ ꯑꯃꯔꯣꯝꯗ ꯆꯅꯨ ꯑꯩꯒꯤ ꯍꯥꯏꯗꯣꯛꯄ ꯉꯝꯗꯦ, ꯇꯨꯃꯤꯟ ꯂꯩꯈꯤ꯫ ꯌꯥꯏꯕꯤꯁꯨ ꯂꯩꯁꯥꯗ ꯃꯨꯟꯅ ꯌꯦꯡꯂꯛꯏ꯫ ꯑꯩꯒ ꯏꯁꯥ ꯃꯇꯧꯒꯨꯝꯕꯅꯤ꯫ ꯃꯥꯁꯨ ꯅꯨꯄꯤꯅꯤ, ꯑꯩꯁꯨ ꯅꯨꯄꯤ꯫ ꯃꯗꯨꯗ ꯄꯥꯔꯤꯒ ꯀꯔꯤ ꯃꯔꯤ ꯂꯩꯅꯔꯤꯒꯦ? ꯂꯩꯅꯩ, ꯌꯥꯝ ꯂꯩꯅꯩ ꯃꯃꯥ꯫ ꯆꯅꯨꯕꯨ ꯀꯅꯥꯅ ꯄꯨꯕꯅꯣ ꯍꯥꯏꯕ ꯈꯪꯒꯅꯤ꯫ ꯗꯥ ꯄꯥꯔꯤꯅ ꯑꯣꯏꯔꯤꯕ ꯃꯇꯧꯗꯨꯅ ꯃꯥ ꯑꯦꯛꯁꯤꯗꯦꯟ ꯈꯛ ꯊꯣꯛꯄ ꯅꯠꯇꯦ ꯍꯥꯏꯕꯁꯨ ꯈꯪꯉꯤ꯫ ꯃꯥꯅ ꯑꯦꯛꯁꯤꯗꯦꯟ ꯊꯣꯛꯇ꯭ꯔꯤꯉꯩ ꯃꯃꯥꯡꯗ ꯀꯔꯤꯒꯨꯝꯕ ꯈꯔꯗꯤ ꯊꯣꯛꯏ꯫ ꯃꯗꯨꯅꯤ ꯑꯩꯅ ꯈꯪꯕ ꯄꯥꯝꯂꯤꯕꯁꯤ꯫ ꯊꯧꯕ ꯇꯨꯃꯤꯟ ꯂꯨꯛꯊꯗꯨꯅ ꯂꯩ꯫ ꯗꯥ ꯊꯧ, ꯑꯩꯕꯨ ꯃꯇꯝ ꯈꯤꯇꯗꯤ ꯊꯥꯖꯗ꯭ꯔꯁꯨ ꯌꯦꯡꯕꯤꯌꯨ꯫ ꯑꯩꯗꯤ ꯁꯨꯞꯅꯇꯒꯤ ꯗꯥ ꯄꯥꯔꯤꯅ ꯋꯥꯈꯜ ꯇꯥꯔꯛꯄ, ꯃꯥꯅ ꯀꯤꯔꯤꯕꯗꯣ ꯀꯔꯤꯅꯣ ꯍꯥꯏꯅ ꯈꯪꯗꯣꯛꯄ ꯄꯥꯝꯃꯤ꯫ ꯑꯩ ꯆꯅꯨꯕꯨ ꯍꯥꯠꯄ ꯃꯤꯑꯣꯏꯁꯤꯡꯗꯣ ꯈꯪꯕ ꯄꯥꯝꯃꯤ꯫ ꯂꯩꯁꯥ, ꯅꯪꯕꯨꯗꯤ ꯊꯥꯖꯗꯨꯅꯇ ꯂꯥꯛꯏ꯫ ꯉꯁꯤꯁꯨ ꯅꯪꯕꯨ ꯊꯥꯖꯕ ꯃꯌꯦꯡ ꯇꯥꯗ꯭ꯔꯤ꯫ ꯑꯗꯨꯕꯨ ꯀꯩꯒꯤꯅꯣ ꯈꯪꯗꯦ, ꯊꯃꯣꯏꯁꯤꯅ ꯌꯥꯅꯤꯡꯕ ꯄꯣꯛꯇꯦ꯫ ꯆꯅꯨ ꯍꯤꯡꯂꯤ ꯈꯪꯂꯕꯗꯤ ꯃꯈꯣꯏ ꯇꯨꯃꯤꯟ ꯂꯩꯔꯛꯇꯕꯁꯨ ꯌꯥꯏ꯫ ꯗꯥ ꯊꯧ, ꯃꯗꯨꯅꯤ ꯑꯩꯅ ꯄꯥꯝꯂꯤꯕ꯫ ꯂꯩꯁꯥ, ꯀꯔꯤꯅꯣ ꯅꯪꯅ ꯉꯥꯡꯂꯤꯕꯗꯨꯕꯣ? ꯅꯪꯅ ꯑꯋꯥꯐꯝꯗ ꯇꯥꯔꯛꯂꯒ ꯑꯩꯈꯣꯏꯅ ꯀꯔꯝꯅ ꯂꯩꯒꯅꯤ? ꯃꯃꯥ, ꯑꯩ ꯀꯩꯁꯨ ꯇꯧꯔꯣꯏ꯫ ꯊꯧꯕꯗ ꯌꯦꯡꯖꯔꯛꯏ꯫ ꯀꯔꯤꯒꯨꯝꯕ ꯑꯩꯅ ꯑꯋꯥꯐꯝꯗ ꯇꯥꯔꯕꯁꯨ ꯑꯩꯒꯤꯗꯤ ꯗꯥ ꯊꯧ ꯂꯩ꯫ ꯑꯩꯕꯨ ꯀꯔꯤꯁꯨ ꯃꯥꯅ ꯊꯣꯛꯍꯜꯂꯣꯏ꯫ ꯂꯩꯁꯥ꯫ ꯗꯥ ꯊꯧ, ꯑꯩ ꯍꯧꯖꯤꯛꯁꯨ 100ꯒꯤ ꯃꯅꯨꯡꯗ ꯂꯥꯏꯕꯛ ꯑꯃꯈꯛꯇ ꯉꯥꯏꯔꯕꯁꯨ ꯃꯥꯗꯣ ꯆꯥꯡꯌꯦꯡ ꯇꯧꯖꯒꯦ ꯅꯤꯡꯉꯤ꯫ ꯂꯦꯝꯅ ꯊꯥꯔꯣꯏ꯫ ꯎꯄꯥꯏ ꯑꯃ ꯇꯧꯗꯨꯅ ꯄꯥꯔꯤꯅ ꯒ꯭ꯌꯥꯟ ꯂꯥꯛꯅꯕ ꯃꯔꯝ ꯊꯤꯖꯒꯦ꯫ ꯃꯗꯨꯅ ꯂꯥꯏꯕꯛ ꯐꯗꯅ ꯆꯅꯨꯒꯤ ꯊꯧꯗꯣꯛ ꯈꯪꯂꯕꯗꯤ ꯃꯍꯥꯛ ꯁꯥꯟꯇꯤ ꯐꯪꯅ ꯆꯠꯈꯤꯁꯅꯨ꯫ ꯑꯩꯁꯨ ꯅꯤꯡꯉꯝꯗ ꯌꯥꯎꯗ ꯅꯨꯡꯉꯥꯏꯅ ꯃꯈꯥ ꯇꯥꯕ ꯄꯨꯟꯁꯤꯗ ꯍꯤꯡꯕ ꯌꯥꯒꯅꯤ꯫" ꯊꯧꯕ ꯇꯝꯂꯝꯅ, "ꯃꯥꯏ ꯄꯥꯛꯄ ꯑꯣꯏꯌꯨ꯫" "ꯊꯧꯕ꯫" "ꯃꯃꯥ, ꯂꯩꯁꯥꯒꯤ ꯋꯥꯈꯜ ꯄꯨꯛꯆꯦꯜ ꯑꯩ ꯈꯪꯏ꯫ ꯑꯩꯈꯣꯏꯅ ꯐꯥꯖꯤꯜꯂꯒ ꯃꯥ ꯃꯄꯣꯛꯁꯤꯃꯒꯤ ꯃꯁꯤꯗ ꯅꯤꯡꯁꯤꯡꯗꯨꯅ ꯃꯥ ꯅꯨꯡꯉꯥꯏꯕ ꯉꯝꯂꯔꯣꯏ꯫" "Thank you ꯗꯥ ꯊꯧ꯫" ꯂꯩꯁꯥ ꯃꯁꯥꯗꯣ ꯁꯣꯔ ꯍꯣꯟꯕ ꯋꯥꯔꯛꯇꯨꯅ ꯂꯣꯛ ꯈꯪꯈꯨ ꯈꯨꯔꯛꯏ꯫ ꯌꯥꯏꯕꯤꯗ ꯄꯥꯈꯠꯅ, "ꯂꯩꯁꯥ, ꯀꯩꯗꯧꯔꯦ? ꯍꯥ? ꯁꯦ, ꯇꯞꯅ ꯁꯣꯔꯗꯣ ꯍꯣꯟꯊꯧ꯫" ꯊꯧꯕ ꯏꯁꯤꯡ ꯒ꯭ꯂꯥꯁꯇꯣ ꯄꯤꯔꯤ꯫ "ꯁꯦ, ꯏꯁꯤꯡ ꯈꯤꯇ ꯊꯛꯆꯤꯜꯂꯨ꯫" ꯏꯁꯤꯡꯗꯣ ꯊꯛꯆꯤꯜꯂꯤ, ꯑꯗꯨꯕꯨ ꯃꯊꯕꯥꯛꯇꯣ ꯅꯥꯔꯛꯇꯨꯅ ꯀꯟꯅ ꯄꯥꯏꯁꯤꯜꯂꯤ꯫ "ꯀꯩꯗꯧꯔꯒꯦ? ꯍꯥ? ꯀꯩꯗꯧꯔꯒꯦ ꯅꯁꯥꯗꯣ?" "ꯂꯩꯁꯥ, ꯃꯅꯨꯡ ꯆꯪꯁꯤꯔꯥ?" "ꯃꯃꯥ, ꯌꯥꯅꯤ꯫ ꯁꯣꯔ ꯍꯣꯟꯕ ꯈꯔ ꯋꯥꯏ꯫ ꯑꯩꯁꯨ ꯀꯩꯒꯤꯅꯣ ꯈꯪꯗꯦ, ꯍꯟꯗꯛꯇꯤ ꯊꯕꯥꯛꯁꯦ ꯈꯔ ꯈꯔ ꯅꯥꯏ꯫" "ꯑꯗꯣ ꯗꯣꯛꯇꯔꯗ ꯑꯃꯨꯛꯇꯗꯤ ꯌꯦꯡꯊꯣꯛꯎꯁꯦ, ꯂꯥꯛꯑꯣ꯫" "ꯗꯥ ꯊꯧ, ꯌꯥꯅꯤ꯫ ꯑꯩ ꯏꯁꯤꯡ ꯈꯤꯇꯒ ꯊꯛꯈꯤꯒꯦ꯫" ꯊꯧꯕ ꯏꯁꯤꯡꯗꯣ ꯂꯥꯝꯗꯨꯅ ꯄꯤ꯫ "ꯅꯪꯕꯨ ꯆꯥꯛ ꯏꯁꯤꯡ ꯆꯥꯡ ꯅꯥꯏꯅ ꯆꯥꯕ꯭ꯔꯣ?" "ꯆꯥꯏꯌꯦ, ꯃꯃꯥ꯫" "ꯑꯗꯣ ꯀꯔꯤꯅꯣ ꯅꯪꯅ ꯅꯥꯔꯤꯗꯨꯕꯣ? ꯐꯖꯅ ꯑꯃꯨꯛꯇꯗꯤ ꯌꯦꯡꯊꯣꯛꯁꯤꯗꯅ꯫" "ꯀꯩꯁꯨ ꯇꯧꯔꯣꯏ ꯍꯥꯏꯕ꯫" ꯐꯣꯟꯗꯣ ꯄꯨꯊꯣꯛꯇꯨꯅ ꯃꯇꯝꯗꯨ ꯌꯦꯡꯉꯤ꯫ "ꯑꯦ, ꯃꯃꯥ, ꯗꯥ ꯊꯧ, ꯁꯤꯗꯤ ꯐꯖꯅ ꯊꯦꯡꯉꯝꯃꯦ꯫ ꯑꯩ ꯑꯃꯨꯛ ꯍꯥꯏꯒꯠꯂꯒꯦ꯫" "ꯍꯣꯏ, ꯂꯥꯛꯑꯣ, ꯑꯩ ꯊꯤꯜꯂꯝꯃꯒꯦ꯫" "ꯌꯥꯅꯤ, ꯑꯩ ꯑꯗꯨꯝ ꯍꯜꯂꯒꯦ꯫" "ꯑꯁ, ꯑꯅꯤꯔꯛ ꯁꯨꯅ ꯉꯥꯡꯅꯕ ꯄꯥꯝꯕ꯭ꯔꯣ?" "ꯂꯥꯛꯑꯣꯕ꯫" ꯃꯃꯥꯗ ꯀꯣꯟꯁꯤꯟꯖꯗꯨꯅ, "ꯃꯃꯥ, ꯑꯩ ꯊꯨꯅ ꯃꯃꯥꯒꯤ ꯅꯥꯛꯇ ꯑꯃꯨꯛ ꯂꯥꯛꯀꯅꯤ꯫" ꯌꯥꯏꯕꯤꯁꯨ ꯃꯆꯥꯕꯨ ꯀꯣꯟꯁꯤꯟꯖꯩ꯫ ꯃꯃꯥꯁꯨ ꯅꯨꯃꯤꯠꯇꯨꯅꯦ ꯉꯥꯏꯔꯤꯕ꯫ "ꯃꯃꯥ, ꯆꯠꯂꯨꯈꯤꯒꯦꯀꯣ, ꯐꯖꯅ ꯂꯩꯌꯨꯀꯣ ꯃꯃꯥ꯫" "ꯅꯪꯁꯨ ꯆꯦꯛꯁꯤꯟꯅ ꯂꯩꯌꯨ꯫" ꯂꯩꯁꯥꯅ ꯆꯠꯈꯤꯕ ꯃꯥꯏꯀꯩꯗꯣ ꯅꯨꯡꯁꯤꯅ ꯌꯦꯡꯖꯩ꯫ "ꯑꯩ ꯈꯪꯏ, ꯑꯩꯒꯤ ꯂꯩꯁꯥꯅ ꯃꯃꯥ ꯑꯩꯕꯨ ꯊꯥꯗꯣꯛꯇꯨꯅ ꯀꯩꯗꯧꯅꯨꯡꯗ ꯆꯠꯂꯣꯏ ꯍꯥꯏꯕ꯫" ꯑꯃꯨꯛꯁꯨ ꯃꯥꯏꯊꯣꯡꯗꯣ ꯃꯛꯁꯤꯟꯖꯩ꯫ "ꯑꯩꯕꯨ ꯃꯥꯒꯤ ꯑꯁꯦꯡꯕ ꯃꯃꯥ ꯅꯠꯇꯦ ꯍꯥꯏꯕꯁꯦ ꯈꯪꯂꯒꯅ ꯀꯔꯤ? ꯃꯥꯒꯤ ꯑꯁꯦꯡꯕ ꯌꯨꯝꯗꯅꯤꯀꯣ ꯂꯩꯁꯥꯅ ꯍꯧꯖꯤꯛ ꯂꯩꯔꯤꯕꯁꯦ꯫" ꯈꯜꯂꯨꯕꯗ ꯃꯁꯥꯗꯣ ꯄꯥꯈꯠꯄ ꯄꯣꯛꯂꯛꯏ꯫ ꯆꯅꯨꯒꯤ ꯃꯃꯥ ꯃꯄꯥꯅ ꯂꯩꯁꯥ ꯀꯅꯥꯅꯣ ꯈꯪꯂꯒꯅ ꯀꯔꯤ? ꯂꯩꯁꯥꯕꯨ ꯃꯈꯣꯏꯅ, ꯍꯥ? ꯅꯠꯇꯦ, ꯅꯠꯇꯦ꯫ ꯀꯔꯤꯒꯤꯅꯣ ꯑꯩꯅ ꯃꯁꯤꯒꯨꯝꯕ ꯋꯥꯈꯜꯁꯤꯗ ꯈꯜꯂꯤꯕ? ꯑꯩ ꯊꯥꯖꯩ, ꯄꯨꯝꯅꯃꯛ ꯑꯣꯏꯔꯛꯂꯕꯁꯨ ꯂꯩꯁꯥꯅ ꯑꯩꯕꯨ ꯀꯩꯗꯧꯅꯨꯡꯗ ꯊꯥꯗꯣꯛꯑꯣꯏ ꯍꯥꯏꯕꯗꯨ꯫ ꯖꯣꯏꯁꯨ ꯁꯣꯝꯗ ꯉꯥꯏꯕ ꯌꯥꯕ ꯉꯥꯏꯖꯔꯤ꯫ ꯀꯔꯤꯒꯤꯅꯣꯅꯦ, ꯐꯅꯗꯤ ꯊꯦꯡꯖꯤꯜꯂꯛꯑꯦꯗ, ꯍꯧꯖꯤꯛ ꯐꯥꯎꯕ ꯍꯜꯂꯛꯇ꯭ꯔꯤꯕꯁꯤꯕꯣ? ꯊꯣꯡꯒꯥꯜꯂꯣꯝꯗ ꯍꯥꯏꯐꯦꯠ ꯌꯦꯡꯗꯨꯅ, "ꯑꯩꯕꯨ ꯍꯜꯂꯁꯤꯔꯅꯦ?" ꯖꯣꯏ ꯃꯁꯥꯗꯣ ꯇꯧꯐꯝ ꯈꯪꯗ, "ꯀꯔꯤꯅꯣ ꯑꯩꯅ ꯃꯐꯝꯁꯤꯗ ꯂꯥꯛꯏꯕ? ꯀꯔꯤꯕꯨꯅꯣ ꯑꯩꯅ ꯑꯃꯨꯛ ꯍꯥꯏꯒꯗꯧꯔꯤꯕꯁꯤꯕꯣ?" ꯑꯀꯣꯏꯕꯗꯣ ꯅꯨꯡꯁꯤꯅ ꯌꯦꯡꯖꯩ꯫ ꯃꯐꯝꯁꯤꯗꯅꯤꯀꯣ ꯂꯩꯁꯥꯅ ꯆꯥꯎꯖꯔꯛꯈꯤꯕ꯫ ꯃꯐꯝꯁꯤꯗꯅꯤꯀꯣ ꯃꯥꯒꯤ ꯁꯥꯟꯅꯕ꯫ ꯖꯣꯏꯗꯣ ꯃꯄꯤ ꯏꯔꯥ ꯆꯦꯜꯂꯤ꯫ ꯀꯗꯥꯏꯗ ꯁꯥꯟꯅꯔꯝꯒꯅꯤ? ꯀꯗꯥꯏꯗ ꯅꯥꯟꯊꯨꯔꯝꯒꯅꯤ? ꯀꯔꯝꯅ ꯁꯥꯟꯅꯔꯝꯒꯅꯤ ꯍꯥꯏꯕ ꯃꯃꯥ ꯃꯄꯥ ꯑꯣꯏꯔꯤꯕ ꯑꯩꯈꯣꯏꯅꯗꯤ ꯈꯪꯕ ꯉꯝꯗ꯭ꯔꯦꯀꯣ꯫ ꯌꯨꯝꯕꯤꯗꯨꯕꯨ ꯑꯃꯨꯛ ꯆꯪꯖꯔꯒ ꯅꯨꯡꯁꯤꯅ ꯅꯥꯜꯂꯤ꯫ ꯃꯁꯤꯗ ꯀꯣꯟꯗꯨꯅ ꯆꯦꯟ ꯆꯦꯟꯗꯅ ꯁꯥꯟꯅꯔꯝꯒꯅꯤꯀꯣ꯫ ꯇꯟꯖꯥꯗꯨꯗ ꯌꯥꯏꯕꯤꯁꯨ ꯊꯣꯡꯒꯥꯜꯗꯒꯤ ꯆꯪꯂꯛꯏ꯫ ꯌꯥꯏꯕꯤ ꯎꯔꯕꯗ ꯃꯄꯤꯗꯨ ꯇꯩꯊꯣꯛꯇꯨꯅ, "ꯃꯁꯤꯕꯨ ꯌꯥꯏꯕꯤ ꯅꯠꯇ꯭ꯔꯅꯦ?" ꯌꯥꯏꯕꯤꯁꯨ ꯆꯪꯂꯛꯄ ꯃꯇꯝꯗ ꯖꯣꯏꯅ ꯃꯥꯡꯒꯣꯟꯅ ꯂꯦꯞꯇꯨꯅ ꯂꯩꯕꯗꯨ ꯎꯔꯦ꯫ "ꯀꯅꯥꯅꯣꯅꯦ ꯑꯗꯒꯤꯁꯤꯕꯣ? ꯎꯈ꯭ꯔꯒꯨꯝꯁꯨ ꯇꯧꯏꯗ꯫" ꯃꯥꯡꯒꯣꯜꯗ ꯆꯪꯂꯛꯄꯒ, "ꯀꯅꯥ? ꯌꯥꯏꯕꯤ ꯅꯠꯇ꯭ꯔꯣ?" "ꯑꯧ, ꯃꯥꯅꯦ꯫ ꯀꯅꯥ ꯑꯣꯏꯕꯤꯔꯕꯅꯣ?" "ꯑꯩ ꯆꯅꯨꯒꯤ ꯃꯄꯥ꯫" ꯌꯥꯏꯕꯤ ꯋꯥꯍꯩꯗꯣ ꯇꯥꯕꯗ ꯆꯤꯡꯅꯅ ꯌꯦꯡꯂꯛꯏ꯫ "ꯌꯥꯏꯕꯤ, ꯑꯩꯅꯦ, ꯖꯣꯏ꯫ ꯅꯪꯗ ꯍꯣꯁꯄꯤꯇꯥꯜ ꯊꯥꯏꯅ꯫" ꯋꯥꯗꯨ ꯐꯥꯎ ꯃꯄꯨꯡ ꯐꯥꯅ ꯉꯥꯡꯖꯕ ꯉꯝꯗꯦ꯫ ꯌꯥꯏꯕꯤꯗꯤ ꯃꯁꯥꯗꯣ ꯇꯨ ꯆꯨꯡꯈꯤꯕ ꯈꯪꯍꯧꯗꯦ꯫ "ꯍꯥ? ꯖꯣꯏ?" ꯃꯁꯥꯗꯣ ꯄꯥꯈꯠꯄꯁꯨ ꯄꯣꯛꯂꯛꯏ꯫ "ꯇꯥꯗ, ꯐꯝꯕꯤꯌꯨ꯫" "ꯌꯨꯝꯁꯤꯗꯗꯤ ꯀꯅꯥ ꯀꯅꯥ ꯂꯩꯒꯦ ꯅꯪꯕꯣ?" "ꯂꯩꯁꯥꯒ ꯑꯩꯒꯗꯪ ꯂꯩꯕꯅꯤ꯫" "ꯑꯗꯨꯗꯤ ꯅꯪ?" "ꯑꯩ ꯂꯨꯍꯣꯡꯗ꯭ꯔꯦ꯫" "ꯅꯊꯟꯇ? ꯂꯩꯁꯥꯕꯣ?" "ꯇꯥꯗ, ꯂꯩꯁꯥꯒꯤꯗꯃꯛꯇꯗꯤ ꯑꯩ ꯋꯥꯈꯤꯕ ꯀꯔꯤꯁꯨ ꯂꯩꯇꯦ꯫" ꯖꯣꯏꯗ ꯆꯤꯡꯅꯅ ꯌꯦꯡꯖꯔꯛꯇꯨꯅ, "ꯃꯇꯝ ꯑꯁꯨꯛ ꯀꯨꯏꯕꯗꯤ ꯅꯣꯡꯃꯇ ꯃꯤꯠꯃꯥꯡꯁꯤꯗ ꯂꯦꯞꯄꯛꯇ꯭ꯔꯒ ꯉꯁꯤꯅ ꯀꯔꯤꯒꯤ? ꯑꯩꯗꯤ ꯅꯈꯣꯏꯗꯒꯤ ꯂꯥꯞꯅ ꯂꯩꯁꯥꯕꯨ ꯄꯨꯔꯛꯄꯅꯤ꯫" "ꯑꯩꯁꯨ ꯂꯩꯁꯥ ꯍꯤꯡꯂꯤ ꯍꯥꯏꯕ ꯀꯅꯥꯁꯨ ꯈꯪꯍꯟꯗ ꯂꯥꯛꯄꯅꯤ ꯉꯁꯤ ꯐꯥꯎ꯫ ꯑꯗꯨꯕꯨ ꯆꯅꯨꯒꯤ ꯊꯋꯥꯏꯅ ꯂꯩꯁꯥꯕꯨꯗꯤ ꯊꯤꯔꯨꯔꯦ꯫ ꯃꯈꯣꯏ ꯑꯅꯤꯕꯨ ꯂꯥꯞꯊꯣꯛꯅꯍꯜꯂꯕꯗꯤ ꯃꯈꯣꯏ ꯑꯅꯤꯃꯛꯀꯤ ꯄꯨꯟꯁꯤ ꯁꯥꯡꯒꯅꯤ ꯈꯜꯂꯨꯕ ꯑꯩꯒꯤ ꯋꯥꯈꯜ ꯇꯥꯏꯑꯣꯟꯅꯔꯝꯃꯤ꯫ ꯑꯩꯈꯣꯏꯒꯤ ꯂꯥꯏꯕꯛꯇ ꯑꯩꯈꯣꯏꯅ ꯁꯦꯝꯕ ꯉꯝꯂꯝꯗ꯭ꯔꯦ꯫ ꯆꯅꯨꯕꯨ ꯑꯩꯈꯣꯏꯒꯤ ꯏꯔꯛꯇꯒꯤ ꯁꯦꯠꯇꯨꯅ ꯄꯨꯕꯤꯈ꯭ꯔꯦ꯫" ꯌꯥꯏꯕꯤꯁꯨ ꯅꯨꯡꯉꯥꯏꯇ ꯇꯨꯃꯤꯟ ꯂꯩ꯫ "ꯆꯅꯨꯅ ꯑꯩꯈꯣꯏ ꯄꯨꯝꯕ ꯊꯥꯗꯣꯛꯇꯨꯅ ꯆꯠꯈ꯭ꯔꯦ꯫ ꯃꯁꯤꯕꯨ ꯑꯩꯈꯣꯏꯒꯤ ꯂꯥꯏꯕꯛꯂ? ꯅꯠꯇ꯭ꯔꯒ ꯑꯩꯅ ꯇꯧꯔꯨꯕ ꯄꯥꯞꯂ? ꯑꯩ ꯈꯪꯗ꯭ꯔꯦ꯫ ꯂꯩꯁꯥꯅ ꯑꯍꯥꯟꯕ ꯌꯨꯝꯗꯨꯗ ꯈꯣꯡ ꯊꯥꯡꯖꯤꯜꯂꯛꯄ ꯃꯤꯀꯨꯞ ꯑꯩꯒꯤ ꯊꯃꯣꯏꯗ ꯋꯥꯍꯪ ꯑꯃꯗꯤ ꯍꯪꯈꯤꯕꯅꯤ, ꯃꯁꯤꯕꯨ ꯆꯅꯨꯔꯥ ꯍꯥꯏꯅ꯫ ꯑꯗꯨꯕꯨ ꯍꯧꯖꯤꯛꯇꯤ ꯈꯪꯂꯦ, ꯃꯍꯥꯛ ꯑꯩꯒꯤ ꯏꯅꯦ ꯍꯥꯏꯕ꯫" ꯌꯥꯏꯕꯤ ꯃꯄꯤ ꯁꯤꯟꯊꯗꯨꯅ ꯈꯥꯡꯂꯤ꯫ "ꯂꯩꯁꯥꯗ ꯆꯦꯜꯂꯤꯕ ꯏꯗꯣ ꯑꯩꯈꯣꯏꯒꯤꯅꯤ ꯍꯥꯏꯕ ꯑꯩ ꯈꯪꯂꯦ꯫ ꯃꯥꯅ ꯌꯨꯝꯗꯨꯗ ꯂꯩꯔꯤ, ꯑꯗꯨꯕꯨ ꯃꯍꯥꯛꯇꯤ ꯈꯪꯖꯗ꯭ꯔꯤ ꯑꯩꯈꯣꯏꯁꯦ ꯃꯍꯥꯛꯀꯤ ꯃꯄꯥ ꯃꯄꯥꯅꯤ ꯍꯥꯏꯕ꯫ ꯂꯩꯁꯥꯅ ꯃꯍꯥꯛꯀꯤ ꯃꯄꯥ ꯂꯩꯈꯤꯗ꯭ꯔꯦ ꯍꯥꯏꯕ ꯃꯤꯀꯨꯞꯇꯣ ꯑꯩꯒꯤ ꯊꯃꯣꯏꯁꯤꯅ ꯀꯌꯥꯝ ꯋꯥꯈꯤ꯫ ꯈꯟꯈꯤ, ꯑꯩꯕꯨ ꯁꯤꯈ꯭ꯔꯕ꯭ꯔꯥ ꯍꯥꯏꯅꯁꯨ꯫" "ꯇꯥꯗ, ꯂꯩꯁꯥꯗꯤ ꯈꯪꯈ꯭ꯔꯕ꯭ꯔꯥ ꯄꯨꯝꯅꯃꯛꯇꯣ?" "ꯈꯪꯗꯦ, ꯈꯪꯈꯤꯗ꯭ꯔꯤ꯫ ꯀꯔꯝꯅ ꯍꯥꯏꯌꯨ ꯍꯥꯏꯕꯅꯣ?" "ꯑꯗꯨꯒ ꯃꯐꯝꯁꯤꯗ ꯂꯥꯛꯂꯤꯕ ꯃꯔꯝꯁꯤꯅ?" ꯖꯣꯏꯗ ꯅꯤꯡꯉꯝꯗꯅ ꯌꯦꯡꯖꯩ꯫ "ꯂꯩꯁꯥꯁꯦ ꯅꯈꯣꯏꯒꯤ ꯅꯆꯥꯅꯤ, ꯃꯍꯥꯛꯄꯨ ꯑꯃꯨꯛ ꯂꯧꯕ ꯂꯥꯛꯂꯕ꯭ꯔꯣ?" "ꯅꯠꯇꯦ, ꯅꯠꯇꯦ ꯌꯥꯏꯕꯤ, ꯋꯥꯈꯜꯗꯣ ꯑꯣꯟꯅꯔꯦ꯫ ꯂꯩꯁꯥꯕꯨ ꯑꯩꯈꯣꯏꯅ ꯂꯧꯕꯒꯤ ꯏꯇꯤꯛꯁꯨ ꯂꯩꯇꯦ꯫ ꯄꯥꯞ ꯑꯃ ꯂꯪꯁꯤꯜꯂꯨꯔꯦ, ꯃꯈꯥ ꯇꯥꯅ ꯄꯥꯞ ꯂꯪꯁꯤꯟꯒꯦ ꯍꯥꯏꯅꯁꯨ ꯑꯩ ꯈꯟꯗꯦ꯫ ꯑꯁꯦꯡꯕꯗꯨꯗꯤ ꯃꯐꯝꯁꯤꯗ ꯂꯥꯛꯂꯤꯕꯁꯦ ꯂꯩꯁꯥꯒꯤ ꯋꯥꯔꯤ ꯇꯥꯖꯒꯦ ꯍꯥꯏꯗꯨꯅ ꯂꯥꯛꯈꯤꯕꯅꯤ꯫ ꯃꯥꯒꯤ ꯍꯧꯈꯤꯕ ꯑꯩꯈꯣꯏ ꯀꯔꯤꯁꯨ ꯈꯪꯈꯤꯗ꯭ꯔꯦ꯫ ꯃꯍꯥꯛꯀꯤ ꯄꯨꯟꯁꯤ ꯋꯥꯔꯤ ꯇꯥꯕ ꯂꯥꯛꯄ꯫ ꯄꯥꯞ ꯆꯦꯜꯂꯕ ꯑꯩꯅ ꯅꯨꯡꯁꯤꯔꯕ ꯏꯆꯥꯗꯨꯒꯤ ꯄꯨꯟꯁꯤꯕꯨ ꯀꯟꯅꯤꯡꯕꯅ ꯃꯃꯥꯒꯤ ꯈꯣꯝꯂꯥꯡ ꯐꯥꯎꯕ ꯄꯤꯊꯛꯇꯅ ꯁꯤꯈ꯭ꯔꯦ ꯍꯥꯏꯗꯨꯅ꯫" ꯋꯥ ꯉꯥꯡꯕ ꯉꯝꯗ ꯃꯇꯤꯟ ꯌꯣꯠꯊꯗꯨꯅ ꯈꯥꯡꯂꯤ꯫ "ꯏꯆꯥꯒꯤ ꯁꯛꯇꯝ ꯐꯥꯎ ꯅꯤꯡꯊꯤꯅ ꯌꯦꯡꯖꯗ ꯍꯤꯡꯅ ꯍꯤꯡꯅ ꯑꯁꯤꯕꯒꯤ ꯃꯤꯡꯊꯣꯜ ꯄꯤꯕꯤꯈ꯭ꯔꯕꯅꯤ꯫" ꯌꯥꯏꯕꯤꯁꯨ ꯃꯄꯤ ꯁꯤꯟꯊꯔꯤ꯫ "ꯅꯨꯃꯤꯠ ꯈꯨꯗꯤꯡ ꯃꯥꯕꯨ ꯅꯤꯡꯁꯤꯡꯗꯕ ꯌꯥꯎꯗꯦ꯫ ꯃꯤꯠ ꯍꯦꯛ ꯄꯥꯡꯂꯛꯄꯒ ꯃꯥꯕꯨ ꯀꯝꯗꯧꯔꯝꯅꯤ, ꯀꯔꯤ ꯆꯥꯔꯝꯒꯅꯤ, ꯀꯔꯤ ꯇꯧꯔꯝꯒꯅꯤ ꯈꯟꯖꯈꯤ꯫ ꯃꯤꯠ ꯎꯁꯤꯜꯂꯝꯗꯥꯏꯗꯅ ꯀꯔꯤ ꯇꯧꯈ꯭ꯔꯦ, ꯀꯔꯤ ꯆꯥꯈ꯭ꯔꯦ, ꯀꯔꯤ ꯀꯔꯤ ꯇꯧꯈ꯭ꯔꯦ ꯍꯥꯏꯅ ꯈꯟꯖꯈꯤ꯫" ꯃꯈꯨꯠ ꯑꯃꯨꯛ ꯊꯥꯡꯒꯠꯇꯨꯅ, "ꯃꯍꯥꯛꯀꯤ ꯃꯄꯣꯛ ꯅꯨꯃꯤꯠꯇ ꯉꯁꯤ ꯐꯥꯎꯕ ꯐꯤꯖꯣꯜ ꯊꯣꯟꯗꯕ ꯅꯨꯃꯤꯠ ꯑꯩꯅ ꯂꯩꯈꯤꯗꯦ꯫ ꯆꯍꯤ ꯈꯨꯗꯤꯡ ꯃꯥꯒꯤ ꯐꯤꯖꯣꯜ ꯊꯣꯟꯗꯕ ꯌꯥꯎꯈꯤꯗꯦ꯫ ꯃꯥꯒꯤ ꯀꯥ ꯐꯥꯎ ꯇꯣꯉꯥꯟꯅ ꯑꯩꯅ ꯊꯝꯈꯤꯕꯅꯤ꯫" ꯌꯥꯏꯕꯤꯗ ꯌꯦꯡꯂꯛꯇꯨꯅ, "ꯑꯩꯅ ꯁꯤ ꯍꯥꯏ ꯍꯥꯏꯗꯅ ꯅꯪ ꯂꯥꯟꯅ ꯈꯟꯒꯅꯨꯀꯣ꯫ ꯁꯤꯁꯨ ꯁꯤꯗꯕ ꯏꯆꯥꯗꯨꯕꯨ ꯀꯔꯝꯅ ꯀꯥꯎꯊꯣꯛꯄ ꯉꯝꯃꯨ ꯍꯥꯏꯕꯅꯣ? ꯏꯁꯥꯒꯤ ꯏꯔꯥꯜꯅ ꯉꯥꯛꯄꯤꯌꯨ ꯍꯥꯏꯗ꯭ꯔꯕꯁꯨ ꯀꯥꯗꯨꯗ ꯆꯪꯖꯔꯒ ꯃꯥꯅ ꯏꯅꯥꯛꯇ ꯂꯩ ꯈꯟꯖꯔꯤꯕꯅꯤ꯫" ꯃꯈꯨꯠ ꯑꯅꯤ ꯂꯣꯟꯅꯖꯗꯨꯅ, "ꯌꯥꯏꯕꯤ, ꯏꯆꯥꯒꯤ ꯍꯧꯈꯤꯕ ꯋꯥꯔꯤ ꯈꯤꯇꯗꯤ ꯂꯤꯕꯤꯌꯨ꯫ ꯏꯆꯥꯅ ꯀꯔꯝ ꯀꯔꯝ ꯆꯥꯎꯔꯛꯈꯤ ꯈꯤꯇ ꯑꯩꯉꯣꯟꯗ ꯍꯥꯏꯕꯤꯌꯨ꯫" ꯌꯥꯏꯕꯤ ꯇꯞꯂꯞꯅ, "ꯇꯥꯗ, ꯂꯩꯁꯥ ꯂꯩꯁꯥꯅ ꯏꯆꯥꯒ ꯂꯩꯃꯤꯟꯅꯕ ꯍꯥꯏꯁꯤꯗꯕꯨ ꯁꯃꯥꯖꯅ ꯀꯔꯤ ꯃꯤꯠꯌꯦꯡꯗ ꯌꯦꯡꯕꯤꯔꯝꯒꯅꯤ? ꯃꯇꯝ ꯈꯨꯗꯤꯡꯃꯛ ꯑꯣꯛꯇꯕꯤ ꯃꯤꯡꯊꯣꯜ ꯉꯥꯛꯇꯅꯤ ꯏꯃꯥ ꯏꯆꯥꯗ ꯇꯥꯔꯛꯄꯁꯤꯁꯨ꯫ ꯂꯩꯁꯥꯒꯤ ꯊꯧꯅꯥꯁꯦ ꯑꯉꯛꯄꯅꯤ꯫ ꯃꯃꯥ ꯑꯩꯕꯨ ꯁꯃꯥꯖꯀꯤ ꯃꯤꯅꯣꯛꯇꯒꯤ ꯊꯨꯗꯦꯛꯄꯕꯨ ꯉꯝꯃꯤ꯫" ꯐꯨꯛ ꯍꯧꯒꯠꯂꯛꯇꯨꯅ, "ꯇꯥꯗ, ꯑꯝꯇ ꯐꯝꯕꯤꯔꯝꯃꯨ꯫" ꯏꯃꯨꯡꯗ ꯆꯪꯈꯤ꯫ "ꯃꯥꯅꯤ, ꯃꯥꯅꯤ, ꯃꯍꯥꯛ ꯋꯥꯅ ꯍꯤꯡꯂꯝꯒꯅꯤ꯫ ꯈꯟꯖꯤꯜꯂꯨꯕꯗ ꯃꯕꯥꯅꯤꯗ, ꯑꯗꯨꯁꯨ ꯅꯨꯄꯥ ꯌꯥꯎꯗ, ꯑꯁꯨꯛ ꯊꯥꯞꯂꯕ ꯃꯐꯝꯁꯤꯗ ꯀꯅꯥꯁꯨ ꯈꯪꯅꯕ ꯂꯩꯇ꯫" ꯌꯥꯏꯕꯤ ꯐꯣꯇꯣ ꯑꯦꯜꯕꯝ ꯈꯔ ꯄꯨꯊꯣꯛꯇꯨꯅ ꯂꯥꯛꯏ꯫ "ꯇꯥꯗ, ꯌꯦꯡꯕꯤꯌꯨ, ꯃꯁꯤ ꯂꯩꯁꯥꯅ ꯑꯍꯥꯟꯕ ꯆꯥꯛ ꯆꯥꯈꯤꯕ ꯅꯨꯃꯤꯠꯅꯤ꯫ ꯃꯇꯝꯗꯨꯗ ꯏꯅꯥꯛꯇ ꯀꯅꯥꯁꯨ ꯂꯥꯛꯄꯤꯈꯤꯗꯦ꯫ ꯑꯩꯅ ꯏꯁꯣꯔ ꯈꯨꯔꯨꯝꯗꯨꯅ ꯄꯤꯖꯈꯤꯕꯅꯤ꯫" ꯖꯣꯏ ꯐꯣꯇꯣꯗꯨꯕꯨ ꯅꯨꯡꯁꯤꯅ ꯅꯥꯟꯖꯩ꯫ "ꯃꯁꯤꯅ ꯑꯍꯥꯟꯕ ꯁꯟ ꯁꯥꯗꯨꯅ ꯆꯠꯈꯤꯕ ꯅꯨꯃꯤꯠꯅꯤ꯫" ꯃꯊꯪ ꯃꯊꯪ ꯑꯁꯨꯝ ꯌꯦꯡꯗꯨꯅ, "ꯃꯁꯤꯅ ꯑꯍꯥꯟꯕ ꯃꯈꯣꯡ ꯊꯥꯡꯈꯤꯕ ꯅꯨꯃꯤꯠꯅꯤ꯫ ꯇꯥꯗ, ꯌꯦꯡꯉꯨ ꯇꯨ, ꯃꯁꯤꯅ ꯃꯥꯒꯤ ꯃꯔꯨ ꯀꯣꯛꯈꯤꯕ ꯅꯨꯃꯤꯠꯇꯨꯅꯤ꯫ ꯇꯥꯗ, ꯇꯨ, ꯃꯁꯤꯅ ꯃꯥꯅ ꯑꯍꯥꯟꯕ ꯃꯍꯩ ꯇꯝꯕ ꯆꯠꯄ ꯅꯨꯃꯤꯠꯇꯨꯅꯤ꯫" ꯂꯩꯁꯥꯒꯤ ꯐꯣꯇꯣꯁꯤꯡꯗꯣ ꯃꯊꯪ ꯃꯊꯪ ꯎꯠꯇꯨꯅ ꯇꯥꯛꯏ꯫ ꯖꯣꯏꯁꯨ ꯑꯃꯨꯛ ꯅꯣꯛꯆ ꯑꯃꯨꯛ ꯋꯥꯖ ꯇꯧꯅ ꯌꯦꯡꯉꯤ꯫ ꯌꯥꯏꯕꯤꯅ, "ꯃꯁꯤꯅꯤ ꯏꯆꯥ ꯂꯩꯁꯥꯒꯤ ꯁꯛꯇꯝ꯫ ꯃꯍꯥꯛꯅ ꯆꯥꯎꯔꯛꯄꯗꯒꯤꯕꯨ ꯑꯩꯕꯨ ꯀꯅꯥꯅꯁꯨ ꯎꯁꯤꯠꯇꯕ ꯇꯧꯈꯤꯗꯦ꯫ ꯃꯍꯥꯛꯅ ꯑꯩꯒꯤ ꯊꯧꯅꯥ ꯑꯣꯏꯗꯨꯅ ꯂꯥꯛꯈꯤꯕꯅꯤ꯫" ꯖꯣꯏꯅ, "ꯌꯥꯏꯕꯤ, ꯐꯣꯇꯣꯁꯦ ꯑꯩꯁꯨ ꯂꯧꯕ ꯌꯥꯒꯗ꯭ꯔꯥ?" "ꯇꯥꯗ, ꯐꯣꯇꯣꯁꯤꯡꯗꯣ ꯀꯣꯄꯤ ꯌꯥꯝꯂꯤꯗꯨꯅꯤ, ꯑꯃꯃꯝ ꯑꯗꯨꯝ ꯂꯧꯕꯤꯌꯨ꯫" ꯖꯣꯏ ꯍꯔꯥꯎꯅ ꯐꯣꯇꯣꯁꯤꯡꯗꯣ ꯂꯧꯊꯣꯛꯏ꯫ ꯂꯩꯁꯥꯒꯤ ꯐꯣꯇꯣꯗꯨꯕꯨ ꯃꯈꯨꯠꯅ ꯄꯥꯏꯖꯔꯒ ꯅꯨꯡꯁꯤꯅ ꯆꯨꯞꯂꯤ꯫ "Thank you, ꯌꯥꯏꯕꯤ꯫ ꯅꯪꯗꯤ ꯑꯩꯈꯣꯏꯒꯤ ꯏꯐꯝꯗ ꯏꯁꯣꯔꯅ ꯊꯥꯔꯛꯄꯅꯤ꯫ ꯅꯪ ꯑꯣꯏꯕꯅ ꯂꯩꯁꯥꯕꯨ ꯉꯁꯤꯒꯤ ꯁꯃꯥꯖꯁꯤꯗ ꯇꯤꯟꯕ ꯉꯝꯕꯅꯤ꯫ ꯑꯁꯨꯛ ꯄꯨꯛꯆꯦꯜ ꯆꯥꯎꯕꯤ ꯅꯍꯥꯛꯄꯨ ꯊꯥꯒꯠ ꯋꯥꯍꯩ ꯈꯨꯗꯤꯡꯃꯛ ꯑꯔꯦꯝꯕ ꯇꯥꯒꯅꯤ꯫ ꯂꯩꯁꯥꯕꯨ ꯀꯌꯥꯝ ꯅꯨꯡꯁꯤꯕꯤ ꯍꯥꯏꯕ ꯑꯩ ꯉꯁꯤꯗꯤ ꯈꯪꯂꯦ꯫" "ꯇꯥꯗ, ꯏꯆꯥꯕꯨꯗꯤ ꯂꯩꯁꯥꯅ ꯍꯦꯟꯅ ꯅꯨꯡꯁꯤꯖꯩ꯫" "ꯃꯐꯝꯁꯤꯗ ꯑꯩ ꯂꯥꯛꯑꯝꯃꯦ ꯍꯥꯏꯅꯗꯤ ꯍꯥꯏꯕꯤꯔꯛꯀꯅꯨ꯫ ꯑꯩ ꯆꯠꯂꯨꯈꯤꯒꯦ꯫ ꯏꯆꯥꯒꯤ ꯄꯨꯟꯁꯤ ꯋꯥꯔꯤ ꯈꯪꯂꯕꯗ ꯀꯔꯤꯅꯣ ꯁꯤꯗ ꯑꯍꯦꯟꯕ ꯑꯩꯅ ꯄꯥꯝꯂꯨꯒꯗꯕ?" ꯐꯣꯇꯣꯗꯨꯕꯨ ꯃꯈꯨꯠꯅ ꯆꯦꯖꯦꯠ ꯀꯣꯟꯁꯤꯟꯗꯨꯅ ꯊꯣꯛꯈꯤ꯫ ꯌꯥꯏꯕꯤꯁꯨ ꯅꯨꯡꯉꯥꯏꯇꯅ, "ꯀꯔꯤꯕꯨꯅꯣ ꯑꯩꯅ ꯍꯧꯖꯤꯛ ꯇꯧꯒꯗꯕ? ꯃꯤꯒꯤ ꯆꯤꯟꯊꯣꯛꯅ ꯇꯥꯗ꯭ꯔꯤꯉꯩ ꯑꯩꯕꯨ ꯍꯥꯏꯍꯧꯕꯅ ꯆꯨꯝꯒꯗ꯭ꯔꯅꯦ? ꯑꯩꯅ ꯍꯥꯏꯗ꯭ꯔꯤꯉꯩ ꯃꯤꯒꯤ ꯆꯤꯟꯊꯣꯛꯅ ꯇꯥꯕ ꯍꯜꯂꯛꯂꯕꯅ ꯀꯔꯤ ꯇꯧꯕ? ꯑꯁ, ꯀꯔꯝꯅ ꯍꯥꯏꯒꯅꯤ? ꯑꯩꯁꯦ ꯃꯃꯥ ꯅꯠꯇꯦ, ꯃꯍꯥꯛꯀꯤ ꯃꯃꯥ ꯃꯄꯥ ꯍꯤꯡꯂꯤ, ꯑꯩ ꯅꯠꯇꯦ, ꯀꯔꯝꯅ ꯍꯥꯏꯖꯒꯅꯤ?" ꯃꯊꯛꯇ ꯌꯦꯡꯈꯠꯆꯗꯨꯅ, "ꯀꯔꯤꯅꯣ ꯇꯧꯔꯛꯂꯤꯕ ꯃꯌꯥꯝꯁꯤꯕꯨ? ꯑꯩꯅ ꯆꯤꯡꯅꯕ, ꯊꯣꯛꯍꯟꯅꯤꯡꯗꯕ ꯀꯌꯥ ꯑꯃ ꯊꯣꯛꯍꯟꯕꯤꯔꯛꯂꯤꯕꯁꯤꯕꯨ ꯀꯔꯤꯒꯤ? ꯆꯅꯨꯕꯨ ꯀꯔꯤꯒꯤ ꯂꯧꯁꯤꯟꯕꯤꯔꯤꯕꯅꯣ?" ꯖꯣꯏꯒꯤ ꯋꯥꯍꯩ ꯅꯤꯡꯁꯤꯡꯂꯒ ꯃꯈꯣꯏꯅ ꯑꯀꯥꯏꯕ ꯋꯥꯗꯤ ꯍꯥꯏꯔꯝꯗ, ꯀꯔꯤꯒꯤ ꯑꯩꯅ ꯑꯁꯨꯛ ꯌꯥꯝ ꯄꯥꯈꯠꯂꯤꯕ? ꯃꯁꯥꯗꯣ ꯄꯥꯈꯠꯆꯗꯨꯅ, "ꯀꯔꯤꯒꯨꯝꯕ ꯂꯩꯁꯥꯅ ꯇꯥꯔꯒ ꯀꯔꯤ ꯑꯣꯏꯕ? ꯃꯍꯥꯛꯀꯤ ꯃꯃꯥ ꯃꯄꯥꯒꯤ ꯃꯤꯅꯨꯡꯁꯤꯗ ꯑꯩꯒꯤ ꯏꯅꯥꯛꯇ ꯂꯥꯛꯀꯗ꯭ꯔꯥ? ꯀꯔꯤꯒꯤꯅꯣ ꯑꯩꯅ ꯑꯩꯒꯤ ꯂꯩꯁꯥꯕꯨ ꯊꯥꯖꯕ ꯉꯝꯗ꯭ꯔꯤꯕ? ꯑꯩꯒꯤ ꯏꯆꯥꯕꯨ ꯀꯔꯤꯒꯤ ꯊꯥꯖꯕ ꯉꯝꯗ꯭ꯔꯤꯕꯅꯣ?" ꯃꯥꯡꯂꯦꯟꯁꯨ ꯂꯩꯁꯥꯅ ꯍꯜꯂꯛꯇ꯭ꯔꯕꯗ ꯃꯁꯥꯗꯣ ꯂꯩꯐꯝ ꯈꯪꯗꯦ꯫ "ꯀꯔꯤꯒꯤꯅꯣ ꯂꯩꯁꯥꯅ ꯍꯧꯖꯤꯛ ꯐꯥꯎꯕ ꯍꯜꯂꯛꯇ꯭ꯔꯤꯕꯁꯤꯕꯣ? ꯃꯥꯕꯨ ꯃꯌꯨꯝꯗ ꯆꯠꯈ꯭ꯔꯖꯥꯠꯂꯣ? ꯅꯠꯇ꯭ꯔꯒ ꯑꯩꯈꯣꯏ ꯀꯅꯥꯅꯣ ꯈꯪꯉꯖꯥꯠꯂꯣ?" ꯑꯃꯨꯛ ꯐꯨꯛ ꯍꯧꯒꯠꯇꯨꯅ, "ꯉꯥꯏꯈꯣ, ꯃꯥꯕꯨ ꯁꯛꯈꯪꯗꯕꯁꯤꯡꯗꯨꯅ, ꯅꯠꯇꯦ, ꯅꯠꯇꯦ꯫" ꯃꯈꯨꯠ ꯑꯅꯤ ꯂꯣꯟꯁꯤꯟꯅꯗꯨꯅ, "ꯍꯦ ꯏꯁꯣꯔ, ꯃꯥꯕꯨꯇꯗꯤ ꯎꯍꯟꯕꯤꯒꯅꯨ꯫ ꯆꯅꯨꯕꯨꯗꯤ ꯅꯈꯣꯏꯅ ꯂꯧꯁꯤꯟꯕꯤ, ꯂꯩꯁꯥꯗꯤ ꯊꯥꯗꯣꯛꯄꯤꯔꯣ꯫" ꯍꯥꯏꯅꯔꯤꯉꯩ ꯒꯦꯠ ꯃꯄꯥꯗ ꯒꯥꯔꯤ ꯈꯥꯝꯈꯤꯕꯒꯤ ꯈꯣꯟꯖꯦꯜ ꯇꯥꯈꯤ꯫ "ꯂꯩꯁꯥ!" ꯃꯥꯡꯂꯦꯟꯗꯣ ꯍꯔꯥꯎ ꯍꯔꯥꯎ ꯆꯦꯟꯊꯣꯔꯛꯏ꯫ "ꯁꯣꯝꯗ ꯊꯧꯕꯅ ꯐꯣꯟ ꯇꯧꯔꯛꯄ ꯀꯥꯎꯅꯤꯀꯣ꯫ ꯑꯩꯁꯨ ꯍꯧꯖꯤꯛ ꯊꯕꯛꯇꯣ ꯂꯦꯞꯅꯤꯡꯗ꯭ꯔꯤꯕ꯫ ꯍꯞꯇꯥꯁꯤꯒꯤ ꯃꯇꯨꯡꯗ ꯑꯩ ꯁ꯭ꯋꯥꯏꯗ ꯂꯩꯅꯕ ꯁꯤꯜꯂꯒꯦ꯫" "ꯑꯦ, ꯀꯥꯏꯗ? ꯂꯨꯍꯣꯡ ꯐꯥꯎ ꯂꯨꯍꯣꯡꯗ꯭ꯔꯤ꯫" "ꯍꯣꯡꯗ꯭ꯔꯁꯨ ꯂꯩꯔꯒꯦ ꯀꯩꯅꯣ꯫ ꯃꯌꯥꯝꯁꯨ ꯄꯪꯂꯩ ꯂꯩꯅꯩ, ꯑꯩꯁꯨ ꯂꯩꯔꯒꯦ ꯀꯩꯅꯣ꯫" "ꯑꯁ, ꯉꯝꯃꯔꯣꯏ꯫" "ꯐꯥꯒꯤ ꯇꯧꯕꯅꯤ ꯏꯕꯦꯝꯃ, ꯁ꯭ꯋꯥꯏꯗ ꯏꯃꯥꯟꯅꯕ ꯑꯃ ꯂꯩ꯫ ꯀꯩꯒꯤꯅꯣ ꯈꯪꯗꯦ, ꯅꯪꯕꯨ ꯅꯊꯟ ꯊꯥꯗꯣꯛꯅꯤꯡꯗꯕ꯫ ꯑꯩꯁꯨ ꯅꯪꯕꯨ ꯎꯖꯕ ꯃꯐꯝꯗ ꯂꯩꯔꯗꯤ ꯋꯥꯈꯜ ꯈꯔ ꯌꯥꯡꯉꯦꯗꯅ꯫" "ꯍꯣꯏꯕ, ꯌꯦꯡꯉꯁꯤ꯫ ꯗꯥ ꯊꯧꯍꯜꯂꯣ, ꯑꯩꯁꯨ ꯈꯪꯂꯒꯦꯀꯣ꯫" ꯒꯦꯠꯇꯣ ꯍꯥꯡꯗꯨꯅ ꯆꯪꯂꯛꯄꯗ ꯃꯪꯂꯦ ꯍꯔꯥꯎꯅ, "ꯆꯅꯨ, ꯂꯥꯛꯑꯕ꯭ꯔꯣ?" "ꯃꯃꯥ꯫" ꯃꯆꯥꯕꯨ ꯎꯔꯕꯗ ꯋꯥꯈꯜꯗꯣ ꯈꯔ ꯌꯥꯡꯖꯩ꯫ "ꯂꯥꯛꯑꯣ, ꯂꯥꯛꯑꯣ, ꯃꯃꯥ ꯆꯥ ꯂꯣꯜꯂꯝꯃꯒꯦ꯫" ꯂꯩꯁꯥꯅ ꯃꯥꯡ ꯊꯥꯗꯨꯅ ꯆꯠꯈꯤ꯫ ꯃꯥꯡꯂꯦ ꯃꯁꯥꯗꯣ ꯅꯦ ꯇꯥꯅ ꯁꯣꯔ ꯍꯣꯟꯗꯣꯛꯇꯨꯅ ꯆꯪꯂꯛꯏ꯫ ꯁꯟꯙ꯭ꯌꯥꯒꯤ ꯃꯇꯝꯅꯤ꯫ ꯖꯣꯏ ꯀꯥꯗꯨꯗ ꯐꯣꯇꯣ ꯃꯌꯥꯝꯗꯣ ꯌꯦꯡꯖꯔꯒ ꯂꯩꯔꯝꯕꯗꯨ ꯎꯔꯒ ꯃꯥꯡꯂꯦꯗꯨ ꯉꯛꯅ, "ꯃꯣꯏꯕꯥ, ꯁꯤꯗꯤ ꯀꯔꯝ ꯀꯥꯟꯒꯤ ꯐꯣꯇꯣꯅꯣ? ꯑꯩꯈꯣꯏ ꯆꯅꯨꯕꯨ ꯃꯁꯤꯒꯨꯝꯅ ꯇꯧꯈꯤꯕ꯭ꯔꯥꯅꯦ?" ꯖꯣꯏ ꯐꯣꯇꯣꯗꯨꯗ ꯃꯤꯠꯐꯝ ꯍꯣꯡꯕꯗꯤ ꯉꯝꯗ ꯇꯞꯅ ꯍꯥꯏꯔꯛꯏ, "ꯃꯁꯤ ꯆꯅꯨꯒꯤ ꯅꯠꯇꯦ꯫" "ꯑꯗꯨꯗꯤ ꯃꯍꯥꯛ ꯂꯩꯁꯥ?" "ꯌꯦꯡꯉꯨ꯫" ꯃꯄꯤꯔꯥ ꯆꯦꯟꯖꯗꯨꯅ, "ꯃꯥꯡꯗ ꯇꯥꯔꯤꯕ ꯁꯛꯇꯝꯁꯦ ꯑꯩꯈꯣꯏꯒꯤ ꯂꯩꯁꯥꯒꯤꯅꯤ꯫ ꯃꯣꯏꯕꯥ, ꯍꯧꯒꯠꯂꯨ, ꯄꯨꯂꯤꯁꯇ FIR ꯑꯃ ꯄꯥꯟꯁꯤꯟꯁꯦ꯫ ꯑꯩꯈꯣꯏꯒꯤ ꯏꯆꯥ ꯑꯩꯈꯣꯏꯒꯤ ꯅꯥꯛꯇ ꯂꯩꯇꯕ ꯌꯥꯗꯦ꯫" ꯀꯔꯤꯅꯣ ꯃꯥꯡꯂꯦꯟ, ꯅꯪꯅ ꯍꯥꯏꯔꯤꯗꯨꯕꯣ? ꯍꯥ? ꯃꯗꯣ ꯏꯃꯨꯡꯁꯤꯗ ꯁꯥꯟꯅꯕ ꯌꯥꯕ ꯋꯥꯔꯤꯔꯣ?" ꯃꯥꯡꯂꯦꯟ ꯀꯥꯒꯤ ꯊꯣꯡꯗꯣ ꯄꯕꯠ ꯂꯣꯟꯁꯤꯜꯂꯤ꯫ "ꯍꯧꯖꯤꯛꯇꯤ ꯌꯥꯔꯦꯗꯅ ꯁꯦ꯫ ꯅꯪꯕꯨ ꯅꯀꯣꯛ ꯑꯃ ꯄꯥꯜꯂꯤꯕꯗꯣ ꯈꯟꯊꯅꯕ ꯁꯔꯨꯛ ꯃꯆꯦꯠ ꯑꯃꯠꯇ ꯌꯥꯎꯗ꯭ꯔꯕꯣ?" "ꯀꯔꯤꯅꯣ ꯈꯟꯊꯕ ꯍꯥꯏꯕꯕꯣ? ꯑꯩꯒꯤ ꯏꯆꯥ ꯂꯧꯖꯒꯦ ꯍꯥꯏꯕꯅꯤ, ꯃꯤꯒꯤ ꯃꯆꯥ ꯂꯧꯒꯦ ꯍꯥꯏꯕꯗꯤ ꯅꯠꯇꯦꯗꯅ꯫" "ꯍꯩ, ꯂꯩꯁꯥꯁꯦ ꯑꯩꯈꯣꯏꯒꯤ ꯏ ꯑꯣꯏꯔꯕꯁꯨ ꯃꯍꯥꯛꯀꯤ ꯄꯨꯝꯅꯃꯛꯇꯤ ꯃꯍꯥꯛꯀꯤ ꯃꯃꯥ ꯌꯥꯏꯕꯤꯅꯤꯅꯦ꯫" "ꯅꯠꯇꯦ, ꯌꯥꯏꯕꯤ ꯅꯠꯇꯦ, ꯃꯥꯒꯤ ꯃꯃꯥ ꯑꯩꯅꯤ꯫ ꯑꯩꯅ ꯅꯥꯀꯣꯟꯈꯤꯕꯅꯤ, ꯑꯩꯅ ꯄꯣꯛꯈꯤꯕꯅꯤ꯫" "ꯃꯥꯅꯦ, ꯅꯪꯅ ꯀꯣꯟꯕꯅꯤ, ꯅꯪꯅ ꯄꯣꯛꯈꯤꯕꯅꯤ꯫ ꯑꯗꯨꯕꯨ ꯈꯣꯝꯂꯥꯡ ꯐꯥꯎ ꯊꯛꯈꯤꯗ꯭ꯔꯕ ꯏꯆꯥꯗꯨꯅ ꯉꯁꯤ ꯐꯥꯎꯕ ꯃꯥꯒꯤ ꯑꯣꯏꯔꯛꯂꯤꯕ ꯐꯤꯕꯝ ꯀꯅꯥꯅ ꯑꯣꯏꯍꯟꯕꯅꯣ, ꯍꯥ?" ꯃꯥꯡꯂꯦꯟꯒꯤ ꯁꯌꯦꯡꯗꯣ ꯄꯥꯏꯗꯨꯅ, "ꯄꯤꯛꯈ꯭ꯔꯕ ꯏ ꯃꯇꯨꯝꯗꯨꯗꯒꯤ ꯆꯥꯎꯅꯕ ꯀꯅꯥꯅ ꯌꯣꯛꯈꯤꯕꯒꯦ? ꯀꯅꯥꯅ ꯃꯥꯕꯨ ꯉꯥꯡꯕ ꯇꯝꯕꯤꯈꯤꯕꯒꯦ? ꯀꯅꯥꯅ ꯃꯥꯕꯨ ꯈꯨꯠ ꯁꯝꯗꯨꯅ ꯆꯠꯄ ꯇꯝꯕꯤꯈꯤꯕꯒꯦ? ꯀꯅꯥꯅ ꯃꯥꯕꯨ ꯂꯧꯁꯤꯡ ꯊꯧꯅꯥ ꯀꯌꯥ ꯄꯤꯕꯤꯈꯤꯕꯒꯦ? ꯀꯅꯥꯅ ꯃꯥꯒꯤ ꯕꯥꯔ ꯄꯨꯝꯕ ꯄꯨꯈꯤꯕꯒꯦꯕ, ꯍꯥ? ꯄꯤꯛꯂꯤꯉꯩꯗꯒꯤ ꯍꯧꯖꯤꯛ ꯐꯥꯎꯕ ꯆꯪꯈꯤꯕ ꯁꯦꯟꯐꯝ ꯀꯌꯥꯅꯣ ꯑꯩ ꯄꯤꯒꯅꯤ꯫ ꯆꯪꯈꯤꯕ ꯈꯨꯗꯤꯡꯃꯛ ꯑꯩ ꯄꯤꯒꯅꯤ꯫" "ꯀꯌꯥꯅꯣ ꯅꯪꯅ ꯄꯤꯕ ꯉꯝꯒꯗꯕ, ꯍꯥ? ꯀꯌꯥꯅꯣ?" "ꯉꯝꯒꯅꯤ꯫ ꯀꯌꯥꯅꯣ ꯍꯥꯏꯌꯨ꯫" "ꯂꯩꯔꯤꯕ ꯑꯩꯈꯣꯏꯒꯤ ꯂꯟ ꯊꯨꯝ ꯄꯨꯝꯕ ꯌꯣꯜꯂꯕꯁꯨ, ꯑꯩꯈꯣꯏꯒꯤ ꯏꯁꯥ ꯄꯨꯝꯕ ꯌꯣꯜꯂꯕꯁꯨ, ꯃꯗꯨꯒꯤ ꯃꯃꯜ ꯄꯤꯕꯗꯤ ꯑꯩꯈꯣꯏ ꯉꯝꯃꯣꯏ꯫" ꯃꯥꯡꯂꯦꯟꯗꯨ ꯁꯥꯎꯅ ꯐꯝꯊꯩ꯫ "ꯃꯤꯅꯨꯡꯁꯤꯕꯨ ꯍꯦꯟꯕ ꯃꯃꯜ ꯂꯩꯇꯦ꯫ ꯃꯗꯨꯒꯤ ꯃꯃꯜꯗꯤ ꯀꯅꯥꯅꯁꯨ ꯆꯥꯡꯗꯝꯅꯕ ꯉꯝꯂꯣꯏ꯫ ꯑꯩꯈꯣꯏꯒꯤ ꯆꯅꯨꯗ ꯊꯝꯈꯤꯕ ꯑꯗꯨꯃꯛꯅꯤ ꯂꯩꯁꯥꯗ ꯃꯥꯅ ꯊꯝꯂꯤꯕ꯫ ꯑꯗꯨꯕꯨ ꯑꯩꯈꯣꯏꯒꯤꯗꯤ ꯏꯕꯥꯅꯤ ꯂꯩꯔꯤ, ꯌꯥꯏꯕꯤꯅ ꯃꯊꯟꯇ꯫ ꯃꯗꯨꯒꯤꯁꯨ ꯃꯊꯛꯇ ꯃꯍꯥꯛ ꯂꯩꯁꯥꯕꯤꯅꯤ꯫" ꯖꯣꯏꯗꯣ ꯋꯥꯅ ꯁꯣꯔꯗꯣ ꯀꯥꯝꯊꯣꯛꯆꯩ꯫ "ꯑꯩꯅ ꯈꯪꯗ꯭ꯔꯕꯁꯨ ꯅꯪꯗꯤ ꯅꯨꯄꯤꯅꯤ꯫ ꯅꯨꯄꯤꯒꯤ ꯑꯋꯥꯕꯗꯣ ꯃꯁꯛ ꯈꯪꯉꯨ꯫ ꯀꯅꯥꯁꯨ ꯊꯣꯛꯅꯗꯕ ꯂꯩꯁꯥꯕꯨ ꯃꯃꯥ ꯁꯛꯅ ꯅꯥꯀꯣꯜꯂꯛꯈꯤꯕꯅꯤ꯫ ꯃꯤꯅꯣꯛ ꯆꯥꯎꯔꯕ ꯁꯃꯥꯖꯁꯤꯗ ꯃꯊꯟ ꯈꯛꯇ ꯄꯤꯔꯥꯡꯂꯛꯇ ꯃꯤꯅꯣꯛ ꯊꯤꯗꯨꯅ ꯍꯤꯡꯂꯝꯒꯅꯤ꯫" ꯃꯥꯡꯂꯦꯟꯗꯣ ꯇꯨꯃꯤꯟ ꯂꯩ꯫ "ꯌꯦꯡꯉꯨ, ꯅꯪꯁꯨ ꯑꯃꯨꯛꯇꯪ ꯈꯟꯊꯗꯨꯅ ꯌꯦꯡꯉꯨ, ꯌꯥꯏꯕꯤꯅ ꯑꯋꯥꯕ ꯀꯌꯥ ꯃꯥꯌꯣꯛꯅꯔꯝꯒꯅꯤ ꯍꯥꯏꯕꯗꯣ꯫ ꯍꯧꯖꯤꯛꯄꯨ ꯆꯥꯎꯔ ꯃꯄꯨꯡ ꯐꯥꯔꯀꯥꯟꯁꯤꯗ ꯀꯔꯝꯅ ꯏꯆꯥꯗꯣ ꯄꯤꯌꯨ ꯍꯥꯏꯔꯨꯒꯅꯤ? ꯃꯗꯨꯗꯤ ꯌꯥꯏꯕꯤꯗꯒꯤ ꯍꯦꯟꯅ ꯂꯩꯁꯥꯅ ꯋꯥꯕ ꯍꯦꯟꯒꯅꯤ꯫" ꯃꯥꯡꯂꯦꯟꯗꯣ ꯃꯄꯤ ꯏꯔꯥ ꯆꯦꯟꯖꯔꯛꯏ꯫ "ꯆꯅꯨ ꯍꯤꯡꯗꯨꯅ ꯑꯩꯈꯣꯏꯒꯤ ꯏꯔꯛꯇ ꯇꯤꯜꯂꯦ ꯈꯜꯂꯨ꯫ ꯆꯅꯨꯒꯤ ꯃꯃꯥꯅ ꯄꯤꯌꯨ ꯍꯥꯏꯕ ꯃꯇꯝꯗ ꯅꯪ ꯄꯤꯊꯣꯛꯄ ꯉꯝꯒꯗ꯭ꯔꯥ? ꯆꯅꯨꯅ ꯅꯪ ꯃꯃꯥ ꯅꯠꯇꯦ ꯈꯟꯕ ꯉꯝꯒꯗ꯭ꯔꯥ?" "ꯃꯣꯏꯕꯥ, ꯑꯗꯨꯕꯨ ꯑꯩꯁꯨ ꯃꯥꯒꯤ ꯃꯃꯥꯅꯤ꯫" "ꯃꯥꯅꯤ, ꯃꯁꯤꯗꯤ ꯀꯅꯥꯅꯁꯨ ꯅꯠꯇꯦ ꯍꯥꯏꯕ ꯌꯥꯔꯣꯏ꯫ ꯑꯗꯨꯕꯨ ꯂꯥꯞꯅ ꯂꯩꯔꯕꯁꯨ ꯑꯩꯈꯣꯏꯅ ꯃꯥꯕꯨ ꯏꯆꯥꯒꯨꯝ ꯅꯨꯡꯁꯤꯖꯕ ꯀꯌꯥꯝ ꯀꯥꯏꯕꯒꯦ? ꯅꯪꯅ ꯊꯥꯡꯖꯤꯟꯒꯦ ꯈꯜꯂꯤꯕ ꯈꯣꯡꯊꯥꯡꯗꯨꯅ ꯂꯩꯁꯥꯗꯤ ꯃꯄꯨꯛꯁꯤꯃꯒꯤ ꯅꯪꯕꯨ ꯋꯥꯔꯧꯕꯗ ꯅꯠꯇꯅ ꯃꯍꯥꯛꯀꯤ ꯄꯤꯔꯥꯡꯁꯨ ꯀꯪꯂꯣꯏ꯫ ꯑꯗꯨꯒ ꯏꯁꯣꯔꯅ ꯑꯩꯈꯣꯏꯕꯨꯁꯨ ꯉꯥꯛꯄꯤꯕ ꯉꯝꯂꯣꯏ꯫ ꯌꯥꯏꯕꯤꯅ ꯂꯩꯁꯥꯕꯨ ꯀꯌꯥꯝ ꯅꯨꯡꯁꯤꯖꯩ ꯍꯥꯏꯕ ꯑꯩ ꯈꯪꯏ꯫ ꯂꯩꯁꯥꯅꯁꯨ ꯌꯥꯏꯕꯤꯕꯨ ꯀꯌꯥꯝ ꯅꯨꯡꯁꯤ ꯈꯪꯏ꯫ ꯃꯃꯥ ꯃꯆꯥꯗꯪ ꯑꯃꯅ ꯑꯃꯒꯤ ꯁꯄꯣꯔꯠ ꯑꯣꯏꯗꯨꯅ ꯉꯁꯤꯕꯨ ꯍꯤꯡꯂꯛꯄꯁꯤꯗ ꯃꯁꯤꯕꯨ ꯀꯔꯝꯅ ꯑꯩꯈꯣꯏꯅ ꯃꯨꯊꯠꯄ ꯉꯝꯒꯅꯤ? ꯃꯥꯡꯂꯦꯗ ꯋꯥꯅ, "ꯑꯩ ꯃꯁꯤꯒꯤ ꯃꯄꯣꯛꯁꯦ ꯄꯥꯝꯗꯦ꯫ ꯆꯅꯨꯕꯨ ꯏꯁꯣꯔꯅ ꯂꯧꯁꯤꯟꯕꯤꯈ꯭ꯔꯦ꯫ ꯑꯗꯨꯒ ꯂꯩꯁꯥꯕꯨꯅ ꯏꯅꯥꯛꯇꯒꯤ ꯂꯥꯞꯅ꯫ ꯃꯣꯏꯕꯥ, ꯑꯩ ꯍꯤꯡꯅꯤꯡꯗ꯭ꯔꯦ꯫" ꯌꯥꯔꯦꯁꯦ, ꯌꯥꯔꯦ, ꯂꯦꯞꯄꯨ꯫ ꯍꯧꯖꯤꯛꯇꯤ ꯏꯁꯣꯔꯒꯤ ꯅꯣꯡꯗꯝꯗ ꯍꯤꯡꯕ ꯇꯥꯕꯅꯤꯅꯦ꯫ ꯁꯣꯝꯗ ꯂꯩꯁꯥꯁꯨ ꯀꯥꯒꯤ ꯑꯀꯣꯏꯕꯗꯨ ꯌꯦꯡꯗꯨꯅ, "ꯃꯁꯤ ꯅꯨꯄꯤꯁꯤ ꯃꯝꯂꯐꯥꯎ ꯍꯧꯖꯤꯛꯐꯥꯎ ꯍꯟꯖꯤꯜꯂꯛꯇꯦꯅꯦꯁꯦ꯫ ꯃꯁꯤ ꯅꯨꯄꯤꯅꯦꯒ ꯀꯥꯎꯔꯤꯕ? ꯅꯨꯄꯤꯅ ꯃꯝꯂ ꯊꯦꯡꯂꯐꯥꯎ ꯃꯌꯨꯝꯗ ꯍꯟꯖꯤꯜꯂꯛꯇꯕꯁꯤꯕꯨ ꯀꯔꯤ ꯂꯤꯆꯠꯅꯣꯕ ꯁꯤꯕꯨ?" ꯊꯣꯡꯖꯤꯟꯂꯣꯝꯗ ꯑꯃꯨꯛ ꯌꯦꯡꯉꯤ꯫ ꯎꯔꯦ ꯈꯠꯅꯅꯤꯡꯉꯤ, ꯎꯗ꯭ꯔꯦ ꯅꯨꯡꯉꯥꯏꯇꯦ꯫ ꯂꯥꯛꯇꯦꯕ ꯍꯧꯖꯤꯛꯐꯥꯎ꯫ ꯅꯣꯛꯐꯦꯠ ꯇꯧꯖꯔꯒ ꯃꯀꯣꯛꯇ ꯑꯃꯨꯛ ꯊꯥꯖꯤꯟꯖꯩ꯫ ꯀꯥꯎꯏꯅꯦ, ꯃꯥꯗꯤ ꯁꯤꯔꯕꯅꯦ ꯍꯥꯏꯕ꯫ ꯑꯃꯨꯛꯁꯨ ꯅꯨꯡꯉꯥꯏꯇꯅ, "ꯑꯩꯒꯤꯁꯨ, ꯑꯩꯒꯤ ꯐꯥꯏꯕꯣꯛ, ꯄꯤꯛꯂꯤꯉꯩ ꯃꯇꯝꯗ ꯑꯩꯒꯤ ꯏꯆꯦ ꯏꯆꯟ ꯑꯃꯠꯇ ꯂꯩꯖꯔꯝꯂꯗꯤ ꯍꯥꯏꯗꯅ ꯋꯥꯔꯧꯖꯈꯤꯕꯗꯣ ꯑꯩꯒꯤꯁꯨ ꯂꯩꯔꯝꯃꯤꯀꯣ꯫ ꯀꯔꯝꯕ ꯃꯤꯐꯠꯇꯅꯣ ꯆꯅꯨꯒꯤ ꯄꯨꯟꯁꯤꯕꯨ ꯇꯦꯝꯁꯤꯜꯂꯤꯕ? ꯀꯔꯝꯕ ꯃꯤꯐꯠꯇꯅꯣ? ꯑꯩ ꯃꯈꯣꯏꯕꯨ ꯗꯟꯗꯤ ꯄꯤꯗꯅꯗꯤ ꯁꯨꯛꯇꯣꯛ ꯇꯣꯛꯑꯣꯏ꯫" ꯑꯃꯨꯛ ꯃꯃꯥꯏꯗꯣ ꯀꯣꯏꯂꯩ ꯂꯩꯗꯨꯅ ꯌꯦꯡꯉꯤ꯫ ꯍꯧꯖꯤꯛꯐꯥꯎ ꯂꯥꯛꯇꯦꯕ ꯃꯁꯤ꯫ "ꯂꯩꯁꯥ!" ꯆꯅꯨꯒꯤ ꯈꯣꯟꯖꯦꯜ ꯇꯥꯔꯕꯗ ꯍꯔꯥꯎꯅ ꯇꯨꯡ ꯑꯣꯟꯅ ꯌꯦꯡꯂꯛꯏ꯫ ꯑꯗꯨꯕꯨ ꯆꯅꯨ ꯃꯄꯤ ꯏꯔꯥ ꯆꯦꯟꯖ ꯅꯤꯡꯉꯝꯗ ꯂꯦꯞꯇꯨꯅ ꯂꯩꯔꯝꯃꯤ꯫ "ꯆꯅꯨ, ꯀꯩꯗꯧꯔꯒꯦ?" "ꯂꯩꯁꯥ, ꯑꯩꯁꯤꯕꯨ ꯀꯌꯥꯃꯨꯛ ꯌꯥꯝ ꯐꯠꯇ꯭ꯔꯒꯦ?" "ꯀꯅꯥꯅ ꯀꯩ ꯍꯥꯏꯔꯛꯏꯅꯣ? ꯍꯥ? ꯀꯩꯗꯧꯔꯒꯦꯕ? ꯍꯥꯏꯌꯣ, ꯑꯩꯁꯦ ꯌꯥꯝ ꯐꯠꯇ꯭ꯔꯕꯣ?" ꯂꯩꯁꯥꯗꯣ ꯁꯥꯎꯅ, "ꯀꯅꯥꯅ ꯀꯩ ꯍꯥꯏꯔꯤꯕꯅꯣ ꯍꯥꯏꯕꯅꯤ, ꯃꯆꯤꯟꯗ ꯊꯨꯒꯥꯏꯒꯦꯕ꯫" "ꯑꯩꯅ ꯐꯠꯇ꯭ꯔꯕꯒꯤ ꯅꯠꯇ꯭ꯔꯥ ꯑꯩꯕꯨ ꯃꯄꯣꯛ ꯊꯤꯅ ꯄꯣꯛꯄꯤꯔꯝꯂꯤꯕ, ꯑꯩꯒꯤ ꯄꯨꯟꯁꯤꯕꯨ ꯇꯦꯝꯁꯤꯟꯕꯤꯔꯤꯕ? ꯑꯩ ꯀꯩꯁꯨ ꯈꯟꯗꯦ, ꯑꯩ ꯃꯈꯣꯏꯕꯨ ꯋꯥꯔꯧꯗꯦ꯫ ꯑꯗꯨꯕꯨ ꯏꯌꯥꯏꯒꯤ ꯄꯨꯟꯁꯤꯕꯨ ꯀꯔꯤꯒꯤ ꯃꯈꯣꯏꯅ ꯑꯁꯨꯝꯅ ꯇꯧꯕꯤꯔꯤꯕꯅꯣ? ꯍꯥꯏꯌꯨ ꯂꯩꯁꯥ꯫ ꯆꯥꯗ ꯊꯛꯇ ꯀꯨꯏꯕꯅ ꯃꯁꯥꯗꯣ ꯁꯣꯟꯊꯔꯦ꯫ ꯀꯔꯤꯒꯨꯝꯕ ꯀꯥꯟ ꯃꯁꯥꯅ ꯃꯁꯥꯕꯨ ꯋꯥꯍꯟꯗꯨꯅ ꯁꯣꯛꯍꯜꯂꯤ꯫ ꯃꯃꯥꯗꯨꯒꯤ ꯃꯇꯧꯁꯨ ꯑꯩ ꯌꯦꯡꯕ ꯉꯝꯗ꯭ꯔꯦ꯫ ꯀꯥꯗꯨꯒꯤ ꯐꯤꯕꯝ, ꯏꯌꯥꯏꯒꯤ ꯐꯤꯕꯝ, ꯃꯥꯒꯤ ꯃꯅꯥꯛꯇꯁꯨ ꯁꯦꯕꯥ ꯇꯧꯅꯤꯡꯏ꯫ ꯑꯗꯨꯕꯨ ꯏꯈꯨꯠꯁꯤꯅ ꯀꯩꯁꯨ ꯄꯥꯏꯕ ꯉꯝꯗꯤꯌꯦ꯫ ꯅꯪꯗꯤ ꯄꯨꯝꯅꯃꯛ ꯇꯧꯕ ꯉꯝꯂꯒ ꯏꯌꯥꯏꯒꯤꯗꯤ ꯀꯩꯁꯨ ꯉꯝꯗ꯭ꯔꯤꯕ ꯀꯩꯒꯤꯅꯣ? ꯀꯔꯤ ꯄꯥꯞꯅꯣ ꯑꯩꯅ ꯆꯦꯜꯂꯤꯕ? ꯂꯩꯁꯥ, ꯑꯩ ꯌꯦꯡꯕ ꯉꯝꯗ꯭ꯔꯦ꯫ ꯑꯩꯕꯨ ꯑꯃꯨꯛꯇ ꯁꯥꯟꯇꯤ ꯐꯪꯍꯜꯂꯣ꯫" ꯆꯅꯨꯒꯤ ꯃꯇꯧ ꯎꯔꯒ ꯂꯩꯁꯥꯁꯨ ꯀꯞꯂꯛꯏ꯫ "ꯇꯣꯛꯑꯣꯕ, ꯑꯩ ꯅꯪꯒꯤ ꯅꯇꯧ ꯌꯦꯡꯕ ꯉꯝꯗ꯭ꯔꯦ꯫ ꯍꯌꯦꯡꯃꯛ ꯅꯪꯒꯤ ꯏꯌꯥꯏꯒꯤ ꯃꯅꯥꯛꯇ ꯑꯩ ꯆꯠꯀꯅꯤ꯫ ꯅꯪꯅ ꯄꯥꯝꯖꯕ ꯁꯦꯕꯥ ꯈꯨꯗꯤꯡꯃꯛ ꯅꯪ ꯁꯪꯅ ꯑꯩꯅ ꯇꯧꯒꯅꯤꯌꯦ꯫ ꯑꯩꯁꯦ ꯅꯪꯒꯤ ꯍꯛꯆꯥꯡ ꯇꯪꯈꯥꯏ꯫ ꯀꯩꯒꯤꯅꯣ ꯅꯪꯅ ꯑꯗꯨꯛ ꯌꯥꯝ ꯋꯥꯔꯤꯕꯗꯨꯕꯣ? ꯅꯪꯒꯤꯗꯃꯛꯇ ꯑꯩ ꯂꯩꯔꯤꯁꯤꯗꯤ꯫ ꯅꯪꯅ ꯑꯄꯥꯝꯕꯗꯨꯃꯛ ꯑꯩꯅ ꯑꯣꯏꯍꯟꯒꯅꯤꯌꯦ꯫ ꯂꯩꯁꯥ, ꯂꯩꯁꯥ, ꯅꯪꯕꯨ ꯑꯃꯨꯛꯇ ꯐꯥꯎ ꯈꯣꯟꯖꯕ ꯐꯪꯂꯔꯣꯏꯗ꯭ꯔꯥ?" ꯅꯨꯡꯁꯤꯕ, ꯃꯤꯅꯨꯡꯁꯤ, ꯁꯦꯡꯂꯕ ꯊꯃꯣꯏꯕꯨ ꯀꯅꯥꯅꯁꯨ ꯅꯝꯊꯦꯛꯄ ꯉꯝꯂꯣꯏ꯫ ꯂꯥꯛꯑꯣ꯫ ꯃꯈꯨꯠꯇ ꯇꯤꯡꯊꯣꯛꯏ꯫ ꯆꯅꯨꯁꯨ ꯄꯤꯔꯥꯡꯂꯛꯇ ꯃꯣꯃꯣꯟ ꯅꯣꯛꯆ ꯆꯪꯁꯤꯟꯗꯨꯅ ꯂꯩꯁꯥꯕꯨ ꯆꯦꯠꯅ ꯀꯣꯟꯖꯔꯒ ꯀꯞꯆꯔꯛꯏ꯫ "ꯅꯪꯒ ꯑꯃꯨꯛꯇ ꯐꯥꯎ ꯁꯥꯟꯅꯃꯤꯟꯅꯕ ꯐꯪꯂꯛꯇꯦꯀꯣ꯫ ꯅꯪꯒ ꯑꯃꯨꯛꯇ ꯐꯥꯎ ꯅꯨꯡꯁꯤꯅꯅ ꯂꯣꯏꯅꯕ ꯐꯪꯂꯛꯇꯦꯀꯣ꯫ ꯂꯩꯁꯥ, ꯂꯩꯁꯥ, ꯑꯩ ꯅꯪꯕꯨ ꯌꯥꯝ ꯅꯨꯡꯁꯤ, ꯌꯥꯝ ꯅꯨꯡꯁꯤ꯫" ꯂꯩꯁꯥꯁꯨ ꯀꯞꯂꯛꯇꯨꯅ, "ꯄꯨꯝꯅꯃꯛꯄꯨ ꯋꯥꯔꯧꯔꯁꯨ ꯅꯪꯗꯤ ꯑꯩꯅ ꯋꯥꯔꯧꯕ ꯉꯝꯗꯦ꯫ ꯅꯪꯅ ꯄꯤ ꯁꯤꯟꯊꯔꯒ ꯑꯩꯁꯨ ꯁꯤꯟꯊꯖꯩ꯫ ꯅꯪꯅ ꯅꯣꯛꯂꯒ ꯑꯩꯁꯨ ꯅꯣꯛꯆꯔꯤꯕꯅꯤ꯫ ꯆꯅꯨ, ꯅꯪꯗꯤ ꯑꯩꯒꯤ ꯊꯃꯣꯏꯗꯅꯤ ꯂꯩꯔꯤꯕ꯫" ꯂꯩꯁꯥꯒꯤ ꯋꯥꯍꯩꯗꯨ ꯇꯥꯔꯒ ꯃꯥꯡꯂꯦ ꯆꯪꯕ ꯉꯝꯗ ꯃꯆꯤꯟ ꯃꯦꯟꯗꯨꯅ ꯀꯞꯂꯤ꯫ ꯖꯣꯏꯁꯨ ꯇꯥꯕ ꯉꯝꯗ ꯊꯣꯛꯂꯛꯇꯨꯅ ꯃꯈꯣꯡꯗꯣ ꯌꯥꯟꯊꯔꯒ ꯐꯝꯖꯩ꯫ "ꯑꯩꯕꯨ ꯁꯤꯈ꯭ꯔꯁꯤꯔꯥ? ꯃꯆꯤꯟ ꯃꯅꯥꯎ ꯑꯃꯅ ꯑꯃꯗ ꯅꯥꯎꯇꯤ ꯁꯥꯖ, ꯑꯃꯅ ꯑꯃꯒꯤꯗꯃꯛꯇ ꯊꯧꯅꯥ ꯑꯣꯏꯅ ꯍꯤꯡꯃꯤꯟꯅꯒꯗꯕꯗ ꯁꯤꯗ ꯑꯩꯅ ꯄꯨꯝꯅꯃꯛ ꯊꯨꯒꯥꯏꯕ ꯃꯄꯥ ꯑꯣꯏꯔꯤꯕ ꯑꯩꯅ꯫ ꯂꯩꯁꯥ, ꯆꯅꯨ, ꯉꯥꯛꯄꯤꯐꯝ ꯊꯣꯛꯇ꯭ꯔꯕ ꯅꯄꯥ ꯑꯩꯕꯨ ꯑꯃꯨꯛꯇꯗꯤ ꯉꯥꯛꯄꯤꯌꯨ, ꯑꯃꯨꯛꯇꯗꯤ ꯉꯥꯛꯄꯤꯌꯨ꯫" ꯃꯥꯡꯂꯦꯁꯨ ꯃꯈꯥ ꯇꯥꯅ ꯂꯩꯕ ꯉꯝꯗ ꯆꯥꯛꯁꯝ ꯇꯝꯅ ꯂꯥꯛꯆꯩ꯫ "ꯀꯔꯤꯅꯣ ꯑꯩꯈꯣꯏꯅ ꯇꯧꯒꯗꯕꯁꯤꯕꯨ? ꯂꯩꯁꯥꯗ ꯑꯩꯕꯨ ꯃꯥ ꯀꯅꯥꯅꯣ ꯈꯪꯍꯜꯂꯁꯤꯔꯥ? ꯅꯠꯇꯦ, ꯅꯠꯇꯦ, ꯂꯩꯁꯥꯗ ꯀꯔꯝꯅ ꯍꯥꯏꯒꯅꯤ? ꯀꯔꯤꯒꯨꯝꯕ ꯍꯥꯏꯔꯨꯔꯒ ꯑꯩꯈꯣꯏꯕꯨ ꯊꯥꯗꯣꯛꯇꯨꯅ ꯆꯠꯈ꯭ꯔꯒꯅ ꯀꯝꯗꯧꯕ?" ꯍꯦꯟꯖꯥꯡꯗꯣ ꯑꯃꯨꯛ ꯌꯦꯡꯗꯨꯅ, "ꯏꯆꯥꯅ ꯄꯥꯝꯖꯕ ꯍꯦꯟꯖꯥꯡ ꯀꯔꯤꯅꯣ ꯍꯥꯏꯖꯕ ꯐꯥꯎ ꯈꯪꯗꯦ꯫ ꯃꯇꯝ ꯈꯔ ꯑꯩꯈꯣꯏꯒꯤ ꯏꯔꯛ ꯇꯤꯜꯂꯤꯕ ꯃꯇꯝꯁꯤꯗ ꯏꯆꯥꯒꯤ ꯑꯄꯥꯝꯕ ꯍꯦꯟꯖꯥꯡ ꯐꯥꯎ ꯄꯤꯖꯕ ꯉꯝꯗꯦ꯫" ꯆꯥꯛꯅ ꯃꯔꯥꯏꯕꯛꯇꯨꯗ ꯑꯃꯨꯛ ꯃꯈꯨꯠꯅ ꯇꯞꯅ ꯊꯥꯖꯩ꯫ "ꯃꯆꯥꯒꯤ ꯑꯄꯥꯝꯕ ꯃꯆꯦꯠ ꯑꯃ ꯐꯥꯎ ꯈꯪꯗꯕ ꯑꯩꯁꯦ ꯃꯥꯕꯨ ꯄꯣꯛꯆꯕꯤꯅꯤꯀꯣ꯫" ꯉꯥꯏꯍꯥꯛꯀꯤ ꯃꯇꯨꯡ ꯃꯥꯡꯂꯦ ꯆꯥꯛ ꯂꯣꯏꯔꯗꯨꯅ ꯃꯆꯥꯕꯨ ꯀꯧꯕ ꯂꯥꯛꯏ꯫ "ꯆꯅꯨ, ꯂꯥꯛꯑꯣ, ꯂꯥꯛꯑꯣ, ꯆꯥꯛ ꯊꯣꯡꯕ ꯍꯧꯔꯦ꯫" "ꯎꯝ, ꯂꯥꯛꯑꯒꯦ꯫" ꯂꯩꯁꯥꯗꯣ ꯆꯥꯛꯂꯨꯛ ꯃꯥꯡꯗ ꯐꯝꯗꯨꯅ, "ꯑꯌꯥ, ꯁꯤꯗꯤ ꯏꯔꯣꯝꯕꯒ ꯀꯥꯡꯍꯧꯒꯅꯤ꯫" ꯃꯥꯡꯂꯦꯁꯨ ꯂꯩꯁꯥꯒꯤ ꯃꯇꯧꯗꯨꯗ ꯅꯨꯡꯉꯥꯏꯖꯩ꯫ "ꯏꯆꯥꯕꯨ ꯄꯥꯝꯕ꯭ꯔꯅꯦ?" ꯆꯥꯛꯇꯨ ꯐꯠ ꯍꯨꯛꯆꯤꯟꯗꯨꯅ, "ꯃꯃꯥ, ꯈꯨꯍꯥꯎ ꯑꯃ! ꯉꯁꯤꯗꯤ ꯍꯥꯎꯅ ꯆꯥꯊꯣꯛꯀꯦ꯫" ꯂꯩꯁꯥꯅ ꯄꯥꯝꯅ ꯆꯥꯕꯖꯕꯗꯨ ꯎꯔꯒ ꯃꯥꯡꯂꯦ ꯃꯄꯤꯗꯨ ꯊꯤꯡꯕ ꯉꯝꯗ ꯁꯤꯟꯊꯔꯛꯏ꯫ ꯑꯃꯨꯛꯁꯨ ꯃꯆꯥ ꯎꯈꯤꯅꯤ ꯈꯟꯕꯗ ꯅꯥꯀꯟꯗ ꯂꯩꯊꯣꯛꯇꯨꯅ ꯃꯄꯤꯗꯨ ꯇꯩꯊꯣꯛꯏ꯫ ꯖꯣꯏꯁꯨ ꯊꯋꯥꯏ ꯇꯥꯅ ꯃꯆꯥꯅ ꯆꯥꯕꯗꯨ ꯌꯦꯡꯂꯤ꯫ ꯂꯩꯁꯥ ꯆꯥꯛ ꯇꯣꯛꯄꯒ, "ꯃꯃꯥ, ꯄꯄꯥ, ꯑꯩ ꯍꯌꯦꯡꯗꯤ ꯏꯌꯥꯏꯍꯣꯏꯗ ꯆꯠꯂꯒꯦ꯫" "ꯃꯇꯝ ꯈꯖꯤꯛꯇꯪꯒꯤ ꯃꯇꯨꯡꯗ ꯆꯠꯄꯗꯤ ꯌꯥꯗꯕ꯭ꯔꯣ ꯅꯪꯕꯣ?" "ꯃꯃꯥ, ꯏꯌꯥꯏꯗꯣ ꯀꯨꯏꯊꯔꯒꯅ ꯍꯦꯟꯅ ꯑꯐꯕ ꯑꯣꯏꯔꯛꯂꯣꯏ꯫" "ꯑꯗꯨꯕꯨ ꯑꯩꯈꯣꯏꯗꯒꯤ ꯂꯥꯞꯄꯗꯤ ꯑꯩ ꯀꯔꯝꯅ, ꯃꯃꯥꯅ ꯀꯔꯝꯅ ꯌꯨꯝꯁꯤꯗ ꯂꯩꯍꯧꯅꯤ?" "ꯆꯅꯨ, ꯅꯪꯅ ꯆꯠꯄꯗ ꯑꯩꯈꯣꯏ ꯊꯤꯡꯗꯦ꯫ ꯑꯗꯨꯕꯨ ꯄꯥꯔꯤ ꯅꯪꯒ ꯂꯣꯏꯅꯕ ꯐꯪꯕ, ꯑꯗꯨ ꯅꯠꯇ꯭ꯔꯣ ꯅꯪꯅ ꯄꯥꯝꯂꯤꯕꯕꯣ?" "ꯄꯥꯔꯤꯕꯨ ꯌꯨꯝꯁꯤꯗ ꯄꯨꯔꯛꯇꯨꯅ ꯂꯥꯌꯦꯡꯕꯗꯤ ꯀꯌꯥꯝ ꯀꯥꯏꯒꯦ?" ꯆꯅꯨ ꯍꯔꯥꯎꯅ, "ꯂꯩꯁꯥ, ꯑꯗꯨꯑꯣꯏꯗꯤ ꯑꯩ ꯃꯃꯥ ꯄꯄꯥꯒꯤ ꯃꯅꯥꯛꯇꯁꯨ ꯂꯩꯕ ꯐꯪꯂꯅꯤ꯫" ꯂꯩꯁꯥꯗꯣ ꯃꯃꯤꯠ ꯄꯩꯅ ꯌꯦꯡꯂꯛꯏ꯫ "ꯀꯌꯥꯝ ꯀꯨꯏꯅ ꯑꯩ ꯃꯃꯥ ꯄꯄꯥ ꯑꯃꯗꯤ ꯅꯈꯣꯏ ꯃꯌꯥꯝꯒꯤ ꯃꯔꯛꯇ ꯇꯤꯟꯕ ꯐꯪꯒꯅꯤ? ꯁꯤꯗ ꯄꯨꯂꯞ ꯂꯩꯔꯗꯤ ꯅꯈꯣꯏꯒꯤ ꯃꯔꯛꯇ ꯇꯤꯟꯖꯕ ꯐꯪꯒꯅꯤ꯫" ꯂꯩꯁꯥꯁꯨ ꯅꯣꯛꯐꯦꯠ ꯇꯧꯔꯛꯏ꯫ "ꯄꯄꯥ, ꯑꯗꯨꯗꯤ ꯌꯥꯝ ꯅꯨꯡꯉꯥꯏꯌꯦ꯫ ꯑꯩ ꯑꯥꯗ ꯆꯠꯇ꯭ꯔꯁꯨ ꯌꯥꯔꯅꯤ꯫ ꯁꯤꯗ ꯄꯨꯟꯅ ꯂꯩꯕ ꯌꯥꯔꯅꯤ꯫" ꯃꯪꯂꯦꯁꯨ ꯍꯔꯥꯎꯅ, "ꯏꯆꯥꯅ ꯑꯄꯥꯝꯕꯗꯨꯃꯛ ꯇꯧꯒꯅꯤ꯫ ꯍꯥꯏꯌꯨ, ꯀꯩꯗꯧ ꯍꯥꯏꯕꯅꯣ? ꯅꯪꯅꯕꯨ ꯌꯨꯝꯁꯤꯗ ꯂꯩꯒꯅꯤ ꯍꯥꯏꯔꯗꯤ ꯈꯨꯗꯤꯡꯃꯛ ꯇꯧꯕ ꯉꯝꯒꯅꯤ꯫" ꯂꯩꯁꯥꯗꯣ ꯇꯨꯃꯤꯟ ꯂꯩ꯫ "ꯃꯪꯂꯦ꯫" ꯃꯪꯂꯦꯗꯣ ꯒ꯭ꯌꯥꯟ ꯇꯥꯔꯛꯂꯦ꯫ "ꯑꯩꯅ ꯍꯥꯏꯕꯗꯤ ꯆꯅꯨꯁꯦ ꯑꯩꯈꯣꯏꯒꯤ ꯏꯔꯛꯇꯒꯤ ꯃꯥꯡꯂꯨꯔꯦ꯫ ꯀꯨꯏꯅ ꯎꯔꯨꯗ꯭ꯔꯕꯅ ꯍꯧꯖꯤꯛ ꯐꯥꯎꯕ ꯃꯤꯄꯥꯏꯔꯤ꯫ ꯑꯩꯈꯣꯏꯗꯒꯤ ꯂꯥꯞꯈꯤꯒꯗ꯭ꯔꯥ ꯍꯥꯏꯗꯅ꯫ ꯑꯗꯨꯕꯨ ꯍꯧꯖꯤꯛꯇꯤ ꯄꯥꯔꯤꯁꯨ ꯌꯨꯝꯁꯤꯗ ꯂꯥꯛꯇꯣꯔꯕꯅꯤꯅ ꯃꯃꯥꯗꯣ ꯌꯥꯝ ꯍꯔꯥꯎꯔꯦ꯫ ꯃꯥꯕꯨ ꯏꯟꯊꯤꯅ ꯊꯝꯕꯤꯅꯤꯗꯅ꯫" ꯂꯩꯁꯥ ꯊꯕꯛ ꯂꯣꯏꯁꯤꯟꯖꯒꯦ ꯇꯧꯕꯗ, "ꯏꯆꯥ ꯊꯣꯏ, ꯂꯣꯏꯁꯤꯜꯂꯨꯔꯅꯨ, ꯃꯃꯥ ꯂꯣꯏꯁꯤꯜꯂꯒꯦ, ꯊꯝꯃꯣ, ꯊꯝꯃꯣ꯫" "ꯌꯥꯅꯤ ꯃꯃꯥ, ꯑꯩ ꯑꯗꯨꯝ ꯇꯧꯒꯦ꯫" "ꯌꯥꯔꯦ, ꯌꯥꯔꯦ, ꯄꯣꯊꯥꯖꯔꯣ, ꯆꯠꯂꯣ꯫" ꯂꯩꯁꯥꯁꯨ ꯎꯄꯥꯏ ꯂꯩꯇ ꯍꯧꯒꯠꯇꯨꯅ ꯊꯣꯛꯈꯤ꯫ ꯃꯪꯂꯦꯗꯣ ꯍꯔꯥꯎꯅ, "ꯃꯣꯏꯕꯥ, ꯑꯩ ꯈꯪꯉꯦ, ꯏꯆꯥ ꯊꯣꯏꯁꯦ ꯏꯔꯣꯝꯕꯒ ꯀꯥꯡꯉꯧꯒ ꯌꯥꯝ ꯄꯥꯝꯃꯦ ꯍꯥꯏꯕ꯫" ꯍꯔꯥꯎꯅ ꯃꯈꯨꯠꯇꯣ ꯑꯃꯨꯛ ꯊꯥꯡꯒꯠꯆꯩ꯫ ꯉꯁꯤꯗꯤ ꯃꯃꯥ ꯑꯩꯅ ꯊꯣꯡꯕ ꯍꯦꯟꯖꯥꯡꯗꯣ ꯄꯥꯝꯅ ꯍꯔꯥꯎꯅ ꯆꯥꯈ꯭ꯔꯦ꯫" "ꯑꯩꯈꯣꯏꯒꯤ ꯏꯔꯛꯇ ꯇꯤꯜꯂꯤꯕ ꯃꯇꯝ ꯈꯔꯗꯨꯗꯤ ꯃꯍꯥꯛꯀꯤ ꯑꯄꯥꯝꯕꯗꯣ ꯇꯧꯖꯔꯁꯅꯨ꯫" "ꯀꯅꯥꯅ ꯈꯪ ꯀꯌꯥꯝ ꯀꯨꯏꯕꯧ ꯑꯩꯈꯣꯏꯒꯤ ꯏꯔꯛꯇ ꯇꯤꯟꯒꯅꯤ ꯍꯥꯏꯕ? ꯃꯣꯏꯕꯥ, ꯃꯗꯨꯏ ꯃꯇꯨꯡ ꯑꯩ ꯍꯤꯡꯕ ꯉꯝꯒꯅꯤ ꯊꯥꯖꯗ꯭ꯔꯦꯗ꯫" ꯆꯅꯨꯁꯨ ꯃꯃꯥ ꯃꯄꯥꯒꯤ ꯃꯇꯧꯗꯨ ꯎꯔꯒ ꯀꯞꯆꯔꯤ꯫ "ꯀꯗꯥꯏꯗꯅꯣ ꯑꯩꯒꯤ ꯆꯅꯨꯒꯤ ꯍꯛꯆꯥꯡ? ꯆꯅꯨꯁꯨ ꯑꯩꯈꯣꯏꯕꯨ ꯊꯥꯗꯣꯛꯄꯤꯔꯦ꯫ ꯃꯣꯏꯕꯥ, ꯆꯅꯨꯒꯤ ꯍꯛꯆꯥꯡ ꯀꯗꯥꯏꯗ ꯂꯩꯕꯒꯦ ꯑꯃꯨꯛꯇ ꯍꯪꯕꯤꯌꯨ꯫" ꯁꯣꯝꯗ ꯆꯅꯨꯅ ꯈꯨꯝꯃꯛꯏ, "ꯃꯃꯥ, ꯑꯩꯕꯨ ꯋꯥꯔꯧꯒꯅꯨ꯫ ꯀꯔꯤꯒꯨꯝꯕ ꯅꯣꯏꯅ ꯑꯩꯕꯨ ꯄꯣꯠꯂꯣꯏꯕꯤꯈ꯭ꯔꯕꯗꯤ ꯑꯩ ꯑꯃꯨꯛ ꯍꯟꯅ ꯃꯐꯝꯁꯤꯗ ꯂꯩꯕ ꯐꯪꯂꯣꯏ꯫ ꯏꯌꯥꯏꯅ ꯃꯤꯔꯣꯜ ꯇꯥꯔꯛꯂꯕ ꯀꯥꯟꯗ ꯑꯗꯨꯒꯤ ꯃꯇꯝꯗꯨꯗ ꯑꯩ ꯁꯣꯏꯗꯅ ꯍꯥꯏꯒꯦ꯫" ꯖꯣꯏꯅ, "ꯑꯩꯅ ꯍꯦꯟꯅ ꯄꯥꯝꯂꯤꯕꯅꯤꯅꯦ, ꯑꯗꯨꯕꯨ ꯏꯆꯥ ꯊꯣꯏꯕꯤꯅ ꯇꯥꯛꯊꯣꯛꯎ ꯍꯥꯏꯕ ꯌꯥꯗ꯭ꯔꯤꯕꯅꯤ꯫" "ꯆꯅꯨ, ꯅꯪꯕꯨ ꯑꯃꯨꯛꯇꯗꯤ ꯍꯜꯂꯛꯎꯕ, ꯏꯆꯥꯕꯨ ꯎꯗꯕ ꯀꯨꯏꯔꯦ꯫ ꯆꯅꯨ, ꯏꯃꯥꯒꯤ ꯏꯕꯦꯝꯃ, ꯅꯪ ꯅꯃꯥ ꯑꯩꯕꯨ ꯅꯨꯡꯁꯤꯗ꯭ꯔꯕꯣ?" "ꯃꯃꯥ, ꯅꯪ ꯀꯞꯀꯅꯨ, ꯑꯩꯕꯨꯁꯨ ꯋꯥꯔꯧꯒꯅꯨ꯫ ꯑꯩ ꯃꯊꯪ ꯃꯄꯣꯛꯇ ꯃꯃꯥꯒꯤ ꯅꯥꯛꯇ ꯑꯃꯨꯛꯀ ꯍꯟꯖꯔꯛꯀꯦ꯫ ꯃꯃꯥ, ꯑꯩꯕꯨ ꯋꯥꯔꯧꯒꯅꯨ꯫" ꯁꯣꯝꯗ ꯌꯥꯏꯕꯤꯁꯨ ꯆꯥꯛ ꯆꯥꯕ ꯐꯥꯎ ꯉꯝꯗꯦ꯫ ꯃꯄꯥꯟꯗ ꯇꯨꯃꯤꯟ ꯐꯝꯖꯔꯒ ꯖꯣꯏꯒꯤ ꯅꯤꯡꯉꯝꯗꯅ ꯍꯥꯏꯖꯔꯝꯕ ꯋꯥꯍꯩꯁꯤꯡꯗꯣ ꯅꯤꯡꯁꯤꯡꯗꯨꯅ ꯂꯩꯔꯤ꯫ "ꯑꯩꯅ ꯇꯧꯔꯤꯕꯁꯤꯕꯨ ꯆꯨꯝꯂꯤꯗ꯭ꯔꯥ? ꯃꯈꯣꯏꯕꯨ ꯇꯁꯦꯡꯅ ꯋꯥꯔꯝꯒꯗ꯭ꯔꯥ? ꯆꯅꯨ ꯀꯥꯏꯅꯕꯒꯤ ꯃꯩꯅ ꯋꯥꯏꯔꯤꯉꯩ ꯂꯩꯁꯥꯒꯤ ꯑꯃꯨꯛ, ꯂꯩꯁꯥꯕꯨ ꯃꯈꯣꯏꯗ ꯊꯝꯈ꯭ꯔꯁꯤꯔꯥ? ꯑꯗꯨꯕꯨ ꯀꯔꯝꯅ ꯊꯝꯖꯧ ꯍꯥꯏꯕꯅꯣ? ꯑꯩꯕꯨ ꯀꯔꯤ ꯍꯥꯏꯒꯅꯤ? ꯏꯈꯨꯠꯁꯤꯅ ꯆꯥꯛ ꯏꯟꯕꯤꯈꯤꯕꯅꯤ, ꯏꯈꯨꯠꯁꯤꯅ ꯆꯠꯄ ꯇꯝꯕꯤꯈꯤꯕꯅꯤ, ꯏꯇꯝꯕꯥꯛꯁꯤꯗ ꯅꯥꯎꯇꯤ ꯁꯥꯖꯈꯤꯕꯅꯤ, ꯏꯁꯥꯗ ꯃꯍꯥꯛꯄꯨ ꯀꯣꯟꯖꯈꯤꯕꯅꯤ꯫ ꯑꯩꯅ ꯀꯔꯝꯅ ꯂꯩꯁꯥꯕꯨ? ꯀꯔꯤꯒꯤꯅꯣ ꯑꯩꯅ ꯂꯩꯁꯥꯕꯨ ꯄꯣꯛꯂꯝꯗꯕ? ꯏꯁꯥꯃꯛꯅ ꯄꯣꯛꯂꯝꯂꯕ ꯉꯁꯤ ꯑꯩꯅ ꯋꯥꯔꯤꯕꯁꯦ ꯋꯥꯔꯝꯒꯗ꯭ꯔꯥ?" ꯂꯩꯁꯥꯒꯤ ꯈꯜꯂꯒ ꯑꯃꯨꯛ ꯄꯥꯈꯠꯄ ꯄꯣꯛꯆꯩ꯫ "ꯌꯨꯝꯗꯨꯗ ꯍꯧꯖꯤꯛ ꯑꯣꯏꯔꯝꯒꯗꯕ ꯐꯤꯕꯝꯗꯨꯗ ꯀꯔꯤꯅꯣ? ꯀꯔꯤꯒꯨꯝꯕ ꯂꯩꯁꯥꯗ ꯃꯣꯏꯅ ꯑꯁꯦꯡꯕ ꯍꯥꯏꯈ꯭ꯔꯒꯅ ꯀꯔꯤ ꯑꯣꯏꯕ? ꯑꯩꯕꯨ ꯂꯩꯁꯥꯗ ꯍꯥꯏꯍꯧꯕꯅ ꯆꯨꯝꯒꯗ꯭ꯔꯥ?" ꯍꯥꯏꯒꯦ ꯈꯟꯅ ꯐꯣꯟꯗꯣ ꯂꯧꯈꯠꯂꯤ, ꯑꯗꯨꯕꯨ ꯍꯥꯏꯕ ꯉꯝꯗ ꯐꯣꯟꯗꯣ ꯅꯥꯀꯟ ꯑꯃꯨꯛ ꯊꯝꯈ꯭ꯔꯦ꯫ "ꯀꯔꯤꯅꯣ ꯑꯩꯅ ꯃꯉꯣꯟꯗ ꯍꯥꯏꯒꯗꯕꯁꯤꯕꯨ? ꯂꯩꯁꯥ, ꯅꯪ ꯑꯩꯒꯤ ꯏꯆꯥ ꯅꯠꯇꯦ, ꯆꯅꯨꯒꯤ ꯃꯃꯥ ꯃꯄꯥꯗꯣ ꯅꯪꯒꯤ ꯏꯃꯥ ꯕꯕꯥꯅꯦ ꯍꯥꯏꯒꯗ꯭ꯔꯥ? ꯉꯝꯃꯣꯏ, ꯑꯩ ꯉꯝꯃꯣꯏꯌꯦ, ꯑꯩ ꯉꯝꯃꯣꯏꯌꯦ꯫" ꯁꯣꯝꯗ ꯊꯧꯕꯁꯨ ꯂꯩꯁꯥꯅ ꯀꯞꯈꯤꯕꯗꯨ ꯅꯤꯡꯁꯤꯡꯂꯤ꯫ ꯂꯩꯁꯥꯗꯨꯕꯨ ꯋꯥꯔꯝꯒꯗ꯭ꯔꯅꯦ? ꯀꯔꯤꯅꯣ ꯃꯥꯒꯤ ꯂꯥꯏꯕꯛꯁꯤꯕꯨ? ꯏꯁꯣꯔ, ꯂꯩꯁꯥꯕꯨ ꯋꯥꯍꯟꯕ ꯄꯦꯟꯗ꯭ꯔꯤꯕ꯭ꯔꯣ? ꯏꯆꯝ ꯆꯝꯖꯕꯤ ꯃꯍꯥꯛꯀꯤ ꯄꯨꯟꯁꯤꯗ ꯆꯩꯅꯥ ꯀꯌꯥꯅꯣ ꯄꯤꯕꯤꯒꯗꯕ? ꯇꯣꯛꯄꯤꯔꯣ, ꯃꯥꯕꯨ ꯑꯣꯠꯄ ꯇꯣꯛꯄꯤꯔꯣ꯫ ꯃꯥꯅ ꯋꯥꯒꯗꯕ ꯄꯨꯝꯕ ꯑꯩ ꯋꯥꯖꯒꯦ, ꯇꯣꯛꯄꯤꯔꯣ꯫ ꯆꯩꯅꯥ ꯀꯌꯥ ꯀꯌꯥ ꯄꯤꯒꯦ ꯍꯥꯏꯔꯕꯁꯨ ꯄꯤꯕꯤꯌꯨ, ꯑꯩ ꯅꯣꯛꯅ ꯌꯦꯡꯖꯒꯦ꯫ ꯃꯥꯕꯨ ꯃꯈꯥ ꯇꯥꯅ ꯋꯥꯍꯟꯕꯤꯔꯅꯨ꯫ ꯇꯟꯖꯥꯗꯨꯗ ꯂꯩꯁꯥꯒꯤ ꯀꯣꯜ ꯂꯥꯛꯏ꯫ ꯊꯧꯕ ꯍꯔꯥꯎꯅ ꯑꯣꯛꯈꯠꯆꯩ꯫ ꯍꯜꯂꯣ, ꯂꯩꯁꯥ꯫ ꯗꯥ ꯊꯧ, ꯆꯥꯛ ꯆꯥꯔꯕ꯭ꯔꯣ? ꯎꯝ, ꯆꯥꯔꯦ꯫ ꯅꯪꯗꯤ? ꯑꯩꯁꯨ ꯆꯥꯔꯦ꯫ ꯑꯗꯣ ꯗꯥ ꯊꯧ, ꯕꯕꯥꯅ ꯄꯥꯔꯤꯗꯣ ꯌꯨꯝꯁꯤꯗ ꯑꯣꯏꯅ ꯂꯧꯔꯁꯦ ꯍꯥꯏ, ꯑꯩꯅ ꯑꯥꯗ ꯂꯩꯇꯅꯕ꯫ ꯋꯥꯍꯩꯗꯨꯗ ꯊꯧꯕ ꯋꯥꯈꯜꯗꯣ ꯏꯌꯥꯡ ꯌꯥꯡꯅ ꯍꯔꯥꯎꯔꯤ꯫ ꯃꯗꯨꯅꯕꯨ ꯐꯔꯦꯗ, ꯑꯩꯁꯨ ꯋꯥꯈꯜ ꯈꯔꯗꯤ ꯌꯥꯡꯅꯅꯤꯗꯅ꯫ ꯎꯝ, ꯑꯗꯨ ꯗꯥ ꯊꯧ, ꯑꯩ ꯍꯣꯔꯦꯟ ꯇꯧꯔꯛꯂꯒꯦꯀꯣ, ꯑꯩ ꯆꯅꯨꯒ ꯋꯥꯔꯤ ꯈꯤꯇ ꯁꯥꯒꯦꯕ꯫ ꯑꯩꯕꯨꯗꯤ ꯊꯋꯥꯏꯗꯨꯅ ꯍꯦꯟꯅ ꯂꯨꯝꯈ꯭ꯔꯦꯅꯦ꯫ ꯑꯗꯨꯏ ꯅꯠꯇꯦ꯫ ꯐꯥꯒꯤ ꯇꯧꯕꯅꯤꯗ, ꯍꯣꯔꯦꯟ ꯇꯧꯔꯛꯑꯣ꯫ ꯎꯝ꯫ ꯐꯣꯟꯗꯣ ꯊꯝꯈꯤꯕꯒ ꯔꯥꯖꯦꯟꯗꯣ ꯆꯪꯉꯛꯏ꯫ ꯊꯧꯕ, ꯏꯆꯥꯕꯨ ꯇꯨꯝꯗ꯭ꯔꯤꯕ꯭ꯔꯣ? ꯍꯣꯏ ꯕꯕꯥ꯫ ꯕꯕꯥ ꯀꯩ ꯍꯥꯏꯒꯦ? ꯑꯩꯁꯨ ꯈꯪꯂꯦ, ꯂꯨꯍꯣꯡꯕꯁꯦ ꯀꯔꯤꯒꯤ ꯌꯩꯊꯣꯛꯂꯤꯅꯣ ꯍꯥꯏꯕꯗꯣ꯫ ꯑꯗꯨꯕꯨ ꯃꯗꯨꯅ ꯅꯕꯥꯅꯤꯒꯤ ꯄꯨꯟꯁꯤꯗ ꯑꯌꯦꯠꯄ ꯑꯣꯏꯔꯛꯄꯁꯨ ꯌꯥꯏꯅꯦ꯫ ꯅꯃꯥꯁꯤꯁꯨ ꯅꯪꯒꯤ ꯈꯟꯕꯗ ꯑꯍꯤꯡꯒ ꯇꯨꯝꯕ ꯌꯥꯗ꯭ꯔꯦ꯫ ꯄꯄꯥ, ꯑꯩꯁꯨ ꯂꯨꯍꯣꯡꯕꯗꯣ ꯌꯩꯊꯣꯛꯄ ꯄꯥꯝꯗꯦꯗ꯫ ꯅꯨꯃꯤꯠ ꯈꯔꯇ ꯃꯉꯥꯏꯔꯦ ꯏꯕꯥꯅꯤꯒꯤ ꯂꯦꯞꯅꯈꯤꯕ ꯅꯨꯃꯤꯠꯇꯣ꯫ ꯑꯗꯨꯕꯨ ꯏꯁꯣꯔ ꯃꯥꯅ ꯀꯔꯤ ꯃꯅꯤꯡ ꯊꯨꯡꯗꯕ ꯂꯩꯕꯅꯅꯣ ꯈꯪꯗ꯭ꯔꯦ꯫ ꯂꯩꯁꯥꯗꯣ ꯅꯪꯕꯨ ꯋꯥꯔꯤꯒ ꯈꯔ ꯁꯥꯗꯕ꯭ꯔꯣ? ꯇꯟꯖꯥꯗꯨꯗ ꯄ꯭ꯔꯃꯣꯗꯁꯨ ꯆꯪꯂꯛꯏ꯫ ꯍꯣꯏꯅꯦ, ꯅꯪꯕꯨ ꯂꯩꯁꯥꯗ ꯋꯥꯔꯤꯒ ꯑꯃꯠꯇ ꯁꯥꯟꯅꯗ꯭ꯔꯕꯣ? ꯃꯥꯒ ꯀꯔꯤꯁꯨ ꯊꯣꯛꯅꯗꯕ ꯏꯃꯨꯡꯗꯨꯒꯤꯗꯃꯛ ꯑꯗꯨꯛ ꯋꯥꯅ ꯃꯇꯦꯡ ꯄꯥꯡꯂꯤꯕꯗꯨꯅ ꯀꯔꯤꯒꯤꯅꯣ? ꯃꯗꯨꯏ ꯃꯊꯛꯇ ꯃꯥꯒ ꯂꯣꯏꯅꯗꯨꯅ ꯂꯩꯔꯤꯕ ꯊꯋꯥꯏꯅꯤ, ꯑꯁꯤꯕ ꯊꯋꯥꯏ꯫ ꯑꯁꯤꯕ ꯊꯋꯥꯏ ꯑꯃꯒ ꯂꯣꯏꯅꯔꯒ ꯀꯔꯤ ꯑꯐꯕꯅ ꯄꯨꯔꯛꯀꯗꯧꯔꯤꯕ? ꯍꯧꯖꯤꯛꯁꯨ ꯃꯇꯝ ꯂꯩꯔꯤ꯫ ꯅꯪꯅ ꯍꯥꯏꯔꯕꯗꯤ ꯃꯥ ꯁꯣꯏꯗꯅ ꯒ꯭ꯌꯥꯟ ꯇꯥꯅꯤ꯫ ꯑꯃꯨꯛꯇ ꯍꯥꯏꯔꯒ ꯌꯦꯡꯉꯨꯗꯅ꯫ ꯃꯃꯥ, ꯑꯩꯅ ꯍꯥꯏꯔꯕꯁꯨ ꯀꯥꯟꯅꯔꯣꯏ꯫ ꯀꯔꯤꯒꯤ ꯀꯥꯟꯅꯔꯣꯏꯗꯧꯔꯤꯕꯅꯣ? ꯍꯥꯏꯔꯒ ꯑꯃꯨꯛꯇ ꯌꯦꯡꯉꯨ꯫ ꯃꯃꯥ, ꯊꯋꯥꯏꯗꯣ ꯑꯇꯩ ꯀꯅꯥ ꯅꯠꯇꯦ꯫ ꯃꯥꯒ ꯃꯤꯀꯨꯞ ꯑꯃꯠꯇꯗ ꯇꯥꯏꯕꯪ ꯈꯣꯡꯗꯥꯃꯤꯟꯅꯔꯛꯈꯤꯕ ꯃꯍꯥꯛꯀꯤ ꯐꯥꯏꯕꯣꯛꯅꯤ꯫ ꯍꯥ? ꯐꯥꯏꯕꯣꯛ? ꯀꯃꯥꯏꯅ? ꯃꯃꯥ ꯌꯥꯏꯕꯤꯗꯣ ꯃꯍꯥꯛꯀꯤ ꯑꯁꯦꯡꯕ ꯃꯃꯥ ꯅꯠꯇꯦ꯫ ꯃꯃꯥ ꯌꯥꯏꯕꯤꯁꯦ ꯂꯩꯁꯥꯕꯤꯅꯤ꯫ ꯃꯤꯌꯥꯝꯅ ꯃꯍꯥꯛꯄꯨ ꯑꯣꯛꯇꯕꯤ ꯍꯥꯏꯕꯤꯈꯤꯕꯗꯣ ꯃꯍꯥꯛꯇꯤ ꯄꯨꯛꯆꯦꯜ ꯆꯥꯎꯏ꯫ ꯂꯩꯁꯥꯒꯤꯗꯃꯛꯇ ꯃꯍꯥꯛꯅ ꯄꯨꯝꯅꯃꯛ ꯀꯠꯊꯣꯔꯛꯄꯅꯤ꯫" ꯔꯥꯖꯦꯟꯗꯣ ꯉꯛꯅ, "ꯊꯧꯕ, ꯀꯔꯤꯅꯣ ꯅꯪꯅ ꯍꯥꯏꯔꯤꯕꯗꯨꯕꯣ? ꯒ꯭ꯌꯥꯟꯒ ꯑꯝꯇ ꯇꯥꯗ꯭ꯔꯦꯅꯦ ꯑꯩꯈꯣꯏꯗꯤ꯫" ꯊꯧꯕꯅ ꯆꯅꯨ ꯍꯣꯏꯒꯤ ꯏꯃꯨꯡꯒꯤ ꯋꯥꯔꯤꯗꯨ ꯂꯤꯔꯝꯃꯤ꯫ ꯃꯥꯅ ꯑꯇꯩꯕꯨ ꯋꯥꯔꯧꯖꯔꯁꯨ ꯃꯍꯥꯛꯀꯤ ꯐꯥꯏꯕꯣꯛꯇꯨꯕꯨꯗꯤ ꯇꯁꯦꯡꯅ ꯅꯨꯡꯁꯤꯖꯩ꯫ ꯆꯅꯨꯕꯨ ꯑꯋꯥꯐꯝꯗ ꯇꯥꯍꯟꯈꯤꯕ ꯃꯤꯑꯣꯏꯁꯤꯡ ꯆꯩꯔꯥꯛ ꯄꯤꯗꯨꯅ ꯆꯅꯨꯒꯤ ꯊꯋꯥꯏ ꯑꯣꯏꯔꯝꯕ ꯄꯥꯔꯤꯕꯨ ꯒ꯭ꯌꯥꯟ ꯇꯥꯍꯜꯂꯝꯕꯁꯤꯅꯤ ꯃꯍꯥꯛꯀꯤ ꯄꯥꯟꯗꯝꯁꯦ, ꯄꯄꯥ꯫ ꯄ꯭ꯔꯃꯣꯗꯣ ꯄꯥꯈꯠꯅ, "ꯀꯔꯤꯅꯣ ꯑꯗꯨꯕꯨ ꯅꯪꯅ ꯇꯨꯃꯤꯟ ꯂꯩꯔꯤꯕꯁꯤꯕꯣ? ꯂꯩꯁꯥꯗꯣ ꯅꯨꯄꯤꯅꯤꯅꯦ꯫ ꯆꯅꯨꯗ ꯑꯋꯥꯕ ꯇꯥꯍꯟꯈꯤꯕꯗꯣ ꯊꯦꯡꯅꯔꯣ, ꯂꯩꯁꯥꯗꯁꯨ ꯇꯥꯔꯣꯏ ꯍꯥꯏꯅꯤꯡꯉꯥꯏ ꯂꯩꯇꯦ꯫ ꯑꯗꯨ ꯈꯨꯗꯣꯡꯊꯤꯕ ꯃꯐꯝꯗꯨꯗ ꯊꯝꯂꯤꯗꯨꯕꯨ ꯅꯪꯕꯨ ꯉꯥꯎꯔꯕ꯭ꯔꯣ?" "ꯃꯃꯥ, ꯃꯥꯅ ꯑꯥꯗ ꯂꯩꯕ ꯍꯥꯏꯕꯁꯦ ꯇꯤꯡꯈꯪꯂꯛꯇꯅꯤ ꯍꯥꯏꯕ ꯑꯩꯁꯨ ꯈꯪꯏ꯫ ꯑꯗꯨꯕꯨ ꯃꯍꯥꯛꯀꯤꯗꯃꯛ ꯆꯅꯨ ꯂꯩ꯫ ꯆꯅꯨꯅ ꯀꯩꯗꯧꯅꯨꯡꯗ ꯂꯩꯁꯥꯕꯨ ꯑꯋꯥꯐꯝꯗ ꯅꯪꯍꯜꯂꯣꯏ꯫ ꯆꯅꯨꯁꯨ ꯂꯩꯁꯥꯕꯨ ꯇꯁꯦꯡꯅ ꯅꯨꯡꯁꯤꯖꯕꯅꯤ꯫ ꯃꯈꯣꯏ ꯑꯅꯤ ꯑꯃꯅ ꯑꯃꯒꯤꯗꯃꯛꯇ ꯍꯣꯠꯅꯒꯅꯤ ꯍꯥꯏꯕ ꯑꯩꯁꯨ ꯈꯪꯏ꯫ ꯃꯗꯨꯃꯛꯅꯅꯤ ꯑꯩꯅ ꯁꯤꯗ ꯅꯦꯅꯥ ꯇꯥꯅ ꯂꯩꯔꯤꯕꯁꯦ꯫" ꯔꯥꯖꯦꯟꯅ, "ꯑꯁ, ꯀꯔꯤ ꯃꯇꯧꯅꯣꯅꯦ ꯇꯧꯔꯤꯁꯤꯕꯣ? ꯑꯣꯟꯊꯣꯛꯅꯁꯨ ꯃꯔꯥꯏꯕꯛ ꯊꯤꯈ꯭ꯔꯦꯗꯀꯣ꯫ ꯏꯁꯣꯔ ꯃꯥꯁꯨ ꯑꯉꯥꯡꯗꯨꯗꯕꯨ꯫" ꯄ꯭ꯔꯃꯣꯗꯣ ꯅꯨꯡꯉꯥꯏꯇꯅ, "ꯑꯩꯗꯤ ꯑꯇꯩꯕꯨ ꯈꯟꯗ꯭ꯔꯦꯗ꯫ ꯑꯩꯅ ꯌꯥꯏꯕꯤꯗ ꯍꯥꯏꯈꯤꯕ ꯋꯥꯍꯩ ꯀꯌꯥꯗꯣ, ꯈꯟꯈꯤꯕ ꯋꯥꯈꯜ ꯀꯌꯥꯗꯣ ꯅꯤꯡꯁꯤꯡꯂꯒ ꯍꯦꯟꯅ ꯅꯤꯡꯉꯝꯂꯛꯇ꯭ꯔꯦ꯫ ꯃꯥꯗꯤ ꯑꯣꯛꯇꯕꯤ ꯅꯠꯇꯦ, ꯊꯃꯣꯏ ꯆꯥꯎꯕꯤ ꯑꯊꯣꯏꯕꯤꯅꯤ, ꯑꯊꯣꯏꯕꯤ꯫ ꯑꯩ ꯑꯣꯏꯔ ꯐꯥꯎꯕ ꯃꯗꯨꯒꯤ ꯋꯥꯈꯜꯗꯨꯗꯤ ꯉꯝꯂꯣꯏ꯫" "ꯃꯃꯥ, ꯍꯧꯈ꯭ꯔꯗꯤ ꯍꯧꯈ꯭ꯔꯦꯗꯅ, ꯃꯈꯥ ꯇꯥꯕ ꯈꯨꯗꯣꯡꯊꯤꯕ ꯌꯥꯎꯗꯕ ꯑꯁꯤꯇ ꯂꯥꯏ ꯈꯨꯔꯨꯝꯃꯨ꯫" ꯁꯣꯝꯗ ꯈꯥꯕꯁꯨ ꯇꯨꯝꯊꯕ ꯌꯥꯗꯦ꯫ ꯂꯩꯁꯥꯅ ꯊꯧꯕꯒ ꯆꯠꯈꯤꯕꯗꯨ ꯅꯤꯡꯁꯤꯡꯂꯒ ꯃꯁꯥꯗꯨ ꯂꯩꯇꯥꯕ ꯉꯝꯗꯦ꯫ ꯆꯅꯨꯗꯨꯕꯨ ꯀꯅꯥꯒꯅꯣ ꯃꯥꯅ ꯆꯠꯃꯤꯟꯅꯈꯤꯕꯗꯨ? ꯑꯗꯨꯒ ꯄꯥꯔꯤꯅ ꯀꯗꯥꯏ? ꯃꯕꯥꯅꯤꯗꯤ? ꯃꯁꯥꯗꯨ ꯂꯩꯇꯥꯕ ꯉꯝꯗ ꯄꯥꯔꯤꯒꯤ ꯅꯝꯕꯔꯗ ꯀꯣꯜ ꯇꯧꯏ꯫ ꯑꯗꯨꯕꯨ ꯑꯣꯐ ꯂꯩꯔꯝꯃꯕꯗ ꯉꯛꯅ, "ꯀꯩꯅꯣ, ꯃꯥꯏ ꯐꯣꯟꯗꯤ ꯑꯣꯐ ꯂꯩꯅ? ꯆꯅꯨꯅ ꯑꯇꯣꯞꯄ ꯅꯨꯄꯥꯒ ꯀꯔꯤ ꯇꯧꯕ ꯌꯥꯎꯔꯖꯥꯠꯅꯣ?" ꯐꯝꯂꯝꯕꯗꯒꯤ ꯐꯨꯛ ꯍꯧꯒꯠꯂꯤ꯫ "ꯑꯩꯕꯨ ꯄꯥꯔꯤꯒꯤ ꯃꯅꯥꯛꯇ ꯆꯠꯁꯤꯔꯥꯅꯦ?" ꯑꯃꯨꯛ ꯐꯝꯊꯖꯩ꯫ "ꯅꯨꯃꯤꯗꯥꯡꯁꯤꯗ ꯀꯔꯤ ꯍꯥꯏꯔꯨꯅꯤ? ꯍꯌꯦꯡ ꯑꯣꯏꯅ ꯆꯠꯂꯨꯔꯒꯦꯗ꯫" ꯖꯀꯨꯕꯨ ꯑꯃꯨꯛ ꯅꯤꯡꯁꯤꯡꯂꯛꯇꯨꯅ, "ꯑꯩꯕꯨ ꯖꯀꯨꯗ ꯄꯥꯎꯁꯦ ꯍꯥꯏꯁꯤꯔꯥ? ꯅꯠꯇꯦ, ꯑꯁꯦꯡꯕ ꯑꯃ ꯈꯪꯂꯒ ꯍꯥꯏꯔꯒꯦ꯫" ꯋꯥꯈꯜꯗꯣ ꯆꯔꯥꯡꯅꯗꯨꯅ ꯃꯁꯥꯗꯣ ꯂꯩꯐꯝ ꯈꯪꯗꯦ꯫ "ꯀꯔꯤꯅꯣ ꯍꯟꯗꯛ ꯃꯣꯏꯅ ꯇꯧꯅꯔꯝꯂꯤꯕ ꯃꯑꯣꯡꯁꯤꯕꯣ? ꯑꯩꯒꯤ ꯋꯥꯈꯜꯅꯔꯥ ꯅꯠꯇ꯭ꯔꯒ? ꯍꯌꯦꯡ ꯈꯪꯕ ꯍꯥꯏꯗꯨꯅꯤ꯫" ꯅꯣꯡꯉꯥꯜꯂꯗꯨꯅ ꯆꯅꯨ ꯍꯔꯥꯎꯅ, "ꯂꯩꯁꯥ, ꯂꯤꯁꯥ, ꯍꯧꯒꯠꯂꯣ꯫" "ꯍꯧꯔꯛꯑꯕ꯭ꯔꯥ, ꯁꯦꯝꯕꯥ?" "ꯃꯥꯒꯤ ꯊꯕꯛ ꯑꯃ ꯂꯩꯔꯗꯤꯕ, ꯄꯦꯄꯥ ꯄꯦꯄꯥ, ꯆꯥꯐꯝ ꯇꯨꯝꯐꯝꯒ ꯑꯝꯇ ꯈꯪꯕꯖꯥꯠ ꯅꯠꯇꯦ꯫" "ꯑꯁ, ꯂꯧꯕꯩ ꯂꯧꯕ, ꯑꯌꯨꯛꯇ ꯑꯣꯏꯅ ꯂꯧꯔꯁꯦꯕ꯫" ꯂꯩꯁꯥꯁꯨ ꯎꯄꯥꯏ ꯂꯩꯇ ꯇꯞꯅ ꯍꯧꯒꯠꯂꯛꯏ꯫ "ꯅꯪꯁꯦ ꯅꯋꯥꯗꯤ ꯐꯖꯅ ꯆꯣꯞꯄꯖꯥꯠꯅꯤ꯫" "ꯆꯣꯞꯄꯦ, ꯅꯊꯧꯔꯣ?" "ꯏꯊꯧ ꯑꯣꯏꯕꯒꯤꯅꯦ ꯇꯧꯔꯤꯁꯦ꯫" ꯁꯤꯈꯛ ꯍꯥꯏꯔꯝꯂꯒ ꯍꯧꯒꯠꯇꯨꯅ ꯊꯣꯛꯈꯤ꯫ ꯆꯅꯨ ꯍꯔꯥꯎꯅ, "ꯌꯥꯏꯁꯦ ꯌꯨꯝꯁꯤꯗ ꯂꯥꯛꯇꯣꯔꯕ? ꯑꯩ ꯊꯥꯖꯩ, ꯂꯩꯁꯥꯅ ꯁꯣꯏꯗꯅ ꯄꯨꯔꯛꯀꯅꯤ꯫" ꯃꯈꯣꯏꯁꯨ ꯂꯣꯏꯁꯤꯟꯗꯨꯅ ꯄꯥꯔꯤꯍꯣꯏ ꯇꯝꯅ ꯍꯥꯏꯊꯔꯛꯂꯦ꯫ ꯃꯦꯝꯊꯣꯏ ꯃꯄꯥꯟꯗ ꯊꯕꯛ ꯂꯣꯏꯁꯤꯜꯂꯤꯉꯩ ꯁꯨꯃꯥꯡ ꯇꯝꯅ ꯒꯥꯔꯤ ꯊꯧꯖꯤꯜꯂꯛꯄꯗꯨ ꯎꯔꯒ, "ꯁꯤꯕꯨ ꯆꯅꯨꯍꯣꯏꯒꯤ ꯒꯥꯔꯤꯗꯨ ꯅꯠꯇ꯭ꯔꯅꯦ?" "ꯃꯥꯅꯤꯗ꯫" ꯒꯥꯔꯤꯗꯨ ꯈꯥꯝꯗꯨꯅ ꯂꯩꯁꯥ ꯀꯨꯝꯂꯛꯄꯗꯨ ꯎꯕꯗ ꯃꯊ꯭ꯋꯥꯏ ꯅꯨꯡꯉꯥꯏꯖꯗꯦ꯫ ꯂꯩꯁꯥꯗꯣ ꯇꯞꯂꯤ ꯇꯞꯂꯤ ꯆꯪꯂꯛꯑꯒ, "ꯏꯃꯥ, ꯆꯥꯛ ꯆꯥꯔꯕꯣ?" "ꯆꯥꯗ꯭ꯔꯤꯌꯦ, ꯀꯔꯤ ꯂꯩꯔꯒꯦ ꯅꯪꯕꯣ?" "ꯏꯃꯥ, ꯐꯝꯃꯒ ꯋꯥꯔꯤ ꯁꯥꯁꯦ꯫" ꯃꯈꯣꯏꯈꯩꯗꯣ ꯃꯥꯡꯒꯣꯜꯗ ꯀꯥꯔꯛꯇꯨꯅ ꯐꯝꯃꯤ꯫ ꯖꯣꯏꯅ ꯋꯥꯔꯤꯗꯣ ꯍꯧꯗꯣꯔꯛꯏ꯫ "ꯑꯩꯈꯣꯏꯅ ꯂꯥꯛꯂꯤꯕꯁꯦ ꯑꯇꯩꯒꯤ ꯅꯠꯇꯦ, ꯄꯥꯔꯤꯕꯨ ꯂꯧꯕ ꯂꯥꯛꯏꯕꯅꯤ꯫" ꯃꯦꯝꯊꯣꯏꯗꯨ ꯉꯛꯅ, "ꯍꯥ? ꯄꯥꯔꯤ ꯂꯧꯕ? ꯀꯗꯥꯏꯗ? ꯀꯩꯒꯤ?" "ꯃꯃꯥ, ꯏꯌꯥꯏꯕꯨ ꯃꯇꯝ ꯈꯤꯇ ꯁꯦꯟꯅꯖꯒꯦ꯫ ꯑꯩ ꯑꯉꯝꯕ ꯍꯣꯠꯅꯗꯨꯅ ꯏꯌꯥꯏꯕꯨ ꯒ꯭ꯌꯥꯟ ꯇꯥꯔꯛꯄ ꯉꯝꯕ꯭ꯔꯥ ꯍꯥꯏꯗꯅ ꯑꯃꯨꯛꯇ ꯌꯦꯡꯖꯒꯦ꯫" "ꯑꯗꯨꯕꯨ ꯆꯅꯨ, ꯀꯔꯝꯅ ꯅꯣꯏꯗ?" "ꯃꯃꯥ, ꯂꯥꯏꯕꯛ ꯑꯃꯨꯛꯇꯪ ꯌꯦꯡꯖꯒꯦ꯫ ꯏꯌꯥꯏꯕꯨ ꯅꯨꯡꯁꯤꯖꯕꯁꯦ ꯏꯁꯣꯔꯅ ꯆꯥꯟꯕꯤꯕ꯭ꯔꯥ ꯍꯥꯏꯗꯅ ꯑꯃꯨꯛꯇ ꯌꯦꯡꯖꯒꯦ꯫" ꯆꯅꯨꯗ ꯌꯦꯡꯖꯗꯨꯅ, "ꯑꯩꯅ ꯃꯥꯕꯨ ꯇꯁꯦꯡꯅ ꯅꯨꯡꯁꯤꯕ ꯑꯣꯏꯔꯕꯗꯤ ꯏꯌꯥꯏꯁꯦ ꯍꯥꯟꯅꯒꯨꯝ ꯒ꯭ꯌꯥꯟ ꯇꯥꯔꯛꯄ ꯑꯣꯏꯁꯅꯨ꯫" ꯋꯥꯍꯩꯗꯨꯗ ꯆꯅꯨꯁꯨ ꯃꯣꯃꯣꯟ ꯅꯣꯛꯆꯔꯛꯏ꯫ "ꯃꯃꯥ, ꯑꯩ ꯊꯥꯖꯩ, ꯏꯌꯥꯏ ꯒ꯭ꯌꯥꯟ ꯇꯥꯔꯛꯀꯅꯤ ꯍꯥꯏꯕ꯫ ꯃꯃꯥ, ꯄ꯭ꯂꯤꯖ, ꯅꯨꯃꯤꯠ ꯈꯔꯇꯗꯤ ꯑꯩ ꯏꯌꯥꯏꯕꯨ ꯁꯦꯟꯅꯖꯒꯦ꯫" ꯃꯦꯝꯊꯣꯏ ꯍꯔꯥꯎꯅ ꯃꯄꯤ ꯏꯔꯥ ꯆꯦꯜꯂꯛꯏ꯫ "ꯆꯅꯨ, ꯅꯪ ꯏꯃꯥꯕꯨ ꯑꯃꯨꯛꯇ ꯉꯥꯛꯄꯤꯌꯨ꯫" "ꯃꯃꯥ, ꯀꯩꯅꯣ ꯍꯥꯏꯔꯤꯗꯨꯕꯣ?" "ꯏꯃꯥꯅ ꯅꯪꯒꯤ ꯅꯨꯡꯁꯤꯕꯕꯨ ꯂꯥꯟꯅ ꯎꯔꯨꯔꯦ꯫ ꯉꯁꯤ ꯄꯥꯔꯤꯅ ꯑꯁꯤꯒꯤ ꯐꯤꯕꯝ ꯌꯧꯔꯛꯂꯕꯗ ꯅꯪꯕꯨ ꯂꯥꯟꯅ ꯎꯔꯨꯔꯦ꯫ ꯅꯪꯒꯤ ꯅꯨꯡꯁꯤꯕꯕꯨ ꯃꯁꯛ ꯈꯪꯂꯨꯗ꯭ꯔꯦ꯫" ꯆꯅꯨꯅ, "ꯃꯃꯥ, ꯑꯩꯅ ꯏꯌꯥꯏ ꯅꯨꯡꯁꯤꯖꯕꯗꯤ ꯁꯦꯡꯂꯕ ꯊꯃꯣꯏꯁꯤꯗꯒꯤ ꯐꯥꯎꯖꯈꯤꯕꯅꯤ꯫" ꯂꯩꯁꯥꯅ ꯑꯃꯨꯛ, "ꯏꯃꯥ, ꯃꯗꯨꯗꯤ ꯏꯃꯥꯒꯤ ꯑꯁꯣꯏꯕ ꯅꯠꯇꯦ꯫ ꯅꯨꯡꯁꯤꯕꯒꯤ ꯃꯒꯨꯟꯕꯨ ꯃꯁꯛ ꯈꯪꯗꯕ ꯃꯤꯑꯣꯏꯁꯤꯡꯅ ꯃꯥꯡꯍꯟꯕꯅꯤ꯫ ꯑꯗꯨꯒ ꯉꯁꯤ ꯑꯩꯅ ꯇꯧꯔꯤꯕꯁꯤꯗꯤ ꯑꯩꯅ ꯃꯤꯔꯣꯜ ꯇꯥꯗ ꯂꯩꯔꯝꯂꯁꯨ ꯏꯌꯥꯏꯅ ꯑꯩꯕꯨ ꯁꯦꯟꯅꯕꯤꯒꯅꯤ꯫" "ꯏꯆꯥꯕꯨ ꯊꯥꯒꯠꯂꯤ꯫ ꯑꯗꯨꯕꯨ ꯁꯣꯜꯂꯕꯁꯨ ꯃꯃꯥ ꯑꯩ ꯍꯤꯡꯂꯤ꯫ ꯅꯪꯗꯤ ꯂꯩꯁꯥꯕꯤꯅꯤ꯫ ꯃꯁꯤꯅ ꯅꯪꯒꯤ ꯄꯨꯟꯁꯤꯗ ꯑꯋꯥꯕ ꯄꯤꯔꯛꯄꯁꯨ ꯌꯥꯏ꯫ ꯆꯠꯂꯨ, ꯅꯪꯒꯤ ꯑꯅꯧꯕ ꯄꯨꯟꯁꯤꯗ ꯈꯣꯡ ꯊꯥꯡꯈ꯭ꯔꯣ꯫" "ꯏꯃꯥ, ꯀꯔꯤꯒꯨꯝꯕ ꯏꯌꯥꯏꯅ ꯒ꯭ꯌꯥꯟ ꯇꯥꯅ ꯂꯩꯍꯧꯔꯕꯗꯤ ꯑꯩꯒꯤ ꯄꯨꯟꯁꯤ ꯑꯅꯧꯕ ꯈꯣꯡ ꯊꯥꯡꯈꯤꯕ ꯊꯣꯛꯑꯕꯁꯨ ꯏꯁꯥꯅ ꯐꯥꯊꯕ ꯉꯝꯒꯅꯤ꯫ ꯑꯗꯨꯕꯨ ꯏꯌꯥꯏꯅ ꯃꯁꯤꯒꯤ ꯐꯤꯕꯝꯗ ꯂꯩꯍꯧꯔꯒ ꯑꯩꯅ ꯈꯣꯡ ꯊꯥꯡꯈꯤꯕ ꯊꯣꯛꯑꯕꯁꯨ ꯄꯨꯝꯅꯃꯛ ꯋꯥꯍꯜꯂꯛꯀꯅꯤ꯫ ꯑꯩꯁꯨ ꯂꯩꯕ ꯉꯝꯂꯣꯏ꯫ ꯄ꯭ꯂꯤꯖ, ꯏꯃꯥ, ꯑꯩ ꯏꯌꯥꯏꯕꯨ ꯃꯇꯝ ꯈꯖꯤꯛꯇ ꯁꯦꯟꯅꯖꯒꯦ꯫ ꯑꯩ ꯏꯌꯥꯏꯕꯨ ꯒ꯭ꯌꯥꯟ ꯇꯥꯔꯛꯅꯕ ꯑꯃꯨꯛꯇ ꯍꯣꯠꯅꯍꯟꯕꯤꯌꯨ꯫" ꯖꯣꯏꯗ ꯑꯃꯨꯛ ꯌꯦꯡꯂꯛꯇꯨꯅ, "ꯏꯌꯥꯏꯅ ꯒ꯭ꯌꯥꯟ ꯇꯥꯔꯛꯄ ꯃꯤꯀꯨꯞꯇꯗꯤ ꯄꯨꯝꯅꯃꯛꯀꯤ ꯑꯐꯕ ꯑꯣꯏꯒꯗꯕꯅꯤ꯫ ꯃꯥꯒꯤ ꯃꯥꯒꯤ ꯄꯨꯟꯁꯤꯗ ꯍꯟꯖꯤꯟꯗꯨꯅ ꯅꯨꯡꯉꯥꯏꯅ ꯍꯥꯟꯅꯒꯨꯝ ꯂꯩꯅꯒꯗꯕꯅꯤ꯫" ꯖꯣꯏ ꯃꯆꯥꯒꯤ ꯋꯥꯍꯩꯗꯨꯗ ꯅꯨꯡꯉꯥꯏꯇꯕ ꯄꯣꯛꯂꯛꯏ꯫ ꯃꯦꯝꯊꯣꯏꯁꯨ ꯂꯩꯁꯥꯒꯤ ꯃꯇꯧꯗꯨꯗ ꯀꯩꯁꯨ ꯍꯥꯏꯖꯕ ꯉꯝꯗꯦ꯫ ꯂꯩꯁꯥ ꯃꯦꯝꯊꯣꯏꯒꯤ ꯃꯈꯣꯡ ꯃꯌꯥꯗ ꯆꯪꯁꯤꯟꯗꯨꯅ ꯐꯝꯊꯔꯛꯏ꯫ "ꯃꯃꯥ, ꯃꯃꯥꯕꯨ ꯏꯌꯥꯏꯅ ꯃꯃꯥ ꯍꯥꯏꯅ ꯅꯨꯡꯁꯤꯅ ꯀꯧꯕꯗꯣ ꯇꯥꯅꯤꯡꯗ꯭ꯔꯕ꯭ꯔꯣ?" ꯃꯦꯝꯊꯣꯏꯗꯣ ꯋꯥꯍꯩꯗꯨꯗ ꯃꯄꯤꯔꯥ ꯆꯦꯜꯂꯛꯏ꯫ "ꯏꯌꯥꯏꯒꯤ ꯍꯥꯟꯅꯒꯤ ꯄꯨꯟꯁꯤꯗꯣ ꯎꯅꯤꯡꯗ꯭ꯔꯕꯣ ꯃꯃꯥ?" "ꯎꯅꯤꯡꯉꯤ꯫ ꯑꯗꯨꯇꯕꯨꯅꯦ ꯑꯩꯅ ꯉꯥꯏꯔꯤꯕ꯫ ꯃꯤꯀꯨꯞꯇꯨꯕꯨ ꯑꯃꯨꯛꯇꯪ ꯑꯣꯏꯔꯕꯁꯨ ꯎꯖꯕ ꯐꯪꯂꯕ ꯏꯃꯥ ꯁꯤꯈ꯭ꯔꯕꯁꯨ ꯌꯥꯔꯦ꯫" "ꯏꯃꯥꯅ ꯀꯩꯗꯧꯕꯒꯤ ꯁꯤꯗꯣꯏꯅꯣ? ꯏꯌꯥꯏꯅ ꯁꯦꯕꯥ ꯇꯧꯒꯗꯕ ꯌꯥꯝ ꯋꯥꯠꯂꯤ꯫" "ꯆꯅꯨ, ꯏꯃꯥ ꯄꯦꯜꯂꯦ, ꯏꯃꯥ ꯄꯦꯜꯂꯦ꯫ ꯀꯅꯥꯅ ꯍꯥꯏꯔꯤꯕ ꯑꯩꯒꯤ ꯀꯅꯥ ꯂꯩꯇꯦ ꯍꯥꯏꯗꯅ?" ꯂꯩꯁꯥꯒꯤ ꯃꯃꯥꯏꯗꯨꯗ ꯅꯨꯡꯁꯤꯅ ꯅꯥꯟꯗꯨꯅ, "ꯏꯃꯥꯒꯤꯗꯤ ꯅꯪ ꯂꯩꯔꯤꯌꯦ꯫ ꯏꯃꯥꯒꯤ ꯑꯁꯥ ꯍꯥꯏꯕꯕꯨ ꯏꯆꯥꯁꯤꯅ ꯃꯤꯔꯣꯜ ꯇꯥꯗꯨꯅ ꯅꯪꯅ ꯏꯃꯧ ꯑꯣꯏꯅ ꯄꯨꯁꯤꯜꯂꯛꯄ ꯃꯤꯀꯨꯞꯇꯣ, ꯃꯗꯨꯅꯦ ꯑꯩꯒꯤ ꯄꯥꯟꯗꯝ꯫" ꯃꯦꯝꯊꯣꯏꯒꯤ ꯋꯥꯍꯩꯗꯨꯗ ꯆꯅꯨꯗ ꯐꯠ ꯌꯦꯡꯂꯛꯏ꯫ ꯆꯅꯨꯁꯨ ꯅꯨꯡꯉꯥꯏꯇ ꯇꯨꯃꯤꯟ ꯂꯩꯁꯥꯕꯨ ꯌꯦꯡꯖꯔꯛꯏ꯫ "ꯏꯁꯣꯔꯅ ꯆꯥꯟꯕꯤꯕ ꯑꯣꯏꯁꯅꯨ꯫ ꯅꯕꯥꯅꯤꯒꯤ ꯄꯨꯟꯁꯤꯗ ꯀꯅꯥꯅꯁꯨ ꯑꯌꯦꯠꯄ ꯄꯤꯗꯕ ꯑꯣꯏꯁꯅꯨ꯫ ꯏꯃꯥ꯫" ꯂꯩꯁꯥ ꯍꯥꯏꯐꯝ ꯈꯪꯗ ꯃꯈꯨꯠꯇ ꯇꯥꯁꯤꯟꯗꯨꯅ ꯈꯥꯡꯂꯤ꯫ ꯆꯅꯨꯁꯨ ꯃꯄꯤ ꯊꯤꯡꯕ ꯉꯝꯗ꯫ ꯖꯣꯏꯅ, "ꯆꯅꯨ, ꯄꯥꯔꯤꯕꯨ ꯀꯧꯊꯣꯛꯎꯁꯤ ꯂꯥꯎ꯫" ꯀꯥꯒꯤ ꯁꯣꯡꯗꯣ ꯍꯥꯡꯗꯨꯅ ꯃꯩꯗꯣ ꯊꯥꯜꯂꯛꯏ꯫ "ꯃꯨꯊꯠꯂꯣ, ꯃꯨꯊꯠꯂꯣ, ꯃꯩ ꯃꯨꯊꯠꯂꯣ!" ꯄꯥꯔꯤ ꯃꯃꯤꯠ ꯎꯏꯁꯤꯟꯗꯨꯅ ꯀꯣꯏꯂꯥꯎ ꯂꯥꯎꯔꯛꯏ꯫ "ꯃꯨꯊꯠꯂꯣ!" ꯂꯩꯁꯥ ꯆꯪꯁꯤꯜꯂꯛꯇꯨꯅ, "ꯏꯌꯥꯏ, ꯏꯌꯥꯏ, ꯀꯩꯁꯨ ꯇꯧꯔꯣꯏ꯫ ꯌꯦꯡꯉꯨꯁꯦ, ꯌꯦꯡꯉꯨ꯫" ꯃꯅꯥꯛꯇ ꯆꯪꯁꯤꯟꯗꯨꯅ ꯃꯈꯨꯠꯇ ꯄꯥꯏꯁꯤꯜꯂꯤ꯫ "ꯁꯤ, ꯃꯤꯠꯇꯣ ꯇꯞꯅ ꯄꯥꯡꯂꯣ꯫ ꯀꯩꯁꯨ ꯇꯧꯗꯤꯌꯦ, ꯌꯦꯡꯉꯨꯗꯣ꯫" "ꯅꯠꯇꯦ, ꯅꯠꯇꯦ, ꯃꯩ ꯃꯨꯊꯠꯂꯨ꯫ ꯑꯩ ꯃꯥꯕꯨ ꯎꯕ ꯉꯝꯗꯦ꯫ ꯑꯩ ꯃꯥꯕꯨ ꯎꯕ ꯐꯪꯗꯦ꯫ ꯃꯨꯊꯠꯂꯣ꯫" "ꯀꯅꯥ? ꯃꯥ ꯍꯥꯏꯗꯤ ꯀꯅꯥ?" "ꯃꯩ ꯉꯥꯜꯂꯗꯤ ꯆꯅꯨ ꯏꯅꯥꯛꯇꯒꯤ ꯂꯥꯞꯈꯤ꯫ ꯃꯨꯊꯠꯂꯣ꯫ ꯑꯩ ꯃꯥꯕꯨ ꯎꯗꯅ ꯂꯩꯕ ꯉꯝꯗꯦ꯫ ꯃꯨꯊꯠꯂꯣ꯫ ꯁꯦ, ꯃꯩ ꯃꯨꯊꯠꯄꯤꯌꯣ꯫" "ꯃꯩ ꯃꯨꯊꯠꯂꯗꯤ ꯆꯅꯨ ꯎꯕ ꯐꯪꯂꯔꯣꯏ꯫ ꯆꯅꯨꯗꯤ ꯑꯃꯝꯕꯕꯨ ꯀꯤꯖꯕꯅꯤ, ꯑꯉꯥꯟꯕ ꯂꯛꯇ ꯂꯩꯖꯕꯤꯅꯤ꯫" ꯄꯥꯔꯤꯒꯤ ꯃꯈꯨꯠꯇꯣ ꯄꯥꯏꯗꯨꯅ, "ꯌꯦꯡꯉꯨ, ꯑꯝꯇ ꯌꯦꯡꯉꯨ꯫ ꯃꯥꯡꯗ ꯂꯦꯞꯂꯤꯕ ꯑꯩꯁꯦ ꯅꯪꯒꯤ ꯆꯅꯨꯅꯤ꯫" ꯄꯥꯔꯤ ꯃꯃꯤꯠꯇꯣ ꯇꯝꯅ ꯄꯥꯡꯂꯛꯇꯨꯅ ꯌꯦꯡꯖꯩ, ꯑꯗꯨꯕꯨ ꯃꯁꯥꯗꯨ ꯇꯨꯝꯍꯜꯂꯤ꯫ "ꯅꯠꯇꯦ, ꯅꯠꯇꯦ, ꯑꯩꯒꯤ ꯆꯅꯨ ꯅꯠꯇꯦ꯫" "ꯂꯩꯁꯥ, ꯏꯌꯥꯏ ꯏꯕꯥꯅꯤ ꯀꯥꯞꯃꯤꯟꯅꯕ ꯐꯣꯇꯣ ꯎꯄꯨ ꯃꯅꯨꯡꯗ ꯌꯥꯎꯕꯅꯤ꯫" ꯂꯩꯁꯥ ꯆꯦꯟꯁꯤꯟꯗꯨꯅ ꯆꯅꯨꯒ ꯀꯥꯞꯃꯤꯟꯅꯕ ꯐꯣꯇꯣꯗꯣ ꯎꯠꯂꯤ꯫ "ꯇꯨ, ꯁꯤꯗ ꯂꯩꯔꯤ, ꯅꯪꯒꯤ ꯆꯅꯨ꯫ ꯌꯦꯡꯉꯨ, ꯁꯤꯅ ꯅꯪꯅꯤ꯫" ꯄꯥꯔꯤ ꯃꯃꯤꯠꯇꯣ ꯇꯞꯅ ꯄꯥꯡꯂꯛꯏ꯫ "ꯌꯦꯡꯉꯨ ꯂꯥꯛꯑꯣ꯫" ꯃꯦꯝꯊꯣꯏꯗ ꯑꯣꯟꯁꯤꯟꯗꯨꯅ, "ꯃꯃꯥ, ꯃꯤꯡꯁꯦꯜ ꯑꯝꯇ꯫" ꯃꯦꯝꯊꯣꯏꯁꯨ ꯆꯦꯟꯗꯨꯅ ꯃꯤꯡꯁꯦꯜ ꯑꯃ ꯂꯧꯔꯤ꯫ "ꯌꯦꯡꯉꯨ, ꯁꯤꯗ ꯇꯥꯔꯤꯕ ꯃꯃꯤꯁꯤꯒ ꯃꯥꯟꯅꯕ꯭ꯔꯥ ꯍꯥꯏꯅ ꯌꯦꯡꯉꯨ꯫" ꯄꯥꯔꯤ ꯇꯞꯅ ꯌꯦꯡꯗꯨꯅ ꯂꯩ꯫ "ꯁꯤꯅ ꯅꯪ, ꯌꯦꯡꯉꯨ, ꯁꯤꯅ ꯑꯩ꯫" ꯐꯣꯇꯣꯗ ꯑꯃꯨꯛ ꯌꯦꯡ, ꯃꯤꯡꯁꯦꯜꯗ ꯑꯃꯨꯛ ꯌꯦꯡ ꯇꯧꯔꯤ꯫ "ꯑꯩꯁꯦ ꯅꯪꯒꯤ ꯆꯅꯨꯅꯤ, ꯆꯅꯨ, ꯑꯩꯅꯤ꯫" ꯄꯥꯔꯤ ꯈꯪꯍꯧꯗꯦ ꯂꯩꯁꯥꯕꯨ ꯃꯊꯥꯗ ꯆꯦꯠꯅ ꯀꯣꯟꯁꯤꯟꯖꯈꯤꯕ꯫ ꯃꯌꯥꯝꯁꯨ ꯄꯥꯔꯤꯒꯤ ꯃꯇꯧꯗꯨꯗ ꯉꯛꯅ ꯌꯦꯡꯅꯩ꯫ ꯂꯩꯁꯥꯁꯨ ꯎꯄꯥꯏ ꯂꯩꯇ ꯇꯨꯃꯤꯟ ꯂꯩꯔꯤ꯫ ꯆꯅꯨꯗꯤ ꯃꯄꯤ ꯁꯤꯟꯊꯥ ꯃꯣꯃꯣꯟ ꯅꯣꯛꯆꯔꯛꯏ꯫ "ꯅꯪ ꯑꯩꯒꯤ ꯆꯅꯨꯔꯣ? ꯑꯩꯒꯤ ꯆꯅꯨ, ꯑꯩꯒꯤ?" "ꯑꯗꯣ ꯑꯥꯗ ꯑꯩꯒꯤ ꯅꯥꯛꯇ ꯂꯩꯔꯨꯁꯦ꯫" "ꯍꯥ? ꯑꯁ, ꯑꯩ ꯅꯥꯛꯇ ꯑꯣꯏꯅ ꯂꯩꯌꯨ, ꯑꯩ ꯀꯤꯌꯦꯕ꯫" "ꯀꯩꯒꯤ ꯀꯤꯔꯤꯅꯣ?" "ꯃꯤꯁꯤꯡꯁꯦ ꯑꯐꯕ ꯑꯝꯇ ꯂꯩꯇꯦ, ꯑꯗꯨꯅ ꯑꯩ ꯅꯥꯛꯇ ꯂꯩꯌꯨ꯫" ꯇꯟꯖꯥꯗꯨꯗ ꯖꯣꯏꯁꯨ ꯆꯪꯁꯤꯜꯂꯛꯏ꯫ "ꯀꯅꯥꯅꯁꯨ ꯅꯪꯕꯨ ꯀꯔꯤꯝꯇ ꯇꯧꯕ ꯉꯝꯂꯣꯏꯌꯦ꯫" ꯄꯥꯔꯤꯗꯤ ꯖꯣꯏ ꯎꯔꯕꯗ ꯀꯤꯅ ꯃꯁꯥꯗꯣ ꯇꯥꯁꯤꯜꯂꯤ꯫ "ꯀꯩꯁꯨ ꯇꯧꯔꯣꯏꯌꯦ, ꯑꯩꯒꯤ ꯕꯕꯥꯅꯤ, ꯅꯪꯉꯣꯟꯗ ꯀꯩꯁꯨ ꯇꯧꯔꯣꯏ꯫" "ꯅꯪ ꯀꯅꯥꯅꯣ?" "ꯑꯩꯅꯤ, ꯍꯧꯖꯤꯛꯇ ꯍꯥꯏꯈꯤꯕꯗꯨꯗꯤ, ꯑꯩꯁꯦ ꯅꯪꯒꯤ ꯆꯅꯨꯅꯤ ꯍꯥꯏꯅ꯫" "ꯅꯠꯇꯦ, ꯅꯠꯇꯦ, ꯑꯩ ꯆꯅꯨꯗꯤ ꯅꯣꯏ ꯀꯅꯥꯝ ꯅꯠꯇꯦ꯫ ꯃꯩ ꯃꯨꯊꯠꯂꯣ, ꯑꯩ ꯆꯅꯨ ꯃꯅꯥꯛ ꯆꯠꯀꯦ꯫" "ꯑꯗꯨꯗꯤ ꯑꯩꯗꯤ ꯆꯅꯨ ꯂꯩꯐꯝ ꯈꯪꯉꯤ꯫" ꯄꯥꯔꯤ ꯍꯔꯥꯎꯅ, "ꯑꯁꯦꯡꯕ? ꯑꯁꯦꯡꯕ ꯅꯪ ꯆꯅꯨ ꯂꯩꯐꯝ ꯈꯪꯕ꯭ꯔꯣ?" "ꯎꯝ, ꯈꯪꯉꯤ꯫ ꯆꯅꯨꯗꯤ ꯑꯩꯒ ꯑꯗꯨꯝ ꯂꯩꯃꯤꯟꯅꯩ꯫ ꯂꯥꯎ, ꯆꯅꯨ ꯃꯅꯥꯛ ꯆꯠꯁꯤ꯫" ꯄꯥꯔꯤꯗꯣ ꯍꯔꯥꯎꯅ ꯐꯨꯛ ꯍꯧꯒꯠꯂꯛꯏ꯫ "ꯂꯥꯛꯑꯣ ꯑꯗꯨꯗꯤ, ꯂꯥꯛꯑꯣ, ꯂꯥꯛꯑꯣ, ꯑꯗꯨꯗꯤ ꯆꯅꯨ ꯃꯅꯥꯛ ꯆꯠꯁꯤ ꯂꯥꯛꯑꯣ꯫" ꯂꯩꯁꯥꯍꯣꯏꯁꯨ ꯍꯧꯒꯠꯂꯛꯇꯨꯅ, ꯆꯠꯁꯤ ꯂꯥꯛꯑꯣ꯫" ꯄꯥꯔꯤꯗꯨ ꯍꯔꯥꯎꯅ ꯊꯣꯛꯈꯤ꯫ ꯂꯤꯁꯥꯁꯨ ꯄꯥꯔꯤꯒꯤ ꯇꯨꯡ ꯏꯟꯅꯈꯤ꯫ ꯄꯥꯔꯤ ꯃꯄꯥꯟꯗ ꯃꯈꯣꯡꯗꯣ ꯍꯦꯛ ꯀꯥꯟꯊꯣꯛꯄꯒ ꯀꯤꯅ ꯑꯃꯨꯛ ꯀꯥꯟꯁꯤꯜꯂꯛꯏ꯫ "ꯍ? ꯍ? ꯑꯩ ꯀꯤ꯫ ꯇꯜꯂꯦ, ꯇꯜꯂꯦ, ꯑꯩ ꯆꯠꯂꯣꯏ꯫" "ꯀꯩꯁꯨ ꯇꯧꯔꯣꯏꯌꯦ꯫" "ꯅꯣꯏ ꯂꯣꯏꯅ ꯃꯤꯅꯝꯕꯅꯦ꯫ ꯑꯩ ꯀꯤ, ꯑꯩ ꯊꯣꯛꯑꯣꯏ꯫" ꯂꯤꯁꯥꯅ ꯍꯥꯟꯅ ꯂꯦꯞꯇꯨꯅ, "ꯇꯨ, ꯑꯩ ꯀꯩꯗꯧꯒꯦ? ꯀꯩꯝ ꯇꯧꯗ꯭ꯔꯤꯁꯤꯗꯤ꯫ ꯑꯥꯗ ꯆꯅꯨꯅ ꯅꯪꯕꯨ ꯉꯥꯏꯗꯨꯅ ꯂꯩꯔꯤ꯫ ꯅꯪ ꯆꯅꯨꯕꯨ ꯅꯨꯡꯁꯤꯗ꯭ꯔꯕ꯭ꯔꯣ?" "ꯅꯨꯡꯁꯤ, ꯅꯨꯡꯁꯤ, ꯅꯨꯡꯁꯤ, ꯆꯠꯁꯦ, ꯆꯠꯁꯦꯕ꯫" ꯂꯤꯁꯥꯅ ꯈꯨꯠ ꯁꯝꯕꯤꯗꯨꯅ, "ꯂꯥꯛꯑꯣ, ꯆꯠꯁꯦ꯫" ꯒꯥꯔꯤꯒꯤ ꯊꯣꯡꯗꯣ ꯍꯥꯡꯗꯣꯛꯇꯨꯅ, "ꯆꯪꯉꯣ ꯃꯅꯨꯡꯗ꯫" ꯄꯥꯔꯤ ꯃꯁꯥꯗꯣ ꯂꯤꯁꯥꯒꯤ ꯇꯨꯡꯗ ꯊꯩꯖꯤꯟꯗꯨꯅ, "ꯇꯜꯂꯦ, ꯇꯜꯂꯦ, ꯀꯤ, ꯑꯩ ꯀꯤ꯫" ꯂꯤꯁꯥ ꯃꯅꯨꯡꯗ ꯍꯥꯟꯅ ꯆꯪꯗꯨꯅ, "ꯂꯥꯛꯑꯣ ꯇꯨ, ꯑꯩ ꯃꯇꯨꯡ ꯏꯜꯂꯣ, ꯑꯩ ꯀꯩꯁꯨ ꯇꯧꯗ꯭ꯔꯤꯁꯤꯗꯤ꯫" "ꯇꯜꯂꯦ꯫" "ꯆꯅꯨꯅ ꯂꯥꯛꯑꯣ ꯍꯥꯏꯌꯦ, ꯃꯥꯁꯨ ꯐꯝꯃꯤ ꯍꯥꯏꯌꯦ꯫" ꯄꯥꯔꯤ ꯑꯀꯤꯕꯗꯣ ꯍꯟꯗꯣꯛꯇꯨꯅ, "ꯍꯥ, ꯑꯁꯦꯡꯕ?" ꯍꯔꯥꯎꯅ ꯆꯪꯁꯤꯜꯂꯤ, ꯑꯗꯨꯕꯨ ꯃꯥꯅ ꯆꯪꯁꯤꯜꯂꯛꯄꯗ ꯂꯤꯁꯥ ꯃꯁꯥꯗꯣ ꯍꯩꯅꯗꯕ ꯄꯣꯛꯆꯔꯒ ꯇꯞꯅ ꯄꯥꯔꯤꯕꯨ ꯏꯟꯈꯠꯂꯛꯏ꯫ "ꯑꯗꯨꯝ ꯁꯤꯗ ꯐꯝꯃꯣ, ꯆꯅꯨꯁꯨ ꯐꯝꯂꯤꯌꯦ꯫" ꯆꯅꯨ ꯍꯔꯥꯎꯅ, "Thank you, Lisa." ꯂꯤꯁꯥꯗꯤ ꯁꯥꯎꯅꯤꯡꯅ ꯃꯃꯤꯠ ꯄꯩꯅ ꯌꯦꯡꯂꯛꯏ꯫ ꯖꯣꯏꯅ, "ꯑꯗꯨꯗꯤ ꯑꯩꯈꯣꯏ ꯑꯃꯨꯛ ꯌꯧꯔꯨꯈꯤꯒꯦ꯫ ꯄꯥꯔꯤꯕꯨ ꯎꯅꯅꯤꯡꯕ ꯃꯇꯝꯗ ꯑꯗꯨꯝ ꯂꯥꯛꯄꯤꯌꯨ꯫ ꯑꯗꯨꯒ ꯌꯨꯝꯗ ꯂꯩꯅꯤꯡꯂꯕꯁꯨ ꯀꯩꯁꯨ ꯀꯣꯏꯗ ꯑꯗꯨꯃꯛ ꯂꯥꯛꯄꯤꯌꯨ꯫" ꯖꯣꯏꯅ ꯂꯩꯁꯥꯗ ꯌꯦꯡꯗꯨꯅ ꯅꯤꯡꯉꯝꯗꯅ, "ꯏꯆꯥꯗꯒꯤ ꯂꯥꯞꯅ ꯂꯩꯕꯒꯤ ꯑꯋꯥꯕ ꯑꯩꯈꯣꯏꯁꯨ ꯃꯁꯛ ꯈꯪꯏ꯫" ꯃꯦꯝꯊꯣꯏꯅ, "ꯄꯨꯝꯅꯃꯛꯀꯤꯗꯃꯛ ꯊꯥꯒꯠꯆꯔꯤ꯫" "ꯁꯤꯒꯤꯗꯃꯛꯇꯕꯨ ꯌꯥꯔꯦ, ꯌꯥꯔꯦ, ꯑꯩꯈꯣꯏ ꯑꯃꯨꯛ ꯆꯠꯂꯨꯈꯤꯒꯦ꯫" ꯒꯥꯔꯤꯗꯨ ꯊꯧꯈ꯭ꯔꯕꯗ ꯃꯦꯝꯊꯣꯏ ꯒꯥꯔꯤꯗꯨꯒꯤ ꯃꯥꯏꯀꯩ ꯌꯦꯡꯖꯍꯧꯏ꯫ "ꯑꯩꯅ ꯇꯧꯔꯤꯕꯁꯤꯕꯨ ꯆꯨꯝꯂꯤꯕ꯭ꯔꯥ? ꯑꯃꯔꯣꯝꯗ ꯑꯀꯥꯏꯕ ꯂꯩꯇꯦꯅ꯫ ꯏꯆꯥꯗꯨꯅ ꯅꯦ ꯇꯥꯅ ꯋꯥꯈꯜ ꯇꯥꯔꯛꯄꯁꯤꯅꯤ ꯑꯩꯅ ꯉꯥꯏꯖꯕ꯫ ꯆꯅꯨꯒꯤ ꯁꯦꯡꯂꯕ ꯊꯃꯣꯏꯁꯦ ꯑꯩꯅ ꯂꯥꯟꯅ ꯎꯔꯨꯔꯤꯕꯅꯤꯅꯦ꯫ ꯀꯅꯥꯅ ꯍꯥꯏꯔꯤꯕꯅꯣ ꯃꯇꯝꯁꯤꯗ ꯑꯁꯦꯡꯕ ꯅꯨꯡꯁꯤꯕꯒꯤ ꯃꯒꯨꯟ ꯎꯗ꯭ꯔꯦ, ꯂꯩꯇ꯭ꯔꯦ ꯍꯥꯏꯗꯅ? ꯎꯔꯤ꯫ ꯑꯩꯒꯤ ꯏꯆꯥ ꯄꯥꯔꯤ ꯑꯃꯗꯤ ꯆꯅꯨꯒꯤ ꯅꯨꯡꯁꯤ ꯋꯥꯔꯤ ꯏꯃꯤꯠꯁꯤꯅ ꯎꯔꯤ꯫" ꯃꯈꯨꯠ ꯑꯅꯤ ꯂꯣꯟꯅꯖꯗꯨꯅ, "ꯌꯥꯔꯦ, ꯃꯈꯣꯏꯕꯨ ꯑꯃꯅ ꯑꯃꯗꯒꯤ ꯂꯥꯞꯅꯍꯟꯕꯤꯔꯅꯨ꯫ ꯄꯥꯔꯤꯕꯨ ꯃꯤꯔꯣꯜ ꯑꯃꯨꯛꯇ ꯇꯥꯍꯟꯕꯤꯌꯨ꯫ ꯄꯥꯔꯤꯅ ꯃꯤꯔꯣꯜ ꯍꯦꯛ ꯇꯥꯕꯒ ꯆꯅꯨꯕꯨ ꯏꯃꯧ ꯑꯣꯏꯅ ꯂꯧꯁꯤꯟꯖꯒꯦ꯫ ꯄꯥꯔꯤꯕꯨ ꯃꯤꯔꯣꯜ ꯑꯃꯨꯛꯇ ꯇꯥꯍꯟꯕꯤꯌꯨ꯫" ꯃꯈꯨꯠꯇꯨ ꯍꯦꯛ ꯊꯥꯡꯗꯕꯒ ꯊꯣꯡꯒꯥꯜꯗ ꯈꯥꯕ ꯆꯪꯂꯤ꯫ ꯃꯗꯨ ꯃꯨꯟꯅ ꯌꯦꯡꯗꯨꯅ, "ꯈꯥꯕ ꯅꯠꯇ꯭ꯔꯅꯦ?" "ꯃꯥꯅꯤꯅꯦ꯫ ꯀꯩꯅꯣ ꯀꯨꯏꯔꯕꯒꯤ ꯇꯨꯡꯁꯤꯗ?" ꯈꯥꯕ ꯆꯪꯂꯛꯇꯨꯅ, "ꯏꯃꯥ, ꯀꯝꯗꯧꯔꯤꯒꯦ? ꯅꯨꯡꯉꯥꯏꯔꯤꯗꯅ?" "ꯏꯃꯥꯗꯤ ꯅꯨꯡꯉꯥꯏꯕ ꯍꯥꯏꯕꯗꯣ ꯀꯥꯎꯈ꯭ꯔꯦ꯫ ꯈꯥꯕ, ꯀꯨꯏꯔꯦꯗ ꯏꯆꯥꯗꯤ ꯎꯗꯕ꯫ ꯅꯄꯥꯎꯒ ꯑꯝꯇ ꯇꯥꯈꯤꯗ꯭ꯔꯦ꯫" "ꯏꯃꯥ, ꯑꯩ ꯑꯪꯀꯜ ꯃꯅꯥꯛꯇ ꯂꯩ꯫ ꯁꯨꯇꯤ ꯊꯣꯛꯂꯛꯄꯅꯤ꯫" "ꯐꯩ ꯐꯩ, ꯀꯟꯅ ꯍꯣꯠꯅꯧ꯫ ꯄꯥꯔꯤꯗꯤ ꯕꯦꯡꯀꯤ ꯈꯜꯂꯦ ꯍꯥꯏꯅ ꯇꯥꯈꯤ꯫ ꯀꯥꯏ ꯂꯩꯒꯦ ꯃꯥꯕꯣ? ꯍꯜꯂꯛꯇ꯭ꯔꯤꯕꯣ ꯊꯕꯛꯇꯒꯤ? ꯀꯩ ꯕꯦꯡꯇꯅꯣ?" "ꯅꯪꯕꯨ ꯄꯥꯎ ꯏ ꯑꯃꯠꯇ ꯇꯥꯗ꯭ꯔꯤꯕꯣ?" "ꯀꯔꯤ ꯄꯥꯎꯅꯣ ꯏꯃꯥ?" "ꯄꯥꯔꯤꯗꯤ ꯋꯥꯈꯜ ꯑꯃꯗ ꯂꯩꯈ꯭ꯔꯦ꯫" "ꯍꯥꯏꯁꯤꯕꯨ ꯏꯃꯥ, ꯑꯩ ꯒ꯭ꯌꯥꯟ ꯇꯥꯕ ꯉꯝꯗ꯭ꯔꯦ꯫" "ꯑꯦꯛꯁꯤꯗꯦꯟ ꯑꯃꯗ ꯋꯥꯈꯜ ꯆꯣꯏꯔꯕ ꯍꯥꯏꯕꯗꯣ ꯑꯣꯏꯔꯦ꯫ ꯑꯩꯒꯤ ꯏꯆꯥꯒꯤ ꯃꯇꯧꯁꯦ ꯌꯦꯡꯕ ꯉꯝꯗ꯭ꯔꯦ꯫ ꯄꯥꯔꯤꯒꯤ ꯋꯥꯈꯜꯗ ꯃꯃꯥ ꯑꯩꯐꯥꯎ ꯅꯤꯡꯁꯤꯡꯈꯤꯗ꯭ꯔꯦ꯫ ꯃꯥꯅ ꯅꯤꯡꯁꯤꯡꯂꯤꯕ ꯍꯥꯏꯕꯕꯨ ꯆꯅꯨꯒꯤ ꯃꯃꯤꯡꯇꯅꯤ꯫" ꯈꯥꯕ ꯃꯁꯥꯗꯣ ꯁꯥꯎꯅꯤꯡꯕ ꯄꯣꯛꯏ꯫ "ꯑꯣ, ꯑꯗꯨꯅꯅꯤꯗꯅ ꯆꯅꯨꯅ ꯅꯨꯄꯥ ꯑꯇꯣꯞꯄꯒ ꯆꯠꯃꯤꯟꯅꯈꯤꯕ, ꯑꯗꯨꯒ ꯄꯥꯔꯤꯅ ꯃꯥꯒꯤ ꯃꯃꯤꯡ ꯁꯣꯟꯗꯨꯅ ꯂꯩꯍꯧꯔꯤꯕ꯫" ꯃꯆꯤꯟꯗ ꯁꯣꯟꯖꯗꯨꯅ, "ꯑꯣ, ꯑꯗꯨꯒ ꯆꯅꯨꯅ ꯃꯤꯔꯥꯏ ꯅꯠꯇ꯭ꯔꯥ?" ꯃꯦꯝꯊꯣꯏ ꯃꯈꯨꯠ ꯍꯥꯏꯗꯨꯅ, "ꯅꯠꯇꯦ, ꯅꯠꯇꯦ, ꯍꯧꯖꯤꯛ ꯒꯥꯔꯤ ꯊꯧꯗꯣꯛꯈꯤꯕꯗꯣ ꯑꯇꯩ ꯀꯅꯥꯝ ꯅꯠꯇꯦ, ꯆꯅꯨꯅꯤ꯫ ꯄꯥꯔꯤꯕꯨ ꯂꯧꯕ ꯂꯥꯛꯏꯕꯅꯤ꯫" "ꯀꯩꯅꯣ ꯍꯥꯏꯗꯨꯕꯨ ꯏꯃꯥ? ꯑꯩꯅꯗꯤ ꯆꯅꯨꯗꯣ ꯑꯇꯣꯞꯄ꯫" "ꯑꯩꯁꯨꯅꯦ, ꯆꯅꯨꯕꯨ ꯂꯥꯟꯅ ꯂꯧꯔꯦ꯫ ꯑꯗꯨꯕꯨ ꯉꯁꯤꯗꯤ ꯈꯪꯂꯦ, ꯆꯅꯨꯅ ꯄꯥꯔꯤꯕꯨ ꯀꯌꯥꯃꯨꯛ ꯌꯥꯝꯅ ꯅꯨꯡꯁꯤꯖꯕ꯫ ꯃꯥꯒꯤ ꯋꯥꯍꯩ ꯈꯨꯗꯤꯡꯃꯛ ꯃꯒꯨꯟ ꯂꯩ꯫ ꯈꯪꯉꯤ ꯄꯨꯝꯅꯃꯛꯇꯣ꯫ ꯏꯆꯥꯗꯣ ꯃꯥꯅ ꯑꯃꯨꯛꯇꯪ ꯒ꯭ꯌꯥꯟ ꯇꯥꯅꯕ ꯍꯣꯠꯅꯖꯒꯦ ꯍꯥꯏꯗꯅ ꯄꯨꯈꯤꯕꯅꯤ꯫" ꯈꯥꯕ ꯋꯥ ꯃꯈꯥ ꯇꯥꯗꯦ, ꯇꯨꯃꯤꯟ ꯂꯩ꯫ "ꯏꯁꯣꯔꯅ ꯃꯈꯣꯏ ꯑꯅꯤꯕꯨ ꯆꯥꯟꯕ ꯑꯣꯏꯔꯁꯅꯨ꯫" ꯋꯥꯍꯩꯗꯨꯗ ꯅꯨꯡꯉꯥꯏꯇꯕ ꯄꯣꯛꯆꯩ꯫ "ꯏꯃꯥ, ꯑꯗꯨꯗꯤ ꯑꯩ ꯑꯃꯨꯛ ꯆꯠꯂꯨꯈꯤꯒꯦ, ꯑꯥꯗ ꯑꯣꯏꯅ ꯊꯦꯡꯅꯔꯒꯦ꯫" "ꯍꯣꯏ, ꯍꯣꯏ꯫" ꯈꯥꯕ ꯃꯃꯥꯏꯗ ꯂꯩꯗꯨꯅ ꯃꯈꯣꯡ ꯊꯥꯡꯕ ꯍꯧꯏ꯫ "ꯑꯩꯒꯤ ꯃꯤꯠꯅ ꯎꯈꯤꯕꯗꯨꯕꯨ꯫" ꯊꯧꯕꯒ ꯂꯩꯁꯥꯒ ꯆꯥꯃꯤꯟꯅꯈꯤꯕꯗꯣ ꯅꯤꯡꯁꯤꯡꯗꯨꯅ, "ꯃꯈꯣꯏ ꯑꯅꯤꯒꯤ ꯃꯇꯧ ꯃꯑꯣꯡꯗꯨꯗꯤ ꯏꯆꯝ ꯆꯝꯕ ꯅꯠꯇꯦ꯫ ꯑꯩꯕꯨ ꯆꯅꯨ ꯍꯣꯏꯗ ꯆꯠꯁꯤꯔꯥ?" ꯃꯊꯟꯇ ꯑꯉꯛꯄꯅ ꯃꯊꯪ ꯃꯊꯪ ꯄꯣꯛꯆꯔꯛꯇꯨꯅ ꯖꯀꯨꯕꯨ ꯅꯤꯡꯁꯤꯡꯂꯛꯏ꯫ ꯑꯗꯨꯒ ꯖꯀꯨꯅ ꯄꯥꯎ ꯏꯁꯨ ꯑꯃꯠꯇ ꯍꯥꯏꯔꯛꯇ꯭ꯔꯤꯕꯅ ꯀꯔꯤꯒꯤ? ꯑꯩ ꯖꯀꯨꯒ ꯑꯃꯨꯛꯇ ꯎꯅꯔꯨꯒꯦ꯫ ꯊꯣꯡꯒꯥꯜ ꯊꯣꯛꯂꯛꯇꯨꯅ ꯒꯥꯔꯤꯗꯨ ꯖꯀꯨ ꯍꯣꯏ ꯇꯝꯅ ꯊꯧꯗꯨꯅ ꯂꯥꯛꯏ꯫ "ꯖꯀꯨ! ꯖꯀꯨ!" ꯖꯀꯨꯒꯤ ꯃꯆꯤꯟ ꯊꯣꯛꯂꯛꯇꯨꯅ, "ꯑꯦ, ꯗꯥ ꯈꯥꯕ, ꯀꯔꯝ ꯀꯥꯟ ꯊꯣꯛꯂꯛꯀꯦ?" "ꯍꯞꯇꯥ ꯑꯃ ꯐꯥꯔꯦ꯫ ꯅꯣꯏ ꯗꯥꯗꯤ?" "ꯑꯩꯈꯣꯏ ꯗꯥꯗꯤ ꯌꯨꯝꯗ ꯂꯩꯇꯦ꯫" "ꯀꯥꯏ ꯆꯠꯈ꯭ꯔꯤꯕ?" ꯕꯦꯡꯒ꯭ꯂꯣꯔꯗ ꯗꯥ ꯖꯤꯞꯁꯀꯤ ꯃꯅꯥꯛꯇ ꯆꯪꯈ꯭ꯔꯦ꯫" "ꯀꯩꯅꯣ, ꯀꯔꯝ ꯀꯥꯟ ꯆꯠꯂꯤꯕ? ꯄꯥꯎ ꯏꯁꯨ ꯀꯩꯝ ꯍꯥꯏꯔꯛꯇꯦꯅ ꯃꯥꯗꯤ?" "ꯊꯥ 2 ꯐꯥꯖꯤꯜꯂꯦ ꯗꯥ ꯈꯥꯕ꯫" "ꯑꯣ, ꯅꯝꯕꯔꯗꯤ ꯍꯥꯟꯅꯒꯤꯗꯣ ꯄꯥꯏꯔꯤꯕꯣ?" "ꯄꯥꯏꯗ꯭ꯔꯦ, ꯑꯅꯧꯕ ꯄꯥꯏꯔꯕꯅꯤ꯫" "ꯑꯣ, ꯑꯝꯇ ꯍꯥꯏꯔꯛꯀꯦꯔꯥ?" "ꯎꯝ꯫" ꯑꯁꯨꯝ ꯇꯧꯅ ꯅꯝꯕꯔꯗꯣ ꯂꯧꯅꯗꯨꯅ ꯍꯥꯏꯗꯣꯛꯈꯤ꯫ ꯂꯩꯁꯥꯍꯣꯏꯁꯨ ꯃꯌꯨꯝ ꯌꯧꯔꯗꯨꯅ ꯒꯥꯔꯤꯒꯤ ꯊꯣꯡꯗꯣ ꯍꯥꯡꯗꯣꯔꯛꯏ꯫ "ꯌꯥꯏ, ꯆꯪꯉꯁꯤ ꯂꯥꯛꯑꯣ꯫" "ꯀꯥꯏꯗꯅꯣ ꯁꯤꯗꯤ? ꯑꯩ ꯇꯜꯂꯦ꯫ ꯑꯩ ꯅꯣꯏ ꯂꯣꯏ ꯀꯤ꯫ ꯆꯅꯨ ꯀꯥꯏꯅꯣ? ꯆꯅꯨ ꯃꯅꯥꯛꯇ ꯆꯠꯀꯦ꯫" ꯃꯃꯥꯏꯗꯣ ꯀꯣꯏꯂꯩ ꯂꯩꯗꯨꯅ ꯂꯥꯎꯔꯛꯏ꯫ "ꯆꯅꯨ! ꯆꯅꯨ! ꯆꯅꯨ!" ꯆꯅꯨꯗꯣ ꯃꯅꯨꯡꯗ ꯂꯩ꯫ "ꯀꯥꯏꯅꯣ? ꯃꯅꯨꯡ ꯍꯥꯏꯗꯤ ꯀꯥꯏꯅꯣ?" "ꯂꯥꯎ, ꯆꯪꯁꯤ ꯂꯥꯎ, ꯆꯅꯨ ꯃꯅꯥꯛꯇ꯫" ꯄꯥꯔꯤꯗꯣ ꯍꯔꯥꯎꯅ ꯆꯪꯖꯈꯤ꯫ ꯖꯣꯏꯗꯣ ꯁꯣꯔ ꯑꯃ ꯁꯥꯡꯅ ꯍꯣꯟꯊꯩ꯫ "ꯀꯔꯤ ꯃꯇꯧꯅꯣ ꯇꯧꯒꯗꯧꯔꯤꯕꯁꯤꯕꯣ?" ꯄꯥꯔꯤꯅ ꯃꯅꯨꯡ ꯆꯪꯂꯛꯄꯒ ꯃꯥꯡꯂꯩꯒ ꯑꯃꯨꯛ ꯁꯨꯒꯥꯏꯅꯩ꯫ "ꯑꯌꯣ ꯃꯥ! ꯃꯃꯥ, ꯁꯣꯛꯄ꯭ꯔꯥ?" "ꯍꯥ? ꯁꯣꯛꯇꯦꯗ꯫" ꯄꯥꯔꯤꯗꯨ ꯀꯤꯅ ꯂꯩꯁꯥꯒꯤ ꯃꯇꯨꯡꯗ ꯍꯟꯖꯤꯟꯈꯤ꯫ ꯂꯩꯁꯥꯅ, "ꯂꯥꯛꯑꯣ, ꯆꯪꯉꯁꯤ꯫" ꯆꯅꯨ ꯃꯕꯥꯅꯤꯅ ꯂꯩꯕ ꯀꯥꯗꯨꯗ ꯄꯨꯁꯤꯟꯈꯤ꯫ ꯖꯣꯏ ꯆꯪꯂꯛꯄꯒ ꯃꯥꯡꯂꯦ ꯄꯥꯈꯠꯅ, "ꯃꯣꯏ ꯕꯥ, ꯀꯩꯅꯣ? ꯃꯣꯏ ꯀꯥꯗ ꯄꯨꯁꯤꯟꯈ꯭ꯔꯤꯁꯤꯕꯣ? ꯑꯇꯣꯞꯄ ꯀꯥ ꯂꯩꯇꯕꯁꯨ ꯅꯠꯇꯦ꯫" "ꯍꯩ, ꯃꯃꯥ, ꯀꯨꯝꯍꯩ ꯌꯦꯡꯕ ꯇꯥꯕꯅꯤꯅꯦ꯫" "ꯑꯩꯗꯤ ꯄꯥꯔꯤꯁꯦ ꯒ꯭ꯌꯥꯟ ꯂꯥꯛꯇꯕ ꯍꯥꯏꯗꯅ ꯂꯥꯏ ꯈꯨꯔꯨꯝꯃꯤ꯫" "ꯑꯦ, ꯀꯔꯤꯒꯤ?" "ꯃꯥꯅ ꯒ꯭ꯌꯥꯟ ꯂꯥꯛꯑꯕꯗꯤ ꯂꯩꯁꯥ ꯑꯩꯈꯣꯏꯕꯨ ꯊꯥꯗꯣꯛꯇꯨꯅ ꯆꯠꯀꯦ ꯍꯥꯏꯔꯅꯤ꯫ ꯑꯗꯨꯅ ꯄꯥꯔꯤꯅ ꯒ꯭ꯌꯥꯟ ꯇꯥꯗ꯭ꯔꯗꯤ ꯃꯥ ꯁꯨꯝ ꯂꯩꯔꯦꯗꯅ꯫ ꯑꯩ ꯄꯥꯔꯤꯅ ꯉꯥꯎꯔꯁꯨ ꯄꯨꯟꯁꯤ ꯆꯨꯞꯄ ꯂꯩꯃꯤꯟꯅꯧ ꯍꯥꯏꯁꯨ ꯂꯩꯃꯤꯟꯅꯖꯔꯒꯦ꯫" "ꯍꯩ, ꯃꯃꯥ, ꯑꯗꯨ ꯌꯥꯕ ꯅꯠꯇꯦꯅꯦ꯫ ꯄꯥꯔꯤꯅ ꯒ꯭ꯌꯥꯟ ꯇꯥꯔꯛꯄꯗꯨꯅꯤ ꯄꯨꯝꯅꯃꯛꯀꯤ ꯄꯨꯟꯁꯤ ꯁꯦꯝꯒꯗꯕ꯫" "ꯑꯗꯨꯗꯤ ꯂꯩꯁꯥꯁꯨ ꯆꯠꯈ꯭ꯔꯅꯤ꯫" "ꯑꯩꯈꯣꯏꯅ ꯃꯥꯕꯨ ꯐꯥꯕ ꯉꯝꯕ ꯅꯠꯇꯦꯅꯦ꯫" "ꯐꯔꯦ, ꯐꯔꯦ, ꯀꯔꯤ ꯀꯔꯤꯅꯣ ꯅꯪꯅ ꯑꯉꯥꯡꯁꯤꯡꯒꯤ ꯑꯋꯥꯠ ꯑꯄꯥ ꯈꯔ ꯌꯦꯡꯕꯤꯌꯨ꯫" ꯄꯥꯔꯤ ꯀꯥꯗ ꯆꯪꯗꯨꯅ, "ꯀꯥꯏꯅꯣ ꯆꯅꯨꯗꯤ? ꯆꯅꯨ, ꯀꯥꯏꯅꯣ?" ꯆꯅꯨꯅ, "ꯂꯩꯁꯥ, ꯏꯌꯥꯏꯗꯣ ꯏꯔꯨꯖꯕꯤꯌꯣ꯫" "ꯅꯪ ꯅꯋꯥꯁꯤꯒꯤ ꯏꯔꯨꯖꯕꯤꯅꯕ ꯃꯤꯅꯥꯏ ꯑꯣꯏꯅ ꯎꯔꯕꯣ ꯑꯩꯁꯦ? ꯑꯩꯅ ꯉꯝꯂꯗꯤ ꯑꯩꯅ ꯂꯨꯅꯤ꯫ ꯑꯗꯨꯃꯥꯏꯅ ꯀꯃꯥꯏꯅ ꯊꯝꯗꯣꯏꯅꯣ? ꯅꯪꯇꯅꯤ ꯃꯅꯝ ꯅꯝꯊꯤꯖꯒꯗꯕ, ꯑꯩꯗꯤ ꯅꯠꯇꯦ꯫" ꯂꯩꯁꯥ ꯃꯅꯥꯇꯣꯟꯗꯨ ꯁꯨꯒꯠꯇꯨꯅ, "ꯍꯥꯏꯒꯨꯝꯗꯅ ꯉꯁꯥꯏ, ꯍꯣꯏ, ꯑꯩꯗꯤ ꯅꯪꯒꯤ ꯃꯅꯝꯂꯕꯨ ꯐꯖꯅ ꯅꯝꯃꯦ ꯁꯤꯗꯤ, ꯄꯨꯝꯗꯣꯔꯦ꯫" ꯑꯗꯨꯅꯕꯨ ꯍꯥꯏꯔꯤꯅꯦ ꯑꯩꯁꯨ꯫ ꯅꯪ ꯅꯨꯡꯉꯥꯏꯅꯤ ꯍꯥꯏꯁꯤꯅꯤ꯫ ꯑꯩꯒ ꯂꯦꯃꯟ ꯁꯤꯡꯗꯨꯕꯨꯛꯅꯦ, ꯅꯪ ꯑꯟꯃꯥꯒ ꯑꯝꯇ ꯃꯥꯡꯕ ꯌꯥꯔꯣꯏ ꯍꯥꯏꯁꯤꯅꯤ꯫" ꯆꯅꯨꯗꯨ ꯇꯨꯃꯤꯟ ꯅꯣꯛꯏ꯫ ꯂꯤꯁꯥ ꯃꯅꯥꯇꯣꯟꯗꯨ ꯁꯨꯒꯠꯆꯗꯨꯅ, "ꯏꯋꯥ ꯑꯣꯏꯗꯤ ꯅꯝꯊꯤꯔꯣꯏꯗꯕ, ꯃꯤꯋꯥꯅꯤꯅ ꯅꯝꯊꯤꯔꯤꯁꯦ꯫ ꯀꯩ ꯁꯥꯔꯒꯦ?" ꯆꯅꯨꯗꯣ ꯈꯥꯡꯕ ꯉꯝꯗ ꯅꯣꯛꯊꯣꯔꯛꯏ꯫ ꯂꯤꯁꯥ ꯃꯃꯤꯠꯇꯣ ꯄꯩꯅ ꯌꯦꯡꯂꯒ, "ꯅꯣꯛꯎ ꯅꯣꯛꯎ, ꯋꯥꯟ ꯗꯦ ꯑꯩꯒꯤꯁꯨ ꯃꯇꯝ ꯂꯥꯛꯈꯤꯅꯤꯗꯅ꯫ ꯇꯧ ꯇꯧ ꯅꯪ꯫" ꯄꯥꯔꯤ ꯃꯅꯥꯛ ꯆꯪꯁꯤꯜꯂꯛꯇꯨꯅ, "ꯌꯥꯏ, ꯂꯥꯎ, ꯏꯔꯨꯖꯔꯨꯁꯤ꯫" "ꯀꯩꯅꯣ, ꯏꯔꯨꯖꯔꯨꯁꯤ ꯍꯥꯏꯗꯤ? ꯑꯩꯒꯤ ꯆꯅꯨ ꯀꯥꯏꯅꯣ?" "ꯆꯅꯨꯅꯅꯦ, ꯏꯔꯨꯖꯔꯣ ꯍꯥꯏꯔꯛꯏꯕ꯫" ꯄꯥꯔꯤꯗꯤ ꯒ꯭ꯌꯥꯟ ꯇꯥꯗ ꯃꯀꯣꯛꯇꯣ ꯈꯣꯠꯇꯨꯅ, "ꯀꯩꯅꯣ, ꯏꯔꯨꯖꯕ?" "ꯂꯥꯛꯑꯣ꯫" ꯕꯥꯠꯔꯨꯝꯗ ꯄꯨꯁꯤꯜꯂꯛꯏ, ꯑꯗꯨꯕꯨ ꯂꯩꯁꯥ ꯃꯁꯥꯗꯣ ꯍꯩꯅꯗꯅ, "ꯑꯁ, ꯀꯃꯥꯏꯅꯅꯣ ꯑꯩꯅ ꯇꯧꯗꯣꯏꯁꯤꯕꯣ?" "ꯅꯃꯤꯠꯇꯨꯗ ꯅꯣꯏ ꯗꯥ ꯊꯧꯗꯣ ꯑꯣꯏꯅ ꯉꯥꯛꯇꯪ ꯎꯔꯣ꯫" "ꯅꯪꯀꯣ ꯅꯪ, ꯏ ꯀꯥꯔꯛꯀꯅꯤꯍꯦ꯫ ꯅꯪꯅꯦ ꯑꯁꯨꯝ ꯑꯁꯨꯝ ꯑꯩꯕꯨꯅꯦ ꯑꯔꯩꯕ ꯅꯥꯎꯀꯔꯁꯤ ꯃꯉꯥꯏ꯫" ꯁꯣꯔ ꯑꯃ ꯍꯣꯟꯗꯣꯛꯆꯔꯒ ꯇꯥꯋꯦꯜꯗꯣ ꯃꯃꯤꯠ ꯈꯨꯝꯖꯤꯟꯗꯨꯅ ꯍꯣꯡꯉꯤ꯫ ꯄꯥꯔꯤꯗꯤ ꯀꯩꯁꯨ ꯈꯪꯖꯗꯦ꯫ "ꯆꯅꯨ, ꯆꯅꯨ, ꯆꯅꯨꯗꯤ?" "ꯆꯅꯨ ꯅꯅꯥꯛꯇ ꯂꯩꯁꯤꯗꯤ, ꯇꯨ, ꯃꯥꯅꯅꯦ ꯇꯧ ꯍꯥꯏꯁꯦ꯫" "ꯑꯣ꯫" ꯂꯩꯁꯥꯅ ꯏꯁꯤꯡ ꯈꯤꯛꯆꯜꯂꯛꯄꯗ ꯈꯪꯅ, "ꯏꯃꯥ!" ꯖꯣꯏꯗ ꯄꯥꯈꯠꯅ ꯆꯦꯟꯁꯤꯜꯂꯛꯏ꯫ "ꯍꯩ, ꯂꯩꯁꯥ, ꯀꯩꯗꯧꯔꯦ?" "ꯄꯄꯥ, ꯄꯥꯔꯤ ꯏꯔꯨꯖꯔꯤꯌꯦ꯫" "ꯍꯥ?" ꯃꯥꯡꯂꯦꯟ ꯉꯛꯅ ꯃꯌꯥ ꯀꯥꯔꯛꯏ꯫ "ꯃꯃꯥ, ꯀꯩꯅꯣꯅꯦ, ꯃꯅꯝ ꯅꯝꯊꯤꯅ ꯏꯔꯨꯕꯅꯦ꯫" ꯖꯣꯏꯗꯣ ꯅꯣꯛꯐꯦꯠ ꯇꯧꯔꯝꯗꯨꯅ, "ꯑꯣ, ꯂꯨꯔꯣ, ꯂꯨꯔꯣ꯫" ꯃꯥꯡꯂꯦꯗ ꯑꯃꯨꯛ ꯑꯣꯟꯁꯤꯜꯂꯛꯏ꯫ "ꯃꯥꯡꯂꯦ, ꯑꯩ, ꯂꯥꯎ, ꯆꯠꯁꯤ꯫" ꯄꯥꯔꯤ ꯀꯤꯅ ꯃꯁꯥꯗꯣ ꯅꯤꯛꯇꯨꯅ ꯂꯩ꯫ "ꯑꯩꯕꯨ ꯍꯥꯠꯂꯦ, ꯑꯩꯕꯨ ꯍꯥꯠꯂꯦ꯫" "ꯀꯔꯤꯅꯣ ꯍꯥꯠꯄ ꯍꯥꯏꯕꯣ? ꯁꯤꯗꯤ ꯇꯨ, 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 ꯅꯁꯥꯒꯗꯣ ꯁꯤꯠ ꯅꯥꯟꯅꯕꯅꯤ꯫ ꯃꯣꯠꯂꯗꯤꯅꯦ, ꯆꯅꯨꯗꯣ ꯅꯅꯥꯛꯇ ꯂꯥꯛꯑꯔꯣꯏꯌꯦ꯫ ꯌꯦꯡꯉꯨ ꯇꯨ꯫" "ꯃꯣꯠꯄ? ꯑꯩꯕꯨ ꯃꯣꯠꯄ? ꯅꯠꯇꯦ, ꯅꯪꯅꯤ꯫" "ꯆꯅꯨꯗꯣ ꯀꯞꯄꯦ ꯇꯨ, ꯅꯅꯥꯛꯇ ꯏꯔꯨꯗꯦꯅ꯫" "ꯀꯞꯀꯅꯨ, ꯀꯞꯀꯅꯨ꯫ ꯆꯅꯨ, ꯀꯞꯅꯨꯀꯣ꯫ ꯑꯩ ꯂꯨꯒꯦ, ꯑꯩ ꯂꯨꯒꯦꯕ꯫" ꯂꯩꯁꯥꯗꯤ ꯃꯇꯧꯗꯨꯗ ꯅꯨꯡꯁꯤꯅ ꯌꯦꯡꯖꯔꯝꯃꯒ ꯏꯔꯨꯖꯕꯤꯈꯤ꯫ ꯂꯣꯏꯔꯗꯨꯅ ꯃꯁꯝ ꯃꯅꯥ ꯐꯖꯅ ꯍꯥꯠꯄꯤꯗꯨꯅ ꯃꯐꯤ ꯑꯅꯥꯟꯕꯗꯨ ꯁꯦꯠꯄꯤ꯫ ꯀꯨꯏꯅ ꯏꯔꯨꯗ꯭ꯔꯕ ꯄꯥꯔꯤꯒꯤ ꯁꯦꯡꯂꯕ ꯁꯛꯇꯝ ꯎꯖꯕꯗ ꯆꯅꯨ ꯃꯄꯤ ꯇꯥꯖꯩ꯫ "ꯂꯩꯁꯥ, ꯃꯗꯨꯅꯤ ꯑꯩꯒꯤ ꯏꯌꯥꯏꯒꯤ ꯁꯦꯡꯂꯕ ꯁꯛꯇꯝ꯫ Thank you, thank you ꯍꯥꯏꯕꯒꯤ ꯂꯣꯏꯕ ꯅꯥꯏꯔꯣꯏ꯫ Thank you, ꯂꯩꯁꯥ꯫" "ꯍꯥꯏꯐꯦꯠꯇꯤ ꯐꯖꯕꯖꯥꯠꯅꯤ ꯅꯣꯏ ꯏꯌꯥꯏꯁꯦ꯫ ꯑꯦ, ꯅꯪ ꯅꯨꯄꯥ ꯂꯩ ꯂꯩꯅ ꯃꯤꯔꯦꯝ ꯀꯥꯔꯟ ꯆꯠꯂꯛꯀꯅꯨꯀꯣ꯫ ꯏꯁ, ꯐꯅ ꯐꯖꯔꯁꯨꯅꯦ, ꯑꯩ ꯃꯤꯠꯇꯗꯤ ꯈꯣꯏꯗꯥ ꯊꯧꯕꯃꯨꯛ ꯐꯖꯕ ꯂꯩꯇꯦ꯫" ꯄꯥꯔꯤ ꯃꯤꯡꯁꯦꯜꯗ ꯌꯦꯡꯗꯨꯅ, "ꯀꯅꯥꯅꯣ ꯃꯥꯗꯤ?" "ꯆꯅꯨꯒꯤ ꯊꯋꯥꯏꯅꯦ꯫" "ꯍꯥ? ꯆꯅꯨ ꯀꯥꯏ? ꯆꯅꯨꯗꯤ ꯀꯥꯏꯅꯣ? ꯑꯩꯒꯤ ꯆꯅꯨꯗꯤ?" ꯂꯩꯁꯥ ꯅꯣꯛꯐꯦꯠ ꯄꯥꯔꯤꯒꯤ ꯃꯈꯨꯠꯇꯨ ꯃꯊꯕꯥꯛꯇꯨꯗ ꯊꯝꯖꯤꯜꯂꯤ꯫ "ꯅꯪꯒꯤ ꯆꯅꯨꯗꯤ ꯃꯇꯝ ꯈꯨꯗꯤꯡꯃꯛꯇ ꯅꯪꯒꯤ ꯊꯃꯣꯏꯁꯤꯗ ꯂꯩꯒꯅꯤ꯫ ꯆꯅꯨꯕꯨ ꯎꯅꯤꯡꯕ꯭ꯔꯥ?" "ꯎꯝ, ꯀꯗꯥꯏꯅꯣ?" "ꯅꯪꯅ ꯌꯦꯡꯂꯨꯕ ꯃꯤꯐꯝꯗꯣ ꯅꯃꯥꯡꯗ ꯆꯅꯨ ꯂꯦꯞꯀꯅꯤ꯫ ꯂꯦꯞꯂꯤ, ꯃꯇꯝ ꯈꯨꯗꯤꯡꯃꯛꯇ ꯂꯦꯞꯀꯅꯤ꯫" "ꯍꯥ? ꯑꯩꯒꯤ ꯃꯥꯡꯗ?" "ꯎꯝ, ꯆꯅꯨꯅ ꯅꯪꯕꯨ ꯀꯩꯗꯧꯅꯨꯡꯗ ꯃꯤꯅꯥꯏꯗꯤ ꯅꯪꯒꯤ ꯃꯤꯠꯃꯥꯡꯗ ꯑꯗꯨꯝ ꯂꯩ꯫" "ꯑꯩ ꯎꯗꯤ, ꯑꯩ ꯃꯥ ꯎꯗꯤ꯫" "ꯅꯪꯒꯤ ꯃꯤꯠꯅꯅꯤ ꯃꯥꯡꯗ ꯂꯦꯞꯂꯤ꯫ ꯆꯅꯨꯕꯨ ꯅꯤꯡꯁꯤꯡꯉꯣ, ꯑꯗꯨꯝ ꯂꯦꯞꯄꯛꯀꯅꯤ꯫" ꯄꯥꯔꯤ ꯍꯔꯥꯎꯅ, "ꯆꯅꯨ!" ꯄꯥꯔꯤꯒꯤ ꯃꯥꯡꯗ ꯆꯅꯨꯗꯨ ꯂꯦꯞꯆꯩ꯫ "ꯑꯩ ꯂꯩꯌꯦ ꯏꯌꯥꯏ꯫" ꯀꯔꯤꯁꯨ ꯈꯪꯖꯗꯕ ꯄꯥꯔꯤ ꯆꯅꯨꯅ ꯈꯨꯝꯂꯛꯂꯦ ꯈꯟ ꯍꯔꯥꯎꯖꯩ꯫ "ꯅꯪ ꯅꯍꯥꯟꯈꯩ ꯀꯥꯏꯗ ꯆꯠꯀꯦ? ꯍꯥ? ꯑꯩ ꯀꯌꯥꯝ ꯀꯦ?" ꯆꯅꯨꯕꯨ ꯃꯈꯨꯠꯅ ꯄꯥꯏꯖꯕ ꯁꯥꯏ꯫ "ꯂꯥꯎ, ꯑꯩꯒ ꯋꯥꯔꯤ ꯌꯥꯝ ꯁꯥꯟꯅꯗꯧ ꯂꯩ, ꯂꯥꯎ꯫" ꯃꯐꯝ ꯑꯃꯗ ꯐꯝꯂꯤ꯫ ꯆꯅꯨꯁꯨ ꯄꯥꯔꯤꯒꯤ ꯃꯅꯥꯛꯇ ꯐꯝꯖꯗꯨꯅ ꯄꯥꯔꯤꯅ ꯒ꯭ꯌꯥꯟ ꯇꯥꯗ ꯍꯥꯏꯕ ꯈꯨꯗꯤꯡ ꯃꯥꯁꯨ ꯑꯉꯥꯎꯕꯤ ꯑꯃꯒꯨꯝ ꯈꯨꯝꯂꯤ꯫ ꯃꯇꯧꯗꯨ ꯌꯦꯡꯕ ꯉꯝꯗ ꯂꯩꯁꯥꯗꯤ ꯃꯄꯤ ꯁꯤꯟꯊꯔꯛꯏ꯫ ꯁꯣꯝꯗ ꯈꯥꯕ ꯃꯌꯨꯝ ꯌꯧꯔꯕꯗ ꯀꯥ ꯇꯝꯅ ꯊꯨꯅꯃꯛ ꯆꯦꯟꯁꯤꯜꯂꯛꯇꯨꯅ ꯖꯥꯀꯨꯗ ꯀꯣꯜ ꯇꯧꯔꯤ꯫ ꯑꯍꯥꯟꯕ ꯇꯧꯕꯗꯗꯤ ꯄꯥꯏꯈꯠꯂꯛꯇꯦ꯫ ꯊꯕꯛ ꯆꯤꯜꯂꯤ ꯖꯥꯠꯂꯥ? ꯃꯊꯟꯇ ꯋꯥꯈꯜ ꯂꯩꯇꯥꯕ ꯉꯝꯗꯦ꯫ ꯅꯍꯥꯟ ꯆꯅꯨꯅ ꯆꯠꯈꯤꯕ ꯐꯤꯕꯝꯗꯨꯅꯗꯤ ꯏꯆꯝ ꯆꯝꯕ ꯃꯃꯥꯟꯅꯕ ꯅꯠꯇꯦ꯫ ꯑꯗꯨꯒ ꯃꯥꯒꯤꯅꯤ ꯃꯕꯨꯡꯁꯨ ꯀꯅꯥꯝ ꯂꯩꯇꯦ꯫ ꯅꯠꯇꯦ, ꯅꯠꯇꯦ, ꯅꯨꯄꯥꯗꯣ ꯃꯥꯒꯤ ꯃꯃꯥꯟꯅꯕ ꯈꯛꯇꯤ ꯑꯣꯏꯔꯣꯏ꯫ ꯑꯗꯨꯕꯨ ꯀꯅꯥꯅꯣ ꯅꯨꯄꯥꯗꯨꯕꯣ? ꯃꯈꯨꯠꯇꯨ ꯅꯩꯗꯨꯅ ꯄꯥꯔꯤꯅ ꯀꯔꯝꯅ ꯆꯅꯨꯅ ꯄꯥꯔꯤꯗ ꯅꯝꯊꯥꯛ ꯇꯧꯔꯕ ꯖꯥꯠꯂꯥ? ꯃꯁꯥꯗꯣ ꯇꯧꯐꯝ ꯈꯪꯗꯦ꯫ ꯑꯗꯨꯒ ꯖꯀꯨꯁꯨ ꯄꯥꯎꯁꯦ ꯀꯩꯝꯇ ꯇꯥꯗ꯭ꯔꯤꯕ ꯖꯥꯠꯂꯥ? ꯑꯩꯗ ꯄꯥꯎ ꯏ ꯀꯔꯤꯁꯨ ꯍꯥꯏꯔꯛꯇꯦꯅꯦ꯫ ꯇꯥꯟꯖꯥꯗꯨꯗ ꯖꯀꯨꯒꯤ ꯀꯣꯜ ꯕꯦꯛ ꯂꯥꯛꯏ꯫ ꯊꯨꯅꯃꯛ ꯑꯣꯈꯠꯇꯨꯅ, "ꯍꯜꯂꯣ, ꯚꯥꯏ꯫" "ꯀꯅꯥ?" "ꯑꯩꯅꯦ ꯚꯥꯏ꯫" "ꯑꯦ, ꯈꯥꯕ, ꯑꯩ ꯅꯝꯕꯔꯁꯤꯗꯤ ꯀꯗꯥꯏꯗꯒꯤ?" "ꯅꯣꯏꯗ ꯆꯠꯂꯨꯏꯌꯦ, ꯅꯪꯗꯤ ꯂꯩꯔꯝꯗꯦ꯫ ꯏꯆꯟꯗꯒꯤ ꯂꯧꯔꯛꯄꯅꯦ꯫" "ꯑꯣ, ꯅꯪ ꯌꯨꯝ ꯀꯔꯝ ꯀꯥꯟ ꯊꯣꯛꯂꯛꯏꯅꯣ?" "ꯅꯠꯇꯦ, ꯅꯪꯕꯨ ꯉꯥꯎꯕ꯭ꯔꯣ?" "ꯀꯩꯗꯧꯔꯒꯦ?" "ꯄꯥꯎ ꯏꯒ ꯀꯩꯝ ꯍꯥꯏꯔꯛꯇꯦ꯫ ꯅꯝꯕꯔ ꯁꯤꯜꯂꯦ ꯐꯥꯎ ꯈꯪꯗꯦꯅꯦ꯫" "ꯅꯪꯗꯤ ꯀꯩꯕꯨ ꯍꯥꯏꯔꯛꯀꯦ? ꯑꯗꯨꯗ ꯑꯩꯁꯨ ꯇꯜꯂꯕ꯫ ꯄꯥꯔꯤꯒꯤ ꯄꯥꯎ ꯑꯃ ꯇꯥꯔꯕꯣ?" "ꯄꯥꯔꯤ? ꯀꯩ ꯀꯩ ꯄꯥꯎꯅꯣ?" "ꯄꯥꯔꯤꯗꯣ ꯃꯤꯔꯣꯜ ꯇꯥꯗ ꯁꯪꯁꯥꯔ ꯑꯃꯗ ꯇꯥꯎꯗꯨꯅ ꯂꯩꯔꯝꯃꯦ꯫ ꯃꯍꯥꯛ ꯀꯅꯥꯁꯨ ꯈꯪꯗ꯭ꯔꯤ, ꯃꯃꯥ ꯐꯥꯎ ꯈꯪꯗ꯭ꯔꯤ꯫ ꯃꯍꯥꯛꯅ ꯅꯤꯡꯁꯤꯡꯕ ꯍꯥꯏꯕꯕꯨ ꯆꯅꯨ ꯈꯛꯇꯃꯛ ꯉꯥꯏꯔꯦ꯫" "ꯍꯥ? ꯆꯅꯨ?" "ꯑꯗꯨꯁꯨ ꯃꯃꯤꯡꯇꯅꯤ ꯃꯥꯅ ꯅꯤꯡꯁꯤꯡꯂꯤꯕ, ꯃꯁꯛꯇꯤ ꯀꯥꯎꯈ꯭ꯔꯦ꯫" "ꯅꯪꯗꯤ ꯀꯃꯥꯏꯅ ꯈꯪꯂꯤꯅꯣ? ꯄꯥꯔꯤ ꯃꯅꯥꯛ ꯆꯠꯂꯨꯕ꯭ꯔꯣ?" "ꯆꯠꯂꯨꯏ꯫ ꯄꯥꯔꯤꯗꯤ ꯊꯦꯡꯅꯔꯛꯇ꯭ꯔꯦ꯫ ꯆꯅꯨꯅ ꯃꯣꯏꯗ ꯄꯨꯈꯤ ꯍꯥꯏꯗꯅ ꯂꯩꯔꯝꯗ꯭ꯔꯦ꯫" ꯖꯀꯨ ꯃꯁꯥꯗꯣ ꯁ꯭ꯋꯥꯏ ꯂꯥꯎꯏ꯫ "ꯍꯥ? ꯆꯅꯨꯅ? ꯆꯅꯨꯅ?" "ꯑꯩꯅ ꯆꯤꯡꯅꯕ ꯑꯃꯗꯤ ꯂꯩꯗꯣ꯫" "ꯆꯤꯡꯅꯕ? ꯀꯩꯕꯨꯅꯣ? ꯀꯩꯕꯨꯅꯣ?" "ꯉꯔꯥꯡꯇꯅꯤ ꯑꯩꯅ ꯆꯅꯨꯗꯣ ꯑꯇꯣꯞꯄ ꯅꯨꯄꯥ ꯑꯃ ꯎꯕ꯫ ꯃꯕꯥꯅꯤꯒꯤ ꯃꯑꯣꯡ ꯃꯇꯧꯗꯨꯅ ꯏꯆꯝ ꯆꯝꯅ ꯂꯣꯏꯅꯕꯗꯤ ꯅꯠꯇꯦ꯫" "ꯚꯥꯏ, ꯆꯅꯨꯗꯣ ꯅꯨꯃꯤꯠꯃꯛꯅ ꯎꯔꯛꯄ꯭ꯔꯣ? ꯍꯥꯏꯗꯤ ꯅꯨꯄꯥꯗꯨꯒ ꯆꯠꯃꯤꯟꯅꯩ ꯍꯥꯏꯕ ꯅꯪ ꯅꯁꯥꯃꯛꯅ ꯎꯔꯛꯄ꯭ꯔꯣ?" "ꯎꯔꯛꯏ꯫ ꯑꯗꯨꯅꯕꯨ ꯆꯤꯡꯅꯗꯅ ꯄꯥꯔꯤ ꯎꯅꯒꯦ ꯍꯥꯏꯗꯅ ꯆꯠꯂꯨꯕꯅꯤ꯫ ꯑꯗꯨꯗ ꯄꯥꯔꯤꯒꯤ ꯄꯥꯎꯁꯦ ꯈꯪꯂꯛꯄꯅꯤ꯫ ꯑꯁ, ꯌꯥꯝ ꯅꯨꯡꯉꯥꯏꯍꯧꯗ꯭ꯔꯦ꯫ ꯑꯩꯁꯨ ꯈꯤꯇꯪ ꯉꯟꯅ ꯆꯠꯂꯝꯃꯗꯤ ꯎꯅꯔꯝꯒꯗꯕꯅꯤ꯫" ꯈꯥꯕꯅ ꯉꯥꯡꯂꯤꯗꯣ ꯀꯩꯁꯨ ꯈꯨꯝꯂꯝꯗꯦ꯫ "ꯑꯩꯅ ꯅꯨꯡꯉꯥꯏꯍꯧꯗ꯭ꯔꯤꯁꯦ ꯄꯥꯔꯤꯗꯨ ꯎꯍꯧꯗꯕꯁꯤꯅꯤ꯫ ꯀꯔꯤ ꯐꯤꯕꯝꯗ ꯂꯩꯔꯤꯅꯣ ꯍꯥꯏꯕꯁꯨ ꯑꯩꯗꯤ ꯈꯪꯍꯧꯗ꯭ꯔꯦ꯫ ꯑꯗꯣ ꯅꯪꯁꯨ ꯌꯥꯔꯗꯤ ꯑꯝꯇꯪꯗꯤ ꯊꯣꯛꯂꯛꯎꯗꯅ꯫ ꯑꯩ ꯂꯥꯛꯏꯉꯩꯁꯤꯗ ꯑꯝꯇꯪ ꯄꯨꯟꯁꯦ꯫ ꯄꯥꯔꯤ ꯃꯅꯥꯛꯇꯁꯨ ꯆꯠꯄꯤꯁꯦ꯫" ꯖꯀꯨ ꯈꯨꯝꯂꯛꯇ꯭ꯔꯕꯗ ꯈꯥꯕꯅ ꯑꯃꯨꯛ ꯀꯧꯔꯛꯏ꯫ "ꯚꯥꯏ, ꯍꯜꯂꯣ, ꯖꯀꯨ, ꯍꯜꯂꯣ, ꯇꯥꯗ꯭ꯔꯕꯣ? ꯍꯜꯂꯣ, ꯚꯥꯏ꯫" "ꯍꯥꯎ, ꯀꯩ ꯍꯥꯏꯕꯅꯣ?" "ꯀꯩꯅꯣ? ꯑꯩ ꯉꯁꯥꯏꯗꯩ ꯍꯥꯏꯁꯦ ꯅꯪ ꯀꯩꯝ ꯇꯥꯗ꯭ꯔꯕꯣ?" "ꯅꯦꯠꯋꯥꯛ ꯅꯨꯡꯉꯥꯏꯇꯦ, ꯇꯥꯍꯧꯗ꯭ꯔꯦ꯫ ꯀꯩ ꯍꯥꯏꯕꯅꯣ?" "ꯍꯣ, ꯑꯩꯅ ꯌꯨꯝꯗ ꯂꯩꯔꯤꯉꯩꯁꯤꯗ ꯑꯝꯇꯪ ꯊꯣꯛꯂꯛꯄ ꯌꯥꯕ꯭ꯔꯥ ꯌꯦꯡꯉꯣꯕ꯫ ꯄꯨꯟꯗꯕꯁꯨ ꯀꯨꯏꯔꯦ, ꯄꯥꯔꯤꯒꯁꯨ ꯑꯝꯇ ꯎꯅꯁꯦ꯫" "ꯍꯣꯏ, ꯍꯣꯏ, ꯑꯩ ꯃꯑꯣꯡ ꯌꯦꯡꯂꯒ ꯍꯥꯏꯔꯛꯀꯦ꯫" "ꯍꯣꯏ, ꯑꯩꯁꯨ ꯊꯥꯃꯨꯛꯇꯤ ꯂꯩꯈꯤꯅꯤ, ꯌꯦꯡꯉꯣ ꯃꯑꯣꯡꯗꯣ꯫" "ꯍꯣꯏ, ꯌꯦꯡꯉꯒꯦ꯫ ꯑꯩ ꯊꯝꯃꯒꯦꯀꯣ ꯑꯗꯨꯗꯤ꯫" ꯐꯣꯟꯗꯣ ꯊꯝꯂꯗꯨꯅ, "ꯀꯩꯅꯣ, ꯖꯀꯨꯁꯦ ꯄꯥꯎ ꯑꯝꯇ ꯇꯥꯔꯝꯗꯦꯅꯦ꯫" ꯅꯨꯡꯉꯥꯏꯇꯅ ꯐꯝꯊꯖꯩ꯫ "ꯑꯩꯈꯣꯏꯅ ꯂꯣꯠꯂꯨꯕꯅꯅꯤ꯫ ꯑꯗꯨꯕꯨ ꯀꯔꯤꯒꯨꯝꯕ ꯈꯔꯗꯤ ꯂꯩ꯫ ꯑꯩꯕꯨ ꯆꯠꯇꯨꯅ ꯆꯅꯨꯗ ꯍꯪꯂꯨꯁꯤꯔꯥ?" ꯆꯅꯨꯕꯨ ꯅꯤꯡꯁꯤꯡꯂꯛꯇꯨꯅ ꯅꯨꯡꯉꯥꯏꯇꯅ, "ꯆꯅꯨꯕꯨ ꯎꯔꯕ ꯃꯤꯀꯨꯞꯇꯨꯗ ꯑꯩ ꯃꯥꯕꯨ ꯅꯧꯍꯧꯅꯅ ꯅꯤꯡꯁꯤꯡꯂꯛꯂꯤꯕ ꯀꯔꯤꯒꯤꯅꯣ? ꯅꯠꯇꯦ, ꯃꯥꯕꯨ ꯀꯥꯎꯅꯕ ꯅꯠꯇ꯭ꯔꯥ ꯄꯨꯝꯅꯃꯛꯀꯤ ꯑꯩꯅ ꯂꯥꯞꯅ ꯂꯩꯔꯨꯕ? ꯑꯗꯨꯒ ꯀꯔꯤꯒꯤꯅꯣ ꯉꯁꯤ ꯃꯥꯕꯨ ꯅꯤꯡꯁꯤꯡꯂꯒ ꯊꯃꯣꯏꯁꯤꯅ ꯋꯥꯔꯛꯏꯕꯁꯦ?" ꯐꯨꯛ ꯑꯃꯨꯛ ꯍꯧꯒꯠꯆꯩ꯫ "ꯅꯠꯇꯦ, ꯅꯠꯇꯦ, ꯑꯩꯒꯤ ꯋꯥꯈꯜ ꯑꯣꯟꯅꯔꯦ꯫ ꯃꯥꯕꯨ ꯀꯥꯎꯅꯕ ꯉꯁꯤꯕꯨ ꯍꯣꯠꯅꯔꯤꯕꯅꯤ꯫ ꯍꯧꯖꯤꯛ ꯑꯩ ꯃꯁꯤꯒꯤ ꯋꯥꯈꯜ ꯈꯟꯕꯒꯤ ꯃꯇꯝ ꯅꯠꯇꯦ꯫" ꯃꯁꯥꯅ ꯃꯁꯥ ꯐꯥꯊꯖꯗꯨꯅ ꯀꯥꯗꯨꯗꯒꯤ ꯊꯣꯛꯈꯤ꯫ ꯅꯨꯃꯤꯗꯥꯡꯒꯤ ꯃꯇꯝꯅꯤ꯫ ꯂꯩꯁꯥ ꯆꯥꯛꯇꯣ ꯀꯥꯗ ꯄꯨꯁꯤꯜꯂꯛꯏ꯫ "ꯏꯌꯥꯏ, ꯏꯌꯥꯏ!" ꯄꯥꯔꯤ ꯎꯔꯛꯇ꯭ꯔꯕꯗ ꯃꯁꯥꯗꯣ ꯄꯥꯈꯠꯄ ꯄꯣꯛꯆꯩ꯫ "ꯏꯌꯥꯏ!" ꯆꯅꯨ ꯁꯨꯝ ꯎꯔꯛꯇ꯭ꯔꯕꯗ, "ꯀꯩꯅꯣ? ꯆꯅꯨꯁꯨ ꯂꯩꯇꯦ, ꯗꯥ ꯄꯥꯔꯤꯁꯨ ꯂꯩꯇꯦ, ꯀꯥꯏ ꯂꯩꯈ꯭ꯔꯖꯥꯠꯅꯣ?" ꯀꯥꯒꯤ ꯑꯀꯣꯏꯕꯗꯨ ꯌꯦꯡꯖꯩ, ꯑꯗꯨꯕꯨ ꯎꯔꯛꯇ꯭ꯔꯕꯗ ꯃꯁꯥꯗꯣ ꯃꯤꯄꯥꯏꯕ ꯄꯣꯛꯂꯛꯏ꯫ "ꯀꯥꯏ ꯂꯩꯈ꯭ꯔꯖꯥꯠꯅꯣ ꯑꯅꯤꯗꯨꯕꯣ? ꯊꯣꯛꯂꯛꯄꯁꯨ ꯎꯗꯦ, ꯆꯦꯟꯈ꯭ꯔꯖꯥꯠꯂꯣ?" ꯀꯥꯗꯨꯗꯒꯤ ꯍꯦꯛ ꯊꯣꯛꯀꯦ ꯇꯧꯕꯒ ꯕꯥꯠꯔꯨꯝꯗ ꯄꯥꯔꯤꯅ ꯅꯣꯛꯄꯒꯤ ꯈꯣꯟꯖꯦꯜ ꯇꯥꯔꯛꯏ꯫ ꯈꯣꯟꯖꯦꯜꯁꯤꯕꯨ ꯕꯥꯠꯔꯨꯝꯗ ꯅꯠꯇ꯭ꯔꯅꯦ? ꯕꯥꯠꯔꯨꯝ ꯆꯪꯂꯛꯄ ꯃꯇꯝꯗꯗꯤ ꯄꯥꯔꯤ ꯄꯨꯝꯆꯣꯠ ꯆꯣꯠꯄ ꯃꯈꯩ ꯏꯁꯤꯡꯗꯣ ꯅꯣꯛ ꯅꯣꯛꯇꯨꯅ ꯁꯥꯟꯅꯔꯤ꯫ "ꯆꯅꯨ, ꯑꯩ ꯁꯨꯃꯥꯏꯅ ꯁꯨꯝ ꯏꯔꯨꯔꯗꯤ ꯅꯪꯁꯨ ꯂꯥꯛꯇꯣꯏ ꯅꯠꯇ꯭ꯔꯥ? ꯌꯥꯝ ꯅꯨꯡꯉꯥꯏ꯫ ꯁꯦ, ꯁꯦ, ꯅꯪꯒꯤꯁꯨ ꯍꯥꯏꯔꯛꯀꯦ꯫" ꯋꯥꯈꯜꯗꯨꯗ ꯆꯅꯨꯕꯨ ꯂꯩ ꯈꯟꯖ ꯏꯁꯤꯡꯗꯣ ꯄꯪꯍꯩꯗ ꯍꯩꯔꯤ꯫ ꯆꯅꯨꯁꯨ ꯏꯁꯤꯡꯗꯨꯒꯤ ꯃꯄꯥ ꯌꯦꯡ ꯌꯦꯡꯗꯅ ꯂꯦꯞꯆꯔꯤ꯫ ꯆꯅꯨ ꯍꯔꯥꯎꯅ, "ꯏꯌꯥꯏ, ꯅꯪꯒꯤ ꯃꯤꯅꯣꯛꯁꯤ ꯎꯗꯕ ꯀꯨꯏꯔꯦ꯫ ꯁꯨꯃꯥꯏꯅ ꯁꯨꯝ ꯍꯔꯥꯎꯅ ꯅꯣꯛꯇꯨꯅ ꯂꯩꯕꯤꯌꯨ꯫" "ꯇꯨ ꯇꯨ, ꯑꯩꯁꯨ ꯍꯩꯔꯦ꯫ ꯅꯪ ꯑꯃꯨꯛ ꯍꯥꯏꯔꯛꯀꯦꯀꯣ꯫" "ꯎꯝ, ꯍꯥꯏꯔꯛꯑꯣ꯫" ꯇꯧꯔꯤꯕ ꯑꯅꯤꯗꯨꯒꯤ ꯃꯇꯧꯗꯣ ꯌꯦꯡꯖꯗꯨꯅ ꯃꯄꯤꯔꯥ ꯆꯦꯟꯖ ꯕꯥꯠꯔꯨꯝꯗꯒꯤ ꯊꯣꯛꯂꯛꯏ꯫ ꯀꯩꯒꯤꯅꯣ ꯃꯈꯣꯏ ꯑꯅꯤꯒꯤ ꯃꯇꯧꯁꯤ ꯎꯔꯒ ꯊꯃꯣꯏꯗ ꯑꯁꯨꯛ ꯌꯥꯝ ꯋꯥꯔꯤꯕꯁꯤꯕꯣ? ꯍꯥꯏꯐꯦꯠ ꯑꯃꯨꯛ ꯆꯦꯞꯊꯗꯨꯅ ꯌꯦꯡꯉꯤ꯫ ꯅꯕꯥꯅꯤꯕꯨ ꯂꯥꯞꯊꯣꯛꯍꯟꯕꯤꯔꯤꯕ ꯏꯁꯣꯔ ꯃꯥꯁꯨ ꯑꯉꯛꯄꯅꯤꯀꯣ꯫ ꯃꯈꯣꯏꯕꯨ ꯊꯃꯣꯏ ꯄꯥꯜꯂꯝꯒꯗ꯭ꯔꯥ? ꯍꯦ ꯏꯁꯣꯔ, ꯃꯊꯪ ꯃꯄꯣꯛꯇ ꯑꯩꯈꯣꯏꯕꯨ ꯄꯣꯛꯇ꯭ꯔꯕꯁꯨ ꯃꯕꯥꯅꯤꯕꯨꯗꯤ ꯑꯃꯨꯛ ꯍꯟꯅ ꯄꯣꯛꯍꯟꯕꯤꯌꯨ꯫ ꯂꯣꯏꯁꯤꯟꯕ ꯈꯪꯗ ꯂꯩꯔꯕ ꯃꯕꯥꯅꯤꯒꯤ ꯅꯨꯡꯁꯤ ꯋꯥꯔꯤꯁꯦ ꯃꯊꯪ ꯃꯄꯣꯛꯇ ꯃꯄꯨꯡ ꯐꯥꯅ ꯑꯝꯇꯗꯤ ꯂꯣꯏꯁꯤꯟꯕꯤꯌꯨꯀꯣ꯫ ꯕꯥꯠꯔꯨꯝꯗ ꯆꯪꯂꯛꯇꯨꯅ ꯑꯃꯨꯛ, "ꯆꯅꯨꯒ ꯏꯔꯨꯖꯩꯔꯣ?" "ꯎꯝ, ꯆꯅꯨꯁꯨ ꯑꯩꯅ ꯂꯨꯕꯤꯔꯦ꯫" "ꯑꯦ, ꯆꯅꯨꯅꯗꯤ ꯂꯣꯏꯁꯤꯜꯂꯣ ꯍꯥꯏꯁꯤꯗꯤ꯫" ꯄꯥꯔꯤ ꯃꯃꯤꯠ ꯂꯥꯎꯗꯨꯅ, "ꯀꯩ ꯍꯥꯏꯅꯣ ꯑꯗꯨꯗꯤ?" "ꯆꯅꯨꯅꯅꯦ ꯏꯔꯨꯖꯕꯗꯣ ꯂꯣꯏꯔꯁꯦ ꯍꯥꯏꯌꯦ, ꯃꯥ ꯏꯪꯉꯦ ꯍꯥꯏꯌꯦ꯫" "ꯎꯝ, ꯎꯝ, ꯆꯅꯨ, ꯂꯣꯏꯔꯦ, ꯂꯣꯏꯔꯦ꯫" ꯂꯩꯁꯥꯅ ꯄꯨꯊꯣꯔꯛꯇꯨꯅ ꯃꯀꯣꯛ ꯑꯆꯣꯠꯄꯗꯣ ꯀꯩꯀꯥꯗꯣ ꯇꯩꯊꯣꯛꯄꯤꯔꯤ꯫ "ꯆꯅꯨ, ꯅꯪ ꯑꯩꯒꯤ ꯅꯥꯛꯇ ꯑꯗꯨꯝ ꯂꯩꯕꯁꯦ ꯌꯥꯝ ꯍꯔꯥꯎꯋꯦ꯫ ꯅꯪ ꯑꯗꯨꯝ ꯂꯩꯌꯨꯀꯣ꯫ ꯅꯪꯅ ꯃꯩ ꯃꯝꯂꯒꯗꯪ ꯂꯥꯛꯄꯗꯣ ꯑꯩ ꯀꯞꯄꯦꯕ꯫" ꯆꯅꯨ ꯅꯤꯡꯉꯝꯗꯅ, "ꯏꯌꯥꯏ, ꯑꯩꯗꯤ ꯃꯇꯝ ꯆꯨꯞꯄ ꯏꯌꯥꯏꯒꯤ ꯅꯥꯛꯇ ꯂꯩ꯫ ꯏꯌꯥꯏꯅꯇ ꯎꯕꯤꯗꯕꯅꯤ꯫ ꯑꯩꯗꯤ ꯏꯌꯥꯏꯒꯤ ꯃꯅꯥꯛꯇ ꯑꯗꯨꯃꯛ ꯂꯩ꯫" ꯄꯥꯔꯤ ꯍꯔꯥꯎꯅ, "ꯍꯣꯏ, ꯑꯗꯨꯅꯦꯕ, ꯑꯩ ꯅꯥꯛꯇ ꯑꯗꯨꯝ ꯂꯩꯌꯨꯀꯣ꯫" ꯂꯩꯁꯜꯁꯨ ꯄꯥꯔꯤꯒꯤ ꯃꯇꯧꯗꯨꯗ ꯅꯣꯛꯐꯦꯠ ꯇꯧꯖꯔꯤ꯫ ꯀꯩ ꯍꯥꯏꯔꯛꯏꯅꯣ? ꯑꯩ ꯅꯥꯛꯇꯅꯦ ꯑꯗꯨꯝ ꯂꯩꯅꯤ ꯍꯥꯏꯔꯤꯕ꯫ ꯑꯗꯨꯅꯦ, ꯑꯗꯨꯝ ꯂꯩ ꯍꯥꯏꯗ꯭ꯔꯥ? ꯂꯩꯁꯥꯗ ꯐꯠ ꯌꯦꯡꯂꯤ꯫ ꯅꯪ ꯀꯅꯥꯅꯣ? ꯑꯩꯔꯣ? ꯂꯩꯁꯥ ꯈꯨꯝꯐꯝ ꯈꯪꯗ, ꯑꯩꯔꯣ? ꯑꯌꯥ, ꯅꯪꯁꯦ, ꯑꯣ, ꯑꯩꯔꯣ ꯀꯧꯕ꯭ꯔꯣ? ꯌꯥꯝ ꯁꯥꯡꯉꯤ꯫ ꯂꯩꯁꯥ ꯅꯣꯛꯐꯦꯠ ꯇꯧꯏ꯫ ꯅꯠꯇꯦ, ꯑꯩꯁꯦ ꯅꯪꯒꯤ ꯆꯅꯨꯒꯤꯅꯦ ꯍꯛꯆꯥꯡ ꯇꯪꯈꯥꯏꯅꯤ꯫ ꯑꯗꯨꯗꯤ ꯃꯥꯒꯤ ꯃꯄꯨꯝ ꯑꯣꯏꯅꯕ ꯇꯪꯈꯥꯏ ꯑꯃꯗꯤ ꯀꯗꯥꯏ? ꯃꯤꯅ ꯎꯕ ꯌꯥꯗꯕ ꯃꯐꯝ ꯑꯃꯗ ꯂꯩꯈ꯭ꯔꯦ꯫ ꯑꯦ, ꯀꯩꯒꯤ? ꯃꯤꯅ ꯍꯦꯛ ꯎꯕꯗꯅꯦ ꯅꯪꯗꯒꯤ ꯂꯥꯞꯅ ꯂꯩꯈꯤꯗꯣꯏꯕ꯫ ꯑꯦ, ꯎꯖꯔꯣꯏ, ꯎꯖꯔꯣꯏ, ꯑꯩ ꯅꯥꯛꯇ ꯑꯗꯨꯝ ꯊꯝꯗꯣꯏꯅꯦ꯫ ꯁꯦ, ꯌꯥ ꯀꯥꯊꯣꯛꯑꯣ꯫ ꯑꯦ, ꯀꯩꯒꯤꯅꯣ? ꯍꯛꯆꯥꯡ ꯀꯟꯅꯕꯅꯦ ꯑꯁꯤꯁꯦ ꯄꯨꯛꯇ ꯊꯝꯂꯒ ꯆꯥꯗꯣꯏꯕ꯫ ꯑꯗꯨꯏꯗꯤ ꯍꯛꯆꯥꯡꯒꯁꯦ ꯀꯜꯂꯅꯤ꯫ ꯆꯅꯨꯗꯅꯦ ꯃꯤꯅ ꯎꯁꯤꯜꯂꯛꯇ꯭ꯔꯁꯨ ꯅꯪꯅ ꯉꯝꯂꯗꯣꯏꯕ꯫ ꯄꯥꯔꯤ ꯃꯄꯤ ꯏꯔꯥ ꯆꯦꯟꯗꯨꯅ ꯂꯩ꯫ ꯂꯩꯁꯥ, ꯀꯩꯒꯤꯅꯣ ꯏꯌꯥꯏꯅ ꯃꯄꯤ ꯏꯔꯥ ꯆꯦꯜꯂꯤꯁꯦ? ꯂꯩꯁꯥꯁꯨ ꯌꯦꯡꯂꯨ ꯃꯇꯝꯗꯗꯤ ꯄꯥꯔꯤ ꯃꯇꯧꯗꯨꯗ ꯉꯛꯅ, ꯀꯩꯗꯧꯔꯒꯦ? ꯑꯩꯀꯣ, ꯑꯩ ꯆꯥꯛ ꯃꯌꯥꯝ ꯑꯃ ꯆꯥꯒꯦꯀꯣ꯫ ꯆꯅꯨꯗꯣ ꯀꯟꯕ ꯉꯝꯅꯕ ꯄꯤꯌꯣ, ꯑꯩ ꯆꯥꯛ ꯃꯌꯥꯝ ꯆꯥꯒꯦ꯫ ꯅꯪꯍꯧꯔꯣꯏ ꯃꯇꯥꯒꯨꯝ ꯆꯥꯛꯇꯣ ꯀꯤꯠ ꯀꯤꯠ ꯅꯝꯗꯨꯅ ꯆꯥꯏ꯫ ꯂꯩꯁꯥꯅ ꯃꯈꯨꯠꯇꯣ ꯄꯥꯏꯗꯨꯅ, ꯅꯠꯇꯤꯌꯦ, ꯑꯗꯨꯃꯥꯏꯅ ꯆꯥꯔꯗꯤ ꯍꯛꯆꯥꯡ ꯀꯟꯈꯠꯄ ꯉꯝꯃꯣꯏ꯫ ꯑꯗꯨꯏꯗꯤ ꯀꯃꯥꯏꯅ? ꯂꯩꯁꯥꯅ ꯇꯞꯅ ꯇꯞꯅ ꯆꯥꯕ ꯇꯝꯕꯤꯔꯤ꯫ ꯍꯌꯦꯡꯈꯣꯏꯅꯦ ꯁꯨꯃꯥꯏꯅ ꯆꯥꯎꯀꯣ꯫ ꯍꯌꯦꯡꯁꯨ ꯆꯥꯗꯣꯏꯔꯣ? ꯎꯝ, ꯅꯨꯡꯇꯤꯒꯤ꯫ ꯆꯅꯨ ꯃꯄꯤꯔꯥ ꯁꯤꯟꯊꯅ, ꯍꯦ ꯏꯁꯣꯔ, ꯏꯌꯥꯏꯕꯨ ꯒ꯭ꯌꯥꯟ ꯑꯝꯇꯗꯤ ꯇꯥꯍꯟꯕꯤꯔꯣꯕ꯫ ꯆꯥꯛ ꯇꯣꯛꯑꯗꯨꯅ ꯍꯤꯗꯥꯛꯇꯨ ꯄꯤꯖꯕꯤꯔ ꯃꯇꯨꯡ, ꯁꯦ, ꯃꯤꯠ ꯎꯏꯁꯤꯜꯂꯣ꯫ ꯄꯥꯔꯤ ꯁꯥꯎꯅ, ꯇꯜꯂꯦ ꯀꯩꯁꯨ꯫ ꯅꯪꯕꯨ ꯃꯝꯂꯗꯤ ꯆꯅꯨ ꯂꯥꯛꯑꯣꯏꯗꯥꯏꯅꯦ? ꯁꯤꯗꯤ ꯃꯤꯠ ꯎꯏꯁꯤꯟꯕ ꯅꯠꯇꯤꯌꯦ, ꯆꯅꯨꯕꯨ ꯅꯤꯡꯁꯤꯡꯕꯅꯤ꯫ ꯅꯪꯅ ꯃꯤꯠ ꯎꯏꯁꯤꯜꯂꯒ ꯇꯨꯝꯈ꯭ꯔꯒ ꯅꯪꯒꯤ ꯅꯥꯛꯇꯅꯦ ꯆꯅꯨ ꯂꯥꯛꯇꯣꯏꯕ꯫ ꯎꯝ, ꯑꯁꯦꯡꯕꯒꯤ? ꯎꯝ꯫ ꯃꯃꯤꯠ ꯎꯏꯁꯤꯜꯂꯤ꯫ ꯂꯩꯁꯥꯁꯨ ꯄꯥꯔꯤꯕꯨ ꯇꯨꯝꯊꯅꯕ ꯍꯥꯏꯗꯅ ꯃꯀꯣꯛꯇ ꯅꯥꯟꯊꯕꯤ꯫ ꯅꯥꯟꯊ ꯅꯥꯟꯊ ꯄꯥꯔꯤꯒꯤ ꯁꯛꯇꯝꯗꯨꯕꯨ ꯃꯣꯃꯣꯟ ꯅꯣꯛꯅ ꯌꯦꯡꯂꯤ꯫ ꯆꯅꯨꯁꯨ ꯄꯥꯔꯤ ꯃꯅꯥꯛꯇ ꯍꯤꯞꯆꯥ ꯄꯥꯔꯤꯕꯨ ꯅꯨꯡꯁꯤꯅ ꯌꯦꯡꯂꯤ꯫ ꯂꯩꯁꯥ ꯍꯔꯥꯎꯅ, ꯆꯅꯨ, ꯍꯧꯖꯤꯛꯇꯤ ꯅꯪꯒꯤ ꯅꯅꯤꯡ ꯊꯨꯡꯂꯕ꯭ꯔꯣ? ꯎꯝ, ꯑꯩ ꯃꯇꯝ ꯈꯔꯇꯪ ꯑꯣꯏꯔꯁꯨ ꯏꯌꯥꯏꯒꯤ ꯅꯨꯡꯁꯤꯕ ꯐꯪꯖꯕꯁꯦ, ꯃꯁꯤꯅ ꯑꯩꯒꯤ ꯂꯣꯏꯁꯤꯟꯐꯝ ꯈꯪꯗ ꯂꯣꯏꯁꯤꯟꯈ꯭ꯔꯕ ꯏꯕꯥꯅꯤꯒꯤ ꯅꯨꯡꯁꯤ ꯋꯥꯔꯤꯁꯦ ꯃꯄꯨꯡ ꯐꯥꯔꯦ ꯈꯟꯖꯔꯤꯕꯅꯤ꯫ ꯃꯁꯤꯅ ꯃꯉꯣꯟꯗꯒꯤ ꯂꯥꯞꯈ꯭ꯔꯕꯁꯨ ꯃꯥꯒꯤ ꯅꯨꯡꯁꯤꯕꯁꯦ ꯅꯤꯡꯁꯤꯡꯂꯒ ꯅꯣꯛꯄ ꯇꯝꯂꯨꯔꯒꯦ꯫" "ꯆꯅꯨ, ꯍꯦꯟꯖꯤꯟꯅ ꯈꯜꯂꯅꯨꯕ꯫ ꯅꯪꯒꯤ ꯅꯇꯧꯗꯨꯅ ꯑꯩꯕꯨ ꯍꯦꯟꯅ ꯍꯦꯟꯅ ꯅꯨꯡꯉꯥꯏꯇ꯭ꯔꯦ꯫ ꯃꯊꯪ ꯃꯄꯣꯛꯇꯗꯤ ꯅꯕꯥꯅꯤ ꯃꯄꯣꯛ ꯑꯃꯨꯛ ꯄꯣꯛꯂꯛꯈꯨꯀꯣ꯫ ꯑꯗꯨꯒ ꯍꯟꯗꯛ ꯐꯪꯍꯧꯗ꯭ꯔꯕꯁꯨ ꯃꯊꯪꯗ ꯐꯪꯕ ꯑꯣꯏꯁꯅꯨ꯫ ꯑꯩꯁꯨ ꯃꯗꯨꯅꯦ ꯈꯜꯂꯒ ꯂꯩꯖꯔꯤꯕꯁꯦ꯫ ꯑꯗꯣ ꯉꯥꯏꯈꯣ, ꯇꯁꯦꯡꯅ ꯅꯕꯥꯅꯤ ꯃꯨꯟꯅ ꯈꯪꯕ ꯃꯤ ꯅꯪ ꯀꯩꯁꯨ ꯅꯤꯡꯁꯤꯡꯕ ꯉꯝꯗ꯭ꯔꯕꯣ? ꯉꯝꯗ꯭ꯔꯦ꯫ ꯀꯩꯒꯤꯅꯣ? ꯑꯁ, ꯅꯪꯁꯦ ꯁꯟꯒ ꯅꯠꯇꯦ, ꯒꯙꯥ, ꯒꯙꯥꯅꯤ꯫ ꯅꯍꯥꯟ ꯑꯩꯅ ꯍꯪꯈ꯭ꯔꯕ ꯅꯠꯇ꯭ꯔꯣ? ꯑꯣ, ꯍꯪꯉꯦ, ꯍꯪꯉꯦ꯫ ꯑꯁꯦꯡꯕꯅꯦ ꯑꯩꯅ ꯍꯥꯏꯁꯦ꯫ ꯑꯩꯁꯨ ꯀꯅꯥꯝꯇ ꯅꯤꯡꯁꯤꯡꯕ ꯉꯝꯗ꯭ꯔꯦ꯫ ꯍꯧꯖꯤꯛ ꯑꯩꯅ ꯄꯥꯝꯂꯤꯁꯦ ꯃꯣꯏꯁꯤꯡꯗꯣ ꯈꯪꯕ ꯅꯠꯇ꯭ꯔꯒ ꯗꯥ ꯄꯥꯔꯤꯒꯤ ꯃꯥꯡꯈ꯭ꯔꯕ ꯐꯣꯟꯗꯣ ꯑꯗꯨꯅꯦ ꯄꯥꯝꯂꯤꯕ꯫ ꯑꯅꯤꯃꯛ ꯑꯝꯇ ꯈꯪꯗꯦ꯫ ꯈꯪꯉꯣꯏ, ꯅꯪꯗꯤ ꯕꯨꯙꯨꯅꯤꯅ꯫ ꯃꯤꯒꯤ ꯑꯠꯃꯥꯗꯤ ꯁꯛꯇꯤꯒ ꯌꯥꯝ ꯊꯣꯛꯑꯦ ꯍꯥꯏ꯫ ꯄꯣꯠꯀꯁꯦ ꯈꯨꯗꯛ ꯈꯨꯗꯛꯇ ꯊꯣꯛꯍꯟꯗꯅ, ꯃꯥꯡꯈꯤꯕ ꯄꯣꯠꯀꯁꯦ ꯈꯨꯗꯛ ꯈꯨꯗꯛꯇ ꯄꯨꯊꯣꯛꯄ ꯌꯥꯝ ꯍꯩ꯫ ꯅꯪꯗꯤ ꯒꯙꯥꯅꯤꯅ ꯀꯩꯝꯁꯨ ꯀꯥꯟꯅꯗꯦ꯫ ꯆꯅꯨꯁꯨ ꯈꯪꯁꯥꯎ ꯁꯥꯎꯔꯛꯏ꯫ ꯑꯩꯕꯨ ꯂꯥꯏꯔꯣ? ꯂꯥꯏ ꯅꯠꯇ꯭ꯔꯁꯨ ꯃꯤꯗꯤ ꯌꯥꯝ ꯍꯩꯅꯩꯅꯦ꯫ ꯃꯗꯨꯅꯅꯦ, ꯐꯤꯂꯝ ꯗ꯭ꯔꯃꯥꯒꯤ ꯋꯥꯔꯤꯅꯤ꯫ ꯋꯥꯍꯩꯒꯤ ꯅꯠꯇ꯭ꯔꯒ ꯃꯤꯠꯀꯤ ꯀꯨꯝꯍꯩ ꯉꯥꯛꯇꯅꯤ꯫ ꯑꯩꯈꯣꯏꯁꯨ ꯅꯪꯒꯨꯝꯕꯅꯤ꯫ ꯁꯨꯞꯅꯇꯒꯤ ꯍꯛꯆꯥꯡꯗꯒꯤ ꯊꯋꯥꯏꯁꯦ ꯇꯣꯈꯥꯏꯈꯤꯕ ꯈꯛꯇꯅꯤ꯫ ꯃꯁꯤꯗ ꯈꯦꯠꯅꯔꯤꯕ ꯍꯥꯏꯕꯕꯨ ꯑꯩꯈꯣꯏꯅ ꯅꯣꯏ ꯎꯖꯕ ꯉꯝꯂꯒ ꯅꯣꯏꯅ ꯑꯩꯈꯣꯏ ꯎꯖꯕ ꯐꯪꯗ꯭ꯔꯤꯕ ꯁꯤ ꯈꯛꯇꯅꯤ꯫ ꯑꯩꯅ ꯅꯪ ꯎꯔꯤꯁꯤꯗꯤ ꯍꯖꯥꯝꯂꯥ ꯑꯗꯨꯗꯤ ꯑꯩꯒꯤ ꯆꯥꯕ ꯇꯨꯝꯅꯕ꯫ ꯏꯕꯥꯅꯤꯗꯤ ꯊꯋꯥꯏ ꯇꯣꯉꯥꯜꯂꯕꯁꯨꯅꯦ, ꯍꯛꯆꯥꯡꯗꯤ ꯑꯃꯠꯇꯒꯨꯝꯕꯅꯤ꯫ ꯏꯃꯥꯒꯤ ꯄꯨꯛꯅꯨꯡꯗ ꯏꯕꯥꯅꯤ ꯃꯔꯤ ꯑꯃꯠꯇꯗ ꯁꯥꯟꯅꯃꯤꯟꯅꯔꯛꯂꯤꯕ꯫ ꯏꯕꯥꯅꯤꯗꯤ ꯏꯔꯤꯛ ꯑꯃꯠꯇꯗꯒꯤ ꯆꯥꯎꯃꯤꯟꯅꯔꯛꯈꯤꯕꯅꯤ꯫ ꯑꯗꯨꯒ ꯇꯥꯏꯕꯪꯁꯤꯗꯁꯨ ꯊꯣꯛꯃꯤꯟꯅꯔꯛꯈꯤꯕꯅꯤ꯫ ꯂꯩꯁꯥꯗ ꯅꯨꯡꯁꯤꯅ ꯌꯦꯡꯖꯔꯛꯇꯨꯅ ꯂꯥꯞꯅꯔꯐꯥꯎ ꯑꯃꯅ ꯑꯃꯒꯤ ꯑꯋꯥꯕ ꯃꯁꯛ ꯈꯪꯅꯔꯤꯕꯗꯨꯅꯤ꯫ ꯑꯗꯨꯅ ꯑꯩꯒꯤ ꯊꯋꯥꯏꯅ ꯍꯛꯆꯥꯡꯒ ꯏꯇꯤꯟꯅꯗ꯭ꯔꯕꯁꯨ ꯅꯪꯅ ꯑꯩꯕꯨ ꯎꯕꯅꯤ꯫ ꯑꯩꯒꯤ ꯑꯋꯥꯕ ꯃꯁꯛꯇꯣ ꯅꯪꯅ ꯈꯪꯕꯅꯤ꯫ ꯂꯩꯁꯥꯁꯨ ꯅꯨꯡꯁꯤꯅ ꯌꯦꯡꯖꯔꯛꯏ꯫ ꯍꯥꯏꯒꯨꯝꯗꯅ ꯏꯕꯥꯅꯤ ꯃꯃꯥꯒꯤ ꯄꯨꯛꯅꯨꯡꯗ ꯁꯥꯟꯅꯃꯤꯟꯅꯔꯝꯒꯅꯤꯀꯣ? ꯏꯕꯥꯅꯤ ꯈꯠꯅꯔꯝꯒꯗ꯭ꯔꯥ? ꯃꯃꯥꯗꯣ ꯏꯕꯥꯅꯤ ꯁꯦꯟꯅꯕꯗ ꯋꯥꯔꯝꯒꯗ꯭ꯔꯥ? ꯆꯅꯨꯅ, ꯈꯪꯗꯦ, ꯑꯗꯣ ꯂꯝꯗꯤ ꯅꯪꯅ ꯈꯔ ꯍꯦꯜꯂꯝꯅꯤ꯫ ꯃꯃꯥꯒꯤ ꯄꯨꯛꯁꯨ ꯅꯪꯗꯤ ꯌꯥꯝ ꯀꯥꯎꯔꯝꯅꯤ꯫ ꯅꯪꯅ ꯌꯥꯝ ꯈꯪꯈꯤꯕꯩ ꯃꯑꯣꯡꯅꯤꯅꯦ꯫ ꯈꯪꯉꯤꯅ, ꯅꯪꯗꯤ ꯍꯧꯖꯤꯛꯁꯨ ꯑꯩꯗ ꯊꯤꯅ ꯊꯤꯅ ꯉꯥꯡꯉꯤꯁꯤꯗꯤ꯫ ꯍꯧꯖꯤꯛꯇꯤꯅꯦ, ꯏꯁꯦ ꯀꯥꯕ ꯍꯦꯟꯃꯟꯕꯒꯤꯅꯤ꯫ ꯅꯪꯅ ꯃꯃꯥ ꯄꯄꯥꯒꯤ ꯃꯅꯥꯛꯇ ꯂꯩꯔꯛꯑꯒ ꯑꯗꯨꯒꯤꯗꯤ ꯑꯩ ꯑꯥꯗ ꯃꯃꯥꯒꯤ ꯃꯅꯥꯛꯇ ꯏꯊꯟꯇ ꯂꯩꯔꯛꯏꯅꯤ꯫ ꯅꯪꯕꯨ ꯁꯥꯎꯔꯅꯨ, ꯀꯩꯗꯧꯔꯒꯦ? ꯄꯄꯥꯁꯨ ꯍꯥꯏꯖꯔꯤꯗꯅ, ꯏꯕꯥꯅꯤꯒꯤ ꯇꯨꯡꯒꯤ ꯄꯨꯟꯁꯤꯒꯤꯗꯃꯛꯇꯅꯦ ꯍꯥꯏꯗꯅ꯫ ꯑꯗꯨꯕꯨ ꯑꯩꯗꯤ ꯉꯁꯤ ꯑꯁꯤꯕ ꯊꯋꯥꯏ ꯑꯣꯟꯗꯨꯅ ꯂꯩꯔꯤ꯫ ꯅꯪꯗꯤ ꯍꯛꯆꯥꯡꯗ ꯂꯩꯔꯤꯁꯤꯗꯤ꯫ ꯑꯩꯁꯨ ꯃꯈꯣꯏꯗ ꯋꯥꯔꯧꯔꯣ ꯍꯥꯏꯕ꯭ꯔꯣ? ꯃꯈꯣꯏꯅ ꯑꯩꯕꯨ ꯃꯅꯥꯛꯇ ꯊꯝꯕꯅ ꯑꯩꯁꯨ ꯁꯤꯔꯦꯗꯅ꯫ ꯅꯪꯅ ꯃꯅꯥꯛꯇꯒꯤ ꯂꯥꯞꯊꯣꯛꯍꯟꯕꯅ ꯅꯪꯗꯤ ꯍꯤꯡꯍꯧꯔꯦꯗꯅ꯫ ꯑꯗꯨꯃꯥꯏꯅ ꯈꯟꯅꯨꯕ ꯆꯅꯨ꯫ ꯑꯩꯗꯤ ꯁꯣꯏꯈꯤꯗꯨꯅ ꯂꯥꯞꯊꯣꯛꯄꯅꯦꯕ꯫ ꯃꯗꯨꯅꯦ ꯄꯄꯥꯅꯁꯨ ꯁꯣꯏꯈꯤꯕꯗꯣ꯫ ꯃꯃꯥꯒꯤꯕꯨ ꯀꯔꯤ ꯃꯔꯥꯜꯅꯣ? ꯄꯄꯥꯁꯨ ꯑꯩꯅ ꯍꯦꯟꯈꯤꯕ ꯅꯠꯇꯦ꯫ ꯇꯧꯐꯝ ꯈꯪꯗꯈꯤꯗꯕꯗꯨꯒꯤ ꯋꯥꯅꯤ꯫ ꯄꯨꯝꯅꯃꯛ ꯏꯕꯥꯅꯤꯒꯤꯗꯃꯛꯇꯅꯦꯕ꯫ ꯍꯣꯏꯁꯦ, ꯌꯥꯔꯦꯁꯦ, ꯃꯈꯥ ꯇꯥꯔꯅꯨ꯫ ꯃꯈꯥ ꯇꯥꯗ꯭ꯔꯁꯨ ꯑꯝꯇꯪꯗꯤ ꯈꯟꯊꯧꯗ꯫ ꯁꯨꯈꯟ ꯍꯦꯛ ꯈꯜꯂꯣꯏ꯫ ꯌꯥꯔꯦ, ꯅꯋꯥꯗꯨꯒ ꯇꯨꯝꯍꯧꯔꯣ꯫ ꯑꯩꯅꯦ ꯆꯥꯛ ꯈꯤꯇ ꯆꯥꯎꯈꯤꯒꯦ꯫ ꯋꯥ ꯃꯈꯥ ꯇꯥꯔꯝꯗ ꯀꯥꯗꯨꯗꯒꯤ ꯊꯨꯅꯃꯛ ꯊꯣꯛꯈꯤ꯫ ꯂꯩꯁꯥ, ꯅꯪꯒꯤ ꯑꯁꯥꯎꯕ ꯑꯆꯨꯝꯕꯅꯤ꯫ ꯑꯗꯨꯕꯨ ꯄꯄꯥꯒꯤ ꯋꯥꯈꯜ ꯇꯥꯏꯑꯣꯟꯅꯈ꯭ꯔꯕꯁꯨ ꯅꯪꯕꯨ ꯅꯨꯡꯁꯤꯗꯕꯗꯤ ꯅꯠꯇꯦ꯫ ꯅꯪꯕꯨ ꯑꯃꯨꯛꯇꯪꯗꯤ ꯃꯣꯏꯒꯤ ꯅꯨꯡꯁꯤꯖꯕꯁꯦ ꯎꯕꯤꯌꯨꯒꯕ꯫ ꯁꯣꯝꯗ ꯖꯣꯏꯅ, "ꯆꯥꯛ ꯊꯤꯕ ꯂꯣꯏꯔꯗꯤ ꯅꯆꯥꯅꯨꯄꯤꯗꯣ ꯀꯧꯕꯤꯔꯨꯔꯣꯗꯅ꯫ ꯃꯣꯏꯕꯥ, ꯄꯥꯔꯤꯒꯤ ꯍꯤꯗꯥꯛꯇꯣ ꯑꯣꯟꯅꯔꯁꯤꯔꯥ?" "ꯀꯔꯤ ꯑꯣꯟꯅꯗꯣꯏꯕ?" "ꯉꯥꯎꯕ ꯐꯠꯇꯅꯕ꯫ ꯁꯦ, ꯑꯣꯟꯊꯣꯛꯅꯧꯋꯣ꯫ ꯑꯩ ꯂꯩꯁꯥꯗꯒꯤ ꯂꯥꯞꯄ ꯉꯝꯂꯣꯏꯌꯦ ꯃꯤ꯫ ꯑꯩ ꯁꯤꯗ꯭ꯔꯤꯐꯥꯎ ꯄꯥꯔꯤꯒꯤ ꯁꯦꯕꯥ ꯇꯧ ꯍꯥꯏꯔꯁꯨ ꯑꯩ ꯋꯥꯕ ꯃꯁꯛ ꯈꯪꯅ ꯇꯧꯖꯒꯦ꯫" "ꯃꯪꯂꯦ, ꯃꯗꯨ ꯑꯣꯏꯔꯣꯏꯗꯕ ꯋꯥꯅꯤ꯫ ꯃꯁꯤꯅ ꯄꯨꯝꯅꯃꯛꯀꯤ ꯐꯅꯕꯅꯤꯅꯦ꯫" "ꯄꯥꯔꯤꯅ ꯐꯈ꯭ꯔꯕꯗꯤ ꯂꯩꯁꯥ ꯆꯠꯈ꯭ꯔꯅꯤ ꯁꯤꯔꯣ ꯃꯣꯏꯕꯥꯅ ꯐꯔꯤꯁꯦ?" "ꯑꯁ, ꯃꯪꯂꯦ, ꯑꯩꯈꯣꯏꯒꯤꯗ ꯈꯟꯒꯅꯨꯅꯦ꯫ ꯁꯤꯗꯤ ꯏꯕꯥꯅꯤꯒꯤ ꯂꯥꯏꯕꯛꯇ ꯇꯝꯂꯝꯂꯕꯅꯤ꯫ ꯑꯩꯈꯣꯏꯗꯒꯤ ꯂꯥꯞꯅ ꯂꯩꯔꯦ ꯍꯥꯏꯗꯅ ꯑꯩꯈꯣꯏꯅ ꯅꯨꯡꯁꯤꯔꯣꯏꯗꯕ ꯅꯠꯇꯦ꯫ ꯂꯥꯞꯅ ꯃꯥꯕꯨ ꯅꯨꯡꯁꯤꯖꯔꯒ ꯂꯣꯏꯔꯦ꯫ ꯑꯩꯈꯣꯏꯁꯤ ꯃꯃꯥ ꯃꯄꯥꯅꯤ꯫ ꯈꯪꯂꯗꯤ ꯃꯍꯥꯛ ꯋꯥꯔꯧꯕꯅ ꯍꯦꯟꯅꯅꯦ ꯃꯥꯡ ꯊꯥꯔꯛꯀꯅꯤ꯫" "ꯋꯥꯔꯧꯁꯅꯨ, ꯑꯩ ꯊꯦꯝꯒꯦ꯫ ꯏꯆꯥꯗꯣ ꯑꯩꯈꯣꯏꯕꯨ ꯋꯥꯔꯧꯗꯅꯕ ꯑꯩ ꯊꯦꯝꯖꯒꯦ꯫" "ꯃꯪꯂꯦ, ꯅꯪꯕꯨ ꯑꯃꯨꯛꯇꯗꯤ ꯈꯟꯗꯧ ꯀꯩꯗꯧꯔꯒꯦ? ꯑꯩꯈꯣꯏꯒꯤꯗ ꯈꯟꯒꯅꯨ꯫ ꯌꯥꯏꯕꯤꯒꯤꯁꯨ ꯈꯜꯂꯨ꯫ ꯌꯥꯏꯕꯤꯗꯣ ꯂꯩꯁꯥꯕꯤꯅꯤ, ꯂꯩꯁꯥꯕꯤ꯫ ꯏꯆꯥꯁꯤꯕꯨ ꯃꯥꯅ ꯀꯔꯝꯅ ꯁꯦꯟꯅꯔꯝꯒꯅꯤ ꯍꯥꯏꯕ ꯑꯩꯈꯣꯏꯅ ꯈꯟꯖꯤꯟꯕ ꯐꯥꯎ ꯀꯤ꯫ ꯌꯥꯏꯕꯤꯒꯤꯗꯃꯛꯇꯅꯤ ꯊꯋꯥꯏꯁꯨ ꯀꯠꯂꯕꯁꯨꯅꯦ ꯃꯥꯒꯤ ꯂꯃꯟꯗꯤ ꯁꯤꯡꯉꯝꯃꯨ꯫" ꯂꯩꯁꯥꯁꯨ ꯃꯄꯤꯔꯥ ꯆꯦꯟꯅ ꯇꯥꯔꯤ꯫ "ꯌꯥꯏꯕꯤꯒꯤ ꯆꯥꯎꯈ꯭ꯔꯕ ꯊꯃꯣꯏꯗꯣ ꯍꯥꯟꯅ ꯅꯤꯡꯁꯤꯡꯉꯨ꯫ ꯃꯈꯥ ꯇꯥꯅ ꯃꯉꯣꯟꯗ ꯋꯥꯍꯟꯕ ꯄꯥꯝꯗ꯭ꯔꯦ꯫ ꯑꯩꯈꯣꯏ ꯄꯥꯞ ꯀꯌꯥ ꯀꯌꯥꯅꯣ ꯂꯪꯁꯤꯟꯒꯗꯧꯔꯤꯕꯁꯦ, ꯍꯥ?" "ꯃꯁꯤ ꯄꯨꯝꯕ ꯃꯣꯏ ꯕꯕꯥꯅ ꯊꯣꯛꯍꯟꯕꯅꯤ꯫ ꯏꯐꯝꯗ ꯋꯥꯍꯩ ꯑꯝꯇ ꯍꯥꯏꯕꯤꯔꯝꯕ ꯀꯩꯗꯧꯒꯦ? ꯃꯣꯏꯕꯥꯒꯤ ꯈꯟꯊꯍꯧꯗꯕ ꯃꯤꯀꯨꯞꯅ ꯉꯁꯤꯗꯤ ꯄꯨꯝꯅꯃꯛ ꯋꯥꯍꯜꯂꯦ꯫ ꯑꯩꯁꯨ ꯁꯣꯏꯈ꯭ꯔꯦ, ꯀꯌꯥꯔꯛ ꯍꯥꯏꯈꯣ ꯍꯥꯏꯕꯅꯣ? ꯃꯇꯝꯗꯨꯗ ꯑꯩ ꯃꯈꯣꯏ ꯑꯅꯤꯒꯤ ꯈꯟꯈꯤꯕꯅꯤ꯫ ꯑꯩꯒꯤ ꯏꯆꯥꯅꯤꯅꯦ, ꯑꯩꯃꯛꯀꯤ ꯑꯗꯨꯛ ꯅꯨꯡꯁꯤꯈ꯭ꯔꯕ ꯏꯆꯥꯗꯨꯕꯨ ꯃꯤꯒꯤ ꯃꯈꯨꯠꯇ ꯁꯤꯟꯅꯈꯤꯕ ꯍꯥꯏꯕꯁꯦ ꯑꯩꯒꯤ ꯊꯃꯣꯏꯗ ꯀꯔꯤ ꯐꯥꯎꯔꯝꯅꯤ? ꯍꯥ? ꯑꯩꯁꯨ ꯀꯞꯈꯤꯗꯕ ꯅꯠꯇꯦꯅꯦ꯫ ꯄꯥꯞ ꯆꯦꯜꯂꯦ ꯈꯪꯅ ꯈꯪꯅ ꯄꯤꯈꯤꯕꯅꯤ꯫ ꯃꯗꯨ ꯃꯈꯣꯏ ꯑꯅꯤꯒꯤ ꯄꯨꯟꯁꯤꯅ ꯄꯨꯟꯁꯤ ꯅꯨꯡꯁꯥꯡꯅ ꯂꯩꯅꯕꯒꯤꯗꯃꯛꯇꯅꯤꯅꯦ꯫ ꯑꯗꯨꯛ ꯅꯨꯡꯁꯤꯈ꯭ꯔꯕ ꯏꯆꯥ ꯑꯅꯤꯗꯨꯕꯨ ꯄꯨꯟꯅ ꯊꯝꯂꯝꯂꯕꯗꯤ ꯃꯈꯣꯏ ꯑꯅꯤꯒꯤ ꯄꯨꯟꯁꯤ ꯑꯃꯗꯤ ꯉꯟꯅ ꯇꯦꯝꯖꯅꯅꯤ ꯈꯜꯂꯒ ꯀꯔꯤꯅꯣ ꯑꯩꯅ ꯇꯧꯒꯗꯕ? ꯁꯣꯝꯗ ꯂꯩꯁꯥꯁꯨ ꯃꯄꯤ ꯁꯤꯟꯊꯗꯨꯅ ꯇꯨꯃꯤꯟ ꯂꯩꯔꯤ꯫ ꯑꯗꯨꯛ ꯅꯨꯡꯁꯤꯔꯕ ꯏꯆꯥꯗꯨꯕꯨ ꯀꯔꯝꯅ ꯈꯪꯅ ꯈꯪꯅ ꯑꯩꯈꯣꯏꯗꯒꯤ ꯂꯥꯞꯈ꯭ꯔꯕꯁꯨ ꯃꯥꯅ ꯇꯥꯏꯕꯪꯁꯤꯗ ꯍꯤꯡꯗꯨꯅ ꯂꯩꯔꯕꯗꯤ ꯑꯗꯨꯒꯤ ꯋꯥꯈꯜꯗ ꯄꯤꯈꯤꯕꯅꯤ꯫ ꯏꯆꯥꯗꯨꯅ ꯄꯨꯟꯁꯤꯔꯤ ꯍꯥꯏꯅ ꯈꯟꯖꯔꯒ ꯑꯩ ꯂꯦꯟꯈꯤꯕꯅꯤꯅꯦ, ꯑꯩ ꯈꯥꯡꯈꯤꯕꯅꯤ꯫ ꯂꯩꯁꯥꯁꯨ ꯖꯣꯏꯒꯤ ꯃꯇꯧꯗ ꯌꯦꯡꯕ ꯉꯝꯗ ꯃꯃꯤꯠ ꯎꯏꯁꯤꯜꯂꯒ ꯈꯥꯡꯉꯤ꯫ ꯑꯗꯨꯕꯨ ꯀꯔꯤ ꯂꯥꯏꯕꯛꯅꯣ ꯆꯅꯨꯅ ꯆꯥꯎꯔꯒ ꯃꯍꯥꯛꯀꯤ ꯄꯨꯟꯁꯤꯕꯨ ꯑꯃꯨꯛ ꯍꯥꯏꯔꯛꯂꯤꯕ? ꯑꯩ ꯋꯥꯔꯧꯈꯤ, ꯏꯁꯥꯅ ꯏꯁꯥꯕꯨ ꯌꯥꯝ ꯋꯥꯔꯧꯈꯤ꯫ ꯂꯩꯁꯥꯕꯨ ꯏꯅꯥꯛꯇꯒꯤ ꯂꯥꯞꯍꯜꯂꯒ ꯃꯗꯨꯒꯤ ꯗꯁꯥ ꯀꯣꯛꯇꯕ ꯑꯃꯨꯛꯁꯨ ꯄꯥꯈꯠꯈꯤ꯫ ꯂꯩꯁꯥꯗꯨꯅ ꯀꯔꯤ ꯐꯤꯕꯝꯗ ꯂꯩꯔꯝꯒꯅꯤ ꯍꯥꯏꯕ ꯑꯩꯁꯨ ꯊꯤꯗꯕ ꯅꯠꯇꯦꯅꯦ, ꯊꯤꯈꯤ꯫ ꯑꯗꯨꯕꯨ ꯌꯥꯏꯕꯤꯅ ꯃꯥꯒꯤ ꯃꯔꯝꯗ ꯀꯩꯁꯨ ꯈꯪꯍꯜꯂꯛꯇꯕꯅ ꯑꯩꯒꯤ ꯎꯄꯥꯏ ꯂꯩꯈꯤꯗꯕꯅꯤ꯫ ꯃꯪꯂꯦ, ꯑꯩꯁꯨ ꯋꯥꯗꯕ ꯅꯠꯇꯦꯅꯦ, ꯋꯥꯏꯅꯦ꯫ ꯑꯗꯨꯕꯨ ꯀꯔꯤꯒꯤꯅꯣ ꯅꯣꯏꯅ ꯑꯩꯒꯤ ꯑꯋꯥꯕꯗꯤ ꯀꯩꯁꯨ ꯎꯕꯤꯗ꯭ꯔꯤꯕ? ꯍꯥ? ꯃꯗꯨ ꯀꯔꯤꯒꯤꯅꯣ? ꯃꯣꯏꯕꯥ, ꯈꯪꯉꯤ, ꯑꯩꯁꯨ ꯈꯪꯉꯤ꯫ ꯑꯗꯨꯕꯨ ꯑꯩ ꯃꯃꯥꯅꯤ, ꯏꯆꯥꯁꯤꯡꯗꯒꯤ ꯂꯥꯞꯅ ꯂꯩꯕ ꯉꯝꯂꯣꯏ꯫ ꯆꯅꯨꯕꯨꯁꯨ ꯃꯨꯟꯕꯤꯔꯦ꯫ ꯂꯩꯁꯥꯅ ꯑꯩꯈꯣꯏꯒꯤ ꯀꯅꯥꯅꯣ ꯍꯥꯏꯕ ꯐꯥꯎ ꯈꯪꯗ꯭ꯔꯤ꯫ ꯏꯁꯣꯔ ꯈꯨꯔꯨꯝꯃꯨ꯫ ꯑꯩꯈꯣꯏꯁꯨ ꯀꯔꯤ ꯍꯥꯏꯒꯗꯕꯅꯣ ꯈꯪꯗ꯭ꯔꯦ꯫ ꯑꯗꯨꯕꯨ ꯑꯩꯕꯨ ꯍꯥꯏꯔꯗꯤ ꯂꯩꯁꯥꯒꯤ ꯑꯄꯥꯝꯕꯅꯤ꯫ ꯃꯍꯥꯛꯀꯤ ꯑꯄꯥꯝꯕꯅ ꯑꯩꯈꯣꯏꯒꯤꯁꯨꯅꯤ꯫ ꯑꯗꯨꯕꯨ ꯑꯩ ꯈꯪꯉꯤ, ꯃꯍꯥꯛꯅ ꯌꯥꯏꯕꯤ ꯀꯩꯗꯧꯅꯨꯡꯗ ꯊꯥꯗꯣꯛꯑꯣꯏ ꯍꯥꯏꯕ꯫ ꯑꯩꯈꯣꯏꯕꯨ ꯌꯥꯏꯕꯤ ꯊꯥꯗꯣꯛꯑꯣ ꯍꯥꯏꯕ꯭ꯔꯣ? ꯑꯩꯈꯣꯏꯁꯦ ꯀꯅꯥꯅꯣ ꯍꯥꯏꯕ ꯈꯪꯍꯟꯁꯦ ꯍꯥꯏꯕꯅꯤ꯫ ꯑꯩꯈꯣꯏꯁꯨ ꯃꯥ ꯅꯨꯡꯁꯤ ꯍꯥꯏꯕꯁꯦ ꯈꯪꯍꯟꯁꯦ ꯍꯥꯏꯕꯅꯤ꯫ ꯃꯗꯨ ꯈꯪꯂꯒ ꯑꯩꯈꯣꯏꯕꯨ ꯋꯥꯔꯧꯈ꯭ꯔꯗꯤ ꯀꯝꯗꯧꯕ? ꯃꯥꯁꯨ ꯊꯃꯣꯏ ꯄꯥꯜꯂꯤꯕ ꯅꯠꯇ꯭ꯔꯣ? ꯈꯪꯍꯜꯂꯒꯗꯪ ꯌꯦꯡꯁꯦ ꯍꯥꯏꯕꯅꯤ꯫ ꯃꯪꯂꯦ, ꯇꯣꯛꯁꯤ꯫ ꯂꯥꯏꯕꯛꯅ ꯇꯝꯕ ꯑꯃ ꯂꯥꯛꯆꯔꯅꯤ꯫ ꯑꯗꯨꯕꯨ ꯍꯧꯖꯤꯛ ꯂꯩꯁꯥꯁꯦ ꯃꯥꯒꯤ ꯋꯥꯈꯜꯗ ꯄꯥꯔꯤꯒꯤꯗꯃꯛ ꯃꯉꯣꯟꯗ ꯑꯋꯥꯕ ꯄꯤꯈꯤꯅꯨ꯫ ꯑꯃꯔꯣꯝꯗꯗꯤ ꯆꯅꯨꯒꯤ ꯊꯋꯥꯏꯅ ꯑꯉꯥꯎꯕꯤ ꯑꯃꯒꯨꯝ ꯀꯣꯏꯄꯥꯏ ꯄꯥꯏꯔꯒ ꯂꯩꯕ ꯑꯩ ꯄꯥꯝꯗꯦ꯫ ꯏꯆꯥꯗꯣ ꯃꯍꯥꯛꯀꯤ ꯊꯋꯥꯏ ꯁꯥꯟꯇꯤ ꯐꯪꯍꯟꯈꯤꯁꯤ꯫ ꯂꯩꯁꯥ ꯃꯄꯤ ꯇꯩꯊꯣꯛꯇꯨꯅ ꯀꯩꯁꯨ ꯈꯪꯂꯨꯗꯕ ꯁꯥꯔꯒ ꯆꯥꯛꯈꯨꯝꯗ ꯆꯪꯂꯛꯏ꯫ "ꯃꯃꯥ, ꯆꯥꯛ ꯂꯥꯝꯃꯦ, ꯆꯥꯔꯁꯦ꯫" "ꯍꯥ, ꯏꯆꯥꯕꯨ ꯂꯥꯝꯂꯕ꯭ꯔꯣ? ꯂꯥꯛꯑꯣ, ꯂꯥꯛꯑꯣ꯫" ꯃꯄꯤꯗꯨ ꯂꯣꯟꯅ ꯇꯩꯊꯣꯛꯇꯨꯅ ꯍꯦꯟꯖꯥꯡꯗꯣ ꯍꯥꯞꯄꯤꯔꯤ꯫ ꯃꯄꯥꯗ ꯑꯃꯨꯛ ꯑꯣꯟꯁꯤꯟꯗꯨꯅ, "ꯄꯄꯥ, ꯆꯥꯛ ꯆꯥꯊꯣꯛꯑꯣ, ꯉꯁꯤꯗꯤ ꯃꯊꯛꯇ ꯅꯨꯡꯁꯤꯠ ꯑꯏꯪꯕꯗꯣ ꯉꯥꯏꯍꯥꯛ ꯐꯨꯔꯨꯁꯦ꯫" "ꯍꯥ, ꯑꯁꯦꯡꯕ? ꯌꯥꯏ, ꯏꯄꯥ ꯆꯥꯛꯁꯦ ꯐꯠ ꯐꯠ ꯆꯥꯒꯦ꯫" "ꯃꯃꯥꯁꯨ ꯐꯝꯂꯨꯁꯦ, ꯇꯟꯕ꯭ꯔꯣ?" "ꯃꯃꯥꯁꯨꯔꯣ? ꯐꯝꯁꯦ, ꯐꯝꯁꯦ, ꯃꯃꯥꯅꯦ ꯆꯥꯛ ꯊꯨꯅ ꯆꯥꯊꯣꯛꯀꯦ꯫" ꯑꯅꯤꯗꯣ ꯃꯆꯥꯅ ꯑꯗꯨꯃꯥꯏꯅꯒ ꯍꯥꯏꯖꯔꯛꯑꯕꯗ ꯑꯗꯨꯛꯀꯤ ꯃꯇꯤꯛ ꯍꯔꯥꯎꯖꯩ꯫ ꯊꯨꯅꯃꯛ ꯆꯥꯛ ꯏꯁꯤꯡꯗꯣ ꯆꯥꯊꯣꯛꯅꯗꯨꯅ ꯃꯈꯣꯏ ꯑꯍꯨꯝꯃꯛ ꯃꯊꯛꯇ ꯀꯥꯔꯛꯂꯒ ꯊꯥꯖ ꯃꯥꯕꯨ ꯃꯐꯝ ꯆꯥꯕ ꯑꯃ ꯌꯦꯡꯗꯨꯅ ꯍꯤꯞꯊꯖꯈꯤ꯫ ꯊꯣꯛꯂꯤꯕ ꯊꯥꯖ ꯃꯥꯕꯨ ꯌꯦꯡꯅ ꯌꯦꯡꯅ, "ꯃꯃꯥ, ꯄꯄꯥ꯫" ꯖꯣꯏ ꯑꯃꯗꯤ ꯃꯥꯡꯂꯦ ꯃꯆꯥꯕꯨ ꯌꯦꯡꯂꯛꯏ꯫ ꯊꯣꯛꯂꯤꯕ ꯊꯥꯖ ꯃꯥꯒꯤ ꯃꯉꯥꯜꯁꯤꯅ ꯃꯤꯑꯣꯏ ꯀꯌꯥ ꯑꯃ ꯀꯞꯍꯜꯂꯝꯒꯅꯤ, ꯀꯌꯥ ꯑꯃ ꯅꯣꯛꯍꯜꯂꯝꯒꯅꯤ, ꯀꯌꯥ ꯑꯃꯅ ꯋꯥꯔꯝꯒꯅꯤꯀꯣ꯫ ꯃꯥꯡꯂꯦꯟꯅ ꯑꯃꯨꯛ, "ꯊꯥꯕꯜꯁꯤꯕꯨ ꯌꯦꯡꯅ ꯌꯦꯡꯅ ꯃꯤꯑꯣꯏ ꯀꯌꯥ ꯑꯃꯗꯤ ꯍꯔꯥꯎꯅ ꯋꯥꯔꯤ ꯁꯥꯟꯅꯔꯝꯒꯅꯤ, ꯑꯗꯨꯒ ꯀꯌꯥ ꯑꯃꯅ ꯌꯦꯡꯗꯨꯅ ꯂꯩꯔꯝꯒꯅꯤ꯫ ꯑꯗꯣ ꯃꯃꯥ, ꯁꯪꯁꯥꯔꯁꯤꯗ ꯃꯃꯥ ꯃꯄꯥꯕꯨ ꯃꯁꯛ ꯈꯪꯗꯕ ꯃꯆꯥꯕꯨ ꯂꯩꯔꯝꯒꯗ꯭ꯔꯥ?" ꯑꯅꯤꯗꯨ ꯀꯔꯤꯁꯨ ꯈꯨꯝꯕ ꯉꯝꯗ ꯂꯩꯁꯥꯗ ꯃꯨꯟꯅ ꯌꯦꯡꯂꯛꯏ꯫ "ꯑꯃꯔꯣꯝꯗ ꯑꯩꯗꯤ ꯂꯥꯏꯕꯛ ꯌꯥꯝ ꯐꯩꯀꯣ꯫ ꯑꯩꯗꯤ ꯃꯣꯏ ꯁꯨꯡꯗꯨꯒꯤ ꯃꯅꯨꯡ ꯆꯜꯂꯤ꯫ ꯑꯩꯗꯤ ꯃꯁꯛ ꯈꯪꯉꯤ꯫" ꯃꯥꯡꯂꯦꯁꯨ ꯃꯄꯤꯗꯨ ꯊꯤꯡꯕ ꯉꯝꯗꯦ꯫ ꯖꯣꯏꯁꯨ ꯅꯤꯡꯉꯝꯗꯅ ꯃꯆꯥꯕꯨ ꯌꯦꯡꯂꯤ꯫ ꯂꯩꯁꯥꯁꯨ ꯆꯥꯛꯅ ꯅꯣꯛꯆꯔꯛꯏ꯫ "ꯑꯗꯨꯒꯅꯦ, ꯑꯩꯈꯣꯏ ꯅꯥꯀꯟꯗ ꯅꯦꯅꯦ ꯑꯃ ꯂꯩ꯫ ꯃꯆꯥꯗꯣ ꯑꯗꯨꯛ ꯋꯥꯅ ꯅꯥꯎꯀꯣꯜꯂꯛꯑꯒ ꯁꯪꯁꯥꯔꯁꯤꯗ ꯈꯣꯡꯗꯥꯔꯛꯄ ꯃꯇꯝꯗꯗꯤ ꯃꯆꯥꯗꯣ ꯃꯤꯉꯣꯟꯗ ꯄꯤꯊꯣꯛꯈꯤ꯫" ꯃꯥꯡꯂꯦꯗꯣ ꯃꯈꯨꯠ ꯇꯥꯁꯤꯟꯗꯨꯅ ꯈꯥꯡꯉꯤ꯫ ꯖꯣꯏꯁꯨ ꯆꯤꯡꯅꯅ ꯃꯆꯥꯕꯨ ꯌꯦꯡꯂꯤ꯫ ꯃꯆꯥꯗꯨꯕꯨ ꯃꯤꯉꯣꯟꯗ ꯄꯤꯔꯝꯗꯥꯏꯗ ꯋꯥꯈꯜꯗꯣ ꯃꯆꯦꯠ ꯑꯃ ꯐꯥꯎꯕ ꯈꯟꯗꯕ ꯖꯥꯠꯂꯥ? ꯆꯅꯨꯁꯨ ꯇꯥꯔꯗꯨꯅ ꯂꯩꯁꯥꯗ ꯋꯥꯔꯧꯅ ꯌꯦꯡꯖꯔꯛꯏ꯫ "ꯂꯩꯁꯥ, ꯇꯣꯛꯑꯣ꯫ ꯅꯪꯅ ꯍꯥꯏꯅꯤꯡꯂꯤꯕ ꯄꯨꯝꯕꯗꯣ ꯑꯩ ꯈꯪꯉꯤ꯫ ꯃꯃꯥꯗꯣ ꯑꯍꯤꯡ ꯇꯨꯝꯕ ꯌꯥꯔꯔꯣꯏ꯫ ꯌꯦꯡꯉꯨ, ꯃꯃꯥ ꯄꯄꯥꯒꯤ ꯃꯥꯏꯊꯣꯡꯒꯤ ꯃꯃꯤꯗꯣ꯫ ꯇꯣꯛꯑꯣ ꯂꯩꯁꯥ꯫" ꯆꯅꯨꯒꯤ ꯋꯥꯗꯣ ꯍꯟꯅ ꯈꯨꯝꯗ, ꯑꯣꯏꯅꯤꯡꯕ ꯑꯃ ꯑꯣꯏꯗꯨꯅꯁꯨ ꯃꯁꯥꯒꯤ ꯏꯗꯒꯤ ꯁꯦꯝꯂꯛꯄ ꯃꯆꯥꯗꯨꯕꯨ ꯃꯤꯉꯣꯟꯗ ꯄꯤꯔꯝꯗꯥꯏ ꯊꯃꯣꯏꯗꯨꯅ ꯌꯥꯅꯤꯡꯕ ꯖꯥꯠꯂꯥ? ꯃꯤꯗꯨꯅ ꯄꯨꯗꯨꯅ ꯆꯠꯈꯤꯕꯗꯨꯕꯨ ꯌꯦꯡꯍꯧꯕ ꯉꯝꯕ ꯖꯥꯠꯂꯥ? ꯂꯩꯁꯥꯁꯨ ꯃꯄꯤꯗꯨ ꯁꯤꯟꯊꯔꯛꯏ꯫ ꯃꯤꯉꯣꯟꯗ ꯄꯤꯈ꯭ꯔꯕꯁꯨ ꯃꯆꯥꯗꯨꯕꯨ ꯀꯔꯤ ꯆꯥꯔꯝꯒꯅꯤ, ꯀꯔꯤ ꯊꯛꯂꯝꯒꯅꯤ, ꯀꯔꯝꯅ ꯂꯩꯔꯝꯒꯅꯤ, ꯀꯔꯤ ꯁꯦꯠꯂꯝꯒꯅꯤ ꯍꯥꯏꯕ ꯈꯪꯅꯤꯡꯗꯕ ꯖꯥꯠꯂꯥ? ꯅꯦꯅꯦꯗꯨꯅ ꯅꯣꯡꯃꯇ ꯃꯆꯥꯗꯨꯒꯤ ꯅꯥꯛꯇ ꯆꯠꯈꯤꯗꯦ꯫" ꯆꯅꯨ ꯋꯥꯅ, "ꯂꯩꯁꯥ, ꯄ꯭ꯂꯤꯖ, ꯇꯣꯛꯂꯣ, ꯀꯩꯗꯧꯕꯒꯦ? ꯅꯪꯕꯨ ꯀꯌꯥꯝ ꯀꯨꯏꯅ ꯋꯥꯍꯟꯈꯤꯒꯦ ꯍꯥꯏꯕꯅꯣ?" ꯃꯥꯡꯂꯦ ꯀꯔꯤꯁꯨ ꯈꯨꯝꯕ ꯉꯝꯗ ꯃꯄꯤꯗꯨ ꯂꯣꯟꯅ ꯇꯩꯊꯣꯛꯆꯩ꯫ ꯖꯣꯏꯅ, "ꯆꯨꯝꯃꯤ ꯏꯆꯥꯅ ꯍꯥꯏꯕ꯫ ꯑꯗꯨꯕꯨ ꯁꯪꯁꯥꯔꯁꯤꯗ ꯃꯃꯥ ꯃꯄꯥꯅ ꯃꯆꯥꯕꯨ ꯅꯨꯡꯁꯤꯗꯕꯗꯤ ꯂꯩꯔꯝꯅꯤ ꯍꯥꯏꯕ ꯊꯥꯖꯗꯦ꯫ ꯃꯈꯣꯏꯒꯤ ꯑꯁꯣꯟꯕ ꯈꯔꯅ ꯃꯆꯥꯕꯨ ꯃꯅꯥꯛꯇꯒꯤ ꯂꯥꯞꯅ ꯊꯝꯂꯝꯕꯁꯨ ꯌꯥꯏ꯫" ꯂꯩꯁꯥ ꯀꯔꯤꯁꯨ ꯈꯨꯝꯗꯦ꯫ ꯃꯁꯥꯗꯒꯤꯁꯨ ꯃꯆꯥꯅ ꯍꯦꯟꯅ ꯅꯨꯡꯁꯤꯖꯔꯤꯕꯗꯣ ꯃꯅꯥꯛꯇꯒꯤ ꯂꯥꯞꯊꯣꯛꯍꯟꯕ ꯃꯇꯝꯗ ꯀꯞꯂꯝꯒꯅꯤ, ꯀꯞꯂꯝꯒꯅꯤ, ꯆꯩꯅꯥ ꯀꯌꯥ ꯀꯌꯥ ꯐꯥꯎꯔꯝꯒꯅꯤ꯫ ꯑꯗꯨꯕꯨ ꯃꯆꯥꯒꯤ ꯄꯨꯟꯁꯤꯒꯤꯗꯃꯛꯇꯗꯤ ꯆꯩꯅꯥ ꯀꯌꯥ ꯀꯌꯥꯗꯣ ꯈꯥꯡꯕ ꯉꯝꯂꯝꯒꯅꯤ꯫ ꯋꯥꯔꯕꯁꯨ ꯃꯆꯥꯒꯤ ꯄꯨꯟꯁꯤꯒꯤꯗꯃꯛ ꯅꯣꯛꯄ ꯇꯝꯂꯝꯒꯅꯤ꯫ ꯖꯣꯏ ꯃꯄꯤ ꯁꯤꯟꯊꯗꯨꯅ ꯂꯩꯁꯥꯕꯨ ꯌꯦꯡꯖꯩ꯫ ꯃꯆꯥꯒꯤ ꯄꯨꯟꯁꯤꯒꯤꯗꯃꯛ ꯃꯤꯅꯣꯛ ꯀꯌꯥ ꯀꯥꯎꯔꯝꯒꯅꯤ꯫ ꯃꯆꯥꯗꯨꯅ ꯋꯥꯔꯧꯔꯕꯁꯨ ꯍꯤꯡꯗꯨꯅ ꯂꯩꯔꯗꯤ ꯈꯟꯅ ꯅꯣꯛꯄ ꯇꯝꯂꯝꯒꯅꯤ꯫ ꯃꯆꯥꯗꯣ ꯍꯟꯅ ꯌꯦꯡꯅꯤꯡꯂꯝꯒꯅꯤ꯫ ꯀꯔꯤ ꯆꯥꯔꯤ, ꯀꯔꯤ ꯊꯛꯂꯤ, ꯀꯝꯗꯧꯔꯤ, ꯃꯆꯥꯒꯤ ꯅꯨꯡꯁꯤꯔꯕ ꯁꯛꯇꯝ ꯁꯣꯏꯗꯅ ꯌꯦꯡꯅꯤꯡꯂꯝꯒꯅꯤ꯫ ꯑꯗꯨꯕꯨ ꯎꯔꯨꯕ ꯃꯤꯀꯨꯞꯇ ꯑꯋꯥꯐꯝꯗ ꯇꯥꯒꯗ꯭ꯔꯥ ꯈꯟꯅ ꯀꯞꯇꯨꯅ ꯈꯥꯡꯂꯝꯒꯅꯤ꯫ ꯆꯅꯨꯅ, "ꯂꯩꯁꯥ, ꯇꯥꯔꯕ? ꯄꯄꯥꯒꯤ ꯄꯥꯎꯈꯨꯝ ꯄꯤꯔꯛꯂꯦ꯫ ꯅꯪꯒꯤ ꯋꯥꯍꯪꯒꯤ ꯄꯥꯎꯈꯨꯝ ꯇꯥꯔꯕ꯭ꯔꯣ?" ꯂꯩꯁꯥꯁꯨ ꯃꯄꯤ ꯇꯃꯛ ꯁꯤꯟꯊꯖꯩ꯫ "ꯅꯪꯕꯨ ꯍꯨꯟꯗꯣꯛꯂꯦ ꯍꯥꯏꯕ ꯑꯁꯤꯗꯅꯤ ꯅꯪꯅ ꯈꯜꯂꯤꯕ, ꯋꯥꯔꯧꯔꯤꯕ꯫ ꯀꯔꯤꯒꯤꯅꯣ? ꯃꯈꯣꯏꯗꯤ ꯋꯥꯗꯕ꯭ꯔꯥ ꯍꯥꯏꯅꯗꯤ ꯅꯣꯡꯃꯇ ꯈꯜꯂꯨꯗꯦ, ꯅꯠꯇ꯭ꯔꯥ?" ꯂꯩꯁꯥꯗꯣ ꯄꯨꯛ ꯍꯧꯒꯠꯂꯛꯏ꯫ "ꯃꯃꯥ, ꯄꯄꯥ, ꯑꯩ ꯇꯨꯝꯅꯤꯡꯉꯛꯑꯦ꯫" ꯆꯅꯨ ꯁꯥꯎꯅ, "ꯀꯔꯤꯒꯤꯅꯣ ꯑꯁꯦꯡꯕꯗꯒꯤ ꯃꯥꯏ ꯂꯩꯗꯨꯅ ꯆꯠꯂꯤꯕ? ꯉꯝꯂꯗꯤ ꯍꯥꯏꯌꯨ, ꯅꯪ ꯀꯅꯥꯅꯣ ꯍꯥꯏꯕ ꯈꯪꯍꯜꯂꯨ꯫" ꯖꯣꯏꯅ, "ꯇꯨꯝꯊꯣꯛꯎꯔꯣ, ꯇꯨꯝꯊꯣꯛꯎꯔꯣ꯫" ꯂꯩꯁꯥ ꯊꯨꯅꯃꯛ ꯃꯈꯥꯗ ꯀꯨꯝꯈꯤ꯫ ꯃꯥꯡꯂꯩ ꯈꯥꯡꯕ ꯉꯝꯗ ꯍꯤꯒꯤꯛ ꯀꯞꯆꯔꯛꯏ꯫ "ꯃꯣꯏꯕꯥ, ꯀꯔꯝꯕ ꯆꯩꯅꯥꯅꯣ ꯃꯁꯤꯕꯨ? ꯃꯣꯏꯕꯥ, ꯅꯠꯇ꯭ꯔꯒ ꯑꯩꯈꯣꯏ ꯀꯅꯥꯅꯣ ꯍꯥꯏꯕꯁꯦ ꯈꯪꯂꯕ꯭ꯔꯥ ꯃꯍꯥꯛꯄꯨ? ꯃꯥꯒꯤ ꯋꯥꯍꯩꯗꯣ ꯑꯩ ꯆꯤꯡꯅꯗꯕ ꯉꯝꯂꯛꯇ꯭ꯔꯦ꯫ ꯑꯩꯈꯣꯏꯁꯦ ꯃꯥꯒꯤ ꯃꯃꯥ ꯃꯄꯥꯅꯤ ꯍꯥꯏꯕ ꯈꯪꯂꯝꯂꯗ꯭ꯔꯣ?" "ꯈꯪꯉꯝꯃꯣꯏ꯫ ꯀꯔꯝꯅ ꯈꯪꯂꯝꯒꯅꯤ? ꯀꯔꯤꯒꯨꯝꯕ ꯈꯪꯂꯝꯕ ꯊꯣꯛꯑꯕꯁꯨ ꯃꯥ ꯑꯩꯈꯣꯏꯗꯒꯤ ꯂꯥꯞꯅ ꯆꯠꯈꯤꯕ ꯅꯠꯇ꯭ꯔꯒ ꯋꯥꯔꯧꯔꯝꯒꯅꯤ꯫" ꯆꯅꯨꯁꯨ ꯃꯃꯥ ꯃꯄꯥꯒꯤ ꯃꯇꯧꯗꯨꯗ ꯅꯨꯡꯉꯥꯏꯇ ꯌꯦꯡꯖꯩ꯫ "ꯃꯃꯥ, ꯈꯪꯂꯦ꯫ ꯂꯩꯁꯥꯅ ꯄꯨꯝꯅꯃꯛ ꯈꯪꯂꯦ꯫ ꯃꯃꯥꯁꯨ ꯂꯣꯠꯄꯤꯔꯨꯔꯅꯨ꯫ ꯃꯁꯥꯗ ꯍꯥꯏꯕꯤꯌꯨ꯫ ꯃꯥ ꯀꯅꯥꯅꯣ ꯍꯥꯏꯕ ꯈꯪꯍꯟꯕꯤꯌꯨ꯫ ꯃꯇꯝꯅ ꯍꯧꯈ꯭ꯔꯕꯗꯤ ꯄꯨꯟꯁꯤ ꯆꯨꯞꯄ ꯄꯤꯔꯥꯡꯇꯅ ꯃꯔꯨꯞ ꯑꯣꯏꯔꯒ ꯂꯦꯜꯂꯅꯤ꯫" ꯂꯣꯠꯄꯤꯔꯅꯨ ꯃꯃꯥ, ꯄꯄꯥ, ꯑꯁꯦꯡꯕꯗꯣ ꯍꯥꯏꯕꯤꯌꯨ꯫ ꯂꯩꯁꯥꯕꯨ ꯑꯃꯨꯛꯇ ꯊꯦꯝꯕꯤꯌꯨ꯫ ꯑꯩ ꯈꯪꯉꯤ, ꯃꯥ ꯃꯃꯥ ꯍꯣꯏꯒꯤ ꯋꯥꯗꯣ ꯁꯣꯏꯗꯅ ꯇꯥꯔꯛꯀꯅꯤ꯫ ꯃꯃꯥ ꯄꯄꯥꯅ ꯎꯠꯆꯕ ꯃꯤꯅꯨꯡꯁꯤꯗꯣ ꯃꯥ ꯁꯣꯏꯗꯅ ꯁꯥꯎꯕ ꯐꯔꯛꯀꯅꯤ꯫ ꯃꯥꯡꯂꯦꯟꯅ ꯆꯅꯨ, ꯆꯅꯨꯕꯨ ꯀꯧꯗꯨꯅ ꯀꯞꯂꯛꯏ꯫ ꯆꯅꯨ, ꯀꯗꯥꯏꯅꯣ? ꯏꯆꯥꯒꯤ ꯊꯋꯥꯏ, ꯀꯗꯥꯏꯅꯣ? ꯂꯩꯁꯥꯁꯦ ꯑꯩꯈꯣꯏꯅ ꯊꯦꯝꯕ ꯉꯝꯂꯣꯏꯗꯧꯔꯤ꯫ ꯅꯪꯗꯤ ꯈꯪꯂꯝꯒꯅꯤ, ꯂꯩꯁꯥꯁꯦ ꯅꯪꯒꯤ ꯀꯅꯥꯅꯣ ꯍꯥꯏꯕ꯫ ꯅꯪ ꯃꯃꯥꯕꯨ ꯑꯃꯨꯛꯇ ꯉꯥꯛꯄꯤꯌꯨ꯫ ꯂꯩꯁꯥꯒꯤ ꯃꯔꯝꯗ ꯏꯆꯥꯒꯤ ꯃꯐꯝꯗ ꯀꯔꯤꯁꯨ ꯍꯥꯏꯈꯤꯗ꯭ꯔꯤ꯫ ꯅꯪ ꯃꯃꯥꯕꯨ ꯑꯃꯨꯛꯇ ꯉꯥꯛꯄꯤꯌꯨꯀꯣ꯫ ꯃꯃꯥ, ꯀꯩꯅꯣ ꯇꯧꯔꯤꯗꯨꯕꯣ? ꯑꯩ ꯌꯦꯡꯕ ꯉꯝꯗ꯭ꯔꯦ꯫ ꯑꯩ ꯃꯃꯥꯕꯨ ꯀꯔꯤꯒꯤ ꯋꯥꯔꯧꯒꯗꯣꯏꯅꯣ? ꯑꯩ ꯃꯃꯥ ꯄꯄꯥꯕꯨ ꯋꯥꯔꯧꯗꯦ꯫ ꯂꯩꯁꯥꯅ ꯅꯪꯕꯨ ꯎꯏ ꯍꯥꯏꯕ ꯅꯠꯇ꯭ꯔꯣ? ꯃꯥꯒꯤ ꯃꯐꯝꯗ ꯍꯥꯏꯕꯤꯌꯨ, ꯑꯩꯈꯣꯏꯕꯨ ꯉꯥꯛꯄꯤꯌꯨ ꯍꯥꯏꯗꯅ꯫ ꯃꯃꯥ, ꯃꯥ ꯑꯩꯒꯤ ꯋꯥꯁꯨ ꯇꯥꯗꯦ꯫ ꯃꯥ ꯍꯧꯖꯤꯛ ꯋꯥꯔꯧꯕꯅ ꯃꯥꯡ ꯊꯥꯔꯤꯌꯦ꯫ ꯏꯃꯥ ꯍꯤꯡꯅꯤꯡꯗ꯭ꯔꯦ, ꯏꯃꯥ ꯍꯤꯡꯅꯤꯡꯗ꯭ꯔꯦ꯫ ꯑꯩꯁꯨ ꯏꯆꯥꯒꯤ ꯃꯅꯥꯛꯇ ꯂꯥꯛꯅꯤꯡꯂꯦ, ꯑꯩꯁꯨ ꯂꯥꯛꯅꯤꯡꯂꯦ꯫ ꯊꯃꯣꯏ ꯁꯣꯛꯅ ꯀꯞꯆꯔꯤ ꯃꯥꯡꯂꯦꯗꯣ꯫ ꯖꯣꯏꯁꯨ ꯃꯄꯤ ꯇꯥꯅꯨ ꯌꯥꯗ꯭ꯔꯦ꯫ ꯃꯥꯡꯂꯦ, ꯇꯣꯛꯑꯣ, ꯄꯨꯝꯅꯃꯛꯀꯤ ꯄꯥꯞꯇꯣ ꯑꯩ ꯄꯨꯖꯔꯒꯦꯅꯦ, ꯇꯣꯛꯑꯣꯅꯦ꯫ ꯖꯣꯏꯁꯨ ꯈꯥꯡꯕ ꯉꯝꯗ ꯀꯨꯝꯊꯈꯤ꯫ ꯃꯥꯡꯂꯦ ꯂꯩꯁꯥꯒꯤ ꯋꯥꯍꯩꯗꯨ ꯅꯤꯡꯁꯤꯡꯂꯒ ꯍꯦꯟꯅ ꯋꯥꯖꯩ꯫ ꯏꯃꯥꯒꯤ ꯏꯕꯦꯝꯃ, ꯅꯪꯕꯨ ꯀꯔꯝꯅ ꯏꯆꯥꯅꯦ ꯍꯥꯏꯅ ꯍꯥꯏꯖꯧ ꯍꯥꯏꯕꯅꯣ? ꯃꯃꯥꯒꯤ ꯄꯥꯡꯒꯜ ꯊꯧꯅꯥ ꯄꯨꯝꯕ ꯉꯁꯤꯗꯤ ꯂꯣꯏꯈ꯭ꯔꯦ꯫ ꯑꯩꯒꯤ ꯊꯧꯅꯥ ꯀꯔꯤꯁꯨ ꯂꯩꯈꯤꯗ꯭ꯔꯦ꯫ ꯃꯃꯥ, ꯑꯩꯁꯨ ꯍꯥꯏꯕ ꯌꯥꯕ ꯍꯥꯏꯔꯤ꯫ ꯂꯩꯁꯥꯅ ꯇꯥꯕ ꯀꯧꯕ ꯂꯩꯇ꯭ꯔꯦ꯫ ꯀꯔꯤꯒꯤ ꯅꯪ ꯃꯃꯥꯕꯨ ꯊꯥꯗꯣꯛꯇꯨꯅ ꯆꯠꯂꯤꯕꯅꯣ, ꯆꯅꯨ? ꯀꯔꯤꯒꯤ ꯃꯃꯥꯕꯨ ꯊꯥꯗꯣꯛꯇꯨꯅ ꯆꯠꯄꯅꯣ? ꯂꯥꯛꯑꯣ, ꯏꯃꯥꯒꯤ ꯅꯥꯛꯇ ꯑꯃꯨꯛꯇꯗꯤ ꯍꯜꯂꯛꯈꯨꯑꯣ꯫ ꯃꯃꯥ, ꯑꯩꯁꯨ ꯃꯃꯥꯒꯤ ꯅꯥꯛꯇ ꯌꯥꯝ ꯂꯩꯅꯤꯡꯉꯤ꯫ ꯑꯗꯨꯕꯨ ꯃꯄꯣꯛ ꯊꯤꯅ ꯄꯣꯛꯂꯨꯕꯅ ꯃꯃꯥ ꯄꯄꯥꯒꯤ ꯅꯥꯛꯇ ꯀꯨꯏꯅ ꯂꯩꯌꯣ ꯇꯝꯂꯝꯗ꯭ꯔꯦ꯫ ꯁꯣꯝꯗ ꯂꯩꯁꯥꯁꯨ ꯊꯣꯡꯅꯥꯎ ꯃꯌꯥꯗꯨꯗ ꯐꯝꯖ ꯅꯤꯡꯉꯝꯗꯅ ꯁꯣꯜꯂꯤ꯫ ꯀꯅꯥꯒꯤ ꯋꯥꯅꯣ ꯑꯩꯅ ꯇꯥꯒꯗꯕ? ꯑꯩ ꯃꯈꯣꯏꯕꯨ ꯉꯥꯛꯄꯤꯕ ꯉꯝꯒꯗ꯭ꯔꯥ? ꯇꯥꯂꯛꯇꯨꯗ ꯊꯧꯕꯒꯤ ꯀꯣꯜ ꯂꯥꯛꯏ꯫ ꯂꯩꯁꯜꯁꯨ ꯐꯣꯟꯗꯣ ꯄꯥꯏꯈꯠꯂꯤ꯫ ꯗꯥ ꯊꯥꯎ꯫ ꯀꯩꯗꯧꯔꯦ? ꯀꯞꯂꯨꯔꯕꯣ ꯑꯃꯨꯛ? ꯀꯞꯇꯤꯌꯦ꯫ ꯑꯩꯗ ꯑꯣꯏꯗꯕ ꯉꯥꯡꯒꯅꯨ꯫ ꯀꯌꯥꯔꯛ ꯍꯥꯏꯈ꯭ꯔꯒꯦ ꯅꯉꯣꯟꯗ? ꯗꯥ ꯊꯥꯎ, ꯑꯩ ꯃꯐꯝꯁꯤꯗ ꯂꯩꯕ ꯌꯥꯝ ꯋꯥꯏ꯫ ꯀꯅꯥꯅ ꯀꯩꯗꯧꯔꯒꯦ? ꯈꯪꯗꯦ, ꯁꯥꯎꯅꯤꯡꯕꯣꯏ ꯀꯩꯕꯣꯏ ꯑꯩ ꯇꯧꯐꯝ ꯈꯪꯗꯦ꯫ ꯃꯈꯣꯏ ꯎꯕ ꯈꯨꯗꯤꯡꯃꯛ ꯑꯗꯨꯝ ꯁꯥꯎꯅꯤꯡꯉꯤ꯫ ꯑꯩ ꯌꯨꯝꯁꯤꯗꯒꯤ ꯌꯥꯝ ꯊꯨꯅ ꯈꯣꯡꯁꯦ ꯊꯥꯡꯗꯣꯛꯅꯤꯡꯉꯤ꯫ ꯀꯔꯤ ꯉꯥꯡꯅꯔꯨꯔꯒꯦ? ꯀꯩ ꯉꯥꯡꯅꯗꯣꯏꯅꯣ? ꯃꯆꯥ ꯄꯣꯛꯊꯣꯛꯑꯒ ꯃꯅꯥꯛꯇ ꯊꯝꯅꯤ ꯈꯪꯗꯕ ꯃꯤꯑꯣꯏꯁꯤꯡꯁꯤꯗ ꯀꯔꯤ ꯉꯥꯡꯅꯗꯣꯏꯅꯣ? ꯂꯤꯁꯥ, ꯑꯝꯇ ꯇꯞꯊꯈꯣ꯫ ꯅꯅꯥꯛꯇ ꯏꯁꯤꯡ ꯂꯩꯔꯗꯤ ꯑꯝꯇ ꯍꯥꯟꯅ ꯊꯛꯑꯣ꯫ ꯊꯛꯅꯤꯡꯗꯦ꯫ ꯑꯉꯥꯡ ꯃꯆꯥ ꯃꯥꯜꯂꯤ꯫ ꯑꯉꯥꯡ ꯅꯠꯇꯕꯒꯤꯅꯤ ꯊꯛꯅꯤꯡꯗꯦ ꯍꯥꯏꯔꯤꯁꯦ꯫ ꯁꯦꯕꯥ, ꯈꯤꯇꯪ ꯊꯛꯆꯤꯜꯂꯨꯁꯦ꯫ ꯏꯁꯤꯡꯗꯣ ꯊꯛꯑꯗꯨꯅ, ꯌꯥꯔꯕ ꯁꯤꯗꯤ? ꯅꯁꯥ ꯈꯔ ꯅꯦꯝꯊꯔꯕꯣ? ꯑꯗꯣ ꯃꯣꯏ ꯎꯔꯗꯤ ꯑꯃꯨꯛ ꯍꯦꯛꯇ ꯁꯥꯎꯅꯤꯡꯉꯛꯏ꯫ ꯂꯤꯁꯥ, ꯑꯩ ꯋꯥ ꯍꯥꯏꯒꯦꯁꯦ꯫ ꯃꯃꯥ ꯑꯃ ꯑꯣꯏꯕ ꯍꯥꯏꯕꯁꯦ ꯌꯥꯝ ꯂꯥꯏꯅ ꯑꯣꯏꯕ ꯅꯠꯇꯦ꯫ ꯅꯪ ꯑꯃ ꯇꯥꯏꯕꯪꯗ ꯈꯣꯡꯗꯥꯔꯛꯅꯕ ꯍꯣꯠꯅꯕꯗ ꯀꯌꯥꯝ ꯋꯥꯔꯝꯒꯅꯤ꯫ ꯑꯗꯣ ꯑꯩꯅ ꯈꯪꯕ꯭ꯔꯣ? ꯀꯩꯒꯤ ꯈꯪꯗꯕꯅꯣ? ꯅꯪꯕꯨ ꯂꯥꯏꯔꯤꯛ ꯂꯥꯏꯁꯨ ꯍꯩꯇꯕ꯭ꯔꯣ? ꯅꯪꯕꯨ ꯅꯥꯊꯩꯕ ꯅꯠꯇꯦ꯫ ꯑꯗꯨꯕꯨ ꯅꯪꯅ ꯋꯥꯔꯤꯗꯣ ꯃꯣꯏꯁꯨ ꯋꯥꯔꯝꯂꯣꯏ ꯍꯥꯏꯅꯤꯡꯉꯥꯏ ꯂꯩꯇꯦ꯫ ꯃꯈꯣꯏꯅ ꯍꯦꯟꯅ ꯋꯥꯔꯝꯕꯁꯨ ꯌꯥꯏ꯫ ꯑꯗꯨꯒ ꯃꯃꯥ ꯀꯅꯥꯅ ꯃꯆꯥꯕꯨ ꯅꯨꯡꯁꯤꯗꯕ ꯂꯩꯕꯒꯦ? ꯗꯥ ꯊꯥꯎ, ꯑꯗꯨꯕꯨ ꯑꯩ ꯋꯥ ꯍꯥꯏꯒꯦꯅꯦ, ꯑꯩꯒꯤ ꯋꯥꯍꯩ ꯂꯣꯏꯗ꯭ꯔꯤ꯫ ꯂꯩꯁꯥ ꯇꯨꯃꯤꯟ ꯂꯩ꯫ ꯅꯪ ꯑꯃ ꯏꯔꯤꯛꯇꯨꯗꯒꯤ ꯃꯤꯑꯣꯏ ꯃꯆꯥ ꯑꯃꯒꯨꯝ ꯁꯦꯝꯂꯛꯄ ꯃꯇꯝꯗ ꯃꯃꯥꯗꯨꯅ ꯀꯌꯥꯝ ꯋꯥꯔꯝꯒꯅꯤ? ꯃꯁꯥꯗ ꯂꯣꯛ ꯇꯧꯕ ꯐꯥꯎꯕ ꯅꯪꯒꯤ ꯈꯜꯂꯒ ꯍꯤꯗꯥꯛ ꯆꯥꯔꯝꯃꯣꯏ꯫ ꯀꯔꯤꯒꯨꯝꯕ ꯑꯃ ꯇꯧꯕꯗ ꯅꯪꯒꯤ ꯍꯥꯟꯅ ꯈꯜꯂꯝꯒꯅꯤ꯫ ꯃꯁꯥꯒꯤ ꯑꯄꯥꯝꯕ ꯍꯥꯟꯅ ꯇꯧꯒꯦ ꯈꯟꯕꯗ ꯅꯪꯕꯨ ꯋꯥꯗꯅꯕ ꯍꯥꯟꯅ ꯌꯦꯡꯂꯝꯒꯅꯤ꯫ ꯑꯍꯤꯡ ꯀꯌꯥ ꯇꯨꯝꯃꯝꯃꯣꯏ꯫ ꯃꯤꯔꯣꯟꯕꯤ ꯑꯃꯅ ꯀꯌꯥꯃꯨꯛ ꯌꯥꯝ ꯋꯥꯔꯝꯒꯅꯤ ꯍꯥꯏꯕ ꯅꯪ ꯀꯩꯁꯨ ꯈꯪꯗ꯭ꯔꯕꯣ? ꯑꯗꯨꯛ ꯋꯥꯅ ꯊꯥꯕꯨꯝ 10 ꯀꯗꯥꯏꯗ ꯀꯩꯗ ꯁꯣꯛꯈꯤꯒꯗꯒꯦ ꯈꯟꯅ ꯁꯦꯟꯅꯗꯨꯅ ꯇꯥꯏꯕꯪ ꯈꯣꯡꯗꯥꯍꯜꯂꯛꯑꯒ ꯀꯔꯝꯅ ꯅꯪꯕꯨ ꯃꯤꯔꯥꯏꯕꯅꯤ ꯍꯥꯏꯒꯦ ꯍꯥꯏꯕꯅꯣ? ꯑꯩꯕꯨ ꯇꯥꯏꯕꯪ ꯈꯣꯡꯗꯥꯍꯜꯂꯝꯂꯦ ꯍꯥꯏꯗꯅ ꯑꯩ ꯃꯃꯥꯕꯨ ꯃꯤꯔꯥꯏꯕ ꯉꯝꯂꯣꯏ꯫ ꯑꯩꯕꯨ ꯄꯣꯛꯇ꯭ꯔꯕꯁꯨ ꯑꯩꯒꯤ ꯍꯛ ꯄꯨꯝꯕ ꯑꯩꯒꯤ ꯃꯃꯥꯅꯤ꯫ ꯂꯩꯁꯥ, ꯀꯅꯥꯅ ꯃꯃꯥ ꯌꯥꯏꯕꯤꯕꯨ ꯃꯤꯔꯥꯏꯌꯨ ꯍꯥꯏꯕꯒꯦ? ꯍꯥ? ꯑꯗꯨꯒ ꯑꯩꯒꯤ ꯋꯥꯁꯨ ꯂꯣꯏꯗ꯭ꯔꯤ꯫ ꯌꯦꯡꯉꯨ, ꯃꯗꯨꯗ ꯂꯩꯔꯤꯕ ꯃꯃꯥ ꯕꯕꯥꯒꯤ ꯋꯥꯔꯤꯁꯨ ꯇꯥꯔꯦ꯫ ꯃꯈꯣꯏꯁꯨ ꯆꯅꯨ ꯅꯕꯥꯅꯤꯒꯤ ꯄꯨꯟꯁꯤꯗꯕꯨ ꯁꯥꯡꯂꯗꯤ ꯈꯟꯅ ꯄꯨꯝꯅꯃꯛꯇꯣ ꯇꯧꯖꯈꯤꯕ ꯅꯠꯇ꯭ꯔꯣ? ꯂꯩꯁꯥ ꯀꯔꯤꯁꯨ ꯈꯨꯝꯗꯦ꯫ ꯑꯩꯅ ꯍꯥꯏꯅꯤꯡꯂꯤꯁꯦ ꯑꯇꯩ ꯅꯠꯇꯦ, ꯃꯃꯥ ꯕꯕꯥꯗꯣ ꯑꯃꯨꯛꯇꯗꯤ ꯉꯥꯛꯄꯤꯌꯨ ꯍꯥꯏꯕꯅꯤ꯫ ꯃꯈꯣꯏꯅ ꯂꯥꯟꯈ꯭ꯔꯕꯁꯨ ꯅꯥꯀꯜ ꯑꯃꯔꯣꯝꯗꯗꯤ ꯂꯥꯟꯗꯦꯗꯅ꯫ ꯅꯪꯕꯨ ꯀꯟꯅꯤꯡꯕꯒꯤꯅꯤ꯫ ꯑꯗꯨꯕꯨ ꯃꯗꯨꯒꯤ ꯇꯥꯏꯑꯣꯟꯅꯕꯗ ꯆꯅꯨꯒꯤ ꯄꯨꯟꯁꯤ ꯑꯣꯏꯅ ꯇꯦꯝꯖꯤꯟꯈ꯭ꯔꯦ꯫ ꯍꯧꯖꯤꯛ ꯃꯈꯣꯏꯗ ꯀꯔꯤ ꯆꯩꯅꯥ ꯐꯥꯎꯔꯝꯒꯅꯤ ꯍꯥꯏꯕ ꯅꯪ ꯑꯃꯨꯛꯇꯪꯗꯤ ꯈꯟꯊꯧ꯫ ꯗꯥꯊꯧ꯫ ꯀꯔꯤꯒꯨꯝꯕ ꯄꯨꯝꯅꯃꯛ ꯐꯨꯝꯗꯨꯅ ꯑꯗꯨꯃꯛ ꯂꯩꯈ꯭ꯔꯕꯗꯤ ꯄꯨꯝꯅꯃꯛ ꯅꯨꯡꯉꯥꯏꯅ ꯍꯤꯡꯕ ꯉꯝꯂꯣꯏ꯫ ꯅꯪꯕꯨ ꯃꯈꯣꯏ ꯅꯤꯡꯁꯤꯡꯗꯕ ꯉꯝꯂꯒꯗ꯭ꯔꯥ? ꯍꯥ? ꯑꯩ ꯈꯪꯏ ꯅꯪꯅ ꯆꯅꯨ ꯀꯌꯥꯝ ꯅꯨꯡꯁꯤ ꯍꯥꯏꯕ꯫ ꯆꯅꯨꯗ ꯅꯠꯇꯦ, ꯏꯃꯥ ꯕꯕꯥꯕꯨꯁꯨ ꯅꯨꯡꯁꯤꯕꯗꯨꯅ ꯑꯗꯨ ꯋꯥꯔꯧꯔꯤꯕꯅꯤ꯫ ꯂꯩꯁꯥ ꯃꯄꯤ ꯁꯤꯟꯊꯗꯨꯅ ꯇꯨꯃꯤꯟ ꯂꯩ꯫ ꯃꯈꯣꯏꯒꯤ ꯅꯨꯡꯁꯤ ꯏꯔꯤꯛ ꯑꯃꯇꯪ ꯐꯪꯕꯗꯒ ꯅꯪꯒꯤ ꯋꯥꯔꯕ, ꯆꯔꯥꯡꯅꯕ ꯋꯥꯈꯜ ꯄꯨꯝꯕꯗꯣ ꯂꯣꯏꯅ ꯀꯣꯛꯀꯅꯤ ꯌꯦꯡꯉꯨ꯫ ꯃꯁꯤ ꯇꯧ ꯍꯥꯏꯗꯨꯅ ꯃꯃꯥ ꯌꯥꯏꯕꯤꯗꯒꯤ ꯂꯥꯞꯀꯗꯕ ꯅꯠꯇꯦ꯫ ꯃꯃꯥꯗꯤ ꯃꯄꯣꯛꯁꯤꯃꯒꯤ ꯅꯪꯒꯤ ꯃꯃꯥ ꯑꯣꯏꯈ꯭ꯔꯕꯅꯤ꯫ ꯀꯅꯥꯅꯁꯨ ꯃꯗꯨꯕꯨ ꯃꯨꯊꯠꯄ ꯉꯝꯂꯣꯏ, ꯃꯨꯟꯕꯁꯨ ꯉꯝꯂꯣꯏ꯫ ꯑꯗꯨꯒ ꯑꯃꯅ ꯃꯃꯥ ꯕꯕꯥꯅ ꯅꯪ ꯀꯅꯥꯅꯣ ꯈꯪꯁꯤꯟꯅꯗꯅ ꯂꯩꯖꯅꯤ ꯁꯤꯔꯥ? ꯃꯈꯣꯏꯅ ꯍꯥꯏꯔꯛꯇ꯭ꯔꯗꯤ ꯑꯗꯨꯝ ꯂꯩꯈ꯭ꯔꯅꯤ ꯁꯤꯔꯥ? ꯆꯅꯨ ꯅꯕꯥꯅꯤ ꯀꯔꯤꯗꯕꯨ ꯈꯦꯠꯅꯔꯤꯕꯒꯦ? ꯅꯪꯗ ꯍꯥꯏꯔꯛꯇ꯭ꯔꯤꯕꯗꯣ ꯅꯪꯗꯒꯤ ꯂꯥꯞꯅ ꯀꯤꯖꯕꯅ ꯑꯣꯏꯔꯝꯒꯅꯤ꯫ ꯗꯥꯊꯧ꯫ ꯂꯩꯁꯥ, ꯍꯧꯖꯤꯛ ꯅꯪ ꯑꯉꯥꯡ ꯃꯆꯥ ꯅꯠꯇ꯭ꯔꯕꯅꯤ꯫ ꯃꯨꯟꯅ ꯈꯟꯊꯧ ꯑꯃꯨꯛꯇ꯫ ꯃꯃꯥ ꯌꯥꯏꯕꯤꯅ ꯅꯪꯕꯨ ꯋꯥꯔꯧꯒꯗꯕ ꯂꯩꯇꯦ꯫ ꯃꯃꯥ ꯌꯥꯏꯕꯤꯁꯨ ꯁꯣꯏꯗꯅ ꯈꯪꯂꯝꯒꯅꯤ꯫ ꯀꯔꯤꯒꯤ ꯈꯪꯉꯝꯃꯣꯏ? ꯍꯥ? ꯃꯃꯥꯅꯁꯨ? ꯈꯪꯂꯝꯅꯤ꯫ ꯃꯁꯤꯕꯨ ꯂꯣꯠꯄ ꯌꯥꯕ ꯋꯥꯔꯣ? ꯃꯃꯥꯅ ꯍꯣꯁꯄꯤꯇꯥꯜꯗꯨꯗꯒꯤ ꯄꯨꯔꯛꯄ ꯅꯠꯇ꯭ꯔꯣ? ꯃꯗꯨꯗꯒꯤ ꯑꯍꯦꯟꯕ ꯈꯨꯗꯝꯗꯤ ꯆꯅꯨ ꯅꯕꯥꯅꯤ ꯁꯛ ꯃꯥꯟꯅꯕꯗꯨꯅꯤ꯫ ꯗꯥꯊꯧ, ꯃꯃꯥ ꯋꯥꯔꯝꯒꯅꯤꯌꯦ ꯑꯗꯨꯏꯗꯤ꯫ ꯑꯩ ꯃꯃꯥꯒ ꯋꯥꯔꯤ ꯁꯥꯟꯅꯒꯦ꯫ ꯉꯥꯏꯈꯣ, ꯃꯃꯥꯅ ꯍꯥꯏꯔꯛꯈꯤꯁꯅꯨ꯫ ꯑꯗꯨꯕꯨ ꯅꯪꯁꯨ ꯑꯃꯨꯛꯇꯪꯗꯤ ꯈꯟꯊꯧꯀꯣ꯫ ꯄꯨꯛꯆꯦꯜ ꯄꯤꯛꯁꯤꯟꯒꯅꯨ, ꯄꯨꯛꯆꯦꯜ ꯆꯥꯎꯊꯣꯛ꯫ ꯑꯗꯨꯅ ꯅꯪꯒꯤ ꯃꯤꯅꯣꯛ ꯁꯥꯟꯇꯤꯁꯨ ꯄꯤꯔꯛꯀꯅꯤ꯫ ꯂꯩꯁꯥ ꯀꯩꯁꯨ ꯈꯨꯝꯕ ꯉꯝꯖꯗꯦ꯫ ꯄꯥꯔꯤꯗꯤ ꯀꯩꯗꯧꯈ꯭ꯔꯕ? ꯑꯗꯨꯔꯣ, ꯏꯔꯨꯒ ꯁꯤꯠ ꯅꯥꯟꯅ ꯂꯨꯖꯕꯤꯔꯦ, ꯃꯁꯝ ꯃꯅꯥ ꯐꯖꯅ ꯁꯦꯝꯕꯤꯔꯦ, ꯐꯤꯔꯣꯜꯒ ꯑꯅꯧꯕ ꯍꯣꯡꯕꯤꯔꯦ꯫ ꯑꯗꯨꯗꯒꯤꯗꯤ ꯃꯁꯛꯀꯅꯦ ꯗꯃꯥꯗ ꯐꯖ ꯂꯩꯔꯝꯕꯩ ꯋꯥꯅꯤ꯫ ꯑꯩꯈꯣꯏ ꯏꯆꯤꯟ ꯏꯅꯥꯎꯁꯦ ꯅꯨꯄꯥ ꯈꯟꯕ ꯐꯥꯎꯗꯤ ꯐꯖꯅ ꯍꯩꯍꯦ꯫ ꯏꯔꯨꯕ, ꯐꯤ ꯍꯣꯡꯗꯣꯛꯄ ꯑꯗꯨꯅ ꯀꯅꯥꯅ ꯇꯧꯔꯤꯕ? ꯑꯩꯅ ꯅꯠꯇ꯭ꯔꯗꯤ ꯀꯅꯥꯅ ꯇꯧꯕꯤꯅꯤ? ꯑꯦ, ꯅꯪꯅ? ꯊꯧꯕ ꯃꯈꯥ ꯇꯥꯗꯦ꯫ ꯂꯩꯁꯥ ꯃꯃꯤꯠ ꯎꯏꯁꯤꯟꯗꯨꯅ, "ꯗꯥꯊꯧ, ꯀꯅꯥꯝ ꯂꯩꯇꯦ꯫ ꯃꯅꯝꯗꯣ ꯅꯝꯊꯤꯕꯗ ꯌꯥꯗ꯭ꯔꯦꯕ꯫ ꯑꯣꯒꯦ ꯇꯧꯋꯦꯕ꯫ ꯄꯨꯝꯃꯦꯕ ꯃꯥꯗꯣ꯫ ꯑꯗꯨꯒ ꯐꯤꯔꯣꯜꯗꯨꯁꯨ ꯅꯝꯊꯤꯕ ꯌꯥꯝꯅ꯫ ꯂꯣꯏꯅ ꯌꯥꯗ꯭ꯔꯦ ꯑꯝꯇ꯫ ꯑꯩꯅꯅꯦꯀꯣ, ꯇꯥꯋꯦꯜ ꯁꯦꯠꯂꯒꯅꯦ, ꯄ꯭ꯔꯣꯃꯤꯁ꯫" "ꯑꯗꯨꯏꯗꯤ ꯍꯌꯦꯡ ꯑꯩꯒꯤꯁꯨ ꯂꯨꯕꯤꯕ ꯇꯥꯕ, ꯐꯤꯁꯨ ꯍꯣꯡꯕꯤꯕ ꯇꯥꯕꯅꯤꯅꯦ꯫" "ꯅꯨꯡꯇꯤꯒꯤ ꯂꯨꯕꯤꯒꯦ ꯍꯥꯏꯔꯤꯅꯤꯅꯦ ꯑꯩꯒꯤ ꯗꯥ ꯊꯧꯒꯤꯕꯨ꯫ ꯑꯗꯨꯏꯗꯤ ꯃꯤꯠ ꯎꯏꯁꯤꯟꯕꯤꯔꯣꯏ꯫ ꯌꯥꯝ ꯅꯨꯡꯉꯥꯏꯅꯤ꯫" ꯊꯧꯕꯁꯨ ꯅꯣꯛꯐꯦꯠ ꯇꯧꯖꯔꯤ꯫ "ꯀꯩ ꯅꯨꯡꯉꯥꯏꯗꯣꯏꯕ? ꯌꯥꯝ ꯈꯠꯂꯤꯅꯦ ꯅꯪꯗꯤ꯫" "ꯏꯁ, ꯑꯩꯅ ꯍꯥꯏꯕꯗꯤ ꯏꯔꯨꯖꯕꯤꯕꯗꯣ ꯍꯥꯏꯕꯅꯦ꯫" "ꯈꯪꯅꯤ, ꯈꯪꯅꯤ꯫ ꯑꯗꯣ ꯃꯇꯝꯁꯤꯁꯨ ꯊꯦꯡꯖꯤꯜꯂꯛꯑꯦ, ꯇꯨꯝꯊꯣꯛꯑꯣꯗꯅ꯫" "ꯒꯨꯗ ꯅꯥꯏꯠ, ꯗꯥ ꯊꯧ꯫" "Good night." ꯐꯣꯟꯗꯣ ꯊꯝꯈ꯭ꯔꯕꯗ ꯊꯧꯕ ꯃꯐꯝ ꯈꯪꯗ ꯈꯣꯏꯔꯥꯡ ꯈꯣꯏꯁꯥꯎꯅꯕ ꯄꯣꯛꯂꯛꯏ꯫ ꯀꯩꯒꯤꯅꯣ ꯂꯩꯁꯥꯒꯤ ꯋꯥ ꯇꯥꯔꯒ ꯊꯃꯣꯏꯁꯤꯗ ꯋꯥꯔꯤꯕ? ꯃꯁꯤꯕꯨ ꯀꯔꯤꯒꯤꯅꯣ? ꯂꯩꯁꯥꯅ ꯄꯥꯔꯤꯕꯨ ꯏꯔꯨꯕꯤꯕ, ꯐꯤ ꯍꯣꯡꯕꯤꯕ꯫ ꯃꯈꯨꯠꯇꯣ ꯅꯩꯗꯨꯅ ꯈꯥꯡꯉꯤ꯫ ꯑꯩꯅ ꯂꯩꯁꯥꯕꯨ ꯃꯐꯝꯗꯨꯗ ꯊꯝꯂꯤꯕꯁꯤ ꯆꯨꯝꯂꯤꯗ꯭ꯔꯥ? ꯀꯔꯤꯒꯨꯝꯕ ꯃꯁꯤꯅ ꯇꯨꯡꯗ ꯐꯠꯇꯕ ꯊꯣꯛꯑꯒꯅ ꯀꯝꯗꯧꯕ? ꯅꯣ, ꯅꯣ, ꯑꯩ ꯂꯩꯁꯥꯒꯤ ꯄꯨꯛꯆꯦꯜ ꯆꯞ ꯆꯥꯅ ꯈꯪꯏ꯫ ꯃꯗꯨꯗꯤ ꯃꯤꯒꯤ ꯃꯇꯦꯡ ꯄꯥꯡꯕꯤꯕꯅꯤ꯫ ꯑꯩꯕꯨ ꯋꯥꯅꯕ ꯊꯕꯛ ꯀꯩꯗꯧꯅꯨꯡꯗ ꯃꯥꯅ ꯇꯧꯔꯣꯏ꯫ ꯍꯧꯖꯤꯛ ꯑꯩꯅ ꯃꯁꯤꯒꯨꯝꯕ ꯈꯟꯕꯒꯤ ꯃꯇꯝ ꯅꯠꯇꯦ꯫ ꯃꯥ ꯋꯥꯔꯤꯕꯅꯤ꯫ ꯃꯥꯒꯤ ꯊꯧꯅꯥ ꯑꯩꯅ ꯑꯣꯏꯒꯗꯧꯔꯤꯕꯅꯤ꯫ ꯑꯩꯅ ꯑꯁꯤꯒꯨꯝꯕ ꯋꯥꯈꯜ ꯈꯜꯂꯦ ꯈꯪꯂꯕꯗꯤ ꯃꯥꯒꯤ ꯊꯃꯣꯏ ꯀꯥꯏꯕ ꯍꯥꯏꯕꯗꯣ ꯁꯣꯏꯗꯅ ꯑꯣꯏꯒꯅꯤ꯫ ꯂꯩꯁꯥꯁꯨ ꯊꯧꯕꯒꯤ ꯋꯥꯍꯩꯗꯣ ꯅꯤꯡꯁꯤꯡꯖꯔꯒ, "ꯗꯥ ꯊꯧꯅ ꯍꯥꯏꯔꯤꯗꯨꯕꯨ ꯑꯆꯨꯝꯕ꯭ꯔꯥ?" ꯆꯅꯨ ꯊꯣꯡꯅꯥꯎꯗꯨꯒꯤ ꯋꯥꯡꯃꯗ ꯐꯠ ꯂꯤꯁꯤꯜꯂꯛꯏ꯫ "ꯑꯆꯨꯝꯕꯅꯦ, ꯑꯆꯨꯝꯕ꯫ ꯅꯪꯗꯤ ꯕꯨꯙꯨꯅꯤꯅ ꯎꯅ ꯎꯅ ꯎꯁꯤꯟꯅꯗ ꯈꯪꯅ ꯈꯪꯅ ꯈꯪꯁꯤꯟꯅꯗ꯭ꯔꯤꯕꯅꯤ꯫" ꯂꯩꯁꯥꯗꯣ ꯈꯪꯄ꯭ꯔꯦꯛ ꯈꯪꯅ ꯃꯈꯨꯠ ꯑꯃ ꯊꯕꯥꯛꯇ ꯄꯥꯏꯖꯩ꯫ "ꯍꯩ, ꯂꯝꯁꯥ, ꯈꯪꯉꯤꯅꯦꯍꯦ!" ꯄꯥꯈꯠꯅ ꯉꯥꯏꯍꯥꯛꯇꯤ ꯁꯣꯔꯗꯨ ꯍꯣꯟꯗꯣꯛꯏ꯫ "ꯆꯨꯝꯃꯦꯕꯨ ꯆꯨꯝꯃꯦ ꯍꯥꯏꯕꯅꯤ ꯀꯩꯅꯣ꯫ ꯑꯗꯨ ꯐꯖꯅ ꯂꯦꯞꯄꯒ ꯍꯥꯏꯕ ꯀꯩꯗꯧꯒꯦꯕ? ꯅꯣꯡꯃꯗꯤꯀꯣ ꯑꯩ ꯍꯥꯔꯠ ꯑꯦꯇꯦꯛ ꯇꯧꯗꯅ ꯅꯪ ꯑꯗꯨꯃꯥꯏꯅ ꯊꯋꯥꯏꯁꯦ ꯀꯣꯏꯄꯥꯏ ꯄꯥꯏꯕ ꯁꯣꯏꯗ꯭ꯔꯕꯅꯤ꯫" ꯃꯈꯨꯠꯇꯣ ꯊꯥꯗꯣꯛꯇꯨꯅ ꯆꯅꯨꯗ ꯃꯨꯟꯅ ꯌꯦꯡꯂꯛꯏ꯫ "ꯍꯩ, ꯆꯤꯡꯅꯕ ꯑꯃ ꯂꯩꯔꯦ꯫" "ꯀꯩꯅꯣ? ꯅꯪꯁꯦ ꯑꯩ ꯍꯥꯠꯀꯦꯅ ꯊꯧꯁꯤꯟꯕꯗꯤ ꯅꯠꯇꯦꯀꯣ? ꯅꯪꯒꯤꯗꯣ ꯎꯁꯤꯠꯇ꯭ꯔꯤꯔꯥ? ꯍꯩ, ꯅꯔꯣꯜ ꯆꯨꯝ, ꯅꯪ ꯅꯑꯣꯡꯗꯣ ꯌꯥꯗꯦꯀꯣ, ꯀꯦꯁ ꯑꯃ ꯂꯩ꯫ ꯅꯪꯅ ꯈꯜꯂꯤꯁꯦ ꯑꯩꯁꯨ ꯅꯪꯒ ꯆꯞ ꯃꯥꯟꯅꯅ ꯂꯩꯔꯁꯦ ꯁꯤꯅꯤꯅꯦ꯫ ꯅꯕꯨꯛꯇꯣ ꯐꯠꯇꯅ ꯑꯗꯨꯝ ꯈꯜꯂꯣ ꯅꯪꯗꯤ, ꯅꯋꯥꯗꯨꯅ ꯍꯥꯏꯔꯛꯄꯗꯤ ꯈꯜꯂꯣꯏꯅꯦ꯫ ꯐꯠꯇꯅꯕ ꯉꯥꯡꯂꯛꯄꯗꯤ ꯅꯠꯇꯦꯗꯅ꯫ ꯑꯩꯈꯣꯏꯅ ꯉꯥꯡꯂꯤꯁꯤꯗꯤ ꯀꯩ ꯐꯠꯇꯅꯕ ꯌꯥꯎꯒꯦ? ꯅꯋꯥꯗꯨꯅ ꯍꯥꯏꯔꯛꯂꯤꯗꯨꯒ ꯆꯞ ꯃꯥꯟꯅꯗ꯭ꯔꯣ? ꯑꯁ, ꯌꯥꯔꯦ, ꯅꯁꯛꯇꯨꯒ ꯇꯥꯅꯤꯡꯗ꯭ꯔꯦ, ꯆꯠꯂꯣ꯫ ꯑꯩꯅ ꯊꯤꯕ ꯍꯥꯏꯁꯦ ꯅꯪꯁꯨ ꯊꯤꯔꯕꯅꯤ꯫ ꯂꯩꯁꯥ, ꯐꯥꯒꯤ ꯅꯠꯇꯦ, ꯅꯪꯕꯨ ꯋꯥꯈꯜ ꯑꯃꯨꯛꯇꯗꯤ ꯈꯟꯊꯕꯤꯌꯣꯃꯤ꯫ ꯑꯩ ꯅꯪ ꯌꯨꯝꯁꯤꯗ ꯑꯗꯨꯝ ꯂꯩꯌꯣ ꯍꯥꯏꯕꯗꯤ ꯅꯠꯇꯦꯗꯅ꯫ ꯉꯥꯡꯅꯤꯡꯕꯗꯣ ꯀꯣ ꯀꯥꯁꯤꯗ ꯆꯪꯂꯒ ꯍꯥꯏꯔꯣ ꯂꯥꯛꯑꯣ꯫ ꯈꯪꯍꯧꯗꯦ, ꯂꯩꯁꯥꯒꯤ ꯃꯅꯥꯛꯇ ꯐꯠ ꯑꯃꯨꯛ ꯂꯦꯞꯄꯛꯏ꯫ ꯅꯪꯗꯤ ꯑꯠꯃꯥ ꯑꯣꯏꯕꯁꯤꯗꯤ ꯌꯥꯝ ꯀꯥꯟꯅꯩꯅ, ꯆꯦꯃꯥꯡ ꯆꯦꯃꯥꯡ ꯃꯥꯡꯉꯁꯨ ꯌꯥꯔꯦ꯫ ꯑꯌꯥ, ꯑꯩꯒꯤ ꯋꯥꯁꯦ ꯐꯥꯒꯤ ꯇꯥꯍꯜꯂꯤꯕ ꯀꯩꯒꯤꯅꯣ? ꯅꯪꯅ ꯃꯃꯥ ꯅꯨꯡꯁꯤꯕꯒꯨꯝ ꯑꯩꯁꯨ ꯑꯩꯒꯤ ꯃꯃꯥꯗꯣ ꯅꯨꯡꯁꯤ꯫ ꯈꯪꯉꯦꯕ, ꯑꯩ ꯂꯣꯏꯅ ꯈꯪꯉꯦꯕ꯫ ꯑꯩꯁꯨ ꯄꯨꯝꯅꯃꯛ ꯈꯪꯉꯦꯕ꯫ ꯅꯪꯕꯨ ꯌꯨꯝꯁꯤꯗ ꯂꯩꯌꯨ ꯍꯥꯏꯕ ꯅꯠꯇꯦ꯫ ꯁꯨꯞꯅꯇꯒꯤ ꯃꯤꯅꯨꯡꯁꯤꯗꯣ ꯑꯗꯨꯈꯛ ꯎꯠꯄꯤꯌꯣ ꯍꯥꯏꯕꯅꯤ꯫ ꯅꯪꯒꯤ ꯋꯥꯍꯩ ꯑꯃꯅ ꯃꯈꯣꯏ ꯑꯅꯤꯒꯤ ꯃꯤꯅꯣꯛ ꯑꯣꯏꯒꯗꯣꯏꯅꯤ꯫ ꯆꯅꯨ, ꯑꯩ ꯇꯨꯝꯅꯤꯡꯉꯤ꯫ ꯀꯌꯥꯝ ꯀꯨꯏꯅꯅꯣ ꯅꯪꯅ ꯑꯗꯨꯝꯅ ꯂꯩꯒꯗꯕ? ꯀꯩꯒꯤꯅꯣ ꯅꯪꯅ ꯑꯗꯨꯛ ꯊꯃꯣꯏ ꯀꯜꯂꯤꯗꯨꯕꯣ? ꯑꯩꯗꯤ ꯅꯪꯒꯨꯝ ꯀꯅꯥꯕꯨꯁꯨ ꯊꯨꯅ ꯊꯥꯖꯕ ꯉꯝꯗꯦ꯫ ꯀꯅꯥꯅ ꯈꯪꯕꯅꯣ ꯃꯣꯏꯅ ꯀꯔꯤ ꯈꯜꯂꯤ ꯍꯥꯏꯕ? ꯑꯁ, ꯅꯪꯁꯦ ꯀꯔꯝ ꯀꯥꯟꯗ ꯒ꯭ꯌꯥꯟ ꯇꯥꯍꯜꯂꯣ ꯍꯥꯏꯕꯅꯣ? ꯀꯅꯥꯝꯇꯅ ꯍꯥꯏꯔꯁꯨ ꯆꯞ ꯃꯥꯟꯅꯅꯤ꯫ ꯑꯩꯅ ꯇꯥꯔꯛꯄ ꯃꯇꯝꯗꯣ ꯑꯗ ꯑꯗꯨꯝ ꯇꯥꯅꯤ꯫ ꯑꯗꯨ ꯌꯧꯁꯤꯜꯂꯛꯑꯗꯤ ꯇꯥꯅꯤꯡꯉ ꯇꯥꯎ, ꯇꯥꯅꯤꯡꯗ ꯇꯣꯛꯑꯣ, ꯅꯋꯥ ꯂꯧꯗꯦ꯫ ꯑꯩꯁꯨ ꯏꯋꯥꯗꯣ ꯅꯪ ꯂꯧ ꯍꯥꯏꯗꯦ꯫ ꯄꯥꯝꯖꯗꯦ, ꯄꯥꯝꯕꯤꯌꯣ ꯍꯥꯏꯗꯦ꯫ ꯂꯩꯍꯧ ꯅꯪ, ꯀꯩ ꯑꯣꯏꯗꯅ ꯏꯋꯥꯅ ꯇꯨꯝꯕ ꯑꯗꯨꯝ ꯌꯦꯡꯒꯦ꯫ ꯍꯩ, ꯅꯋꯥ ꯆꯨꯞꯄꯤ, ꯆꯠꯂꯨ ꯆꯠꯂꯨ, ꯌꯦꯡꯉꯨꯆꯣ꯫ ꯑꯩꯁꯨꯅꯦ ꯏꯋꯥꯒꯤ ꯋꯥꯈꯜ ꯈꯜꯂꯒ ꯑꯝꯇ ꯇꯨꯝꯍꯧꯒꯦ꯫ ꯅꯪꯗꯤ ꯆꯣꯞꯇ꯭ꯔꯦꯍꯦ꯫ ꯑꯅꯤꯗꯣ ꯃꯊꯣꯡ ꯃꯔꯝ ꯈꯪꯗ ꯄꯪꯈꯠꯇ ꯈꯠꯅꯗꯨꯅ ꯃꯃꯥꯏ ꯃꯃꯥꯏ ꯑꯣꯟꯊꯣꯛꯅꯔꯒ ꯂꯩꯈꯤ꯫ ꯅꯨꯃꯤꯠ ꯈꯔꯅꯤ ꯍꯧꯖꯤꯟꯈꯤ꯫ ꯌꯥꯏꯕꯤ ꯃꯁꯥꯗꯣ ꯂꯩꯐꯝ ꯈꯪꯗ, "ꯑꯩꯕꯨ ꯂꯩꯁꯥꯒꯤ ꯃꯅꯥꯛꯇ ꯆꯠꯁꯤꯔꯅꯦ? ꯂꯩꯁꯥꯗ ꯑꯁꯦꯡꯕꯁꯦ ꯍꯥꯏꯔꯁꯤꯔꯥ? ꯍꯥꯏꯔꯒꯅ ꯑꯃꯨꯛ ꯀꯔꯤ? ꯑꯗꯨꯒ ꯑꯁꯦꯡꯕ ꯋꯥꯔꯤ ꯈꯪꯂꯛꯑꯒꯅ ꯑꯃꯨꯛ ꯀꯔꯤ ꯑꯣꯏꯕ? ꯑꯃꯔꯣꯝꯗ ꯃꯍꯥꯛꯀꯤ ꯃꯃꯥ ꯃꯄꯥ ꯑꯁꯦꯡꯕ ꯀꯅꯥꯅꯣ ꯍꯥꯏꯕ ꯈꯪꯐꯝ ꯊꯣꯛꯏ꯫ ꯑꯩꯅ ꯁꯦꯟꯅꯖꯔꯕꯁꯨ ꯑꯩꯃꯛꯀꯤ ꯏꯆꯥꯗꯤ ꯅꯠꯇꯦ꯫ ꯑꯩꯅ ꯇꯧꯔꯤꯕꯁꯤꯕꯨ ꯆꯨꯝꯂꯤꯕ꯭ꯔꯥ? ꯅꯠꯇꯦ, ꯃꯩꯕꯨ ꯐꯤꯅ ꯀꯌꯥꯝ ꯀꯨꯏꯅ ꯀꯨꯞꯇꯨꯅ ꯊꯝꯒꯅꯤ? ꯑꯣꯏꯅꯤꯡꯕ ꯑꯃ ꯑꯣꯏꯔꯛꯁꯅꯨ, ꯑꯁꯦꯡꯕꯗꯨꯗꯤ ꯑꯩ ꯈꯪꯍꯟꯒꯅꯤ꯫" ꯃꯄꯤꯗꯨ ꯇꯩꯊꯣꯛꯆꯗꯨꯅ, "ꯃꯈꯥ ꯇꯥꯕ ꯑꯣꯏꯅꯤꯡꯕ ꯑꯃ ꯑꯣꯏꯔꯁꯨ, ꯑꯩ ꯂꯩꯁꯥꯗ ꯃꯥꯒꯤ ꯑꯁꯦꯡꯕ ꯃꯃꯥ ꯃꯄꯥ ꯃꯁꯛꯇꯣ ꯈꯪꯍꯜꯂꯝꯒꯅꯤ꯫ ꯃꯥꯕꯨ ꯑꯣꯛꯇꯕꯤꯒꯤ ꯃꯆꯥ ꯅꯠꯇꯦ ꯍꯥꯏꯗꯅ ꯑꯩꯅ ꯍꯥꯏꯒꯅꯤ꯫" ꯅꯨꯡꯊꯤꯜꯒꯤ ꯃꯇꯝꯅꯤ꯫ ꯈꯥꯕ ꯐꯝꯗꯨꯅ ꯂꯩ꯫ ꯖꯀꯨꯒꯤ ꯀꯣꯜ ꯂꯥꯛꯏ꯫ ꯍꯜꯂꯣ, ꯚꯥꯏ꯫ ꯍꯥꯎ, ꯚꯥꯏ꯫ ꯀꯩ ꯂꯩꯔꯒꯦ? ꯅꯪ ꯄꯥꯔꯤ ꯎꯅꯕ ꯆꯠꯀꯅꯤ ꯍꯥꯏꯕꯗꯣ ꯆꯠꯂꯨꯔꯕ꯭ꯔꯣ? ꯆꯠꯇ꯭ꯔꯤ, ꯅꯪꯒ ꯄꯨꯟꯅ ꯆꯠꯁꯤꯔꯅ ꯇꯧꯅꯤ꯫ ꯄꯥꯔꯤꯗꯣ ꯅꯨꯡꯉꯥꯏꯇꯦ, ꯑꯩꯗꯤ ꯒ꯭ꯌꯥꯟ ꯇꯥꯗ꯭ꯔꯦ꯫ ꯅꯪ ꯍꯥꯟꯅ ꯆꯠꯊꯣꯛꯎꯔꯣꯗꯅ꯫ ꯍꯣꯏ, ꯑꯗꯨꯗꯤ ꯑꯩ ꯑꯊꯨꯕꯗ ꯆꯠꯅꯕ ꯇꯧꯔꯒꯦ꯫ ꯍꯣꯏ, ꯍꯣꯏ, ꯚꯥꯏ, ꯍꯌꯦꯡ ꯑꯃꯨꯛ ꯆꯠꯊꯣꯛꯎꯔꯣ꯫ ꯑꯗꯣ ꯚꯥꯏ, ꯀꯩ ꯂꯩꯒꯦ? ꯀꯩꯁꯨ ꯅꯠꯇꯦꯗ꯫ ꯄꯥꯔꯤꯗꯣ ꯏꯕꯥꯅꯤꯒꯤ ꯌꯥꯝ ꯈꯟꯖꯕꯅꯤ꯫ ꯍꯌꯦꯡꯃꯛ ꯑꯝꯇ ꯆꯠꯄꯤꯔꯨꯆꯣꯀꯣ꯫ ꯑꯗꯣ ꯆꯅꯨ, ꯆꯅꯨ ꯍꯣꯏꯗꯅꯦ ꯂꯩꯔꯤꯁꯦ꯫ ꯆꯅꯨꯗꯣ ꯃꯨꯟꯅ ꯑꯃꯨꯛꯇ ꯋꯥꯔꯤ ꯋꯥꯇꯥꯏ ꯁꯥꯟꯅꯔꯣ, ꯃꯥ ꯀꯩꯁꯨ ꯇꯧꯗꯕ꯭ꯔꯥ ꯍꯥꯏꯗꯅ꯫ ꯈꯥꯕ ꯉꯛꯅ, ꯀꯩꯅꯣ? ꯆꯅꯨ ꯀꯩꯗꯧꯔꯒꯦ ꯚꯥꯏ? ꯑꯩꯅ ꯍꯥꯏꯗꯤ ꯄꯥꯔꯤꯗꯣ ꯃꯥꯅ ꯌꯥꯝ ꯅꯨꯡꯁꯤꯖꯩꯗꯅ꯫ ꯑꯧ, ꯊꯝꯃꯒꯦ꯫ ꯍꯣꯏ ꯚꯥꯏ꯫ ꯐꯣꯟꯗꯣ ꯊꯝꯈ꯭ꯔꯕꯗ, ꯍꯌꯦꯡꯁꯦ ꯆꯠꯄꯤꯔꯨꯔꯒꯦ ꯃꯥꯏ ꯃꯅꯥꯛꯇ꯫ ꯍꯥꯏꯅ ꯍꯥꯏꯅ ꯅꯨꯃꯤꯠꯇꯨꯃ ꯍꯧꯖꯤꯟꯈ꯭ꯔꯦ꯫ ꯅꯨꯡꯊꯤꯜꯒꯤ ꯃꯇꯝ ꯑꯣꯏꯔꯛꯂꯕꯗ ꯈꯥꯕꯁꯨ ꯆꯅꯨꯒꯤ ꯌꯨꯝ ꯇꯝꯅ ꯒꯥꯔꯤꯗꯨ ꯊꯧꯔꯛꯏ꯫ ꯉꯥꯏꯍꯥꯛꯀꯤ ꯃꯇꯨꯡ ꯆꯅꯨ ꯍꯣꯏꯗ ꯌꯧꯔꯗꯨꯅ ꯒꯦꯠ ꯃꯌꯥꯗꯨꯗ ꯒꯥꯔꯤꯗꯣ ꯈꯥꯝꯖ ꯃꯐꯝꯗꯨꯒꯤ ꯑꯀꯣꯏꯕꯗꯣ ꯊꯋꯥꯏ ꯇꯥꯅ ꯅꯨꯡꯁꯤꯅ ꯌꯦꯡꯖꯔꯤ꯫ ꯃꯐꯝꯁꯤꯗꯅꯤꯀꯣ ꯑꯩꯅ ꯃꯥꯕꯨ ꯌꯦꯡꯖꯕ ꯂꯥꯛꯈꯤꯕ꯫ ꯃꯐꯝꯁꯤꯃꯛꯇꯗꯅꯤꯀꯣ ꯑꯩꯅ ꯂꯨꯝꯗꯨꯅ ꯃꯥꯕꯨ ꯌꯦꯡꯖꯕꯗꯣ꯫ ꯍꯧꯖꯤꯛ ꯑꯩꯅ ꯃꯁꯤ ꯄꯨꯝꯕ ꯅꯤꯡꯁꯤꯡꯕꯒꯤ ꯃꯇꯝ ꯅꯠꯇꯦꯗ꯫ ꯆꯅꯨꯅ ꯚꯥꯏꯕꯨ ꯀꯌꯥꯝ ꯅꯨꯡꯁꯤꯕ ꯍꯥꯏꯕ ꯑꯩ ꯈꯪꯏ꯫ ꯚꯥꯏꯅ ꯑꯁꯨꯛ ꯃꯤꯔꯣꯜ ꯇꯥꯗ ꯂꯩꯔꯐꯥꯎ ꯆꯅꯨꯅ ꯇꯧꯔꯤꯕ ꯃꯑꯣꯡ ꯃꯇꯧ ꯑꯣꯟꯊꯣꯛꯅꯁꯨ ꯂꯥꯏꯕꯛ ꯐꯩꯗꯀꯣ ꯚꯥꯏ ꯅꯪꯁꯦ꯫ ꯒꯥꯔꯤꯗꯒꯤ ꯀꯨꯝꯊꯔꯛꯇꯨꯅ ꯆꯪꯕꯗꯤ ꯉꯝꯗ ꯒꯦꯠꯇꯨꯗ ꯂꯦꯞꯇꯨꯅ ꯂꯩ꯫ ꯑꯩꯕꯨ ꯍꯦꯛꯇ ꯆꯪꯂꯗ꯭ꯔꯅꯦ? ꯈꯥꯕꯗꯣ ꯃꯀꯣꯛ ꯄꯥꯏꯗꯨꯅ, ꯆꯅꯨꯅ ꯑꯃꯨꯛ ꯀꯩ ꯈꯟꯕ? ꯃꯈꯨꯠꯇꯣ ꯑꯃꯨꯛ ꯊꯥꯗꯗꯨꯅ, "ꯑꯦꯔꯥ, ꯑꯁꯨꯛ ꯀꯨꯏꯔꯕ ꯋꯥꯁꯤꯕꯨ ꯀꯩꯒꯤ ꯀꯥꯏꯗꯣꯏꯅꯣꯗ? ꯑꯩꯅ ꯃꯈꯥ ꯇꯥꯅ ꯃꯥꯗ ꯌꯦꯠꯈꯤꯕꯁꯨ ꯅꯠꯇꯅ꯫" ꯒꯦꯠꯇꯣ ꯍꯥꯡꯗꯨꯅ ꯆꯪꯂꯛꯏ꯫ ꯃꯤꯁꯨ ꯑꯝꯇ ꯊꯣꯛꯂꯛꯇꯦꯗ꯫ ꯀꯃꯥꯏ ꯀꯧꯅꯤ ꯁꯤꯗꯤ? ꯈꯟꯖꯥꯟꯅꯔꯤꯉꯩ ꯖꯣꯏ ꯊꯣꯛꯂꯛꯏ꯫ "ꯏꯕꯨꯡꯉꯣ, ꯀꯅꯥ? ꯀꯀꯥ, ꯆꯅꯨꯕꯨ ꯂꯩꯈꯤꯕ꯭ꯔꯣ?" ꯑꯁꯨꯛ ꯀꯨꯏꯕꯁꯦ ꯅꯣꯡꯃꯇ ꯎꯈꯤꯗ꯭ꯔꯤ ꯅꯨꯄꯥ ꯑꯃꯠꯇꯅꯁꯨ ꯆꯅꯨꯕꯨ ꯍꯪꯕ ꯂꯥꯛꯇ꯭ꯔꯕꯗ ꯉꯛꯅ, "ꯑꯧ, ꯃꯥꯅꯦ꯫ ꯏꯕꯨꯡꯉꯣꯕꯨ ꯀꯅꯥ?" "ꯀꯀꯥ, ꯑꯩ ꯆꯅꯨꯒ MUꯗ ꯄꯨꯟꯅ ꯇꯝꯃꯤꯟꯅꯔꯛꯄꯅꯤ꯫ ꯄꯥꯔꯤꯗꯣ ꯏꯃꯥꯟꯅꯕꯅꯤ꯫ ꯑꯩꯁꯨ ꯄꯥꯔꯤꯒꯤ ꯄꯥꯎꯗꯣ ꯈꯪꯂꯨꯗ꯭ꯔꯦ꯫ ꯅꯍꯥꯟ ꯏꯃꯥꯅ ꯄꯥꯔꯤꯁꯤꯗ ꯂꯩꯈ꯭ꯔꯦ ꯍꯥꯏꯗꯨꯗ ꯑꯁꯨꯝ ꯂꯥꯛꯄꯅꯤ꯫" "ꯑꯣ, ꯆꯪꯉꯣ, ꯆꯪꯉꯣ꯫" ꯈꯥꯕꯗꯣ ꯏꯃꯨꯡ ꯆꯪꯂꯛꯇꯨꯅ ꯐꯝꯃꯤ꯫ ꯖꯣꯏꯗꯤ ꯂꯩꯔꯤꯕꯗꯣ ꯆꯅꯨ ꯅꯠꯇꯦ ꯈꯪꯂꯕꯗ ꯃꯁꯥꯗꯣ ꯇꯧꯐꯝ ꯈꯪꯗ, ꯀꯧꯁꯤ ꯀꯗꯥꯏ, ꯀꯧꯔꯨꯁꯤ ꯀꯗꯥꯏ, ꯇꯧꯐꯝ ꯈꯪꯗ ꯂꯩ꯫ "ꯀꯀꯥ, ꯄꯥꯔꯤꯕꯨ ꯍꯧꯖꯤꯛ?" "ꯑꯧ, ꯑꯩ ꯀꯧꯊꯣꯛꯀꯦ, ꯑꯩ ꯀꯧꯊꯣꯛꯀꯦ꯫" ꯃꯊꯛꯇ ꯑꯣꯟꯁꯤꯟꯗꯨꯅ, "ꯆꯅꯨ! ꯆꯅꯨ!" ꯂꯩꯁꯥꯁꯨ ꯈꯣꯟꯖꯦꯜ ꯇꯥꯔꯗꯨꯅ, "ꯆꯅꯨ, ꯅꯪ ꯅꯠꯇ꯭ꯔꯣ ꯀꯧꯔꯤꯗꯣ?" ꯆꯅꯨꯁꯨ ꯂꯩꯁꯥꯗ ꯃꯨꯟꯅ ꯌꯦꯡꯂꯝꯂꯒ ꯈꯣꯟꯖꯦꯜ ꯍꯧꯅ, "ꯀꯩ ꯍꯥꯏꯒꯦ ꯄꯄꯥ?" "ꯑꯁ, ꯀꯩꯅꯣ, ꯇꯞꯅ ꯈꯨꯝꯕ ꯀꯩꯗꯧꯒꯦ?" "ꯅꯥꯒ ꯂꯣꯏ ꯁꯦꯝꯖꯩꯌꯦ꯫ ꯑꯩꯅ ꯈꯨꯝꯂꯤꯁꯦ ꯀꯅꯥꯅ ꯇꯥꯗꯧꯔꯤꯒꯦ?" "ꯑꯣ, ꯆꯨꯝꯃꯤꯅꯦ ꯑꯗꯨꯁꯨ꯫ ꯑꯗꯨꯅ ꯃꯈꯥꯗ ꯀꯧꯔꯤꯁꯦ ꯅꯪꯅꯦ ꯅꯪ, ꯑꯩ ꯅꯠꯇꯦ꯫" "ꯑꯁ, ꯀꯩꯗꯧ ꯀꯧꯔꯛꯂꯤꯖꯥꯠꯅꯣ? ꯀꯨꯞꯅꯤꯡꯈꯤꯗ꯭ꯔꯦꯗ꯫" ꯃꯁꯥꯗꯣ ꯇꯟꯅ ꯇꯟꯅ ꯀꯨꯝꯂꯛꯏ꯫ "ꯄꯄꯥ, ꯀꯩ ꯍꯥꯏꯒꯦ?" ꯖꯣꯏꯅ, "ꯅꯃꯥꯟꯅꯕꯅꯦꯅ ꯂꯥꯛꯏꯅꯦ꯫" ꯈꯥꯕꯗ ꯌꯦꯡꯂꯛꯇꯨꯅ, "ꯀꯅꯥ ꯑꯣꯏꯕꯤꯔꯕꯅꯣ?" "ꯆꯅꯨ꯫" ꯑꯃꯨꯛꯁꯨ ꯏꯀꯥꯏꯅ ꯇꯧꯐꯝ ꯈꯪꯗꯦ ꯈꯥꯕꯗꯣ꯫ "ꯆꯅꯨ, ꯑꯩ꯫" ꯆꯅꯨ ꯈꯪꯍꯧꯗꯦ, ꯂꯩꯁꯥꯒꯤ ꯅꯥꯛꯇ ꯂꯦꯞꯄꯛꯏ꯫ "ꯂꯩꯁꯥ, ꯗꯥ ꯈꯥꯕꯅꯤ꯫" "ꯑꯦ, ꯗꯥ ꯈꯥꯕ, ꯀꯝꯗꯧꯔꯤꯒꯦ? ꯅꯨꯡꯉꯥꯏꯔꯤꯕꯣ?" "ꯑꯧ, ꯅꯨꯡꯉꯥꯏꯔꯤ꯫" "ꯂꯩꯁꯥ, MUꯗ ꯏꯌꯥꯏꯒ ꯑꯩꯈꯣꯏ ꯄꯨꯟꯅ ꯇꯝꯃꯤꯟꯅꯔꯛꯑꯦ ꯍꯥꯏꯕ ꯗꯥ ꯈꯥꯕꯗꯨꯅꯤ꯫" ꯂꯩꯁꯥ ꯅꯤꯡꯁꯤꯡꯂꯛꯇꯨꯅ, "ꯑꯣ, ꯑꯗꯣ ꯅꯍꯥꯟ ꯍꯥꯏꯕ ꯀꯩꯗꯧꯒꯦ?" ꯈꯥꯕ ꯉꯛꯅ, "ꯍꯥ, ꯀꯩꯕꯣ?" "ꯅꯠꯇꯦꯗ ꯗꯥ ꯈꯥꯕ, ꯅꯠꯇꯦ, ꯑꯩ ꯀꯩꯅꯣꯝꯃ ꯁꯨꯝ ꯅꯤꯡꯁꯤꯡꯂꯛꯄꯅꯤ꯫ ꯗꯥ ꯈꯥꯕꯗꯤ ꯍꯧꯖꯤꯛ ꯀꯩ ꯍꯣꯠꯅꯔꯤꯒꯦ?" ꯆꯅꯨꯒꯤ ꯍꯣꯡꯂꯝꯂꯤꯕ ꯃꯇꯧꯗꯨꯗ ꯑꯉꯛꯄ ꯄꯣꯛꯆꯩ꯫ "ꯀꯀꯥꯒꯤ ꯃꯇꯦꯡ ꯃꯇꯦꯡ ꯑꯣꯏꯅꯕ ꯍꯥꯏꯗꯅ ꯃꯥꯒꯤ ꯕꯤꯖꯤꯅꯦꯁꯇ ꯃꯇꯦꯡ ꯄꯥꯡꯉꯤ꯫" "ꯑꯣ, ꯌꯥꯝ ꯐꯩ, ꯂꯦꯝꯅ ꯂꯩꯗꯧ ꯁꯔꯨꯛ꯫" "ꯑꯣꯏ, ꯌꯥꯔꯦ, ꯈꯗꯥꯡꯗꯣ ꯊꯥꯗꯔꯅꯨ꯫" "ꯑꯗꯣ ꯑꯩꯗꯤ ꯄꯥꯎ ꯏ ꯀꯩꯝꯇ ꯇꯥꯍꯧꯗ꯭ꯔꯦ꯫ ꯄꯥꯔꯤꯗꯣ ꯑꯝꯇ ꯎꯅꯒꯦ ꯌꯥꯒꯗ꯭ꯔꯣ?" "ꯌꯥꯅꯤꯌꯦ, ꯂꯥꯛꯑꯣ꯫" ꯀꯥꯗꯨꯗ ꯈꯥꯕꯗꯣ ꯄꯨꯁꯤꯜꯂꯛꯏ꯫ "ꯆꯪꯁꯤꯜꯂꯛꯑꯣ ꯗꯥ ꯈꯥꯕ꯫" ꯀꯥꯗꯨꯒꯤ ꯊꯣꯡꯗꯣ ꯍꯦꯛ ꯍꯥꯡꯗꯣꯛꯄꯒ ꯄꯥꯔꯤꯗ ꯌꯦꯡꯂꯨꯏ꯫ ꯄꯥꯔꯤ ꯅꯣꯛꯐꯦꯠ ꯇꯧꯅ, "ꯆꯅꯨ, ꯍꯥꯟꯅꯗꯤ ꯑꯩꯁꯦ ꯑꯁꯨꯝ ꯀꯤꯔꯒ ꯂꯩ, ꯃꯤ ꯀꯅꯥꯝ ꯎꯗ꯭ꯔꯒ ꯅꯪ ꯎꯏ꯫ ꯑꯗꯣ ꯍꯧꯖꯤꯛꯇꯤ ꯅꯪ ꯑꯁꯨꯝ ꯎꯔꯦꯉꯣ꯫" ꯅꯥꯀꯜ ꯑꯃꯗ ꯑꯃꯨꯛ ꯑꯣꯟꯊꯣꯛꯑꯒ, "ꯇꯨ, ꯇꯨ, ꯇꯨ, ꯁꯤꯗꯁꯨ ꯅꯪ ꯎꯔꯦ꯫" ꯇꯨꯡꯗ ꯑꯃꯨꯛ ꯑꯣꯟꯊꯣꯛꯑꯒ ꯍꯔꯥꯎꯅ ꯑꯃꯨꯛ ꯍꯥꯏ, "ꯇꯨ, ꯇꯨ, ꯁꯤꯗꯁꯨ ꯅꯪ ꯎꯔꯦ꯫" ꯅꯥꯀꯜ ꯑꯃꯗ ꯑꯃꯨꯛ ꯑꯣꯟꯊꯣꯛꯅ ꯍꯔꯥꯎ ꯍꯔꯥꯎ ꯈꯨꯕꯥꯛ ꯈꯨꯖꯩ, "ꯌꯦꯡꯉꯨ, ꯌꯦꯡꯉꯨ, ꯁꯤꯗꯁꯨꯅꯦ, ꯁꯤꯗꯁꯨ ꯅꯪ ꯂꯩꯔꯦ꯫" ꯈꯥꯕ ꯃꯇꯧꯗꯨ ꯎꯕꯗ ꯃꯄꯤꯔꯥ ꯆꯦꯟꯈꯤꯕ ꯈꯪꯍꯧꯗꯦ꯫ ꯄꯥꯔꯤꯕꯨ ꯅꯤꯡꯉꯝꯗ ꯌꯦꯡꯗꯨꯅ ꯂꯩ꯫ "ꯄꯥꯔꯤ!" ꯅꯨꯡꯁꯤꯅ ꯀꯧꯗꯨꯅ ꯆꯪꯁꯤꯟꯖꯩ꯫ ꯄꯥꯔꯤꯗꯤ ꯗꯥꯗ ꯍꯔꯥꯎꯅ ꯑꯗꯨꯃꯛ ꯂꯩ꯫ "ꯆꯅꯨ, ꯅꯪ ꯑꯩꯒ ꯁꯨꯝ ꯂꯩꯔꯣꯀꯣ, ꯆꯠꯂꯨꯅꯨꯀꯣ, ꯆꯠꯂꯨꯅꯨꯀꯣ꯫" ꯈꯥꯕꯗꯤ ꯄꯥꯔꯤꯒꯤ ꯂꯦꯡꯖꯨꯝꯗꯨꯗ ꯃꯈꯨꯠ ꯊꯝꯃꯒ, "ꯄꯥꯔꯤ!" ꯄꯥꯔꯤ ꯇꯨꯡ ꯑꯣꯟꯊꯣꯔꯛꯄꯗ ꯈꯥꯕ ꯂꯦꯞꯇꯨꯅ ꯂꯩꯔꯝꯕꯗꯨ ꯎꯕꯗ ꯀꯤꯅ ꯀꯥꯡꯊꯣꯜ ꯃꯔꯨꯝꯗ ꯆꯪꯁꯤꯜꯂꯤ꯫ ꯃꯃꯥꯏꯗ ꯈꯨꯝꯗꯨꯅ, "ꯆꯠꯂꯣ, ꯆꯠꯂꯣ, ꯆꯠꯂꯣ! ꯑꯩꯈꯣꯏ ꯅꯥꯛꯇ ꯂꯥꯛꯀꯅꯨ!" ꯆꯅꯨꯕꯨ ꯚꯥꯞꯅ ꯃꯈꯨꯠꯅ ꯆꯤꯡꯁꯤꯟꯖꯩ꯫ "ꯑꯩꯒꯤ ꯆꯅꯨ ꯄꯨꯕ ꯌꯥꯔꯣꯏ꯫ ꯃꯥ ꯑꯩꯒꯤꯅꯤ꯫ ꯅꯣꯏ ꯀꯅꯥꯝꯅ ꯃꯥꯕꯨ ꯁꯣꯛꯄ ꯌꯥꯔꯣꯏ꯫ ꯆꯠꯂꯣ, ꯆꯠꯂꯣ!" ꯆꯅꯨ ꯉꯛꯅ, "ꯏꯌꯥꯏ, ꯃꯍꯥꯛꯁꯦ ꯅꯪꯒꯤ ꯅꯃꯥꯟꯅꯕ ꯗꯥ ꯈꯥꯕꯅꯤ꯫" ꯂꯩꯁꯥꯁꯨ ꯇꯧꯔꯤꯕ ꯃꯇꯧꯗꯣ ꯆꯤꯡꯅꯅ ꯌꯦꯡꯉꯤ꯫ ꯈꯥꯕꯁꯨ ꯉꯛꯅ ꯆꯪꯁꯤꯜꯂꯛꯏ꯫ "ꯄꯥꯔꯤ, ꯀꯩꯗꯧꯔꯒꯦ? ꯑꯩ ꯈꯪꯗ꯭ꯔꯕꯣ? ꯑꯩꯅꯦ, ꯅꯪꯒꯤ ꯃꯔꯨꯞ ꯈꯥꯕꯅꯦ꯫" ꯃꯤꯡꯗꯣ ꯇꯥꯕꯗꯒꯤ ꯍꯦꯟꯅ ꯄꯥꯈꯠꯄ ꯍꯦꯟꯖꯩ꯫ "ꯆꯅꯨ, ꯆꯦꯜꯂꯣ! ꯆꯅꯨ, ꯆꯦꯜꯂꯣ!" ꯈꯥꯕꯗ ꯁꯥꯎꯅ ꯌꯦꯡꯂꯛꯇꯨꯅ, "ꯆꯠꯈ꯭ꯔꯣ! ꯑꯩꯒꯤ ꯆꯅꯨ ꯅꯣꯏꯅ ꯁꯣꯛꯄ ꯌꯥꯔꯣꯏ! ꯆꯠꯈ꯭ꯔꯣ, ꯆꯠꯂꯣ!" ꯃꯁꯥꯗꯣ ꯑꯁꯥꯎꯕꯅ ꯁꯨꯝ ꯍꯦꯟꯖꯜꯂꯦ, ꯈꯪꯍꯧꯗꯦ꯫ ꯅꯥꯛ ꯌꯦꯠ ꯑꯣꯏ ꯀꯣꯏꯌꯦꯡ ꯌꯦꯡꯂꯛꯄ꯫ ꯅꯥꯀꯟꯗ ꯃꯣꯔꯥ ꯑꯃ ꯂꯩꯔꯤꯗꯨ ꯎꯔꯕꯗ ꯇꯥꯞ ꯄꯥꯏꯗꯨꯅ ꯈꯥꯕ ꯇꯝꯅ ꯂꯪꯉꯛꯏ꯫ ꯄꯥꯔꯤꯒꯤ ꯃꯇꯧꯗꯨꯗ ꯈꯥꯕꯁꯨ ꯄꯥꯈꯠꯅ ꯊꯩꯗꯣꯛꯏ꯫ ꯄꯥꯔꯤ ꯑꯁꯥꯎꯕꯅ ꯃꯥꯡ ꯊꯥ, ꯃꯁꯥꯗꯨ ꯂꯩꯐꯝ ꯈꯪꯗ, "ꯍꯥꯠꯀꯅꯤ! ꯅꯪꯁꯨ ꯑꯩꯅ ꯍꯥꯠꯀꯅꯤ! ꯍꯥꯠꯀꯅꯤ! ꯆꯅꯨ, ꯆꯦꯜꯂꯣ ꯍꯥꯏꯕꯅꯦ!" ꯑꯃꯨꯛꯀꯁꯨ ꯆꯥꯛꯅ ꯂꯥꯎꯔꯛꯏ, "ꯆꯦꯜꯂꯣ ꯍꯥꯏꯕꯅꯦ! ꯆꯅꯨ!" ꯄꯥꯔꯤꯒꯤ ꯃꯇꯧꯗꯣ ꯃꯈꯣꯏ ꯄꯨꯝꯕ ꯉꯛꯈ꯭ꯔꯦ꯫ ꯂꯩꯁꯥꯁꯨ ꯈꯥꯕꯗ ꯍꯥꯏꯐꯦꯠ ꯌꯦꯡꯖꯔꯝꯃꯒ ꯄꯥꯔꯤꯒꯤ ꯃꯅꯥꯛꯇ ꯆꯦꯟꯁꯤꯜꯂꯛꯏ꯫ "ꯏꯌꯥꯏ, ꯆꯅꯨ ꯆꯦꯟꯈ꯭ꯔꯦ꯫ ꯑꯩꯅ ꯆꯅꯨꯗꯣ ꯃꯐꯝ ꯆꯥꯅ ꯂꯣꯠꯍꯟꯈ꯭ꯔꯦ꯫ ꯀꯅꯥꯅꯁꯨ ꯃꯥꯕꯨ ꯎꯕ ꯐꯪꯂꯔꯣꯏꯌꯦ꯫ ꯁꯦ, ꯇꯞꯊꯔꯣ꯫ ꯆꯅꯨ ꯂꯣꯠꯈ꯭ꯔꯦꯕ꯫" "ꯀꯥꯏꯅꯣ? ꯀꯥꯏꯅꯣ?" "ꯑꯩꯅ ꯂꯣꯠꯈ꯭ꯔꯦ꯫" ꯈꯥꯕꯗ ꯌꯦꯡꯂꯛꯇꯨꯅ, "ꯗꯥ ꯈꯥꯕ, ꯃꯄꯥꯟꯗ ꯑꯝꯇ ꯂꯩꯕꯤꯔꯝꯃꯣ꯫" "ꯑꯧ꯫" ꯈꯥꯕ ꯊꯣꯛꯈ꯭ꯔꯕꯗ ꯂꯩꯁꯥꯅ, "ꯑꯩꯅ ꯍꯥꯏꯗ꯭ꯔꯥ, ꯆꯅꯨ ꯀꯩꯁꯨ ꯇꯧꯔꯣꯏ ꯍꯥꯏꯗꯅ? ꯁꯦ, ꯁꯤꯗ ꯂꯩꯔꯤ ꯅꯪꯒꯤ ꯆꯅꯨ꯫" ꯄꯥꯔꯤꯗꯣ ꯃꯄꯤꯔꯥ ꯆꯦꯟꯖꯩ꯫ ꯆꯅꯨ, ꯅꯪ ꯀꯩꯁꯨ ꯇꯧꯗꯕ꯭ꯔꯣ? ꯑꯩ ꯅꯪꯕꯨ ꯀꯩꯁꯨ ꯇꯧꯍꯜꯂꯣꯏ꯫ ꯅꯪ ꯀꯩꯁꯨ ꯇꯧꯗꯕ꯭ꯔꯣ?" ꯑꯃꯨꯛꯁꯨ ꯅꯣꯛꯐꯦꯠ ꯇꯧꯖꯔꯤ꯫ "ꯑꯩ ꯂꯩꯁꯤꯗꯤ, ꯅꯪ ꯀꯩꯁꯨ ꯈꯟꯒꯅꯨꯀꯣ꯫ ꯑꯩ ꯂꯩꯌꯦꯕ, ꯅꯪ ꯀꯩꯁꯨ ꯇꯧꯔꯣꯏ꯫" ꯂꯩꯁꯥ ꯉꯥꯛꯅ ꯌꯦꯡꯉꯝꯂꯒ ꯀꯥꯗꯨꯗꯒꯤ ꯊꯣꯛꯂꯛꯏ꯫ ꯖꯣꯏꯅ, "ꯏꯕꯨꯡꯉꯣ, ꯉꯥꯏꯍꯥꯛꯇꯅꯦ ꯅꯦ ꯇꯥꯅ ꯐꯝꯈꯣꯁꯦ꯫ ꯆꯥ ꯅꯨꯡꯒꯅꯦ ꯊꯛꯈꯤꯁꯦ꯫" "ꯀꯀꯥ, ꯆꯥꯗꯤ ꯌꯥꯔꯅꯤꯗ꯫" "ꯌꯥꯗꯦ, ꯌꯥꯗꯦ, ꯊꯛꯇꯕ ꯌꯥꯗꯦ꯫ ꯑꯩꯈꯣꯏꯁꯨꯅꯦ ꯒ꯭ꯌꯥꯟ ꯇꯥꯗ꯭ꯔꯦ ꯇꯧꯔꯤ ꯃꯑꯣꯡꯁꯦ꯫" "ꯑꯩꯁꯨ ꯃꯪꯒ ꯆꯞ ꯃꯥꯟꯅꯔꯦ ꯀꯀꯥ꯫ ꯀꯩꯅꯣ ꯄꯥꯔꯤꯅ ꯑꯣꯏꯔꯝꯂꯤꯕ ꯐꯤꯕꯝꯁꯤꯕꯣ? ꯑꯗꯣ ꯀꯀꯥ, ꯆꯅꯨꯅ ꯀꯝꯗꯧꯕ?" "ꯏꯕꯨꯡꯉꯣ, ꯃꯍꯥꯛꯁꯦ ꯆꯅꯨ ꯅꯠꯇꯦ꯫" "ꯍꯥ? ꯀꯩꯕꯣ?" "ꯃꯍꯥꯛꯁꯦ ꯆꯅꯨꯒꯤ꯫" ꯂꯩꯁꯥ ꯊꯨꯅꯃꯛ ꯆꯦꯟꯁꯤꯜꯂꯛꯇꯨꯅ, "ꯆꯅꯨꯒꯤ ꯍꯛꯆꯥꯡꯅꯤ, ꯅꯠꯇ꯭ꯔꯥ?" ꯖꯣꯏ ꯉꯛꯅ ꯌꯦꯡꯂꯛꯏ꯫ "ꯑꯩ ꯒ꯭ꯌꯥꯟ ꯇꯥꯕ ꯉꯝꯗ꯭ꯔꯦ꯫" "ꯗꯥ ꯈꯥꯕ, ꯑꯩꯁꯦ ꯁꯤꯔꯨꯕꯗꯒꯤ ꯍꯤꯡꯂꯛꯄꯅꯤ꯫" ꯈꯥꯕꯗꯣ ꯄꯥꯈꯠꯅ, "ꯍꯥ? ꯅꯪꯕꯣ? ꯅꯪꯕꯨ ꯀꯩꯗꯧꯔꯒꯦ? ꯆꯅꯨ, ꯅꯪ ꯀꯩꯗꯧꯔꯒꯦ?" "ꯇꯝꯊꯤꯔꯕ ꯊꯧꯗꯣꯛ ꯑꯃꯗ ꯑꯩꯁꯦ ꯁꯤꯔꯨꯕꯒ ꯆꯞ ꯃꯥꯟꯅꯔꯨꯔꯦ꯫ ꯑꯗꯨꯕꯨ ꯏꯁꯣꯔꯅ ꯆꯥꯟꯕꯤꯗꯨꯅ ꯉꯁꯤꯗꯤ ꯑꯩ ꯅꯈꯣꯏꯒꯤ ꯃꯤꯔꯛꯇ ꯑꯃꯨꯛ ꯇꯤꯜꯂꯤ꯫ ꯑꯗꯨꯅꯅꯤ ꯄꯄꯥꯅ ꯑꯩꯗꯤ ꯆꯅꯨ ꯅꯠꯇꯦ ꯍꯥꯏꯔꯤꯕ꯫ ꯑꯅꯧꯕ ꯑꯩꯒꯤ ꯄꯨꯟꯁꯤꯅꯤ꯫" "ꯀꯔꯤ ꯊꯧꯗꯣꯛꯄꯨꯅꯣ ꯅꯪꯅ ꯊꯣꯛꯂꯨꯔꯤꯕ? ꯍꯥ ꯆꯅꯨ, ꯑꯩꯉꯣꯟꯗ ꯍꯥꯏꯌꯨ꯫" "ꯃꯗꯨꯅꯤ ꯑꯩꯅꯁꯨ ꯈꯪꯕ ꯄꯥꯝꯂꯤꯕ꯫" "ꯆꯅꯨ, ꯀꯩꯅꯣ ꯍꯥꯏꯁꯤꯕꯣ?" "ꯗꯥ ꯈꯥꯕ, ꯑꯩꯁꯨ ꯑꯩꯉꯣꯟꯗ ꯀꯩ ꯊꯣꯛꯈꯤ ꯑꯩ ꯑꯝꯇ ꯈꯪꯍꯧꯗ꯭ꯔꯦ꯫ ꯑꯗꯨꯅꯅꯤ꯫" ꯖꯣꯏꯁꯨ ꯂꯩꯁꯥꯒꯤ ꯃꯇꯧꯗꯨ ꯎꯔꯒ, "ꯌꯥꯔꯦꯁꯦ, ꯌꯥꯔꯦꯁꯦ, ꯍꯧꯖꯤꯛꯇꯤꯅꯦ ꯍꯧꯈꯤꯕ ꯄꯨꯝꯕ ꯀꯥꯎꯊꯣꯛꯂꯣ꯫ ꯑꯩꯈꯣꯏꯒꯤ ꯍꯥꯏꯕꯕꯨ ꯄꯥꯔꯤꯅ ꯒ꯭ꯌꯥꯟ ꯇꯥꯔꯛꯄ ꯃꯗꯨꯅꯦ ꯄꯥꯝꯂꯤꯕ꯫" "ꯃꯥꯅꯤ, ꯃꯥꯅ ꯒ꯭ꯌꯥꯟ ꯇꯥꯔꯛꯂꯒ ꯄꯨꯝꯅꯃꯛ ꯈꯪꯒꯗꯧꯔꯤꯕꯅꯤ꯫ ꯑꯗꯨꯒ ꯊꯧꯗꯣꯛꯁꯤꯕꯨ ꯊꯣꯛꯍꯜꯂꯤꯕ ꯃꯤꯑꯣꯏꯁꯤꯡꯁꯤꯗꯤ ꯑꯩꯅ ꯂꯦꯝꯅ ꯈꯛ ꯊꯥꯔꯣꯏ꯫ ꯃꯈꯣꯏꯕꯨ ꯆꯩꯔꯥꯛ ꯄꯤꯗꯅꯁꯨ ꯇꯣꯛꯑꯣꯏ꯫" ꯈꯥꯕꯅ, "ꯆꯅꯨ, ꯀꯔꯤꯒꯨꯝꯕ ꯃꯇꯦꯡ ꯄꯥꯝꯂꯁꯨ ꯑꯩꯗ ꯍꯥꯏꯔꯛꯎ꯫ ꯃꯇꯥꯡ ꯃꯇꯝ ꯊꯤꯗ ꯅꯪꯒꯤ ꯅꯃꯥꯡꯗ ꯑꯩ ꯂꯦꯞꯂꯛꯀꯅꯤ꯫" "ꯚꯥꯏꯕꯨ ꯅꯪꯅ ꯐꯖꯅ ꯁꯦꯟꯅꯕꯤꯌꯨꯀꯣ꯫ ꯑꯩꯈꯣꯏꯁꯨ ꯃꯥꯕꯨ ꯐꯔꯛꯄ ꯉꯥꯏꯔꯝꯒꯦ꯫ ꯊꯨꯅꯃꯛ ꯐꯔꯛꯄ ꯑꯣꯏꯁꯅꯨ꯫" "ꯍꯣꯏ ꯗꯥ ꯈꯥꯕ, ꯃꯗꯨꯇꯅꯤ ꯑꯩꯈꯣꯏꯅ ꯄꯥꯝꯕꯁꯨ꯫" "ꯑꯗꯨꯗꯤ ꯑꯩ ꯑꯃꯨꯛ ꯆꯠꯂꯨꯈꯤꯒꯦ꯫" "ꯑꯩ ꯊꯤꯟꯗꯣꯛꯂꯔꯣꯏꯒꯦ꯫" "ꯀꯔꯤꯅꯣꯅꯦ, ꯆꯥꯒ ꯊꯛꯈꯣꯅꯦ ꯏꯕꯨꯡꯉꯣ꯫" "ꯀꯀꯥ, ꯅꯣꯡꯃ ꯃꯇꯥꯡ ꯆꯥꯕꯗ ꯑꯃꯨꯛ ꯊꯛꯑꯒꯦ꯫ ꯑꯩꯁꯨ ꯉꯁꯤꯗꯤ ꯍꯜꯂꯒꯦ, ꯊꯕꯛ ꯈꯔ ꯂꯩꯍꯧꯔꯤꯌꯦ꯫" "ꯑꯣ, ꯍꯣꯏ, ꯍꯣꯏ, ꯍꯣꯏ꯫ ꯆꯅꯨ, ꯆꯠꯂꯨꯈꯤꯒꯦꯀꯣ꯫" ꯈꯥꯕ ꯊꯣꯛꯈ꯭ꯔꯕꯗ꯫ ꯂꯩꯁꯥ, ꯀꯔꯤꯕꯨꯅꯣ ꯅꯪꯅ ꯈꯜꯂꯤꯕ? ꯅꯪꯒꯤ ꯑꯁꯦꯡꯕ ꯁꯛꯇꯝ ꯇꯥꯛꯄ ꯌꯥꯗ꯭ꯔꯤꯕꯅ ꯀꯔꯤꯒꯤꯅꯣ? ꯑꯩꯁꯤ ꯆꯅꯨ ꯅꯠꯇꯦ ꯍꯥꯏꯈ꯭ꯔꯕꯗꯤ ꯃꯈꯣꯏꯅ ꯈꯨꯗꯣꯡꯆꯥꯕ ꯂꯧꯈꯤꯕ ꯌꯥꯏ꯫ ꯍꯧꯖꯤꯛ ꯑꯩ ꯂꯩꯁꯥ ꯅꯠꯇꯦ, ꯆꯅꯨꯅꯤ꯫ ꯆꯅꯨ ꯍꯤꯡꯂꯤ꯫ ꯑꯗꯨꯕꯨ ꯀꯔꯤꯕꯨꯅꯣ ꯅꯪꯅ ꯈꯜꯂꯤꯕ? ꯄꯄꯥ, ꯑꯩ ꯑꯃꯨꯛꯇ ꯈꯟꯊꯈꯤꯒꯦ, ꯑꯗꯨꯒ ꯍꯥꯏꯔꯛꯂꯒꯦ꯫ ꯂꯩꯁꯥ ꯀꯥꯗ ꯆꯪꯂꯛꯇꯨꯅ ꯇꯨꯃꯤꯟ ꯐꯝꯊꯩ꯫ ꯄꯥꯔꯤꯗꯤ ꯃꯁꯥꯗꯣ ꯄꯥꯈꯠꯄ ꯂꯦꯞꯇꯦ꯫ ꯆꯅꯨ, ꯅꯪ ꯋꯥꯕ꯭ꯔꯥ? ꯁꯦꯕ, ꯑꯩ ꯁꯣꯏꯈ꯭ꯔꯦꯕ꯫ ꯑꯩ ꯂꯩꯁꯤꯗꯤ, ꯅꯪ ꯀꯩꯁꯨ ꯇꯧꯔꯣꯏ꯫ ꯀꯞꯀꯅꯨ꯫ ꯄꯥꯔꯤ ꯃꯄꯤꯔꯥ ꯆꯦꯟꯖꯅ, ꯅꯪ ꯀꯞꯀꯅꯨ꯫ ꯁꯦ, ꯑꯩꯅ ꯅꯪꯒꯤ ꯅꯅꯥꯛꯇ ꯂꯩꯔꯤꯁꯤꯗꯤ꯫ ꯆꯅꯨꯁꯨ ꯄꯥꯔꯤꯒꯤ ꯃꯇꯧꯗꯨꯗ ꯅꯨꯡꯉꯥꯏꯇ, ꯏꯌꯥꯏ, ꯇꯣꯛꯂꯣꯕ, ꯅꯪꯒꯤ ꯅꯇꯧꯁꯦ ꯌꯦꯡꯕ ꯉꯝꯗ꯭ꯔꯦ꯫ ꯑꯩꯗꯤ ꯏꯌꯥꯏꯅ ꯅꯣꯛꯆꯕꯗꯨ ꯎꯔꯒ ꯅꯨꯡꯉꯥꯏꯅ ꯂꯩꯖꯔꯤꯕꯅꯤ꯫ ꯇꯣꯛꯑꯁꯤ ꯏꯌꯥꯏ, ꯑꯃꯨꯛꯇ ꯅꯣꯛꯄꯤꯔꯛꯑꯣ꯫ ꯇꯧꯔꯤꯕ ꯃꯇꯧꯗꯣ ꯂꯩꯁꯥ ꯑꯗꯨꯝ ꯌꯦꯡꯂꯝꯗꯨꯅ ꯄꯥꯔꯤꯅ ꯇꯧꯈꯤꯕ ꯃꯇꯧꯗꯣ ꯅꯤꯡꯁꯤꯡꯉꯛꯏ꯫ ꯀꯩꯒꯤꯅꯣ ꯈꯥꯕ ꯎꯔꯒ ꯑꯗꯨꯛ ꯌꯥꯝ ꯊꯤꯅ ꯁꯥꯎꯔꯤꯕ, ꯄꯥꯈꯠꯂꯤꯕ? ꯃꯃꯥꯡ ꯎꯈꯤꯗ꯭ꯔꯤꯕ ꯁꯛꯇꯝ ꯎꯔꯤꯁꯤꯅ ꯀꯔꯤꯒꯤ? ꯀꯅꯥꯕꯨꯅꯣ ꯈꯥꯕ ꯍꯥꯏꯔꯤꯁꯦ? ꯆꯅꯨꯁꯨ ꯂꯩꯁꯥꯒꯤ ꯃꯅꯥꯛꯇ ꯆꯪꯂꯛꯏ꯫ ꯂꯩꯁꯥ, ꯀꯔꯤꯅꯣ ꯏꯌꯥꯏꯅ ꯇꯧꯔꯤꯁꯤꯕꯣ? ꯆꯅꯨ, ꯅꯣꯏꯅ ꯗꯥ ꯈꯥꯕ ꯍꯥꯏꯗꯣ ꯀꯅꯥꯅꯣ? ꯑꯩꯈꯣꯏ MUꯗ ꯇꯝꯃꯤꯟꯅꯔꯛꯄꯅꯤ꯫ ꯑꯩꯁꯨ ꯅꯪꯉꯣꯟꯗ ꯍꯥꯏꯈ꯭ꯔꯗꯨꯗꯤ꯫ ꯅꯪꯕꯨ ꯍꯥꯟꯅꯗꯤ ꯈꯪꯕ ꯀꯅꯥꯝꯁꯨ ꯂꯩꯇꯦ ꯍꯥꯏꯗꯥꯏꯅꯦ? ꯑꯩ ꯅꯪꯗ ꯋꯥꯔꯤ ꯂꯤꯈ꯭ꯔꯗꯥꯏꯅꯦ? ꯂꯩꯁꯥꯁꯨ ꯅꯤꯡꯁꯤꯡꯂꯛꯇꯨꯅ ꯆꯥꯛꯅ ꯃꯀꯣꯛꯇ ꯊꯥꯖꯤꯟꯖꯩ꯫ ꯑꯁ, ꯑꯩꯅ ꯀꯔꯤꯅꯣ ꯅꯤꯡꯁꯤꯡꯕ ꯑꯁꯨꯛ ꯌꯥꯝ ꯉꯝꯗ꯭ꯔꯤꯁꯤꯕꯣ? ꯆꯅꯨꯗ ꯈꯪꯌꯦꯡ ꯌꯦꯡꯂꯛꯏ꯫ ꯅꯪꯗ ꯍꯥꯏꯔꯝꯃꯦ ꯍꯥꯏꯕ ꯈꯥꯕꯗꯨ ꯅꯠꯇ꯭ꯔꯣ? ꯎꯝ, ꯃꯥꯅꯦ꯫ ꯅꯪ MU ꯂꯣꯏꯔ ꯃꯇꯨꯡ ꯍꯧꯖꯤꯛꯀꯤ ꯃꯤꯗꯨꯒ ꯊꯦꯡꯅꯈ꯭ꯔꯕ꯭ꯔꯥ? ꯊꯦꯡꯅꯗꯦ꯫ ꯀꯨꯏꯔꯦ ꯎꯈꯤꯗꯕꯁꯨ꯫ ꯗꯥ ꯄꯥꯔꯤꯅ ꯃꯥ ꯎꯕꯗ ꯑꯗꯨꯛ ꯌꯥꯝ ꯁꯥꯎꯔꯤꯕꯗꯨꯒꯤ ꯃꯔꯝ꯫ ꯈꯨꯕꯥꯛꯇ ꯊꯥꯛ ꯐꯨꯔꯛꯏ꯫ ꯃꯁꯦ ꯀꯔꯤꯒꯨꯝꯕ ꯑꯃꯗꯤ ꯂꯩ꯫ ꯀꯩꯅꯣ ꯂꯩꯁꯥ? ꯅꯪꯗꯤꯅꯦ ꯕꯨꯙꯨꯅꯤꯅ ꯑꯗꯨꯝ ꯄꯪ ꯂꯩꯔꯣ꯫ ꯋꯥꯔꯤ ꯋꯥꯇꯥꯏ ꯁꯥꯟꯅꯗꯅ ꯇꯥꯊꯣꯛ ꯇꯥꯁꯤꯟ ꯂꯧꯅꯕꯁꯨ ꯍꯩꯇ꯫ ꯅꯪꯀꯣ ꯅꯪ ꯅꯀꯣꯛꯇ ꯊꯤ ꯉꯥꯛꯇꯅꯤ ꯌꯥꯎꯔꯝꯗꯣꯏꯁꯦ꯫ ꯑꯩꯗꯤ ꯍꯧꯖꯤꯛꯇꯤ ꯊꯤ ꯌꯥꯎꯗ꯭ꯔꯦ꯫ ꯀꯔꯤ ꯌꯥꯎꯅꯤ? ꯆꯥꯛꯇꯤ ꯆꯥꯗꯅ꯫ ꯐꯨꯛ ꯍꯧꯒꯠꯇꯨꯅ ꯀꯥꯗꯨꯗꯒꯤ ꯊꯣꯛꯈꯤ꯫ ꯍꯣ, ꯑꯩꯁꯨꯅꯦ ꯆꯥꯛꯇꯣ ꯆꯥꯅꯤꯡꯉꯦ ꯈꯪꯕ, ꯆꯥꯕ ꯌꯥꯗ꯭ꯔꯦ, ꯃꯅꯝ ꯅꯝꯂ ꯇꯣꯛꯆꯔꯦ꯫ ꯂꯩꯁꯥꯝ ꯃꯊꯛꯇ ꯀꯥꯔꯛꯇꯨꯅ ꯊꯧꯕꯗ ꯀꯣꯜ ꯇꯧꯏ꯫ ꯍꯥꯏꯁ, ꯉꯁꯤꯗꯤ ꯀꯩ ꯅꯨꯃꯤꯠꯅꯣ? ꯑꯩꯈꯣꯏ ꯅꯨꯄꯤꯁꯦ ꯐꯣꯟꯒ ꯇꯧꯔꯛꯏꯗ, ꯑꯗꯨꯁꯨ ꯉꯟꯅ꯫ ꯗꯥ ꯊꯥꯎ, ꯑꯩ ꯉꯁꯤꯗꯤ ꯆꯤꯡꯅꯕ ꯊꯧꯗꯣꯛꯇꯅ ꯊꯜꯂꯤ꯫ ꯑꯦ, ꯀꯩꯗꯧꯔꯒꯦ? ꯀꯩ ꯊꯧꯗꯣꯛꯅꯣ? ꯆꯅꯨ ꯍꯣꯏꯒꯤ MUꯗ ꯇꯝꯃꯤꯟꯅꯔꯝꯃꯦ ꯍꯥꯏꯕ ꯗꯥ ꯄꯥꯔꯤꯒ ꯀ꯭ꯂꯥꯁ ꯃꯥꯟꯅꯕ ꯈꯥꯕ ꯍꯥꯏꯗꯣ ꯉꯁꯤ ꯂꯥꯛꯑꯝꯃꯤ꯫ ꯈꯥꯕ ꯎꯕꯗ ꯄꯥꯔꯤꯗꯣ ꯍꯥꯟꯅ ꯑꯃꯨꯛꯇ ꯎꯗꯕ ꯁꯛꯇꯝ ꯑꯃ ꯎꯏ꯫ ꯀꯩꯗꯧꯔꯤꯅꯣ? ꯄꯥꯈꯠꯄꯣꯏ ꯃꯁꯥꯗꯣ ꯑꯁꯥꯎꯕꯅ ꯇꯧꯐꯝ ꯈꯪꯗ ꯆꯅꯨꯕꯨ ꯀꯟꯅꯤꯡꯕꯒꯤ ꯋꯥꯍꯩ ꯌꯥꯝꯅ ꯍꯥꯏ꯫ ꯍꯥꯟꯅꯗꯤ ꯆꯅꯨ ꯁꯤꯗꯒꯤ ꯍꯦꯟꯗꯕꯅꯤ, ꯑꯗꯨꯕꯨ ꯉꯁꯤꯗꯤ ꯆꯅꯨꯕꯨ ꯀꯟꯅꯤꯡꯕꯒꯤ ꯃꯍꯥꯛ ꯆꯦꯟꯗꯨꯅ ꯈꯥꯡꯏ꯫ ꯃꯗꯨꯏ ꯃꯊꯛꯇ ꯈꯥꯕꯗꯨꯅ ꯍꯥꯟꯅ ꯆꯅꯨꯕꯨ ꯅꯨꯡꯁꯤꯔꯝꯃꯤꯁꯨ ꯍꯥꯏ꯫ ꯈꯥꯕꯅꯗꯤ ꯀꯩꯀꯩ ꯍꯥꯏꯔꯝꯒꯦ? ꯀꯩꯁꯨ ꯍꯥꯏꯔꯝꯗꯦ꯫ ꯑꯩꯅ ꯈꯪꯅꯤꯡꯂꯤꯕꯁꯦ, ꯈꯥꯕꯁꯦ ꯃꯈꯣꯏꯒ ꯀꯔꯝ ꯂꯣꯏꯅꯔꯛꯈꯤ, ꯑꯗꯨꯒ ꯈꯥꯕ ꯀꯅꯥꯅꯣ ꯍꯥꯏꯕ ꯈꯪꯅꯤꯡꯉꯤ꯫ ꯑꯩ ꯆꯤꯡꯅꯗꯕ ꯉꯝꯂꯛꯇ꯭ꯔꯦ, ꯗꯥ ꯊꯥꯎ꯫ ꯑꯗꯨꯅꯤꯅꯦ ꯈꯜꯂꯤꯕꯁꯦ ꯑꯩꯁꯨ꯫ ꯑꯇꯩ ꯎꯕꯗ ꯑꯗꯨꯈꯛꯅ ꯀꯤꯗ꯭ꯔꯒ ꯈꯥꯕ ꯎꯕꯗ ꯀꯔꯤꯒꯤꯅꯣ ꯑꯗꯨꯛ ꯆꯔꯥꯡꯅꯔꯤꯕ? ꯂꯩꯁꯥ, ꯊꯣꯛꯂꯤꯕ ꯊꯧꯗꯣꯛꯇꯨꯗ ꯈꯥꯕꯒꯤ ꯀꯔꯤꯒꯨꯝꯕ ꯈꯔꯗꯤ ꯁꯣꯏꯗꯅ ꯌꯥꯎꯔꯝꯒꯅꯤ꯫ ꯃꯗꯨꯅꯤ ꯑꯩꯅꯁꯨ ꯈꯜꯂꯤꯕ꯫ ꯑꯗꯨꯕꯨ ꯀꯔꯝꯅꯅꯣ ꯊꯤꯒꯠꯀꯗꯣꯏꯁꯦ? ꯉꯥꯏꯈꯣ, ꯍꯧꯖꯤꯛꯇꯤ ꯀꯔꯤꯝ ꯇꯧꯔꯨꯈꯤꯅꯨ꯫ ꯀꯔꯤꯒꯨꯝꯕ ꯈꯥꯕ ꯍꯣꯏ ꯌꯥꯎꯔꯝꯂꯕꯗꯤ ꯃꯈꯣꯏ ꯇꯥꯟꯖꯥ ꯌꯦꯡꯉꯛꯈꯤꯅꯤ꯫ ꯀꯩꯁꯨ ꯈꯪꯗꯕ ꯁꯥꯗꯨꯅ ꯇꯨꯃꯤꯟ ꯂꯩꯈꯣ꯫ ꯇꯞꯅ ꯇꯞꯅ ꯈꯪꯗꯣꯛꯁꯤ꯫ ꯗꯥ ꯊꯥꯎ, ꯈꯥꯕꯗꯣ ꯃꯥꯏꯊꯣꯡ ꯆꯨꯝꯗꯦ꯫ ꯅꯠꯇ꯭ꯔꯒ ꯑꯩꯅ ꯃꯥ ꯈꯟꯕ ꯁꯥꯗꯨꯅ ꯄꯥꯎ ꯐꯥꯎꯅꯧꯔꯥ? ꯍꯩ, ꯃꯗꯣ ꯑꯉꯥꯡ ꯃꯆꯥꯒꯤ ꯋꯥꯅꯤ, ꯀꯩꯁꯨ ꯑꯣꯏꯔꯣꯏ꯫ ꯆꯅꯨꯒꯤ ꯃꯑꯣꯡ ꯃꯇꯧꯗꯒꯤ ꯈꯖꯤꯛꯇꯪ ꯍꯣꯡꯈꯤꯕꯗ ꯆꯤꯡꯅꯅꯤꯡꯉꯥꯏ, ꯆꯤꯡꯅꯅꯤꯡꯉꯥꯏꯒꯤ ꯆꯤꯡꯅꯅꯤꯡꯉꯥꯏ ꯉꯥꯛꯇꯅꯤ꯫ ꯑꯁ, ꯑꯩꯗꯤ ꯌꯥꯝ ꯆꯥꯛꯅ ꯂꯩꯗꯧꯔꯤꯗ꯫ ꯃꯥ ꯑꯃꯨꯛ ꯁꯣꯏꯗꯅ ꯂꯥꯛꯈꯤꯅꯤ, ꯃꯇꯝꯗꯨꯗ ꯌꯦꯡꯂꯁꯦ꯫ ꯍꯣꯏ, ꯑꯗꯨꯗꯤ ꯗꯥ ꯊꯥꯎ, ꯑꯩ ꯑꯃꯨꯛ ꯊꯝꯂꯒꯦ꯫ ꯅꯪꯒꯤ ꯋꯥꯔꯤꯗꯤ ꯂꯣꯏꯔꯁꯤꯅꯤꯅꯦ꯫ ꯑꯦ, ꯑꯗꯨꯏ ꯅꯠꯇꯦ, ꯑꯩꯗꯤ ꯁꯨꯝ ꯆꯨꯝꯅ, ꯇꯣꯛꯑꯣ, ꯊꯝꯂꯅꯨ, ꯋꯥꯔꯤ ꯁꯥꯟꯅꯔꯁꯦ꯫ ꯑꯣ, ꯑꯣ, ꯁꯤꯅ ꯑꯃꯨꯛ ꯑꯩꯅ ꯍꯥꯏꯕꯒꯤꯅꯤꯅꯦ꯫ ꯑꯁ, ꯗꯥ ꯊꯥꯎ꯫ ꯁꯣꯔꯤ, ꯁꯣꯔꯤ꯫ ꯐꯥꯒꯤ ꯇꯧꯕꯅꯤ, ꯊꯋꯥꯏꯒꯤ ꯃꯕꯦꯝꯃ꯫ ꯊꯝꯃꯣ, ꯊꯝꯃꯣ꯫ ꯊꯝꯃꯣꯏ ꯀꯩꯁꯨ꯫ ꯋꯥꯔꯤ ꯁꯥꯟꯅꯅꯤ꯫ ꯍꯣꯔꯦꯟ ꯐꯖꯅ ꯁꯥꯟꯅꯁꯦ꯫ ꯍꯧꯖꯤꯛ ꯁꯨꯃꯥꯏꯅ ꯂꯩꯔꯒ ꯋꯥꯔꯤ ꯁꯥꯟꯅ ꯇꯥꯔꯗꯤ ꯀꯝꯗꯧꯈꯤꯕ? ꯍꯥ? ꯁꯦ, ꯁꯥꯎꯔꯅꯨ ꯕꯦꯝ꯫ ꯂꯩꯁꯥ ꯅꯨꯡꯁꯤꯅ, ꯁꯤ ꯈꯛ ꯇꯧꯔꯝꯃꯒ ꯐꯣꯟꯗꯣ ꯐꯠ ꯀꯛꯊꯠꯆꯈꯤ꯫ ꯊꯧꯕ ꯅꯣꯛꯐꯦꯠ ꯇꯧꯅ ꯐꯣꯟꯗꯣ ꯌꯦꯡꯖꯍꯧꯏ꯫ ꯑꯣꯟꯊꯣꯛꯅꯁꯨ ꯃꯉꯥꯎ ꯊꯤꯗꯀꯣ, ꯏꯕꯦꯝꯃ ꯅꯪꯁꯦ꯫ ꯑꯃꯨꯛꯁꯨ ꯄꯥꯈꯠꯆꯩ꯫ ꯈꯥꯕ ꯍꯥꯏꯗꯨꯅ ꯀꯔꯤꯒꯨꯝꯕ ꯆꯅꯨ ꯍꯥꯠꯄ ꯃꯤꯁꯛ ꯑꯣꯏꯔꯝꯂꯕ? ꯂꯩꯁꯥꯕꯨꯁꯨ ꯃꯥꯅ꯫ ꯅꯠꯇꯦ, ꯅꯠꯇꯦ, ꯑꯩ ꯑꯁꯨꯝꯅ ꯂꯩꯊꯣꯛꯄ ꯆꯨꯝꯂꯣꯏ꯫ ꯑꯗꯨꯛ ꯍꯩꯅ ꯃꯁꯛ ꯐꯥꯎ ꯇꯥꯛꯇ ꯃꯤ ꯑꯃꯕꯨ ꯍꯥꯠꯄ ꯉꯝꯕ ꯃꯣꯏꯅ ꯀꯔꯤ ꯑꯐꯕ ꯋꯥꯈꯜꯅꯣ ꯆꯦꯜꯂꯝꯒꯗꯕ? ꯊꯧꯕ ꯃꯁꯥꯗꯣ ꯂꯩꯇꯥꯕ ꯉꯝꯖꯗꯦ꯫ ꯑꯩꯕꯨ ꯃꯇꯝ ꯈꯔ ꯑꯁꯣꯝꯗ ꯂꯩꯕꯅ ꯆꯨꯝꯒꯗ꯭ꯔꯥ? ꯑꯩ ꯂꯩꯁꯥ ꯃꯊꯟꯇ ꯍꯨꯟꯗꯣꯛꯄꯗꯤ ꯉꯝꯂꯔꯣꯏ꯫ ꯐꯣꯟꯗꯨ ꯂꯧꯊꯣꯛꯇꯨꯅ ꯆꯤꯡꯃꯩꯔꯣꯡꯂꯣꯝꯗ ꯂꯩꯐꯝꯗꯨ ꯌꯦꯡꯉꯤ꯫ ꯃꯇꯝ ꯈꯔꯗꯤ ꯑꯩ ꯃꯐꯝꯗꯨꯗ ꯂꯩꯔꯨꯗꯕ ꯌꯥꯗꯦ꯫ ꯐꯣꯟꯗꯣ ꯕꯦꯛ ꯆꯠꯇꯨꯅ ꯊꯝꯒꯦ ꯍꯦꯛ ꯇꯧꯕꯒ ꯗꯦꯠꯇꯨ ꯎꯔꯨꯕꯗ ꯃꯥꯏꯊꯣꯡꯗꯣ ꯅꯨꯡꯉꯥꯏꯇꯅ, ꯀꯔꯤꯒꯨꯝꯕ ꯂꯩꯁꯥꯅ ꯊꯦꯡꯅꯔꯝꯗ꯭ꯔꯕ? ꯍꯌꯦꯡꯅꯤꯀꯣ ꯏꯕꯥꯅꯤꯒꯤ ꯂꯨꯍꯣꯡꯕ꯫ ꯏꯕꯥꯅꯤꯒꯤꯁꯨ ꯑꯅꯧꯕ ꯄꯨꯟꯁꯤ ꯑꯃ ꯑꯣꯏꯔꯝꯒꯅꯤꯀꯣ꯫ ꯍꯧꯖꯤꯛ ꯏꯃꯨꯡꯗ ꯄꯨꯡꯂꯥꯡ ꯂꯥꯡꯅ ꯑꯩꯁꯨ ꯌꯨꯝꯗ ꯂꯩꯖ ꯂꯨꯍꯣꯡꯕꯒꯤ ꯁꯤꯜ ꯂꯥꯡꯕ ꯇꯧꯖꯔꯝꯒꯅꯤꯀꯣ꯫ ꯀꯔꯤꯒꯤꯅꯣ ꯂꯩꯁꯥ ꯏꯕꯥꯅꯤꯒꯤ ꯄꯨꯟꯁꯤꯗ ꯑꯌꯦꯠꯄꯒꯤ ꯑꯌꯦꯠꯄ ꯉꯥꯛꯇ ꯂꯥꯛꯂꯤꯕ? ꯂꯦꯞꯄꯤꯔꯣ, ꯏꯕꯥꯅꯤꯒꯤ ꯅꯨꯡꯁꯤꯕꯕꯨ ꯀꯌꯥꯝ ꯀꯨꯏꯅ ꯆꯥꯡꯌꯦꯡ ꯇꯧꯈꯤꯒꯦ ꯍꯥꯏꯕꯅꯣ? ꯂꯩꯁꯥꯒꯤ ꯐꯣꯇꯣꯗꯣ ꯑꯃꯨꯛ ꯌꯦꯡꯗꯨꯅ, ꯂꯩꯁꯥ, ꯄꯨꯝꯅꯃꯛꯅ ꯏꯕꯥꯅꯤꯒꯤ ꯃꯔꯤꯗ ꯌꯦꯜꯂꯛꯂꯕꯗꯤ ꯄꯨꯝꯅꯃꯛꯄꯨ ꯃꯥꯏꯊꯤꯕ ꯄꯤꯔꯝꯃꯨ꯫ ꯑꯩꯒꯤ ꯄꯨꯟꯁꯤꯗ ꯍꯜꯂꯛꯎꯀꯣ꯫ ꯗꯥ ꯅꯪꯕꯨ ꯊꯥꯖꯕꯅ ꯉꯁꯤꯁꯨ ꯈꯣꯡꯐꯝ ꯑꯃꯠꯇ ꯂꯦꯞꯇ ꯅꯪꯕꯨ ꯉꯥꯏꯔꯤ꯫ ꯅꯨꯃꯤꯗꯥꯡꯒꯤ ꯃꯇꯝ ꯑꯣꯏꯔꯛꯂꯕꯗ ꯖꯣꯏ ꯂꯩꯁꯥꯒꯤ ꯃꯅꯥꯛꯇ ꯆꯪꯂꯛꯏ꯫ ꯂꯩꯁꯥ! ꯀꯩ ꯍꯥꯏꯒꯦ? ꯃꯆꯥꯒꯤ ꯃꯅꯥꯛꯇ ꯐꯝꯊꯔꯛꯏ꯫ ꯀꯔꯤꯕꯨꯅꯣ ꯅꯪꯅ ꯑꯗꯨꯝ ꯈꯟꯖꯤꯟꯗꯨꯅ ꯂꯩꯔꯤꯕꯗꯨꯕꯣ? ꯉꯁꯥꯏꯒꯤ ꯅꯨꯄꯥꯗꯨꯕꯨ ꯈꯪꯂꯕ꯭ꯔꯣ? ꯄꯄꯥ, ꯃꯗꯨꯅꯤ ꯈꯪꯕ ꯄꯥꯝꯂꯤꯕ꯫ ꯑꯗꯨꯕꯨ ꯃꯁꯤꯃꯗꯤ ꯈꯪꯂꯦ꯫ ꯈꯥꯕ ꯍꯥꯏꯔꯤꯕ ꯃꯤꯁꯛꯇꯨꯒ ꯆꯅꯨ ꯑꯃꯗꯤ ꯗꯥ ꯄꯥꯔꯤꯅ ꯑꯣꯏꯔꯤꯕ ꯐꯤꯕꯝꯁꯤꯗ ꯃꯍꯥꯛꯀꯤ ꯈꯨꯖꯤꯟ ꯊꯧꯔꯥꯡ ꯈꯔꯗꯤ ꯌꯥꯎꯕ꯭ꯔꯥ ꯍꯥꯏꯗꯅ꯫ ꯃꯨꯟꯅ ꯑꯃꯨꯛ ꯈꯟꯖꯤꯟꯖꯗꯨꯅ, ꯍꯥꯟꯅ ꯌꯨꯝꯁꯤꯗ ꯑꯃꯨꯛꯇ ꯂꯥꯛꯈꯤꯗ꯭ꯔꯤꯕ꯭ꯔꯥ? ꯂꯥꯛꯇꯦ꯫ ꯉꯁꯤꯅ ꯑꯍꯥꯟꯕꯅꯤ꯫ ꯑꯁꯨꯛ ꯀꯨꯏꯕꯁꯨ ꯂꯥꯛꯇ꯭ꯔꯒ ꯗꯥ ꯄꯥꯔꯤꯅ ꯌꯨꯝꯁꯤꯗ ꯂꯥꯛꯄꯒ ꯂꯥꯛꯂꯤꯕ ꯀꯔꯤꯒꯤ? ꯑꯗꯨꯒ ꯆꯅꯨꯗ ꯀꯔꯤꯒꯨꯝꯕ ꯈꯔ ꯊꯣꯛꯈ꯭ꯔꯦ ꯍꯥꯏꯅ ꯆꯤꯡꯅꯔꯤꯕꯅ ꯀꯔꯤꯒꯤ? ꯆꯅꯨꯒꯤ ꯃꯔꯝ ꯍꯪꯂꯤꯕ ꯀꯔꯤꯒꯤꯅꯣ? ꯃꯁꯥꯗꯣ ꯏꯊꯛ ꯊꯛꯀꯠꯆꯩ꯫ ꯑꯗꯨꯒ ꯈꯥꯕꯕꯨ ꯑꯍꯥꯟꯕ ꯎꯕ ꯃꯤꯀꯨꯞꯇ ꯄꯥꯔꯤꯅ ꯑꯣꯏꯈꯤꯕ ꯃꯑꯣꯡ ꯃꯇꯧ꯫ ꯗꯥ ꯄꯥꯔꯤꯗꯤ ꯆꯅꯨꯒ ꯁꯛ ꯃꯥꯟꯅꯔꯤꯕ ꯑꯩꯐꯥꯎ ꯈꯪꯕ ꯉꯝꯗ꯭ꯔꯀꯥꯟꯗ ꯈꯥꯕꯅ ꯀꯔꯝꯅ ꯈꯪꯂꯤꯕ? ꯖꯣꯏꯗ ꯈꯪꯌꯦꯡ ꯌꯦꯡꯂꯛꯏ꯫ ꯑꯗꯨꯒ ꯍꯦꯟꯅ ꯍꯦꯟꯅ ꯆꯤꯡꯅꯔꯤꯕꯗꯤ ꯆꯅꯨꯕꯨꯁꯨ ꯃꯥꯅ ꯅꯨꯡꯁꯤꯖꯔꯝꯃꯦ ꯍꯥꯏ꯫ ꯗꯥ ꯄꯥꯔꯤꯗꯒꯤ ꯃꯥꯅ ꯍꯥꯟꯅ ꯅꯨꯡꯁꯤꯖꯔꯝꯃꯦ ꯍꯥꯏ꯫ ꯑꯗꯨꯗꯤ ꯑꯩꯈꯣꯏ ꯄꯨꯂꯤꯁꯇ ꯇꯥꯛꯑꯁꯤꯔꯥ? ꯑꯗꯨꯒ ꯆꯞ ꯆꯥꯕ ꯄꯥꯎꯈꯨꯝ ꯇꯥꯕ ꯐꯪꯂꯅꯤ꯫ ꯆꯅꯨꯗꯣ ꯃꯣꯏꯅ ꯍꯥꯠꯄꯅꯦ ꯍꯥꯏꯕ ꯑꯗꯨꯒꯤ ꯈꯨꯗꯝ ꯑꯩꯈꯣꯏꯗ ꯑꯃꯠꯇ ꯂꯩꯇꯦ꯫ ꯍꯧꯖꯤꯛ ꯆꯅꯨꯒꯤ ꯊꯋꯥꯏ ꯑꯩꯈꯣꯏꯒꯤ ꯏꯔꯛꯇ ꯇꯤꯜꯂꯦ ꯍꯥꯏꯗꯅ ꯀꯅꯥꯅ ꯊꯥꯖꯕꯤꯅꯤ? ꯑꯗꯨꯅ ꯑꯩꯈꯣꯏ ꯈꯨꯗꯝ ꯑꯃꯗꯤ ꯊꯤꯗꯕ ꯌꯥꯗꯕꯅꯤ꯫ ꯂꯤꯁꯥ, ꯅꯪꯁꯦ ꯆꯅꯨ ꯅꯠꯇꯦ ꯍꯥꯏꯕ ꯈꯪꯈꯤꯕ ꯃꯤꯀꯨꯞꯇꯒꯤ ꯕꯕꯥ ꯍꯥꯏꯅ ꯀꯧꯈꯤꯗ꯭ꯔꯦꯅꯦ꯫ ꯂꯩꯁꯥ ꯋꯥꯗꯤ ꯉꯥꯡꯕ ꯉꯝꯗ ꯖꯣꯏꯗ ꯍꯥꯏꯐꯦꯠ ꯌꯦꯡꯉꯝꯂꯒ ꯃꯃꯥꯏꯗꯨ ꯂꯨꯞꯊꯈꯤ꯫ ꯅꯪ ꯌꯥꯔꯗꯤ ꯕꯕꯥ ꯍꯥꯏꯗꯅ ꯑꯃꯨꯛꯇ ꯀꯧꯕꯤꯌꯨ꯫ ꯆꯅꯨꯒꯤ ꯃꯃꯥ ꯕꯕꯥꯗꯤ ꯅꯪꯒꯤꯁꯨ ꯃꯃꯥ ꯕꯕꯥ ꯅꯠꯇꯕ꯭ꯔꯥ? ꯑꯩꯈꯣꯏꯗ ꯃꯃꯥ ꯕꯕꯥ ꯍꯥꯏꯅ ꯀꯧ꯫ ꯅꯠꯇꯦ, ꯆꯅꯨꯒꯤ ꯃꯃꯥ ꯕꯕꯥꯗꯤ ꯑꯩꯒꯤ ꯃꯃꯥ ꯕꯕꯥ ꯅꯠꯇꯦ꯫ ꯖꯣꯏ ꯃꯄꯤ ꯏꯔꯥ ꯆꯦꯟꯖꯩ꯫ ꯑꯩꯅ ꯍꯥꯏꯗꯤ, ꯀꯃꯥꯏꯅ ꯑꯩꯅ ꯆꯅꯨꯒꯤ ꯑꯁꯨꯛ ꯐꯈ꯭ꯔꯕ ꯃꯃꯥ ꯕꯕꯥꯕꯨ ꯑꯩꯅ? ꯃꯁꯤꯗꯤ ꯋꯥꯍꯩꯒꯤ ꯋꯥꯅꯤ꯫ ꯀꯩꯗꯧꯅꯨꯡꯗ ꯏꯆꯥꯕꯨ ꯌꯨꯝꯁꯤꯗ ꯀꯟꯁꯤꯟꯗꯨꯅ ꯊꯝꯂꯣꯏ꯫ ꯁꯨꯞꯅꯇꯒꯤ ꯆꯅꯨꯒꯤ ꯃꯃꯥ ꯕꯕꯥ ꯍꯥꯏꯕ ꯋꯥꯍꯩꯗꯣ ꯑꯗꯨ ꯇꯥꯅꯤꯡꯕꯅꯅꯤ꯫ ꯂꯩꯁꯥꯗ ꯐꯨꯛ ꯍꯧꯒꯠꯆꯩ꯫ ꯑꯩꯗꯤ ꯄꯣꯛꯂꯛꯄꯗꯒꯤ ꯏꯄꯥ ꯍꯥꯏꯕꯁꯦ ꯀꯔꯤꯅꯣ ꯍꯥꯏꯕ ꯈꯪꯂꯛꯇ꯭ꯔꯤ꯫ ꯀꯅꯥꯒꯤ ꯃꯐꯝꯗꯁꯨ ꯀꯧꯔꯛꯇ꯭ꯔꯤ꯫ ꯃꯗꯨꯅ ꯀꯧꯕꯁꯨ ꯉꯝꯗꯦ꯫ ꯑꯩꯕꯨ ꯋꯥꯔꯧꯕꯤꯅꯨ꯫ ꯂꯩꯁꯥ ꯃꯐꯝꯗꯨꯗꯒꯤ ꯊꯣꯛꯈꯤ꯫ ꯖꯣꯏ ꯅꯤꯡꯉꯝꯗꯅ, ꯂꯩꯁꯥ, ꯍꯧꯖꯤꯛꯇꯤ ꯏꯆꯥꯒ ꯋꯥꯔꯤ ꯁꯥꯟꯅꯔꯝꯂꯤꯕ ꯑꯩꯁꯦ ꯅꯪꯒꯤ ꯕꯕꯥꯅꯤ꯫ ꯅꯪꯕꯨ ꯍꯦꯛ ꯄꯣꯛꯆꯕ ꯄꯥꯞ ꯆꯦꯜꯂꯕ ꯏꯆꯤꯜꯁꯤꯅ ꯏꯆꯥꯒꯤ ꯃꯐꯝꯗ ꯀꯔꯤꯁꯨ ꯍꯥꯏꯖꯕ ꯉꯝꯗ꯭ꯔꯦ꯫ ꯂꯩꯁꯥꯁꯨ ꯁꯣꯡꯖꯤꯟ ꯃꯔꯨꯝꯗꯒꯤ ꯖꯣꯏꯒꯤ ꯋꯥꯍꯩꯗꯨ ꯇꯥꯔꯒ ꯅꯨꯡꯉꯥꯏꯇꯅ ꯊꯣꯛꯈꯤ꯫ ꯅꯨꯃꯤꯗꯥꯡ ꯃꯇꯝ ꯌꯧꯔꯛꯂꯕꯗ ꯖꯀꯨ ꯈꯥꯕꯗ ꯀꯣꯜ ꯇꯧꯔꯛꯏ꯫ ꯈꯥꯕꯅ, "ꯍꯜꯂꯣ, ꯚꯥꯏ꯫ ꯚꯥꯏ, ꯅꯪ ꯆꯠꯂꯨꯔꯕꯣ? ꯀꯩꯗꯧꯔꯒꯦ?" ꯈꯥꯕꯅ, "ꯆꯠꯂꯨꯔꯦ꯫ ꯑꯗꯣ ꯀꯩꯀꯩ ꯍꯥꯏꯔꯛꯀꯦ? ꯀꯩꯗꯧꯅꯔꯒꯦ?" "ꯚꯥꯏ, ꯀꯩꯒꯤꯅꯣ ꯈꯪꯗꯦ, ꯄꯥꯔꯤꯗꯣ ꯑꯩꯕꯨ ꯎꯔꯕꯗ ꯃꯥꯒꯤ ꯁꯛꯇꯝ ꯑꯃ ꯍꯣꯡꯂꯛꯏ꯫ ꯑꯩꯕꯨ ꯃꯥꯒꯤ ꯌꯦꯡꯅꯕꯗꯨꯝ ꯎꯔꯤꯕ ꯀꯩꯒꯤꯅꯣ ꯈꯪꯗꯦ꯫" "ꯍꯥ? ꯄꯥꯔꯤꯅꯕꯣ? ꯀꯩꯗꯧꯔꯤꯅꯣ?" ꯈꯥꯕ ꯉꯛꯅ, "ꯈꯪꯗꯦ, ꯑꯩꯕꯨ ꯂꯃꯟ ꯈꯨꯝꯅꯤꯡꯕꯒꯤ ꯃꯑꯣꯡꯗꯁꯨ ꯎꯠꯂꯤ꯫ ꯆꯅꯨꯒꯤ ꯃꯁꯛ ꯐꯥꯎ ꯈꯪꯗ꯭ꯔꯕꯗ ꯑꯩꯕꯨ ꯀꯔꯝꯅ ꯃꯥꯅ?" "ꯑꯇꯩꯗꯤ, ꯑꯇꯩ ꯀꯩꯀꯩ ꯍꯥꯏꯔꯛꯀꯦ?" ꯑꯩꯅ ꯆꯅꯨ ꯊꯦꯡꯕ ꯌꯥꯔꯣꯏ ꯁꯤꯅꯤ, ꯆꯅꯨꯗꯒꯤ ꯂꯥꯞꯅ ꯂꯩꯌꯨ ꯁꯤꯅꯤ꯫ ꯑꯩꯅꯕꯨ ꯀꯔꯝꯅ ꯆꯅꯨꯗ? ꯀꯩꯒꯤꯅꯣ ꯃꯥꯅ ꯑꯗꯨꯃꯥꯏꯅ ꯈꯜꯂꯤꯗꯨꯕꯣ? ꯈꯥꯕ ꯃꯁꯥꯗꯨ ꯆꯤꯡꯅꯅ ꯑꯩꯗ ꯑꯗꯨꯛ ꯍꯦꯟꯖꯤꯟꯅ ꯈꯟꯖꯤꯜꯂꯤꯕ ꯀꯩꯒꯤꯅꯣ? ꯆꯅꯨꯗ ꯑꯩꯅ ꯀꯩꯗꯧꯈ꯭ꯔꯒꯦ ꯚꯥꯏ? ꯑꯦ ꯚꯥꯏ, ꯅꯪꯅ ꯅꯍꯥꯟꯋꯥꯏ ꯆꯅꯨꯕꯨ ꯅꯨꯡꯁꯤꯖꯔꯝꯃꯤꯗꯅ, ꯃꯗꯨꯅ ꯑꯣꯏꯔꯝꯕꯁꯨ ꯌꯥꯏ꯫ ꯏꯁ, ꯃꯥꯗꯤ ꯑꯗꯨ ꯍꯧꯖꯤꯛꯐꯥꯎ ꯅꯤꯡꯁꯤꯡꯗꯨꯅ ꯂꯩꯔꯤꯕ ꯑꯁꯨꯛ ꯀꯨꯏꯔꯕꯁꯦ? ꯆꯅꯨꯒꯤ ꯃꯁꯛꯐꯥꯎ ꯅꯤꯡꯁꯤꯡꯕ ꯉꯝꯗ꯭ꯔꯒ ꯀꯔꯤꯒꯤ ꯑꯗꯨꯒꯤ ꯋꯥꯍꯩꯗꯨꯗꯤ ꯅꯤꯡꯁꯤꯡꯂꯤꯕ? ꯚꯥꯏ, ꯑꯗꯣ ꯆꯅꯨꯅꯗꯤ ꯀꯩꯀꯩ ꯍꯥꯏꯔꯛꯀꯦ? ꯈꯪꯗꯦ, ꯆꯅꯨꯁꯨ ꯌꯥꯝ ꯍꯣꯡꯂꯝꯂꯦ꯫ ꯋꯥꯉꯥꯡ ꯁꯉꯥꯡ, ꯐꯤꯖꯦꯠ ꯆꯥꯛꯆꯥ, ꯑꯩꯗꯤ ꯄꯨꯡꯉꯛ ꯉꯛꯎꯔꯕꯅꯤ꯫ ꯖꯀꯨꯗꯨ ꯉꯛꯅ, "ꯑꯦ, ꯀꯩꯗꯧꯔꯒꯦ ꯍꯥꯏꯁꯦ?" ꯋꯥ ꯉꯥꯡꯕꯁꯨ ꯌꯥꯝ ꯍꯩꯔꯝꯃꯤ꯫ ꯍꯥꯟꯅꯒꯤ ꯏꯄꯪ ꯄꯪꯕꯗꯣ ꯑꯣꯏꯔꯝꯗ꯭ꯔꯦ꯫ ꯄꯨꯡꯑꯣꯟ ꯑꯣꯜꯂꯦ꯫ ꯑꯗꯨꯒ ꯉꯛꯂꯤꯕ ꯑꯃꯅ, ꯄꯥꯔꯤꯅ ꯍꯦꯛ ꯒ꯭ꯌꯥꯟ ꯇꯥꯕꯒ ꯄꯥꯔꯤꯒꯤ ꯑꯣꯏꯍꯜꯂꯤꯕ ꯐꯤꯕꯝ ꯑꯃꯗꯤ ꯃꯥꯕꯨ ꯈꯨꯗꯣꯡꯊꯤꯕ ꯅꯪꯍꯟꯈꯤꯕ ꯃꯤꯁꯛꯇꯣ ꯈꯪꯗꯣꯛꯂꯒ ꯐꯪꯐꯝ ꯊꯣꯛꯄ ꯗꯟꯗꯤ ꯐꯪꯍꯟꯒꯅꯤꯅ ꯍꯥꯏ꯫ ꯖꯀꯨ ꯃꯇꯤꯟꯗꯣ ꯀꯨꯠ ꯌꯣꯠꯊꯩ꯫ "ꯍꯥ, ꯍꯥ?" ꯑꯩꯁꯨ ꯈꯪꯗꯦ, ꯃꯥꯒꯤ ꯋꯥꯍꯩꯗꯨꯗ ꯄꯥꯈꯠꯂꯨꯔꯦ꯫ ꯃꯥꯁꯨ ꯀꯔꯤꯒꯨꯝꯕ ꯈꯔꯗꯤ ꯊꯣꯛꯈ꯭ꯔ ꯃꯥꯜꯂꯦ꯫ ꯑꯩ ꯍꯪꯗꯧꯁꯨ ꯃꯇꯧꯗꯨꯅ ꯍꯪꯕ ꯉꯝꯗ ꯂꯥꯛꯏ꯫ ꯄꯥꯔꯤꯗꯨꯁꯨ ꯑꯦꯛꯁꯤꯗꯦꯟꯗꯣ ꯆꯨꯝꯅ ꯊꯣꯛꯇꯕ ꯃꯥꯜꯂꯦ꯫ ꯈꯪꯗ꯭ꯔꯦ, ꯃꯇꯧ ꯃꯌꯥꯝꯁꯦ꯫ ꯑꯩꯁꯨ ꯌꯥꯝ ꯅꯨꯡꯉꯥꯏꯇꯦ ꯚꯥꯏ꯫ ꯖꯀꯨ ꯀꯩꯁꯨ ꯈꯨꯝꯗꯦ꯫ ꯑꯩꯅ ꯇꯧꯕ ꯌꯥꯕ ꯃꯇꯦꯡ ꯑꯣꯏꯔꯒꯗꯤ ꯌꯥꯝ ꯇꯧꯅꯤꯡꯉꯤ꯫ ꯄꯥꯔꯤꯒꯤ ꯃꯇꯧ, ꯆꯅꯨꯒꯤ ꯃꯇꯧ, ꯑꯩ ꯌꯥꯝ ꯅꯨꯡꯉꯥꯏꯇꯦ ꯚꯥꯏ꯫ ꯖꯀꯨꯅ ꯈꯨꯝꯃꯛꯇ꯭ꯔꯕꯗ ꯈꯥꯕꯅ, "ꯍꯜꯂꯣ, ꯚꯥꯏ꯫ ꯚꯥꯏ꯫ ꯖꯀꯨ꯫ ꯑꯩ ꯊꯣꯛꯂꯒꯦ ꯚꯥꯏ꯫" "ꯀꯩꯕꯣ?" "ꯑꯩ ꯍꯪꯆꯤꯠ ꯊꯣꯛꯂꯛꯑꯒꯦ꯫" "ꯑꯦ, ꯅꯪꯕꯨ ꯊꯕꯛ ꯆꯤꯜꯂꯤ, ꯊꯣꯛꯂꯛꯄ ꯌꯥꯔꯣꯏ ꯍꯥꯏꯔꯝꯕꯗꯥꯏꯅꯦ?" "ꯑꯩꯒꯤ ꯊꯕꯛꯅ ꯃꯔꯨꯔꯣ? ꯚꯥꯏꯗ ꯀꯅꯥꯒꯨꯝꯕꯅ ꯎꯁꯤꯠꯇꯕ ꯇꯧꯔꯝꯂꯗꯤ ꯑꯩꯈꯣꯏ ꯂꯩꯔꯤ ꯇꯥꯛꯇꯣꯏꯅꯤ꯫ ꯆꯅꯨ ꯃꯊꯟꯇꯅ ꯊꯥꯗꯣꯛꯄ ꯌꯥꯔꯣꯏ꯫ ꯑꯩꯈꯣꯏꯁꯨ ꯌꯥꯎꯁꯤ ꯚꯥꯏ꯫" ꯈꯥꯕ ꯍꯔꯥꯎꯅ, "ꯑꯦ, ꯑꯗꯨꯗꯤ ꯌꯥꯝ ꯐꯕ ꯋꯥꯅꯤꯅꯦ꯫ ꯀꯔꯤꯒꯨꯝꯕ ꯆꯅꯨꯒꯤ ꯋꯥꯗꯨꯅ ꯆꯨꯝꯕ ꯑꯣꯏꯔꯝꯂꯕꯗꯤ ꯃꯤꯁꯛꯇꯣ ꯂꯦꯝꯅ ꯊꯥꯔꯣꯏꯗꯕꯅꯤ꯫ ꯄꯨꯝꯅꯃꯛꯅꯦ ꯇꯨꯝꯅ ꯃꯥꯡꯍꯜꯂꯝꯒꯗꯕꯅꯤ꯫ ꯑꯗꯨꯗꯤ ꯅꯪ ꯊꯣꯛꯂꯛꯄꯒ ꯑꯩꯈꯣꯏꯗ ꯂꯥꯛꯑꯣ ꯚꯥꯏ꯫" "ꯍꯣꯏ, ꯍꯣꯏ, ꯊꯝꯃꯒꯦ ꯚꯥꯏ꯫" ꯈꯥꯕꯅ ꯐꯣꯟꯗꯣ ꯀꯛꯇꯨꯅ, "ꯖꯀꯨꯁꯨ ꯊꯣꯛꯑꯗꯤ ꯐꯔꯦꯗ, ꯆꯅꯨꯒꯤ ꯃꯇꯦꯡ ꯄꯥꯡꯕꯤꯅꯕ꯫" ꯄꯥꯔꯤꯒꯤ ꯃꯇꯧꯗꯣ ꯅꯤꯡꯁꯤꯡꯂꯛꯄꯗ ꯅꯨꯡꯉꯥꯏꯇꯕ ꯄꯣꯛꯆꯩ꯫ ꯃꯥꯗꯤ ꯑꯩꯕꯨ ꯍꯧꯖꯤꯛ ꯐꯥꯎꯕ ꯋꯥꯔꯧꯗꯨꯅ ꯂꯩꯔꯝꯂꯤꯕꯣꯏꯔꯦ꯫ ꯚꯥꯏ, ꯑꯩ ꯅꯪꯒꯤꯗꯃꯛ, ꯅꯪ ꯑꯃꯗꯤ ꯆꯅꯨꯒꯤ ꯃꯇꯧꯅ ꯑꯩ ꯅꯈꯣꯏꯗꯤ ꯂꯥꯏꯔꯗꯅ ꯏꯃꯥ ꯏꯄꯥ ꯐꯥꯎ ꯊꯥꯗꯣꯛꯇꯨꯅ ꯆꯠꯂꯨꯔꯤꯕꯁꯤꯅꯤ꯫ ꯑꯩ ꯅꯪꯒꯤ ꯅꯐꯝꯗ ꯀꯩꯁꯨ ꯌꯦꯠꯂꯨꯗꯦ꯫ ꯆꯅꯨꯅꯁꯨ ꯑꯩꯕꯨ ꯂꯥꯟꯅ ꯈꯜꯂꯝꯒꯗ꯭ꯔꯥ? ꯃꯥꯒꯤ ꯋꯥꯍꯩꯗꯨꯅꯗꯤ ꯑꯩꯕꯨ ꯂꯥꯟꯅ ꯎꯕ ꯃꯥꯜꯂꯤ꯫ ꯅꯠꯇꯦ, ꯅꯠꯇꯦ꯫ ꯀꯔꯤꯒꯨꯝꯕ ꯃꯈꯣꯏꯅ ꯑꯩꯕꯨ ꯂꯥꯟꯅ ꯎꯔꯝꯂꯕꯗꯤ ꯑꯩ ꯂꯥꯟꯗꯦ ꯍꯥꯏꯕꯗꯨ ꯎꯠꯂꯝꯒꯅꯤ꯫ ꯑꯗꯨꯒ ꯂꯥꯜꯂꯤꯕ ꯃꯤꯁꯛꯇꯣ ꯊꯤꯗꯣꯛꯄꯗ ꯑꯩꯁꯨ ꯌꯥꯎꯅ ꯃꯇꯦꯡ ꯄꯥꯡꯒꯅꯤ꯫ ꯁꯣꯝꯗꯅ ꯌꯥꯏꯕꯤ ꯃꯁꯥꯗꯣ ꯂꯩꯇꯥꯐꯝ ꯈꯪꯗꯦ꯫ ꯀꯔꯤꯒꯤꯅꯣ ꯑꯩꯅ ꯏꯁꯥꯁꯦ ꯑꯁꯨꯛ ꯌꯥꯝ ꯂꯩꯇꯥꯕ ꯉꯝꯗ꯭ꯔꯤꯕꯁꯤꯕꯣ? ꯅꯠꯇꯦ, ꯑꯩ ꯂꯩꯁꯥꯒ ꯋꯥꯔꯤ ꯁꯥꯟꯅꯗ꯭ꯔꯤ ꯐꯥꯎ ꯋꯥꯈꯜꯁꯦ ꯂꯩꯇꯥꯕ ꯉꯝꯂꯔꯣꯏ꯫ ꯑꯣꯏꯅꯤꯡꯕ ꯑꯃ ꯑꯣꯏꯁꯅꯨ, ꯑꯩ ꯍꯌꯦꯡꯃꯛ ꯆꯠꯇꯨꯅ ꯏꯆꯥꯒꯤ ꯃꯐꯝꯗ ꯋꯥꯔꯤ ꯄꯨꯝꯕ ꯂꯤꯔꯨꯒꯅꯤ꯫ ꯅꯨꯃꯤꯗꯥꯡꯒꯤ ꯃꯇꯝꯅꯤ꯫ ꯆꯅꯨꯗꯤ ꯄꯥꯔꯤꯒꯤ ꯃꯅꯥꯛꯇ ꯂꯩꯖꯔꯒ ꯄꯥꯔꯤꯒꯤ ꯃꯇꯧꯕꯨ ꯌꯦꯡꯂꯤ꯫ ꯏꯌꯥꯏ, ꯅꯪꯕꯨ ꯀꯔꯝꯕ ꯃꯤꯀꯨꯞꯇꯅꯣ ꯍꯥꯟꯅꯒꯤ ꯃꯇꯧꯒꯨꯝ ꯎꯖꯕ ꯐꯪꯒꯗꯕꯁꯦ? ꯑꯩ ꯃꯐꯝꯁꯤꯗ ꯂꯩꯕꯁꯦ ꯋꯥꯁꯤꯜꯂꯛꯂꯦ꯫ ꯏꯁꯣꯔ, ꯅꯈꯣꯏꯕꯨ ꯑꯩꯒꯤ ꯑꯋꯥꯕꯁꯦ ꯀꯩꯁꯨ ꯇꯥꯕꯤꯗ꯭ꯔꯕꯣ? ꯑꯩꯕꯨ ꯃꯥꯡꯍꯟꯕꯤꯕ ꯑꯩ ꯀꯩꯁꯨ ꯍꯥꯏꯖꯗ꯭ꯔꯦ꯫ ꯄꯨꯝꯅꯃꯛ ꯃꯥꯌꯣꯛꯅꯖꯔꯒꯦ꯫ ꯑꯩ ꯅꯣꯛꯅ ꯅꯣꯛꯅ ꯌꯥꯖꯔꯒꯦ꯫ ꯑꯗꯨꯕꯨ ꯏꯌꯥꯏꯒꯤ ꯄꯨꯟꯁꯤꯁꯤꯗꯤ ꯍꯥꯟꯅꯒꯤ ꯄꯨꯟꯁꯤꯗ ꯑꯃꯨꯛꯇ ꯍꯟꯖꯤꯟꯍꯟꯕꯤꯌꯨ꯫ ꯏꯌꯥꯏꯕꯨ ꯍꯥꯟꯅꯒꯤ ꯄꯨꯟꯁꯤꯗ ꯍꯟꯖꯤꯟꯍꯟꯕ ꯉꯝꯂꯣꯏ ꯍꯥꯏꯕꯗꯤ ꯑꯩꯕꯨ ꯍꯤꯡꯍꯟꯕꯤꯌꯨ꯫ ꯑꯩ ꯏꯌꯥꯏꯒꯤ ꯅꯥꯛꯇ ꯂꯩꯖꯒꯦ꯫ ꯏꯌꯥꯏꯒꯤ ꯁꯦꯕꯥꯁꯤꯃ ꯑꯩ ꯐꯪꯖꯒꯦ꯫ ꯅꯠꯇ꯭ꯔꯕꯗꯤ ꯏꯌꯥꯏꯕꯨ ꯒ꯭ꯌꯥꯟ ꯇꯥꯍꯟꯕꯤꯌꯨ꯫ ꯇꯟꯖꯥꯗꯨꯗ ꯂꯩꯁꯥꯁꯨ ꯆꯪꯉꯛꯏ꯫ ꯆꯅꯨ꯫ ꯂꯩꯁꯥ, ꯑꯁꯨꯝꯅ ꯑꯩ ꯂꯩꯔꯛꯂꯕꯗꯤ ꯑꯐꯕ ꯑꯣꯏꯔꯛꯑꯣꯏ꯫ ꯑꯩꯒꯤ ꯋꯥꯈꯜ ꯍꯥꯟꯅꯒꯨꯝ ꯈꯟꯕ ꯉꯝꯂꯛꯇ꯭ꯔꯦ꯫ ꯀꯉꯥꯎꯅꯔꯕ ꯊꯋꯥꯏ ꯍꯥꯏꯕꯗꯣ ꯑꯩ ꯑꯣꯏꯔꯛꯀꯗꯧꯔꯦ꯫ ꯑꯩ ꯃꯐꯝꯁꯤꯗ ꯀꯨꯏꯅ ꯂꯩꯔꯛꯂꯕꯗꯤ ꯄꯨꯝꯅꯃꯛꯀꯤ ꯑꯐꯕ ꯑꯣꯏꯔꯛꯀꯅꯤ ꯍꯥꯏꯕ ꯑꯩ ꯊꯥꯖꯗ꯭ꯔꯦ꯫ ꯀꯩꯗꯧꯔꯒꯦ? ꯑꯩ ꯌꯥꯝ ꯋꯥꯔꯦ꯫ ꯑꯩ ꯁꯨꯃꯥꯏꯅ ꯁꯨꯝ ꯂꯩꯔꯕꯗꯤ ꯑꯐꯕ ꯑꯣꯏꯔꯛꯀꯗꯧꯕ ꯃꯥꯟꯗ꯭ꯔꯦ꯫ ꯀꯩꯒꯤ ꯄꯥꯈꯠꯂꯤꯅꯣ? ꯀꯩꯁꯨ ꯇꯧꯔꯣꯏ꯫ ꯂꯩꯁꯥ, ꯊꯨꯅꯃꯛ ꯏꯌꯥꯏꯕꯨ ꯒ꯭ꯌꯥꯟ ꯑꯝꯇ ꯇꯥꯍꯟꯕꯤꯌꯨ꯫ ꯑꯗꯨꯒ ꯑꯩꯒꯤ ꯍꯛꯆꯥꯡꯅ ꯇꯥꯗꯨꯅ ꯂꯩꯔꯤꯕ ꯃꯐꯝꯗꯨꯗ ꯆꯠꯂꯒ ꯑꯩꯒꯤ ꯑꯔꯣꯏꯕ ꯃꯊꯧ ꯃꯉꯝꯗꯣ ꯑꯝꯇ ꯄꯥꯡꯊꯣꯛꯄꯤꯌꯨ꯫ ꯑꯩ ꯏꯊꯟꯇ ꯀꯤꯔꯛꯑꯦ꯫ ꯅꯪꯅ ꯁꯣꯟꯊꯔꯗꯤ ꯑꯩ ꯀꯩꯝꯇ ꯇꯧꯕ ꯉꯝꯂꯔꯣꯏ꯫ ꯁꯦ, ꯉꯥꯏꯈꯣ, ꯋꯥ ꯍꯥꯏꯒꯦꯕ, ꯑꯝꯇ ꯇꯞꯊꯧꯁꯤ꯫ ꯍꯥꯏꯌꯨ꯫ ꯉꯁꯥꯏ ꯂꯥꯛꯑꯝꯕ ꯅꯨꯄꯥꯗꯣ ꯀꯌꯥꯝ ꯃꯨꯟꯅ ꯈꯪꯒꯦ?" "ꯀꯅꯥꯅꯣ? ꯗꯥ ꯈꯥꯕꯔꯣ?" "ꯎꯝ꯫ ꯌꯥꯝꯗꯤ ꯈꯪꯗꯤꯌꯦ, ꯑꯩ ꯃꯣꯏꯒ ꯂꯣꯏꯅꯗꯦ꯫" "ꯑꯗꯣ ꯅꯪꯗ ꯀꯌꯥꯝ ꯀꯟꯅ ꯇꯛꯂꯝꯒꯦ?" "ꯌꯥꯝ ꯀꯟꯅ ꯇꯛꯂꯝꯗꯦ, ꯅꯣꯡꯃꯈꯛ ꯏꯌꯥꯏꯅ ꯃꯥꯒꯤ ꯋꯥ ꯍꯧꯗꯣꯛꯑꯝꯃꯦ, ꯃꯗꯨꯅ ꯂꯣꯏꯔꯦ꯫" "ꯑꯗꯣ ꯅꯣꯏꯒꯗꯤ ꯀꯌꯥꯝ ꯀꯨꯏꯅ ꯂꯣꯏꯅꯔꯝꯒꯦ?" "ꯂꯣꯏꯅꯗꯦ꯫ ꯑꯩꯅ ꯑꯍꯥꯟꯕ ꯆꯪꯕꯗ ꯃꯣꯏꯗꯤ ꯑꯔꯣꯏꯕ ꯆꯍꯤꯅꯤ꯫ ꯊꯥ ꯈꯔ ꯊꯦꯡꯅꯔꯝꯕꯗꯨꯅ ꯂꯣꯏꯔꯦ꯫ ꯑꯗꯨꯏ ꯃꯇꯨꯡꯗ ꯈꯥꯕꯒ ꯅꯣꯡꯃꯇ ꯊꯦꯡꯅꯈꯤꯗ꯭ꯔꯦ꯫ ꯉꯁꯤ ꯂꯥꯛꯏꯕꯗꯨ ꯉꯥꯏꯔꯦ꯫" ꯂꯩꯁꯥ ꯋꯥꯈꯜꯗꯣ ꯉꯥꯏꯍꯥꯛ ꯇꯨꯃꯤꯟꯅ ꯈꯜꯂꯤ꯫ "ꯀꯩꯅꯣ ꯇꯨꯃꯤꯟ ꯂꯩꯔꯕꯗꯤ? ꯍꯪꯕ ꯂꯣꯏꯔꯕꯣ?" "ꯅꯪꯕꯨꯗꯤ ꯕꯨꯙꯨꯅꯤꯅꯅꯦ, ꯋꯥꯁꯦ ꯂꯣꯠꯄ ꯍꯩꯔꯣꯏ꯫ ꯅꯪꯅꯅꯦ ꯈꯪꯕ ꯌꯥꯕ ꯋꯥ ꯅꯠꯇꯦ꯫" "ꯕꯨꯙꯨꯗꯤ ꯅꯪꯅꯤ ꯅꯪ꯫ ꯑꯩꯅ ꯉꯥꯡꯕ ꯋꯥ ꯀꯅꯥꯅ ꯇꯥꯕꯤꯗꯧꯔꯤꯒꯦ ꯅꯪ ꯅꯠꯇꯅ?" "ꯑꯣ, ꯆꯨꯝꯃꯤꯅꯦ꯫ ꯅꯪꯅ ꯐꯅ ꯂꯥꯎꯔꯁꯨ ꯀꯞꯂꯁꯨ ꯑꯩ ꯇꯅꯅꯤꯅꯦ ꯇꯥꯗꯣꯏꯁꯦꯀꯣ?" "ꯍꯣꯏ, ꯃꯥꯅꯤ, ꯅꯪꯅꯤ ꯅꯪ꯫" "ꯅꯪꯗ ꯆꯩꯔꯁꯨ ꯌꯥꯝ ꯅꯨꯡꯉꯥꯏꯕꯩ ꯋꯥꯅꯤꯅꯦ꯫ ꯅꯍꯥꯟꯈꯣꯏ ꯑꯩ ꯑꯋꯥ ꯄꯣꯊꯥꯐꯝꯁꯦ ꯅꯪ ꯑꯣꯏꯔꯤꯅꯦꯕ꯫ ꯑꯣ, ꯑꯩꯅꯤꯅꯦ ꯄꯪꯉꯝꯃꯤꯁꯦ꯫ ꯑꯁ, ꯀꯔꯤ ꯈꯜꯂꯤꯅꯣ ꯍꯥꯏꯕ?" "ꯑꯇꯩ ꯅꯠꯇꯦ, ꯗꯥ ꯈꯥꯕꯗꯨꯅꯤ ꯑꯩꯅ ꯆꯤꯡꯅꯔꯤꯕ꯫" "ꯑꯦ, ꯀꯩꯒꯤꯅꯣ?" "ꯃꯥꯅ ꯑꯁꯨꯛ ꯀꯨꯏꯕꯗꯤ ꯅꯣꯡꯃꯇ ꯂꯥꯛꯇ꯭ꯔꯒ ꯉꯁꯤꯇꯪ ꯂꯥꯛꯏꯕ ꯀꯔꯤꯒꯤꯅꯣ? ꯑꯗꯨꯁꯨ ꯗꯥ ꯄꯥꯔꯤꯁꯤꯗ ꯂꯩꯔꯦ ꯈꯪꯂꯀꯥꯟꯗ꯫ ꯑꯗꯨꯒꯅꯦ, ꯍꯦꯟꯅ ꯆꯤꯡꯅꯔꯤꯗꯤ ꯉꯁꯥꯏ ꯗꯥ ꯈꯥꯕ ꯎꯔꯀꯥꯟꯗ ꯄꯥꯔꯤꯅ ꯑꯣꯏꯈꯤꯕ ꯁꯛꯇꯝꯗꯣ ꯑꯝꯇ ꯌꯦꯡꯉꯨꯅꯦ꯫" "ꯎꯝ, ꯌꯥꯝ ꯁꯥꯎꯏ꯫" "ꯃꯗꯨꯅꯤ ꯑꯩꯅ ꯆꯤꯡꯅꯔꯤꯕꯁꯦ꯫ ꯑꯗꯨꯛ ꯅꯨꯡꯁꯤꯖꯔꯤꯕ ꯅꯪꯒꯤ ꯅꯃꯤꯡ ꯐꯥꯎ ꯁꯣꯜꯂꯤꯕ ꯅꯪꯒꯤ ꯁꯛꯇꯝꯗꯤ ꯅꯤꯡꯁꯤꯡꯕ ꯉꯝꯗ꯭ꯔꯒ ꯀꯔꯤꯒꯤ ꯗꯥ ꯈꯥꯕꯒꯤ ꯁꯛꯇꯝꯗꯤ ꯅꯤꯡꯁꯤꯡꯂꯤꯕꯅꯣ?" "ꯏꯌꯥꯏꯒ ꯇꯤꯟꯅꯔꯝꯃꯤꯗꯨꯗꯤ꯫" "ꯑꯁ, ꯄꯪꯈ꯭ꯔꯦꯗꯀꯣ ꯏꯕꯦꯝꯃ ꯅꯪꯁꯦ꯫ ꯐꯨꯕꯒ ꯌꯥꯔꯗꯤꯅꯦ ꯏꯈꯨꯠꯁꯦ ꯄꯦꯟꯗ꯭ꯔꯤꯕꯧ ꯐꯨꯗꯧꯅꯤ ꯅꯪ꯫ ꯀꯩꯅꯣ, ꯍꯥꯟꯅ ꯂꯣꯏꯅꯩꯕꯨ ꯂꯣꯏꯅꯩ ꯍꯥꯏꯕꯅꯤ꯫" "ꯏꯕꯦꯝꯃ, ꯌꯥꯔꯦ ꯌꯥꯔꯦ, ꯑꯩꯅꯦ ꯅꯪꯗꯒꯤ ꯃꯇꯦꯡ ꯑꯝꯇ ꯄꯥꯝꯖꯗ꯭ꯔꯦ꯫ ꯑꯩ ꯊꯣꯛꯄ ꯂꯣꯏ ꯇꯧꯔꯒꯦ꯫" "ꯑꯦ, ꯑꯩꯅ ꯀꯩ ꯂꯥꯟꯈ꯭ꯔꯒꯦ?" ꯂꯩꯁꯥ ꯃꯈ꯭ꯋꯥꯡ ꯃꯦꯠꯇꯨꯅ, "ꯅꯪꯗꯤ ꯃꯥꯒ ꯊꯋꯥꯏꯅꯤꯗꯥꯏ?" "ꯃꯥꯅꯤ ꯀꯩꯅꯣ꯫" "ꯑꯗꯨꯒ ꯅꯪꯒꯤ ꯅꯁꯛꯅ ꯀꯔꯤꯒꯤ ꯅꯤꯡꯁꯤꯡꯗ꯭ꯔꯤꯕ?" ꯆꯅꯨ ꯉꯥꯏꯍꯥꯛ ꯈꯟꯗꯨꯅ, "ꯀꯥꯎꯊꯣꯛꯄ ꯑꯣꯏꯔꯝꯅꯤ꯫" ꯇꯟꯖꯥꯗꯨꯗ ꯄꯥꯔꯤ ꯃꯊꯟꯇ ꯃꯨꯔꯨꯝ ꯃꯨꯔꯨꯝ ꯁꯣꯜꯂꯝꯕꯗꯒꯤ, "ꯂꯥꯡ, ꯅꯣꯏ ꯂꯥꯡ, ꯑꯩꯒꯤ ꯆꯅꯨ ꯇꯨꯝꯕ ꯌꯥꯗ꯭ꯔꯦ꯫" ꯂꯩꯁꯥꯗꯤ ꯀꯗꯣꯝꯗꯒꯤ ꯃꯤꯍꯨꯟꯅꯣ ꯈꯪꯗ ꯈꯪꯂꯥꯎ ꯂꯥꯎꯔꯦ꯫ "ꯆꯠꯂꯣ ꯑꯥꯗ, ꯇꯟꯖꯥ ꯃꯦꯟꯖꯥ ꯏꯆꯥ ꯍꯦꯛ ꯆꯥꯗꯦ, ꯆꯞ ꯍꯦꯛ ꯃꯥꯟꯅꯩꯍꯦ꯫ ꯍꯦ, ꯏꯋꯥꯗꯒ ꯑꯗꯨꯃꯥꯏꯅ ꯇꯧꯅꯨꯍꯦ꯫ ꯃꯋꯥꯁꯨ ꯃꯇꯨꯁꯨꯅꯦ ꯆꯞ ꯍꯦꯛ ꯃꯥꯟꯅꯩ, ꯀꯔꯤꯝ ꯍꯦꯛ ꯈꯦꯠꯅꯕ ꯂꯩꯇꯦꯕ꯫ ꯑꯃꯅ ꯁꯣꯅꯣ, ꯑꯃꯅ ꯐꯣꯅꯣ꯫" ꯆꯅꯨ ꯁꯥꯎꯅ, "ꯑꯩꯗ ꯍꯥꯏꯕꯅ ꯍꯥꯏꯕꯅꯤ, ꯏꯌꯥꯏꯗꯗꯤ ꯍꯥꯏꯔꯛꯀꯅꯨꯀꯣ, ꯅꯥꯇꯩ ꯆꯥꯅꯔꯣꯏ꯫" "ꯀꯩꯗꯧꯒꯦꯕ? ꯍꯥ? ꯀꯩꯗꯧꯒꯦꯕ?" "ꯌꯨꯝ ꯃꯊꯛꯇꯅꯦ ꯂꯪꯈꯠꯈꯤꯅꯤ꯫" ꯂꯩꯁꯥ ꯆꯪꯁꯤꯜꯂꯛꯇꯨꯅ, "ꯁꯦ ꯁꯦ, ꯋꯥꯏ ꯑꯗꯨꯝ ꯁꯪꯉꯤ, ꯂꯪꯈꯠꯄꯤꯔꯣ꯫ ꯅꯣꯏ ꯅꯔꯛ ꯂꯩꯗꯧ ꯁꯔꯨꯛꯄꯨꯅꯦ ꯌꯨꯝ ꯊꯛꯇ ꯂꯩꯔꯨꯔꯒꯦ꯫" ꯆꯅꯨꯗꯤ ꯂꯩꯁꯥꯒꯤ ꯃꯇꯧꯗꯨꯗ ꯈꯪꯅꯣꯛ ꯅꯣꯛꯊꯣꯔꯛꯏ꯫ "ꯍꯥꯏ, ꯀꯩꯅꯣ ꯅꯣꯛꯏꯗꯤ? ꯅꯪ ꯅꯃꯤꯠꯇ ꯑꯩꯁꯦ ꯖꯣꯀꯔ ꯑꯣꯏꯅ ꯎꯕ꯭ꯔꯣ?" "ꯈꯪꯃꯥꯟ ꯃꯥꯜꯂꯛꯄ꯫" "ꯅꯁꯛꯇꯨꯒ꯫" "ꯆꯅꯨ, ꯑꯩ ꯋꯥ ꯍꯥꯏꯒꯦ, ꯃꯨꯟꯅ ꯇꯥꯎ꯫" "ꯀꯩꯅꯣ?" "ꯌꯦꯡꯉꯣ, ꯋꯥꯈꯜ ꯇꯥꯗꯕ ꯃꯤ ꯀꯅꯥꯒꯤꯁꯨꯅꯦ ꯃꯁꯛ ꯅꯤꯡꯁꯤꯡꯕ ꯉꯝꯗ꯭ꯔꯒ ꯃꯤꯁꯛꯇꯨ ꯈꯛꯀꯤ ꯅꯤꯡꯁꯤꯡꯕ ꯉꯝꯂꯕ, ꯃꯥꯗꯣ ꯑꯆꯝꯕ ꯅꯠꯇꯦ꯫ ꯃꯤꯁꯛꯇꯨꯕꯨ ꯃꯥꯒꯤ ꯊꯃꯣꯏꯗ ꯌꯥꯝ ꯅꯨꯡꯁꯤꯅ ꯅꯠꯇ꯭ꯔꯒ ꯌꯥꯝ ꯋꯥꯔꯧꯅ ꯌꯦꯛꯈꯤꯕ ꯁꯛꯇꯝ ꯑꯃ ꯑꯣꯏꯒꯗꯣꯏꯅꯤ꯫ ꯑꯗꯨꯗꯤ ꯑꯩꯕꯨ ꯍꯥꯠꯄ ꯑꯃꯗꯤ ꯏꯌꯥꯏꯒꯤ ꯐꯤꯕꯝꯁꯤ ꯑꯣꯏꯍꯜꯂꯤꯕꯗꯣ ꯗꯥ ꯈꯥꯕ ꯑꯣꯏꯔꯤꯗ꯭ꯔꯥ? ꯃꯥꯃꯛꯅꯤ ꯍꯥꯏꯕꯗꯤ ꯍꯥꯏꯗꯦ, ꯑꯗꯨꯕꯨ ꯆꯤꯡꯅꯗꯕꯗꯤ ꯉꯝꯗꯦ꯫ ꯀꯩꯒꯤꯅꯣ ꯃꯈꯣꯏꯅ ꯑꯗꯨꯛ ꯌꯧꯅ ꯐꯠꯇ꯭ꯔꯤꯕ? ꯏꯌꯥꯏꯅꯗꯤ ꯃꯈꯣꯏꯕꯨ ꯑꯁꯦꯡꯕ ꯃꯔꯨꯞꯅꯦ ꯈꯟꯖꯔꯤꯕꯅꯤ꯫" "ꯑꯁꯦꯡꯕꯗꯨꯅꯦ ꯈꯪꯅꯕ ꯍꯣꯠꯅꯁꯦ ꯍꯥꯏꯔꯤꯕꯁꯦ꯫ ꯗꯥ ꯄꯥꯔꯤꯁꯦ ꯑꯁꯨꯝꯅ ꯂꯩꯕꯗꯤ ꯌꯥꯔꯣꯏ꯫ ꯃꯍꯥꯛꯀꯤ ꯃꯅꯨꯡꯗ ꯂꯩꯔꯤꯕ ꯑꯋꯥꯕꯁꯦ ꯐꯨꯗꯣꯛꯍꯟꯗꯕ ꯌꯥꯔꯣꯏ꯫" "ꯑꯗꯨꯗꯤ ꯀꯃꯥꯏ ꯐꯨꯗꯣꯛꯍꯟꯅꯤ?" "ꯗꯥ ꯄꯥꯔꯤꯅ ꯎꯕ ꯌꯥꯗꯕ ꯄꯣꯠꯁꯛ ꯈꯜꯂꯣ꯫" ꯑꯅꯤꯗꯣ ꯉꯥꯏꯍꯥꯛ ꯇꯨꯃꯤꯟꯅ ꯃꯨꯟꯅ ꯈꯜꯂꯤ꯫ "ꯂꯩꯁꯥ, ꯅꯍꯥꯟ ꯅꯣꯡꯃ ꯅꯪꯒꯤ ꯐꯣꯟ ꯎꯕꯗ ꯏꯌꯥꯏꯅ ꯌꯥꯝ ꯁꯥꯎꯈꯤꯕꯗꯣ꯫" ꯂꯩꯁꯥ ꯍꯔꯥꯎꯅ ꯈꯨꯕꯥꯛ ꯐꯠ ꯐꯨꯖꯩ꯫ "ꯌꯦꯁ, ꯀꯩꯅꯣ, ꯅꯨꯄꯤꯁꯦ ꯉꯁꯤꯗꯤ ꯌꯥꯝ ꯁꯤꯡꯉꯦ, ꯌꯥꯝ ꯍꯩꯅ ꯍꯥꯏꯔꯛꯑꯦ ꯍꯥꯏꯕ꯫" "ꯑꯩꯗꯤ ꯍꯥꯟꯅꯗꯒꯤ ꯑꯗꯨꯝ ꯁꯤꯡꯉꯤꯅ, ꯅꯪ ꯅꯈꯣꯏ ꯈꯪꯕꯤꯗ꯭ꯔꯒ꯫" "ꯌꯥꯔꯦ, ꯈꯔ ꯊꯥꯒꯠꯄꯤꯔꯤꯗꯨꯗ ꯂꯦꯞꯍꯧꯔꯣ꯫" ꯇꯟꯖꯥꯗꯨꯗ ꯖꯣꯏꯁꯨ ꯆꯪꯂꯛꯇꯨꯅ, "ꯂꯩꯁꯥ, ꯅꯈꯣꯏꯒꯤ ꯋꯥꯔꯤꯗꯣ ꯕꯕꯥꯁꯨ ꯇꯥꯔꯦ꯫" ꯆꯅꯨꯅ, "ꯂꯩꯁꯥ, ꯄ꯭ꯂꯤꯖ, ꯕꯕꯥꯕꯨ ꯑꯃꯨꯛꯇ ꯀꯧꯕꯤꯌꯨꯕ꯫" "ꯑꯩꯁꯨ ꯏꯆꯥꯒꯤ ꯃꯇꯦꯡ ꯄꯥꯡꯖꯕ ꯌꯥꯔꯣꯏꯗꯕ꯭ꯔꯣ?" "ꯌꯥꯅꯤꯌꯦ, ꯀꯩꯒꯤ ꯌꯥꯔꯣꯏ? ꯕꯕꯥꯒꯤ ꯏꯆꯥꯅꯨꯄꯤꯒꯤ ꯃꯇꯥꯡꯅꯤ꯫" "ꯂꯩꯁꯥ, ꯀꯔꯤꯒꯨꯝꯕ ꯑꯃꯠꯇ ꯍꯥꯏꯖꯒꯦ꯫ ꯑꯩꯅ ꯍꯥꯏꯔꯤꯕ ꯄꯨꯝꯕ ꯆꯅꯨ ꯇꯥꯕ꯭ꯔꯥ?" "ꯇꯥꯏ꯫ ꯍꯧꯖꯤꯛ ꯕꯕꯥꯒꯤ ꯅꯥꯛꯇ ꯆꯅꯨꯅꯦ ꯂꯩꯔꯤꯁꯦ꯫" "ꯆꯅꯨ, ꯄꯄꯥꯒꯤ ꯑꯋꯥꯕꯁꯤꯗꯤ ꯅꯪ ꯎꯗꯅ ꯆꯠꯂꯕ꯭ꯔꯣ? ꯍꯧꯖꯤꯛ ꯃꯃꯥ ꯄꯄꯥꯒꯤ ꯑꯋꯥꯕꯁꯦ ꯀꯅꯥꯒꯤ ꯃꯐꯝꯗ ꯍꯥꯏꯖꯕ ꯉꯝꯗ꯭ꯔꯦ꯫" "ꯄꯄꯥ, ꯑꯩ ꯈꯪꯉꯤ꯫ ꯄꯄꯥꯅ ꯍꯥꯏꯗ꯭ꯔꯕꯁꯨ ꯑꯩ ꯂꯣꯏꯅ ꯈꯪꯉꯤ꯫" ꯆꯅꯨꯅ ꯄꯨꯝꯅꯃꯛ ꯈꯪꯉꯤ, ꯍꯥꯏꯗ꯭ꯔꯕꯁꯨ ꯈꯪꯉꯤ ꯍꯥꯏ꯫ "ꯈꯪꯉꯣꯏ꯫ ꯀꯅꯥꯅꯁꯨ ꯑꯩꯈꯣꯏꯒꯤ ꯑꯋꯥꯕ ꯈꯪꯂꯣꯏ꯫ ꯄꯥꯞ ꯆꯦꯜꯂꯕ ꯏꯆꯤꯜꯁꯤꯅ ꯍꯥꯏꯖꯕꯁꯨ ꯉꯝꯂꯔꯣꯏ꯫ ꯃꯄꯣꯛꯁꯤꯃꯒꯤ ꯑꯗꯨꯝ ꯅꯤꯡꯉꯝꯗꯅ ꯁꯤꯕ ꯉꯥꯏꯅ ꯂꯩꯕ ꯑꯣꯏꯔꯁꯅꯨ꯫" ꯂꯩꯁꯥ, ꯃꯃꯥ ꯄꯄꯥ ꯋꯥꯔꯦ꯫ ꯃꯃꯥꯕꯨ ꯌꯦꯡꯕꯤꯌꯨ ꯍꯥꯏꯅ ꯂꯥꯛꯄꯅꯤ꯫ ꯑꯗꯨꯕꯨ ꯍꯧꯖꯤꯛꯅ ꯄꯄꯥ ꯍꯣꯏꯅ ꯍꯦꯟꯅ ꯋꯥꯔꯦ꯫ ꯁꯨꯞꯅꯇꯒꯤ ꯅꯨꯡꯁꯤꯅ ꯑꯃꯨꯛꯇꯗꯤ ꯀꯧꯕꯤꯌꯨꯕ꯫ ꯂꯩꯁꯥꯅ ꯇꯞꯂꯞ, "ꯕꯕꯥ, ꯍꯦꯟꯖꯤꯟꯅꯁꯨ ꯈꯟꯕꯤꯒꯅꯨ꯫ ꯆꯅꯨꯅ ꯏꯪꯅ ꯆꯤꯛꯅ ꯆꯠꯈꯤꯕꯗꯨꯗ ꯐꯪꯕ ꯈꯟꯁꯦ꯫" "ꯃꯗꯨꯅꯤ ꯈꯜꯂꯤꯕ꯫" ꯄꯥꯔꯤ ꯑꯁꯨꯝ ꯂꯩꯔꯝꯕꯗꯒꯤ ꯐꯣꯟꯗꯣ ꯂꯧꯊꯣꯛꯏ꯫ "ꯗꯥ ꯄꯥꯔꯤ, ꯁꯤ ꯌꯦꯡꯉꯣ, ꯌꯦꯡꯉꯣ, ꯁꯤꯕꯨ ꯀꯩꯅꯣ?" ꯄꯥꯔꯤ ꯃꯃꯥꯏꯗꯨ ꯂꯩꯗꯨꯅ ꯌꯦꯡꯂꯛꯄꯗꯗꯤ ꯎꯔꯦ, ꯂꯩꯁꯥꯒꯤ ꯃꯈꯨꯠꯇ ꯐꯣꯟ ꯂꯩꯔꯤꯕꯗꯣ꯫ ꯄꯥꯔꯤ ꯁꯥꯎꯅ ꯂꯩꯁꯥꯗ ꯌꯦꯡꯂꯝꯕꯗꯒꯤ ꯐꯣꯟꯗꯣ ꯇꯞꯅ ꯆꯪꯁꯤꯜꯂꯛꯏ꯫ ꯂꯩꯁꯥꯁꯨ ꯃꯐꯝ ꯈꯔ ꯍꯟꯗꯣꯛꯏ꯫ ꯖꯣꯏꯁꯨ ꯆꯪꯁꯤꯜꯂꯛꯇꯨꯅ ꯄꯥꯔꯤꯕꯨ ꯐꯥꯏ꯫ "ꯊꯥꯗꯣꯛꯑꯣ, ꯊꯥꯗꯣꯛꯑꯣ, ꯑꯩꯕꯨ ꯊꯥꯗꯣꯛꯑꯣ, ꯑꯩꯕꯨ ꯊꯥꯗꯣꯛꯑꯣ!" ꯂꯩꯁꯥ ꯐꯣꯟꯗꯣ ꯍꯦꯟꯅ ꯍꯦꯟꯅ ꯎꯠꯂꯤ꯫ "ꯗꯥ ꯄꯥꯔꯤ, ꯁꯤꯗꯤ ꯐꯣꯟꯅꯤ, ꯇꯨ, ꯑꯇꯩ ꯀꯩꯁꯨ ꯅꯠꯇꯤꯌꯦ꯫ ꯌꯦꯡꯉꯣ, ꯃꯁꯤꯗꯤ ꯐꯣꯟꯅꯤ꯫" "ꯊꯥꯗꯣꯛꯑꯣ ꯍꯥꯏꯕꯅꯦ, ꯄꯤꯔꯛꯑꯣ, ꯄꯤꯔꯛꯑꯣ, ꯑꯩꯗ ꯄꯤꯔꯛꯑꯣ!" ꯇꯟꯖꯥꯗꯨꯗ ꯃꯥꯡꯂꯦꯟꯁꯨ ꯆꯪꯁꯤꯜꯂꯛꯏ꯫ ꯄꯥꯔꯤ ꯑꯁꯥꯎꯕꯅ ꯍꯦꯟꯅ ꯃꯃꯤꯠꯇꯣ ꯏꯃꯨꯛ ꯉꯥꯡꯈꯠꯂꯛꯏ꯫ "ꯄꯤꯔꯛꯑꯣ ꯍꯥꯏꯕꯅꯦ, ꯄꯤꯔꯛꯑꯣ ꯍꯥꯏꯕꯅꯦ, ꯄꯤꯔꯛꯑꯣ, ꯑꯩꯗ ꯄꯤꯔꯛꯑꯣ!" ꯂꯩꯁꯥ ꯆꯤꯡꯅꯅ, "ꯀꯩꯒꯤꯅꯣ ꯁꯤꯕꯨ ꯎꯔꯒ ꯅꯪꯅ ꯑꯗꯨꯛ ꯌꯥꯝ ꯁꯥꯎꯔꯤꯕꯗꯣ? ꯁꯤꯗꯤ ꯏꯆꯝ ꯆꯝꯕ ꯀꯩꯁꯨ ꯈꯪꯗꯕ ꯄꯣꯠꯁꯛꯅꯤ꯫" "ꯄꯣꯠꯁꯛ ꯅꯠꯇꯦ, ꯃꯗꯨ ꯐꯣꯟꯅꯤ!" ꯁꯥꯎꯅ ꯂꯥꯎꯔꯛꯏ꯫ ꯂꯩꯁꯥ ꯃꯁꯥꯗꯣ ꯑꯉꯛꯄ ꯐꯥꯎꯔꯛꯏ꯫ "ꯁꯤꯗꯤ ꯐꯣꯟꯁꯨ ꯅꯠꯇꯅ?" ꯄꯥꯔꯤ ꯂꯩꯁꯥꯗ ꯁꯥꯎꯅ ꯌꯦꯡꯂꯛꯇꯨꯅ, "ꯃꯥꯅꯦ, ꯃꯗꯨ ꯐꯣꯟꯅꯤ꯫ ꯃꯗꯨꯅ ꯄꯨꯝꯅꯃꯛ ꯑꯩꯕꯨ ꯃꯥꯡꯍꯟꯕꯅꯤ꯫ ꯄꯤꯔꯛꯑꯣ, ꯐꯣꯟꯗꯨ ꯄꯤꯔꯛꯑꯣ!" "ꯀꯩꯒꯤꯅꯣ ꯐꯣꯟꯁꯦ ꯎꯔꯒ ꯑꯗꯨꯛ ꯁꯥꯎꯔꯤꯕ? ꯀꯩꯁꯨ ꯈꯪꯖꯗꯕ ꯐꯣꯟꯁꯤꯒꯤ ꯀꯩ ꯃꯔꯥꯜꯅꯣ?" "ꯃꯥꯅ ꯄꯨꯝꯅꯃꯛ ꯊꯣꯛꯍꯟꯕꯅꯤ꯫ ꯑꯩꯕꯨ ꯂꯩꯈꯥ ꯇꯥꯍꯜꯂꯤꯕꯁꯦ ꯃꯥꯅꯅꯤ꯫ ꯄ꯭ꯂꯤꯖ, ꯄꯤꯕꯤꯔꯛꯑꯣ꯫ ꯐꯣꯟꯗꯣ ꯑꯃꯨꯛꯇ ꯄꯤꯕꯤꯔꯛꯑꯣ꯫" ꯃꯥꯡꯂꯦꯟ ꯑꯁꯨꯝ ꯌꯦꯡꯂꯝꯕꯗꯒꯤ ꯂꯩꯁꯥꯒꯤ ꯐꯣꯟꯗꯣ ꯃꯈꯨꯠꯅ ꯄꯥꯏꯁꯤꯟꯖꯩ꯫ ꯃꯥꯡꯂꯦꯟꯒꯤ ꯐꯣꯟꯗꯣ ꯄꯥꯔꯤꯗ ꯄꯤꯔꯝꯃꯤ꯫ ꯄꯥꯔꯤ ꯐꯣꯟꯗꯨꯕꯨ ꯃꯈꯨꯠꯅ ꯄꯥꯏꯖ ꯃꯄꯤ ꯁꯤꯟꯊꯔꯛꯏ꯫ "ꯍꯥꯏꯌꯨ, ꯑꯩꯒꯤ ꯀꯔꯤ ꯏꯔꯥꯜꯅꯣ? ꯍꯥꯏꯌꯨ, ꯆꯅꯨꯒꯤꯅ ꯀꯔꯤ ꯃꯔꯥꯜꯅꯣ? ꯑꯩꯕꯨ ꯑꯁꯨꯛ ꯋꯥꯍꯟꯕꯤꯔꯤꯕ ꯀꯔꯤꯒꯤꯅꯣ? ꯈꯨꯝꯃꯣ, ꯑꯩꯈꯣꯏꯒꯤ ꯀꯔꯤ ꯏꯔꯥꯜꯅꯣ?" ꯁꯥꯎꯅ ꯃꯈꯨꯠꯅ ꯄꯥꯏꯔꯝꯕ ꯐꯣꯟꯗꯣ ꯋꯥꯜ ꯇꯝꯅ ꯂꯪꯈꯤ꯫ ꯄꯥꯔꯤꯒꯤ ꯃꯇꯧꯗꯣ ꯃꯈꯣꯏ ꯄꯨꯝꯕ ꯉꯛꯅ ꯌꯦꯡꯅꯈꯤ꯫ ꯄꯥꯔꯤꯗꯤ ꯄꯦꯟꯖꯗ ꯆꯪꯁꯤꯟꯗꯨꯅ ꯐꯣꯟꯗꯨꯕꯨ ꯍꯟꯖꯤꯟ ꯍꯟꯖꯤꯟ ꯊꯨꯒꯥꯏ꯫ "ꯑꯩꯒꯤ ꯄꯥꯎꯈꯨꯝ ꯄꯤꯔꯝꯗꯅ ꯀꯔꯤꯒꯤꯅꯣ ꯅꯣꯏꯅ ꯇꯨꯃꯤꯟ ꯂꯩꯈꯤꯕ? ꯀꯩꯁꯨ ꯈꯪꯖꯗꯕꯤ, ꯏꯄꯪ ꯄꯪꯖꯕꯤ ꯃꯍꯥꯛꯄꯨ ꯑꯗꯨꯛ ꯃꯤꯅꯨꯡꯁꯤ ꯂꯩꯇꯅ ꯑꯣꯠꯄꯤꯔꯤꯕ ꯀꯩꯒꯤꯅꯣ? ꯀꯩꯒꯤꯅꯣ?" ꯆꯅꯨꯗꯣ ꯃꯄꯤ ꯁꯤꯟꯊꯗꯨꯅ, "ꯂꯤꯁꯥ, ꯀꯩꯅꯣ ꯏꯌꯥꯏꯅ ꯍꯥꯏꯔꯤꯁꯦ?" "ꯉꯥꯏꯈꯣ, ꯍꯥꯏꯔꯛꯁꯅꯨ꯫ ꯗꯥ ꯄꯥꯔꯤꯒꯤ ꯊꯃꯣꯏꯗ ꯂꯩꯔꯤꯕꯗꯣ ꯐꯣꯡꯗꯣꯔꯛꯁꯅꯨ꯫" ꯃꯪꯂꯦꯅ, "ꯃꯣꯏꯕꯥ, ꯀꯔꯤꯕꯨꯅꯣ ꯍꯥꯏꯔꯤꯕ ꯃꯌꯥꯝꯁꯤꯕꯣ? ꯀꯔꯤꯅꯣ ꯄꯥꯔꯤꯅ ꯍꯥꯏꯔꯤꯁꯤꯕꯣ?" "ꯃꯪꯂꯦ, ꯉꯥꯏꯈꯣ, ꯑꯃꯨꯛꯇ ꯉꯥꯏꯈꯣ꯫" ꯄꯥꯔꯤꯗꯣ ꯑꯣꯛ ꯈꯣꯡꯅ ꯀꯞꯆꯔꯛꯏ꯫ "ꯍꯥꯏꯌꯨ, ꯑꯩꯒꯤ ꯆꯅꯨꯕꯨ ꯑꯗꯨꯛ ꯃꯤꯅꯨꯡꯁꯤ ꯂꯩꯇꯅ ꯑꯣꯠꯄꯤꯔꯤꯕ ꯀꯩꯒꯤꯅꯣ? ꯇꯣ, ꯑꯩ ꯌꯦꯡꯕ ꯉꯝꯗ꯭ꯔꯦ꯫ ꯑꯩ ꯑꯣꯏꯅ ꯍꯥꯠꯇꯣꯛꯄꯤꯔꯣ ꯂꯥꯛꯑꯣ꯫ ꯅꯈꯣꯏꯅ ꯑꯩꯕꯨ ꯍꯥꯠꯅꯤꯡꯕ ꯃꯑꯣꯡꯗ ꯍꯥꯠꯄꯤꯔꯔꯣ꯫ ꯆꯅꯨ, ꯆꯅꯨꯕꯨ ꯊꯥꯗꯣꯛꯑꯣ, ꯆꯅꯨꯕꯨ ꯊꯥꯗꯣꯛꯑꯣ꯫" ꯄꯥꯔꯤ ꯂꯩꯕꯥꯛ ꯃꯈꯥꯗ ꯐꯠ ꯀꯨꯟꯊꯔꯛꯏ꯫ "ꯃꯍꯥꯛ ꯅꯨꯄꯤꯅꯤ꯫ ꯀꯔꯤꯅꯣ ꯅꯈꯣꯏꯅ ꯇꯧꯔꯤꯕ? ꯅꯈꯣꯏꯒꯤꯁꯨ ꯅꯆꯦ ꯅꯆꯟ ꯑꯃꯠꯇ ꯂꯩꯇꯕ꯭ꯔꯣ? ꯍꯥ? ꯅꯈꯣꯏꯕꯨ ꯁꯥꯔꯣ? ꯑꯗꯨꯛꯁꯤ ꯃꯤꯅꯨꯡꯁꯤ ꯂꯩꯇ꯭ꯔꯤꯕ ꯀꯩꯒꯤꯅꯣ? ꯊꯥꯗꯣꯛꯑꯣ꯫ ꯑꯩꯒꯤ ꯆꯅꯨꯕꯨ ꯊꯥꯗꯣꯛꯄꯤꯌꯣ꯫ ꯃꯥꯒꯤ ꯏꯖꯠꯇꯗꯤ ꯀꯟꯕꯤꯌꯨ꯫" ꯂꯤꯁꯥ ꯃꯄꯤ ꯇꯥꯅ ꯃꯌꯥ ꯀꯥꯖꯔꯛꯏ꯫ ꯖꯣꯏꯁꯨ ꯃꯄꯤ ꯇꯥꯔꯛꯏ꯫ "ꯆꯅꯨ꯫" ꯃꯆꯤꯟꯗ ꯋꯥꯅ ꯁꯣꯟꯖꯔꯛꯏ꯫ ꯑꯗꯨꯕꯨ ꯃꯪꯂꯦ ꯃꯐꯝꯗꯨꯗ ꯂꯩꯕ ꯉꯝꯗ ꯀꯥꯗꯨꯗꯒꯤ ꯆꯦꯟꯊꯣꯛꯈꯤ꯫ ꯆꯅꯨꯅ, "ꯂꯤꯁꯥ, ꯀꯩꯅꯣ ꯏꯌꯥꯏꯅ ꯍꯥꯏꯔꯤꯕꯁꯦ? ꯑꯩꯒꯤ ꯏꯖꯠ ꯀꯩꯅꯣ? ꯂꯤꯁꯥ, ꯑꯩ ꯀꯩꯗꯧꯔꯒꯦ?" ꯂꯤꯁꯥ ꯀꯔꯤꯁꯨ ꯈꯨꯝꯕ ꯉꯝꯗꯦ꯫ ꯆꯅꯨꯗ ꯅꯨꯡꯉꯥꯏꯇꯅ ꯌꯦꯡꯖꯔꯛꯏ꯫ ꯄꯥꯔꯤ ꯋꯥꯅ ꯐꯛꯂꯥꯡꯗꯨꯗ ꯉꯥꯊꯖꯩ꯫ "ꯍꯥꯏꯌꯨ, ꯅꯣꯏꯅ ꯑꯗꯨꯛ ꯌꯥꯝ ꯃꯤꯅꯨꯡꯁꯤ ꯂꯩꯇ꯭ꯔꯤꯕ ꯀꯔꯤꯒꯤꯅꯣ? ꯑꯩꯕꯨ ꯍꯥꯠꯀꯦ ꯍꯥꯏꯔꯕꯁꯨ ꯍꯥꯠꯄꯤꯌꯨ, ꯃꯥꯒꯤ ꯏꯖꯠꯇꯗꯤ ꯀꯜꯂꯨ꯫" ꯖꯣꯏꯁꯨ ꯃꯄꯤ ꯁꯤꯟꯊꯗꯨꯅ, "ꯀꯔꯤꯅꯣ? ꯀꯔꯤꯅꯣ ꯑꯩꯅ ꯇꯥꯔꯤꯕ ꯋꯥꯁꯤꯕꯨ? ꯃꯁꯤꯕꯨ ꯑꯣꯏꯊꯣꯛꯄ?" ꯃꯈꯥ ꯇꯥꯕ ꯉꯝꯗ ꯑꯉꯥꯎꯕ ꯑꯃꯒꯨꯝ ꯀꯥꯗꯨꯗꯒꯤ ꯊꯣꯛꯈꯤ꯫ ꯆꯅꯨꯅ, "ꯂꯤꯁꯥ, ꯑꯩꯕꯨ ꯏꯌꯥꯏꯅ ꯍꯥꯏꯔꯤꯁꯦ ꯆꯨꯝꯕ꯭ꯔꯥ ꯍꯥꯏꯌꯨ꯫" ꯂꯤꯁꯥꯁꯨ ꯃꯄꯤ ꯁꯤꯟꯊꯗꯨꯅ ꯈꯥꯡꯂꯤ꯫ ꯄꯥꯔꯤ ꯑꯉꯥꯎꯕ ꯑꯃꯒꯨꯝ, "ꯍꯥꯠꯀꯅꯤ, ꯅꯣꯏꯕꯨꯁꯨ ꯑꯩꯅ ꯍꯥꯠꯀꯅꯤ꯫ ꯅꯣꯏꯕꯨ ꯍꯥꯠꯂꯒ ꯑꯩꯁꯨ ꯆꯅꯨ ꯃꯅꯥꯛꯇ ꯆꯠꯀꯅꯤ꯫" ꯃꯁꯥꯗꯣ ꯑꯁꯥꯎꯕꯅ ꯍꯦꯜꯂꯛꯇꯨꯅ ꯃꯈꯨꯠ ꯇꯥꯁꯤꯜꯂꯤ꯫ "ꯍꯥꯠꯀꯅꯤ, ꯅꯪꯕꯨ ꯍꯥꯠꯇꯅ ꯆꯅꯨꯒꯤ ꯍꯛꯆꯥꯡ ꯄꯣꯜꯂꯣꯏꯔꯣꯏ꯫ ꯆꯅꯨ, ꯆꯅꯨ꯫" ꯇꯞꯅ ꯁꯣꯟꯖꯔꯝꯗꯨꯅ ꯂꯩꯃꯥꯏꯗ ꯍꯤꯞꯊ ꯃꯃꯤꯠꯇꯨ ꯇꯞꯅ ꯎꯏꯁꯤꯟꯈꯤ꯫ ꯆꯅꯨ ꯈꯥꯡꯕ ꯉꯝꯗ ꯍꯤꯛ ꯍꯤꯛ ꯀꯞꯂꯛꯏ꯫ "ꯂꯤꯁꯥ, ꯂꯥꯛꯑꯣ, ꯑꯩꯒꯤ ꯍꯛꯆꯥꯡ ꯂꯩꯐꯝꯗꯣ ꯉꯁꯤꯗꯤ ꯇꯥꯛꯂꯒꯦ꯫ ꯑꯩꯕꯨ ꯄꯣꯠꯂꯣꯏꯕꯤꯔꯣ ꯂꯥꯛꯑꯣ꯫" "ꯆꯅꯨ, ꯏꯆꯦ ꯂꯥꯛꯑꯣ, ꯑꯩ ꯏꯁꯥꯅ ꯈꯪꯂꯦ꯫ ꯑꯩ ꯂꯩꯍꯧꯔꯤꯕ ꯐꯤꯕꯝꯗꯣ ꯄꯨꯝꯅꯃꯛ ꯃꯈꯣꯏꯅ ꯃꯤꯅꯨꯡꯁꯤ ꯂꯩꯇꯅ ꯑꯩꯕꯨ ꯍꯥꯠꯄꯤꯕꯅꯤ꯫ ꯂꯥꯛꯑꯣ, ꯑꯩꯕꯨ ꯄꯣꯠꯂꯣꯏꯕꯤꯔꯣ ꯂꯥꯛꯑꯣ꯫ ꯑꯩ ꯃꯈꯥ ꯇꯥꯅ ꯃꯐꯝꯁꯤꯗ ꯂꯩꯕ ꯉꯝꯂꯔꯣꯏ꯫ ꯂꯥꯛꯑꯣ ꯂꯩꯁꯥ꯫" "ꯆꯅꯨꯁꯦ, ꯇꯞꯊꯧꯑꯣ, ꯑꯩ ꯋꯥ ꯍꯥꯏꯒꯦꯕ꯫" "ꯑꯩ ꯀꯩꯁꯨ ꯇꯥꯕ ꯄꯥꯝꯗ꯭ꯔꯦ꯫ ꯑꯩꯕꯨ ꯍꯥꯠꯂꯁꯨ ꯍꯥꯠꯁꯅꯨ꯫ ꯑꯩꯒꯤ ꯊꯋꯥꯏ ꯍꯛꯆꯥꯡ ꯄꯨꯝꯕꯗꯤ ꯏꯌꯥꯏꯒꯤꯅꯤ꯫ ꯑꯗꯨꯒ ꯑꯩꯒꯤ ꯍꯛꯆꯥꯡꯗꯤ ꯃꯈꯣꯏꯅ꯫ ꯂꯥꯛꯑꯣꯕꯁꯦ, ꯑꯩꯒꯤ ꯍꯛꯆꯥꯡꯗꯣ ꯃꯩ ꯊꯥꯕꯤꯔꯣ ꯂꯥꯛꯑꯣ꯫ ꯂꯩꯁꯥ, ꯂꯥꯛꯑꯣ꯫" "ꯅꯪꯕꯨ ꯃꯤꯅꯨꯡꯁꯤ ꯂꯩꯇꯅ ꯍꯥꯠꯂꯤꯕ ꯃꯈꯣꯏꯗꯣ ꯑꯋꯥꯕ ꯇꯥꯕ ꯅꯪ ꯎꯅꯤꯡꯗꯕ꯭ꯔꯣ, ꯍꯥ?" ꯂꯩꯁꯥꯁꯨ ꯋꯥꯅ ꯀꯞꯆꯔꯤ꯫ ꯂꯩꯁꯥꯁꯨ ꯅꯨꯡꯉꯥꯏꯇꯕ ꯑꯃꯗꯤ ꯁꯥꯎꯅꯤꯡꯕ ꯄꯣꯛꯂꯛꯏ꯫ "ꯐꯠꯇ꯭ꯔꯕ ꯃꯈꯣꯏꯁꯨ ꯅꯃꯥꯡꯃꯛꯇꯗ ꯍꯥꯠꯀꯅꯤ ꯑꯩꯅ꯫ ꯉꯁꯤꯗꯤ ꯈꯪ, ꯗꯥ ꯄꯥꯔꯤ ꯑꯃꯗꯤ ꯅꯪ ꯏꯆꯝ ꯆꯝꯕ ꯊꯧꯗꯣꯛ ꯊꯣꯛꯇꯦ ꯍꯥꯏꯕ ꯈꯪ꯫ ꯁꯦ, ꯑꯩꯕꯨ ꯊꯥꯖꯧ꯫ ꯅꯪꯕꯨ ꯃꯁꯤꯒꯤ ꯐꯤꯕꯝꯗ ꯌꯧꯍꯟꯕ ꯃꯈꯣꯏ ꯄꯨꯝꯕ ꯂꯦꯝꯅ ꯑꯝꯇ ꯊꯥꯔꯣꯏ꯫ ꯃꯁꯦ ꯑꯩꯒꯤ ꯋꯥꯁꯛꯅꯤ꯫" "ꯂꯩꯁꯥ꯫" "ꯊꯥꯔꯣꯏ, ꯑꯃꯠꯇ ꯂꯦꯝꯅ ꯊꯥꯔꯣꯏ꯫ ꯅꯪꯒꯤ ꯍꯥꯠꯐꯝꯗꯨꯃꯛꯇꯗ ꯑꯩꯅ ꯍꯥꯠꯀꯅꯤ꯫ ꯅꯈꯨꯠ ꯄꯦꯟꯅ ꯂꯃꯟ ꯈꯨꯝꯍꯟꯒꯅꯤ꯫ ꯃꯇꯝꯗꯨ ꯐꯥꯎ ꯌꯧꯗ꯭ꯔꯤꯐꯥꯎ ꯅꯪꯕꯨ ꯏꯅꯥꯛꯇꯒꯤ ꯀꯩꯗꯧꯅꯨꯡꯗꯁꯨ ꯂꯥꯞꯍꯜꯂꯣꯏ꯫" ꯂꯩꯁꯥ ꯃꯄꯤ ꯇꯩꯊꯣꯛꯇꯨꯅ ꯁꯥꯎꯅ ꯍꯥꯏꯔꯛꯏ, "ꯐꯠꯇ꯭ꯔꯕ ꯁꯥꯒꯤ ꯂꯤꯆꯠ ꯆꯠꯄ ꯃꯍꯥꯛꯄꯨ ꯄꯔꯥ ꯇꯝꯗꯅ ꯇꯣꯛꯑꯣꯏ꯫" ꯆꯅꯨ ꯅꯤꯡꯉꯝꯗꯅ, "ꯃꯍꯥꯛꯁꯨ ꯃꯤꯅꯤꯀꯣ, ꯊꯃꯣꯏ ꯄꯥꯜꯂꯤꯕ꯫ ꯑꯩꯅ ꯀꯔꯤ ꯂꯥꯜꯂꯨꯕꯅꯅꯣ?" ꯖꯣꯏ ꯆꯪꯂꯛꯄꯗ ꯃꯥꯡꯂꯦ ꯀꯞꯇꯨꯅ ꯂꯩꯔꯝꯃꯤ꯫ "ꯃꯥꯡꯂꯦ, ꯇꯣꯛꯂꯣꯁꯦ꯫" "ꯀꯔꯝꯅ ꯇꯣꯛꯂꯣ ꯍꯥꯏꯕꯅꯣ ꯃꯣꯏ ꯕꯕꯥ? ꯑꯩꯒꯤ ꯏꯆꯥꯗꯨꯕꯨ ꯃꯈꯣꯏꯅ, ꯏꯆꯥꯗꯨꯅ ꯃꯇꯝꯗꯨꯗ ꯑꯣꯏꯔꯝꯒꯗꯕ ꯐꯤꯕꯝꯗꯣ꯫" "ꯍꯩ, ꯂꯩꯁꯥ ꯇꯥꯅꯤꯅꯦ, ꯇꯣꯛꯑꯣꯃꯤ ꯅꯪꯕꯨ꯫" ꯃꯥꯡꯂꯦꯗꯣ ꯍꯤꯛ ꯍꯤꯛ ꯀꯞꯆꯩ꯫ "ꯄꯦꯜꯂꯨ, ꯅꯈꯣꯏ ꯄꯨꯝꯕ ꯄꯦꯜꯂꯨ꯫ ꯍꯦ ꯏꯁꯣꯔ, ꯄꯦꯜꯂꯕ ꯅꯠꯇ꯭ꯔꯥ ꯅꯈꯣꯏꯁꯨ?" ꯍꯥꯏꯖꯕꯒꯤ ꯋꯥꯅꯤ, ꯃꯥꯡꯂꯦ ꯑꯃꯗꯤ ꯖꯣꯏ ꯇꯨꯃꯤꯟꯅ ꯂꯣꯟꯅ ꯀꯞꯆꯩ꯫ ꯂꯩꯁꯥꯁꯨ ꯈꯥꯡꯕ ꯉꯝꯗ ꯃꯊꯛꯇ ꯀꯥꯔꯛꯇꯨꯅ ꯍꯦꯛ ꯐꯝꯊꯕꯒ ꯊꯧꯕꯒꯤ ꯀꯣꯜ ꯂꯥꯛꯏ꯫